ꯊꯛꯂꯕ ꯏꯄꯥꯛꯇꯨꯗ꯫ ꯋꯥꯔꯤ ꯑꯁꯤꯕꯨ ꯈꯨꯠ ꯊꯥꯕꯤꯔꯛꯄ ꯔꯥꯏꯇꯔ ꯋꯥꯀꯤꯝ ꯐꯨꯟꯗ꯭ꯔꯩ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯃꯠꯇꯒ ꯃꯔꯤ ꯂꯩꯅꯖꯗꯦ꯫ ꯋꯥꯔꯤ ꯑꯁꯤ ꯔꯥꯏꯇꯔꯒꯤ ꯋꯥꯈꯜꯒꯤ ꯀꯜꯄꯅꯥꯅ ꯁꯥꯒꯠꯆꯗꯨꯅ ꯏꯖꯕ ꯋꯥꯔꯤ ꯑꯃꯈꯛꯅꯤ꯫ ꯂꯩꯖꯔꯤ ꯔꯥꯏꯇꯔ ꯋꯥꯀꯤꯝ ꯐꯨꯟꯗ꯭ꯔꯩꯒꯤ ꯄꯥꯛꯂꯕ ꯏꯄꯥꯛꯇꯨꯗ꯫ ꯑꯣꯏꯖꯕ ꯊꯤꯔꯤꯕ, ꯑꯍꯦꯟꯕ ꯄꯥꯝꯂꯤꯕ ꯅꯨꯡꯁꯤꯕꯗꯨꯅꯗꯤ ꯐꯪꯂꯣꯏ ꯊꯃꯣꯏꯒꯤ ꯑꯁꯦꯡꯕ ꯅꯨꯡꯁꯤꯕ꯫ ꯑꯁꯦꯡꯕ ꯅꯨꯡꯁꯤꯕ ꯍꯥꯏꯕꯁꯤꯗꯤ ꯅꯨꯡꯁꯤꯕ ꯄꯨꯝꯅꯃꯛꯇꯒꯤ ꯈ꯭ꯋꯥꯏꯗꯒꯤ ꯇꯣꯞ ꯇꯣꯞꯄꯅꯤ꯫ ꯋꯥꯉꯥꯡꯗ ꯁꯉꯥꯡꯗ, ꯃꯤꯠꯌꯦꯡꯗ ꯅꯥꯌꯦꯡꯗ ꯑꯃꯗꯤ ꯃꯥꯅ ꯎꯠꯂꯤꯕ ꯃꯑꯣꯡ ꯃꯇꯧꯗꯨꯅ ꯑꯗꯨꯝ ꯂꯦꯞꯈ꯭ꯔꯗꯕꯅꯤ꯫ ꯃꯗꯨ ꯈꯪꯗꯅ ꯆꯠꯈꯤꯕ ꯃꯤꯗꯣ ꯑꯃꯨꯛ ꯍꯟꯅ ꯐꯪꯂꯔꯣꯏꯗꯕꯅꯤ ꯊꯃꯣꯏꯒꯤ ꯑꯁꯦꯡꯕ ꯅꯨꯡꯁꯤꯕ꯫ ꯅꯨꯃꯤꯗꯥꯡꯒꯤ ꯃꯇꯝꯅꯤ, ꯄꯨꯡ 9:30 ꯇꯥꯔꯛꯄ ꯑꯗꯨꯋꯥꯏꯗꯅꯤ꯫ ꯋꯤꯜꯕꯔ ꯕꯦꯜꯀꯣꯅꯤ ꯑꯗꯨꯗ ꯊꯣꯛꯂꯛꯇꯨꯅ ꯃꯃꯥꯟꯅꯕ ꯏꯔꯦꯜꯒ ꯐꯣꯟꯗ ꯋꯥꯔꯤ ꯁꯥꯟꯅꯔꯤ꯫ ꯋꯤꯜꯕꯔ: ꯈꯪꯗꯦ ꯚꯥꯏ, ꯃꯥꯅ ꯍꯟꯖꯤꯟ ꯍꯟꯖꯤꯟ ꯃꯥꯏꯗ ꯈꯨꯄꯥꯛꯅ ꯊꯥꯔꯕꯁꯨ, ꯑꯊꯤꯕ ꯋꯥꯍꯩꯅ ꯍꯟꯖꯤꯟ ꯍꯟꯖꯤꯟ ꯆꯩꯔꯕꯁꯨ, ꯑꯩꯗꯤ ꯃꯥꯕꯨ ꯅꯨꯡꯁꯤ꯫ ꯅꯨꯡꯁꯤꯗꯨꯅꯇꯁꯨ ꯂꯥꯛꯈꯤꯕꯅꯤ꯫ ꯑꯩꯒꯤ ꯄꯨꯟꯁꯤꯁꯤꯅ ꯂꯩꯔꯤꯃꯈꯩ ꯃꯥꯇꯕꯨ ꯅꯨꯡꯁꯤꯈꯤꯅꯤ꯫ ꯏꯔꯦꯜꯅ: ꯚꯥꯏ, ꯑꯩꯁꯨ ꯈꯪꯗꯕ ꯅꯠꯇꯦ ꯅꯪꯒꯤ ꯊꯃꯣꯏꯗ ꯐꯥꯎꯔꯤꯕ ꯊꯃꯣꯏꯒꯤ ꯏꯍꯨꯜꯗꯣ꯫ ꯑꯗꯨꯕꯨ ꯅꯪꯅ ꯃꯥꯕꯨ ꯐꯅ ꯅꯨꯡꯁꯤꯔꯕꯁꯨ ꯃꯥꯅꯗꯤ ꯅꯪꯕꯨ ꯅꯨꯡꯁꯤꯌꯨ ꯌꯥꯗ꯭ꯔꯦ꯫ ꯑꯗꯣ ꯚꯥꯏ, ꯑꯩꯅ ꯁꯨꯝ ꯈꯟꯖꯕ ꯑꯃꯗꯤ ꯂꯩ꯫ ꯍꯌꯦꯡꯒꯤ ꯅꯨꯃꯤꯠꯁꯤꯗꯗꯤ ꯅꯪꯒꯤ ꯅꯨꯡꯁꯤꯕꯗꯣ ꯃꯥꯅ ꯁꯣꯏꯗꯅ ꯍꯔꯥꯎ ꯍꯔꯥꯎꯅ ꯌꯥꯔꯛꯀꯅꯤ꯫ ꯃꯁꯤ ꯑꯩꯒꯤ ꯊꯥꯖꯕꯅꯤ꯫ ꯋꯤꯜꯕꯔ: ꯚꯥꯏ, ꯃꯥꯅ ꯅꯨꯡꯁꯤꯕ ꯉꯝꯗ꯭ꯔꯕ ꯑꯩꯁꯤꯕꯨ ꯀꯃꯥꯏꯅ ꯃꯥꯅ ꯍꯔꯥꯎ ꯍꯔꯥꯎ ꯌꯥꯔꯛꯇꯣꯏꯅꯣꯗ? ꯑꯩ ꯊꯥꯖꯗꯦ ꯚꯥꯏ, ꯑꯩ ꯊꯥꯖꯗꯦ꯫ ꯏꯔꯦꯜ: ꯚꯥꯏ, ꯍꯌꯦꯡꯁꯦ ꯄ꯭ꯔꯄꯣꯁ ꯗꯦꯅꯤ꯫ ꯑꯗꯨꯅꯅꯦ ꯑꯩꯅ ꯍꯥꯏꯔꯤꯕꯁꯦ꯫ ꯀꯩꯁꯨ ꯈꯜꯂꯨꯅꯨꯁꯦ꯫ ꯍꯌꯦꯡꯗꯤ ꯄ꯭ꯔꯄꯣꯁ ꯗꯦꯁꯨ ꯑꯣꯏꯕꯅꯤꯅꯅꯦ, ꯃꯥ ꯁꯣꯏꯗꯅ ꯌꯥꯔꯛꯀꯅꯤ꯫ ꯃꯁꯤ ꯑꯩꯒꯤ ꯊꯥꯖꯕꯅꯤ꯫ ꯋꯤꯜꯕꯔ ꯍꯧꯖꯤꯛꯇꯗ ꯃꯣꯃꯣꯟ ꯅꯣꯛꯂꯛꯏ꯫ ꯑꯗꯨꯒ ꯁꯣꯔ ꯃꯄꯤ ꯑꯃ ꯍꯣꯟꯗꯣꯛꯂꯒ ꯇꯞꯅ ꯑꯃꯨꯛ ꯍꯥꯏꯔꯛꯏ꯫ ꯍꯌꯦꯡꯁꯤꯕꯨ ꯄ꯭ꯔꯄꯣꯁ ꯗꯦꯅꯤ ꯍꯥꯏꯕ꯫ ꯚꯥꯏ, thank you, thank you. ꯚꯥꯏ, ꯑꯩꯗꯤ ꯃꯥꯒꯤ ꯋꯥꯈꯜꯗ ꯇꯥꯎꯔꯤꯉꯩ ꯍꯌꯦꯡꯁꯦ ꯄ꯭ꯔꯄꯣꯁ ꯗꯦꯅꯤ ꯍꯥꯏꯕ ꯂꯣꯏꯅ ꯀꯥꯎꯔꯦ꯫ ꯑꯗꯣ ꯚꯥꯏ, ꯏꯃꯥꯅ ꯀꯧꯔ ꯃꯥꯜꯂꯦ꯫ ꯊꯝꯂꯒꯦꯀꯣ ꯑꯩ꯫ ꯍꯌꯦꯡ ꯀꯣꯂꯦꯖꯇ ꯑꯃꯨꯛ ꯊꯦꯡꯅꯔꯁꯤꯀꯣ꯫ ꯑꯁꯤ ꯍꯥꯏꯗꯨꯅ ꯑꯅꯤ ꯑꯗꯨ ꯐꯣꯟ ꯑꯗꯨ ꯐꯠ ꯐꯠ ꯊꯝꯅꯈ꯭ꯔꯦ꯫ ꯁꯣꯝꯗ ꯏꯔꯦꯟ ꯁꯣꯐꯥꯗꯨꯗ ꯐꯝꯗꯨꯅ ꯃꯆꯤꯟꯗ ꯃꯨꯔꯨꯝ ꯃꯨꯔꯨꯝ ꯁꯣꯜꯂꯛꯏ꯫ ꯃꯩꯅꯧꯕꯤ, ꯑꯩꯁꯨ ꯈꯪꯗꯕ ꯅꯠꯇꯦ ꯅꯪꯅꯕꯨ ꯊꯃꯣꯏ ꯁꯦꯡꯅ ꯅꯨꯡꯁꯤ ꯍꯥꯏꯕ꯫ ꯑꯗꯨꯕꯨ ꯑꯩꯅ ꯅꯨꯄꯥ ꯊꯣꯛꯄ ꯉꯝꯗꯕꯅ ꯏꯆꯜꯁꯤꯅ ꯅꯨꯡꯁꯤ ꯐꯣꯡꯗꯣꯛꯄ ꯉꯝꯈꯤꯗꯕꯅꯤ꯫ ꯃꯗꯨꯒꯤꯗꯃꯛꯇ ꯅꯪ ꯑꯩꯕꯨ ꯋꯥꯔꯧꯒꯅꯨꯀꯣ꯫ ꯍꯌꯦꯡꯗꯤ ꯄ꯭ꯔꯄꯣꯁ ꯗꯦꯅꯤ꯫ ꯄ꯭ꯔꯄꯣꯁ ꯗꯦꯁꯤꯒ ꯃꯔꯤ ꯂꯩꯅꯅ ꯍꯥꯏꯍꯧꯔꯒꯦ, ꯑꯩꯒꯤ ꯊꯃꯣꯏꯗ ꯐꯨꯝꯗꯨꯅ ꯊꯝꯂꯤꯕ ꯅꯪꯒꯤ ꯅꯨꯡꯁꯤꯕꯁꯦ꯫ ꯑꯁꯤ ꯈꯟꯗꯨꯅ ꯃꯥꯏꯊꯣꯡ ꯃꯀꯥ ꯂꯥꯝꯅ ꯃꯣꯃꯣꯟ ꯃꯤꯅꯣꯛ ꯇꯝꯂꯤ꯫ ꯁꯣꯝꯗꯁꯨ ꯋꯤꯜꯕꯤꯌꯔ ꯇꯨꯝꯒꯅꯤ ꯆꯥꯒꯅꯤ ꯈꯪꯗ ꯕꯦꯜꯀꯣꯅꯤꯗꯨꯒꯤ ꯃꯌꯥ ꯑꯣꯏꯔꯞꯅ ꯊꯥꯔꯤꯕ ꯁꯣꯐꯥꯗꯨꯗ ꯇꯞꯅ ꯐꯝꯊꯔꯛꯏ꯫ ꯑꯗꯨꯒ ꯅꯥꯀꯟ ꯑꯣꯏꯔꯞꯅ ꯂꯩꯔꯤꯕ ꯇꯦꯕꯜ ꯑꯗꯨꯗ ꯃꯤꯠꯌꯦꯡ ꯊꯝꯂꯛꯏ꯫ ꯇꯦꯕꯜ ꯑꯗꯨꯒꯤ ꯃꯊꯛꯇ ꯊꯝꯂꯤꯕ ꯄꯦꯟ ꯑꯃꯗꯤ ꯅꯨꯡꯁꯤꯕꯤ ꯗꯥꯏꯔꯤ ꯑꯗꯨ ꯇꯞꯅ ꯂꯧꯊꯣꯛꯇꯨꯅ ꯁꯣꯔ ꯃꯄꯤ ꯑꯃ ꯍꯣꯟꯗꯣꯛꯂꯛꯏ꯫ ꯑꯗꯨꯒ ꯅꯨꯡꯁꯤꯕꯤ ꯗꯥꯏꯔꯤ ꯑꯗꯨ ꯇꯞꯅ ꯂꯧꯈꯠꯇꯨꯅ ꯄꯨꯛꯅꯤꯡ ꯆꯪꯅ ꯀꯔꯤꯅꯣ ꯈꯔ ꯏꯅꯕ ꯀꯟꯅ ꯍꯣꯠꯅꯔꯤ꯫ ꯃꯥꯏꯊꯣꯡꯗꯁꯨ ꯍꯔꯥꯎꯕꯒꯤ ꯃꯃꯤꯅꯤ ꯇꯥꯔꯤꯕꯗꯨ꯫ ꯃꯃꯥꯡꯒꯤ ꯊꯧꯗꯣꯛ ꯀꯌꯥ ꯑꯃꯁꯨ ꯃꯤꯠꯃꯥꯡꯗ ꯁꯪꯁꯪ ꯎꯔꯛꯑꯝꯃꯤ꯫ 2012, ꯖꯨꯂꯥꯏ 25, ꯃꯟꯗꯦ ꯅꯨꯃꯤꯠꯇꯅꯤ꯫ ꯅꯨꯃꯤꯠ ꯑꯁꯤꯗꯅꯤ ꯁꯛꯈꯪꯗꯕꯤ ꯂꯝꯂꯥꯟꯕꯤ ꯃꯍꯥꯛꯇꯨꯒ ꯑꯍꯥꯟꯕ ꯊꯦꯡꯅꯈꯤꯕ꯫ ꯕꯦꯜ ꯇꯥꯔꯝꯃꯅꯤ ꯍꯥꯏꯕꯒꯤ ꯑꯀꯤꯕꯁꯨ ꯐꯥꯎꯗ ꯕꯦꯒꯇꯨꯅ ꯃꯈꯨꯠ ꯁꯥꯒꯟ ꯅꯥꯃꯇꯪꯗ ꯌꯥꯟꯗꯨꯅ ꯃꯌꯥꯗ ꯆ꯭ꯋꯤꯡꯒꯝ ꯑꯃ ꯆꯞ ꯆꯞ ꯁꯥꯏꯗꯨꯅ ꯌꯥꯝ ꯂꯦꯝꯖꯅ ꯀ꯭ꯂꯥꯁ ꯇꯝꯅ ꯆꯪꯂꯛꯏ꯫ ꯂꯥꯛꯂꯤꯕꯤ ꯁꯛꯍꯦꯟꯕꯤ ꯑꯁꯤ ꯃꯁꯛ ꯐꯖꯩ, ꯃꯤ ꯋꯥꯡꯉꯤ, ꯃꯃꯤꯠ ꯂꯥꯎꯏ, ꯅꯥꯇꯣꯟꯗꯤ ꯄꯤꯛꯇꯛ ꯇꯧꯔꯒ ꯇꯨꯝꯃꯤ꯫ ꯌꯦꯠ ꯊꯪꯕ ꯈꯖꯥꯏꯗ ꯔꯥꯁꯤ ꯂꯩꯕꯤ ꯁꯝꯕ꯭ꯔꯨ ꯑꯃꯁꯨ ꯄꯤꯛꯇꯛꯅ ꯊꯨꯡꯉꯤ꯫ ꯅꯣꯛꯄꯗ ꯃꯄꯥꯜ ꯅꯥꯏꯗꯦ꯫ ꯌꯦꯠ ꯊꯪꯕ ꯈꯨꯗꯥꯡꯗꯅ ꯁ꯭ꯀꯤꯟ ꯀꯂꯔꯒꯤ ꯘꯔꯤ ꯑꯃꯁꯨ ꯁꯤꯔꯤ꯫ ꯌꯥꯝꯅ ꯄꯛꯆꯩ, ꯆꯤꯡꯂꯦꯝꯅ ꯐꯖꯩ꯫ ꯑꯎꯕ ꯈꯨꯗꯤꯡꯅꯁꯨ ꯍꯥꯏꯅꯔꯤ ꯁꯣꯟꯅꯔꯤ, ꯂꯥꯏꯔꯦꯝꯕꯤ ꯊꯣꯛꯂꯛꯂꯦ ꯍꯥꯏꯗꯨꯅ꯫ ꯁꯤꯂꯩꯃꯥ, ꯁꯦꯛꯁꯟ Aꯒꯤ ꯐꯥꯔꯁ ꯁꯦꯃꯤꯁꯇꯔ ꯔꯣꯜ ꯅꯝꯕꯔ 2꯫ ꯁꯦꯛꯁꯟ Aꯒꯤ ꯑꯣꯏꯅ ꯔꯦꯡꯛ 2 ꯑꯁꯤ ꯃꯥꯒꯤ ꯔꯤꯖꯥꯕꯅꯤ꯫ ꯃꯁꯛ ꯃꯇꯧꯗ ꯃꯄꯥꯜ ꯅꯥꯏꯗꯕꯒꯨꯝ ꯂꯥꯏꯔꯤꯛꯇꯁꯨ ꯂꯝꯕꯥ ꯂꯩꯇꯦ꯫ ꯃꯥꯗ ꯅꯠꯇꯦ, ꯀꯅꯥꯅꯣ ꯃꯥꯅ ꯂꯥꯏꯔꯦꯝꯕꯤ ꯑꯁꯤꯕꯨ ꯅꯨꯡꯁꯤꯖꯕꯁꯤꯡꯒꯤ ꯃꯔꯛꯇꯒꯤ ꯃꯥꯁꯨ ꯑꯃꯅꯤ꯫ ꯋꯤꯜꯕꯤꯌꯔ, ꯁꯦꯛꯁꯟ Aꯒꯤ ꯐꯥꯔꯁ ꯁꯦꯃꯤꯁꯇꯔ ꯔꯣꯜ ꯅꯝꯕꯔ 1꯫ ꯂꯥꯏꯔꯦꯝꯕꯤ ꯑꯁꯤꯗ ꯉꯥꯎꯖꯕ ꯍꯦꯔꯣ ꯑꯁꯤꯁꯨ ꯂꯥꯏꯔꯦꯝꯕꯤ ꯑꯁꯤꯗꯒꯤ ꯇꯥꯗꯅ ꯃꯁꯛ ꯐꯖꯩ, ꯔꯥꯁꯤ ꯂꯩ, ꯃꯤ ꯋꯥꯡꯉꯤ, ꯃꯃꯤꯠ ꯂꯥꯎꯏ, ꯁꯦꯠꯇꯣꯔꯛꯄꯗ ꯇꯥꯞ ꯇꯥꯞ ꯅꯞꯄꯤ, ꯌꯥꯝ ꯂꯦꯝꯖꯩ, ꯌꯦꯡꯕꯒꯤ ꯄꯦꯟꯅꯥꯏꯗꯦ꯫ ꯁꯦꯛꯁꯟ Aꯒꯤ ꯀ꯭ꯂꯥꯁꯇꯨꯒꯤ ꯑꯣꯏꯅ 50 ꯑꯁꯤ ꯃꯉꯣꯟꯗ ꯉꯥꯎꯗꯕ ꯅꯨꯄꯤ ꯑꯃꯠꯇ ꯂꯩꯇꯦ꯫ ꯃꯁꯛꯇ ꯅꯠꯇ ꯂꯥꯏꯔꯤꯛꯁꯨ ꯂꯝꯕꯥ ꯂꯩꯇꯦ꯫ ꯔꯦꯡꯛ 1 ꯑꯁꯤ ꯃꯥꯒꯤ ꯔꯤꯖꯥꯕꯅꯤ꯫ ꯍꯦꯔꯣ ꯍꯦꯔꯣꯅꯤꯅ ꯑꯅꯤꯗꯨ ꯌꯥꯝ ꯂꯦꯝꯖꯅ ꯃꯣꯡ ꯍꯥꯗ ꯀ꯭ꯂꯥꯁꯇꯨꯗ ꯆꯪꯃꯤꯟꯅꯔꯛꯏ꯫ ꯂꯣꯏꯔꯦ ꯑꯃꯨꯛꯇꯣꯏꯕ, ꯀ꯭ꯂꯥꯁꯇꯨꯒꯤ ꯂꯩꯁꯥꯕꯤꯈꯩ ꯑꯗꯨ ꯍꯦꯔꯣ ꯑꯁꯤꯅ ꯆꯪꯂꯛꯄꯒ ꯐꯥꯁꯨ ꯐꯥꯗꯕ ꯃꯁꯝ ꯑꯗꯨ ꯄꯪꯁꯦꯝꯗ ꯁꯦꯝꯖꯤꯟꯅꯔꯤ꯫ ꯑꯗꯨꯕꯨ ꯌꯦꯡꯕꯤꯔꯛꯀꯗꯕ ꯍꯦꯔꯣꯗꯨꯅꯗꯤ ꯍꯟꯅ ꯐꯥꯎꯕ ꯌꯦꯡꯕꯤꯔꯝꯗ ꯆꯨꯝꯗ꯭ꯔꯤꯡ ꯆꯪꯂꯛꯇꯨꯅ ꯐꯥꯔꯁ ꯕꯦꯟꯆꯀꯤ ꯀꯣꯔꯅꯔ ꯑꯗꯨꯗ ꯇꯨꯃꯤꯟꯅ ꯆꯪꯂꯛꯇꯨꯅ ꯐꯝꯈ꯭ꯔꯤ꯫ ꯍꯦꯔꯣꯅꯤꯗꯨꯁꯨ ꯀꯅꯥꯗꯁꯨ ꯌꯦꯡꯂꯝꯗ ꯁꯦꯀꯦꯟ ꯕꯦꯟꯆꯀꯤ ꯀꯣꯔꯅꯔ ꯑꯣꯏꯔꯞꯅ ꯇꯨꯃꯤꯟꯅ ꯐꯝꯈ꯭ꯔꯤ꯫ ꯌꯦꯡꯖꯔꯤ ꯍꯦꯔꯣ ꯃꯥꯅꯗꯤ ꯂꯣꯟꯅ ꯂꯣꯟꯅ꯫ ꯋꯤꯜꯕꯤꯌꯔ ꯃꯈꯨꯠ ꯑꯅꯤꯗꯨ ꯄꯨꯟꯗꯨꯅ ꯅꯣꯛꯃꯤ ꯅꯣꯛꯃꯤ ꯇꯧꯗꯨꯅ ꯃꯤꯐꯝ ꯍꯣꯡꯗ ꯌꯦꯡꯖꯔꯤ꯫ ꯁꯨꯃꯠꯄꯤ ꯃꯥꯇꯕꯨ ꯑꯃꯨꯛꯁꯨ ꯑꯁꯨꯝꯅꯁꯨ ꯈꯟꯖꯔꯤ꯫ ꯉꯁꯤ ꯑꯩꯒꯤ ꯊꯃꯣꯏꯗ ꯐꯥꯎꯔꯛꯂꯤꯕ ꯊꯃꯣꯏꯒꯤ ꯏꯍꯨꯜꯁꯦ, ꯁꯨꯃꯠꯄꯤ, ꯅꯪꯒꯤ ꯁꯛꯇꯝꯕꯨ ꯎꯔꯨꯕꯗꯒꯤ ꯐꯥꯖꯤꯟꯕ ꯉꯝꯗ, ꯊꯦꯝꯖꯤꯟꯕ ꯉꯝꯗ ꯆꯣꯡꯂꯛꯄꯅꯤ ꯑꯩꯒꯤ ꯊꯃꯣꯏꯒꯤ ꯏꯍꯨꯜꯁꯦ꯫ ꯌꯦꯡꯅꯤꯡꯉꯦ ꯅꯤꯡꯊꯤꯕꯤ ꯅꯪꯇꯕꯨ꯫ ꯎꯕꯤꯈ꯭ꯔꯦ ꯁꯛꯈꯪꯗ ꯂꯝꯂꯥꯟꯕꯤ, ꯅꯪꯅ ꯏꯆꯝ ꯆꯝꯅ ꯂꯩꯖꯔꯝꯕ ꯄꯥꯈꯪ ꯑꯩꯒꯤ ꯊꯃꯣꯏꯕꯨ ꯏꯁꯥ ꯈꯪꯗ ꯀꯔꯤꯒꯤ ꯑꯗꯨꯛ ꯃꯒꯨꯟ ꯂꯩꯅ ꯍꯨꯕꯤꯈꯤꯕꯅꯣ? ꯍꯥꯏ, ꯅꯪꯗꯤ ꯂꯥꯏꯔꯦꯝꯕꯤꯅꯤ, ꯂꯥꯏꯔꯦꯝꯕꯤ, ꯑꯩꯒꯤ ꯊꯃꯣꯏꯒꯤ ꯂꯥꯏꯔꯦꯝꯕꯤ꯫ ꯑꯁꯨꯝꯅ ꯉꯥꯏꯍꯥꯛ ꯈꯜꯂꯕ ꯃꯇꯨꯡ, ꯑꯣꯖꯥ ꯑꯃ ꯆꯪꯂꯛꯇꯨꯅ ꯔꯣꯜ ꯀꯣꯜ ꯀꯧꯔꯕ ꯃꯇꯨꯡ, ꯀ꯭ꯂꯥꯁꯁꯨ ꯃꯊꯪ ꯃꯊꯪ ꯇꯧꯕ ꯂꯣꯏꯔꯗꯨꯅ ꯁꯨꯇꯤꯒꯤ ꯃꯇꯝ ꯑꯣꯏꯔꯦ꯫ ꯀꯣꯂꯦꯖꯇꯨꯒꯤ ꯒꯦꯠꯇꯅꯤ꯫ ꯁꯤꯂꯩꯃ ꯑꯃꯗꯤ ꯃꯥꯒꯤ ꯃꯃꯥꯟꯅꯕꯤ ꯑꯅꯤꯗꯨ ꯃꯣꯡꯍꯥꯗ ꯂꯝꯕꯤꯗꯨꯒꯤ ꯆꯤꯗꯥꯏꯗ ꯂꯦꯞꯇꯨꯅ ꯋꯥꯔꯤ ꯁꯥꯟꯅꯔꯤ꯫ ꯈꯪꯍꯧꯗꯦ, ꯃꯇꯨꯡꯂꯣꯝꯗꯒꯤ ꯅꯨꯄꯥ ꯑꯃꯅ ꯊꯦꯡꯖꯤꯜꯂꯛꯈꯤꯕ꯫ ꯁꯥꯐꯨ ꯀꯟꯅ ꯊꯦꯡꯖꯤꯜꯂꯛꯄ ꯑꯣꯏꯁꯤꯜꯂꯛꯄ ꯑꯣꯏꯕꯅ ꯁꯤꯂꯩꯃ ꯂꯩꯃꯥꯏꯗꯨꯗ ꯈꯪꯇꯨ ꯇꯨꯁꯤꯜꯂꯤ꯫ ꯃꯈꯨꯠꯇ ꯄꯥꯏꯕ ꯄꯦꯄꯔ ꯈꯔꯗꯨꯁꯨ ꯂꯩꯃꯥꯏꯗꯨꯗ ꯆꯣꯏꯊꯣꯛꯈ꯭ꯔꯦ꯫ ꯃꯃꯥꯟꯅꯕꯤ ꯃꯥꯏꯉꯧꯕꯤꯁꯨ ꯀꯔꯤꯅꯣ ꯈꯟꯅ ꯃꯇꯨꯡ ꯐꯠ ꯑꯣꯟꯊꯣꯔꯛꯇꯨꯅ ꯉꯥꯛꯆꯥꯟꯅꯅ ꯇꯨꯃꯤꯟꯅ ꯌꯦꯡꯗꯨꯅ ꯂꯩꯈ꯭ꯔꯦ꯫ ꯁꯤꯂꯩꯃꯁꯨ ꯐꯨꯛ ꯍꯧꯒꯠꯇꯨꯅ ꯈꯔ ꯁꯥꯎꯔꯞꯅ ꯈꯣꯟꯖꯦꯜ ꯀꯜꯂꯞ ꯇꯧꯗꯨꯅ ꯅꯨꯄꯥ ꯃꯉꯣꯟꯗ ꯍꯥꯏꯔꯛꯂꯝꯃꯤ꯫ "ꯍꯦ, ꯅꯃꯤꯠꯇꯨꯕꯨ ꯎꯗ꯭ꯔꯣ? ꯂꯝꯕꯤ ꯆꯠꯄꯕꯨ ꯆꯔꯥ ꯆꯔꯥ ꯆꯠꯄ꯭ꯔꯣ?" ꯍꯥꯏꯔꯤꯗꯨ ꯇꯥꯕꯤꯄꯣꯠ ꯅꯠꯇꯦ꯫ ꯃꯤꯐꯝ ꯃꯑꯣꯡꯗ ꯁꯣꯔ ꯍꯣꯟꯒꯅꯤ ꯈꯪꯗ ꯌꯦꯡꯖꯔꯤ꯫ ꯑꯗꯨꯃꯛ ꯅꯨꯄꯥ ꯃꯍꯥꯛꯇꯨ ꯑꯗꯨꯝ ꯃꯨꯟꯅ ꯌꯦꯡꯂꯛꯄ ꯑꯗꯨꯗ ꯅꯨꯄꯥ ꯃꯥꯒꯤ ꯃꯤꯠꯌꯦꯡꯗꯨꯗ ꯍꯟꯗꯛꯁꯨ ꯁꯤꯂꯩꯃ ꯈꯔ ꯁꯥꯎꯅ ꯋꯥ ꯃꯈꯥ ꯑꯃꯨꯛ ꯇꯥꯔꯛꯂꯝꯃꯤ꯫ "ꯏꯁ, ꯀꯔꯤ ꯃꯤꯠꯌꯦꯡꯅꯣ ꯁꯤꯅ? ꯑꯣꯏ, ꯅꯅꯥꯗꯣ ꯇꯥꯗ꯭ꯔꯣ? ꯅꯠꯇꯦ, ꯅꯪꯕꯨ ꯉꯥꯎꯕ꯭ꯔꯣ? ꯍꯥ? ꯅꯪ ꯉꯥꯎꯕ꯭ꯔꯣ ꯍꯥꯏꯕ?" ꯈꯣꯟꯖꯦꯜ ꯀꯜꯂꯞ ꯍꯥꯏꯔꯛꯄ ꯑꯣꯏꯕꯅ ꯃꯤꯐꯝ ꯍꯣꯡꯗ ꯌꯦꯡꯗꯨꯅ ꯂꯩꯔꯝꯕ ꯅꯨꯄꯥ ꯑꯗꯨ ꯈꯪꯄ꯭ꯔꯦꯛ ꯈꯪꯉꯤ꯫ ꯑꯗꯨꯒ ꯂꯠꯂ ꯇꯧꯅ ꯍꯥꯏꯔꯛꯑꯝꯃꯤ꯫ "ꯍꯥ? ꯁꯣꯔꯤ꯫" ꯑꯁꯤ ꯍꯥꯏꯗꯨꯅ ꯑꯃꯨꯛꯁꯨ ꯅꯣꯛꯐꯦꯠ ꯇꯧꯅ ꯌꯦꯡꯂꯤ꯫ ꯅꯨꯄꯤ ꯃꯥꯗꯤ ꯁꯥꯎꯅꯤꯡꯕꯅ ꯃꯩ ꯍꯧꯈ꯭ꯔꯦ꯫ ꯃꯃꯤꯠ ꯃꯅꯥ ꯆꯞ ꯌꯨꯡꯈꯩ ꯍꯥꯏꯐꯦꯠ ꯌꯦꯡꯗꯨꯅ ꯍꯥꯏꯔꯛꯑꯝꯃꯤ꯫ "ꯂꯝꯕꯤ ꯆꯠꯄꯗ ꯈꯔ ꯈꯔ ꯌꯦꯡꯉꯒ ꯆꯠꯄꯤꯌꯨ꯫ ꯑꯌꯣꯛ ꯉꯥ ꯁꯥꯗꯅ ꯉꯁꯥꯏꯗꯒꯤ ꯆꯥꯔ ꯆꯥꯔꯒ꯫" ꯈꯪꯉꯤ ꯅꯨꯄꯥ ꯃꯍꯥꯛꯁꯨ ꯁꯥꯎꯔꯦ ꯍꯥꯏꯕ꯫ ꯑꯗꯨꯅ ꯑꯃꯨꯛ ꯍꯥꯏꯔꯛꯂꯝꯃꯤ꯫ "ꯀꯩ ꯃꯤꯡ ꯀꯧꯒꯦ? ꯀꯥꯏꯗꯒꯤꯅꯣ?" ꯁꯤꯂꯩꯃ ꯃꯃꯤꯠ ꯑꯗꯨ ꯈꯥꯅ ꯌꯦꯡꯂꯛꯏ꯫ ꯍꯪꯂꯛꯂꯤꯕꯗꯨ ꯀꯔꯤꯁꯨ ꯊꯧꯁꯥꯗ ꯒ꯭ꯔꯨꯡ ꯒ꯭ꯔꯨꯡ ꯆꯠꯈꯤ ꯁꯦꯝ ꯁꯥꯔꯤꯉꯩ꯫ ꯃꯃꯥꯟꯅꯕꯤ ꯃꯥꯏꯉꯧꯕꯤꯅ ꯑꯣꯏꯅ ꯈꯨꯝꯂꯛꯑꯝꯃꯤ꯫ "ꯃꯤꯡꯕꯨꯗꯤ ꯁꯤꯂꯩꯃ ꯀꯧꯕꯅꯤ꯫ ꯗꯗꯥꯈꯣꯏꯒꯤꯗꯤ?" ꯋꯥꯗꯨ ꯍꯥꯏꯒꯦ ꯇꯧꯔꯤꯉꯩ ꯀꯗꯣꯝꯗꯒꯤꯅꯣ ꯈꯪꯗꯦ, ꯃꯃꯥꯟꯅꯕ ꯏꯔꯦꯜꯁꯨ ꯋꯥꯗꯨ ꯐꯠ ꯊꯨꯅ ꯅꯣꯛꯃꯤ ꯅꯣꯛꯃꯤ ꯇꯧꯗꯨꯅ ꯍꯥꯏꯔꯛꯂꯝꯃꯤ꯫ "ꯅꯪꯒꯤꯗꯤ?" ꯃꯥꯏꯉꯧꯕꯤ ꯅꯣꯛꯂꯒ, ꯑꯩꯒꯤꯅ ꯃꯩꯉꯧꯕꯤ, ꯁꯣꯝꯗꯤ?" "ꯏꯔꯦꯜ ꯀꯧꯖꯩ, ꯂꯩꯐꯝꯗꯤ?" "ꯊꯥꯡꯃꯩꯕꯟꯗꯒꯤꯅꯦ꯫" "ꯑꯣꯍꯣ, ꯑꯩꯈꯣꯏꯗꯤ ꯅ꯭ꯌꯨ ꯆꯦꯛꯀꯣꯟꯗꯒꯤꯅꯦ꯫ ꯌꯥꯝ ꯂꯥꯞꯅꯗꯦꯅꯦꯀꯣ꯫ ꯑꯗꯣ ꯚꯥꯏ, ꯁꯤꯒꯤ ꯃꯤꯡꯅ ꯋꯤꯜꯕꯤꯌꯔ꯫" ꯑꯅꯤꯗꯨ ꯉꯥꯏꯍꯥꯛ ꯋꯥꯔꯤ ꯁꯥꯟꯅꯔꯤꯉꯩ ꯁꯤꯂꯩꯃ ꯆꯪꯁꯤꯜꯂꯛꯇꯨꯅ ꯃꯃꯥꯟꯅꯕꯤ ꯃꯩꯉꯧꯕꯤꯒꯤ ꯃꯈꯨꯠ ꯑꯗꯨ ꯈꯨꯗꯥꯡ ꯑꯗꯨ ꯇꯥꯞ ꯄꯥꯏꯗꯨꯅ, "ꯆꯠꯁꯦ, ꯊꯦꯡꯈ꯭ꯔꯅꯤꯌꯦ꯫ ꯌꯨꯝꯗꯁꯨ ꯀꯅꯥꯝ ꯂꯩꯍꯧꯗꯦ꯫" ꯑꯁꯤ ꯍꯥꯏꯗꯨꯅ ꯑꯅꯤ ꯑꯗꯨ ꯒꯥꯔꯤ ꯃꯆꯥ ꯑꯗꯨ ꯊꯧꯗꯨꯅ ꯃꯌꯨꯝ ꯇꯝꯅ ꯆꯠꯈ꯭ꯔꯦ꯫ ꯋꯤꯜꯕꯤꯌꯔ ꯁꯤꯂꯩꯃꯕꯨ ꯌꯦꯡꯍꯧꯔꯤ, ꯑꯗꯨꯒ ꯃꯆꯤꯟꯗꯁꯨ ꯇꯞꯅ ꯁꯣꯟꯖꯔꯤ, "ꯁꯤꯂꯩꯃ, ꯅꯥꯏꯁꯅꯦ, ꯌꯥꯝ ꯐꯖꯩ, ꯌꯦꯡꯕꯒꯤ ꯄꯦꯟꯕꯁꯨ ꯅꯥꯏꯗꯦ꯫" ꯋꯤꯜꯕꯤꯌꯔꯅ ꯍꯥꯏꯔꯛꯂꯤꯕ ꯑꯗꯨ ꯃꯃꯥꯟꯅꯕ ꯏꯔꯦꯜꯁꯨ ꯇꯥꯔꯗꯨꯅ ꯅꯣꯛꯀ꯭ꯔꯦꯝ ꯍꯥꯏꯒ꯭ꯔꯦꯝꯅꯅ ꯍꯥꯏꯔꯛꯏ, "ꯑꯃꯁꯤꯗꯤ ꯅꯍꯥꯟꯗꯒꯤ ꯑꯩꯉꯣꯟꯗ ꯍꯣꯞꯀ ꯆꯥꯔꯤꯖꯥꯠꯅꯤꯅꯦ꯫ ꯌꯥꯏ, ꯌꯥꯏ, ꯑꯃꯁꯤꯁꯨ ꯌꯥꯏ ꯍꯥꯏꯁꯤꯅꯤ꯫ ꯑꯗꯣ ꯆꯠꯁꯤ, ꯑꯩꯈꯣꯏꯁꯨ ꯊꯦꯡꯈ꯭ꯔꯅꯤꯕ꯫" "ꯆꯠꯂꯁꯤ ꯚꯥꯏ꯫" ꯑꯁꯤ ꯍꯥꯏꯅꯗꯨꯅ ꯑꯅꯤꯗꯨꯁꯨ ꯆꯠꯈ꯭ꯔꯦ꯫ ꯃꯊꯪꯒꯤ ꯅꯨꯃꯤꯠꯅꯤ꯫ ꯍꯥꯟꯅꯒꯨꯝ ꯉꯁꯤꯁꯨ ꯀꯣꯂꯦꯖ ꯂꯥꯛꯇꯨꯅ ꯃꯁꯥ ꯃꯁꯥꯒꯤ ꯕꯦꯟꯆꯇꯨꯗ ꯐꯝꯅꯔꯤ꯫ ꯑꯣꯖꯥꯁꯨ ꯆꯪꯂꯛꯇꯨꯅ ꯀ꯭ꯂꯥꯁ ꯆꯠꯊꯔꯤ꯫ ꯁꯣꯝꯗ ꯋꯤꯜꯕꯔꯗꯨ ꯑꯣꯖꯥꯅ ꯇꯥꯛꯂꯤꯕ ꯄꯔꯥꯗꯨ ꯅꯥꯆꯪꯕꯗꯤ ꯑꯣꯏꯗꯦ꯫ ꯌꯦꯡꯂꯤ ꯃꯥꯒꯤ ꯊꯃꯣꯏꯕꯨ ꯍꯨꯈꯤꯕꯤ ꯂꯥꯏꯔꯦꯝꯕꯤ ꯑꯗꯨꯕꯨ ꯃꯃꯤꯠ ꯀꯨꯞꯇ ꯑꯗꯨꯃꯛ꯫ ꯕꯦꯟꯆꯁꯨ ꯇꯥꯔꯛꯂꯗꯨꯅ ꯑꯣꯖꯥꯁꯨ ꯊꯣꯛꯈ꯭ꯔꯦ꯫ ꯃꯊꯪ ꯃꯊꯪ ꯇꯧꯕ ꯂꯣꯏꯔꯗꯨꯅ ꯁꯨꯇꯤ ꯊꯥꯔꯦ꯫ ꯀꯣꯂꯦꯖ ꯍꯜꯂꯛꯄꯒꯤ ꯂꯝꯕꯤꯗꯅꯤ ꯏꯌꯥꯡ ꯌꯥꯡꯅ ꯆꯦꯜꯂꯝꯕ ꯒꯥꯔꯤ ꯃꯆꯥ ꯑꯗꯨ ꯀꯩꯗꯧꯔꯕꯅꯣ ꯈꯪꯗꯦ, ꯇ꯭ꯔꯥꯐꯤꯛ ꯖꯥꯝꯒ ꯑꯣꯏꯕꯗꯨꯗ ꯒꯥꯔꯤ ꯃꯆꯥꯗꯨ ꯁ꯭ꯇꯥꯔꯠ ꯃꯨꯠꯈ꯭ꯔꯦ꯫ ꯃꯥꯏꯉꯧꯕꯤ ꯈꯔ ꯁꯥꯎꯅ, "ꯑꯁ, ꯍꯧꯔꯗꯧꯅꯤ ꯃꯁꯤꯒꯤ ꯒꯥꯔꯤꯁꯤꯒꯤ ꯍꯧꯅꯕꯤꯁꯦ꯫ ꯍꯥꯊꯨ ꯍꯥꯊꯨꯕꯨ ꯇꯧꯔꯗꯤꯅꯦ ꯁꯨꯃꯥꯏꯅ ꯍꯦꯛ ꯇꯧꯕ꯫ ꯈꯣꯏꯗꯧꯒꯁꯦ ꯄ꯭ꯔꯣꯛ ꯄ꯭ꯔꯣꯛ ꯍꯦꯛ ꯁꯥꯎꯒꯠꯂꯤꯍꯦ ꯁꯩꯇ ꯑꯋꯣꯏꯕ꯫" ꯑꯁꯤ ꯍꯥꯏꯗꯨꯅ ꯑꯅꯤ ꯑꯗꯨ ꯑꯍꯥꯡꯕ ꯂꯝꯕꯤꯒꯤ ꯆꯤꯗꯥꯏꯗ ꯒꯥꯔꯤ ꯃꯆꯥꯗꯨ ꯈꯖꯤꯛ ꯏꯟꯁꯤꯟꯗꯨꯅ ꯃꯨꯠꯈ꯭ꯔꯕ ꯁ꯭ꯇꯥꯔꯠ ꯑꯗꯨ ꯍꯧꯅꯕ ꯍꯥꯏꯗꯨꯅ ꯂꯥꯛꯅꯔꯤ꯫ ꯀꯔꯤ ꯇꯧꯔꯕꯅꯣ ꯈꯪꯗꯦ, ꯍꯧ ꯍꯥꯏꯕ ꯁꯨꯡꯌꯥ ꯌꯥꯗ꯭ꯔꯤ꯫ ꯁꯤꯂꯩꯃ ꯃꯃꯥꯟꯅꯕꯤ ꯃꯥꯏꯉꯧꯕꯤꯗ ꯈꯖꯤꯛ ꯑꯣꯟꯁꯤꯟꯗꯨꯅ ꯍꯥꯏꯔꯛꯑꯝꯃꯤ, "ꯇꯧꯅꯤꯌꯦ, ꯅꯪꯒꯤ ꯒꯥꯔꯤꯁꯤꯁꯨ ꯅꯪꯒ ꯆꯞ ꯃꯥꯟꯅꯩ꯫" ꯑꯁꯤ ꯍꯥꯏꯗꯨꯅ ꯊꯧꯁꯥꯗꯅ ꯃꯤꯅꯣꯛ ꯑꯃꯒ ꯅꯣꯛꯑꯦ꯫ ꯃꯥꯏꯉꯧꯕꯤꯁꯨ ꯃꯃꯤꯠꯇꯨ ꯈꯖꯤꯛ ꯐꯩꯅ ꯌꯦꯡꯂꯛꯏ꯫ ꯑꯗꯨꯒ ꯑꯃꯨꯛ ꯍꯥꯏꯔꯛꯏ, "ꯌꯥꯝ ꯉꯥꯡꯁꯤꯜꯂꯛꯀꯅꯨꯀꯣ꯫ ꯅꯨꯡꯁꯥꯅꯒ ꯅꯨꯡꯁꯥ ꯁꯥꯕꯅꯦ, ꯅꯉꯣꯟꯗ ꯂꯣꯏ ꯇꯥꯏꯅꯔꯛꯀꯅꯤ ꯉꯁꯤ ꯑꯩꯅ꯫" ꯁꯤꯂꯩꯃꯥ ꯃꯤꯅꯣꯛ ꯑꯃ ꯅꯣꯛꯇꯨꯅ, "ꯍꯥꯏꯌꯣ, ꯅꯪꯅ ꯌꯥꯗꯕ ꯒꯥꯔꯤ ꯑꯃ ꯄꯨꯔꯛꯑꯒ ꯑꯩꯉꯣꯟꯗ ꯇꯥꯏꯅꯕꯤꯗꯣꯏꯕ?" ꯑꯅꯤꯗꯨꯅ ꯃꯔꯩ ꯇꯧꯅꯗꯨꯅ ꯂꯩꯔꯤꯉꯩ ꯇꯟꯖꯥꯗꯨꯗ ꯅꯨꯄꯥ ꯑꯅꯤꯗꯨꯁꯨ ꯇꯟꯖꯥꯗꯨꯗ ꯂꯝꯕꯤꯗꯨꯗ ꯒꯥꯔꯤ ꯊꯧꯗꯨꯅ ꯂꯥꯛꯏ꯫ ꯑꯅꯤꯗꯨ ꯎꯕꯗ ꯊꯧꯔꯝꯕ ꯒꯥꯔꯤ ꯑꯗꯨ ꯈꯥꯝꯃꯤ꯫ ꯃꯈꯨꯠ ꯑꯅꯤꯗꯨ ꯄꯣꯀꯦꯠꯇꯨꯗ ꯍꯨꯝꯖꯤꯟꯗꯨꯅ ꯅꯣꯛꯃꯤ ꯅꯣꯛꯃꯤ ꯑꯅꯤꯗꯨꯒꯤ ꯃꯅꯥꯛ ꯇꯝꯅ ꯆꯪꯁꯤꯜꯂꯛꯏ꯫ ꯑꯗꯨꯒ ꯇꯞꯅ ꯍꯥꯏꯔꯛꯂꯝꯃꯤ, "ꯒꯥꯔꯤ ꯌꯥꯗ꯭ꯔꯕꯣ? ꯑꯩ ꯑꯝꯇ ꯌꯦꯡꯖꯒꯦ, ꯌꯥꯒꯗ꯭ꯔꯣ?" ꯁꯤꯂꯩꯃ ꯊꯧꯁꯥꯗꯅ ꯃꯃꯥꯏ ꯑꯗꯨ ꯂꯩꯊꯣꯛꯇꯨꯅ ꯂꯩꯈ꯭ꯔꯦ꯫ ꯃꯥꯏꯉꯧꯕꯤꯁꯨ ꯃꯥꯒꯤ ꯃꯑꯣꯡꯗꯨꯗ ꯈꯨꯖꯤꯟꯅ ꯁꯤꯛꯇꯨꯅ ꯏꯪꯒꯤꯠ ꯇꯧꯔꯦ꯫ ꯅꯨꯄꯥ ꯑꯅꯤꯗꯨꯁꯨ ꯆꯤꯡꯅꯈ꯭ꯔꯅꯤ ꯈꯟꯅ ꯅꯣꯛꯃꯤ ꯅꯣꯛꯃꯤ ꯇꯧꯗꯨꯅ ꯍꯥꯏꯔꯛꯏ, "ꯍꯣꯏ, ꯒꯥꯔꯤꯁꯦ ꯀꯩꯗꯧꯔꯕꯅꯣ ꯈꯪꯗꯦ꯫ ꯌꯦꯡꯕꯤꯌꯣ ꯌꯥꯅꯤꯌꯦ꯫" ꯑꯁꯤ ꯍꯥꯏꯗꯨꯅ ꯅꯨꯄꯥ ꯑꯅꯤꯗꯨ ꯆꯪꯗꯨꯅ ꯒꯥꯔꯤ ꯑꯗꯨ ꯃꯈꯣꯏꯅ ꯑꯃꯨꯛ ꯌꯦꯡꯉꯤ꯫ ꯌꯦꯡꯕ ꯌꯥꯕ ꯈꯔ ꯌꯦꯡꯂꯗꯨꯅ ꯁ꯭ꯇꯥꯔꯠ ꯃꯨꯠꯂꯨꯔꯕ ꯒꯥꯔꯤ ꯑꯗꯨ ꯌꯥꯔꯦ꯫ ꯋꯤꯜꯕꯤꯌꯔ ꯅꯣꯡꯃꯤ ꯅꯣꯡꯃꯤ ꯇꯧꯗꯨꯅ, "ꯒꯥꯔꯤꯁꯦ ꯌꯥꯔꯦ꯫" ꯁꯤꯂꯩꯃꯗꯤ ꯀꯔꯤꯁꯨ ꯈꯨꯝꯂꯛꯇꯦ꯫ ꯇꯨꯃꯤꯟꯅ ꯑꯗꯨꯃꯛ ꯂꯨꯞꯊꯗꯨꯅ ꯂꯩꯔꯤ꯫ ꯃꯥꯏꯉꯧꯕꯤ ꯍꯟꯗꯛꯁꯨ ꯃꯃꯣꯟ ꯃꯤꯅꯣꯛ ꯇꯧꯗꯨꯅ ꯈꯨꯝꯂꯛꯏ, "thank you ꯗꯗꯥ, ꯒꯥꯔꯤꯁꯤꯕꯨ ꯌꯥꯍꯟꯕꯤꯕꯒꯤ꯫ ꯑꯗꯨꯗꯤ ꯑꯩꯈꯣꯏ ꯑꯃꯨꯛ ꯆꯠꯂꯨꯈꯤꯒꯦ꯫ ꯕꯥꯏ, ꯆꯠꯁꯤ ꯇꯣꯡꯈꯠꯂꯣ꯫" ꯃꯥꯏꯉꯧꯕꯤꯅ ꯅꯣꯛꯐꯦꯠ ꯇꯧꯗꯨꯅ ꯍꯥꯏꯔꯛꯄꯗꯨꯗ ꯏꯔꯦꯜ ꯋꯥꯈꯜꯗ ꯈꯟꯖꯩ, "ꯁꯣꯏꯗ꯭ꯔꯦ, ꯁꯣꯏꯗ꯭ꯔꯦ꯫ ꯁꯤꯃꯗꯤ ꯑꯩꯒꯤ ꯑꯣꯏꯕ ꯁꯣꯏꯗ꯭ꯔꯦ꯫ ꯐꯛꯂꯥꯡꯗ ꯂꯩꯇꯨꯝꯅ ꯊꯣꯝꯕꯒꯨꯝꯅꯤ ꯍꯥꯏꯔꯤꯁꯤꯅꯦ ꯑꯩꯗꯤ꯫" ꯑꯁꯤ ꯈꯟꯗꯨꯅ ꯅꯨꯡꯁꯤꯅ ꯑꯃꯨꯛꯇꯪ ꯌꯦꯡꯂꯤ꯫ ꯁꯤꯂꯩꯃꯁꯨ ꯒꯥꯔꯤ ꯃꯅꯤꯡꯗ ꯀꯥꯈꯠꯇꯨꯅ ꯃꯥꯏꯉꯧꯕꯤꯅ ꯊꯧꯗꯨꯅ ꯑꯅꯤꯗꯨ ꯆꯠꯈ꯭ꯔꯦ꯫ ꯌꯦꯡꯍꯧꯔꯤ ꯊꯃꯣꯏ ꯃꯥꯅ ꯀꯅꯥꯕꯨ ꯅꯨꯡꯁꯤꯖꯕꯤ ꯃꯥꯕꯨ꯫ ꯋꯤꯜꯕꯤꯌꯔ ꯈꯖꯤꯛ ꯅꯨꯡꯉꯥꯏꯇ꯭ꯔꯦ ꯁꯤꯂꯩꯃꯒꯤ ꯃꯑꯣꯡ ꯑꯗꯨꯗ꯫ ꯑꯗꯨꯅ ꯁꯣꯜꯂꯛꯏ ꯃꯆꯤꯟꯗ ꯇꯞꯅ, "ꯑꯦ, ꯑꯁꯨꯛ ꯋꯥꯅ ꯃꯇꯨꯡꯗ ꯏꯟꯅꯔꯛꯑꯁꯤꯐꯥꯎꯗ ꯋꯥꯍꯩ ꯑꯃꯠꯇꯒ ꯍꯥꯏꯔꯝꯗꯦꯅꯦ꯫ ꯀꯌꯥꯗ ꯉꯝꯂꯤꯅꯣ ꯌꯦꯡꯉꯨꯕ꯫ ꯈꯪꯅꯤꯗꯅ, ꯅꯨꯄꯤꯅ ꯄꯣꯡꯒꯦꯅ ꯀꯌꯥꯝ ꯀꯨꯏꯅ ꯄꯣꯡꯗꯣꯔꯤꯒꯦ? ꯎꯌꯦꯟꯗꯒꯤꯁꯨ ꯍꯦꯜꯂꯣꯏꯗꯕꯗ꯫ ꯑꯗꯨꯕꯨ ꯅꯪꯗꯤ ꯑꯩꯒꯤ ꯑꯣꯏꯕ ꯁꯣꯏꯗ꯭ꯔꯕꯅꯤ꯫ ꯆꯠꯁꯤ ꯚꯥꯏ꯫" ꯑꯁꯨꯝꯅ ꯇꯧꯅ ꯑꯅꯤꯗꯨꯁꯨ ꯃꯌꯨꯝ ꯇꯝꯅ ꯆꯠꯈ꯭ꯔꯦ꯫ ꯉꯥꯏꯍꯥꯛꯀꯤ ꯃꯇꯨꯡꯗꯗꯤ ꯋꯤꯜꯕꯔꯁꯨ ꯃꯌꯨꯝ ꯌꯧꯔꯛꯂꯗꯨꯅ ꯃꯥꯒꯤ ꯀꯥꯗꯨꯗ ꯄ꯭ꯔꯞ ꯄ꯭ꯔꯞ ꯆꯪꯂꯛꯇꯨꯅ ꯃꯐꯤ ꯃꯔꯣꯜꯒ ꯍꯣꯡꯗꯣꯛꯇꯕꯤ ꯁꯣꯐꯥꯗꯨꯗ ꯐꯝꯊꯔꯛꯏ꯫ ꯁꯣꯔ ꯑꯁꯥꯡꯕ ꯑꯃ ꯍꯣꯟꯗꯣꯛꯂꯒ ꯃꯆꯤꯟꯗꯁꯨ ꯃꯨꯔꯨꯝ ꯃꯨꯔꯨꯝ ꯁꯣꯜꯂꯛꯏ꯫ "ꯁꯛꯈꯪꯗꯕꯤ ꯂꯝꯂꯥꯟꯕꯤ, ꯅꯪꯁꯤꯕꯨ ꯑꯩꯒꯤ ꯀꯅꯥꯅꯣ?" ꯍꯪꯂꯤ꯫ ꯋꯥꯍꯪꯗꯤ ꯂꯤꯁꯤꯡ ꯂꯤꯁꯤꯡ, ꯑꯗꯨꯕꯨ ꯐꯪꯗꯦ ꯄꯥꯎꯈꯨꯝꯗꯤ꯫ ꯑꯩꯒꯤ ꯊꯃꯣꯏꯗ ꯏꯍꯥꯟ ꯍꯥꯟꯅ ꯇꯥꯈꯤꯕ ꯅꯨꯡꯁꯤ ꯃꯃꯤꯁꯦ ꯁꯨꯃꯠ ꯌꯥꯏꯄꯨꯕꯤ ꯅꯪꯒꯤ ꯁꯛꯇꯝꯅꯤ꯫ ꯉꯁꯤ ꯑꯩꯒꯤ ꯊꯃꯣꯏꯁꯤꯗ ꯇꯥꯔꯤꯕ ꯅꯨꯡꯁꯤ ꯁꯛꯇꯝꯁꯦ ꯐꯥꯎꯔꯛꯈꯤ꯫ ꯊꯃꯣꯏꯁꯤꯗ ꯍꯥꯏꯐꯝ ꯈꯪꯗꯕ ꯏꯊꯤꯜ ꯑꯃ ꯑꯣꯏꯈꯤ, ꯁꯨꯝꯈꯤ ꯅꯪꯒꯤ ꯅꯨꯡꯁꯤꯕꯅ꯫ ꯅꯨꯡꯁꯤ, ꯑꯩ ꯅꯪꯕꯨ ꯌꯥꯝ ꯅꯨꯡꯁꯤ꯫ ꯍꯪꯂꯤ ꯋꯥꯍꯪꯗꯤ ꯂꯤꯁꯤꯡ ꯂꯤꯁꯤꯡ, ꯐꯪꯗꯦ ꯄꯥꯎꯈꯨꯝꯗꯤ ꯐꯪꯂꯣꯏ꯫ ꯋꯥꯍꯪꯗꯨꯒꯤ ꯄꯥꯎꯈꯨꯝꯁꯨ ꯊꯃꯣꯏ ꯃꯥꯇꯅ ꯈꯪꯕꯅꯤ ꯄꯨꯝꯅꯃꯛ꯫ ꯋꯤꯜꯕꯔ ꯋꯥꯍꯩ ꯑꯗꯨ ꯈꯛꯇ ꯃꯆꯤꯟꯗ ꯁꯣꯜꯂꯝꯗꯨꯅ ꯃꯁꯥꯗꯨ ꯐ꯭ꯔꯦꯁ ꯑꯣꯏꯊꯣꯛꯅꯕ ꯍꯥꯏꯗꯨꯅ ꯋꯥꯁꯔꯨꯝ ꯔꯣꯝꯗ ꯆꯪꯈ꯭ꯔꯦ꯫ ꯃꯁꯥ ꯃꯌꯨꯗꯨ ꯇꯦꯛꯈꯠꯅꯕ ꯍꯥꯏꯗꯨꯅ ꯏꯔꯨꯖꯊꯣꯛꯂꯤ꯫ ꯁꯣꯝꯗ ꯃꯃꯥ ꯂꯤꯁꯅꯥꯁꯨ ꯃꯈꯨꯠꯇ ꯐꯨꯡ ꯐꯨꯡ ꯁꯥꯕ ꯀꯣꯐꯤ ꯒ꯭ꯂꯥꯁ ꯑꯃ ꯄꯨꯗꯨꯅ ꯃꯆꯥꯒꯤ ꯀꯥꯗꯨꯗ ꯆꯪꯂꯛꯏ꯫ ꯃꯃꯥ ꯂꯤꯁꯅꯥꯅ ꯀꯥꯗꯨꯗ ꯆꯪꯂꯛꯄꯒ ꯃꯆꯥꯅꯨꯄꯥ ꯅꯥꯏꯇꯣꯝ ꯄꯣꯛꯄꯗꯨ ꯂꯩꯕ ꯎꯗꯕꯗꯨꯗ ꯀꯗꯣꯝꯗ ꯆꯠꯈ꯭ꯔꯕꯅꯣ ꯍꯥꯏꯗꯨꯅ ꯌꯦꯡꯂꯛꯏ꯫ ꯃꯈꯨꯠꯇ ꯄꯥꯏꯔꯤꯕ ꯀꯣꯐꯤ ꯒ꯭ꯂꯥꯁ ꯑꯗꯨ ꯇꯦꯕꯜ ꯑꯗꯨꯗ ꯇꯞꯅ ꯊꯝꯗꯨꯅ ꯍꯥꯏꯔꯛꯂꯝꯃꯤ꯫ "ꯃꯥꯁꯨ ꯍꯧꯖꯤꯛꯇ ꯆꯪꯈ꯭ꯔꯤ ꯅꯠꯇ꯭ꯔꯅꯦ? ꯑꯣꯟꯊꯣꯛꯅ ꯊꯨꯈ꯭ꯔꯦꯗꯀꯣ꯫ ꯑꯣꯍꯣ, ꯑꯩ ꯚꯥꯞ ꯇꯥꯔꯦ, ꯚꯥꯞ ꯇꯥꯔꯦ꯫ ꯑꯍꯥ, ꯑꯆꯧꯕ, ꯑꯆꯧꯕ, ꯏꯃꯥ ꯅꯪꯒꯤ ꯇꯦꯕꯜ ꯃꯊꯛꯇ ꯀꯣꯐꯤ ꯊꯅꯝꯂꯕꯅꯤ꯫ ꯃꯗꯨ ꯊꯛꯂꯒꯅꯦ ꯄꯣꯊꯥꯖꯔꯣ꯫ ꯏꯃꯥꯁꯨ ꯃꯈꯥꯗꯅꯦ ꯊꯕꯛ ꯈꯤꯇ ꯂꯣꯏꯁꯤꯜꯂꯨꯈꯤꯒꯦꯀꯣ꯫" ꯑꯁꯤ ꯍꯥꯏꯔꯝꯗꯨꯅ ꯃꯆꯥꯒꯤ ꯀꯥꯗꯒꯤ ꯊꯣꯛꯈ꯭ꯔꯦ꯫ ꯃꯃꯥ ꯂꯤꯁꯅꯥꯅ ꯍꯥꯏꯔꯝꯂꯤꯕ ꯑꯗꯨ ꯂꯣꯏꯅ ꯇꯥꯏ ꯋꯤꯜꯕꯔꯁꯨ꯫ ꯃꯀꯣꯛ ꯑꯆꯣꯠꯄꯗꯨꯁꯨ ꯇꯥꯋꯦꯜ ꯑꯃꯅ ꯇꯩꯊꯣꯛ ꯇꯩꯊꯣꯛꯇꯨꯅ ꯊꯣꯛꯂꯛꯏ꯫ ꯃꯃꯥ ꯂꯤꯁꯅꯥꯅ ꯊꯝꯂꯝꯂꯤꯕ ꯀꯣꯐꯤ ꯒ꯭ꯂꯥꯁ ꯑꯗꯨ ꯇꯞꯅ ꯄꯥꯏꯗꯨꯅ ꯊꯛꯆꯤꯜꯂꯤ꯫ ꯄꯣꯛꯂꯕ꯭ꯔꯥ ꯀꯩꯅꯣ ꯈꯪꯂꯥꯎ ꯂꯥꯎꯔꯛꯂꯝꯃꯤ꯫ "ꯑꯌꯣ, ꯂꯩꯒ ꯂꯣꯏꯅ ꯄꯣꯛꯑꯦ!" ꯈꯔ ꯀꯟꯅ ꯂꯥꯎꯈꯤꯕꯅ ꯆꯥꯛꯈꯨꯝꯗ ꯂꯩꯔꯤꯕ ꯃꯃꯥ ꯂꯤꯁꯅꯥꯁꯨ ꯃꯆꯥꯅ ꯂꯥꯎꯔꯛꯈꯤꯕꯒꯤ ꯈꯣꯟꯖꯦꯜ ꯑꯗꯨ ꯇꯥꯔꯗꯨꯅ ꯑꯐꯤꯡ ꯑꯐꯥꯏ ꯇꯧꯅ ꯃꯊꯛꯂꯣꯝꯗ ꯑꯃꯨꯛ ꯄ꯭ꯔꯞ ꯄ꯭ꯔꯞ ꯆꯦꯟꯈꯠꯂꯛꯇꯨꯅ ꯃꯆꯥꯒꯤ ꯀꯥ ꯑꯗꯨꯗ ꯆꯪꯂꯛꯇꯨꯅ ꯏꯄꯥ ꯄꯥꯈꯠꯅ ꯍꯥꯏꯔꯛꯂꯝꯃꯤ꯫ "ꯍꯥꯏ, ꯑꯆꯧꯕ ꯀꯩꯗꯧꯔꯦ? ꯑꯗꯨ ꯀꯟꯅ ꯂꯥꯎꯔꯤꯗꯤ? ꯏꯁꯦ, ꯏꯆꯥꯕꯨ ꯀꯩꯗꯧꯔꯒꯦꯕ?" ꯋꯤꯜꯕꯤꯌꯔ ꯃꯔꯩ ꯑꯗꯨ ꯈꯖꯤꯛ ꯇꯤꯡꯊꯣꯛꯇꯨꯅ ꯍꯥꯏꯔꯛꯑꯝꯃꯤ꯫ "ꯇꯨ, ꯀꯣꯐꯤꯁꯦ ꯌꯥꯝ ꯁꯥꯏ꯫ ꯂꯩꯒ ꯂꯣꯏꯅ ꯄꯣꯛꯈ꯭ꯔꯦ, ꯃꯃꯥ꯫" ꯄꯥꯈꯠ ꯆꯥꯎꯕꯤ ꯃꯃꯥꯅꯤ ꯃꯆꯥꯅ ꯏꯄꯥ ꯄꯥꯈꯠꯅ ꯂꯥꯎꯔꯛꯄꯗꯨꯗ ꯃꯤꯍꯨꯜ ꯊꯥꯍꯨꯜꯒ ꯌꯥꯎꯔꯨꯗ꯭ꯔꯕꯅꯤ꯫ ꯃꯆꯥꯅ ꯂꯩ ꯄꯣꯛꯈ꯭ꯔꯦ ꯍꯥꯏꯕꯗꯨꯗ ꯍꯧꯖꯤꯛꯇꯗꯅꯤ ꯍꯦꯛ ꯇꯥꯔꯛꯏ꯫ ꯋꯥꯏ ꯍꯦꯛ ꯁꯪꯉꯤ ꯍꯥꯏꯕꯒꯨꯝ ꯁꯣꯔ ꯑꯁꯥꯡꯕ ꯑꯃ ꯍꯣꯟꯗꯣꯔꯛꯇꯨꯅ ꯅꯣꯛꯃꯤ ꯅꯣꯛꯃꯤ ꯇꯧꯅ ꯑꯃꯨꯛ ꯍꯥꯏꯔꯛꯂꯝꯃꯤ꯫ "ꯏꯁ, ꯐꯣꯡ ꯐꯣꯡ ꯁꯥꯔꯤꯕ ꯀꯣꯐꯤꯁꯤꯕꯨ ꯁꯥꯏꯌꯦꯅꯦ꯫ ꯃꯁꯤꯗꯤꯕꯀꯣ, ꯃꯉꯥꯎ ꯊꯤꯗꯀꯣ꯫ ꯏꯃꯥꯗꯤꯅꯦ, ꯂꯋꯥꯏ ꯁꯝꯒꯁꯦ ꯁꯥꯠꯈ꯭ꯔꯦꯗꯅ ꯅꯪꯒꯤ ꯈꯨꯂꯥꯎꯗꯨꯗꯗꯤ꯫" ꯋꯤꯜꯕꯤꯌꯔ ꯅꯣꯛꯃꯤ ꯅꯣꯛꯃꯤ ꯇꯧꯅ, "ꯍꯣꯏ ꯏꯃꯥ, ꯑꯩꯁꯨ ꯀꯟꯅ ꯂꯥꯎꯊꯣꯛꯂꯨꯔꯦ꯫ ꯌꯥꯔꯦ, ꯀꯩꯁꯨ ꯇꯧꯗ꯭ꯔꯦ꯫ ꯏꯃꯥꯁꯨ ꯊꯕꯛ ꯇꯧꯊꯣꯛꯄꯤꯔꯨꯔꯣ꯫" "ꯐꯔꯦ, ꯐꯔꯦ, ꯍꯟꯗꯛꯇꯤꯅꯦ ꯂꯥꯎꯔꯛꯂꯅꯨꯀꯣ꯫" ꯑꯁꯤ ꯍꯥꯏꯔꯝꯗꯨꯅ ꯃꯃꯥ ꯏꯕꯦꯝꯃꯁꯨ ꯊꯣꯛꯈ꯭ꯔꯦ꯫ ꯋꯤꯜꯕꯔꯁꯨ ꯃꯊꯧꯗ ꯃꯃꯥꯏ ꯑꯣꯟꯁꯤꯟꯈ꯭ꯔꯦ꯫ ꯃꯊꯪꯒꯤ ꯅꯨꯃꯤꯠꯅꯤ꯫ ꯋꯤꯜꯕꯔ ꯀꯣꯂꯦꯖ ꯆꯠꯅꯕ ꯍꯥꯏꯗꯨꯅ ꯃꯥꯒꯤ ꯀꯥꯗ ꯆꯪꯂꯛꯇꯨꯅ ꯗ꯭ꯔꯦꯁ ꯂꯣꯏꯁꯤꯟꯖꯔꯤ꯫ ꯍꯥꯟꯅꯒꯨꯝ ꯃꯁꯝ ꯑꯗꯨ ꯌꯦꯠ ꯊꯪꯕ ꯑꯗꯣꯝꯗ ꯄꯩꯔꯞꯅ ꯍꯥꯠꯂꯤ꯫ ꯇꯟꯖꯥꯗꯨꯗ ꯃꯃꯥ ꯏꯕꯦꯝꯃ ꯂꯩꯁꯅꯥꯁꯨ ꯆꯪꯂꯛꯇꯨꯅ ꯃꯆꯥꯅ ꯇꯧꯔꯤꯕ ꯑꯗꯨ ꯉꯥꯏꯍꯥꯛ ꯌꯦꯡꯗꯨꯅ ꯇꯞꯅ ꯍꯥꯏꯔꯛꯑꯝꯃꯤ꯫ "ꯑꯆꯧꯕ, ꯀꯩꯅꯣ ꯀꯣꯂꯦꯖ ꯆꯠꯄꯗꯕꯨ ꯑꯗꯨ ꯌꯥꯝꯅ ꯀꯦꯔꯤꯗꯨꯕꯣ? ꯍꯣꯔꯦꯟ ꯑꯣꯖꯥꯅ ꯆꯩ ꯂꯥꯛꯑꯣꯏꯗ꯭ꯔꯣ ꯅꯪꯕꯣ?" ꯃꯃꯥꯅ ꯍꯥꯏꯔꯤ ꯉꯥꯡꯂꯤꯗꯨ ꯅꯥꯆꯪꯗꯦ꯫ ꯃꯥꯒꯤ ꯊꯣꯛꯄ ꯄꯔꯐ꯭ꯌꯨꯝ ꯑꯗꯨ ꯂꯧꯗꯨꯅ ꯃꯁꯥ ꯄꯨꯝꯕꯗ ꯆꯥꯏꯁꯤꯜꯂꯤ꯫ ꯄꯨꯡꯂꯣꯏ ꯂꯣꯏꯁꯤꯟꯕ ꯂꯣꯏꯔꯗꯨꯅ ꯃꯃꯥꯗ ꯃꯤꯠꯌꯦꯡ ꯊꯝꯂꯛꯏ꯫ ꯑꯗꯨꯒ ꯅꯣꯡꯃꯤ ꯅꯣꯡꯃꯤ ꯇꯧꯅ ꯑꯃꯨꯛ ꯍꯥꯏꯔꯛꯏ꯫ "ꯍꯣꯏ ꯏꯃꯥ, ꯁꯤꯅꯤ ꯀꯣꯂꯦꯖ ꯂꯥꯏꯐ ꯀꯥꯏꯅ ꯍꯥꯏꯅꯔꯤꯗꯣ꯫ ꯅꯆꯥꯅꯨꯄꯥ ꯅꯥꯏꯇꯣꯝ ꯄꯣꯛꯄ ꯇꯣꯝꯄꯣꯛꯁꯦ ꯈꯔ ꯀꯦꯗ ꯌꯥꯗ꯭ꯔꯦ꯫ ꯍꯣꯔꯦꯟ ꯀꯣꯂꯦꯖꯀꯤ ꯂꯩꯁꯥꯕꯤꯈꯩꯗꯨꯗ ꯃꯃꯤꯠ ꯃꯅꯥꯗꯣ ꯄꯨꯡꯊꯛ ꯊꯛꯀꯠꯍꯟꯒꯦ꯫ ꯏꯇꯨꯡꯁꯤꯗ ꯀꯣꯏꯏꯟ ꯏꯟꯅꯍꯟꯒꯦ꯫ ꯁꯤꯕꯨ ꯌꯥꯝ ꯀꯥꯏꯔꯕ꯭ꯔꯅꯦ, ꯏꯃꯥ?" ꯃꯆꯥꯒꯤ ꯋꯥꯗꯨꯗ ꯃꯃꯥ ꯂꯩꯁꯅꯥꯗꯣ ꯅꯣꯛꯃꯤ ꯅꯣꯛꯃꯤ ꯇꯧꯅ ꯋꯥ ꯃꯈꯥ ꯑꯃꯨꯛ ꯇꯥꯔꯛꯑꯝꯃꯤ꯫ "ꯍꯥ? ꯏꯆꯥꯒꯤ ꯋꯥꯈꯜꯁꯤꯗꯤ ꯄꯨꯔꯥ ꯇꯥꯏꯑꯣꯟꯅꯔꯦꯗꯅ꯫ ꯍꯣꯠꯅꯧ, ꯍꯣꯠꯅꯧ꯫ ꯑꯗꯨꯕꯨꯅꯦ ꯑꯆꯧꯕ, ꯍꯣꯔꯦꯟ ꯅꯇꯨꯡꯗ ꯀꯣꯏꯏꯟ ꯏꯟꯅꯍꯟꯕꯗꯁꯨ ꯌꯨꯝꯁꯤꯗꯗꯤꯅꯦ ꯏꯟꯅꯍꯜꯂꯛꯀꯅꯨꯍꯦ꯫ ꯅꯁꯥ ꯃꯇꯤꯛ ꯆꯥꯗ꯭ꯔꯤ ꯐꯥꯎꯗꯤ ꯏꯃꯧꯒ ꯂꯧꯁꯤꯟꯕ ꯉꯝꯈꯤꯔꯣꯏꯍꯦ ꯏꯃꯥꯗꯤ꯫ ꯍꯥ, ꯐꯔꯦ, ꯐꯔꯦ꯫ ꯏꯃꯥꯁꯨ ꯅꯪꯒꯤ ꯆꯥꯛꯇꯣ ꯊꯥꯡꯗꯣꯛꯄꯤꯔꯝꯂꯒꯦ꯫ ꯂꯣꯏꯁꯤꯟꯕ ꯂꯣꯏꯔꯒꯅꯦ ꯀꯨꯝꯊꯔꯛꯑꯣꯀꯣ꯫" "ꯍꯣꯏ, ꯏꯃꯥ꯫" ꯃꯃꯥ ꯂꯩꯁꯅꯥꯁꯨ ꯐꯥꯒꯤ ꯑꯣꯏ ꯀꯩ ꯑꯣꯏ ꯇꯧꯔꯝꯗꯨꯅ ꯊꯣꯛꯈ꯭ꯔꯦ꯫ ꯋꯤꯜꯕꯤꯌꯔꯁꯨ ꯄꯨꯡꯂꯣꯏ ꯂꯣꯏꯁꯤꯟꯕ ꯂꯣꯏꯔꯗꯨꯅ ꯆꯥꯛꯈꯨꯝꯂꯣꯝꯗ ꯆꯪꯂꯛꯇꯨꯅ ꯆꯥꯛꯇꯨ ꯆꯥꯔꯤ꯫ ꯆꯥꯛ ꯆꯥꯕ ꯂꯣꯏꯔꯗꯨꯅ ꯆꯦꯟꯆꯠ ꯇꯧꯅ ꯀꯣꯂꯦꯖ ꯇꯝꯅ ꯆꯠꯈ꯭ꯔꯦ꯫ ꯉꯥꯏꯍꯥꯛꯀꯤ ꯃꯇꯨꯡ ꯀꯣꯂꯦꯖ ꯌꯧꯔꯛꯂꯗꯨꯅ ꯃꯐꯝ ꯆꯥꯕ ꯑꯃꯗ ꯒꯥꯔꯤ ꯑꯗꯨ ꯄꯥꯔꯛ ꯇꯧꯗꯨꯅ ꯊꯅꯝꯗꯨꯅ ꯀ꯭ꯂꯥꯁ ꯇꯝꯅ ꯆꯪꯂꯛꯏ꯫ ꯀ꯭ꯂꯥꯁꯇꯨ ꯌꯧꯔꯛꯄꯗ ꯃꯥꯒꯤ ꯅꯨꯡꯁꯤꯕꯤꯗꯨꯗ ꯃꯤꯠꯌꯦꯡ ꯊꯝꯂꯛꯏ꯫ ꯑꯗꯨꯕꯨ ꯂꯩꯔꯝꯗꯦ, ꯂꯩꯕ ꯎꯗꯦ꯫ ꯃꯥꯅ ꯍꯦꯛ ꯍꯦꯛ ꯐꯝꯕ ꯕꯦꯟꯁꯇꯨꯗ ꯐꯝꯂꯝꯗ꯭ꯔꯦ꯫ ꯃꯤꯄꯥꯏ ꯆꯥꯎꯔꯕ ꯅꯨꯄꯥ ꯃꯥꯒꯤ ꯊꯃꯣꯏꯗꯨ ꯍꯦꯟꯅ ꯍꯦꯟꯅ ꯃꯤꯄꯥꯏ ꯆꯥꯎꯔꯛꯂꯦ꯫ ꯌꯦꯡꯂꯛꯏ, ꯃꯤꯀꯨꯞ ꯈꯨꯗꯤꯡ ꯃꯤꯠꯃꯥꯡꯗ ꯂꯦꯡꯗꯅꯁꯨ ꯊꯝꯅꯤꯡꯏ꯫ ꯑꯗꯨꯕꯨ ꯅꯨꯄꯥ ꯊꯣꯛꯄ ꯉꯝꯗꯕ ꯃꯇꯧꯅ ꯅꯨꯡꯁꯤ ꯐꯣꯡꯗꯣꯛꯄꯗꯤ ꯉꯝꯖꯗ ꯂꯥꯠꯆꯔꯤ ꯊꯃꯣꯏꯅꯨꯡꯗ ꯅꯨꯡꯁꯤꯕꯤ, ꯅꯨꯡꯁꯤꯕꯤ ꯃꯥꯒꯤ ꯁꯛꯇꯝꯕꯨ꯫ ꯈꯪꯏ ꯅꯨꯄꯥ ꯃꯥꯒꯤ ꯁꯣꯟꯊꯕ ꯃꯑꯣꯡ ꯃꯇꯧ ꯑꯗꯨ ꯃꯃꯥꯟꯅꯕ ꯏꯔꯦꯜꯅꯁꯨ꯫ ꯑꯗꯨꯅ ꯇꯞꯅ ꯍꯥꯏꯔꯛꯂꯝꯃꯤ꯫ "ꯀꯩꯗꯧꯔꯒꯦ? ꯅꯁꯥꯗꯣ ꯏꯁꯣꯛ ꯁꯣꯛꯇꯅ ꯎꯏꯗ꯫ ꯍꯛꯆꯥꯡꯒ ꯉꯝꯗꯕ꯭ꯔꯣ ꯅꯪꯕꯣ?" ꯋꯤꯜꯕꯤꯌꯔ ꯁꯣꯔ ꯃꯄꯤ ꯑꯃ ꯍꯣꯟꯗꯣꯛꯂꯒ ꯇꯞꯅ ꯈꯨꯝꯂꯛꯏ꯫ "ꯀꯩꯁꯨ ꯇꯧꯗꯦ꯫ ꯍꯔꯥꯎ ꯍꯔꯥꯎ ꯉꯁꯤꯗꯤ ꯏꯆꯨꯜꯁꯤꯅ ꯃꯥꯕꯨ ꯅꯨꯡꯁꯤ ꯍꯥꯏꯒꯦ ꯈꯟꯅ ꯂꯥꯛꯄꯅꯤ꯫ ꯑꯗꯨꯕꯨ ꯑꯣꯏꯔꯔꯣꯏ꯫ ꯏꯆꯤꯜ ꯄꯦꯟꯅ ꯃꯥꯕꯨ ꯅꯨꯡꯁꯤ ꯍꯥꯏꯅꯤꯡꯂꯕꯁꯨ ꯃꯥꯗꯤ ꯂꯩꯔꯝꯗ꯭ꯔꯦ, ꯂꯦꯞꯂꯝꯗ꯭ꯔꯦ ꯃꯤꯠꯃꯥꯡꯗ꯫" ꯏꯔꯦꯜ ꯅꯣꯡꯃꯤ ꯅꯣꯡꯃꯤ ꯇꯧꯅ ꯋꯥ ꯃꯈꯥ ꯑꯃꯨꯛ ꯇꯥꯔꯛꯏ꯫ "ꯑꯦꯍꯦ, ꯑꯗꯨꯒꯤ ꯑꯣꯏꯔꯦ꯫ ꯁꯦ, ꯀꯩꯁꯨ ꯈꯜꯂꯨꯒꯅꯨ꯫ ꯅꯪꯒꯤ ꯊꯃꯣꯏꯒꯤ ꯃꯕꯦꯝꯃ, ꯊꯃꯣꯏꯒꯤ ꯅꯨꯡꯁꯤꯕꯤꯗꯣ ꯀꯩꯁꯨ ꯃꯥꯡꯉꯣꯏ꯫ ꯃꯄꯥꯜꯗ ꯊꯣꯛꯈꯤꯕꯅꯤ ꯃꯃꯥꯟꯅꯕꯤ ꯃꯩꯉꯧꯕꯤꯒ ꯃꯕꯥꯅꯤ꯫" ꯃꯃꯥꯟꯅꯕ ꯏꯔꯦꯜꯅ ꯍꯥꯏꯔꯛꯂꯤꯕ ꯋꯥꯗꯨ ꯇꯥꯕꯗ ꯋꯥꯈꯜ ꯑꯗꯨ ꯈꯔ ꯐ꯭ꯔꯤ ꯑꯣꯏꯊꯣꯛꯏ꯫ ꯑꯗꯨꯒ ꯇꯞꯅ ꯍꯥꯏꯔꯛꯂꯝꯃꯤ, "ꯑꯣꯍꯣ, ꯑꯩꯗꯤ ꯂꯥꯛꯇ꯭ꯔꯕ꯭ꯔꯥꯅ ꯈꯜꯂꯨꯔꯕ꯫ ꯂꯥꯛꯇꯤ ꯂꯥꯛꯏꯖꯥꯠ ꯑꯣꯏꯔꯦ꯫ ꯂꯥꯛꯑꯣ, ꯑꯩꯈꯣꯏꯁꯨ ꯊꯣꯛꯎꯁꯦ꯫" "ꯍꯣꯏ, ꯊꯣꯛꯎꯁꯤ ꯂꯥꯛꯑꯣ꯫" ꯑꯁꯤ ꯍꯥꯏꯗꯨꯅ ꯑꯅꯤꯗꯨ ꯄꯨꯟꯅ ꯊꯣꯛꯃꯤꯟꯅꯔꯛꯏ꯫ ꯀ꯭ꯂꯥꯁ ꯑꯗꯨꯒꯤ ꯊꯣꯡꯖꯤꯟ ꯑꯗꯨ ꯀꯥꯟꯊꯣꯛꯀꯦ ꯇꯧꯕꯒ, ꯀꯗꯣꯝꯗꯒꯤꯅꯣ ꯈꯪꯍꯧꯗ ꯁꯥꯐꯨ ꯀꯟꯅ ꯍꯨꯝꯂꯛꯄ ꯅꯣꯡꯂꯩ ꯑꯃꯅ ꯊꯦꯡꯒꯥꯏꯅꯔꯦ ꯑꯅꯤꯗꯨ꯫ ꯇꯨꯗꯤ ꯇꯨꯍꯧꯗ꯭ꯔꯦ꯫ ꯅꯨꯄꯤ ꯑꯣꯏꯕꯤ ꯃꯍꯥꯛꯇꯨ ꯅꯨꯄꯥ ꯃꯥꯒꯤ ꯃꯈꯨꯠꯇꯨꯅ ꯑꯣꯛꯍꯧꯔꯦ꯫ ꯑꯅꯤꯗꯨ ꯁꯣꯔ ꯍꯣꯟꯒꯅꯤ ꯈꯪꯗ ꯉꯥꯏꯍꯥꯛꯇꯤ ꯃꯤꯠ ꯆꯥꯟꯅꯩ꯫ ꯅꯨꯄꯥ ꯃꯥꯗꯨꯗꯤ ꯋꯥꯈꯜ ꯇꯔꯪ ꯆꯠꯈ꯭ꯔꯦ꯫ ꯏꯔꯦꯜ, ꯃꯥꯏꯉꯧꯕꯤ ꯃꯈꯣꯏ ꯑꯅꯤꯗꯤ ꯅꯣꯛꯐꯦꯠ ꯇꯧꯅ ꯃꯃꯥꯏ ꯑꯗꯨ ꯈꯖꯤꯛ ꯂꯨꯛꯊꯗꯨꯅ ꯂꯩꯈ꯭ꯔꯦ꯫ ꯁꯤꯂꯩꯃ ꯅꯨꯄꯥꯗꯨꯒꯤ ꯃꯊꯕꯥꯛꯇꯨꯗꯒꯤ ꯀꯣꯛꯇꯣꯟ ꯐꯥꯎꯕ ꯌꯦꯡꯂꯛꯏ꯫ ꯋꯤꯜꯕꯤꯌꯔ ꯑꯣꯏꯔꯝꯕ ꯑꯗꯨꯗ ꯈꯪꯕꯣꯏ ꯂꯥꯛꯄꯣꯏ ꯅꯨꯄꯥꯗꯨꯒꯤ ꯃꯈꯨꯠ ꯑꯗꯨ ꯊꯥꯗꯠꯇꯨꯅ ꯏꯀꯥꯏꯔꯞ ꯇꯧꯅ ꯃꯃꯥꯏ ꯑꯗꯨ ꯈꯖꯤꯛ ꯂꯨꯛꯊꯗꯨꯅ ꯂꯩꯈ꯭ꯔꯦ꯫ ꯋꯤꯜꯕꯤꯌꯔ ꯃꯤꯐꯝ ꯍꯣꯡꯗ ꯌꯦꯡꯗꯨꯅ ꯍꯥꯏꯔꯛꯑꯝꯃꯤ, "ꯁꯣꯔꯤ꯫" ꯂꯨꯛꯊꯗꯨꯅ ꯂꯩꯔꯤꯕꯤ ꯅꯨꯄꯤ ꯑꯗꯨ ꯏꯀꯥꯏꯕꯣꯏ ꯀꯩꯕꯣꯏ ꯇꯧꯗꯨꯅ ꯃꯃꯥꯏ ꯑꯗꯨ ꯈꯖꯤꯛ ꯅꯣꯡꯈꯠꯂꯛꯇꯨꯅ ꯈꯣꯟꯖꯦꯜ ꯊꯣꯛꯄꯣꯏ ꯊꯣꯛꯇꯕꯣꯏ ꯍꯥꯏꯔꯛꯑꯝꯃꯤ, "ꯅꯠꯇꯦ, ꯑꯩꯅ ꯁꯣꯏꯕꯅꯤ꯫ ꯁꯥꯎꯅꯨꯀꯣ꯫ ꯃꯤꯑꯣꯏꯕ ꯍꯥꯏꯕꯁꯤ ꯇꯝꯕ ꯉꯝꯕ ꯅꯠꯇꯦ꯫" ꯑꯁꯤ ꯍꯥꯏꯗꯨꯅ ꯅꯣꯛꯐꯦꯠ ꯇꯧꯅ ꯌꯦꯡꯂꯝꯗꯨꯅ ꯀ꯭ꯂꯥꯁꯇ ꯆꯪꯂꯛꯇꯨꯅ ꯃꯥꯒꯤ ꯕꯦꯟꯆꯇꯨꯗ ꯐꯝꯈ꯭ꯔꯦ꯫ ꯅꯨꯄꯥ ꯃꯍꯥꯛꯁꯨ ꯅꯣꯛꯐꯦꯠ ꯇꯧꯅ ꯌꯦꯡꯍꯧꯔꯤ꯫ ꯑꯁꯨꯝ ꯇꯧꯅ ꯀ꯭ꯂꯥꯁꯇꯨ ꯃꯊꯪ ꯃꯊꯪ ꯇꯧꯔꯛꯄ ꯑꯣꯏꯕꯅ ꯁꯨꯇꯤꯒꯤ ꯃꯇꯝꯅꯤ꯫ ꯋꯤꯜꯕꯤꯌꯔ ꯉꯁꯤꯗꯤ ꯍꯥꯏꯍꯧꯔꯒꯦ ꯈꯟꯅ ꯅꯨꯄꯤ ꯑꯅꯤꯗꯨꯒꯤ ꯃꯅꯥꯛ ꯇꯝꯅ ꯆꯪꯁꯤꯜꯂꯛꯏ꯫ ꯏꯔꯦꯜꯁꯨ ꯅꯣꯛꯐꯦꯠ ꯇꯧꯅ ꯇꯨꯃꯤꯟꯅ ꯌꯦꯡꯖꯔꯤ ꯃꯥꯏꯉꯧꯕꯤꯕꯨ꯫ ꯅꯨꯄꯥ ꯑꯅꯤꯗꯨꯅ ꯆꯪꯁꯤꯜꯂꯛꯄꯗꯨ ꯎꯕꯗ ꯅꯨꯄꯤ ꯑꯅꯤꯗꯨꯁꯨ ꯆꯞ ꯂꯦꯞꯇꯨꯅ ꯍꯥꯏꯔꯛꯂꯝꯃꯤ, "ꯀꯔꯤ ꯍꯥꯏꯕꯤꯗꯣꯏꯅꯣ ꯑꯗꯨꯛ ꯃꯨꯟꯅ ꯌꯦꯡꯂꯤꯗꯨꯕꯣ?" ꯋꯤꯜꯕꯤꯌꯔ ꯃꯈꯨꯠ ꯑꯅꯤꯗꯨꯅ ꯄꯣꯀꯦꯠꯇꯨꯗ ꯍꯨꯝꯖꯤꯟꯗꯨꯅ ꯁꯣꯔ ꯃꯄꯤ ꯑꯃ ꯍꯣꯟꯗꯣꯛꯂꯒ ꯇꯞꯅ ꯍꯥꯏꯔꯛꯏ, ꯍꯥꯏꯅꯤꯡꯕ ꯋꯥꯗꯤ ꯌꯥꯝꯅ ꯌꯥꯝꯃꯤ꯫ ꯑꯗꯨꯗ ꯏꯁꯝ ꯁꯝꯅ ꯍꯥꯏꯔꯕꯗ, ꯑꯩ ꯅꯪꯕꯨ ꯊꯃꯣꯏ ꯁꯦꯡꯅ ꯅꯨꯡꯁꯤꯌꯦ꯫" ꯋꯤꯜꯕꯤꯌꯔꯒꯤ ꯋꯥꯗꯨ ꯇꯥꯕꯗ ꯁꯤꯂꯩꯃꯥ ꯈꯪꯁꯥꯎ ꯁꯥꯎꯒꯠꯂꯛꯏ꯫ ꯑꯗꯨꯒ ꯋꯥ ꯃꯈꯥ ꯑꯃꯨꯛ ꯇꯥꯔꯛꯏ꯫ "ꯀꯩ ꯍꯥꯏꯕ? ꯑꯩꯁꯦ ꯅꯨꯡꯁꯤꯌꯦꯕ? ꯅꯪꯅ ꯅꯨꯡꯁꯤ ꯍꯦꯛꯇ ꯍꯥꯏꯔꯒ ꯑꯩꯅ ꯇꯔꯥ ꯇꯔꯥꯏꯅ ꯌꯥꯔꯛꯀꯅꯤ ꯀꯥꯏꯅ ꯈꯟꯕ꯭ꯔꯣ? ꯍꯥ? ꯑꯩꯅ ꯀꯣꯂꯦꯖ ꯀꯥꯔꯛꯄꯁꯤꯗꯒꯤꯅꯦ ꯅꯪꯅ ꯑꯩꯉꯣꯟꯗ ꯌꯦꯡꯂꯤꯕ ꯃꯤꯠꯌꯦꯡ ꯅꯥꯌꯦꯡꯗꯣ ꯑꯩꯅ ꯈꯪꯂꯝꯃꯣꯏ ꯀꯥꯏꯅ ꯈꯟꯕ꯭ꯔꯣ? ꯅꯉꯣꯟꯗ ꯀꯌꯥꯔꯛ ꯍꯟꯅ ꯑꯩꯅꯁꯨ ꯍꯥꯏꯈ꯭ꯔꯦ, ꯑꯩꯉꯣꯟꯗ ꯗꯤꯁꯇꯔꯕ ꯇꯧꯔꯛꯀꯅꯨ ꯍꯥꯏꯅ꯫ ꯉꯁꯤꯗꯤ ꯉꯁꯤ ꯑꯣꯏꯔꯦ꯫ ꯃꯊꯪꯗ ꯁꯨꯃꯥꯏꯅꯒ ꯑꯃꯨꯛ ꯍꯥꯏꯔꯛꯂꯕ ꯑꯩꯕꯨ ꯐꯠꯇꯦ ꯍꯥꯏꯅꯨ꯫" ꯏꯀꯥꯏꯔꯦ ꯅꯨꯄꯥꯗꯨ꯫ ꯂꯥꯏꯅꯥꯒꯨꯝ ꯊꯣꯠꯂꯕꯤ ꯃꯥꯒꯤ ꯆꯤꯝꯕꯥꯜꯗꯒꯤ ꯊꯣꯔꯛꯂꯤꯕ ꯇꯥꯊꯤ ꯇꯥꯊꯤꯕ ꯋꯥꯍꯩꯅ ꯏꯀꯥꯏꯕ ꯄꯤꯔꯛꯄꯗꯨ꯫ ꯅꯨꯄꯥ ꯃꯥꯁꯨ ꯍꯟꯕ ꯂꯩꯇꯦ꯫ ꯏꯀꯥꯏꯕ ꯑꯗꯨ ꯈꯪꯖꯤꯟꯗꯨꯅ ꯍꯥꯏꯔꯛꯂꯝꯃꯤ꯫ "ꯑꯩꯗꯤ ꯅꯪꯅ ꯅꯨꯡꯁꯤꯕꯤꯗ꯭ꯔꯤꯐꯥꯎ ꯅꯪꯉꯣꯟꯗ ꯌꯦꯠꯂꯅꯤ꯫ ꯇꯉꯥꯏ ꯐꯗ꯭ꯔꯗꯤ ꯅꯌꯨꯝꯗ ꯐꯥꯎꯕ ꯆꯪꯁꯤꯜꯂꯛꯄ ꯌꯥꯏ꯫" ꯏꯂꯤꯡ ꯂꯤꯡꯅ ꯍꯥꯏꯔꯛꯄ ꯅꯨꯄꯥ ꯃꯥꯒꯤ ꯋꯥꯗꯨꯗ ꯅꯨꯄꯤ ꯃꯥꯁꯨ ꯑꯁꯥꯎꯕꯅ ꯃꯩ ꯍꯧꯔꯤ꯫ ꯑꯗꯨꯅ ꯑꯃꯨꯛ ꯍꯥꯏꯔꯛꯏ, "ꯑꯍ, ꯌꯥꯝ ꯐꯥꯎꯕꯒꯤ ꯋꯥꯅꯤꯅꯦ꯫ ꯐꯔꯦ, ꯐꯔꯦ, ꯀꯌꯥꯝ ꯌꯥꯝꯅ ꯐꯥꯎꯒꯦ ꯍꯥꯏꯕꯗꯨ ꯌꯦꯡꯕ ꯇꯥꯔꯦꯗꯅ꯫" ꯑꯁꯤ ꯍꯥꯏꯗꯨꯅ ꯅꯨꯄꯥ ꯃꯥꯒꯤ ꯃꯈꯖꯥꯏꯗꯨꯗ ꯁꯥꯄꯨ ꯀꯟꯅ ꯈꯨꯄꯥꯛꯇꯨꯅ ꯑꯅꯤꯔꯛ ꯊꯥꯖꯤꯜꯂꯤ꯫ ꯏꯔꯦꯜ ꯉꯛꯅ, "ꯑꯦ, ꯀꯩꯅꯣ ꯇꯧꯔꯤꯁꯤꯅ?" ꯑꯁꯤ ꯍꯥꯏꯗꯨꯅ ꯃꯃꯥꯟꯅꯕ ꯋꯤꯜꯕꯤꯌꯔ ꯑꯗꯨ ꯊꯦꯝꯖꯤꯟꯕꯤꯔꯛꯏ꯫ ꯃꯥꯏꯉꯧꯕꯤꯁꯨ ꯏꯉꯛ ꯉꯛꯅ ꯁꯤꯂꯩꯃꯗ ꯑꯣꯟꯁꯤꯟꯗꯨꯅ ꯍꯥꯏꯔꯛꯂꯝꯃꯤ, "ꯍꯩꯃꯥ, ꯅꯪꯕꯨ ꯉꯥꯎꯔꯕꯣ? ꯀꯩꯅꯣ ꯃꯤꯌꯥꯝ ꯃꯥꯡꯁꯤꯗ ꯅꯪꯅ ꯇꯧꯔꯤꯗꯨꯕꯣ? ꯃꯤꯒꯤ ꯃꯃꯥꯏꯗꯨꯗ ꯈꯨꯄꯥꯛꯅ ꯊꯥꯔꯤꯗꯨꯕꯨ ꯍꯧꯅꯕ꯭ꯔꯣ?" "ꯃꯁꯤꯅ ꯊꯣꯛꯅꯕ ꯃꯁꯥꯅ ꯁꯤꯟꯖꯕꯅꯤ, ꯄꯅꯤꯁꯃꯦꯟꯅꯤ꯫ ꯆꯠꯁꯤꯜꯂꯛꯑꯣ꯫" ꯑꯁꯤ ꯍꯥꯏꯅ ꯁꯥꯎꯗꯨꯅ ꯄ꯭ꯔꯞ ꯄ꯭ꯔꯞ ꯊꯣꯛꯈ꯭ꯔꯦ꯫ ꯃꯥꯏꯉꯧꯕꯤ ꯅꯨꯄꯥ ꯑꯅꯤꯗꯨꯗ ꯍꯥꯏꯐꯦꯠ ꯌꯦꯡꯉꯝꯗꯨꯅ ꯍꯥꯏꯔꯛꯑꯝꯃꯤ, "ꯋꯥꯔꯧꯕꯤꯅꯨꯀꯣ, ꯃꯁꯤꯒꯤ ꯅꯨꯄꯤꯁꯦ ꯀꯩꯅꯣꯝꯃ ꯇꯧꯕꯅꯤ꯫ ꯁꯥꯎꯅꯨꯀꯣ, ꯑꯩꯈꯣꯏ ꯑꯃꯨꯛ ꯆꯠꯂꯨꯈꯤꯒꯦ꯫" ꯋꯥꯍꯩꯁꯤ ꯈꯛꯇ ꯍꯥꯏꯔꯝꯂꯒ ꯏꯔꯦꯜꯗ ꯃꯤꯠꯆꯤ ꯑꯃ ꯐꯠ ꯈꯠꯆꯤꯜꯂꯝꯗꯨꯅ ꯅꯣꯛꯃꯤ ꯅꯣꯛꯃꯤ ꯇꯧꯅ ꯆꯠꯈ꯭ꯔꯦ꯫ ꯋꯤꯜꯕꯤꯌꯔ ꯀꯔꯤꯁꯨ ꯁꯥꯎꯗꯦ꯫ ꯁꯤꯂꯩꯃꯅ ꯃꯥꯒꯤ ꯈꯖꯥꯏꯗ ꯈꯨꯄꯥꯛꯅ ꯊꯥꯔꯝꯕ ꯑꯗꯨ ꯃꯐꯝ ꯑꯗꯨ ꯇꯞꯅ ꯅꯥꯟꯗꯨꯅ ꯆꯨꯞꯊꯣꯔꯛꯏ꯫ ꯏꯔꯦꯜ ꯉꯛꯅ, "ꯑꯦꯍꯦ, ꯀꯩꯅꯣ ꯇꯧꯔꯤꯗꯨꯅ? ꯈꯨꯄꯥꯛꯅ ꯊꯥꯕꯤꯔꯝꯕꯗꯨꯗ ꯅꯪꯗꯤ ꯍꯔꯥꯎꯔꯤ ꯑꯣꯏꯔꯦ?" ꯋꯤꯜꯕꯤꯌꯔ, "ꯍꯣꯏ, ꯂꯥꯏꯅꯥꯒꯨꯝꯅ ꯊꯣꯠꯂꯕꯤ ꯇꯥꯅꯧꯕꯤ ꯈꯨꯠꯁꯥꯗꯨꯅ ꯄꯥꯈꯪ ꯈꯖꯥꯏꯗ ꯊꯥꯔꯝꯕ ꯈꯨꯄꯥꯛꯇꯨꯗꯤ ꯂꯁꯤꯡꯅ ꯅꯥꯟꯕꯒꯨꯝꯕꯅꯤ ꯈꯪꯂꯕꯣ? ꯅꯪꯗꯤ ꯆꯥꯛꯂꯤ ꯑꯣꯏꯔꯝꯅꯤꯅꯦ, ꯁꯨꯃꯥꯏꯅ ꯅꯄꯨꯟꯁꯤꯗ ꯅꯨꯄꯤꯒꯤ ꯈꯨꯠꯁꯥꯅꯒ ꯄꯥꯏꯕꯤꯔꯝꯗꯕꯗꯨꯗ꯫ ꯑꯗꯨꯕꯨ ꯃꯥꯅ ꯍꯟꯖꯤꯟ ꯍꯟꯖꯤꯟ ꯀꯌꯥꯔꯛ ꯊꯥꯔꯕꯁꯨ ꯑꯩꯗꯤ ꯃꯥꯅ ꯅꯨꯡꯁꯤ ꯍꯥꯏꯗ꯭ꯔꯤꯈꯩꯗꯤ ꯍꯥꯏꯈꯤꯅꯤ꯫" ꯅꯣꯛꯃꯤ ꯅꯣꯛꯃꯤ ꯇꯧꯅ ꯍꯥꯏꯔꯛꯂꯤꯕ ꯅꯨꯄꯥ ꯃꯥꯒꯤ ꯋꯥꯍꯩ ꯑꯗꯨ ꯏꯔꯦꯜ ꯉꯛꯆꯥꯟꯅꯅ, "ꯑꯦꯍꯦ, ꯆꯥꯛꯆꯗꯦꯀꯣ ꯑꯩ꯫ ꯀꯕꯤꯒꯤ ꯁ꯭ꯀ꯭ꯔꯤꯞꯅ ꯂꯥꯏꯅꯥꯒꯨꯝꯅ ꯊꯣꯠꯂꯕꯤ ꯇꯥꯅꯧꯕꯤ ꯈꯨꯠꯁꯥꯅꯤ ꯀꯥꯏꯅ ꯁꯩꯊꯥꯕꯒꯤ ꯋꯥꯅꯤꯅꯦ꯫ ꯇꯤꯡꯈꯪ ꯄꯥꯟꯕ ꯃꯍꯨ ꯄꯨꯕꯤꯅꯤꯗꯤ ꯈꯪꯉꯨꯅꯨꯀꯣ ꯅꯪ꯫ ꯑꯁ, ꯐꯔꯦꯁꯦ, ꯆꯠꯁꯦ꯫" ꯑꯅꯤꯗꯨ ꯉꯥꯏꯍꯥꯛ ꯋꯥꯔꯤ ꯋꯥꯇꯥꯏ ꯇꯧꯔꯝꯗꯨꯅ ꯒꯥꯔꯤ ꯑꯗꯨ ꯊꯧꯗꯨꯅ ꯃꯣꯡꯍꯥꯗ ꯆꯦꯟꯖꯠ ꯇꯧꯅ ꯃꯌꯨꯝ ꯇꯝꯅ ꯆꯠꯈ꯭ꯔꯤ꯫ ꯅꯤꯡꯁꯤꯡꯂꯛꯏ, ꯃꯤꯠꯃꯥꯡꯗ ꯁꯪ ꯁꯪ ꯎꯔꯛꯏ ꯍꯧꯈ꯭ꯔꯕ ꯄꯨꯟꯁꯤꯒꯤ ꯅꯨꯡꯉꯥꯏ ꯅꯨꯡꯉꯥꯏꯔꯕ, ꯅꯨꯡꯁꯤ ꯅꯨꯡꯁꯤꯔꯕ ꯃꯤꯀꯨꯞꯁꯤꯡ ꯑꯗꯨ꯫ ꯃꯗꯨ ꯅꯤꯡꯁꯤꯡꯂꯛꯄꯗ ꯅꯨꯄꯥ ꯃꯍꯥꯛ ꯑꯗꯨ ꯃꯥꯏꯊꯧ ꯃꯀꯥ ꯂꯥꯝꯅ ꯃꯣꯃꯣꯟ ꯅꯣꯛꯆꯔꯤ꯫ ꯑꯗꯨꯒ ꯅꯨꯡꯁꯤꯕꯤ ꯗꯥꯏꯔꯤ ꯑꯗꯨ ꯈꯣꯝꯖꯤꯟꯗꯨꯅ ꯃꯆꯤꯟꯗꯁꯨ ꯃꯨꯔꯨꯝ ꯃꯨꯔꯨꯝ ꯁꯣꯜꯂꯛꯑꯝꯃꯤ꯫ "ꯅꯪꯒꯤ ꯋꯥꯈꯜꯗ ꯊꯃꯣꯏꯁꯤꯅ ꯀꯌꯥꯗ ꯄꯦꯟꯖꯕ꯫ ꯃꯤꯀꯨꯞ ꯑꯃꯇꯪ ꯑꯣꯏꯔꯕꯁꯨ ꯊꯃꯣꯏ ꯄꯦꯟꯅ ꯅꯨꯡꯁꯤ ꯋꯥꯍꯩ ꯀꯌꯥꯕꯨ ꯆꯤꯝꯕꯥꯜ ꯊꯣꯛꯅ ꯅꯥꯞꯄꯒꯤ ꯅꯥꯆꯣꯡꯒꯨꯝ ꯊꯃꯣꯏꯒꯤ ꯅꯀꯥꯅꯨꯡꯗ ꯂꯦꯡꯗꯅ ꯐꯖꯕ ꯄꯨꯝꯕꯒꯤꯁꯨ ꯍꯧꯔꯛꯐꯝ, ꯅꯨꯡꯁꯤꯕꯒꯤ ꯏꯇꯤꯟꯐꯝꯁꯨ ꯑꯣꯏꯔꯕꯗ ꯅꯪꯅ ꯑꯩꯒꯤ ꯊꯃꯣꯏꯒꯤ ꯃꯄꯨꯅ꯫ ꯅꯪꯗꯤ ꯑꯩꯒꯤ ꯁꯦꯡꯂꯕ, ꯑꯃꯛꯄ ꯌꯥꯎꯗ꯭ꯔꯕ ꯊꯋꯥꯏꯒꯤ ꯃꯕꯦꯝꯃ, ꯊꯃꯣꯏꯒꯤ ꯅꯨꯡꯁꯤꯕꯤꯅꯤ꯫ ꯀꯅꯥꯒꯤꯁꯨ ꯑꯣꯏꯍꯟꯅꯤꯡꯗꯦ꯫ ꯑꯩꯇꯒꯤ ꯑꯣꯏꯅꯤꯡꯏ꯫ ꯑꯩ ꯈꯛꯇꯒꯤ ꯏꯐꯝꯗꯒꯤꯁꯨ ꯂꯥꯞꯊꯣꯛꯍꯟꯅꯤꯡꯗꯦ꯫ ꯃꯤꯀꯨꯞ ꯈꯨꯗꯤꯡ ꯌꯦꯡꯖꯅꯤꯡꯏ ꯅꯤꯡꯊꯤꯕꯤ ꯅꯪꯒꯤ ꯃꯥꯏꯊꯣꯡꯗꯣ꯫ ꯍꯥꯏꯈꯤꯅꯤ꯫ ꯍꯥꯏꯒꯦ꯫ ꯅꯨꯡꯁꯤ꯫ ꯑꯩ ꯅꯪꯕꯨ ꯊꯃꯣꯏ ꯁꯦꯡꯅ ꯅꯨꯡꯁꯤ꯫ ꯐꯨꯝꯗꯨꯅ ꯊꯝꯂꯤꯕ ꯑꯩꯒꯤ ꯅꯨꯡꯁꯤꯕꯁꯦ ꯍꯌꯦꯡꯒꯤ ꯄ꯭ꯔꯄꯣꯁ ꯗꯦꯒ ꯃꯔꯤ ꯂꯩꯅꯅ ꯅꯐꯝꯗ ꯊꯃꯣꯏ ꯄꯦꯟꯅ ꯅꯨꯡꯁꯤ ꯍꯥꯏꯖꯒꯅꯤ꯫" ꯉꯥꯎꯍꯜꯂꯦ ꯇꯁꯦꯡꯅ ꯅꯨꯄꯥ ꯃꯥꯒꯤ ꯊꯃꯣꯏꯕꯨ ꯍꯨꯕꯤꯒꯤ ꯂꯥꯏꯔꯦꯝꯕꯤ ꯅꯪꯅ꯫ ꯍꯥꯏꯒꯦ, ꯅꯪꯗꯤ ꯂꯥꯏꯔꯦꯝꯕꯤꯅꯤ, ꯂꯥꯏꯔꯦꯝꯕꯤ꯫ ꯃꯤꯁꯨꯝ ꯍꯩꯕꯤ, ꯁꯛꯇꯝꯗꯨꯅ ꯄꯥꯈꯪ ꯊꯃꯣꯏꯕꯨ ꯈꯨꯗꯨꯝ ꯆꯟꯕꯤꯈꯤꯕꯅꯤ꯫ ꯉꯥꯎꯏꯗ, ꯃꯥꯂꯪꯕ ꯅꯪꯁꯨ꯫ ꯅꯥꯀꯦꯟꯊꯥꯒꯤꯁꯨ ꯌꯦꯅꯤꯡꯊꯥ ꯂꯩ ꯍꯥꯏꯕꯗꯨ ꯊꯣꯛꯂꯔꯦ ꯉꯁꯤꯗꯤ ꯆꯝꯂꯕ ꯅꯨꯄꯥ ꯃꯥꯒꯤ ꯃꯐꯝꯗ꯫ ꯋꯤꯜꯕꯤꯌꯔ ꯋꯥꯍꯩꯁꯤꯡ ꯑꯗꯨ ꯃꯆꯤꯟꯗ ꯃꯨꯔꯨꯝ ꯃꯨꯔꯨꯝ ꯁꯣꯜꯂꯝꯗꯨꯅ ꯃꯈꯨꯠꯇ ꯄꯥꯏꯔꯤꯕ ꯅꯨꯡꯁꯤꯕꯤ ꯗꯥꯏꯔꯤ ꯑꯃꯗꯤ ꯄꯦꯟ ꯑꯗꯨ ꯇꯦꯕꯜ ꯑꯗꯨꯗ ꯊꯝꯗꯨꯅ ꯅꯣꯛꯃꯤ ꯅꯣꯛꯃꯤ ꯇꯧꯅ ꯃꯥꯒꯤ ꯐꯃꯨꯡ ꯑꯗꯨꯗ ꯀꯥꯈꯠꯇꯨꯅ ꯅꯤꯡꯉꯥꯏꯗꯅ ꯇꯨꯝꯊꯈ꯭ꯔꯦ꯫ ꯑꯌꯨꯛꯀꯤ ꯃꯇꯝꯅꯤ꯫ ꯁꯤꯂꯩꯃ ꯃꯥꯒꯤ ꯀꯥꯒꯤ ꯑꯀꯣꯏꯕꯗ ꯊꯥꯔꯤꯕ ꯁꯣꯐꯥꯗꯨꯗ ꯐꯝꯊꯗꯨꯅ ꯃꯃꯥꯟꯅꯕꯤ ꯃꯩꯉꯧꯕꯤꯒ ꯐꯣꯟꯗ ꯋꯥꯔꯤ ꯁꯥꯟꯅꯔꯤ꯫ ꯁꯤꯂꯩꯃ ꯅꯣꯛꯃꯤ ꯅꯣꯛꯃꯤ ꯇꯧꯅ, "ꯑꯗꯨꯅꯦ ꯍꯥꯏꯋꯥꯅꯤ꯫ ꯑꯁ, ꯈꯪꯗꯦꯗ꯫ ꯉꯁꯤꯗꯤ ꯀꯣꯂꯦꯖꯀꯁꯦ ꯆꯠꯂꯔꯣꯏꯁꯤꯔ ꯈꯪꯗ꯭ꯔꯦ꯫" ꯑꯁꯣꯝꯗꯒꯤ ꯃꯩꯉꯧꯕꯤ ꯉꯛꯅ, "ꯏꯍꯦ, ꯀꯩꯒꯤꯅꯣ ꯍꯥꯏꯁꯦ? ꯌꯥꯝ ꯄꯛꯇ꯭ꯔꯦ ꯏꯕꯦꯝꯃ ꯅꯪ꯫" ꯁꯤꯂꯩꯃ ꯃꯃꯥꯏꯗꯨ ꯈꯖꯤꯛ ꯅꯣꯛꯊꯗꯨꯅ, "ꯈꯪꯗꯦ, ꯉꯁꯤꯗꯤ ꯄ꯭ꯔꯄꯣꯁ ꯗꯦꯅꯤꯅ ꯆꯠꯅꯤꯡꯗ꯭ꯔꯕ꯫ ꯍꯣꯔꯦꯟ ꯑꯃꯗꯨꯅ ꯄ꯭ꯔꯄꯣꯁ ꯇꯧꯔꯛꯑꯗꯤ ꯀꯩꯅꯣꯕ ꯑꯩꯅ ꯈꯨꯝꯗꯣꯏꯗꯨꯕꯣ?" ꯃꯩꯉꯧꯕꯤꯁꯨ ꯅꯣꯛꯃꯤ ꯅꯣꯛꯃꯤ ꯇꯧꯗꯨꯅ ꯁꯠ ꯈꯨꯝꯂꯛꯑꯝꯃꯤ꯫ "ꯏꯁ, ꯑꯗꯨꯒꯤꯔ ꯅꯪꯅ ꯆꯠꯅꯤꯡꯗ꯭ꯔꯤ ꯀꯥꯏꯅ ꯇꯧꯔꯤꯁꯦ? ꯐꯅ ꯑꯗꯨꯝ ꯐꯗꯣꯏꯅꯤ ꯀꯩꯅꯣ꯫ ꯃꯥꯅꯒ ꯅꯪꯉꯣꯟꯗ ꯄ꯭ꯔꯄꯣꯁꯀ ꯇꯧꯔꯛꯑꯗꯤ꯫ ꯍꯥꯟꯅꯗꯒꯤꯁꯨ ꯌꯥꯝꯅ ꯉꯥꯎꯖꯔꯤꯗꯨꯕꯣ꯫ ꯀ꯭ꯂꯥꯁꯇꯒ ꯑꯣꯖꯥꯅ ꯂꯥꯏꯔꯤꯛ ꯇꯥꯛꯄꯒ ꯆꯪꯗꯈꯩ ꯅꯪꯉꯣꯟꯗ ꯆꯦꯞꯊ ꯆꯦꯞꯊ ꯇꯨꯃꯤꯟ ꯇꯨꯃꯤꯟ ꯌꯦꯡꯖꯔꯤꯗꯣ ꯀꯣꯛ ꯌꯥꯎꯊꯣꯛꯈꯣ ꯀꯩꯅꯣ꯫ ꯃꯁꯛ ꯍꯥꯏꯔ ꯅꯥꯞ ꯅꯥꯞ ꯂꯥꯎꯈꯩ ꯐꯖꯩ꯫ ꯑꯩꯁꯨ ꯃꯥꯒꯤ ꯃꯃꯥꯟꯅꯕ ꯏꯔꯦꯜꯗꯣ ꯌꯥꯝ ꯉꯥꯎꯖꯔꯛꯆꯥꯅꯤ꯫ ꯑꯩꯅ ꯅꯨꯄꯤꯒꯤ ꯃꯄꯣꯛꯇ ꯄꯣꯛꯂꯝꯕꯒꯤ ꯏꯆꯤꯜꯁꯤꯅ ꯅꯨꯡꯁꯤ ꯐꯣꯡꯗꯣꯛꯄ ꯉꯝꯗꯕꯩ ꯋꯥꯅꯤ꯫ ꯃꯥꯅꯁꯨ ꯑꯩꯕꯨ ꯅꯨꯡꯁꯤꯔꯝꯒꯅꯤ꯫ ꯃꯥꯒꯤ ꯃꯥꯏꯊꯣꯡꯗ ꯑꯩꯒꯤ ꯅꯨꯡꯁꯤ ꯃꯃꯤ ꯇꯥꯏꯌꯦꯕ꯫ ꯃꯥꯅꯒ ꯍꯣꯔꯦꯟ ꯄ꯭ꯔꯄꯣꯁꯀ ꯇꯧꯔꯛꯂꯕ, ꯀꯣꯛ ꯌꯥꯊꯣꯛꯈꯤꯗꯣꯏꯅꯦ ꯑꯩꯗꯤ꯫ ꯅꯨꯡꯁꯤꯗꯕꯗꯤ ꯅꯠꯇꯦ, ꯄꯥꯝꯗꯕꯁꯨ ꯅꯠꯇꯦ, ꯑꯗꯨꯕꯨ ꯄꯥꯡꯒꯜ ꯊꯣꯛꯄ ꯉꯝꯈꯤꯗꯕꯅ ꯐꯣꯡꯗꯣꯛꯀꯦ ꯈꯟꯕ ꯋꯥꯍꯩꯗꯤ ꯐꯣꯡꯗꯣꯛꯄ ꯉꯝꯈꯤꯗꯕꯅꯤ꯫ ꯂꯥꯠꯆꯔꯤꯕꯅꯤ ꯅꯨꯄꯥ ꯃꯥꯒꯤ ꯁꯛꯇꯝꯇꯕꯨ ꯉꯁꯤꯁꯨ ꯃꯥꯏꯉꯧꯕꯤꯒꯤ ꯊꯃꯣꯏꯗ꯫ ꯃꯥꯏꯉꯧꯕꯤꯒꯤ ꯏꯊꯥ ꯊꯥꯖꯗꯅ ꯍꯥꯏꯔꯛꯂꯤꯕ ꯋꯥꯗꯨ ꯇꯥꯕꯗ ꯁꯦꯂꯩꯃ ꯋꯥꯈꯜ ꯇꯔꯪ ꯆꯠꯈ꯭ꯔꯦ꯫ ꯉꯥꯏꯍꯥꯛ ꯈꯟꯊꯔꯗꯨꯅ ꯈꯣꯟꯖꯦꯜ ꯈꯖꯤꯛ ꯇꯞꯅ ꯁꯦꯝꯗꯨꯅ ꯍꯥꯏꯔꯛꯂꯝꯃꯤ, "ꯑꯦ, ꯅꯪꯗꯤ ꯃꯅꯨꯡꯗ ꯌꯥꯝ ꯇꯧꯔꯝꯃꯤ ꯑꯣꯏꯔꯦ꯫ ꯑꯩꯈꯣꯏꯗꯒ ꯈꯪꯍꯟꯗꯦꯀꯣ꯫ ꯐꯔꯦ ꯐꯔꯦ, ꯅꯍꯥꯟꯗꯒꯤ ꯑꯩꯅ ꯁꯨꯝ ꯂꯛꯅꯕꯤꯕꯗꯨꯗ ꯑꯩꯁꯦ ꯊꯃꯣꯏ ꯄꯥꯟꯗꯕꯤꯅꯤ ꯀꯥꯏꯅ ꯈꯜꯂ ꯃꯥꯜꯂꯦ꯫ ꯐꯩ ꯐꯩ, ꯈꯪꯅꯤꯕ꯫ ꯉꯁꯤꯗꯤ ꯏꯆꯤꯜꯁꯤꯅꯅꯦ ꯅꯨꯡꯁꯤ ꯐꯣꯡꯗꯣꯛꯀꯦ꯫" ꯑꯁꯨꯛ ꯁꯥꯡꯕ ꯃꯇꯝꯁꯤꯗ ꯅꯨꯄꯥ ꯃꯥꯒꯤ ꯅꯨꯡꯁꯤꯕꯕꯨ ꯀꯔꯤꯁꯨ ꯈꯟꯗ ꯂꯥꯛꯈꯤꯕꯅꯤ꯫ ꯉꯁꯤꯗꯤ ꯅꯨꯡꯁꯤ ꯐꯣꯡꯗꯣꯛꯀꯦ ꯍꯥꯏꯔꯛꯄ ꯑꯁꯤꯗ ꯁꯤꯂꯩꯃꯒꯤ ꯋꯥꯗꯨꯗ ꯃꯃꯥꯟꯅꯕꯤ ꯃꯥꯏꯉꯧꯕꯤꯗꯨ ꯃꯃꯤꯠ ꯀꯨꯞꯇ ꯃꯨꯟꯅ ꯆꯞ ꯌꯦꯡꯗꯨꯅ ꯋꯥ ꯃꯈꯥ ꯇꯥꯔꯛꯏ꯫ "ꯑꯣ, ꯅꯪꯁꯨ ꯅꯍꯥꯟꯗꯒꯤ ꯄꯥꯝꯅ ꯄꯥꯝꯅ ꯅꯨꯡꯁꯤ ꯅꯨꯡꯁꯤꯅ ꯇꯧꯁꯟꯅꯔꯤꯖꯥꯠ ꯑꯣꯏꯔꯦ꯫ ꯍꯧꯗꯣꯡ ꯂꯝꯕꯣꯏꯕꯅ ꯆꯐꯨ ꯉꯝꯃꯤ ꯍꯥꯏꯗꯣ ꯑꯩꯈꯣꯏ ꯂꯥꯏꯔꯦꯝꯕꯤꯒꯤ ꯍꯥꯛꯇꯛꯁꯤꯗ ꯊꯣꯛꯂꯔꯕ ꯑꯣꯏꯔꯦ꯫ ꯑꯣ ꯅꯣ, ꯌꯥꯏ ꯌꯥꯏ, ꯅꯪꯒꯤ ꯋꯥꯈꯜꯗꯣ ꯑꯩꯅ ꯌꯥꯏ, ꯑꯩꯅ ꯌꯥꯝ ꯊꯥꯒꯠꯂꯤꯀꯣ꯫ ꯑꯗꯣ ꯑꯩꯕꯨ ꯃꯪꯂ ꯇꯥꯏꯕꯪꯂ? ꯀꯣꯛꯄꯨ ꯉꯥꯎꯁꯜꯂꯛꯑꯦꯗ꯫ ꯅꯍꯥꯟꯗꯒꯤ ꯅꯨꯡꯁꯤꯌꯦꯅ ꯀꯣꯏꯇꯥꯟ ꯇꯥꯟꯅꯔꯛꯄꯗꯨꯗ ꯌꯥꯗ꯭ꯔꯒꯅ ꯉꯁꯤꯗꯪ ꯌꯥꯔꯛꯄꯁꯤꯗ ꯃꯪꯕꯨ ꯃꯥꯜꯂꯤꯅꯦ ꯑꯩꯗꯤ꯫" ꯃꯥꯏꯉꯧꯕꯤꯁꯨ ꯍꯥꯏꯒꯦ ꯌꯥꯎꯅ ꯇꯧꯒꯦ ꯌꯥꯎꯅ ꯇꯧꯔꯤꯅꯤ꯫ ꯁꯣꯝꯗ ꯁꯤꯂꯩꯃꯗꯨ ꯏꯀꯥꯏꯕꯅ ꯅꯤꯡꯊꯤꯕꯤ ꯈꯖꯥꯏ ꯑꯗꯨ ꯉꯥꯡꯁꯤꯜꯂꯛꯂꯤ꯫ ꯃꯔꯩ ꯑꯗꯨ ꯈꯖꯤꯛ ꯆꯤꯛꯊꯗꯨꯅ ꯂꯂꯠ ꯇꯧꯅ ꯈꯨꯝꯂꯛꯑꯝꯃꯤ꯫ "ꯅꯪꯁꯨꯕ ꯌꯥꯝ ꯉꯝꯈ꯭ꯔ ꯄꯣꯠꯅꯤ꯫ ꯊꯝꯃꯦ ꯑꯩ꯫" ꯋꯥ ꯃꯈꯥ ꯇꯥꯔꯝꯗ ꯏꯀꯥꯏꯒꯨꯝ ꯀꯩꯒꯨꯝ ꯐꯣꯟ ꯑꯗꯨ ꯐꯠ ꯊꯝꯃꯤ꯫ ꯕꯦꯜꯀꯣꯅꯤ ꯑꯗꯨꯒꯤ ꯃꯌꯥꯏ ꯑꯣꯏꯔꯞꯅ ꯊꯥꯔꯤꯕ ꯆꯤꯌꯔ ꯑꯗꯨꯗ ꯇꯞꯅ ꯐꯝꯊꯔꯛꯏ꯫ ꯁꯣꯔ ꯑꯁꯥꯡꯕ ꯑꯃꯁꯨ ꯍꯣꯟꯗꯣꯛꯇꯨꯅ ꯑꯌꯦꯡꯕ ꯑꯃꯗ ꯇꯨꯃꯤꯟꯅ ꯌꯦꯡꯗꯨꯅ ꯂꯩꯈ꯭ꯔꯦ꯫ ꯑꯃꯨꯛꯁꯨ ꯅꯨꯡꯁꯤꯔꯕ, ꯄꯨꯟꯁꯤꯗ ꯀꯥꯎꯕꯁꯨ ꯉꯝꯂꯔꯣꯏꯗꯕ ꯃꯤꯀꯨꯞ ꯑꯃ ꯉꯁꯤꯁꯨ ꯃꯤꯠꯃꯥꯡꯁꯤꯗ ꯅꯧꯍꯧꯅꯅ ꯅꯤꯡꯁꯤꯡꯍꯜꯂꯛꯏ꯫ "ꯀꯩꯕ? ꯑꯩꯁꯦ ꯅꯨꯡꯁꯤꯕ꯫ ꯅꯪꯅ ꯅꯨꯡꯁꯤ ꯍꯦꯛꯇ ꯍꯥꯏꯔꯒ ꯑꯩꯅ ꯇꯔꯥꯏ ꯇꯔꯥꯏ ꯌꯥꯔꯛꯀꯅꯤ ꯈꯟꯕ꯭ꯔꯕ? ꯍꯥ? ꯑꯩꯅ ꯀꯣꯂꯦꯖ ꯀꯥꯔꯛꯄꯗꯒꯤꯅꯤ ꯅꯪꯅ ꯑꯩꯉꯣꯟꯗ ꯌꯦꯡꯂꯤꯕ ꯃꯤꯠꯌꯦꯡ꯫ ꯑꯩꯅ ꯈꯪꯂꯝꯂꯣꯏ ꯀꯥꯏꯅ ꯈꯟꯕ꯭ꯔꯣ? ꯅꯪꯉꯣꯟꯗ ꯀꯌꯥꯔꯛ ꯍꯟꯅ ꯍꯥꯟꯅ ꯍꯥꯏꯈ꯭ꯔꯕ ꯅꯠꯇ꯭ꯔꯣ ꯑꯩꯉꯣꯟꯗ ꯗꯤꯁꯇꯔꯕ ꯇꯧꯔꯛꯀꯅꯨ ꯍꯥꯏꯗꯨꯅ? ꯉꯁꯤꯗꯤ ꯉꯁꯤ ꯑꯣꯏꯔꯦ꯫ ꯃꯇꯨꯡꯗ ꯁꯨꯃꯥꯏꯅꯒ ꯑꯃꯨꯛ ꯍꯥꯏꯔꯛꯑꯕ ꯑꯩꯕꯨ ꯐꯠꯇꯦ ꯍꯥꯏꯅꯨ꯫ ꯍꯣ, ꯌꯥꯝ ꯐꯥꯎꯕꯒꯤ ꯋꯥꯅꯤꯅꯦ꯫ ꯐꯔꯦ ꯐꯔꯦ, ꯀꯌꯥꯝ ꯌꯥꯝꯅ ꯐꯥꯎꯒꯦ ꯍꯥꯏꯗꯣ ꯌꯦꯡꯕ ꯇꯥꯔꯦꯗꯅ꯫ ꯅꯤꯡꯁꯤꯡꯂꯛꯏ, ꯀꯣꯂꯦꯖ ꯁꯨꯇꯤ ꯊꯥꯔꯛꯄꯒꯤ ꯒꯦꯠꯇ ꯋꯤꯜꯕꯔꯅ ꯃꯉꯣꯟꯗ ꯅꯨꯡꯁꯤ ꯍꯥꯏꯔꯨꯕꯒꯤꯗꯃꯛꯇ ꯃꯤꯌꯥꯝ ꯃꯃꯥꯡꯗ ꯏꯀꯥꯏꯕ ꯄꯤꯈꯤꯕ ꯑꯃꯗꯤ ꯈꯖꯥꯏꯗ ꯈꯨꯄꯥꯛꯅ ꯊꯥꯈꯤꯕ, ꯏꯀꯥꯏ ꯏꯀꯥꯏ ꯆꯠꯈꯤꯕ ꯃꯗꯨ ꯅꯤꯡꯁꯤꯡꯂꯛꯄꯗ ꯃꯁꯥꯗꯨ ꯃꯇꯣꯝꯇ ꯏꯀꯥꯏꯕ ꯐꯥꯎꯔꯛꯏ꯫ ꯑꯃꯨꯛꯁꯨ ꯅꯨꯡꯉꯥꯏꯇꯕ ꯁꯛꯐꯝ ꯑꯣꯟꯗꯨꯅ ꯃꯆꯤꯟꯗ ꯇꯞꯅ ꯁꯣꯜꯂꯛꯏ꯫ ꯋꯤꯜꯕꯔ, ꯅꯪ ꯑꯩꯕꯨꯗꯤ ꯋꯥꯔꯧꯒꯅꯨꯀꯣ꯫ ꯅꯪꯒꯤ ꯊꯃꯣꯏ ꯃꯁꯛ ꯈꯪꯂꯨꯗꯕꯅ ꯑꯩꯅ ꯅꯉꯣꯟꯗ ꯍꯟꯖꯤꯟ ꯍꯟꯖꯤꯟ ꯏꯀꯥꯏꯕ ꯄꯤꯈ꯭ꯔꯦ꯫ ꯑꯩꯕꯨꯁꯨ ꯅꯪꯅ ꯅꯨꯡꯁꯤ ꯃꯁꯛ ꯈꯪꯗꯕꯤꯅꯤ ꯍꯥꯏꯅ ꯋꯥꯔꯧꯔꯝꯒꯅꯤ꯫ ꯑꯗꯨꯕꯨ ꯑꯩꯅ ꯂꯥꯏꯔꯕꯤ ꯃꯄꯣꯛꯇ ꯄꯣꯛꯂꯨꯕꯅ ꯅꯪꯒꯤ ꯅꯨꯡꯁꯤꯕꯗꯣ ꯑꯩꯅ ꯃꯃꯜ ꯂꯩꯇꯅ ꯈꯟꯈꯤꯕꯅꯤ꯫ ꯉꯁꯤꯗꯤ ꯑꯩ ꯄꯨꯝꯅꯃꯛ ꯅꯪꯒꯤ ꯊꯃꯣꯏꯕꯨ ꯃꯁꯛ ꯈꯪꯂꯦ꯫ ꯅꯪꯒꯤ ꯊꯃꯣꯏ ꯃꯁꯛ ꯈꯪꯂꯛꯂꯕ ꯃꯤꯀꯨꯞꯁꯤꯗꯗꯤ ꯏꯁꯥꯅ ꯏꯁꯥꯕꯨ ꯏꯀꯥꯏꯕ ꯐꯥꯎꯔꯛꯂꯦ꯫ ꯑꯩꯁꯦ ꯏꯀꯥꯏ ꯈꯪꯃꯟꯗꯦꯀꯣ꯫ ꯋꯥꯍꯩ ꯈꯔ ꯑꯁꯤ ꯃꯆꯤꯟꯗ ꯁꯣꯜꯂꯛꯏ, ꯑꯗꯨꯒ ꯈꯣꯡꯐꯝ ꯆꯦꯠꯅ ꯂꯦꯞꯂꯛꯏ꯫ ꯄꯨꯟꯁꯤ ꯆꯨꯞꯄ ꯅꯪꯒꯤꯗꯃꯛ ꯂꯦꯞꯂꯒꯦ ꯍꯥꯏꯕꯒꯤ ꯐꯤꯔꯦꯞꯇ꯫ ꯁ꯭ꯇꯨꯗꯦꯟꯠ ꯃꯌꯥꯝꯗꯨꯁꯨ ꯍꯥꯟꯅꯒꯨꯝ ꯃꯁꯥ ꯃꯁꯥꯒꯤ ꯀ꯭ꯂꯥꯁꯇ ꯆꯪꯅꯔꯛꯇꯨꯅ ꯃꯥꯒꯤ ꯃꯥꯒꯤ ꯕꯦꯟꯆꯇꯨꯗ ꯐꯝꯅꯔꯤ꯫ ꯑꯣꯖꯥ ꯑꯃ ꯆꯪꯂꯛꯇꯨꯅ ꯔꯣꯜ ꯀꯧꯔꯕ ꯃꯇꯨꯡ, ꯉꯔꯥꯡ ꯕꯥꯏꯑꯣꯒꯤ ꯆꯦꯞꯇꯔ ꯅꯝꯕꯔ 13 ꯇꯥꯛꯄ ꯂꯣꯏꯁꯤꯜꯍꯧꯗꯕ ꯑꯗꯨ ꯃꯈꯥ ꯆꯠꯊꯔꯛꯏ꯫ ꯑꯁꯨꯝ ꯇꯧꯅ ꯀ꯭ꯂꯥꯁꯁꯨ ꯃꯊꯪ ꯃꯊꯪ ꯇꯧꯕ ꯂꯣꯏꯔꯗꯨꯅ ꯀꯣꯂꯦꯖ ꯁꯨꯇꯤ ꯃꯇꯝ ꯑꯣꯏꯔꯛꯂꯦ꯫ ꯅꯨꯄꯤ ꯑꯅꯤꯗꯨꯁꯨ ꯌꯥꯝ ꯂꯦꯝꯅ ꯇꯞꯅ ꯇꯞꯅ ꯃꯣꯡ ꯍꯥꯗ ꯀꯣꯂꯦꯖꯇꯨꯗꯒꯤ ꯒꯦꯠ ꯇꯝꯅ ꯊꯣꯛꯂꯛꯑꯝꯃꯤ꯫ ꯅꯨꯄꯥ ꯑꯅꯤꯗꯨꯁꯨ ꯀꯣꯂꯦꯖꯇꯨꯒꯤ ꯃꯃꯥꯡꯗꯨꯗ ꯂꯦꯞꯇꯨꯅ ꯂꯩꯔꯤ꯫ ꯑꯀꯣꯏꯕꯗꯨꯁꯨ ꯁꯨꯝ ꯌꯦꯡꯂꯛꯄꯅꯤ꯫ ꯅꯨꯡꯁꯤꯖꯕ ꯅꯨꯡꯁꯤꯖꯕꯤ ꯀꯌꯥ ꯑꯃꯁꯨ ꯑꯉꯥꯡꯕ ꯃꯆꯨꯅ ꯂꯩꯇꯦꯡꯕ ꯔꯦꯗ ꯔꯣꯁꯇꯨ ꯄꯤꯅꯗꯨꯅ ꯄ꯭ꯔꯄꯣꯁ ꯇꯧꯅꯔꯤ꯫ ꯃꯗꯨ ꯎꯕꯗ ꯋꯤꯜꯕꯔꯗꯨ ꯕꯦꯒꯀꯤ ꯆꯦꯟ ꯑꯗꯨ ꯁꯠ ꯆꯤꯡꯊꯣꯛꯇꯨꯅ ꯀꯩꯅꯣꯝꯃ ꯂꯧꯊꯣꯔꯛꯇꯨꯅ ꯄꯨꯊꯣꯔꯛꯏ꯫ ꯄꯨꯊꯣꯔꯛꯂꯤꯕ ꯈꯨꯗꯣꯜ ꯑꯗꯨ ꯑꯇꯩ ꯀꯩꯁꯨ ꯅꯠꯇꯦ, ꯔꯦꯗ ꯀꯂꯔꯒꯤ ꯔꯣꯁ ꯑꯃꯗꯤ ꯋꯥꯏꯠ ꯀꯂꯔꯒꯤ ꯇꯦꯗꯤꯅꯤ꯫ ꯋꯤꯜꯕꯔꯒ ꯃꯥꯒꯤ ꯃꯃꯥꯟꯅꯕ ꯏꯔꯦꯜꯒꯗꯨ ꯃꯣꯡꯍꯥꯗ ꯅꯣꯡꯃꯩ ꯅꯣꯡꯃꯩ ꯇꯧꯅ ꯊꯣꯛꯃꯤꯟꯅꯔꯛꯏ꯫ ꯅꯨꯄꯤ ꯑꯅꯤꯗꯨꯒꯤ ꯃꯤꯠꯃꯥꯡꯗꯨꯗ ꯆꯞ ꯂꯦꯞꯇꯨꯅ ꯋꯥ ꯃꯆꯦꯠ ꯑꯃ ꯐꯥꯎ ꯍꯥꯏꯗ ꯇꯨꯃꯤꯟ ꯌꯦꯡꯗꯨꯅ ꯂꯩꯈ꯭ꯔꯦ꯫ ꯁꯤꯂꯩꯃ ꯃꯥꯏꯉꯧꯕꯤꯁꯨ ꯆꯞ ꯂꯦꯞꯇꯨꯅ ꯅꯨꯄꯥ ꯑꯅꯤꯗꯨ ꯇꯨꯃꯤꯟ ꯌꯦꯡꯗꯨꯅ ꯂꯩꯈ꯭ꯔꯦ꯫ ꯋꯤꯜꯕꯔ ꯑꯃꯗꯤ ꯁꯤꯂꯩꯃ ꯃꯈꯣꯏ ꯑꯅꯤꯗꯨ ꯉꯥꯏꯍꯥꯛ ꯃꯤꯠꯆꯟꯅꯗꯨꯅ ꯂꯩꯔꯤ꯫ ꯃꯈꯣꯏ ꯑꯅꯤꯗ ꯅꯠꯇꯦ, ꯀꯅꯥꯅꯣ ꯑꯃꯁꯤꯅ ꯃꯥꯏꯉꯧꯕꯤ ꯅꯨꯄꯥ ꯃꯥꯅ ꯆꯠꯂꯝꯕ ꯃꯃꯤꯗ ꯐꯥꯎ ꯉꯥꯎꯖꯕꯤ ꯅꯨꯡꯁꯤꯕ ꯉꯝꯕꯤꯅꯤ꯫ ꯏꯔꯤꯜꯁꯨ ꯃꯤꯐꯝ ꯍꯣꯡꯗ ꯈꯣꯡꯐꯝ ꯑꯃ ꯐꯥꯎ ꯍꯣꯡꯗ ꯌꯦꯡꯖꯔꯤ꯫ ꯑꯗꯨꯃꯛ ꯅꯨꯄꯤ ꯃꯥꯒꯤ ꯅꯤꯡꯊꯤꯖꯕꯤ ꯃꯥꯏꯊꯣꯡꯇꯕꯨ ꯃꯔꯤ ꯑꯗꯨ ꯄꯦꯟꯅꯥꯏꯗꯕ ꯍꯥꯏꯕꯗꯨ ꯑꯣꯏꯔꯤ꯫ ꯋꯤꯜꯕꯔꯅ ꯁꯤꯂꯩꯃꯗ, ꯏꯔꯦꯜꯅ ꯃꯥꯏꯉꯧꯕꯤꯗ, ꯇꯟꯖꯥꯗꯨꯗ ꯀꯗꯣꯝꯗꯒꯤꯅꯣ ꯈꯪꯍꯧꯗ ꯃꯤꯀꯨꯞꯁꯤꯒꯤ ꯑꯁꯨꯛ ꯅꯨꯡꯉꯥꯏꯔꯕ ꯇꯟꯖꯥꯁꯤꯕꯨ ꯃꯨꯊꯠꯂꯒꯦ, ꯊꯨꯒꯥꯏꯔꯒꯦ ꯍꯥꯏꯕꯒꯤ ꯃꯇꯥꯒꯨꯝ ꯁ꯭ꯄꯤꯗ ꯀꯟꯅ ꯊꯧꯗꯨꯅ ꯂꯥꯛꯄ ꯀꯥꯔ ꯑꯃꯅ ꯍꯣꯔꯣꯜ ꯈꯣꯡꯖꯤꯜꯂꯛꯄ ꯃꯤꯐꯝ ꯍꯣꯡꯗ ꯌꯦꯡꯅꯗꯨꯅ ꯂꯩꯔꯝꯕ ꯃꯔꯤ ꯑꯗꯨ ꯒꯥꯔꯤ ꯑꯗꯨꯒꯤ ꯍꯣꯔꯣꯜ ꯃꯈꯣꯟꯗꯨꯗꯒꯤ ꯈꯪꯄ꯭ꯔꯦꯛ ꯈꯪꯉꯤ꯫ ꯏꯀꯥꯏꯊꯤꯕꯤ ꯅꯨꯄꯤ ꯑꯗꯨ ꯏꯀꯥꯏꯔꯞ ꯇꯧꯅ ꯃꯃꯥꯏ ꯑꯗꯨ ꯈꯖꯤꯛ ꯂꯨꯊꯗꯨꯅ ꯂꯩꯈ꯭ꯔꯦ꯫ ꯋꯤꯜꯕꯔ ꯅꯣꯛꯃꯤ ꯅꯣꯛꯃꯤ ꯇꯧꯗꯨꯅ ꯕꯦꯒꯇꯨꯗꯒꯤ ꯄꯦꯛ ꯇꯧꯔꯕ ꯒꯤꯐ ꯑꯗꯨ ꯄꯨꯊꯣꯔꯛꯇꯨꯅ ꯄꯤꯔꯛꯏ꯫ ꯑꯗꯨꯒ ꯍꯥꯏꯔꯛꯂꯝꯃꯤ, "ꯅꯍꯥꯟ ꯃꯈꯩꯗꯤ ꯂꯣꯟꯅ ꯇꯨꯃꯤꯟꯅ ꯌꯦꯡꯖꯕꯅꯤ꯫ ꯍꯥꯏꯅꯤꯡꯕ ꯋꯥꯍꯩ ꯀꯌꯥ ꯂꯩꯔꯕꯁꯨ ꯍꯥꯏꯕ ꯉꯝꯗꯅ ꯊꯃꯣꯏꯗ ꯂꯣꯠꯇꯨꯅ ꯊꯝꯖꯕꯅꯤ꯫ ꯉꯁꯤꯗꯤ, ꯉꯁꯤꯒꯤ ꯄ꯭ꯔꯄꯣꯁ ꯗꯦꯁꯤꯒꯤ ꯈꯨꯗꯣꯡꯆꯥꯕ ꯂꯧꯔꯒ ꯇꯟꯖꯥꯁꯤꯃꯛꯇꯗ, ꯃꯤꯀꯨꯞꯁꯤꯃꯛꯇꯗ ꯊꯃꯣꯏ ꯄꯦꯟꯅ ꯐꯣꯡꯗꯣꯛꯆꯔꯒꯦ ꯏꯆꯤꯜꯁꯤꯅ ꯅꯐꯝꯗ꯫ I love you. I love you, ꯁꯤꯂꯩꯃ꯫" Wilbur ꯋꯥꯍꯩ ꯑꯁꯤ ꯈꯔ ꯍꯥꯏꯗꯨꯅ ꯃꯃꯥꯏ ꯑꯗꯨ ꯈꯖꯤꯛ ꯂꯨꯛꯊꯗꯨꯅ ꯇꯨꯃꯤꯟ ꯂꯩꯔꯤ, ꯃꯔꯥꯜ ꯂꯩꯔꯕ ꯃꯤꯁꯛ ꯑꯃꯒꯨꯝ꯫ ꯅꯨꯄꯥ ꯃꯥꯒꯤ ꯊꯃꯣꯏꯗꯒꯤ ꯊꯣꯔꯛꯂꯤꯕ ꯅꯨꯡꯁꯤ ꯋꯥꯍꯩ ꯀꯌꯥꯅ ꯅꯨꯄꯤ ꯃꯥꯒꯤ ꯃꯥꯏꯊꯣꯡꯗ ꯅꯤꯡꯉꯝꯗꯕ ꯑꯃ ꯐꯥꯎꯔꯛꯇꯨꯅ ꯏꯂꯨ ꯄꯤꯔꯥꯡ ꯏꯍꯧꯅ ꯍꯥꯏꯔꯛꯂꯝꯃꯤ꯫ ꯄꯣꯛꯉꯝꯗꯅ ꯄꯣꯛꯄ ꯃꯤꯑꯣꯏ ꯃꯄꯣꯛꯁꯤꯗ ꯈꯪꯍꯟꯕꯤꯔꯦ ꯉꯁꯤꯗꯤ ꯑꯋꯥ ꯅꯨꯡꯉꯥꯏ ꯀꯌꯥ ꯑꯃꯁꯨ꯫ ꯃꯤꯑꯣꯏꯕ ꯀꯧꯕ ꯃꯄꯣꯛꯁꯤꯗ ꯄꯣꯛꯂꯨꯕꯅ ꯉꯁꯤꯗꯤ ꯅꯨꯡꯁꯤꯕ ꯃꯁꯛꯁꯨ ꯈꯪꯅꯤꯡꯂꯛꯂꯦ꯫ ꯁꯛꯈꯪꯗ ꯂꯝꯂꯥꯟꯕ ꯅꯍꯥꯛꯄꯨ ꯊꯦꯡꯅꯔꯨꯕꯗꯒꯤ ꯅꯨꯡꯁꯤꯌꯦ꯫ ꯑꯩꯁꯨ ꯅꯪꯕꯨ ꯌꯥꯝ ꯅꯨꯡꯁꯤꯌꯦ꯫ ꯍꯥꯏꯒꯦ, ꯉꯁꯤꯗꯤ ꯊꯃꯣꯏꯁꯦ ꯄꯦꯟꯅ꯫ ꯃꯦꯟꯄꯤꯌꯔ, ꯑꯩꯁꯨ ꯅꯪꯕꯨ ꯊꯃꯣꯏ ꯁꯦꯡꯅ ꯑꯃꯛꯄ ꯌꯥꯎꯅ ꯅꯨꯡꯁꯤꯌꯦ꯫ ꯅꯨꯡꯁꯤ ꯅꯨꯡꯁꯤꯅ ꯑꯩꯅ ꯅꯪꯕꯨ ꯅꯨꯡꯁꯤꯗꯕ ꯁꯥꯗꯨꯅ ꯑꯊꯤꯕ ꯋꯥꯍꯩꯅ ꯍꯟꯖꯤꯟ ꯍꯟꯖꯤꯟ ꯆꯩꯕꯤꯈꯤꯕꯅꯦ, ꯏꯀꯥꯏꯕ ꯄꯤꯈꯤꯕꯅꯦ꯫ ꯂꯥꯜꯂꯦ꯫ ꯑꯩ ꯅꯪꯒꯤ ꯅꯐꯝꯗ ꯌꯥꯝ ꯂꯥꯜꯂꯦ꯫ ꯀꯞꯂꯦ, ꯄꯦꯟꯅ ꯀꯞꯂꯦ ꯅꯨꯄꯤ ꯃꯍꯥꯛꯇꯨ꯫ ꯃꯤꯠꯂꯨꯗꯒꯤ ꯄꯤꯔꯥꯡ ꯏꯍꯧꯔꯛꯄ ꯃꯤꯠꯀꯤ ꯄꯤꯅ ꯊꯨꯝꯍꯠꯂꯦ ꯅꯤꯡꯊꯤꯕꯤ ꯃꯥꯏꯊꯣꯡ ꯑꯗꯨ ꯁꯤꯟꯊꯔꯤ ꯂꯦꯞꯄ ꯂꯩꯇ꯫ ꯌꯦꯡꯕ ꯉꯝꯗ꯭ꯔꯦ ꯅꯨꯄꯥ ꯃꯍꯥꯛ ꯑꯗꯨ꯫ ꯇꯁꯦꯡꯅ ꯊꯥꯖꯔꯨꯗꯕꯅꯤ ꯃꯥꯅ ꯑꯁꯨꯝꯅ ꯅꯨꯡꯁꯤꯕꯤꯔꯝꯒꯅꯤ ꯍꯥꯏꯕꯁꯦ꯫ ꯑꯗꯨꯕꯨ ꯉꯁꯤꯗꯤ ꯃꯤꯀꯨꯞ ꯑꯁꯤꯗ ꯃꯥꯒꯤ ꯅꯨꯡꯁꯤ ꯍꯥꯏꯕ ꯋꯥꯍꯩ ꯑꯁꯤꯅ ꯊꯃꯣꯏꯗ ꯂꯩꯔꯝꯕ ꯑꯋꯥꯕ ꯄꯨꯝꯕ ꯀꯣꯛꯍꯟꯕꯤꯔꯦ꯫ ꯅꯨꯄꯤ ꯃꯥꯒꯤ ꯃꯤꯠꯂꯨꯗꯒꯤ ꯁꯤꯟꯊꯔꯤꯕ ꯁꯦꯡꯂꯕ ꯄꯤꯔꯥꯡ ꯑꯗꯣ ꯈꯖꯤꯛ ꯆꯪꯁꯤꯟꯗꯨꯅ ꯇꯩꯊꯣꯛꯄꯤꯔꯛꯏ꯫ ꯑꯗꯨꯒ ꯇꯅꯤꯛꯂꯕ ꯈꯣꯟꯖꯦꯜꯗ ꯍꯥꯏꯔꯛꯂꯝꯃꯤ, "ꯅꯪꯅ ꯋꯥꯔꯕ ꯃꯤꯀꯨꯞꯇ ꯅꯪꯒꯤ ꯃꯣꯃꯣꯟ ꯅꯣꯛꯍꯟꯕ ꯉꯝꯕ ꯃꯤꯁꯛꯇꯣ ꯑꯩꯅ ꯑꯣꯏꯖꯒꯦ꯫ ꯑꯩꯅ ꯋꯥꯔꯕ ꯃꯇꯝꯗꯁꯨ ꯗꯗꯥꯒꯤꯗꯃꯛꯇ ꯑꯩ ꯂꯩꯔꯤꯁꯤꯗꯤ ꯍꯥꯏꯕꯤꯅꯕꯗꯣ ꯅꯪꯅ ꯑꯣꯏꯕꯤꯌꯨꯀꯣ꯫ ꯉꯁꯤ ꯑꯩꯒꯤ ꯃꯤꯠꯃꯥꯡꯗ ꯅꯪꯒꯤ ꯃꯤꯠꯂꯨꯗꯒꯤ ꯁꯤꯟꯊꯔꯤꯕ ꯁꯦꯡꯂꯕ ꯅꯪꯒꯤ ꯃꯤꯠꯀꯤ ꯄꯤꯗꯣ ꯑꯩꯅ ꯅꯪꯒꯤꯗꯃꯛꯇ ꯂꯦꯞꯂꯤ ꯐꯥꯎꯗꯤ ꯑꯗꯨꯕꯨ ꯑꯃꯨꯛ ꯍꯟꯅꯁꯨ ꯁꯤꯟꯊꯍꯜꯂꯣꯏ꯫ ꯁꯤꯂꯩꯃꯥ, ꯅꯪꯒꯤ ꯂꯥꯛꯀꯗꯕ ꯄꯨꯟꯁꯤꯒꯤ ꯃꯤꯀꯨꯞ ꯈꯨꯗꯤꯡꯗ ꯅꯪꯅ ꯅꯥꯏꯇꯣꯝ ꯇꯥꯔꯕꯗ ꯑꯩꯅ ꯅꯪꯒꯤ ꯅꯃꯤ ꯑꯣꯏꯖꯒꯦ꯫ ꯅꯪꯅ ꯊꯃꯣꯏ ꯁꯣꯛꯅ ꯋꯥꯔꯕ ꯃꯤꯀꯨꯞꯇ ꯅꯪꯒꯤ ꯉꯥꯟꯅꯕ ꯂꯦꯡꯖꯨꯝꯗꯣ ꯑꯩ ꯑꯣꯏꯖꯒꯦ꯫ ꯅꯪꯅ ꯋꯥꯔꯕ ꯃꯤꯀꯨꯞꯇ ꯅꯪꯒꯤ ꯋꯥꯏꯊꯨꯡꯒꯤ ꯃꯃꯣꯟ ꯃꯤꯅꯣꯛꯇꯨꯁꯨ ꯑꯩ ꯑꯣꯏꯖꯒꯦ꯫ ꯅꯪꯒꯤ ꯄꯨꯟꯁꯤꯒꯤ ꯃꯤꯀꯨꯞ ꯈꯨꯗꯤꯡꯗ ꯅꯪꯒꯤꯗꯃꯛ ꯂꯦꯞꯆꯒꯦ꯫ ꯅꯨꯡꯁꯤꯕꯒꯤ ꯃꯤꯀꯨꯞꯅꯤ, ꯆꯠꯍꯟꯅꯤꯡꯗꯕ ꯃꯤꯀꯨꯞꯅꯤ꯫ ꯄꯦꯜꯂꯤ ꯊꯃꯣꯏꯅ, ꯈꯣꯏꯗꯥꯖꯔꯤ ꯄꯨꯛꯅꯤꯡꯅ꯫ ꯃꯉꯣꯟꯗꯒꯤ ꯍꯦꯟꯕꯤ ꯑꯃꯃꯨꯛ ꯂꯩꯇ꯭ꯔꯦ ꯈꯟꯅ ꯁꯤꯂꯤꯃꯥꯕꯨ ꯋꯤꯜꯕꯔꯒꯤ ꯃꯈꯨꯠꯇꯨꯅ ꯄꯨꯟꯁꯤꯒꯤ ꯊꯥꯗꯣꯛꯂꯔꯣꯏ ꯍꯥꯏꯕꯒꯤ ꯃꯇꯥꯒꯨꯝ ꯆꯦꯠꯅ ꯄꯥꯏꯁꯤꯜꯂꯛꯏ꯫ ꯅꯥꯀꯜꯗ ꯏꯔꯦꯜ ꯑꯃꯗꯤ ꯃꯥꯏꯉꯧꯕꯤꯁꯨ ꯈꯖꯤꯛ ꯆꯪꯁꯤꯟꯗꯨꯅ ꯏꯔꯦꯜꯒꯤ ꯕꯦꯒꯇꯒꯤ ꯔꯣꯁ ꯑꯃ ꯄꯨꯊꯣꯔꯛꯇꯨꯅ ꯍꯥꯏꯐꯦꯠ ꯌꯦꯡꯂꯛꯏ꯫ ꯑꯗꯨꯒ ꯈꯖꯤꯛ ꯅꯛꯁꯤꯟꯗꯨꯅ ꯑꯃꯨꯛ ꯍꯥꯏꯔꯛꯂꯝꯃꯤ, "ꯃꯥꯏꯉꯧꯕꯤ, ꯉꯁꯤꯗꯤ ꯑꯩ ꯅꯉꯣꯟꯗ ꯀꯩꯅꯣꯝꯇ ꯍꯥꯏꯒꯦꯅ꯫" ꯃꯥꯏꯉꯧꯕꯤꯁꯨ ꯈꯪꯉꯤ ꯅꯨꯄꯥ ꯃꯥꯒꯤ ꯃꯇꯧ ꯑꯗꯨ꯫ ꯑꯗꯨꯕꯨ ꯈꯪꯁꯤꯟꯅꯗ ꯁꯥꯗꯨꯅ ꯅꯣꯛꯃꯤ ꯅꯣꯛꯃꯤ ꯇꯧꯗꯨꯅ ꯍꯥꯏꯔꯛꯂꯝꯃꯤ, "ꯀꯩ ꯍꯥꯏꯒꯦ ꯏꯔꯦꯜ? ꯍꯦꯛꯇ ꯍꯥꯏꯌꯨ ꯇꯥꯁꯤ꯫" ꯏꯔꯦꯜ ꯏꯀꯥꯏꯒꯨꯝ ꯊꯀꯠꯀꯨꯝ ꯃꯔꯩ ꯑꯗꯨ ꯂꯠꯂ ꯇꯧꯅ, "ꯑꯩ ꯅꯪꯕꯨ ꯊꯃꯣꯏ ꯁꯦꯡꯅ ꯅꯨꯡꯁꯤ꯫ ꯑꯗꯣ ꯑꯩꯒꯤ ꯄ꯭ꯔꯄꯣꯁꯁꯦ ꯅꯪꯅ ꯑꯦꯛꯁꯦꯞ ꯇꯧꯕꯤꯌꯨꯀꯣ꯫ ꯑꯩꯁꯨ ꯈꯪꯗꯕꯗꯤ ꯅꯠꯇꯦ ꯅꯪꯅ ꯑꯩꯕꯨ ꯅꯨꯡꯁꯤ ꯍꯥꯏꯕ꯫ ꯑꯩꯅ ꯅꯨꯄꯥ ꯊꯣꯛꯄ ꯉꯝꯗꯕꯅ ꯏꯆꯦꯜꯁꯤꯅ ꯅꯪꯕꯨ ꯅꯨꯡꯁꯤ ꯐꯣꯡꯗꯣꯛꯄ ꯉꯝꯈꯤꯗꯕꯅꯤ꯫ ꯑꯗꯨꯕꯨ ꯉꯁꯤꯗꯤ ꯍꯥꯏꯔꯒꯦ ꯈꯟꯅ ꯆꯞ ꯂꯦꯞꯈ꯭ꯔꯦ꯫" ꯃꯥꯏꯉꯧꯕꯤ ꯃꯄꯥꯟ ꯊꯣꯡꯗ ꯍꯔꯥꯎꯕꯒꯤ ꯃꯃꯤ ꯎꯠꯇ꯭ꯔꯕꯁꯨ, ꯂꯣꯏꯔꯦ ꯑꯃꯨꯛꯇ ꯑꯣꯏꯕ ꯊꯃꯣꯏ ꯃꯅꯨꯡꯗꯗꯤ ꯍꯔꯥꯎꯕꯒꯤ ꯄꯟꯈꯩ ꯂꯩꯇ꯭ꯔꯤ꯫ ꯊꯃꯣꯏ ꯃꯍꯤ ꯆꯦꯜꯂꯤ꯫ ꯉꯥꯏꯍꯥꯛ ꯈꯟꯖꯥꯟꯅꯔꯨꯔꯕ ꯃꯇꯨꯡ, ꯈꯣꯟꯖꯦꯜ ꯈꯖꯤꯛ ꯁꯦꯝꯗꯣꯛꯇꯨꯅ ꯅꯣꯛꯐꯦꯠ ꯇꯧꯅ ꯍꯥꯏꯔꯛꯂꯝꯃꯤ, "ꯗꯥ ꯏꯔꯦꯜ, ꯑꯩꯁꯨ ꯅꯪꯕꯨ ꯊꯃꯣꯏ ꯁꯦꯡꯅ ꯅꯨꯡꯁꯤꯌꯦ꯫ ꯃꯇꯝ ꯀꯌꯥꯗꯒꯤ ꯑꯩꯅ ꯋꯥꯅ ꯉꯥꯏꯖꯔꯛꯄ ꯅꯨꯡꯁꯤꯕꯗꯣ ꯉꯁꯤꯗꯤ ꯃꯤꯀꯨꯞ ꯑꯁꯤꯗ ꯐꯪꯂꯤ꯫ ꯗꯥ ꯏꯔꯦꯜ, ꯑꯩ ꯄꯦꯜꯂꯤ꯫ ꯄꯣꯛꯄꯒꯤ ꯃꯍꯩ ꯌꯥꯟꯖꯔꯦ꯫" ꯅꯨꯡꯁꯤꯕꯒꯤ ꯃꯤꯀꯨꯞꯅꯤ, ꯅꯨꯡꯉꯥꯏꯕꯒꯤ ꯇꯥꯟꯖꯥꯅꯤ, ꯂꯣꯏꯍꯟꯅꯤꯡꯗꯕ ꯃꯤꯀꯨꯞꯅꯤ, ꯆꯠꯍꯟꯅꯤꯡꯗꯕ ꯇꯥꯡꯀꯛꯅꯤ꯫ ꯑꯗꯨꯕꯨ ꯃꯇꯝ ꯀꯧꯕ ꯂꯥꯏꯔꯦꯝꯕꯤ ꯃꯍꯥꯛꯅꯗꯤ ꯈꯣꯡꯆꯠ ꯑꯁꯤ ꯆꯠꯈꯤꯅꯤ, ꯂꯣꯏꯈꯤꯅꯤ꯫ ꯅꯨꯡꯉꯥꯏ ꯅꯨꯡꯉꯥꯏꯔꯕ, ꯅꯨꯡꯁꯤ ꯅꯨꯡꯁꯤꯔꯕ ꯃꯤꯀꯨꯞ ꯀꯌꯥꯁꯨ꯫ ꯅꯨꯃꯤꯗꯥꯡꯒꯤ ꯃꯇꯝꯅꯤ꯫ ꯁꯤꯂꯩꯃ ꯑꯃꯗꯤ ꯃꯥꯕꯨ ꯄꯣꯛꯄꯤ ꯃꯃꯥ ꯕꯤꯅꯥꯒ ꯆꯥꯛꯈꯨꯝꯗꯨꯗ ꯐꯝꯗꯨꯅ ꯑꯦꯟꯁꯥꯡ ꯁꯦꯝꯃꯤꯟꯅꯔꯤ꯫ ꯁꯤꯂꯩꯃ ꯑꯦꯟꯁꯥꯡ ꯁꯦꯝꯅ ꯁꯦꯝꯅ ꯃꯃꯥ ꯏꯕꯤꯅꯥꯗ ꯍꯥꯏꯔꯛꯂꯝꯃꯤ, "ꯏꯃꯥ, ꯏꯃꯥꯅ ꯁꯨꯃꯥꯏꯅ ꯁꯨꯝ ꯅꯨꯡꯇꯤ ꯈꯨꯗꯤꯡꯒꯤ ꯀꯩꯊꯦꯜꯗ ꯆꯠꯄꯁꯦ ꯑꯩꯗꯤ ꯌꯥꯝ ꯆꯠꯍꯟꯅꯤꯡꯗꯕꯅꯤ꯫ ꯑꯩꯈꯣꯏ ꯇꯥꯗꯣꯜꯅꯁꯨ ꯐꯅꯗꯤ ꯍꯥꯏꯔꯕꯅꯤ, ꯑꯗꯨꯕꯨ ꯏꯃꯥꯅ ꯌꯥꯕ ꯀꯧꯕꯗꯤ ꯂꯩꯇꯦ꯫" ꯁꯤꯂꯩꯃꯒꯤ ꯋꯥꯗꯨꯗ ꯃꯃꯥ ꯕꯤꯅꯥꯁꯨ ꯅꯣꯛꯃꯤ ꯅꯣꯛꯃꯤ ꯇꯧꯅ ꯍꯥꯏꯔꯛꯂꯝꯃꯤ, "ꯕꯦꯝꯃ, ꯏꯁꯤꯕꯨ ꯀꯩꯗꯧꯏ ꯍꯥꯏꯒꯦꯅꯦ? ꯅꯃꯥ ꯑꯩꯅ ꯂꯥꯏꯔꯕꯤ, ꯂꯂꯣꯟꯕꯤ ꯍꯥꯏꯕꯗꯨ ꯑꯣꯏꯔꯨꯔꯕꯅꯤꯅ ꯍꯣꯠꯅꯗ ꯌꯥꯔꯤꯕ꯭ꯔꯣ ꯍꯥ? ꯀꯩꯁꯨ ꯈꯜꯂꯨꯅꯨꯗ ꯏꯆꯥꯁꯤꯗꯤ꯫ ꯏꯃꯥꯅ ꯍꯤꯡꯂꯤꯁꯦ ꯏꯆꯥ ꯑꯅꯤꯒꯤꯗꯃꯛꯇꯅꯤꯅꯦ꯫ ꯑꯗꯨꯕꯨ ꯅꯈꯣꯏ ꯄꯥꯕꯨꯡꯗꯨꯗꯅ ꯂꯩꯖꯔꯝꯂꯕꯗꯤ ꯉꯁꯤ ꯏꯃꯥ ꯏꯆꯥ ꯑꯩꯈꯣꯏ ꯑꯍꯨꯝꯅ ꯋꯥꯔꯤꯕꯁꯦ ꯑꯁꯤ ꯌꯧꯅ ꯋꯥꯔꯝꯗꯕꯁꯨ ꯌꯥꯏ꯫" ꯃꯃꯥ ꯕꯤꯅꯥꯒꯤ ꯋꯥꯍꯩ ꯑꯗꯨ ꯀꯔꯤꯒꯨꯝꯕ ꯈꯔꯗꯤ ꯌꯥꯎꯔꯤ ꯍꯥꯏꯕꯗꯤ ꯁꯤꯂꯩꯃꯒꯤ ꯃꯥꯏꯊꯣꯡꯗ ꯃꯄꯨ ꯄꯜꯂꯛꯄ ꯑꯗꯨꯗ ꯁꯤꯂꯩꯃ ꯃꯤꯠꯂꯨ ꯄꯤꯔꯥꯡ ꯏꯍꯧꯔꯛꯏ꯫ ꯅꯤꯡꯊꯤꯕꯤ ꯃꯥꯏꯊꯣꯡ ꯑꯗꯨ ꯑꯋꯥꯕꯒꯤ ꯁꯛꯐꯝ ꯇꯥꯔꯛꯏ꯫ ꯃꯃꯥꯏ ꯑꯗꯨ ꯈꯖꯤꯛ ꯂꯨꯊꯗꯨꯅ ꯍꯧꯈ꯭ꯔꯕ ꯄꯨꯟꯁꯤꯒꯤ ꯇꯥꯡꯀꯛ ꯑꯃꯕꯨ ꯅꯣꯡꯍꯧꯅꯅ ꯅꯤꯡꯁꯤꯡꯍꯜꯂꯛꯏ꯫ 2005 ꯖꯅꯋꯥꯔꯤ, ꯐ꯭ꯔꯥꯏꯗꯦ ꯅꯨꯃꯤꯠꯅꯤ꯫ ꯁꯤꯂꯩꯃꯅ ꯀ꯭ꯂꯥꯁ 3 ꯀꯥꯔꯛꯄ, ꯃꯕꯨꯡ ꯁꯛꯍꯦꯟꯅ ꯀ꯭ꯂꯥꯁ 5 ꯀꯥꯔꯛꯄꯒꯤ ꯃꯇꯝꯅꯤ꯫ ꯅꯨꯃꯤꯗꯥꯡꯒꯤ ꯃꯇꯝꯅꯤ꯫ ꯅꯣꯡꯖꯨ ꯊꯥꯁꯨ ꯑꯣꯏꯕꯅ ꯄꯤꯛꯂꯕ ꯈꯥꯡꯄꯣꯛꯁꯪ ꯑꯗꯨꯗ ꯃꯈꯣꯏ ꯃꯔꯤꯇꯪꯅꯤ ꯂꯩꯔꯤꯕ ꯑꯗꯨ꯫ ꯁꯥꯐꯨ ꯀꯟꯅ ꯆꯨꯔꯛꯄ ꯅꯣꯡꯂꯤꯛꯅ ꯃꯟꯖꯨꯅꯔꯕ ꯁꯪꯒꯥꯏ ꯑꯗꯨꯒꯤ ꯃꯅꯨꯡꯗꯨꯗ ꯇꯨꯞ ꯇꯨꯞ ꯆꯨꯁꯤꯜꯂꯛꯏ꯫ ꯅꯣꯡꯂꯤꯛꯁꯤꯡ ꯑꯗꯨ ꯐꯃꯨꯡꯗꯨꯗ ꯅꯤꯡꯉꯥꯏꯗꯅ ꯇꯨꯝꯂꯤꯕ ꯑꯉꯥꯡ ꯑꯅꯤꯗꯨ ꯆꯣꯠꯈ꯭ꯔꯅꯤ ꯍꯥꯏꯕꯒꯤ ꯑꯀꯤꯕꯅ ꯃꯆꯥ ꯑꯅꯤꯗꯨ ꯅꯣꯡꯂꯤꯛꯅ ꯌꯩꯈꯤꯗꯅꯕ ꯍꯥꯏꯗꯨꯅ ꯃꯃꯥ ꯃꯄꯥ ꯑꯣꯏꯔꯤꯕꯤ ꯑꯅꯤ ꯑꯗꯨꯒꯤ ꯃꯇꯝꯕꯥꯛꯇꯨꯗ ꯐꯝꯍꯟꯗꯨꯅ ꯏꯟꯅꯐꯤ ꯑꯗꯨꯅ ꯃꯁꯥ ꯄꯨꯝꯕ ꯌꯣꯝꯁꯤꯟꯕꯤꯔꯤ꯫ ꯂꯥꯏꯔꯕꯗ ꯂꯥꯏ ꯆꯪꯉꯤ ꯍꯥꯏꯗꯨ ꯇꯁꯦꯡꯅ ꯆꯨꯝꯂꯕ꯭ꯔꯥ? ꯃꯥꯅꯤ, ꯆꯨꯝꯒꯅꯤ꯫ ꯀꯔꯤꯒꯤꯗꯤ ꯆꯨꯝꯂꯣꯏ? ꯂꯥꯏꯔꯕ ꯃꯄꯣꯛꯇ ꯄꯣꯛꯂꯨꯕꯅ ꯃꯤꯑꯣꯏꯕꯇꯅ ꯈꯪꯕꯅꯤ ꯂꯥꯏꯔꯕꯁꯤꯡꯒꯤ ꯑꯋꯥꯕ ꯆꯩꯊꯦꯡ꯫ ꯂꯦꯞꯄ ꯂꯩꯇ ꯀꯟꯅ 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 ꯍꯦꯟꯅ ꯍꯦꯟꯅ ꯆꯨꯊꯔꯛꯏ ꯅꯣꯡꯃꯁꯨ꯫ ꯅꯣꯡ ꯆꯨꯕꯗ ꯅꯠꯇꯅ ꯅꯣꯡꯂꯩ ꯅꯨꯡꯁꯤꯠ ꯑꯃꯁꯨ ꯌꯥꯎꯔꯤꯕꯅꯤ꯫ ꯁꯥꯐꯨ ꯀꯟꯅ ꯀꯟꯅ ꯁꯤꯜꯂꯛꯄ ꯅꯨꯡꯁꯤꯠꯇꯨꯅ ꯃꯟꯖꯨꯅꯔꯕ ꯈꯥꯡꯄꯣꯛꯁꯪ ꯑꯗꯨꯒꯤ ꯃꯌꯥꯏ ꯑꯣꯏꯔꯞꯅ ꯄꯥꯜꯂꯤꯕ ꯍꯣꯞ ꯍꯣꯞ ꯂꯥꯎꯔꯕ ꯊꯣꯡ ꯑꯗꯨ ꯒꯝ ꯂꯥꯎꯅ ꯍꯥꯡꯗꯣꯔꯛꯏ꯫ ꯑꯏꯪꯕ ꯅꯨꯡꯁꯤꯠꯇꯨꯅꯁꯨ ꯌꯩꯔꯔꯦ ꯍꯛꯆꯥꯡ ꯄꯨꯝꯕꯗꯣ꯫ ꯑꯉꯥꯡ ꯑꯅꯤꯗꯨꯗꯤ ꯀꯤꯕꯅꯁꯨ ꯂꯣꯏꯔꯦ꯫ ꯏꯪꯕꯅꯁꯨ ꯂꯨꯃꯥꯡ ꯆꯞ ꯆꯞ ꯌꯨꯡꯂꯦ꯫ ꯁꯤꯂꯩꯃꯥ ꯈꯣꯟꯖꯦꯜ ꯅꯤꯛ ꯅꯤꯛ ꯂꯥꯎꯈꯩ ꯃꯃꯥ ꯃꯄꯥ ꯑꯅꯤꯗ ꯌꯦꯡꯂꯒ ꯍꯥꯏꯔꯛꯂꯝꯃꯤ, "ꯃꯥ, ꯄꯥꯕꯨꯡ, ꯀꯩꯒꯤꯅꯣ ꯅꯣꯡꯁꯤꯅ ꯑꯩꯈꯣꯏ ꯌꯨꯝꯁꯤꯗ ꯁꯨꯝ ꯆꯨꯊꯔꯛꯏꯁꯦ? ꯄꯥꯕꯨꯡ, ꯑꯩ ꯌꯥꯝ ꯏꯪꯉꯤ꯫ ꯇꯥꯇꯣꯟ, ꯅꯪꯗꯤ ꯏꯪꯗ꯭ꯔꯣ?" "ꯕꯦꯝꯃ, ꯑꯩꯁꯨ ꯌꯥꯝ ꯏꯪꯉꯤ꯫ ꯃꯃꯥ, ꯄꯥꯕꯨꯡ, ꯑꯩꯈꯣꯏꯒꯤꯁꯨ ꯐꯖꯕ ꯁꯤꯒꯤ ꯅꯣꯡ ꯌꯨꯕ ꯌꯨꯝꯁꯤ ꯅꯠꯇꯕ ꯑꯇꯣꯞꯄ ꯌꯨꯝ ꯑꯃ ꯁꯥꯔꯁꯤ꯫ ꯃꯤꯒꯤꯗꯤ ꯑꯋꯥꯡ ꯑꯋꯥꯡꯕ ꯐꯖ ꯐꯖꯕ ꯂꯣꯏꯅ ꯁꯥꯟꯅꯈ꯭ꯔꯦ, ꯑꯩꯈꯣꯏꯗ ꯉꯥꯏꯔꯦꯕ꯫" ꯄꯤꯛꯂꯤꯕ ꯃꯆꯥ ꯑꯅꯤꯗꯨꯅ ꯍꯥꯏꯔꯛꯂꯤꯕ ꯋꯥꯍꯩ ꯑꯗꯨꯗ ꯃꯃꯥ ꯃꯄꯥ ꯑꯣꯏꯔꯤꯕ ꯑꯅꯤ ꯑꯗꯨ ꯈꯪꯕ ꯉꯝꯗ꯭ꯔꯦ꯫ ꯃꯤꯠꯂꯨ ꯄꯤꯔꯥꯡ ꯏꯍꯧꯅ ꯃꯆꯥꯕꯨ ꯅꯨꯡꯁꯤꯅ ꯀꯣꯟꯁꯤꯟꯕꯤꯗꯨꯅ ꯍꯥꯏꯔꯛꯂꯝꯃꯤ, "ꯑꯆꯧꯕ, ꯏꯆꯥꯇꯣꯝꯕꯤ, ꯁꯥꯗꯣꯏꯅꯤ꯫ ꯀꯩꯒꯤ ꯁꯥꯗꯅꯤ? ꯏꯆꯥ ꯑꯅꯤꯒꯤ ꯄꯥꯕꯨꯡꯅ ꯐꯖꯕ ꯆꯦꯛꯀꯤ ꯌꯨꯝ ꯑꯃ ꯁꯥꯗꯣꯏꯅꯤ꯫" ꯌꯦꯡꯍꯩꯗ꯭ꯔꯦ, ꯌꯦꯡꯕꯁꯨ ꯉꯝꯗ꯭ꯔꯦ꯫ ꯀꯔꯝꯕ ꯃꯤꯅꯕꯨ ꯇꯨꯃꯤꯟꯅ ꯈꯥꯡꯗꯨꯅ ꯂꯩꯕ ꯉꯝꯈꯤꯅꯤ? ꯅꯣꯡꯗꯝꯕꯒꯤ ꯀꯨꯝꯍꯩꯅꯤ, ꯏꯁꯣꯔ ꯃꯥꯒꯤ ꯅꯣꯡꯗꯝ ꯈꯣꯜꯅꯤ꯫ ꯌꯦꯡꯁꯤ, ꯌꯦꯡꯈꯤꯁꯤ꯫ ꯅꯣꯡꯁꯨ ꯍꯥꯡꯈ꯭ꯔꯦ, ꯑꯗꯨꯕꯨ ꯌꯨꯝꯗꯨꯗꯤ ꯌꯥꯗ꯭ꯔꯦ꯫ ꯉꯁꯥꯏ ꯅꯣꯡꯅ ꯆꯨꯁꯤꯜꯂꯛꯄꯒꯤ ꯂꯩꯃꯥꯏ ꯑꯗꯨ ꯆꯠꯄ ꯐꯥꯎ ꯑꯃꯠꯇ ꯌꯥꯗ꯭ꯔꯦ꯫ ꯃꯆꯥ ꯑꯅꯤꯗꯨ ꯐꯃꯨꯡ ꯑꯗꯨꯗ ꯐꯖꯅ ꯇꯞꯅ ꯊꯦꯝꯗꯨꯅ ꯅꯤꯡꯉꯥꯏꯗꯅ ꯇꯨꯝꯍꯟꯈ꯭ꯔꯦ꯫ 2009 ꯑꯥꯒꯁꯀꯤ ꯗꯦꯠ 15꯫ ꯁꯤꯂꯩꯃꯥ, ꯁꯛꯍꯦꯟ, ꯃꯈꯣꯏ ꯑꯅꯤꯁꯨ ꯄꯥꯈꯪ ꯂꯩꯁꯥꯕꯤ ꯍꯥꯏꯕꯗꯨ ꯐꯥꯔꯦ꯫ ꯕꯤꯅꯥꯒ ꯊꯣꯏꯕꯒꯁꯨ ꯃꯈꯣꯏꯒꯤ ꯌꯨꯝ ꯃꯃꯥꯡꯗ ꯄꯤꯛꯇꯛꯅ ꯇꯧꯅ ꯂꯩꯔꯤꯕ ꯏꯪꯈꯣꯜ ꯑꯗꯨ ꯆꯪꯂꯛꯇꯨꯅ ꯁꯪꯇ꯭ꯔꯤꯛ ꯁꯪꯅ ꯍꯧꯔꯤꯕ ꯌꯦꯟꯁꯥꯡ ꯅꯥꯄꯤ ꯃꯌꯥꯝ ꯑꯗꯨ ꯃꯈꯣꯡ ꯁꯣꯝꯗꯨꯅ ꯂꯩꯔꯤ꯫ ꯁꯤꯂꯩꯃꯒ ꯃꯕꯨꯡ ꯁꯛꯍꯦꯟꯒꯁꯨ ꯁ꯭ꯀꯨꯜ ꯍꯜꯂꯛꯂꯗꯨꯅ ꯃꯌꯨꯝꯒꯤ ꯊꯣꯡꯒꯥꯜꯗꯨꯗꯒꯤ ꯇꯐꯤꯡ ꯇꯐꯤꯡ ꯅꯣꯛꯃꯤ ꯅꯣꯛꯃꯤ ꯇꯧꯗꯨꯅ ꯆꯪꯃꯤꯟꯅꯔꯛꯏ꯫ ꯃꯆꯥ ꯑꯅꯤꯅ ꯅꯣꯛꯃꯤ ꯅꯣꯛꯃꯤ ꯇꯧꯅ ꯆꯪꯃꯤꯟꯅꯔꯛꯄꯗꯨ ꯎꯕꯗ ꯃꯃꯥ ꯃꯄꯥ ꯑꯅꯤꯗꯨ ꯏꯪꯈꯣꯜꯗꯨꯗꯒꯤ ꯌꯥꯝ ꯃꯨꯟꯅ ꯅꯨꯡꯁꯤꯅ ꯃꯆꯥ ꯑꯅꯤꯕꯨ ꯌꯦꯡꯖꯔꯤ꯫ ꯊꯣꯏꯕ ꯃꯆꯥ ꯑꯅꯤꯕꯨ ꯌꯦꯡꯅ ꯌꯦꯡꯅ ꯃꯍꯥꯛꯀꯤ ꯂꯣꯏꯅꯕꯤ ꯕꯤꯅꯥꯗ ꯍꯥꯏꯔꯛꯑꯝꯃꯤ, "ꯍꯦ ꯃꯃꯥ, ꯅꯆꯥ ꯑꯅꯤꯁꯦ ꯍꯧꯖꯤꯛꯇꯤ ꯄꯥꯈꯪ ꯂꯩꯁꯥꯕꯤ ꯀꯥꯏꯗꯨ ꯐꯥꯔꯕꯅꯤꯅꯦꯀꯣ ꯍꯥ? ꯑꯩꯗꯤ ꯃꯈꯣꯏ ꯑꯅꯤꯅ ꯄꯥꯈꯪ ꯂꯩꯁꯥꯕꯤꯒ ꯐꯥꯒꯠꯂꯛꯄꯁꯦ ꯑꯣꯟꯊꯣꯛꯅ ꯅꯨꯡꯉꯥꯏꯖꯈ꯭ꯔꯦ꯫ ꯍꯥꯏ, ꯑꯗꯣ ꯃꯃꯥ, ꯅꯆꯥꯅꯨꯄꯤꯁꯦ ꯊꯕꯛ ꯑꯃꯗꯤ ꯇꯧꯍꯟꯗꯕ ꯌꯥꯗꯕꯅꯤꯀꯣ꯫ ꯍꯌꯦꯡ ꯃꯥꯅ ꯊꯕꯛꯀ ꯇꯧꯔꯗꯤ ꯑꯩꯈꯣꯏꯒꯤ ꯃꯥꯏ ꯑꯣꯏꯗꯧꯔꯤꯅꯤꯅꯦ꯫" ꯊꯣꯏꯕꯒꯤ ꯋꯥꯗꯨꯗ ꯃꯃꯥ ꯏꯕꯦꯝꯃ ꯕꯤꯅꯥꯁꯨ ꯅꯣꯡꯃꯤ ꯅꯣꯡꯃꯤ ꯇꯧꯗꯨꯅ ꯍꯥꯏꯔꯛꯂꯝꯃꯤ꯫ "ꯍꯣꯏꯅꯦ, ꯍꯣꯏꯅꯦ꯫ ꯑꯗꯣ ꯃꯈꯣꯏ ꯕꯕꯥ, ꯊꯕꯛ ꯇꯧꯕ ꯍꯥꯏꯁꯦ ꯁꯦꯜ ꯌꯥꯝꯅ ꯆꯪꯉꯤ ꯍꯥꯏꯅꯦ꯫ ꯑꯩꯈꯣꯏꯗꯤ ꯂꯥꯏꯔꯕꯅꯤꯅ ꯀꯗꯥꯏꯗꯒꯤ ꯁꯦꯜꯅ ꯊꯕꯛ ꯇꯧꯍꯟꯗꯣꯏꯅꯣ?" ꯊꯣꯏꯕ ꯅꯣꯛꯃꯤ ꯅꯣꯛꯃꯤ ꯇꯧꯅ, "ꯑꯁ, ꯃꯃꯥ, ꯅꯪꯁꯨ ꯈꯪꯈꯤꯗ꯭ꯔꯕ ꯍꯥꯏꯗꯨꯅꯤꯍꯦ꯫ ꯍꯤꯡꯒꯣꯜꯗ ꯊꯥꯔꯤꯕ ꯌꯦꯟꯁꯥꯡ ꯅꯥꯄꯤꯁꯤꯡꯁꯦ ꯅꯪꯅ ꯌꯣꯜꯂꯣ, ꯑꯩꯅ ꯑꯣꯇꯣ ꯊꯧꯔꯒꯦ꯫ ꯑꯩꯈꯣꯏ ꯑꯅꯤꯅ ꯊꯣꯛꯂꯛꯄ ꯄꯩꯁꯥꯗꯨꯅꯅꯦ, ꯇꯨꯡꯁꯤꯜꯂꯒꯅꯦ, ꯏꯆꯥ ꯇꯣꯝꯕꯤꯒꯤ ꯊꯕꯛꯇ ꯍꯥꯞꯇꯣꯏꯅꯤꯅꯦ ꯃꯃꯥ ꯅꯪꯕꯣ꯫ ꯃꯆꯥꯕꯨ ꯑꯐꯕ ꯑꯆꯧꯕ ꯃꯤ ꯑꯃ ꯑꯣꯏꯍꯟꯅꯤꯡꯕ ꯍꯥꯏꯕꯁꯤ ꯃꯃꯥ ꯃꯄꯥ ꯑꯣꯏꯔꯤꯕ ꯑꯅꯤꯒꯤ ꯇꯧꯐꯝ ꯊꯣꯛꯄ ꯍꯤꯔꯝꯅꯤ꯫ ꯐꯅ ꯂꯥꯏꯔꯕ ꯑꯣꯏꯁꯅꯨ, ꯍꯣꯠꯅꯕꯕꯨ ꯀꯜꯂꯕꯗꯤ ꯅꯣꯡꯃꯗꯤ ꯁꯣꯏꯗꯅ ꯅꯨꯡꯉꯥꯏꯔꯛꯈꯤꯅꯤ꯫ ꯑꯗꯨꯅ ꯃꯤ ꯑꯃꯅ ꯃꯤ ꯑꯃꯕꯨ ꯂꯥꯏꯔ ꯏꯅꯥꯛ ꯈꯨꯟꯕ, ꯑꯅꯦꯝ ꯑꯋꯥꯡ ꯈꯥꯏꯕ ꯍꯥꯏꯕꯁꯤ ꯀꯩꯗꯧꯅꯨꯡꯗ ꯍꯟꯊꯕ ꯃꯤꯠꯌꯦꯡ ꯊꯝꯂꯣꯏꯗꯕꯅꯤ꯫ ꯑꯃꯨꯛꯇꯪ ꯄꯣꯛꯄ ꯃꯤꯑꯣꯏ ꯃꯄꯣꯛꯅꯤ꯫ ꯅꯣꯡꯃ ꯁꯤꯔꯒꯗꯕ ꯃꯄꯣꯛ ꯑꯁꯤꯗ ꯀꯔꯤꯒꯤ ꯈꯦꯠꯅꯕ ꯃꯤꯠꯌꯦꯡ ꯊꯝꯂꯨꯒꯅꯤ? ꯇꯦꯜꯂꯕ ꯄꯨꯟꯁꯤ ꯑꯁꯤꯗ ꯅꯨꯡꯁꯤ ꯆꯥꯟꯅꯅ ꯍꯤꯡꯃꯤꯟꯅꯒꯗꯕꯅꯤ꯫ ꯑꯌꯨꯛꯀꯤ ꯃꯇꯝꯅꯤ꯫ ꯉꯔꯥꯡ ꯍꯥꯏꯅꯈꯤꯕꯒꯤ ꯃꯇꯨꯡ ꯏꯟꯅ ꯊꯣꯏꯕꯗꯨ ꯂꯩꯀꯥꯏꯒꯤ ꯑꯣꯇꯣ ꯑꯃ ꯂꯧꯗꯨꯅ ꯅꯣꯡꯃꯒꯤ ꯁꯦꯟꯊꯣꯛ ꯂꯝꯕꯤ ꯊꯤꯕ ꯊꯣꯛꯈ꯭ꯔꯦ꯫ ꯕꯤꯅꯥꯁꯨ ꯍꯤꯡꯒꯣꯜꯗꯒꯤ ꯀꯔꯤ ꯀꯔꯤꯅꯣ ꯈꯔ ꯍꯦꯛꯇꯨꯅ ꯀꯩꯊꯦꯜꯗꯨꯗ ꯄꯨꯊꯣꯔꯛꯏ꯫ ꯁꯤꯂꯩꯃꯒ ꯃꯕꯨꯡꯒꯁꯨ ꯁ꯭ꯀꯨꯜ ꯆꯠꯈ꯭ꯔꯦ꯫ ꯁꯣꯝꯗ ꯕꯤꯅꯥ, "ꯏꯕꯨꯡꯉꯣ, ꯀꯔꯤ ꯂꯧꯁꯤꯒꯦ?" "ꯏꯅꯦ, ꯈꯥꯃꯦꯟ ꯑꯁꯤꯕꯨ ꯀꯦꯖꯤꯗ ꯀꯌꯥ ꯑꯣꯟꯕꯤꯕꯒꯦ?" "ꯏꯕꯨꯡꯉꯣ, ꯌꯥꯝ ꯍꯣꯡꯉꯤꯗ, ꯂꯨꯄꯥ 50 ꯈꯛꯇꯅꯤ꯫" "ꯑꯣꯍꯣ, ꯑꯗꯨꯗꯤ ꯀꯦꯖꯤ ꯑꯃꯈꯛꯇ ꯑꯣꯟꯕꯤꯔꯣ꯫" "ꯑꯣ, ꯍꯣꯏ, ꯍꯣꯏ, ꯑꯣꯜꯂꯛꯀꯦ, ꯑꯣꯜꯂꯛꯀꯦ, ꯏꯅꯦ꯫" ꯑꯁꯤ ꯍꯥꯏꯗꯨꯅ ꯈꯥꯃꯦꯟ ꯑꯗꯨ ꯑꯣꯜꯂꯤ꯫ ꯂꯩꯔꯤꯕ ꯅꯨꯄꯥꯗꯨꯁꯨ ꯆꯠꯈ꯭ꯔꯦ꯫ ꯅꯨꯃꯤꯗꯥꯡꯒꯤ ꯃꯇꯝꯅꯤ꯫ ꯕꯤꯅꯥꯁꯨ ꯄꯣꯠꯁꯤꯡ ꯑꯗꯨ ꯌꯣꯟꯕ ꯂꯣꯏꯔꯗꯨꯅ ꯃꯌꯨꯝ ꯇꯝꯅ ꯆꯠꯈ꯭ꯔꯦ꯫ ꯁꯣꯝꯗ ꯁꯤꯂꯩꯃꯒ ꯃꯕꯨꯡ ꯁꯛꯍꯦꯟꯒꯗꯨ ꯃꯃꯥ ꯃꯄꯥ ꯑꯅꯤꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛꯀꯤ ꯃꯇꯨꯡ ꯃꯃꯥ ꯕꯤꯅꯥꯗꯨ ꯆꯪꯂꯛꯇꯨꯅ ꯃꯥꯡꯒꯣꯟ ꯗꯥꯔꯤ ꯑꯗꯨꯗ ꯐꯝꯊꯔꯛꯏ꯫ ꯑꯗꯨꯒ ꯁꯣꯔ ꯑꯁꯥꯡꯕ ꯑꯃ ꯍꯣꯟꯗꯣꯔꯛꯏ꯫ ꯃꯁꯥꯗꯨꯁꯨ ꯋꯥꯔꯕ꯭ꯔꯥ ꯀꯩꯅꯣ ꯏꯆꯣꯛ ꯆꯣꯛꯊꯅ ꯎꯔꯦ꯫ ꯀꯔꯤꯒꯤꯗꯤ ꯆꯣꯛꯊꯔꯣꯏ? ꯑꯌꯨꯛ ꯉꯟꯇꯥ ꯆꯥꯛ ꯆꯥꯕꯣꯏ ꯆꯥꯗꯕꯣꯏ ꯍꯦꯟꯖꯥꯡ ꯅꯥꯄꯤ ꯌꯣꯜꯂꯤꯕꯅꯤ ꯍꯥꯏꯗꯨꯅ ꯅꯨꯡꯁꯥ ꯃꯔꯛ ꯑꯗꯨꯗ ꯀꯩꯊꯦꯜꯗ ꯄꯣꯠ ꯌꯣꯜꯂꯨꯕꯗꯨ ꯈꯪꯉꯤ꯫ ꯃꯆꯥ ꯑꯣꯏꯕ ꯑꯅꯤꯗꯨꯁꯨ ꯋꯥꯔꯦ ꯍꯥꯏꯕ꯫ ꯑꯗꯨꯅ ꯑꯃꯨꯛ ꯍꯥꯏꯔꯛꯂꯝꯃꯤ, "ꯏꯃꯥ, ꯏꯃꯨꯡꯗ ꯆꯪꯉꯁꯦ, ꯋꯥꯁꯨ ꯋꯥꯔꯝꯂꯅꯤꯌꯦ꯫" ꯕꯤꯅꯥ, "ꯑꯗꯣ ꯉꯥꯏꯈꯣꯅꯦ, ꯅꯈꯣꯏ ꯄꯥꯕꯨꯡꯗꯤ ꯍꯜꯂꯛꯈ꯭ꯔꯕꯣ?" ꯁꯛꯍꯦꯟ, "ꯍꯜꯂꯛꯇ꯭ꯔꯤꯌꯦ꯫ ꯏꯃꯥ, ꯀꯩꯗꯧꯔꯕꯅꯣ ꯈꯪꯗꯦ꯫ ꯅꯍꯥꯟꯈꯩꯗꯤ ꯉꯟꯅ ꯉꯟꯅ ꯍꯜꯂꯛꯄꯅꯤ꯫ ꯉꯁꯤꯗꯤ ꯀꯩꯗꯧꯔꯖꯥꯠꯅꯣ?" ꯕꯤꯅꯥ, "ꯍꯣꯏꯅꯦ꯫ ꯐꯔꯦꯁꯦ, ꯅꯈꯣꯏ ꯄꯥꯕꯨꯡꯗꯣ ꯍꯜꯂꯛꯂꯅꯤ꯫ ꯏꯃꯥꯒ ꯆꯪꯉꯁꯤ ꯂꯥꯎ꯫" ꯑꯁꯤ ꯍꯥꯏꯗꯨꯅ ꯃꯃꯥ ꯃꯆꯥ ꯑꯍꯨꯝ ꯑꯗꯨ ꯏꯃꯨꯡ ꯇꯝꯅ ꯆꯪꯂꯛꯄꯅꯤ꯫ ꯕꯤꯅꯥ ꯊꯣꯡꯖꯤꯟ ꯑꯗꯨ ꯀꯥꯟꯒꯦ ꯍꯦꯛ ꯇꯧꯕꯒ ꯌꯦꯠꯀꯤ ꯄꯥꯝꯕꯣꯝ ꯑꯗꯨ ꯑꯃꯨꯔꯛ ꯑꯅꯤꯔꯛ ꯆꯣꯡꯂꯛꯏ꯫ ꯃꯗꯨ ꯆꯣꯡꯂꯛꯄꯗꯨꯗ ꯋꯥꯈꯜꯗꯤ ꯈꯟꯖꯩ, "ꯀꯔꯤꯕꯨ ꯊꯣꯛꯂꯒꯗꯕ?" ꯑꯁꯤ ꯍꯥꯏꯗꯨꯅ ꯄꯥꯝꯕꯣꯝ ꯑꯗꯨ ꯆꯨꯞꯊꯣꯛꯏ꯫ ꯇꯟꯖꯥꯗꯨꯗ ꯅꯨꯄꯥ ꯑꯃꯁꯨ ꯑꯐꯤꯡ ꯑꯄꯥꯏ ꯇꯧꯅ ꯁꯨꯃꯥꯡꯗꯨꯗꯒꯤ ꯏꯄꯥ ꯄꯥꯈꯠꯅ ꯀꯧꯔꯛꯏ, "ꯌꯨꯝꯁꯤꯕꯨ ꯃꯤ ꯂꯩꯕ꯭ꯔꯣ? ꯀꯅꯥ ꯀꯅꯥ ꯂꯩꯒꯦ?" ꯈꯣꯟꯖꯦꯜ ꯅꯤꯛ ꯅꯤꯛ ꯂꯥꯎꯈꯩ ꯏꯄꯥ ꯄꯥꯈꯠꯅ ꯀꯧꯔꯛꯄꯅꯤꯅ ꯃꯃꯥ ꯃꯆꯥ ꯑꯍꯨꯝ ꯑꯗꯨ ꯇꯨꯡ ꯐꯠ ꯑꯣꯟꯊꯣꯔꯛꯏ꯫ ꯃꯣꯡꯍꯥꯗ ꯇꯞꯅ ꯁꯨꯃꯥꯡꯗꯨꯗ ꯀꯨꯝꯊꯔꯛꯇꯨꯅ, "ꯀꯅꯥ?" ꯍꯥꯏꯗꯣꯛꯄ ꯉꯝꯗ꯭ꯔꯦ꯫ ꯅꯨꯄꯥ ꯑꯗꯨ ꯄꯥꯈꯠꯄꯅꯁꯨ ꯂꯣꯏꯔꯦ꯫ ꯃꯔꯩ ꯑꯗꯨ ꯂꯠ ꯂꯠ ꯂꯥꯎꯅ ꯇꯧꯗꯨꯅ ꯍꯥꯏꯔꯛꯏ, "ꯌꯨꯝꯁꯤꯕꯨ ꯊꯣꯏꯕꯒꯤ ꯌꯨꯝ?" "ꯃꯥꯅꯤ꯫ ꯀꯅꯥ ꯑꯣꯏꯕꯤꯔꯕꯅꯣ?" "ꯊꯣꯏꯕꯗꯣ ꯁ꯭ꯀꯨꯜ ꯃꯃꯥꯡꯗ ꯒꯥꯔꯤ ꯑꯃꯒ ꯊꯣꯝꯖꯤꯟꯅꯗꯨꯅ ꯂꯩꯍꯧꯔꯦ꯫ ꯏꯅꯁꯨ ꯄꯨꯡꯇꯥꯎ ꯇꯥꯍꯧꯔꯦ꯫" ꯃꯣꯡꯍꯥꯗ ꯂꯦꯞꯇꯨꯅ ꯂꯩꯔꯝꯕ ꯃꯃꯥ ꯃꯆꯥ ꯑꯍꯨꯝ ꯑꯗꯨ ꯒ꯭ꯌꯥꯟ ꯃꯥꯡꯈ꯭ꯔꯦ꯫ ꯋꯥꯈꯜ ꯇꯔꯪ ꯆꯠꯈ꯭ꯔꯦ꯫ ꯃꯤꯀꯨꯞ ꯑꯁꯤꯗ ꯕꯤꯅꯥ ꯃꯌꯥꯗ ꯂꯥꯎꯅ ꯀꯥꯊꯣꯛꯇꯨꯅ, "ꯑꯍꯥ, ꯃꯥꯕꯨ ꯒꯥꯔꯤ ꯑꯦꯛꯁꯤꯗꯦꯟ ꯇꯧꯔꯦ ꯍꯥꯏꯕ?" ꯑꯁꯤ ꯍꯥꯏꯗꯨꯅ ꯃꯈꯣꯏ ꯑꯍꯨꯝ ꯑꯗꯨ ꯋꯥꯈꯪ ꯇꯔꯪ ꯆꯠ, ꯆꯦꯟꯕ ꯉꯝꯕꯣꯏ ꯉꯝꯗꯕꯣꯏ ꯇꯧꯅ ꯆꯦꯟꯈ꯭ꯔꯦ꯫ ꯃꯈꯣꯏꯒꯤ ꯌꯨꯝꯗꯨꯒ ꯑꯦꯛꯁꯤꯗꯦꯟ ꯇꯧꯔꯤꯕ ꯃꯐꯝ ꯑꯗꯨꯒ ꯌꯥꯝ ꯂꯥꯞꯅꯕꯗꯤ ꯑꯣꯏꯗꯦ꯫ ꯌꯨꯝ 10ꯃꯨꯛ ꯆꯠꯂꯒ ꯂꯩꯔꯕꯅꯤ꯫ ꯎꯔꯦ, ꯌꯣꯝꯁꯤꯟꯗꯨꯅ ꯂꯩꯔꯝꯂꯤꯕ ꯃꯤꯌꯥꯝ ꯑꯗꯨ꯫ ꯃꯗꯨ ꯎꯕꯗ ꯑꯃꯨꯛꯀ ꯍꯦꯟꯅ ꯄꯥꯈꯠꯈ꯭ꯔꯦ꯫ ꯁꯤꯂꯩꯃ, ꯕꯤꯅꯥ, ꯁꯛꯍꯦꯟ ꯃꯀ꯭ꯂꯥꯞ ꯅꯤꯛ ꯅꯤꯛꯈꯩ ꯁꯥꯕꯨ ꯀꯟꯅ ꯆꯦꯟꯁꯤꯜꯂꯛꯏ꯫ ꯈꯪꯍꯧꯗꯦ, ꯃꯤꯠꯂꯨꯗꯒꯤ ꯄꯤꯔꯥꯡ ꯁꯤꯟꯊꯈꯤꯕ ꯕꯤꯅꯥ ꯃꯄꯨꯔꯣꯏꯕ ꯊꯣꯏꯕꯒꯤ ꯑꯁꯣꯛꯄ ꯃꯀꯣꯛ ꯑꯗꯨ ꯃꯇꯝꯕꯥꯛꯇꯨꯗ ꯇꯞꯅ ꯇꯞꯅ ꯊꯥꯡꯒꯠꯄꯤꯗꯨꯅ ꯀꯞꯄ ꯍꯧꯔꯛꯂꯝꯃꯤ꯫ ꯃꯈꯣꯏ ꯕꯕꯥ, ꯀꯩꯅꯣ ꯃꯈꯣꯏ ꯕꯕꯥꯅ ꯇꯧꯕꯤꯔꯤꯁꯤꯕꯣ? ꯁꯦ, ꯍꯥꯏꯌꯨꯕ, ꯀꯩꯅꯣ ꯅꯪꯅ ꯇꯧꯔꯝꯂꯤꯕꯁꯤꯕꯣ? ꯏꯃꯥ ꯏꯆꯥꯕꯨ ꯀꯅꯥꯗ ꯁꯤꯟꯅꯕꯤꯔꯝꯂꯕꯒꯦ? ꯁꯦ, ꯍꯧꯒꯠꯂꯣ, ꯌꯨꯝꯗ ꯆꯠꯁꯦ꯫ ꯅꯪꯕꯨ ꯉꯔꯥꯡꯗꯤ ꯍꯥꯏꯈꯤꯕꯗꯥꯏꯅꯦ, ꯏꯆꯥꯅꯨꯄꯤꯁꯦ ꯑꯆꯧꯕ ꯊꯕꯛ ꯑꯃ ꯇꯧꯍꯟꯁꯦ ꯍꯥꯏꯅ, ꯑꯩꯈꯣꯏ ꯑꯅꯤ ꯆꯪꯗꯅ ꯁꯦꯟ ꯇꯥꯟꯁꯦ ꯍꯥꯏꯗꯨꯅ, ꯑꯗꯨꯒ ꯉꯁꯤꯅ ꯀꯔꯤꯒꯤ ꯑꯩꯈꯣꯏ ꯄꯨꯝꯅꯃꯛꯄꯨ ꯊꯥꯗꯣꯛꯇꯨꯅ ꯆꯠꯂꯤꯕ? ꯍꯥꯏꯌꯨꯁꯦ, ꯍꯧꯒꯠꯂꯣ ꯃꯈꯣꯏ ꯕꯕꯥ, ꯌꯨꯝꯗ ꯆꯠꯁꯦ, ꯍꯧꯒꯠꯂꯣ, ꯍꯧꯒꯠꯂꯣ꯫ ꯀꯞꯂꯦ, ꯄꯦꯟꯅ ꯀꯞꯂꯦ꯫ ꯃꯤꯠꯂꯨꯗꯒꯤ ꯍꯧꯔꯛꯄ ꯃꯤꯠꯀꯤ ꯄꯤꯅ ꯃꯤꯠꯁꯅꯥ ꯑꯅꯤꯗꯨ ꯊꯨꯝꯃꯠꯂꯦ꯫ ꯀꯔꯝꯅꯗꯤ ꯌꯦꯡꯕ ꯉꯝꯒꯅꯤ? ꯋꯥꯗꯨꯅꯇ ꯂꯥꯛꯂꯕ, ꯇꯣꯟꯕꯗꯒꯤꯁꯨ ꯇꯣꯜꯂꯕ ꯃꯄꯣꯛ ꯑꯁꯤꯗ ꯀꯔꯤꯒꯤ ꯑꯋꯥꯕ ꯆꯩꯅꯥ ꯑꯃꯃꯨꯛ ꯍꯥꯞꯄꯤꯔꯤ? ꯏꯍꯦ ꯅꯣꯡꯗꯝꯕ, ꯅꯍꯥꯛꯀꯤ ꯀꯔꯝꯕ ꯆꯥꯡꯌꯦꯡꯅꯣ? ꯃꯄꯣꯛ ꯊꯤꯅ ꯇꯝꯕꯤꯔꯝꯂꯕ ꯂꯥꯏꯔꯕ ꯃꯄꯣꯛꯇ ꯄꯣꯛꯄꯤꯔꯝꯕꯤ ꯃꯃꯥ ꯃꯆꯥ ꯑꯁꯤꯒꯤ ꯃꯤꯠꯃꯥꯡꯗ ꯎꯠꯂꯤꯕ, ꯎꯍꯜꯂꯤꯕ꯫ ꯌꯦꯡꯒꯦ, ꯌꯦꯡꯈꯤꯒꯦ ꯅꯍꯥꯛꯀꯤ ꯃꯇꯤꯛ ꯃꯒꯨꯟ꯫ ꯁꯤꯂꯩꯃꯁꯨ ꯍꯤꯛ ꯍꯤꯛ ꯂꯥꯎꯅ ꯀꯞꯆꯔꯤ꯫ ꯑꯃꯨꯛꯁꯨ ꯊꯋꯥꯏ ꯌꯥꯎꯗ꯭ꯔꯕ ꯃꯄꯥꯒꯤ ꯁꯛꯇꯝꯕꯨ ꯅꯨꯡꯁꯤꯅ ꯌꯦꯡꯗꯨꯅ ꯍꯥꯏꯔꯛꯂꯝꯃꯤ꯫ ꯇꯦꯜꯂꯕ ꯄꯨꯟꯁꯤꯁꯦ ꯅꯤꯡꯉꯝꯗꯅ ꯆꯠꯈ꯭ꯔꯅꯤ ꯈꯜꯂꯨꯕꯗ ꯊꯋꯥꯏꯁꯦ ꯄꯥꯝꯃꯨꯖꯩ꯫ ꯑꯗꯨꯕꯨ ꯄꯥꯕꯨꯡ, ꯄꯥꯕꯨꯡ ꯍꯤꯡꯂꯤ ꯍꯥꯏꯕꯇꯅꯤ ꯅꯨꯡꯉꯥꯏꯕ ꯀꯔꯤꯅꯣ ꯈꯪꯖꯗ꯭ꯔꯕ ꯏꯄꯥ ꯏꯆꯥꯒꯤ ꯄꯨꯟꯁꯤꯅꯤ꯫ ꯂꯣꯏꯈ꯭ꯔꯁꯅꯨ ꯄꯨꯟꯁꯤꯁꯦ, ꯋꯥꯅ ꯆꯥꯛꯅ ꯎꯐꯨꯜꯂꯛꯇ ꯇꯥꯡꯈꯣꯏ ꯇꯥꯅ ꯃꯥꯡꯈ꯭ꯔꯁꯅꯨ꯫ ꯑꯗꯨꯕꯨ ꯄꯥꯕꯨꯡ, ꯅꯪꯗꯤ ꯅꯆꯥ ꯑꯩꯈꯣꯏꯕꯨ ꯊꯥꯗꯣꯛꯇꯨꯅ ꯆꯠꯂꯒꯦ ꯈꯟꯅ ꯆꯠꯂꯕ ꯑꯣꯏꯔꯦꯀꯣ꯫ ꯁꯦ, ꯅꯆꯥꯅ ꯀꯧꯔꯤꯕꯁꯤ ꯇꯥꯔꯗꯤ ꯑꯃꯨꯛꯇ ꯈꯨꯝꯃꯣ꯫ ꯄꯥꯕꯨꯡ, ꯅꯪ ꯈꯨꯝꯃꯔꯣꯏꯗ꯭ꯔꯣ? ꯁꯦ, ꯑꯃꯨꯛꯇ ꯅꯨꯡꯁꯤꯅ ꯏꯆꯥ ꯇꯣꯝꯕꯤ ꯍꯥꯏꯅ ꯑꯃꯨꯛꯇ ꯀꯧꯔꯝꯈꯣ, ꯄꯥꯕꯨꯡ꯫ ꯃꯤꯑꯣꯏꯕꯒꯤ ꯄꯨꯟꯁꯤꯅꯤ, ꯅꯣꯡꯗꯝꯕꯒꯤ ꯈꯨꯗꯝꯅꯤ꯫ ꯁꯤꯕ ꯍꯤꯡꯕ ꯍꯥꯏꯕꯁꯤ ꯇꯥꯏꯕꯪꯒꯤ ꯆꯠꯅꯕꯤꯅꯤ꯫ ꯅꯣꯡꯃꯗꯤ ꯁꯣꯏꯗꯅ ꯆꯠꯀꯗꯧꯔꯕ ꯃꯤꯑꯣꯏꯕꯒꯤ ꯃꯄꯣꯛꯅꯤ꯫ ꯀꯞꯂꯦ ꯊꯃꯣꯏ ꯁꯣꯛꯅ, ꯁꯤꯟꯊꯔꯤ ꯂꯦꯞꯄ ꯂꯩꯇ ꯄꯤꯂꯨ ꯄꯤꯔꯥꯡ ꯑꯅꯤꯁꯨ꯫ ꯀꯥꯏꯅꯍꯟꯕꯤꯔꯦ ꯅꯧꯔꯕ ꯄꯨꯟꯁꯤꯁꯤꯗ ꯃꯃꯥ ꯃꯄꯥ ꯀꯥꯏꯅꯔꯕ ꯁꯖꯤ ꯑꯃꯣꯝꯒꯨꯝ꯫ ꯅꯤꯡꯁꯤꯡꯂꯛꯏ ꯄꯨꯟꯁꯤꯒꯤ ꯀꯥꯎꯕꯁꯨ ꯉꯝꯂꯔꯣꯏꯗꯕ ꯅꯨꯡꯁꯤꯕꯤ ꯃꯤꯀꯨꯞ ꯈꯔ ꯑꯗꯨ꯫ ꯃꯗꯨ ꯅꯤꯡꯁꯤꯡꯂꯛꯄꯗ ꯃꯈꯣꯜ ꯊꯣꯛꯅ ꯍꯤꯛ ꯍꯤꯛ ꯂꯥꯎꯅ ꯀꯞꯂꯛꯏ꯫ ꯃꯃꯥ ꯕꯤꯅꯥꯁꯨ ꯀꯔꯤꯅꯣ ꯈꯟꯅ ꯃꯆꯥꯕꯨ ꯃꯊꯥꯅꯨꯡꯗ ꯆꯦꯠꯅ ꯀꯣꯟꯁꯤꯟꯕꯤꯗꯨꯅ ꯉꯛꯆꯥꯟꯅꯅ ꯇꯞꯅ ꯍꯥꯏꯔꯛꯂꯝꯃꯤ, "ꯏꯕꯦꯝꯃ, ꯏꯆꯥꯕꯨ ꯀꯔꯤ ꯇꯧꯔꯕꯒꯦ? ꯁꯦ, ꯃꯃꯥꯗ ꯍꯥꯏꯌꯨꯁꯦ꯫" ꯁꯤꯂꯩꯃ ꯀꯞꯅ ꯀꯞꯅ ꯋꯥꯗꯨ ꯃꯈꯥ ꯇꯥꯔꯛꯂꯝꯃꯤ꯫ ꯀꯨꯝꯒꯤ ꯅꯣꯡꯁꯨ ꯂꯥꯛꯂꯤ꯫ ꯂꯥꯏꯔꯕꯤ ꯃꯃꯥ ꯄꯄꯥ ꯑꯅꯤꯅ ꯋꯥꯖꯕ ꯊꯥꯁꯨ ꯌꯧꯔꯛꯂꯦ꯫ ꯊꯤꯡꯕ ꯉꯝꯗ꯭ꯔꯕ ꯅꯣꯡꯅ ꯅꯤꯡꯉꯥꯏꯗꯅ ꯇꯥꯔꯛꯄ ꯃꯟꯖꯨꯅꯔꯕ ꯁꯀꯥꯏ ꯃꯅꯨꯡꯗꯒꯤ ꯁꯤꯟꯊꯔꯛꯄ ꯅꯣꯡꯒꯤ ꯏꯔꯤꯄꯨ ꯅꯤꯡꯉꯥꯏꯗꯅ ꯇꯨꯡꯈꯨꯜ ꯇꯥꯜꯂꯤꯕ ꯅꯆꯥꯁꯤꯡꯗ ꯌꯩꯈꯤꯅꯤ ꯈꯟꯗꯨꯅ ꯑꯍꯤꯡ ꯅꯤꯡꯁꯤꯠ ꯈꯥꯏꯗꯕꯤ ꯅꯣꯡꯖꯨ ꯃꯔꯛꯇ ꯊꯤꯗꯅ ꯂꯧꯔꯥꯡ ꯀꯌꯥ ꯀꯨꯝꯗꯨꯅ ꯅꯆꯥ ꯑꯩꯈꯣꯏꯒꯤꯗꯃꯛꯇ ꯃꯤꯀꯨꯞ ꯑꯃꯠꯇꯁꯨ ꯄꯣꯊꯥꯕ ꯐꯪꯈꯤꯗ꯭ꯔꯕ ꯅꯨꯡꯁꯤꯔꯛꯏ ꯏꯃꯥ ꯏꯄꯥ ꯑꯅꯤꯒꯤ ꯊꯧꯅꯥ ꯀꯌꯥꯗꯣ꯫ ꯀꯨꯝꯒꯤ ꯅꯣꯡꯁꯨ ꯂꯥꯛꯄꯗ ꯏꯍꯧꯔꯛꯏ ꯄꯤꯔꯥꯡ ꯃꯥꯁꯨ ꯏꯄꯥ ꯃꯥꯕꯨ ꯅꯤꯡꯁꯤꯡꯂꯨꯕꯗ꯫ ꯀꯥꯎꯖꯔꯣꯏ ꯅꯆꯥꯅ ꯄꯥꯕꯨꯡ ꯅꯍꯥꯛꯄꯨꯗꯤ ꯃꯄꯣꯛ ꯈꯨꯗꯤꯡꯗ ꯑꯩꯒꯤ ꯏꯄꯥ ꯑꯣꯏꯅ ꯑꯗꯨꯃꯛ ꯐꯪꯖꯒꯦꯀꯣ ꯄꯥꯕꯨꯡ꯫ ꯏꯁꯣꯔ, ꯏꯁꯣꯔ ꯅꯪꯁꯨ ꯉꯥꯎꯕꯅꯤꯀꯣ꯫ ꯀꯞꯂꯦ ꯃꯃꯥ ꯑꯣꯏꯕꯤ ꯃꯍꯥꯛꯁꯨ ꯌꯦꯡꯕ ꯉꯝꯗ꯭ꯔꯦ ꯃꯆꯥꯒꯤ ꯃꯇꯧ ꯑꯗꯨ꯫ ꯀꯔꯝꯅꯗꯤ ꯌꯦꯡꯕ ꯉꯝꯒꯅꯤ? ꯃꯆꯥꯅ ꯋꯥꯔꯕ ꯃꯇꯝꯗ ꯃꯃꯥ ꯑꯣꯏꯕꯤ ꯃꯍꯥꯛꯁꯨ ꯃꯩꯁꯥ ꯐꯥꯎꯏ, ꯃꯩꯁꯥ ꯂꯥꯡꯏ꯫ ꯑꯗꯨꯅ ꯃꯆꯥꯕꯨ ꯊꯦꯝꯖꯤꯟꯕꯤꯔꯛꯏ꯫ "ꯏꯕꯦꯝꯃ, ꯁꯦ, ꯀꯞꯀꯅꯨꯅꯦ ꯅꯪꯕꯣ, ꯅꯁꯥꯗꯨ ꯁꯣꯛꯂꯅꯤꯌꯦ꯫ ꯑꯁꯤꯕ ꯀꯧꯕ ꯂꯥꯏ ꯃꯥꯅ ꯂꯧꯕ ꯂꯥꯛꯂꯕꯗ ꯀꯅꯥꯅꯕꯨ ꯀꯟꯕ ꯉꯝꯒꯅꯤ? ꯍꯧꯈ꯭ꯔꯁꯅꯨ, ꯂꯣꯏꯈ꯭ꯔꯁꯅꯨ ꯄꯨꯝꯅꯃꯛ꯫ ꯑꯀꯥꯎꯕꯒꯤ ꯏꯔꯣꯜꯅꯨꯡꯗ ꯂꯨꯞꯈ꯭ꯔꯁꯅꯨ꯫ ꯇꯥꯡꯒꯣꯏ ꯇꯥꯅ ꯃꯥꯡꯈ꯭ꯔꯁꯅꯨ꯫ ꯁꯦ, ꯁꯦ, ꯀꯞꯀꯅꯨꯅꯦ꯫ ꯃꯤ ꯑꯣꯏꯅ ꯄꯣꯛꯂꯕꯗꯤ ꯀꯥꯎꯊꯣꯛꯄꯁꯨ ꯇꯝꯕ ꯇꯥꯕꯅꯤ꯫ ꯅꯈꯣꯏ ꯇꯥꯇꯣꯟꯁꯨ ꯍꯜꯂꯛꯄ ꯃꯇꯝ ꯑꯣꯏꯔꯦ꯫ ꯅꯪ ꯅꯈꯣꯏ ꯇꯥꯇꯣꯟꯒꯤꯅꯦ ꯃꯈꯣꯡ ꯃꯈꯨꯠ ꯆꯥꯝꯊꯣꯛꯅꯕ ꯏꯁꯤꯡꯗꯨ ꯄꯨꯊꯣꯛꯄꯤꯔꯨꯔꯣ꯫ ꯏꯃꯥꯁꯨ ꯁꯤ ꯂꯣꯏꯁꯤꯜꯂꯝꯃꯒꯅꯦ, ꯑꯗꯨꯒ ꯆꯪꯂꯛꯑꯒꯦ꯫" ꯁꯤꯂꯩꯃ ꯃꯤꯠꯂꯨꯗꯒꯤ ꯃꯄꯤ ꯑꯗꯨ ꯇꯅꯧꯕꯤ ꯈꯨꯠꯁꯥꯁꯤꯡ ꯑꯗꯨꯅ ꯁꯠ ꯁꯠ ꯇꯩꯊꯣꯛꯇꯨꯅ ꯃꯈꯨꯠ ꯈꯖꯤꯛ ꯅꯣꯝꯗꯨꯅ, "ꯍꯣꯏ, ꯏꯃꯥ꯫" ꯃꯃꯥ ꯃꯆꯥ ꯑꯅꯤꯗꯨ ꯄꯦꯟꯅ ꯀꯞꯃꯤꯟꯅꯔꯕ ꯃꯇꯨꯡ, ꯁꯤꯂꯩꯃꯗꯨ ꯏꯃꯨꯡꯂꯣꯝꯗ ꯆꯪꯈ꯭ꯔꯦ꯫ ꯃꯃꯥ ꯕꯤꯅꯥꯁꯨ ꯃꯊꯧꯗ ꯃꯥꯏ ꯑꯣꯟꯁꯤꯟꯈ꯭ꯔꯦ꯫ ꯁꯣꯝꯗ ꯋꯤꯜꯕꯤꯌꯔ ꯕꯦꯜꯀꯣꯅꯤ ꯑꯗꯨꯗ ꯂꯦꯞꯇꯨꯅ ꯂꯩꯔꯤ꯫ ꯃꯈꯨꯠꯇ ꯄꯦꯟ ꯑꯃꯒ ꯗꯥꯏꯔꯤ ꯑꯃꯒ ꯄꯥꯏꯔꯤ꯫ ꯑꯗꯨꯒ ꯅꯣꯡꯃꯩ ꯅꯣꯡꯃꯩ ꯇꯧꯅ ꯗꯥꯏꯔꯤ ꯑꯗꯨ ꯍꯥꯡꯗꯣꯛꯇꯨꯅ ꯄꯨꯛꯅꯤꯡ ꯆꯪꯅ ꯀꯔꯤ ꯀꯔꯤꯅꯣ ꯈꯔ ꯏꯔꯤ꯫ ꯉꯁꯥꯏꯒꯤ ꯊꯧꯗꯣꯛꯁꯤꯡ ꯑꯗꯨꯁꯨ ꯃꯤꯠꯃꯥꯡꯗ ꯅꯤꯡꯁꯤꯡꯂꯛꯏ꯫ ꯄꯣꯛꯉꯝꯗꯅ ꯄꯣꯛꯄ ꯃꯤꯑꯣꯏ ꯃꯄꯣꯛꯁꯤꯗ ꯈꯪꯍꯟꯕꯤꯔꯦ ꯉꯁꯤꯗꯤ ꯑꯋꯥ ꯅꯨꯡꯉꯥꯏ ꯀꯌꯥ ꯑꯃꯁꯨ꯫ ꯃꯤꯑꯣꯏꯕ ꯀꯧꯕ ꯃꯄꯣꯛ ꯑꯁꯤꯗ ꯄꯣꯛꯂꯨꯕꯅ ꯉꯁꯤꯗꯤ ꯅꯨꯡꯁꯤꯕ ꯃꯁꯛꯁꯨ ꯈꯪꯅꯤꯡꯂꯦ꯫ ꯁꯛꯈꯪꯗ ꯂꯝꯂꯥꯟꯕ ꯅꯍꯥꯛꯄꯨ ꯊꯦꯡꯅꯔꯨꯕꯗꯒꯤ ꯅꯨꯡꯁꯤꯌꯦ꯫ ꯑꯩꯁꯨ ꯅꯪꯕꯨ ꯌꯥꯝ ꯅꯨꯡꯁꯤꯌꯦ ꯍꯥꯏꯒꯦ ꯉꯁꯤꯗꯤ ꯊꯃꯣꯏ ꯄꯦꯟꯅ꯫ ꯋꯤꯜꯕꯤꯌꯔ, ꯑꯩꯁꯨ ꯅꯪꯕꯨ ꯊꯃꯣꯏ ꯁꯦꯡꯅ ꯅꯨꯡꯁꯤꯌꯦ꯫ ꯊꯃꯣꯏꯁꯤꯗ ꯑꯃꯛꯄ ꯑꯃꯠꯇ ꯌꯥꯎꯗ ꯅꯨꯡꯁꯤꯌꯦ꯫ ꯅꯪꯕꯨ ꯊꯃꯣꯏ ꯁꯦꯡꯅ ꯅꯨꯡꯁꯤꯌꯦ꯫ ꯑꯩꯅ ꯅꯪꯕꯨ ꯅꯨꯡꯁꯤꯗꯕ ꯁꯥꯗꯨꯅ ꯑꯊꯤꯕ ꯋꯥ ꯑꯩꯅ ꯍꯟꯖꯤꯟ ꯍꯟꯖꯤꯟ ꯆꯩꯈꯤꯕꯅꯤ, ꯏꯀꯥꯏꯕ ꯄꯤꯈꯤꯕꯅꯤ꯫ ꯂꯥꯜꯂꯦ꯫ ꯑꯩ ꯅꯪꯒꯤ ꯅꯐꯝꯗ ꯌꯥꯝ ꯂꯥꯜꯂꯦ꯫ ꯅꯣꯛꯃꯤ ꯅꯣꯛꯃꯤ ꯇꯧꯅ ꯃꯤꯅꯣꯛꯇꯨꯒ ꯅꯨꯡꯁꯤꯕꯤ ꯗꯥꯏꯔꯤ ꯑꯗꯨꯗ ꯊꯋꯥꯏ ꯇꯥꯅ ꯏꯖꯔꯤ꯫ ꯄꯨꯛꯅꯤꯡꯒꯤ ꯊꯃꯣꯏꯒꯤ ꯋꯥꯍꯩ ꯀꯌꯥ ꯑꯃꯁꯨ ꯑꯃꯨꯛꯁꯨ ꯌꯦꯡꯕ ꯑꯃꯗ ꯌꯦꯡꯗꯨꯅ ꯃꯆꯤꯟꯗ ꯃꯨꯔꯨꯝ ꯃꯨꯔꯨꯝ ꯁꯣꯟꯖꯩ꯫ ꯅꯪꯒꯤ ꯋꯥꯈꯜꯗ ꯊꯃꯣꯏꯁꯤꯅ ꯀꯌꯥꯗ ꯄꯦꯟꯖꯕ꯫ ꯃꯤꯀꯨꯞ ꯑꯃꯇꯪ ꯑꯣꯏꯔꯕꯁꯨ ꯊꯃꯣꯏ ꯄꯦꯟꯅ ꯅꯨꯡꯁꯤ ꯋꯥꯍꯩ ꯀꯌꯥꯕꯨ ꯆꯤꯝꯕꯥꯜ ꯊꯣꯛꯅ ꯅꯥꯞꯄꯒꯤ ꯅꯥꯆꯣꯡꯒꯨꯝ ꯊꯃꯣꯏꯒꯤ ꯂꯀꯥꯅꯨꯡꯗ ꯂꯦꯡꯗꯅ ꯐꯖꯕ ꯄꯨꯝꯕꯒꯤꯁꯨ ꯍꯧꯔꯛꯐꯝꯅꯤ, ꯅꯨꯡꯁꯤꯕ ꯄꯨꯝꯕꯒꯤꯁꯨ ꯏꯊꯤꯟꯐꯝꯅꯤ꯫ ꯅꯨꯡꯁꯤꯕ ꯄꯨꯝꯕꯒꯤ ꯏꯊꯤꯟꯐꯝꯁꯨ ꯑꯣꯏꯔꯕꯗ ꯅꯪꯅ ꯑꯩꯒꯤ ꯊꯃꯣꯏꯒꯤ ꯃꯄꯨ꯫ ꯃꯥꯅꯦ, ꯅꯪꯗꯤ ꯑꯩꯒꯤ ꯂꯥꯏꯔꯦꯝꯕꯤꯅꯤ꯫ ꯊꯃꯣꯏꯕꯨ ꯈꯨꯗꯨꯝ ꯆꯟꯈꯤꯕꯤ ꯊꯃꯣꯏꯁꯤꯒꯤ ꯂꯥꯏꯔꯦꯝꯕꯤꯅꯤ꯫ ꯇꯥꯎꯔꯦ ꯃꯥꯂꯪꯒꯤ ꯏꯄꯥꯛꯇꯨꯗ, ꯉꯥꯎꯔꯦ ꯃꯌꯥꯒꯤ ꯃꯤꯠꯇ꯭ꯔꯨꯡꯗ꯫ ꯍꯟꯖꯤꯟꯕ ꯈꯝꯖꯤꯟꯕꯁꯨ ꯉꯝꯗ꯭ꯔꯦ ꯅꯨꯄꯥ ꯃꯥꯒꯤ ꯊꯃꯣꯏꯕꯨ꯫ ꯂꯥꯏꯅ ꯈꯨꯗꯨꯝ ꯆꯟꯈꯤ ꯂꯥꯏꯔꯦꯝꯕꯤ ꯃꯥꯒꯤ ꯋꯥꯈꯜꯗ ꯇꯥꯎꯗꯨꯅ ꯆꯠꯂꯤ ꯅꯨꯡꯁꯤꯕ꯫ ꯁꯣꯝꯗ ꯁꯤꯂꯩꯃꯁꯨ ꯆꯥꯛ ꯇꯣꯛꯄ ꯂꯣꯏꯔꯗꯨꯅ ꯃꯥꯒꯤ ꯀꯥꯗ ꯆꯪꯂꯛꯏ꯫ ꯑꯗꯨꯒ ꯐꯃꯨꯡ ꯑꯗꯨꯗ ꯇꯞꯅ ꯐꯝꯊꯔꯛꯏ꯫ ꯃꯃꯥꯏ ꯑꯗꯨ ꯈꯖꯤꯛ ꯂꯩꯁꯤꯟꯗꯨꯅ ꯐꯃꯨꯡꯒꯤ ꯑꯀꯣꯏꯕ ꯑꯗꯨ ꯌꯦꯡꯂꯛꯏ꯫ ꯎꯔꯦ, ꯕ꯭ꯂꯦꯛ ꯀꯂꯔꯒꯤ ꯒꯤꯐ ꯕꯦꯒ ꯑꯃ ꯐꯃꯨꯡ ꯃꯌꯥꯏ ꯑꯗꯨꯗ ꯂꯩꯔꯤꯕꯗꯨ꯫ ꯈꯪꯉꯤ ꯍꯦꯛ ꯌꯦꯡꯕꯗ ꯉꯁꯥꯏ ꯋꯤꯜꯕꯤꯌꯔꯅ ꯄꯤꯔꯛꯈꯤꯕ ꯒꯤꯐ ꯕꯦꯒꯅꯤ ꯍꯥꯏꯕ꯫ ꯑꯗꯨꯕꯨ ꯀꯔꯤꯅꯣ ꯍꯥꯏꯕꯗꯤ ꯍꯟꯅ ꯐꯥꯎꯕ ꯁꯨꯛꯌꯦꯡ ꯌꯦꯡꯂꯨꯗꯕꯅꯤ꯫ ꯃꯗꯨ ꯎꯕꯗ ꯃꯈꯨꯠꯇꯨꯅ ꯇꯞꯅ ꯄꯥꯏꯈꯠꯇꯨꯅ ꯌꯦꯡꯂꯤ꯫ ꯔꯦꯗ ꯀꯂꯔꯒꯤ ꯇꯦꯗꯤ ꯑꯃꯒ ꯋꯥꯏꯠ ꯀꯂꯔꯒꯤ ꯔꯣꯁ ꯑꯃꯒ ꯌꯥꯎꯔꯝꯃꯤ꯫ ꯃꯥꯏꯊꯣꯡ ꯑꯗꯨ ꯃꯀꯥ ꯂꯥꯝꯅ ꯃꯣꯃꯣꯟ ꯃꯣꯃꯣꯟ ꯅꯣꯛꯂꯤ꯫ ꯃꯈꯨꯠ ꯑꯅꯤꯗꯨꯅ ꯃꯣꯃꯣꯟ ꯃꯣꯃꯣꯟ ꯅꯣꯛꯇꯨꯅ ꯅꯥꯝꯃ ꯅꯥꯝꯃ ꯄꯥꯏꯗꯨꯅ ꯅꯨꯡꯁꯤꯅ ꯌꯦꯡꯖꯔꯤ꯫ ꯑꯃꯨꯛꯁꯨ ꯉꯁꯥꯏ ꯑꯣꯂꯤꯚꯤꯌꯔꯅ ꯍꯥꯏꯔꯛꯈꯤꯕ ꯋꯥꯍꯩꯁꯤꯡ ꯑꯗꯨ ꯅꯤꯡꯁꯤꯡꯂꯛꯏ ꯃꯤꯀꯨꯞ ꯑꯁꯤꯗ꯫ ꯅꯍꯥꯟ ꯃꯈꯩꯗꯤ ꯂꯣꯟꯅ ꯇꯨꯃꯤꯟꯅ ꯌꯦꯡꯖꯕꯅꯤ꯫ ꯍꯥꯏꯅꯤꯡꯕ ꯋꯥꯍꯩ ꯀꯌꯥ ꯂꯩꯔꯕꯁꯨ ꯍꯥꯏꯕ ꯉꯝꯗꯅ ꯊꯃꯣꯏꯗ ꯂꯣꯠꯇꯨꯅ ꯊꯝꯖꯕꯅꯤ꯫ ꯉꯁꯤꯗꯤ, ꯉꯁꯤꯒꯤ ꯄ꯭ꯔꯄꯣꯁ ꯗꯦꯁꯤꯒꯤ ꯈꯨꯗꯣꯡꯆꯥꯕ ꯂꯧꯔꯒ ꯇꯟꯖꯥ ꯑꯁꯤꯃꯛꯇꯗ, ꯃꯤꯀꯨꯞ ꯑꯁꯤꯃꯛꯇꯗ ꯊꯃꯣꯏ ꯄꯦꯟꯅ ꯐꯣꯡꯗꯣꯛꯆꯔꯒꯦ ꯏꯆꯤꯜ ꯑꯁꯤꯅ ꯅꯐꯝꯗ꯫ I love you. I love you, ꯁꯤꯂꯩꯃ꯫ ꯅꯪꯅ ꯋꯥꯔꯕ ꯃꯤꯀꯨꯞꯇ ꯅꯪꯒꯤ ꯃꯣꯃꯣꯟ ꯅꯣꯛꯅꯕ ꯃꯤꯁꯛꯇꯣ ꯑꯩꯅ ꯑꯣꯏꯖꯒꯦ꯫ ꯑꯩꯅ ꯋꯥꯔꯕ ꯃꯇꯝꯗꯁꯨ ꯗꯗꯥꯒꯤꯗꯃꯛꯇ ꯑꯩ ꯂꯩꯔꯤꯁꯤꯗꯤ ꯍꯥꯏꯕꯤꯅꯕꯗꯣ ꯅꯪꯅ ꯑꯣꯏꯕꯤꯌꯨ꯫ ꯉꯁꯤ ꯑꯩꯒꯤ ꯃꯤꯠꯃꯥꯡꯗ ꯅꯪꯒꯤ ꯃꯤꯠꯂꯨꯗꯒꯤ ꯁꯤꯟꯊꯔꯤꯕ ꯁꯦꯡꯂꯕ ꯃꯤꯠꯀꯤ ꯄꯤꯗꯣ ꯑꯩꯅ ꯅꯪꯒꯤꯗꯃꯛꯇ ꯂꯦꯞꯂꯤ ꯐꯥꯎꯗꯤ ꯑꯃꯨꯛ ꯍꯟꯅ ꯁꯤꯟꯊꯍꯜꯂꯣꯏ꯫ ꯅꯤꯡꯁꯤꯡꯂꯛꯏ ꯅꯨꯡꯁꯤ ꯅꯨꯡꯁꯤꯔꯕ ꯋꯥꯍꯩ ꯀꯌꯥꯗꯨ꯫ ꯃꯈꯨꯠꯇꯨꯅ ꯄꯥꯏꯔꯤꯕ ꯇꯦꯗꯤ ꯑꯃꯗꯤ ꯔꯣꯁ ꯑꯅꯤ ꯑꯗꯨ ꯄꯥꯝꯃꯨꯅ ꯅꯨꯡꯁꯤꯅ ꯌꯦꯡꯖꯗꯨꯅ ꯃꯆꯤꯟꯗ ꯁꯣꯜꯂꯛꯑꯝꯃꯤ꯫ ꯄꯨꯟꯁꯤꯗ ꯅꯨꯡꯁꯤꯕ ꯀꯧꯕ ꯅꯪꯅ ꯊꯃꯣꯏꯁꯦ ꯇꯅꯤꯡ ꯇꯅꯤꯡꯍꯜꯂꯤ꯫ ꯐꯖꯕ ꯄꯨꯝꯕꯗꯒꯤꯁꯨ ꯑꯊꯣꯏꯕ ꯅꯪꯒꯤ ꯈꯣꯏꯊꯨꯝꯂ ꯋꯥꯍꯩ ꯀꯌꯥꯅ ꯅꯤꯡꯉꯣꯜꯒꯤ ꯊꯃꯣꯏꯕꯨ ꯏꯊꯛ ꯏꯄꯣꯝ ꯅꯥꯏꯕꯒꯨꯝ ꯐꯥꯎꯍꯜꯂꯦ꯫ ꯂꯤꯔꯤ ꯂꯤꯔꯤ ꯍꯥꯏꯅ ꯍꯨꯝꯅ ꯃꯥꯂꯪ ꯏꯄꯣꯝꯗ ꯃꯅꯤꯡ ꯇꯝꯖꯕꯒꯨꯝ ꯅꯨꯡꯁꯤꯕ ꯅꯐꯝꯗ ꯀꯦꯖꯕ ꯊꯃꯣꯏꯒꯤ ꯋꯥꯍꯩ ꯀꯌꯥꯕꯨ ꯆꯤꯝꯕꯥꯜ ꯊꯣꯡꯅ ꯀꯥꯡꯊꯣꯛꯀꯦ ꯈꯟꯕ ꯂꯦꯝꯅꯩ ꯉꯥꯅ ꯂꯥꯏꯖ ꯏꯁꯤꯡꯗ ꯄꯟꯕꯒꯨꯝ ꯊꯣꯛꯂꯔꯦ ꯉꯁꯤꯗꯤ ꯑꯩꯒꯤ ꯏꯐꯝꯗꯁꯨ꯫ ꯅꯥꯟꯊꯣꯛꯄ ꯉꯝꯂꯔꯣꯏꯗꯕ ꯊꯃꯣꯏꯒꯤ ꯀꯤꯁꯤꯁꯦ ꯄꯨꯟꯗꯨꯅ ꯊꯝꯕꯤꯔꯣ ꯅꯪꯒꯤ ꯅꯨꯡꯁꯤꯕꯗ꯫ ꯉꯛꯑꯦ, ꯇꯁꯦꯡꯅ ꯑꯩ ꯉꯛꯑꯦ꯫ ꯊꯥꯖꯗꯕ ꯀꯣꯝꯗ ꯉꯥ ꯂꯩ ꯍꯥꯏꯕꯁꯦ ꯉꯁꯤꯗꯤ ꯑꯩ ꯈꯪꯂꯦ꯫ ꯅꯨꯡꯁꯤꯕꯒꯤ ꯃꯤꯀꯨꯞꯅꯤ, ꯍꯧꯍꯟꯅꯤꯡꯗꯕ ꯃꯤꯀꯨꯞꯅꯤ꯫ ꯉꯥꯏꯈꯣ, ꯆꯠꯈꯤꯅꯨ, ꯂꯩꯈꯣ꯫ ꯂꯦꯡꯗꯅ ꯊꯝꯕꯤꯔꯝꯈꯣ ꯃꯉꯥꯜ ꯀꯌꯥꯒꯤ ꯑꯁꯥꯒ ꯂꯣꯏꯅꯅ꯫ ꯃꯇꯝ ꯃꯥꯕꯨ ꯆꯠꯍꯟꯅꯤꯡꯗꯦ ꯍꯥꯏꯗꯨꯅ ꯐꯥꯖꯤꯟꯗꯨꯅ ꯊꯝꯕꯗꯤ ꯌꯥꯗꯕꯅꯤꯅ ꯍꯧꯈ꯭ꯔꯦ, ꯂꯣꯏꯈ꯭ꯔꯦ ꯅꯨꯡꯁꯤꯕꯤ ꯄꯥꯝꯃꯨꯕꯤ ꯃꯤꯀꯨꯞꯁꯨ꯫ ꯑꯌꯨꯛꯀꯤ ꯃꯇꯝꯅꯤ꯫ ꯃꯃꯥ ꯃꯆꯥ ꯑꯅꯤꯗꯨ ꯃꯥꯡꯒꯣꯜꯗꯨꯒꯤ ꯆꯤꯗꯥꯏꯗ ꯐꯝꯗꯨꯅ ꯋꯥꯔꯤ ꯁꯥꯟꯅꯗꯨꯅ ꯂꯩꯔꯤ꯫ ꯇꯥꯟꯖꯥꯗꯨꯗ ꯃꯆꯥꯅꯨꯄꯤ ꯁꯤꯂꯩꯃꯁꯨ ꯃꯈꯨꯠꯇ ꯆꯥ ꯒ꯭ꯂꯥꯁ ꯑꯍꯨꯝ ꯄꯥꯏꯗꯨꯅ ꯃꯥꯡꯒꯣꯜ ꯑꯗꯣꯝꯗ ꯄꯨꯊꯣꯔꯛꯇꯨꯅ ꯊꯣꯛꯂꯛꯏ꯫ ꯃꯈꯨꯠꯇꯨ ꯂꯥꯟꯊꯣꯛꯇꯨꯅ ꯄꯤꯔꯛꯏ꯫ "ꯏꯃꯥ, ꯆꯥ꯫ ꯇꯥꯇꯣꯟ, ꯁꯤꯅ ꯅꯪꯒꯤ꯫ ꯊꯝꯃꯨ, ꯊꯝꯃꯨ꯫" "ꯏꯃꯥ, ꯇꯥꯇꯣꯟ, ꯉꯁꯤꯗꯤ ꯑꯩ ꯄ꯭ꯔꯦꯛꯇꯤꯀꯦꯜꯒꯤ ꯑꯦꯛꯖꯥꯝ ꯂꯩ꯫ ꯑꯗꯣ ꯍꯣꯔꯦꯜꯗꯨ ꯈꯔ ꯊꯦꯡꯉꯛꯇꯣꯏ ꯃꯥꯜꯂꯤ꯫ ꯆꯥꯛꯇꯣ ꯑꯩ ꯊꯣꯡꯗꯣꯛꯂꯨꯔꯒꯦ꯫ "ꯏꯃꯥ, ꯀꯩ ꯍꯦꯟꯁꯥꯡ ꯊꯣꯡꯁꯤꯒꯦ?" ꯃꯕꯨꯡ ꯁꯛꯍꯦꯟꯁꯨ ꯃꯆꯟꯗ ꯍꯥꯏꯐꯦꯠ ꯌꯦꯡꯂꯛꯏ꯫ ꯃꯃꯥ ꯕꯤꯅꯥꯗꯨ ꯆꯥ ꯊꯛꯅ ꯊꯛꯅ ꯈꯨꯝꯂꯛꯑꯝꯃꯤ꯫ "ꯏꯃꯥꯒꯤꯗꯤꯅꯦ, ꯏꯌꯥꯗ ꯌꯥꯏꯗ꯫ ꯅꯆꯤꯟ ꯅꯅꯥꯎꯅꯅꯦ, ꯆꯥꯅꯤꯡꯕ ꯑꯃ ꯍꯦꯛꯇ ꯍꯦꯛꯇ ꯊꯣꯡꯖꯜꯂꯨ꯫ ꯏꯆꯥꯁꯤꯗꯤ ꯀꯩꯗꯧꯋꯦꯒꯦ?" ꯁꯤꯜꯂꯩꯃ ꯅꯣꯛꯐꯦꯠ ꯇꯧꯅ, "ꯍꯣꯏ ꯏꯃꯥ, ꯑꯗꯨꯗꯤ ꯑꯩ ꯆꯥꯛ ꯊꯣꯡꯂꯨꯔꯛꯈꯤꯒꯦꯀꯣ꯫" ꯑꯁꯤ ꯍꯥꯏꯔꯝꯗꯨꯅ ꯆꯥꯛꯈꯨꯝꯗ ꯆꯪꯂꯛꯇꯨꯅ ꯆꯥꯛ ꯏꯟꯁꯥꯡ ꯊꯣꯡꯅꯕ ꯍꯥꯏꯗꯨꯅ ꯁꯦꯝ ꯁꯥꯔꯤ꯫ ꯃꯥꯡꯒꯣꯜꯗ ꯃꯃꯥ ꯃꯆꯥ ꯑꯅꯤꯗꯨ ꯋꯥꯔꯤ ꯇꯧꯔꯤ꯫ ꯁꯛꯍꯦꯟꯅ, "ꯏꯃꯥ, ꯁꯦ, ꯂꯨꯄꯥ 5000ꯅꯦ꯫ ꯉꯁꯤꯗꯤ ꯇꯥ ꯈꯣꯏꯃꯨꯅ ꯑꯩ ꯈꯨꯠꯁꯨꯃꯟ ꯄꯩꯁꯥꯗꯣ ꯄꯤꯔꯛꯑꯦ꯫ ꯑꯗꯣ ꯏꯃꯥ, ꯏꯃꯥꯅ ꯅꯨꯡꯇꯤꯒꯤ ꯁꯨꯃꯥꯏꯅ ꯀꯩꯊꯦꯜꯗ ꯄꯣꯠ ꯐꯝ ꯐꯝꯕ ꯆꯠꯄꯁꯦ ꯂꯦꯞꯄꯤꯔꯣ꯫ ꯅꯆꯥ ꯑꯃ ꯑꯣꯏꯅ ꯑꯩ ꯌꯦꯡꯕ ꯉꯝꯖꯗꯦꯕ꯫ ꯍꯧꯖꯤꯛꯇꯤ ꯅꯆꯥ ꯑꯩꯁꯨ ꯆꯥꯎꯔꯦ꯫ ꯏꯃꯥ ꯑꯃꯗꯤ ꯏꯆꯟꯕꯨ ꯅꯨꯡꯉꯥꯏꯅ ꯊꯝꯕ ꯍꯥꯏꯕꯁꯦ ꯅꯆꯥ ꯑꯩꯒꯤ ꯏꯊꯧ ꯑꯣꯏꯔꯕꯅꯤ꯫ ꯑꯗꯨꯅ ꯍꯌꯦꯡꯗꯒꯤꯗꯤ ꯄꯣꯠ ꯌꯣꯟꯕ ꯇꯣꯛꯄꯤꯔꯣꯀꯣ ꯏꯃꯥ꯫" ꯑꯁꯤ ꯍꯥꯏꯗꯨꯅ ꯃꯈꯨꯠꯇꯣ ꯇꯤꯡꯊꯣꯛꯇꯨꯅ ꯄꯤꯔꯤ꯫ ꯕꯤꯅꯥ ꯃꯆꯥꯒꯤ ꯅꯨꯡꯁꯤꯕ ꯋꯥꯍꯩꯁꯤꯡ ꯑꯗꯨ ꯃꯤꯠꯂꯨ ꯄꯤꯔꯥꯡ ꯏꯍꯧꯔꯛꯏ꯫ ꯑꯗꯨꯒ ꯇꯞꯅ ꯍꯥꯏꯔꯛꯑꯝꯃꯤ, "ꯅꯃꯥ ꯂꯥꯏꯔꯕꯤ ꯑꯩꯒꯤꯗꯃꯛꯇ ꯁꯥꯔꯕ ꯀꯥꯂꯦꯟꯒꯤ ꯃꯩꯁꯥ ꯂꯛꯇꯨꯗ ꯏꯁꯥꯅ ꯑꯋꯥꯕ ꯃꯁꯛ ꯈꯪꯗ ꯃꯤꯒꯤ ꯈꯨꯠꯂꯪ ꯊꯕꯛ ꯁꯨꯗꯨꯅ ꯂꯥꯏꯔꯕꯤ ꯅꯃꯥ ꯑꯩꯒꯤꯗꯃꯛꯇ ꯃꯇꯦꯡ ꯄꯥꯡꯂꯤ꯫ ꯅꯃꯥꯟꯅꯕ ꯀꯌꯥꯅ ꯆꯦꯟꯅ ꯆꯣꯡꯗꯨꯅ ꯃꯃꯥ ꯃꯄꯥ ꯑꯅꯤꯒꯤ ꯃꯇꯝꯄꯥꯛꯇ ꯑꯣꯟꯅ ꯊꯣꯏꯅ ꯁꯥꯟꯅꯖꯕ, ꯀꯦꯖꯕ, ꯑꯣꯏꯅꯖꯕ ꯑꯗꯨꯕꯨ ꯑꯩꯒꯤ ꯏꯆꯥꯗꯤ ꯄꯨꯟꯁꯤꯗ ꯇꯝꯕꯤꯔꯝꯗ꯭ꯔꯕ ꯑꯣꯏꯔꯦ ꯏꯁꯣꯔ ꯃꯍꯥꯛꯁꯦ꯫" ꯃꯃꯥ ꯕꯤꯅꯥꯗꯨ ꯃꯆꯥꯕꯨ ꯌꯦꯡꯗꯨꯅ ꯀꯞꯆꯔꯤ꯫ ꯃꯆꯥ ꯑꯣꯏꯕ ꯃꯍꯥꯛꯁꯨ ꯌꯦꯡꯕ ꯉꯝꯗ꯭ꯔ ꯃꯥꯜꯂꯦ꯫ ꯃꯤꯠꯂꯨꯗꯒꯤ ꯁꯤꯟꯊꯔꯛꯏꯕ ꯄꯤꯔꯥꯡꯁꯤꯡ ꯑꯗꯨ ꯇꯩꯊꯣꯛꯄꯤꯗꯨꯅ ꯃꯃꯥꯒꯤ ꯃꯈꯨꯠ ꯑꯅꯤ ꯑꯗꯨ ꯆꯦꯠꯅ ꯄꯥꯏꯗꯨꯅ ꯋꯥ ꯃꯈꯥ ꯇꯥꯔꯛꯑꯝꯃꯤ꯫ "ꯏꯃꯥ, ꯀꯩꯒꯤ ꯑꯗꯨꯃꯥꯏꯅ ꯍꯥꯏꯔꯤꯅꯣ? ꯁꯦ, ꯑꯩꯉꯣꯟꯗ ꯌꯦꯡꯉꯨ꯫ ꯏꯃꯥ, ꯏꯃꯥꯗꯤ ꯃꯥꯂꯦꯝꯁꯤꯗ ꯑꯅꯤ ꯁꯨꯗꯦ꯫ ꯅꯆꯥꯒꯤꯗꯤ ꯑꯃꯠꯇ ꯉꯥꯏꯔꯕ ꯊꯥꯖꯅꯤ꯫ ꯏꯆꯟꯅ ꯃꯕꯨꯡ ꯑꯩꯒꯤꯗꯤ ꯊꯧꯅꯥꯅꯤ꯫ ꯏꯃꯥꯒ ꯏꯆꯟꯒꯅ ꯋꯥꯅ ꯀꯞꯅ ꯂꯩꯕꯗꯣ ꯑꯩ ꯌꯦꯡꯕ ꯉꯝꯗꯦꯕ꯫ ꯏꯃꯥ, ꯁꯦ ꯄꯥꯏꯁꯤꯜꯂꯨ꯫ ꯅꯆꯥꯒꯤ ꯑꯍꯥꯟꯕ ꯐꯪꯂꯛꯄ ꯑꯁꯦꯡꯕ ꯍꯨꯃꯥꯃꯟꯒꯤ ꯄꯩꯁꯥꯅꯤ꯫" ꯄꯤꯔꯛꯂꯤꯕ ꯄꯩꯁꯥꯗꯣ ꯂꯧꯁꯤꯟꯗꯨꯅ ꯃꯃꯥ ꯕꯤꯅꯥꯁꯨ ꯋꯥ ꯃꯈꯥ ꯇꯥꯔꯛꯑꯝꯃꯤ꯫ "ꯏꯃꯥꯅ ꯍꯤꯡꯂꯤꯕꯁꯤꯁꯨꯅꯦ, ꯏꯆꯥ ꯑꯅꯤꯒꯤꯗꯃꯛꯇꯅꯤ꯫ ꯃꯥꯂꯦꯝꯁꯤꯗ ꯏꯆꯥꯃꯨꯛ ꯅꯨꯡꯁꯤꯕ ꯀꯅꯥꯝ ꯂꯩꯄꯣꯠꯇꯦꯅꯦ꯫ ꯅꯈꯣꯏꯁꯦ ꯑꯩꯒꯤꯗꯤ ꯊꯥꯗꯣꯛꯄ ꯌꯥꯗ꯭ꯔꯕ ꯐꯤꯖꯤꯒꯤ ꯃꯅꯤꯅꯤ, ꯐꯤꯖꯤꯒꯤ ꯃꯅꯤ꯫ ꯑꯗꯨꯕꯨ ꯏꯃꯥꯅ ꯅꯉꯣꯟꯗ ꯍꯥꯏꯒꯗꯕꯗꯤ, ꯍꯌꯦꯡ ꯑꯩꯅ ꯂꯩꯈꯤꯗ꯭ꯔꯕꯁꯨ ꯅꯆꯟꯕꯨꯗꯤ ꯀꯩꯗꯧꯅꯨꯡꯗ ꯃꯤꯔꯥꯏꯒꯅꯨꯀꯣ꯫ ꯃꯥꯕꯨ ꯑꯐꯕ ꯅꯨꯄꯥ ꯑꯃꯗ ꯊꯥꯖꯕꯤꯌꯨ꯫ ꯅꯆꯟꯅ ꯅꯨꯡꯉꯥꯏꯅ ꯂꯩꯈꯤꯕꯗꯣ ꯂꯥꯏꯔꯝꯂꯦꯟꯗꯒꯤ ꯅꯃꯥ ꯑꯩꯅ ꯃꯣꯃꯣꯟ ꯅꯣꯛꯅ ꯌꯦꯡꯖꯒꯦ꯫" ꯑꯁꯤ ꯍꯥꯏꯗꯨꯅ ꯃꯃꯥ ꯕꯤꯅꯥꯗꯨ ꯃꯤꯠꯂꯨꯗꯒꯤ ꯄꯤ ꯁꯤꯟꯊꯔꯛꯏ꯫ ꯇꯟꯖꯥꯗꯨꯗ ꯁꯤꯂꯩꯃꯁꯨ ꯆꯥꯛ ꯏꯁꯤꯡ ꯄꯨꯝꯕ ꯂꯣꯏꯁꯤꯜꯂꯝꯗꯨꯅ ꯃꯕꯨꯡ ꯑꯃꯗꯤ ꯃꯃꯥ ꯕꯤꯅꯥꯅ ꯐꯝꯂꯤꯕ ꯑꯗꯣꯝꯗ ꯆꯪꯂꯛꯇꯨꯅ ꯀꯔꯤꯁꯨ ꯍꯥꯏꯗ ꯆꯞ ꯂꯦꯞꯇꯨꯅ ꯃꯃꯥ ꯑꯃꯗꯤ ꯃꯕꯨꯡꯗ ꯌꯥꯝ ꯃꯨꯟꯅ ꯌꯦꯡꯖꯔꯤ꯫ ꯁꯛꯍꯦꯟ ꯍꯧꯖꯤꯛ ꯃꯃꯥꯅ ꯕꯤꯅꯥꯅ ꯑꯐꯕ ꯅꯨꯄꯥ ꯑꯃꯗ ꯅꯨꯡꯉꯥꯏꯅ ꯊꯥꯖꯕꯤꯌꯨ ꯍꯥꯏꯕꯗꯨꯗ ꯃꯆꯟꯅꯨꯄꯤ ꯁꯤꯂꯩꯃꯕꯨ ꯅꯨꯡꯁꯤꯅ ꯃꯤꯀꯨꯞꯇꯨꯗ ꯌꯦꯡꯖꯔꯤ꯫ ꯌꯦꯡꯅ ꯌꯦꯡꯅ ꯋꯥꯈꯜꯗꯨꯁꯨ ꯃꯃꯤ ꯁꯥꯃꯤ ꯎꯔꯛꯂꯝꯃꯤ꯫ ꯄꯟꯊꯧ, ꯃꯥꯂꯦꯝ ꯑꯄꯣꯛꯄꯤ, ꯉꯁꯤ ꯀꯣꯔꯧ ꯅꯨꯃꯤꯠꯇꯒꯤꯗꯤ ꯅꯃꯧ ꯑꯩꯁꯦ ꯄꯟꯊꯧ ꯁꯪꯒꯥꯏ ꯊꯥꯗꯣꯛꯂꯝ, ꯄꯂꯦꯝ ꯌꯥꯋꯥ ꯍꯤꯛꯇꯣꯛꯂꯝ, ꯏꯁꯥꯕꯤ ꯃꯥꯟꯖꯀꯥꯗ ꯇꯤꯟꯗꯨꯅ ꯌꯨꯝꯅꯥꯛ ꯁꯥꯒꯩ ꯑꯣꯜꯂꯅꯤꯀꯣ꯫ ꯂꯩꯀꯥꯏꯒꯤ ꯏꯇꯥꯔꯣꯏ ꯅꯨꯡꯁꯤꯕꯤ, ꯅꯇꯥꯔꯣꯏ ꯑꯩꯕꯨꯗꯤ ꯋꯥꯔꯧꯒꯅꯨꯀꯣ꯫ ꯅꯇꯥ ꯑꯩꯗꯤ ꯅꯈꯣꯏꯕꯨ ꯊꯥꯗꯣꯛꯇꯨꯅ ꯆꯠꯂꯒꯦ꯫ ꯏꯃꯥ, ꯏꯕꯨꯡꯁꯤꯡꯁꯦ ꯅꯈꯣꯏꯅ ꯅꯇꯥ ꯑꯩꯅꯤ ꯈꯟꯗꯨꯅ ꯌꯦꯡꯁꯤꯟꯕꯤꯔꯛꯎꯀꯣ, ꯏꯇꯥꯔꯣꯏ꯫ ꯂꯩꯀꯥꯏꯒꯤ ꯏꯕꯨꯡ ꯅꯨꯡꯁꯤꯕ, ꯅꯆꯜ ꯑꯩꯗꯤ ꯆꯠꯂꯒꯦ꯫ ꯌꯥꯏꯐ ꯊꯧꯅꯤ ꯄꯤꯕꯤꯔꯣ ꯅꯆꯜ ꯑꯩꯍꯥꯛꯄꯨ꯫ ꯅꯆꯜ ꯑꯩꯗꯤ ꯆꯠꯂꯒꯦꯗꯣ꯫ ꯇꯥꯇꯣꯟ, ꯇꯥꯇꯣꯟ, ꯉꯁꯤ ꯍꯥꯏꯕ ꯅꯨꯃꯤꯠꯁꯤꯗꯒꯤ ꯏꯃꯥ ꯄꯥꯕꯨꯡꯁꯦ ꯑꯃꯨꯛ ꯍꯟꯅ ꯎꯕ ꯐꯪꯂꯔꯣꯏꯀꯣ꯫ ꯅꯣꯡ ꯐꯥꯗꯣꯛ ꯎꯖꯕꯗꯒꯤ ꯍꯦꯟꯅ꯫ ꯏꯆꯟ, ꯀꯞꯀꯅꯨ꯫ ꯉꯁꯤꯒꯤ ꯅꯨꯃꯤꯠꯁꯤꯗꯤꯅꯦ, ꯏꯆꯟꯒꯤꯗꯤ ꯄꯨꯟꯁꯤꯒꯤ ꯂꯝꯕꯤ ꯑꯃ ꯈꯣꯡꯊꯥꯡ ꯍꯧꯕ ꯅꯨꯃꯤꯠꯅꯤ꯫ ꯑꯗꯨꯅ ꯀꯞꯄ ꯌꯥꯗꯦ꯫ ꯍꯔꯥꯎ ꯍꯔꯥꯎꯅ ꯆꯠꯀꯗꯕꯅꯤ꯫ ꯇꯥꯗꯣꯟ꯫ ꯑꯄꯪꯕꯤꯁꯤꯗꯤ ꯀꯞꯀꯅꯨ꯫ ꯅꯀꯣꯛ ꯐꯥꯎꯕ ꯆꯤꯛꯇꯅ ꯅꯨꯡꯉꯥꯏ ꯌꯥꯏꯐꯅ ꯄꯥꯜꯂꯨꯀꯣ꯫ ꯇꯥꯗꯣꯟ, ꯑꯩ ꯉꯁꯤꯁꯦ ꯄꯨꯛꯅꯤꯡ ꯌꯥꯝ ꯅꯨꯡꯁꯤ꯫ ꯅꯆꯟ ꯑꯩꯕꯨ ꯇꯥꯗꯣꯟꯅ ꯀꯗꯥꯏꯗ ꯀꯔꯤꯗ ꯁꯣꯏꯈꯤꯒꯗꯒꯦ ꯈꯟꯗꯨꯅ ꯌꯦꯡꯁꯤꯟꯕꯤꯕꯗꯣ, ꯅꯆꯟꯅ ꯁꯥꯎꯗꯅ ꯍꯥꯏꯔꯣꯏꯗꯕ ꯇꯧꯔꯣꯏꯗꯕ ꯀꯌꯥ ꯑꯃ ꯇꯧꯈ꯭ꯔꯕꯁꯨ, ꯅꯆꯟꯕꯨ ꯑꯄꯪꯕꯤꯅꯤ ꯈꯟꯅ ꯉꯥꯛꯄꯤꯌꯨꯀꯣ ꯇꯥꯗꯣꯟ꯫ ꯍꯦ, ꯑꯄꯪꯕꯤꯁꯤꯗꯤ꯫ ꯏꯆꯟꯗ ꯃꯕꯨꯡ ꯑꯩꯅ ꯀꯔꯤꯒꯤ ꯁꯥꯎꯗꯣꯏꯅꯣ? ꯏꯕꯨꯡꯅ ꯏꯆꯟꯗ ꯅꯨꯡꯉꯥꯏꯇꯕ ꯀꯔꯤꯁꯨ ꯂꯩꯇꯦ꯫ ꯏꯆꯟꯅ ꯑꯁꯨꯝꯅ ꯇꯧꯔꯒ ꯇꯥꯇꯣꯟꯅꯅꯦ ꯅꯨꯡꯉꯥꯏꯖꯔꯤꯅꯤ ꯈꯪꯉꯕ꯭ꯔꯥ? ꯏꯆꯟꯅ ꯃꯕꯨꯡ ꯑꯩꯈꯣꯏꯗ ꯑꯣꯏꯅꯖꯔꯤꯕꯅꯤ ꯈꯜꯂꯤꯕꯅꯦ ꯇꯥꯇꯣꯟꯗꯤ꯫ ꯇꯥꯇꯣꯟ, ꯑꯉꯥꯡ ꯑꯣꯏꯔꯤꯉꯩꯒꯤ ꯄꯨꯟꯁꯤꯗꯣ ꯅꯨꯡꯁꯤꯗ꯭ꯔꯥ? ꯈꯨꯠꯀ ꯁꯝꯃꯤꯟꯅꯗꯨꯅ ꯁ꯭ꯀꯨꯜ ꯆꯠꯃꯤꯟꯅꯕ, ꯑꯗꯨꯒ ꯁ꯭ꯀꯨꯜ ꯍꯜꯂꯛꯄꯒꯤ ꯂꯝꯕꯤꯗ ꯑꯩꯉꯣꯟꯗ ꯃꯤꯅ ꯄꯨꯔꯛꯄꯗ ꯇꯥꯇꯣꯟꯅ ꯄꯨꯅꯈꯤꯕꯗꯣ ꯑꯃꯨꯛ ꯍꯟꯅ ꯍꯜꯂꯛꯑꯔꯣꯏꯀꯣ꯫ ꯅꯨꯡꯁꯤꯗ꯭ꯔꯥ ꯇꯥꯇꯣꯟ, ꯑꯉꯥꯡ ꯑꯣꯏꯔꯤꯉꯩꯒꯤ ꯄꯨꯟꯁꯤꯗꯣ? ꯏꯆꯟꯇꯣꯝꯕꯤ꯫ ꯉꯁꯤ ꯍꯥꯏꯕ ꯅꯨꯃꯤꯠꯁꯤꯗꯒꯤꯗꯤ ꯇꯥꯇꯣꯟꯈꯣꯏ, ꯏꯃꯥꯈꯣꯏ, ꯍꯧꯃꯤꯟ ꯀꯥꯃꯤꯟꯅꯔꯛꯄ ꯀꯌꯥꯁꯨ ꯎꯅꯕ ꯐꯪꯂꯔꯣꯏꯀꯣ꯫ ꯇꯥꯇꯣꯟ, ꯅꯆꯟ ꯑꯩꯕꯨ ꯌꯥꯏꯐ ꯊꯧꯖꯥꯜ ꯄꯤꯕꯤꯔꯣ꯫ ꯅꯆꯟ ꯑꯃꯨꯛ ꯆꯠꯆꯔꯨꯈꯤꯒꯦ꯫ ꯁꯦ ꯁꯦ, ꯏꯕꯨꯡꯒꯤ ꯏꯕꯦꯝꯃ, ꯌꯨꯝꯅꯥꯛ ꯁꯥꯒꯩ ꯑꯣꯜꯂꯕ ꯃꯇꯨꯡ ꯅꯍꯥꯛꯀꯤ ꯏꯃꯥ ꯕꯕꯥꯅ ꯅꯨꯡꯉꯥꯏꯔꯣꯏꯗꯕ ꯇꯧꯒꯅꯨꯀꯣ꯫ ꯃꯇꯝ ꯄꯨꯝꯅꯃꯛꯇ ꯅꯪꯇꯅ ꯍꯜꯂꯒ ꯂꯩꯒꯗꯕꯅꯤꯀꯣ꯫ ꯅꯄꯨꯔꯣꯏꯕꯕꯨ ꯏꯁꯣꯔꯃꯛꯅꯤ ꯈꯟꯒꯗꯕꯅꯤ꯫ ꯅꯄꯨꯔꯣꯏꯕ ꯑꯃꯗꯤ ꯑꯍꯜ ꯂꯃꯟꯒꯤ ꯁꯦꯕꯥ ꯃꯇꯣꯟ ꯂꯣꯝꯅ ꯇꯧꯖꯕ ꯐꯪꯖꯔꯣꯀꯣ꯫ ꯅꯈꯧ ꯐꯥꯎꯕ ꯆꯤꯛꯇꯅ ꯅꯨꯡꯉꯥꯏ ꯌꯥꯏꯐꯅ ꯄꯥꯜꯂꯨꯀꯣ ꯏꯆꯟꯁꯤꯗꯤ꯫ ꯆꯠꯂꯨꯔꯣ, ꯆꯠꯂꯨꯔꯣ꯫ ꯅꯕꯨꯡ ꯑꯩꯗꯤ ꯂꯩꯍꯧꯔꯒꯦ꯫ ꯃꯕꯨꯡ ꯁꯛꯍꯦꯟꯅ ꯉꯁꯥꯏꯗꯒꯤ ꯋꯥꯒ ꯉꯥꯡꯗꯕꯤ ꯇꯨꯃꯤꯟꯅ ꯂꯩꯗꯨꯅ ꯌꯥꯝ ꯃꯨꯟꯅ ꯌꯦꯡꯕꯗꯨ ꯁꯦꯂꯩꯃ ꯇꯧꯐꯝ ꯈꯪꯗ꯭ꯔꯦ꯫ ꯑꯗꯨꯒ ꯈꯖꯥꯏ ꯑꯗꯨ ꯈꯖꯤꯛ ꯇꯦꯡꯊꯣꯛꯇꯨꯅ, "ꯇꯥꯇꯣꯟ, ꯇꯥꯇꯣꯟ, ꯀꯩꯗꯧꯔꯒꯦ ꯅꯪꯕꯣ?" ꯉꯁꯥꯏ ꯃꯈꯩ ꯋꯥꯈꯜ ꯇꯔꯪ ꯆꯠꯅ ꯃꯆꯟꯕꯨ ꯌꯦꯡꯂꯝꯕ ꯁꯛꯍꯦꯟ ꯑꯗꯨ ꯃꯆꯟꯅꯨꯄꯤ ꯁꯤꯂꯩꯃꯅ ꯃꯈꯨꯠ ꯁꯒꯟ ꯄꯥꯏꯔꯒ ꯀꯧꯔꯛꯄꯗꯨꯗꯗꯤ ꯃꯤꯠꯃꯥꯡꯗ ꯃꯆꯟ ꯁꯤꯂꯩꯃꯅ ꯄꯣꯠꯂꯣꯏ ꯁꯦꯠꯇꯨꯅ ꯉꯛꯁꯝꯗ ꯑꯉꯧꯕ ꯀꯨꯟꯗꯣ ꯄꯔꯦꯡ ꯍꯨꯛꯇꯨꯅ ꯂꯩꯔꯝꯕ ꯑꯗꯨ ꯃꯥꯡꯈ꯭ꯔꯦ꯫ ꯀꯔꯤꯅꯣ ꯈꯟꯅ ꯉꯥꯏꯍꯥꯛ ꯃꯃꯥꯏ ꯑꯗꯨ ꯂꯨꯞꯊꯩ꯫ ꯑꯣꯏꯒꯅꯤ, ꯋꯥꯈꯜ ꯃꯥꯅ ꯃꯆꯟꯕꯨ ꯅꯨꯡꯁꯤꯕ ꯍꯦꯟꯃꯟꯈꯤꯕꯅ ꯈꯜꯂꯛꯄꯅꯤ꯫ ꯋꯥꯈꯜ ꯑꯗꯨ ꯎꯔꯛꯄꯅꯤ꯫ ꯃꯤꯠꯃꯥꯡ ꯑꯗꯨꯗ ꯃꯃꯤ ꯁꯥꯃꯤꯁꯨ ꯁꯛꯍꯦꯟ ꯈꯪꯕꯣꯏ ꯀꯩꯕꯣꯏ ꯃꯔꯩꯗꯨ ꯂꯠ ꯂꯠ ꯂꯥꯎꯅ, "ꯏꯆꯟ, ꯏꯆꯟꯇꯣꯝꯕꯤ, ꯏꯃꯥꯗꯤ?" ꯁꯤꯂꯩꯃꯁꯨ ꯀꯔꯤꯅꯣ ꯈꯟꯅ ꯃꯉꯛꯇꯨꯗ ꯈꯖꯤꯛ ꯂꯧꯊꯗꯨꯅ ꯈꯟꯖꯩ꯫ "ꯀꯩꯅꯣ ꯇꯥꯇꯣꯟ? ꯑꯩꯈꯣꯏ ꯇꯥꯇꯣꯟꯁꯤꯕꯣ ꯂꯥꯏ ꯉꯥꯎꯅꯔꯖꯥꯠꯂꯅꯦ?" "ꯇꯥꯇꯣꯟ, ꯏꯃꯥꯗꯣ ꯍꯧꯖꯤꯛꯇ ꯃꯔꯨꯞꯀꯤ ꯄꯩꯁꯥ ꯊꯤꯜꯂꯨꯒꯦ ꯍꯥꯏꯔꯝꯂꯒ ꯆꯠꯈ꯭ꯔꯤꯗꯨꯗꯤ꯫" "ꯅꯠꯇꯦ, ꯇꯥꯇꯣꯟ ꯅꯪꯕꯨ ꯀꯩꯗꯧꯔꯒꯦꯕ? ꯕꯣꯔꯤꯡ ꯏꯆꯨ ꯆꯨꯔꯤꯗꯨꯕꯨ ꯂꯥꯏ ꯉꯥꯎꯅꯔꯕ꯭ꯔꯕ?" ꯁꯛꯍꯦꯟ ꯋꯥꯗꯨ ꯊꯩꯗꯣꯔꯛꯂꯒ ꯃꯥꯒꯤꯁꯨ ꯃꯥꯒꯤ ꯊꯣꯛꯄ ꯉꯝꯅꯕ ꯈꯨꯝꯂꯛꯏ꯫ "ꯑꯁ, ꯀꯥꯏꯗꯒꯤ ꯂꯥꯏꯅꯣꯍꯦ? ꯇꯨꯝꯕ ꯇꯨꯝꯁꯤꯠ ꯐꯥꯍꯧꯗ꯭ꯔꯦ꯫ ꯑꯗꯨꯅ ꯃꯤꯁꯦ ꯁꯦꯔꯥꯟ ꯇꯨꯔꯥꯟ ꯄꯪꯎꯗ ꯎꯔꯤ꯫ ꯐꯔꯦ, ꯆꯥꯛꯇꯨ ꯂꯣꯏꯔꯕ ꯅꯠꯇ꯭ꯔꯣ? ꯊꯤꯅꯕ ꯇꯧꯔꯣ꯫ ꯑꯩꯁꯨ ꯊꯕꯛ ꯆꯠꯇꯣꯏꯅꯦꯕ꯫ ꯅꯪꯁꯨ ꯄ꯭ꯔꯦꯛꯇꯤꯀꯦꯜ ꯆꯠꯅꯤ ꯍꯥꯏꯗꯥꯏꯅꯦ? ꯉꯟꯅ ꯆꯠꯅꯕ ꯂꯣꯏꯁꯤꯜꯂꯨ꯫" ꯁꯤꯂꯩꯃ ꯅꯣꯛꯐꯦꯠ ꯇꯧꯅ, "ꯍꯣꯏ ꯇꯥꯇꯣꯟ꯫" ꯑꯁꯤ ꯍꯥꯏꯗꯨꯅ ꯏꯃꯨꯡ ꯇꯝꯅ ꯆꯪꯈ꯭ꯔꯦ꯫ ꯃꯕꯨꯡ ꯁꯛꯍꯦꯟ ꯑꯗꯨ ꯃꯊꯟꯇ ꯃꯣꯃꯣꯟ ꯅꯣꯛꯆꯗꯨꯅ, ꯃꯊꯟꯇ ꯇꯔꯛ ꯇꯔꯛ ꯐꯝꯗꯨꯅ ꯃꯆꯤꯟꯗ ꯑꯃꯨꯛꯁꯨ ꯃꯨꯔꯨꯝ ꯃꯨꯔꯨꯝ ꯁꯣꯜꯂꯛꯑꯝꯃꯤ꯫ "ꯑꯩꯈꯣꯏ ꯆꯟꯁꯦ ꯍꯌꯦꯡꯋꯥꯏ ꯃꯌꯨꯝꯒ ꯄꯥꯟꯈ꯭ꯔꯗꯤ ꯃꯥꯁꯨ ꯀꯞꯇꯣꯏꯅꯤꯀꯣ, ꯑꯩꯁꯨ ꯌꯥꯝ ꯀꯞꯅꯤꯕꯣ꯫ ꯅꯤꯉꯣꯜꯒꯤ ꯃꯄꯣꯛꯁꯦ ꯑꯣꯏꯕꯖꯥꯠ ꯅꯠꯇꯦꯗ꯫ ꯑꯩꯈꯣꯏꯅ ꯋꯥꯅ ꯍꯣꯠꯅꯔꯒ ꯃꯤꯒꯤ ꯑꯣꯏꯈꯤꯗꯣꯏꯅꯦꯕ꯫" ꯑꯎꯕ ꯃꯤꯅ ꯎꯔꯗꯤ ꯁꯣꯏꯗꯅ ꯍꯥꯏꯅꯔꯅꯤ, ꯁꯛꯍꯦꯟꯁꯦ ꯇꯁꯦꯡꯅ ꯉꯥꯎꯔꯕ ꯖꯥꯠꯂꯥ ꯍꯥꯏꯅ꯫ ꯃꯔꯝꯅ ꯀꯔꯤꯒꯤ ꯑꯉꯥꯎꯕ ꯑꯃꯒꯨꯝ ꯃꯨꯔꯨꯝ ꯃꯨꯔꯨꯝ ꯁꯣꯟꯖꯕ ꯑꯁꯤꯗ ꯁꯛꯍꯦꯟ ꯎꯪꯗꯨꯅ ꯂꯩꯔꯤꯉꯩ ꯇꯥꯟꯖꯥ ꯑꯗꯨꯗ ꯆꯥꯛꯈꯨꯝꯂꯣꯝꯗꯒꯤ ꯃꯆꯟꯅꯨꯄꯤꯅ ꯀꯧꯔꯛꯑꯝꯃꯤ꯫ "ꯇꯥꯇꯣꯟ, ꯇꯥꯇꯣꯟ, ꯆꯥꯛ ꯊꯤꯔꯦ, ꯆꯥꯊꯣꯛꯎꯔꯨ ꯂꯥꯛꯑꯣ꯫" ꯈꯣꯟꯖꯦꯜ ꯈꯖꯤꯛ ꯌꯥꯡꯅ ꯀꯧꯔꯛꯄꯅ ꯁꯛꯍꯦꯟ ꯈꯪꯄ꯭ꯔꯦꯛ ꯍꯦꯛ ꯈꯪꯉꯤ꯫ ꯑꯗꯨꯒ, ꯍꯥ? ꯑꯧ, ꯂꯥꯛꯑꯦ, ꯂꯥꯛꯑꯦ꯫" ꯑꯁꯤ ꯍꯥꯏꯗꯨꯅ ꯏꯃꯨꯡꯂꯣꯝꯗ ꯑꯃꯨꯛ ꯄ꯭ꯔꯞ ꯄ꯭ꯔꯞ ꯆꯪꯈ꯭ꯔꯦ꯫ ꯁꯣꯝꯗ ꯋꯤꯜꯕꯔꯁꯨ ꯀꯣꯂꯦꯖ ꯆꯠꯅꯕ ꯃꯐꯤ ꯃꯔꯣꯟ ꯂꯣꯏꯁꯤꯟꯗꯨꯅ ꯂꯩꯔꯝꯃꯤ꯫ ꯂꯣꯏꯁꯤꯟꯕ ꯂꯣꯏꯔꯗꯨꯅ ꯃꯥꯒꯤ ꯀꯥꯗꯒꯤ ꯊꯣꯛꯂꯛꯂꯤ꯫ ꯁꯨꯃꯥꯡꯗꯅꯤ ꯃꯃꯥ ꯂꯤꯁꯅꯥꯅ ꯃꯥꯕꯨ ꯃꯤꯠꯀꯨꯞꯇ ꯌꯦꯡꯗꯨꯅ ꯂꯩꯔꯝꯂꯤꯕ꯫ ꯀꯔꯤꯕꯨ ꯍꯥꯏꯅꯤꯡꯂꯤꯕ ꯃꯃꯥ ꯑꯣꯏꯕꯤ ꯃꯥꯒꯤ ꯃꯤꯠꯌꯦꯡ ꯑꯁꯤꯅ? ꯁꯣꯝꯗ ꯋꯤꯜꯕꯔꯁꯨ ꯀꯣꯂꯦꯖ ꯆꯠꯅꯕ ꯃꯐꯤ ꯃꯔꯣꯜ ꯂꯣꯏꯁꯤꯟꯗꯨꯅ ꯃꯥꯒꯤ ꯀꯥꯗꯨꯗꯒꯤ ꯊꯣꯛꯂꯛꯂꯤ꯫ ꯁꯨꯃꯥꯡꯗꯅꯤ ꯃꯃꯥ ꯂꯤꯁꯅꯥꯅ ꯃꯥꯕꯨ ꯃꯤꯠꯀꯨꯞꯇ ꯌꯥꯝ ꯃꯨꯟꯅ ꯌꯦꯡꯗꯨꯅ ꯂꯩꯔꯝꯂꯤꯕ꯫ ꯀꯔꯤꯕꯨ ꯍꯥꯏꯅꯤꯡꯂꯤꯕ ꯃꯃꯥ ꯑꯣꯏꯕꯤꯗꯨꯒꯤ ꯃꯤꯠꯌꯦꯡ ꯑꯁꯤꯅ? ꯅꯍꯥꯟ ꯃꯈꯩꯗꯤ ꯃꯆꯥꯕꯨ ꯐꯅ ꯌꯦꯡꯁꯤꯜꯂꯨꯗꯕꯒꯤꯔꯥ ꯀꯩꯅꯣ ꯈꯪꯗꯦ, ꯉꯁꯤ ꯃꯆꯥꯅ ꯁꯦꯠꯇꯣꯔꯛꯂꯤꯕ ꯗ꯭ꯔꯦꯁꯁꯤꯡ ꯑꯗꯨ ꯀꯨꯆꯨ ꯃꯨꯔꯞ ꯇꯧꯕ ꯑꯗꯨꯗ ꯉꯁꯤꯗꯤ ꯏꯪꯅ ꯐꯖꯔꯦ꯫ ꯋꯥꯏꯠ ꯁꯔꯠ, ꯕ꯭ꯂꯦꯛ ꯐꯣꯔꯃꯦꯜ ꯈꯣꯡꯒ꯭ꯔꯥꯎ, ꯕ꯭ꯂꯦꯛ ꯁꯨꯁ, ꯃꯁꯝꯗꯨꯁꯨ ꯌꯦꯠ ꯊꯪꯕ ꯑꯗꯣꯝꯗ ꯄꯩꯔꯞ ꯇꯧꯅ ꯍꯥꯠꯂꯤ꯫ ꯌꯥꯝ ꯂꯦꯝꯖꯩ꯫ ꯌꯦꯡꯕꯒꯤ ꯄꯦꯟꯅꯥꯏꯗꯦ, ꯃꯤꯠꯀꯨꯞꯇ ꯌꯦꯡꯖꯔꯤ ꯃꯆꯥꯕꯨ ꯃꯃꯥ ꯑꯣꯏꯕꯤꯗꯨꯅ꯫ ꯉꯥꯏꯍꯥꯛꯇꯤ ꯋꯤꯜꯕꯔꯁꯨ ꯇꯨꯃꯤꯟ ꯂꯦꯞꯇꯨꯅ ꯂꯩꯔꯝꯃꯤ꯫ ꯃꯃꯥ ꯂꯤꯁꯅꯥꯅ ꯌꯥꯝ ꯃꯨꯟꯅ ꯌꯦꯡꯂꯛꯄ ꯑꯗꯨꯗꯗꯤ ꯇꯧꯐꯝ ꯈꯪꯗ꯭ꯔꯦ꯫ ꯏꯀꯥꯏꯔꯞ ꯇꯧꯅ ꯈꯣꯟꯖꯦꯜ ꯈꯖꯤꯛ ꯁꯦꯝꯗꯨꯅ, "ꯏꯃꯥ, ꯀꯩꯗꯧꯔꯒꯦ? ꯆꯥꯗꯨꯒꯤ ꯑꯗꯨꯛ ꯌꯥꯝ ꯃꯨꯟꯅ ꯌꯦꯡꯕꯤꯔꯤꯁꯤꯕꯣ? ꯑꯁ, ꯂꯣꯏ ꯇꯨꯝ ꯇꯥꯔꯦꯃꯤ, ꯌꯦꯡꯃꯟꯗꯅ ꯏꯃꯥꯅ꯫" ꯃꯃꯥ ꯂꯤꯁꯅꯥꯗꯨ ꯃꯆꯥꯅ ꯍꯥꯏꯔꯤꯕꯗꯨ ꯊꯧꯋꯥ ꯏꯁꯥ ꯁꯥꯗꯈꯩ ꯃꯥꯒꯤ ꯊꯣꯛꯄ ꯉꯛꯆꯥꯟꯅꯅ ꯍꯪꯂꯛꯂꯝꯃꯤ꯫ "ꯑꯆꯧꯕ, ꯀꯩꯅꯣ ꯅꯪꯕꯨ ꯀꯦꯔꯗꯤ ꯁꯨꯃꯥꯏꯅ ꯐꯖꯕ꯭ꯔꯣ? ꯏꯃꯥꯗꯤ ꯁꯨꯡꯊꯥꯕꯨ ꯊꯥꯖꯔꯨꯗꯦꯅꯦꯍꯦ, ꯏꯆꯥꯅ ꯁꯨꯃꯥꯏꯅꯒ ꯐꯖꯔꯛꯀꯅꯤ ꯍꯥꯏꯕꯁꯤꯗꯤ꯫" ꯋꯤꯜꯕꯔ ꯅꯣꯛꯃꯤ ꯅꯣꯛꯃꯤ ꯇꯧꯅ, "ꯑꯁ, ꯑꯩꯈꯣꯏ ꯃꯥꯁꯤꯗꯤꯕ, ꯑꯩꯅ ꯀꯦꯔꯣꯏꯅ ꯀꯦꯗꯕꯩ ꯋꯥꯅꯤ꯫ ꯀꯦꯔꯗꯤ ꯂꯩꯁꯥꯕꯤ ꯃꯌꯥꯝꯗꯨꯅ ꯅꯥꯟꯊꯨꯅꯤ, ꯁꯜꯂ ꯇꯥꯅꯤꯅ ꯇꯧꯕꯩ ꯋꯥꯅꯤ꯫ ꯑꯗꯨꯕꯨ ꯉꯁꯤꯗꯤ ꯀꯦꯗ ꯌꯥꯗꯕ ꯀꯟꯗꯤꯁꯟ ꯑꯃ ꯂꯩꯗꯅ ꯇꯞ ꯇꯥꯅ ꯀꯦꯊꯔꯕ꯫ ꯐꯔꯦꯁꯦ, ꯊꯦꯡꯈ꯭ꯔꯅꯤꯕ, ꯃꯅꯝ ꯅꯝꯕꯤꯔꯣ ꯃꯃꯥ꯫" ꯎꯄꯥꯏ ꯂꯩꯇꯦ꯫ ꯃꯃꯥ ꯂꯤꯁꯅꯥꯁꯨ ꯃꯥꯅ ꯋꯥ ꯑꯃ ꯍꯥꯏꯔꯨꯕꯗ ꯋꯥ 10ꯅꯤ ꯈꯨꯝꯗꯣꯔꯛꯂꯤꯕ ꯑꯁꯤ꯫ ꯃꯆꯥꯅꯨꯄꯥꯒꯤ ꯈꯨꯗꯥꯡ ꯑꯗꯨ ꯇꯞꯅ ꯄꯥꯏꯗꯨꯅ, "ꯊꯤꯗ ꯑꯉꯥꯎꯕꯁꯤꯗꯤ꯫ ꯀꯗꯥꯏ ꯀꯗꯥꯏ, ꯏꯃꯥꯅ ꯃꯅꯝ ꯅꯝꯕꯤꯔꯒꯦ꯫ ꯍꯥꯏ, ꯌꯦꯡꯉꯣꯏ, ꯆꯍꯤꯁꯨ ꯂꯣꯏꯁꯤꯜꯂꯛꯀꯗꯧꯔꯦ꯫ ꯁꯤ ꯊꯥꯁꯦ ꯌꯥꯝ ꯐꯠꯇꯕ ꯊꯥꯅꯤ꯫ ꯒꯥꯔꯤꯒꯗꯨ ꯐꯖꯅ ꯏꯪꯅ ꯇꯞꯅ ꯊꯧꯀꯣ꯫ ꯍꯧꯖꯤꯛꯀꯥꯟꯒꯤ ꯁꯤꯅꯤ ꯅꯥꯅꯤ ꯈꯪꯗꯕ ꯒꯥꯔꯤ ꯈꯨꯊꯧꯗꯣ ꯏꯃꯥꯗꯤ ꯄꯥꯝꯗꯦꯀꯣ꯫" ꯍꯩꯃꯥ, ꯏꯔꯦꯟ ꯂꯥꯛꯑꯦꯗꯅ꯫ ꯏꯕꯨꯡꯉꯣ, ꯆꯣ ꯆꯣ, ꯐꯖꯅ ꯆꯠꯂꯨꯀꯣ ꯅꯈꯣꯏ꯫ ꯏꯔꯦꯜꯅ, "ꯍꯣꯏ ꯏꯃꯥ, ꯑꯗꯨꯗꯤ ꯑꯩꯈꯣꯏ ꯑꯃꯨꯛ ꯆꯠꯂꯨꯈꯤꯒꯦ꯫" ꯑꯁꯤ ꯍꯥꯏꯗꯨꯅ ꯑꯅꯤ ꯑꯗꯨ ꯁꯨꯃꯥꯡ ꯑꯗꯨꯗ ꯈꯥꯝꯂꯤꯕ ꯋꯤꯜꯕꯔꯒꯤ ꯒꯥꯔꯤ ꯃꯆꯥ ꯑꯗꯨꯗ ꯊꯧꯗꯣꯛꯇꯨꯅ ꯑꯅꯤꯗꯨ ꯀꯣꯂꯦꯖ ꯇꯝꯅ ꯆꯠꯈ꯭ꯔꯦ꯫ ꯃꯃꯥ ꯂꯩꯁꯅꯥꯁꯨ ꯃꯊꯧ ꯃꯃꯥꯏ ꯑꯣꯟꯁꯤꯟꯈ꯭ꯔꯦ꯫ ꯁꯣꯝꯗ ꯂꯩꯁꯅꯥꯒ ꯃꯩꯉꯧꯕꯤꯒꯁꯨ ꯀꯣꯂꯦꯖꯀꯤ ꯒꯦꯠ ꯑꯗꯨꯒꯤ ꯃꯇꯥꯏꯗꯨꯗ ꯂꯦꯞꯇꯨꯅ ꯅꯨꯄꯥ ꯑꯅꯤꯗꯨ ꯂꯥꯛꯄ ꯉꯥꯏꯔꯤ꯫ ꯈꯪꯍꯧꯗꯦ ꯄꯤꯀꯞꯇꯤ ꯅꯨꯄꯥ ꯑꯅꯤꯗꯨꯁꯨ ꯑꯄꯥꯏꯕ ꯅꯨꯡꯁꯤꯠꯀꯨꯝꯕꯅꯤ꯫ ꯅꯣꯛ ꯅꯣꯛꯇꯨꯅ ꯒꯥꯔꯤ ꯑꯗꯨ ꯄꯥꯔꯛ ꯇꯧꯔꯝꯗꯨꯅ ꯒꯦꯠꯂꯣꯝꯗ ꯆꯪꯉꯛꯏ꯫ ꯑꯗꯨꯕꯨ ꯅꯨꯄꯥ ꯑꯅꯤꯗꯨꯗꯤ ꯂꯦꯞꯇꯨꯅ ꯂꯩꯔꯤꯕꯤ ꯅꯨꯄꯤ ꯑꯅꯤꯗꯨꯕꯨ ꯎꯔꯝꯗ꯭ꯔꯦ꯫ ꯍꯟꯅ ꯐꯥꯎ ꯌꯦꯡꯂꯝꯗ꯭ꯔꯤ, ꯇꯨꯃꯤꯟ ꯃꯃꯥꯏ ꯑꯗꯨ ꯂꯨꯛꯊꯗꯨꯅ ꯆꯠꯈꯤ꯫ ꯁꯤꯂꯩꯃꯁꯨ ꯃꯇꯨꯡꯗ ꯏꯟꯅꯗꯨꯅ ꯋꯤꯜꯕꯔꯒꯤ ꯈꯨꯗꯥꯡ ꯑꯗꯨ ꯈꯪꯐ ꯐꯥꯔꯛꯏ꯫ ꯋꯤꯜꯕꯔꯁꯨ ꯀꯔꯤꯅꯣ ꯈꯟꯅ ꯑꯐꯤꯡ ꯑꯐꯥꯏ ꯇꯧꯅ ꯃꯇꯨꯡꯂꯣꯝꯗ ꯐꯠ ꯂꯩꯊꯣꯔꯛꯄꯅꯤ꯫ ꯊꯥꯡꯂꯝꯕ ꯈꯣꯡꯊꯥꯡ ꯑꯗꯨꯁꯨ ꯆꯞ ꯂꯦꯞꯇꯨꯅ ꯃꯥꯒꯤ ꯈꯨꯗꯥꯡꯗ ꯄꯥꯏꯔꯛꯂꯤꯕꯁꯤ ꯀꯅꯥꯅꯣ ꯍꯥꯏꯗꯨꯅ ꯌꯦꯡꯂꯛꯄꯅꯤ꯫ ꯑꯗꯨꯕꯨ ꯑꯇꯩ ꯀꯅꯥꯁꯨ ꯑꯣꯏꯔꯝꯗ꯭ꯔꯦ꯫ ꯃꯥꯒꯤ ꯊꯃꯣꯏꯒꯤ ꯅꯨꯡꯁꯤꯕꯤ, ꯊꯋꯥꯏꯒꯤ ꯅꯃꯥꯕꯦꯝꯃ ꯁꯤꯂꯩꯃ ꯑꯣꯏꯔꯝꯕꯗꯨꯗ ꯅꯣꯛꯐꯦꯠ ꯇꯧꯖꯔꯛꯏ꯫ ꯏꯔꯦꯜꯒ ꯃꯩꯉꯧꯕꯤꯒꯁꯨ ꯉꯛꯅ ꯌꯦꯡꯅꯔꯤ꯫ ꯁꯤꯂꯩꯃꯁꯨ ꯈꯣꯡꯐꯝ ꯍꯣꯡꯗ ꯃꯤꯠꯐꯝ ꯍꯣꯡꯗ ꯌꯦꯡꯖꯔꯤ ꯃꯥꯒꯤ ꯅꯨꯡꯁꯤꯕꯗꯨꯕꯨ꯫ ꯃꯩꯉꯧꯕꯤ ꯁꯤꯂꯩꯃꯒꯤ ꯃꯅꯥꯛꯇꯨꯗ ꯈꯖꯤꯛ ꯆꯪꯁꯤꯟꯗꯨꯅ ꯃꯈꯨꯠ ꯁꯥꯒꯟ ꯑꯗꯨꯗ ꯈꯨꯖꯤꯟ ꯑꯗꯨꯅ ꯁꯤꯛꯂꯛꯏ꯫ ꯁꯤꯂꯩꯃ ꯈꯪꯄ꯭ꯔꯦꯛ ꯈꯪꯅ ꯄꯥꯏꯔꯝꯕ ꯈꯨꯗꯥꯡ ꯑꯗꯨ ꯐꯠ ꯀꯟꯊꯣꯛꯏ꯫ ꯋꯤꯜꯕꯔꯗ ꯑꯃꯨꯛ ꯌꯦꯡꯉꯤ, ꯏꯔꯦꯜꯗ ꯑꯃꯨꯛ ꯌꯦꯡꯉꯤ, ꯃꯩꯉꯧꯕꯤꯗ ꯑꯃꯨꯛ ꯌꯦꯡꯉꯤ ꯇꯧꯗꯨꯅ ꯂꯩꯈ꯭ꯔꯦ꯫ ꯃꯁꯥ ꯃꯊꯟꯇ ꯏꯀꯥꯏꯔꯛꯄꯁꯨ ꯐꯥꯎꯔꯛꯇꯨꯅ ꯃꯃꯥꯏ ꯑꯗꯨ ꯈꯖꯤꯛ ꯂꯨꯛꯊꯗꯨꯅ, ꯃꯔꯩ ꯑꯗꯨ ꯈꯖꯤꯛ ꯀꯣꯟꯊꯗꯨꯅ ꯂꯠ ꯂꯠ ꯇꯧꯅ ꯍꯥꯏꯔꯛꯏ꯫ "ꯁꯣꯔꯤ꯫" ꯃꯩꯉꯧꯕꯤꯒ ꯏꯔꯦꯜꯒꯗꯨ ꯅꯣꯛꯅꯤꯡꯕꯅꯗꯤ ꯂꯣꯏꯔꯕꯅꯤ ꯑꯅꯤꯁꯤꯒꯤ ꯃꯇꯧ ꯑꯁꯤꯗ꯫ ꯑꯗꯨꯕꯨ ꯅꯣꯛꯇ꯭ꯔꯤ꯫ ꯏꯀꯥꯏꯈ꯭ꯔꯅꯤ ꯈꯟꯗꯨꯅ ꯅꯣꯛꯅꯤꯡꯕ ꯂꯩꯔꯕꯁꯨ ꯈꯥꯡꯖꯤꯟꯈ꯭ꯔꯦ꯫ ꯋꯤꯜꯕꯔꯁꯨ ꯁꯤꯂꯩꯃꯗ ꯍꯥꯏꯐꯦꯠ ꯌꯦꯡꯗꯨꯅ ꯍꯥꯏꯔꯛꯂꯝꯃꯤ꯫ "ꯅꯪ ꯅꯠꯇꯕ ꯑꯇꯣꯞꯄ ꯂꯝꯂꯥꯟꯕꯤ ꯀꯅꯥꯕꯨꯁꯨ ꯌꯦꯡꯂꯔꯣꯏ ꯈꯟꯅ ꯊꯃꯣꯏꯁꯤꯅ ꯑꯆꯦꯠꯄ ꯐꯤꯔꯦꯞ ꯑꯃ ꯂꯧꯈ꯭ꯔꯦ꯫ ꯃꯗꯨꯅ ꯅꯛꯅ ꯃꯤꯠꯃꯥꯡꯗ ꯂꯦꯞꯂꯝꯕꯤ ꯑꯩꯒꯤ ꯅꯨꯡꯁꯤꯕꯤ, ꯅꯪꯕꯨ ꯎꯔꯨꯗ꯭ꯔꯦ꯫ ꯁꯥꯎꯅꯨꯀꯣ, ꯑꯩꯒꯤ ꯅꯨꯡꯁꯤꯕꯤ꯫ ꯆꯪꯉꯁꯦ, ꯕꯦꯟ ꯇꯥꯔꯛꯂꯅꯤ꯫" ꯑꯁꯤ ꯍꯥꯏꯗꯨꯅ ꯃꯈꯣꯏ ꯃꯔꯤꯗꯨ ꯀ꯭ꯂꯥꯁꯇꯨꯗ ꯄꯨꯟꯅ ꯆꯪꯃꯤꯟꯅꯔꯛꯇꯨꯅ ꯍꯥꯟꯅꯒꯨꯝ ꯃꯁꯥ ꯃꯁꯥꯒꯤ ꯕꯦꯟꯆꯇꯨꯗ ꯐꯝꯅꯈ꯭ꯔꯦ꯫ ꯉꯥꯏꯍꯥꯛꯀꯤ ꯃꯇꯨꯡ ꯑꯣꯖꯥ ꯑꯃ ꯆꯪꯂꯛꯇꯨꯅ ꯔꯣꯜ ꯀꯣꯜ ꯀꯧꯔꯕ ꯃꯇꯨꯡ ꯀ꯭ꯂꯥꯁꯇꯨ ꯃꯈꯥ ꯇꯥꯅ ꯆꯠꯊꯔꯤ꯫ ꯄ꯭ꯔꯦꯛꯇꯤꯀꯦꯜꯒꯤ ꯑꯦꯛꯖꯥꯝꯁꯨ ꯆꯦꯛꯁꯤꯟꯅ ꯇꯧꯔꯤ꯫ ꯁꯨꯇꯤ ꯊꯥꯔꯕ ꯃꯇꯨꯡ ꯃꯈꯣꯏ ꯃꯔꯤ ꯑꯗꯨ ꯀꯣꯂꯦꯖ ꯑꯗꯨꯒꯤ ꯃꯃꯥꯡ ꯊꯪꯕ ꯄꯔꯦꯡ ꯑꯗꯨꯗ ꯀꯦꯟꯇꯤꯟ ꯑꯃꯗ ꯀꯩꯅꯣꯝꯃ ꯆꯥꯃꯤꯟꯅꯈꯤꯁꯤ ꯍꯥꯏꯗꯨꯅ ꯃꯈꯣꯏ ꯃꯔꯤ ꯑꯗꯨ ꯄꯤꯌꯔ ꯄꯤꯌꯔ ꯆꯪꯃꯤꯟꯅꯔꯛꯏ꯫ ꯑꯗꯨꯒ ꯀꯦꯟꯇꯤꯟꯗꯨꯒꯤ ꯅꯥꯀꯟꯗ VIP chair ꯑꯗꯨꯗ ꯐꯝꯗꯕ ꯈꯔꯁꯨ ꯑꯣꯔꯗꯔ ꯇꯧꯗꯨꯅ ꯐꯝꯅꯔꯤ꯫ ꯃꯅꯤꯡ ꯄꯔꯦꯡꯗꯨꯗꯅ ꯃꯩꯉꯧꯕꯤ ꯑꯃꯗꯤ ꯏꯔꯦꯜ ꯃꯈꯣꯏ ꯑꯅꯤꯁꯨ ꯃꯃꯥꯏ ꯃꯃꯥꯏ ꯑꯣꯟꯁꯤꯟꯅꯗꯨꯅ ꯋꯥꯔꯤ ꯋꯥꯇꯥꯏ ꯇꯧꯅꯔꯤ꯫ ꯅꯥꯀꯟꯗꯅ ꯁꯤꯂꯩꯃꯒ ꯋꯤꯜꯕꯤꯌꯔꯒꯁꯨ ꯑꯣꯟꯁꯤꯟꯅꯗꯨꯅ ꯋꯥꯔꯤ ꯁꯥꯟꯅꯔꯤ꯫ ꯋꯤꯜꯕꯤꯌꯔ ꯐꯣꯔꯛ ꯁ꯭ꯄꯨꯟ ꯑꯗꯨꯅ ꯆꯧ ꯑꯗꯨꯗ ꯊꯤꯟ ꯊꯤꯟꯗꯨꯅ ꯅꯣꯛꯃꯤ ꯅꯣꯛꯃꯤ ꯇꯧꯗꯨꯅ ꯍꯥꯏꯔꯛꯂꯝꯃꯤ꯫ "ꯑꯩꯒꯤ ꯊꯃꯣꯏꯗ ꯅꯪꯒꯤ ꯅꯨꯡꯁꯤꯕꯅ ꯄꯨꯡꯊꯟ ꯊꯜꯂꯦ꯫ ꯃꯤꯀꯨꯞ ꯈꯨꯗꯤꯡ ꯅꯪꯕꯨ ꯏꯅꯥꯛꯇ ꯁꯨꯝ ꯁꯨꯛꯍꯦꯟ ꯍꯦꯟꯗꯣꯛꯍꯟꯅꯤꯡꯗꯦ꯫ ꯑꯗꯣ ꯏꯕꯥꯅꯤꯒꯤ ꯅꯨꯡꯁꯤꯕꯁꯦ ꯍꯦꯟꯅ ꯍꯦꯟꯅ ꯃꯒꯨꯟ ꯂꯩꯍꯟꯕ ꯄꯥꯝꯃꯤ꯫ ꯅꯃꯤꯠꯇꯣ ꯂꯩꯀꯥꯏ ꯀꯣꯏꯕ ꯌꯥꯗꯦ꯫ ꯑꯩꯁꯨ ꯅꯪꯕꯨ ꯌꯦꯡꯗꯨꯅ ꯑꯇꯩ ꯀꯅꯥꯁꯨ ꯏꯃꯤꯠꯁꯤꯅ ꯍꯟꯅ ꯌꯦꯡꯉꯣꯏ꯫ ꯑꯗꯨꯒ ꯊꯃꯣꯏ ꯑꯅꯤꯁꯨ ꯂꯣꯡꯕ ꯌꯥꯔꯣꯏ꯫ ꯄꯨꯝꯅꯃꯛ ꯅꯪ ꯑꯩꯒꯤ ꯅꯨꯡꯁꯤꯕꯅ ꯊꯋꯥꯏ ꯑꯅꯤꯁꯦ ꯃꯄꯨꯡ ꯐꯥꯍꯟꯁꯦ꯫" ꯃꯤꯠꯃꯥꯡꯗ ꯐꯝꯂꯤꯕ ꯑꯗꯨꯗꯗꯤ ꯁꯨꯛꯌꯦꯡ ꯌꯦꯡꯗꯅ ꯃꯃꯥꯏ ꯑꯗꯨ ꯈꯖꯤꯛ ꯂꯨꯛꯊꯗꯨꯅ ꯍꯥꯏꯔꯛꯄꯅꯤ꯫ ꯋꯥꯍꯩ ꯑꯗꯨ ꯅꯨꯄꯥ ꯃꯥꯒꯤ ꯃꯤꯠꯃꯥꯡꯗ ꯐꯝꯂꯤꯕꯤ ꯅꯨꯄꯤ ꯃꯥꯗꯨ ꯈꯪꯉꯤ꯫ ꯃꯪꯒꯣꯜꯗꯅꯤ ꯍꯥꯏꯔꯤꯕ ꯑꯗꯨ꯫ ꯁꯣꯔ ꯃꯄꯤ ꯑꯃ ꯍꯣꯟꯗꯣꯔꯛꯂꯒ ꯋꯤꯜꯕꯔꯒꯤ ꯈꯨꯗꯥꯡ ꯑꯗꯨ ꯈꯖꯤꯛ ꯆꯦꯠꯅ ꯑꯃꯨꯛ ꯄꯥꯏꯗꯨꯅ ꯋꯥ ꯃꯈꯥ ꯑꯃꯨꯛ ꯇꯥꯔꯛꯂꯝꯃꯤ꯫ "ꯅꯪ ꯑꯩꯒꯤ ꯃꯔꯤꯁꯦ ꯄꯨꯟꯁꯤꯒꯤ ꯂꯥꯞꯅꯗꯅ ꯅꯨꯡꯁꯤꯅꯅ ꯑꯗꯨꯝ ꯂꯩꯁꯤꯀꯣ꯫ ꯐꯖꯕ ꯀꯌꯥꯁꯨ ꯎꯔꯨꯔꯦ꯫ ꯅꯪꯉꯣꯟꯗꯒꯤ ꯍꯦꯟꯕ ꯀꯅꯥꯁꯨ ꯂꯩꯇꯦ꯫ ꯑꯍꯦꯟꯕ ꯀꯔꯤꯁꯨ ꯄꯥꯝꯖꯗ꯭ꯔꯦ꯫ ꯅꯪꯅ ꯊꯃꯣꯏ ꯁꯦꯡꯅ ꯅꯨꯡꯁꯤꯕ, ꯑꯩꯒꯤꯗꯃꯛꯇ ꯂꯦꯞꯄꯤꯕ ꯑꯗꯨꯈꯛ ꯅꯠꯇꯅ꯫ ꯅꯪꯒꯤ ꯅꯨꯡꯁꯤꯕꯗ ꯑꯉꯥꯎꯕꯤ ꯍꯥꯏꯕꯗꯨꯁꯨ ꯑꯣꯏꯔꯦ꯫ ꯏꯅꯥꯛꯇꯒꯤ ꯂꯥꯞꯅ ꯆꯠꯍꯟꯅꯤꯡꯗꯦ꯫ ꯅꯨꯃꯤꯠ ꯈꯨꯗꯤꯡꯒꯤ ꯌꯦꯡꯗꯨꯅꯁꯨ ꯑꯗꯨꯝ ꯂꯩꯅꯤꯡꯏ꯫" ꯀꯔꯝꯅ ꯍꯥꯏꯈꯤꯕ ꯋꯥꯍꯩꯅꯣ? ꯀꯔꯝꯅ ꯍꯣꯡꯂꯛꯈꯤꯕ ꯐꯤꯔꯦꯞꯅꯣ? ꯊꯃꯣꯏ ꯑꯅꯤꯒꯤ ꯐꯤꯔꯦꯞꯅꯤ, ꯅꯨꯡꯁꯤꯕꯒꯤ ꯐꯤꯔꯦꯞꯅꯤ꯫ ꯇꯁꯦꯡꯅ ꯄꯟꯊꯨꯡ ꯍꯥꯏꯕꯗꯨ ꯑꯣꯏꯔꯗ꯭ꯔꯥ ꯉꯁꯤꯒꯤ ꯃꯤꯀꯨꯞ ꯑꯁꯤ? ꯋꯤꯜꯕꯔꯁꯨ ꯁꯤꯂꯩꯃꯅ ꯄꯥꯏꯔꯛꯂꯤꯕ ꯈꯨꯗꯥꯡ ꯑꯗꯨꯗ ꯃꯈꯨꯠ ꯅꯥꯝꯃ ꯑꯗꯨꯅ ꯑꯃꯨꯛ ꯁꯤꯂꯩꯃꯒꯤ ꯈꯨꯗꯥꯡ ꯑꯗꯨꯕꯨ ꯌꯥꯝꯅ ꯆꯦꯠꯅ ꯄꯥꯏꯁꯤꯜꯂꯛꯏ꯫ ꯄꯨꯟꯁꯤꯒꯤ ꯊꯥꯗꯣꯛꯂꯔꯣꯏ, ꯄꯨꯟꯁꯤꯒꯤ ꯂꯥꯞꯅꯕ ꯌꯥꯔꯣꯏ ꯍꯥꯏꯕꯒꯤ ꯑꯁꯥꯗ꯫ ꯑꯗꯨꯒ ꯍꯥꯏꯔꯛꯂꯝꯃꯤ, "ꯑꯩꯒꯤ ꯈꯨꯠꯀꯤ ꯄꯥꯏꯅꯕ ꯆꯥꯅꯕ ꯈꯨꯗꯥꯡꯗꯨꯁꯨ ꯅꯪꯒꯤ ꯇꯅꯧꯕꯤ ꯈꯨꯠꯁꯥ ꯑꯁꯤꯅ ꯑꯣꯏꯈ꯭ꯔꯦ꯫ ꯑꯩꯒꯤ ꯊꯃꯣꯏꯒꯤ ꯃꯇꯤꯛ ꯆꯥꯕ ꯃꯄꯨꯁꯨ ꯅꯪꯒꯤ ꯊꯃꯣꯏꯅ ꯑꯣꯏꯈ꯭ꯔꯦ꯫ ꯑꯩꯒꯤ ꯃꯤꯠꯁꯤꯅ ꯍꯟꯖꯤꯟ ꯍꯟꯖꯤꯟ ꯌꯦꯡꯅꯤꯡꯗꯨꯅꯇꯁꯨ ꯂꯩꯕ ꯃꯤꯁꯛꯁꯨ ꯁꯃꯨꯠ ꯌꯥꯏꯄꯨꯕꯤ ꯅꯍꯥꯛꯅ ꯑꯣꯏꯈ꯭ꯔꯦ꯫ ꯑꯩꯒꯤ ꯁꯣꯟꯊꯔꯕ ꯋꯥꯈꯜ ꯍꯛꯆꯥꯡ ꯄꯨꯝꯕ ꯇꯦꯛꯈꯠꯍꯟꯕ ꯉꯝꯕꯁꯨ ꯆꯤꯡꯂꯧꯍꯦꯟꯕꯤ ꯅꯪꯒꯤ ꯅꯇꯧꯅ ꯑꯣꯏꯈ꯭ꯔꯦ꯫ ꯑꯩꯒꯤ ꯅꯥꯄꯁꯤꯅ ꯍꯟꯖꯤꯟ ꯍꯟꯖꯤꯟ ꯇꯥꯅꯤꯡꯗꯨꯅ ꯂꯩꯕ ꯅꯨꯡꯁꯤ ꯈꯣꯟꯖꯦꯜꯗꯨꯁꯨ ꯅꯨꯡꯁꯤꯕꯤ, ꯅꯪꯒꯤ ꯈꯣꯏꯊꯨꯝꯂꯕ ꯋꯥꯍꯩ ꯈꯔꯁꯤꯅ ꯑꯣꯏꯈ꯭ꯔꯦ꯫ ꯏꯐꯝꯗ ꯅꯪꯒꯤ ꯑꯣꯏꯕ ꯍꯤꯔꯝ ꯑꯃꯠꯇꯗ ꯈꯣꯏꯗꯥꯗꯕ ꯃꯐꯝ ꯑꯃꯠꯇ ꯂꯩꯇ꯭ꯔꯦ꯫ ꯄꯨꯝꯅꯃꯛ ꯅꯪꯒꯤꯅꯤ꯫ ꯅꯪꯒꯤ ꯀꯠꯊꯣꯛꯂꯕ ꯊꯋꯥꯏ ꯍꯛꯆꯥꯡ ꯑꯅꯤꯁꯦ ꯅꯨꯡꯁꯤꯕꯤ, ꯅꯪꯒꯤ ꯅꯐꯝꯗ ꯑꯩꯅ ꯄꯨꯝꯅꯃꯛ ꯀꯠꯊꯣꯛꯂꯕꯅꯤ꯫" ꯊꯥꯖꯔꯨꯗꯕꯅꯤ, ꯑꯁꯤ ꯌꯧꯅ ꯅꯨꯡꯁꯤꯕꯤꯔꯝꯒꯅꯤ ꯍꯥꯏꯕꯗꯤ ꯅꯨꯄꯤ ꯃꯥꯒꯤ ꯋꯥꯈꯜꯅ ꯐꯥꯎ ꯈꯜꯂꯨꯗꯕꯅꯤ꯫ ꯄꯨꯝꯅꯃꯛ ꯇꯥꯏꯑꯣꯟꯅꯔꯦ, ꯃꯪꯒ ꯆꯞ ꯃꯥꯟꯅꯈ꯭ꯔꯦ꯫ ꯅꯨꯄꯤ ꯃꯥꯗꯨ ꯁꯤꯂꯩꯃ ꯄꯥꯏꯔꯛꯂꯤꯕ ꯈꯨꯗꯥꯡ ꯑꯗꯨꯗ ꯇꯞꯅ ꯌꯦꯡꯂꯛꯏ꯫ ꯍꯥꯏꯐꯦꯠ ꯌꯦꯡꯗꯨꯅ ꯋꯤꯜꯕꯔꯗ ꯑꯃꯨꯛ ꯃꯃꯤꯀꯨꯞꯇ ꯌꯦꯡꯖꯔꯛꯏ꯫ ꯋꯤꯜꯕꯔꯁꯨ ꯁꯤꯂꯩꯃꯗ ꯍꯥꯟꯅ ꯌꯦꯡꯗꯨꯅ ꯂꯩꯔꯝꯕ ꯑꯣꯏꯕꯅ ꯑꯅꯤꯗꯨ ꯉꯥꯏꯍꯥꯛꯇꯤ ꯃꯤꯠ ꯆꯥꯟꯅꯩ꯫ ꯁꯤꯂꯩꯃ ꯇꯞꯅ ꯑꯃꯨꯛ ꯍꯥꯏꯔꯛꯏ, "ꯅꯍꯥꯛꯄꯨ ꯎꯖꯕ ꯈꯨꯗꯤꯡ ꯊꯃꯣꯏꯗ ꯐꯥꯎꯔꯤꯕ ꯏꯍꯨꯜꯁꯦ ꯅꯍꯥꯛꯀꯤ ꯅꯨꯡꯁꯤ ꯏꯍꯨꯜꯅꯤ꯫ ꯋꯥꯈꯜꯁꯤꯅ ꯅꯥꯏꯊꯩꯗꯨꯅ ꯆꯠꯀꯦ ꯍꯥꯏꯅ ꯈꯜꯂꯣꯏ꯫ ꯂꯝꯂꯥꯟꯕꯤ ꯏꯃꯤꯠꯁꯤꯅꯗꯤ ꯌꯦꯡꯅꯤꯡꯍꯜꯂꯤ ꯃꯤꯀꯨꯞ ꯈꯨꯗꯤꯡ꯫ ꯂꯣꯟꯅ ꯇꯨꯃꯤꯟ ꯌꯦꯡꯖꯕꯁꯤꯅꯗꯤ ꯊꯃꯣꯏꯁꯤꯅ ꯑꯄꯦꯟꯕ ꯍꯥꯏꯕꯗꯨ ꯑꯣꯏꯗ꯭ꯔꯦ꯫ ꯑꯩꯗꯒꯤ, ꯑꯩ ꯈꯛꯇꯒꯤ ꯏꯅꯥꯛꯇ ꯂꯩꯍꯟꯅꯤꯡꯉꯤ꯫ ꯑꯗꯨꯕꯨ ꯅꯣꯡꯗꯝꯕ ꯃꯍꯥꯛꯅ ꯀꯔꯤꯕꯨ ꯇꯝꯕꯤꯔꯤꯕ? ꯈꯧꯔꯥꯡꯅꯔꯕ ꯄꯨꯛꯅꯤꯡꯒꯤ ꯋꯥꯈꯜꯁꯤꯅ ꯇꯠꯇꯅ ꯋꯥꯍꯪ ꯀꯌꯥ ꯍꯪꯂꯤ꯫ ꯅꯪꯁꯤꯕꯨ ꯑꯩꯒꯤ ꯀꯅꯥꯅꯣ ꯍꯥꯏꯗꯨꯅ꯫ ꯄꯥꯎꯈꯨꯝ ꯐꯪꯗ꯭ꯔꯕ, ꯄꯥꯎꯈꯨꯝ ꯂꯩꯇ꯭ꯔꯕ ꯋꯥꯍꯪꯁꯤꯕꯨ ꯀꯅꯥꯅ ꯄꯥꯎꯈꯨꯝ ꯄꯤꯕꯤꯒꯅꯤ? ꯄꯤꯍꯟꯒꯅꯤ꯫ ꯊꯃꯣꯏꯒꯤ ꯅꯤꯡꯉꯥꯏꯅ ꯂꯝꯍꯦꯜꯂꯕ ꯅꯍꯥꯛꯅ ꯏꯁꯥꯗ ꯐꯥꯎꯕ ꯑꯋꯥꯕ ꯆꯩꯅꯥ, ꯑꯅꯥꯕꯗꯤ ꯃꯤꯀꯨꯞꯇ ꯀꯣꯛꯈꯤꯕ, ꯐꯈꯤꯕ ꯌꯥꯏ꯫ ꯊꯃꯣꯏꯒꯤ ꯑꯋꯥꯕꯅ ꯑꯅꯥꯕꯗꯤ ꯂꯝꯍꯟꯕ ꯅꯪ ꯑꯩꯒꯤ ꯊꯃꯣꯏꯁꯤꯅ ꯑꯃꯠꯇ ꯑꯣꯏꯔꯕꯗ ꯐꯍꯟꯕ ꯉꯝꯒꯅꯤ꯫ ꯑꯗꯨꯅ ꯀꯔꯤꯒꯨꯝꯕ ꯅꯪꯅ ꯑꯩꯕꯨ ꯄꯟꯊꯨꯡ ꯌꯧꯗꯅ ꯂꯃꯈꯥꯡꯗ ꯍꯨꯟꯗꯣꯛꯄꯤꯔꯝꯂꯕꯗꯤ, ꯑꯩꯗꯤ ꯇꯥꯏꯕꯪꯄꯥꯟꯁꯦ ꯊꯥꯗꯣꯛꯇꯨꯅ ꯆꯠꯈꯤꯅꯤ꯫ ꯑꯗꯨꯕꯨ ꯊꯃꯣꯏꯒꯤ ꯅꯤꯡꯉꯥꯏꯅ ꯃꯄꯨꯡ ꯐꯥꯔꯕꯗ ꯄꯤꯍꯟꯒꯅꯤ ꯄꯥꯎꯈꯨꯝ, ꯋꯥꯍꯪꯒꯤ ꯄꯥꯎꯈꯨꯝ꯫ ꯅꯨꯄꯤ ꯃꯥꯒꯤ ꯃꯆꯤꯜꯗꯨꯗꯒꯤ ꯊꯣꯛꯂꯛꯂꯤꯕ ꯋꯥꯍꯩ ꯑꯗꯨ ꯀꯣꯛꯇꯒꯤ ꯈꯟꯊꯗꯨꯅ ꯊꯣꯔꯛꯄ ꯅꯠꯇꯦ꯫ ꯅꯨꯄꯤ ꯃꯥꯕꯨ, ꯅꯨꯄꯥ ꯃꯥꯕꯨ ꯅꯨꯡꯁꯤꯖꯕꯒꯤ, ꯃꯥꯕꯨ ꯅꯨꯡꯁꯤꯃꯟꯕꯩ ꯊꯃꯣꯏꯗꯒꯤ ꯊꯣꯛꯂꯛꯄ ꯅꯨꯡꯁꯤ ꯋꯥꯍꯩꯅꯤ꯫ ꯋꯤꯜꯕꯔ ꯁꯤꯂꯩꯃꯒꯤ ꯄꯥꯏꯔꯤꯕ ꯈꯨꯗꯥꯡ ꯑꯗꯨ ꯊꯥꯗꯣꯛꯇꯦ꯫ ꯍꯦꯟꯅ ꯍꯦꯟꯅ ꯆꯦꯠꯅ ꯄꯥꯏꯁꯤꯟꯗꯨꯅ ꯈꯣꯡꯐꯝ ꯆꯦꯠꯅ ꯂꯦꯞꯄꯛꯏ꯫ ꯋꯥꯍꯪꯗꯨꯒꯤ ꯄꯥꯎꯈꯨꯝꯁꯨ ꯄꯤꯔꯒꯦ ꯍꯥꯏꯕꯒꯤ ꯐꯤꯔꯦꯞꯇ ꯂꯦꯞꯂꯛꯄꯅꯤ ꯈꯣꯡꯐꯝ ꯑꯗꯨ ꯆꯦꯠꯅ꯫ ꯑꯗꯨꯒ ꯇꯞꯅ ꯍꯥꯏꯔꯛꯏ, "ꯅꯪꯕꯨ ꯑꯍꯥꯟꯕ ꯎꯕ ꯃꯤꯀꯨꯞꯇ ꯑꯩꯒꯤ ꯊꯃꯣꯏꯁꯤꯗ ꯅꯪꯕꯨ ꯅꯨꯡꯁꯤꯕ ꯐꯥꯎꯔꯛꯈꯤ꯫ ꯅꯪꯅ ꯅꯦꯠꯂꯝꯕ ꯈꯣꯡꯐꯝꯗ ꯐꯥꯎ ꯊꯃꯣꯏꯁꯤꯅ ꯅꯨꯡꯁꯤꯖꯈꯤ꯫ ꯏꯆꯤꯜꯁꯤꯅꯗꯤ ꯐꯣꯡꯗꯣꯛꯄ ꯉꯝꯖꯈꯤꯗꯦ꯫ ꯑꯗꯨꯕꯨ ꯊꯃꯣꯏ ꯃꯥꯒꯤ ꯅꯤꯡꯉꯥꯏꯅ ꯏꯆꯤꯜꯁꯤꯅ ꯅꯪꯕꯨ ꯅꯨꯡꯁꯤ ꯍꯥꯏꯈ꯭ꯔꯦ꯫ ꯑꯩꯒꯤ ꯅꯨꯡꯁꯤ ꯍꯥꯏꯕ ꯋꯥꯍꯩꯗꯨꯅ ꯅꯪꯒꯤ ꯅꯐꯝꯗ ꯑꯩꯁꯦ ꯌꯦꯠꯅꯕ ꯑꯃ ꯑꯣꯏꯅ ꯅꯪꯅ ꯈꯟꯈꯤ꯫ ꯑꯗꯨꯕꯨ ꯈꯪꯍꯧꯗꯅ ꯃꯥꯏꯀꯩ ꯃꯔꯤ ꯅꯣꯡꯂꯩ ꯅꯨꯡꯁꯤꯠ ꯑꯃꯅ ꯍꯨꯝꯂꯛꯄ ꯄ꯭ꯔꯄꯣꯁ ꯗꯦꯒꯤ ꯈꯨꯗꯣꯡꯆꯥꯕ ꯂꯧꯗꯨꯅ, ꯃꯔꯝ ꯑꯣꯏꯗꯨꯅ ꯑꯩ ꯅꯪꯕꯨ ꯅꯨꯡꯁꯤ ꯍꯥꯏꯅ ꯔꯤꯀ꯭ꯋꯦꯁ ꯇꯧꯈꯤ꯫ ꯅꯪꯅꯁꯨ ꯑꯦꯛꯁꯦꯞ ꯇꯧꯕꯤꯔꯛꯏ꯫ ꯅꯪꯅꯁꯨ ꯑꯩꯕꯨ ꯅꯨꯡꯁꯤ ꯍꯥꯏꯈ꯭ꯔꯦ꯫ ꯑꯗꯨꯕꯨ ꯍꯧꯖꯤꯛꯇꯤ ꯑꯩꯈꯣꯏ ꯑꯅꯤ ꯅꯨꯡꯁꯤ ꯂꯝꯕꯤꯁꯤꯗ ꯃꯥꯡꯖꯤꯜ ꯊꯥꯗꯨꯅ ꯆꯠꯃꯤꯟꯅꯔꯁꯦ꯫ ꯅꯨꯡꯁꯤꯕ ꯃꯤꯀꯨꯞꯅꯤ, ꯍꯧꯍꯟꯅꯤꯡꯗꯕ ꯃꯤꯀꯨꯞꯅꯤ꯫ ꯁꯤꯂꯩꯃ ꯃꯁꯥꯅ ꯌꯥꯖꯩ ꯍꯥꯏꯕꯗꯤ ꯃꯃꯥꯡꯗ ꯃꯥꯅ ꯋꯤꯜꯕꯔꯕꯨ ꯏꯀꯥꯏꯕ ꯄꯤꯈꯤꯕ, ꯍꯧꯖꯤꯛꯇꯤ ꯏꯀꯥꯏ ꯅꯨꯡꯁꯤ ꯌꯥꯅꯔꯤ꯫ ꯁꯤꯂꯩꯃ꯫ ꯇꯊꯛꯂꯕ ꯃꯤꯠꯁꯅꯥ ꯑꯅꯤꯗꯨꯅ ꯌꯥꯝꯅ ꯅꯨꯡꯁꯤꯅ ꯌꯦꯡꯗꯨꯅ ꯍꯥꯏꯔꯛꯂꯝꯃꯤ, "ꯐꯖꯕꯤ ꯅꯨꯄꯤꯁꯨ ꯅꯃꯥꯡꯗ ꯂꯦꯞꯁꯅꯨ, ꯁꯦꯟꯖꯥꯎ ꯄꯥꯏꯕ ꯃꯤꯁꯤꯡꯁꯨ ꯅꯃꯥꯡꯗ ꯂꯦꯞꯁꯅꯨ꯫ ꯅꯪꯇꯅꯕꯨ ꯑꯩꯈꯛ ꯁꯦꯡꯅ ꯅꯨꯡꯁꯤꯕꯤꯕ ꯑꯣꯏꯔꯗꯤ ꯑꯇꯩ ꯑꯇꯣꯞꯄ ꯃꯌꯥꯝꯗꯨꯗꯤ ꯀꯔꯤꯒꯤ ꯗꯔꯀꯥꯔ ꯑꯣꯏꯒꯅꯤ? ꯅꯪꯕꯨ ꯅꯨꯡꯁꯤꯔꯕꯗꯤ ꯅꯨꯡꯁꯤꯕꯒꯤ ꯃꯐꯝꯗ ꯄꯨꯝꯅꯃꯛ ꯂꯩꯕꯅꯤ꯫ ꯅꯪꯕꯨ ꯅꯨꯡꯁꯤꯔꯕꯗꯤ, ꯑꯗꯨꯒꯅꯦ, ꯅꯨꯡꯁꯤꯕꯒꯤ ꯃꯐꯝꯗ ꯄꯣꯠꯁꯛ ꯑꯃ ꯐꯥꯎ ꯂꯩꯔꯣꯏ꯫ ꯊꯃꯣꯏꯗꯨꯗ ꯁꯦꯡꯅꯕꯨ ꯅꯨꯡꯁꯤꯔꯕꯗꯤ ꯀꯅꯥꯒꯨꯝꯕ ꯑꯃꯒꯤ ꯃꯐꯝꯗ ꯑꯗꯨꯛ ꯊꯤ ꯍꯥꯏꯅ ꯈꯟꯕ ꯃꯤꯁꯛꯇꯣ, ꯅꯪꯒꯤ ꯅꯐꯝꯗꯗꯤ ꯃꯍꯥꯛꯇꯨꯅ ꯈ꯭ꯋꯥꯏꯗꯒꯤ ꯃꯁꯛ ꯐꯖꯕꯤ, ꯁꯔꯒꯔꯒꯤ ꯂꯥꯏꯔꯦꯝꯕꯤꯗꯒꯤꯁꯨ ꯍꯦꯟꯅ ꯐꯖꯕꯤꯅꯤ꯫ ꯑꯃꯝꯕ ꯂꯝꯕꯤꯗ ꯇꯟꯗꯟ ꯃꯆꯥꯒꯨꯝ ꯅꯥꯏꯇꯣꯝ ꯃꯉꯥꯜ ꯅꯥꯏꯅ ꯉꯥꯟꯕꯤꯁꯨ ꯑꯣꯏꯒꯅꯤꯌꯦ꯫" ꯊꯥꯖꯗꯕ ꯋꯥꯍꯩ ꯉꯥꯛꯇꯅꯤ꯫ ꯅꯨꯄꯤ ꯅꯨꯄꯥ ꯑꯅꯤꯁꯨ ꯃꯥꯂꯪꯒꯤ ꯏꯄꯥꯛꯇ ꯇꯥꯎꯈꯩ ꯅꯨꯡꯁꯤ ꯋꯥꯔꯤ ꯆꯤꯛꯊꯅꯔꯤꯁꯦ꯫ ꯊꯃꯣꯏꯅ ꯈꯣꯏꯗꯥꯖꯔꯤ, ꯋꯥꯈꯜꯅ ꯌꯥꯅꯤꯡꯂꯤ꯫ ꯄꯨꯝꯅꯃꯛ ꯅꯨꯄꯥ ꯃꯥꯒꯤ ꯅꯨꯄꯤ ꯑꯁꯤ ꯊꯃꯣꯏꯒꯤ ꯂꯥꯏꯔꯦꯝꯕꯤ, ꯑꯗꯨꯒ ꯅꯨꯄꯤ ꯃꯥꯒꯤꯅ ꯊꯋꯥꯏꯒꯤ ꯃꯕꯨꯡꯉꯣ꯫ ꯁꯣꯝꯗꯅ ꯑꯅꯤꯗꯨꯁꯨ ꯃꯤꯐꯝ ꯆꯣꯏꯊꯣꯛꯅꯗꯅ ꯅꯛꯁꯤꯟꯅꯅ ꯐꯝꯗꯨꯅ ꯅꯨꯡꯁꯤ ꯋꯥꯔꯤ ꯆꯤꯛꯊꯅꯔꯤ, ꯑꯋꯥꯕ ꯈꯪꯗ꯫ ꯏꯔꯦꯜ ꯁꯨꯔ ꯃꯄꯤ ꯑꯃ ꯍꯣꯟꯗꯣꯔꯛꯂꯒ ꯃꯉꯛꯇꯨꯗ ꯈꯖꯤꯛ ꯂꯨꯛꯊꯗꯨꯅ ꯍꯥꯏꯔꯛꯂꯝꯃꯤ, "ꯅꯪꯅ ꯑꯩ ꯅꯨꯡꯁꯤꯔꯤꯁꯦ, ꯑꯩꯅ ꯅꯪ ꯅꯨꯡꯁꯤꯔꯤꯁꯤ ꯌꯧꯅ ꯅꯨꯡꯁꯤꯕꯁꯨ ꯉꯝꯂꯣꯏ꯫ ꯅꯪꯗꯤ ꯃꯇꯝ ꯈꯨꯗꯤꯡꯗ ꯅꯪꯅ ꯑꯩ ꯅꯨꯡꯁꯤꯕꯒ ꯑꯩꯅ ꯅꯪ ꯅꯨꯡꯁꯤꯕꯒ ꯑꯩꯅ ꯌꯥꯝ ꯍꯦꯜꯂꯤ꯫" ꯃꯉꯧꯕꯤ ꯅꯣꯛꯐꯦꯠ ꯇꯧꯅ, ꯃꯗꯨꯅ ꯃꯃꯥꯒꯤ ꯋꯥꯈꯜ ꯅꯤꯡꯗꯅ ꯑꯩꯅꯁꯨ ꯑꯩꯅ ꯍꯦꯜꯂꯦꯅ ꯈꯜꯂꯤꯕꯅꯤ꯫ ꯏꯔꯦꯜ, ꯅꯪꯅ ꯑꯩ ꯅꯨꯡꯁꯤꯔꯤꯁꯦ ꯑꯩꯁꯦ ꯀꯔꯤ ꯃꯔꯝꯗꯒꯤ? ꯃꯔꯝꯗꯨ ꯇꯥꯒꯦ, ꯑꯗꯨꯒ ꯈꯪꯒꯅꯤ꯫ ꯃꯥꯏꯉꯧꯕꯤ ꯃꯈꯨꯠ ꯑꯅꯤꯗꯨ ꯆꯨꯕꯥꯜ ꯃꯦꯠꯇꯨꯅ ꯁꯣꯔ ꯁꯥꯡꯅ ꯍꯣꯟꯗꯣꯛꯂꯛꯂꯒ ꯇꯞꯅ ꯍꯥꯏꯔꯛꯏ, "ꯁꯣꯏꯗꯅ ꯑꯩꯕꯨ ꯅꯨꯡꯁꯤꯕꯤꯔꯝꯒꯅꯤ ꯊꯥꯖꯕꯒꯤꯅꯤ꯫" ꯏꯔꯦꯜꯅ, "ꯇꯁꯦꯡꯅ ꯅꯪꯁꯦ ꯃꯥꯡꯖꯧꯅꯅ ꯀꯔꯤꯒꯤ ꯊꯦꯡꯅꯍꯜꯂꯝꯗ꯭ꯔꯤꯕꯅꯣ? ꯀꯔꯤꯒꯤ ꯅꯪꯗꯤ ꯂꯣꯠꯂꯒ ꯂꯩꯔꯨꯔꯤꯕ?" "ꯑꯦꯍꯦ, ꯑꯩꯅ ꯂꯣꯠꯄ ꯅꯠꯇꯦꯀꯣ, ꯅꯪꯅ ꯑꯩꯒꯤ ꯃꯤꯠꯃꯥꯡꯗ ꯂꯦꯞꯇꯩ ꯂꯦꯞꯇ꯭ꯔꯒ꯫" "ꯅꯪꯒ ꯑꯍꯥꯟꯕ ꯊꯦꯡꯅꯕ ꯃꯤꯀꯨꯞꯇꯨꯗ ꯀꯃꯥꯏꯅ ꯑꯩꯕꯨ ꯅꯨꯡꯁꯤꯈ꯭ꯔꯤꯕ?" "ꯏꯕꯥꯅꯤ ꯊꯦꯡꯅꯔꯤꯕꯁꯦ ꯑꯩꯒꯤꯁꯨ ꯋꯥꯔꯤ ꯑꯃꯗꯤ ꯂꯩꯔꯝꯒꯅꯤ꯫ ꯏꯁꯩ ꯑꯃ ꯇꯥꯒꯦ꯫ ꯅꯪꯒ ꯍꯦꯛ ꯊꯦꯡꯅꯕꯗ ꯃꯥꯡꯖꯧꯅꯅ, ꯑꯗꯨꯒ ꯀꯣꯂꯦꯖꯁꯤꯗ ꯂꯥꯛꯄꯒ ꯅꯪꯒ ꯋꯥꯏꯊꯨꯡꯅꯧ ꯍꯥꯏꯅ ꯑꯩꯒꯤ ꯂꯥꯏꯕꯛꯇ ꯏꯁꯣꯔ ꯃꯥꯅ ꯇꯝꯕꯤꯔꯝꯂꯦ꯫ ꯑꯗꯨꯕꯨ ꯑꯍꯥꯟꯕ ꯎꯔꯨꯕ ꯃꯤꯀꯨꯞꯇꯨꯗ ꯋꯥꯈꯜꯗ ꯈꯟꯈꯤ, ꯃꯨꯠꯁꯨ ꯁꯥꯒꯠꯈꯤ꯫ ꯀꯩꯗꯧꯅꯨꯡꯗ ꯅꯪ ꯑꯩ ꯀꯥꯏꯅꯒꯨꯝꯁꯤꯀꯣ꯫ ꯂꯥꯞꯅꯒꯨꯝꯁꯦ꯫ ꯁꯥꯎꯅꯔꯕꯁꯨ ꯑꯃꯅ ꯑꯃꯕꯨ ꯊꯦꯝꯅꯁꯦ꯫ ꯃꯗꯨꯗ ꯁꯥꯎꯕ ꯐꯅꯁꯤꯀꯣ꯫" ꯑꯅꯤꯁꯤꯁꯨ ꯔꯣꯃꯥꯟꯁꯇꯤ ꯄꯨꯔꯥ ꯃꯩꯅꯤ꯫ ꯋꯥꯈꯜꯗ ꯗꯣꯂꯥꯟ ꯁꯥꯒꯠꯈ꯭ꯔꯦ꯫ ꯋꯥꯈꯜ ꯑꯃꯗꯤ ꯊꯃꯣꯏ ꯑꯅꯤꯗꯨ ꯉꯁꯤꯅ ꯍꯔꯥꯎ ꯍꯔꯥꯎꯅ ꯅꯨꯡꯁꯤ ꯅꯨꯡꯁꯤꯅ ꯊꯃꯣꯏꯒꯤ ꯋꯥꯔꯣꯜ ꯀꯌꯥ ꯑꯃꯕꯨ ꯐꯣꯡꯗꯣꯛꯅꯔꯤ꯫ ꯃꯥꯏꯊꯣꯡꯗꯁꯨ ꯍꯔꯥꯎꯕꯒꯤ ꯃꯀꯥ ꯂꯥꯝꯅ ꯌꯦꯡꯅ ꯀꯔꯤꯕꯨ ꯑꯣꯏꯒꯗꯧꯔꯤꯕ ꯈꯪꯕ ꯉꯝꯗꯦ, ꯍꯥꯏꯕ ꯉꯝꯗꯦ꯫ ꯅꯣꯡꯗꯝꯕ ꯃꯥꯇꯅꯗꯤ ꯄꯨꯝꯅꯃꯛ ꯈꯪꯉꯤ꯫ ꯇꯨꯡꯒꯤ ꯄꯨꯟꯁꯤ ꯈꯣꯡꯆꯠ ꯂꯣꯏꯍꯟꯅꯤꯡꯗꯦ ꯃꯇꯝ ꯀꯧꯕꯤ ꯃꯥꯕꯨ, ꯆꯠꯍꯟꯅꯤꯡꯗꯦ ꯃꯤꯀꯨꯞꯁꯤꯁꯨ꯫ ꯉꯥꯏꯈꯣ, ꯆꯠꯈꯤꯅꯨ ꯃꯇꯝ ꯅꯪꯕꯨ꯫ ꯑꯗꯨꯕꯨ ꯃꯇꯝ ꯃꯥꯅꯗꯤ ꯀꯅꯥꯕꯨꯁꯨ ꯍꯟꯅ ꯌꯦꯡꯂꯝꯗ, ꯀꯅꯥꯕꯨꯁꯨ ꯉꯥꯏꯔꯝꯗ ꯆꯠꯈ꯭ꯔꯤ꯫ ꯅꯨꯃꯤꯗꯥꯡꯒꯤ ꯃꯇꯝꯅꯤ꯫ ꯃꯥꯏꯉꯧꯕꯤ ꯐꯃꯨꯡꯗꯨꯗ ꯉꯥꯊꯗꯨꯅ ꯂꯥꯏꯔꯤꯛ ꯄꯥꯔꯤ꯫ ꯄꯥꯔꯤꯗꯨ ꯅꯥꯆꯪꯕꯗꯤ ꯑꯣꯏꯔꯤ꯫ ꯃꯣꯟ ꯃꯌꯥꯗ ꯂꯩꯔꯤꯕ ꯐꯣꯟ ꯑꯗꯨ ꯐꯠ ꯂꯥꯛꯏ꯫ ꯀꯣꯜ ꯂꯥꯛꯄꯒꯤ ꯔꯤꯡꯇꯣꯟ ꯃꯈꯣꯟ ꯑꯗꯨꯗ ꯈꯪꯄ꯭ꯔꯦꯛ ꯈꯪꯅ ꯃꯈꯨꯠꯇ ꯄꯥꯏꯔꯤꯕ ꯂꯥꯏꯔꯤꯛ ꯑꯗꯨ ꯃꯈꯨꯠꯇꯨꯗꯒꯤ ꯅꯥꯟꯊꯈꯤ꯫ ꯑꯗꯨꯒ ꯐꯣꯟ ꯑꯗꯨ ꯄꯥꯏꯈꯠꯇꯨꯅ ꯂꯥꯛꯂꯤꯕ ꯔꯤꯡ ꯑꯗꯨ ꯀꯅꯥꯅꯣ ꯌꯦꯡꯂꯤ꯫ ꯗꯥ ꯏꯔꯦꯜ ꯍꯥꯏꯅ ꯁꯦꯞ ꯇꯧꯔꯝꯕ ꯃꯥꯒꯤ ꯗꯥ ꯏꯔꯦꯜ ꯑꯣꯏꯔꯝꯕꯗꯨꯗ ꯐꯠ ꯄꯥꯏꯈꯠꯇꯨꯅ ꯅꯣꯛꯃꯤ ꯅꯣꯛꯃꯤ ꯇꯧꯅ ꯅꯥꯀꯣꯡ ꯃꯌꯥꯗꯨꯗ ꯇꯞꯅ ꯊꯝꯃꯤ꯫ ꯏꯔꯦꯜ ꯁꯣꯔ ꯁꯥꯡꯕ ꯑꯃ ꯍꯣꯟꯇꯣꯛꯇꯨꯅ, "ꯀꯩꯒꯤꯅꯣ ꯑꯁꯨꯛ ꯀꯨꯏꯅ ꯔꯤꯡ ꯆꯠꯍꯜꯂꯤꯁꯦ? ꯊꯧꯋꯥꯒ ꯁꯥꯗꯦꯅꯦ꯫" "ꯂꯥꯏꯔꯤꯛ ꯄꯥꯔꯤꯕ ꯑꯗꯨꯒꯤꯅꯤ꯫ ꯑꯗꯣ ꯀꯩ ꯂꯩꯔꯒꯦ ꯀꯣꯜ ꯇꯧꯔꯛꯏꯁꯤꯕꯣ?" "ꯀꯩꯁꯨ ꯂꯩꯇꯦ꯫ ꯁꯨꯝ ꯅꯨꯡꯁꯤ ꯋꯥꯔꯤ ꯁꯥꯟꯅꯅꯤꯡꯕꯩ ꯈꯪꯂꯕꯣ? ꯑꯗꯨꯒꯤ ꯇꯧꯔꯛꯏꯅꯤ꯫" "ꯑꯦ, ꯉꯁꯥꯏꯗ ꯗꯥ ꯏꯔꯦꯜꯁꯤꯗꯤ ꯉꯁꯥꯏꯗꯁꯨ ꯎꯅꯗꯅ ꯅꯨꯡꯁꯤ ꯋꯥꯔꯤ ꯃꯌꯥꯝ ꯑꯃ ꯁꯥꯔꯤꯗꯨꯕꯨ ꯀꯩ ꯋꯥꯔꯤꯃꯨꯛ ꯁꯥꯗꯣꯏꯕ?" "ꯍꯣ, ꯂꯣꯏꯅꯥꯏꯗ꯭ꯔꯤ꯫ ꯑꯩꯗꯤ ꯑꯣꯟꯊꯣꯛꯄ ꯍꯥꯏꯗꯨꯅꯤ꯫ ꯃꯆꯥ, ꯅꯪꯁꯦ ꯑꯣꯟꯊꯣꯛꯅꯁꯨ ꯄꯪꯈ꯭ꯔꯦꯗ꯫ ꯅꯨꯡꯁꯤ ꯋꯥꯔꯤꯕꯨ ꯂꯣꯏꯕ ꯅꯥꯏꯕ꯭ꯔꯣ?" "ꯂꯣꯏꯕ ꯅꯥꯏꯗꯦ ꯍꯥꯏꯕꯗꯤ ꯑꯩꯁꯨ ꯈꯪꯉꯤ꯫ ꯑꯗꯨꯗ ꯉꯁꯥꯏ ꯂꯣꯏꯅ ꯁꯥꯗꯣꯛꯈꯤꯗꯅ ꯍꯥꯏꯅꯕꯗꯣ ꯂꯣꯏꯊꯣꯛꯈ꯭ꯔꯕ꯫ ꯍꯧꯖꯤꯛꯁꯨ ꯀꯣꯜ ꯐꯠ ꯇꯧꯁꯤꯜꯂꯛꯑꯦ꯫ ꯍꯥꯏꯔꯨꯔꯒ ꯅꯨꯡꯁꯤ ꯋꯥꯔꯤ ꯁꯥꯁꯦ꯫ ꯀꯩꯅꯣꯕ ꯑꯩꯅ ꯁꯥꯗꯣꯏꯁꯦ ꯅꯨꯡꯁꯤ ꯋꯥꯔꯤꯁꯤꯕꯣ? ꯂꯞ ꯁ꯭ꯇꯣꯔꯤ ꯀ꯭ꯂꯥꯁꯀ ꯇꯧꯖꯥꯠꯂꯣ ꯑꯩꯈꯣꯏ ꯃꯅꯤꯄꯨꯔ ꯁ꯭ꯋꯥꯏꯁꯤꯕꯣ? ꯇꯧꯔꯗꯤ ꯂꯞ ꯁ꯭ꯇꯣꯔꯤ ꯀ꯭ꯂꯥꯁꯀꯗꯣ ꯌꯥꯎꯗ ꯌꯥꯗ꯭ꯔꯦ ꯑꯩ꯫ ꯃꯔꯩꯅꯤ, ꯅꯨꯄꯤ ꯃꯥꯅ ꯇꯧꯔꯤꯕꯁꯦ ꯑꯣꯏꯅꯔꯤꯕꯅꯤ꯫ ꯈꯪꯅ ꯈꯪꯅ ꯍꯥꯏꯖꯤꯜꯂꯤꯕꯅꯤ ꯅꯨꯄꯥꯁꯤꯗ꯫ ꯉꯥꯎꯕ ꯐꯖꯅ ꯁꯦꯝꯕꯤꯔꯦ ꯅꯨꯄꯥꯁꯤ ꯅꯨꯄꯤ ꯃꯥꯒꯤ ꯇꯥꯠ ꯍꯩꯕ ꯋꯥꯍꯩꯁꯤꯗ꯫ ꯁꯣꯝꯗ ꯅꯨꯄꯥꯗꯨꯗꯤ ꯅꯣꯛꯅꯤꯡꯕꯅ ꯂꯣꯏꯔꯦ꯫ ꯈꯣꯟꯖꯦꯜ ꯈꯖꯤꯛ ꯆꯥꯎꯅ ꯍꯥꯏꯔꯛꯏ, "ꯑꯔꯦ, ꯑꯔꯦ, ꯃꯁꯤꯒꯤ ꯅꯨꯄꯤꯁꯦ ꯑꯩꯗꯤ ꯌꯥꯝ ꯁꯤꯡꯕ꯭ꯔꯥ ꯀꯥꯏꯅ ꯈꯟꯕꯅꯤ꯫ ꯌꯥꯝ ꯊꯤꯅ ꯄꯪꯕꯤ ꯅꯨꯄꯤ ꯑꯣꯏ ꯂꯩꯔꯝꯃꯤ꯫ ꯃꯆꯥ, ꯅꯪꯁꯦ ꯅꯨꯡꯗꯤ ꯌꯥꯝ ꯅꯨꯡꯁꯤ ꯍꯥꯏꯕꯨ ꯑꯃꯨꯛꯃꯨꯛ ꯐꯨꯅꯤꯡꯉꯛꯏ꯫ ꯈꯨꯠꯁꯦ ꯃꯔꯦꯡ ꯃꯔꯦꯡ ꯆꯠꯂꯤꯖꯥꯠꯅꯤ꯫ ꯐꯔꯦ, ꯂꯥꯏꯔꯤꯛ ꯄꯥꯔꯤꯗꯥꯏꯅꯦ? ꯐꯖꯅ ꯄꯥꯔꯣ꯫ ꯊꯝꯂꯒꯦ ꯑꯩ꯫ ꯍꯣꯔꯦꯟ ꯆꯥꯛ ꯇꯣꯛꯑꯒ ꯇꯧꯔꯛꯎꯀꯣ꯫" "ꯗꯗꯥ꯫" ꯋꯥꯗꯨ ꯃꯈꯥ ꯇꯥꯕ ꯂꯣꯏꯗ꯭ꯔꯤꯉꯩ ꯀꯣꯜ ꯑꯗꯨ ꯐꯠ ꯀꯛꯈꯤ꯫ ꯃꯉꯧꯒꯤ ꯐꯣꯟ ꯑꯗꯨꯗ ꯌꯦꯡꯗꯨꯅ ꯅꯣꯛꯐꯦꯠ ꯇꯧꯅ ꯈꯟꯖꯩ, "ꯑꯩꯁꯦ ꯌꯥꯝ ꯄꯪꯕꯤꯒ ꯃꯥꯜꯂꯤ ꯃꯥꯜꯂꯤ꯫ ꯁꯣꯝꯗ ꯑꯩꯅ ꯑꯣꯏꯅꯔꯤꯁꯤꯗꯤ ꯃꯥꯗꯤ ꯈꯪꯄꯣꯠꯇꯦꯕ꯫ ꯑꯩꯅ ꯁꯤꯡꯂꯤ ꯈꯣꯠꯁꯤꯡꯁꯤꯒ ꯃꯥꯅ ꯈꯪꯂꯛꯄ ꯃꯤꯀꯨꯞꯇ ꯄꯁꯤꯡ ꯀꯧꯖꯔꯅꯤ ꯑꯩꯁꯦ ꯃꯔꯥꯏꯅ꯫" ꯑꯁꯨꯝꯅ ꯃꯥꯏꯉꯧꯕꯤ ꯑꯗꯨ ꯃꯃꯤꯠ ꯑꯗꯨ ꯆꯤꯖꯠ ꯎꯏꯁꯤꯟꯗꯨꯅ ꯃꯊꯟꯇ ꯃꯨꯔꯨꯝ ꯃꯨꯔꯨꯝ ꯁꯣꯟꯗꯨꯅ ꯂꯩꯔꯤꯉꯩ ꯇꯥꯟꯖꯥ ꯑꯗꯨꯗ ꯀꯗꯣꯝꯗꯒꯤꯅꯣ ꯈꯪꯗꯦ, ꯃꯃꯥ ꯃꯦꯝꯃ ꯑꯗꯨ ꯃꯃꯤꯠ ꯃꯅꯥ ꯆꯞ ꯌꯨꯡꯈꯩ ꯂꯦꯞꯇꯨꯅ ꯃꯆꯥꯕꯨ ꯌꯦꯡꯗꯨꯅ ꯂꯩꯔꯝꯕ꯫ ꯃꯥꯏꯉꯧꯕꯤ ꯎꯏꯁꯤꯟꯗꯨꯅ ꯂꯩꯈ꯭ꯔꯕ ꯇꯊꯠꯂꯕꯤ ꯃꯤꯠꯁꯅꯥ ꯑꯅꯤ ꯑꯗꯨ ꯇꯞꯅ ꯄꯥꯡꯊꯣꯔꯛꯄꯅꯤ꯫ ꯃꯤꯠꯃꯥꯡꯗ ꯃꯃꯥ ꯃꯦꯝꯃꯅ ꯃꯃꯤꯠ ꯃꯅꯥ ꯆꯞ ꯌꯨꯡꯈꯩ ꯃꯉꯣꯟꯗ ꯌꯦꯡꯗꯨꯅ ꯂꯩꯔꯝꯕꯗꯨꯗ ꯈꯪꯄ꯭ꯔꯦꯛ ꯍꯦꯛ ꯈꯪꯉꯤ꯫ ꯈꯣꯟꯖꯦꯜ ꯀꯜꯂꯞ ꯇꯧꯅ ꯂꯥꯎꯔꯛꯏ, "ꯏꯃꯥ!" ꯇꯁꯦꯡꯅ ꯃꯥꯏꯉꯧꯕꯤ ꯃꯪꯂꯥꯟꯒꯤ ꯏꯄꯥꯛꯇ ꯇꯥꯎꯗꯨꯅ ꯂꯩꯔꯤꯉꯩ ꯃꯃꯥ ꯃꯦꯝꯃ ꯆꯪꯂꯛꯈꯤꯕꯗꯨ ꯎꯍꯧꯗꯕꯅꯤ꯫ ꯃꯥꯏꯉꯧꯕꯤ ꯈꯪꯂꯥꯎ ꯂꯥꯎꯔꯛꯄ ꯑꯗꯨꯗ ꯂꯦꯞꯂꯤꯕ ꯃꯃꯥ ꯑꯗꯨꯁꯨ ꯌꯥꯎꯅ ꯈꯪꯄ꯭ꯔꯦꯛ ꯈꯪꯉꯤ꯫ ꯁꯥꯎꯅꯤꯡꯒꯨꯝ ꯀꯩꯒꯨꯝ ꯃꯆꯥꯗ ꯌꯦꯡꯗꯨꯅ ꯂꯥꯎꯅ ꯍꯥꯏꯔꯛꯏ, "ꯑꯦꯍꯦ, ꯀꯔꯤ ꯑꯉꯥꯡꯅꯣꯅꯦ ꯁꯤꯕꯣ? ꯂꯥꯏꯔꯤꯛ ꯄꯥꯒꯦꯗꯤ ꯍꯥꯏꯗꯗꯅ ꯐꯣꯟꯗ ꯋꯥꯔꯤꯒ ꯁꯥꯟꯅꯗꯅ ꯂꯩꯗꯅ꯫ ꯅꯪꯀꯣ, ꯅꯪ ꯈꯔ ꯍꯦꯟꯃꯜꯂꯕꯅꯤ꯫ ꯅꯄꯥꯅ ꯈꯪꯂꯗꯤ ꯅꯪꯕꯨ ꯁꯣꯏꯗꯅꯀꯤ ꯐꯨꯕꯤꯕ ꯇꯥꯔꯦꯃꯤ꯫ ꯑꯗꯒꯤ ꯎꯪꯂꯤꯗꯨꯅ ꯀꯅꯥꯒꯤ ꯋꯥꯈꯜ ꯈꯜꯂꯤꯅꯣꯕ? ꯍꯥ? ꯈꯨꯝꯃꯨꯅꯦ ꯅꯆꯤꯟꯗꯣ!" ꯃꯥꯏꯉꯧꯕꯤ ꯈꯨꯝꯐꯝ ꯈꯪꯗ꯭ꯔꯦ꯫ ꯑꯗꯨꯕꯨ ꯃꯥꯅ ꯉꯝꯅꯕ ꯎꯄꯥꯏ ꯇꯧꯗꯨꯅ ꯃꯔꯩꯗꯨ ꯂꯂꯠ ꯇꯧꯅ ꯍꯥꯏꯔꯛꯂꯝꯃꯤ, "ꯏꯃꯥ, ꯈꯟꯗꯤꯌꯦ꯫ ꯑꯩꯕꯨ ꯀꯅꯥꯒꯤ ꯋꯥꯈꯜ ꯈꯟꯗꯧꯔꯤꯒꯦꯕ? ꯈꯟꯅꯅꯕ ꯅꯌꯥ ꯅꯨꯄꯥꯗꯣ ꯑꯗꯨꯅ ꯍꯦꯟꯅ ꯂꯨꯖꯈ꯭ꯔꯦ꯫ ꯀꯩ ꯍꯥꯏꯔꯤꯅꯣ ꯈꯪꯗꯦꯃꯤ꯫ ꯂꯩꯁꯥꯕꯤ ꯐꯥꯔꯁꯤꯐꯥꯎ ꯁꯨꯝ ꯁꯦꯟꯅꯗꯅ ꯂꯩꯌꯦꯕ꯫ ꯏꯃꯥ, ꯅꯪꯀꯣ, ꯑꯩꯅ ꯉꯁꯤ ꯁꯥꯎꯔꯛꯇꯅ ꯀꯣꯂꯦꯖꯀꯤ ꯑꯦꯛꯖꯥꯝꯒ ꯊꯥꯗꯈꯩ ꯀꯣꯏ ꯆꯦꯟꯊꯣꯛꯈꯤꯅꯤ꯫" ꯐꯥꯀꯠꯆꯧꯕꯤ ꯃꯃꯥ ꯃꯦꯝꯃꯗꯨ ꯃꯆꯥꯒꯤ ꯋꯥꯗꯨ ꯇꯥꯕꯗ ꯑꯃꯨꯛ ꯊꯦꯝꯖꯤꯟꯕꯤꯔꯛꯏ ꯃꯆꯥꯅꯨꯄꯤꯗꯨꯕꯨ꯫ "ꯍꯦ, ꯅꯪ ꯂꯩꯁꯥꯕꯤ ꯐꯥꯔꯕꯁꯨ ꯑꯩꯈꯣꯏꯒꯤ ꯃꯤꯠꯇꯗꯤ ꯅꯪꯁꯦ ꯄꯤꯛꯇ ꯄꯤꯛꯂꯤꯕ ꯑꯉꯥꯡꯅꯤꯅꯦ꯫ ꯀꯣꯛ ꯆꯦꯟꯊꯣꯛꯈꯤꯅꯤ ꯀꯥꯏꯅꯒ ꯅꯌꯨꯝ ꯄꯥꯟꯕꯒꯤ ꯋꯥꯈꯜꯒꯗꯤ ꯈꯟꯕ ꯍꯧꯔꯕꯅꯤꯅꯦ ꯅꯪ꯫ ꯑꯦꯛꯖꯥꯝꯁꯦ ꯀꯨꯏꯗ꯭ꯔꯕꯅꯤ, ꯐꯥꯅꯕ ꯂꯥꯏꯔꯤꯛ ꯄꯥꯒꯦꯗꯤ ꯍꯥꯏꯗꯦ꯫ ꯍꯦ, ꯅꯪ ꯉꯁꯤ ꯁꯣꯏꯗꯅꯀꯤ ꯆꯩ ꯆꯥꯅꯤꯀꯣ ꯑꯉꯥꯡ ꯅꯪ꯫" ꯃꯥꯏꯉꯧꯕꯤ ꯍꯥꯏꯒꯦ ꯍꯥꯏꯗꯣꯛꯎꯔꯒ ꯍꯧꯖꯤꯛꯇ ꯏꯀꯥꯏꯔꯛꯂꯗꯨꯅ ꯃꯃꯥꯒꯤ ꯃꯈ꯭ꯋꯥꯡꯗꯨꯗ ꯃꯈꯨꯠ ꯑꯅꯤꯗꯨꯅ ꯆꯦꯖꯦꯠ ꯀꯣꯟꯁꯤꯟꯗꯨꯅ ꯂꯦꯡꯖꯨꯝꯗꯨꯗ ꯈꯗꯥꯡ ꯑꯗꯨ ꯉꯥꯊꯗꯨꯅ ꯅꯣꯛꯃꯤ ꯅꯣꯛꯃꯤ ꯇꯧꯅ ꯍꯥꯏꯔꯛꯏ, "ꯍꯣꯏ ꯏꯃꯥ ꯅꯨꯡꯁꯤꯕꯤ, ꯁꯥꯎꯔꯨꯅꯨꯁꯦ, ꯅꯆꯥ ꯂꯥꯟꯖꯔꯦꯕ꯫ ꯑꯩꯁꯨ ꯁꯨꯝ ꯐꯥꯒꯤ ꯇꯧꯕꯅꯦꯕ, ꯍꯥꯏꯅꯕ ꯂꯩꯇꯕꯩꯅꯤ꯫ ꯃꯃꯥ ꯃꯄꯥ ꯑꯣꯏꯕ ꯑꯅꯤꯒꯤꯗꯤ ꯃꯆꯥꯁꯤꯡꯒꯤ ꯃꯃꯤꯠꯇ ꯃꯤꯅꯧꯕ ꯏꯁꯣꯔꯅꯤ ꯍꯥꯏꯅꯗꯨꯅ, ꯑꯗꯨꯒ ꯏꯃꯥ ꯏꯄꯥ ꯑꯅꯤꯒꯤꯅ ꯃꯆꯥ ꯑꯣꯏꯕ ꯑꯩꯈꯣꯏꯁꯦ ꯐꯤꯖꯤꯒꯤ ꯃꯅꯤꯅꯤ꯫ ꯑꯗꯨꯅ ꯀꯩꯗꯧꯅꯨꯡꯗ ꯏꯃꯥ ꯏꯄꯥꯅ ꯍꯥꯏꯕ ꯋꯥꯗ ꯅꯆꯥ ꯍꯦꯛꯇꯣꯛꯆꯔꯣꯏ꯫ ꯅꯈꯣꯏꯅ ꯏꯀꯥꯏꯕ ꯅꯪꯒꯗꯕ, ꯃꯤꯅꯣꯛ ꯃꯩꯁꯥ ꯐꯪꯒꯗꯕ ꯊꯕꯛꯁꯨ ꯅꯆꯥꯒꯤ ꯄꯨꯟꯁꯤꯁꯤꯅ ꯂꯩꯔꯤ ꯃꯈꯩ ꯇꯧꯁꯨ ꯇꯧꯖꯔꯣꯏ꯫ ꯏꯃꯥ, ꯏꯃꯥ, ꯅꯪꯗꯤ ꯑꯩꯒꯤ ꯊꯋꯥꯏꯅꯤ꯫ ꯅꯨꯡꯁꯤꯕ ꯄꯨꯝꯅꯃꯛꯇꯒꯤ ꯑꯊꯣꯏꯕꯤ ꯏꯃꯥꯅꯤ ꯅꯪꯗꯤ꯫ ꯑꯁꯨꯛ ꯐꯖꯕ ꯋꯥꯍꯩꯁꯤ ꯅꯣꯡꯃꯇ ꯃꯃꯥ ꯑꯣꯏꯕꯤꯗꯨꯗ ꯍꯥꯏꯈꯤꯗ꯭ꯔꯤꯕꯅꯤ꯫ ꯃꯃꯥ ꯑꯣꯏꯕꯤ ꯃꯍꯥꯛꯁꯨ ꯇꯥꯈꯤꯗ꯭ꯔꯤꯕꯅꯤ꯫ ꯑꯗꯨꯕꯨ ꯉꯁꯤ ꯃꯆꯥꯅ ꯍꯥꯏꯔꯛꯂꯤꯕ ꯋꯥꯍꯩꯁꯤꯡ ꯑꯗꯨꯗ ꯃꯃꯥ ꯑꯣꯏꯕꯤꯗꯨ ꯈꯥꯡꯕ ꯉꯝꯗ꯭ꯔ ꯃꯥꯜꯂꯤ꯫ ꯃꯤꯠꯂꯨ ꯄꯤꯔꯥꯡ ꯏꯍꯧꯅ ꯃꯆꯥꯕꯨ ꯅꯨꯡꯁꯤꯅ ꯑꯃꯨꯛꯇꯪ ꯌꯦꯡꯂꯛꯇꯨꯅ ꯇꯅꯤꯛꯂꯕ ꯈꯣꯟꯖꯦꯜꯗ ꯍꯥꯏꯔꯛꯂꯝꯃꯤ꯫ ꯏꯆꯥ ꯊꯣꯏ, ꯏꯃꯥ ꯄꯦꯜꯂꯤ꯫ ꯌꯦꯡꯉꯨ, ꯃꯥꯂꯦꯝꯁꯤꯗ ꯃꯃꯥꯅ ꯃꯆꯥꯕꯨ ꯅꯨꯡꯁꯤꯗꯕ ꯖꯒꯠ ꯁꯪꯁꯥꯔꯁꯤꯗ ꯀꯅꯥꯕꯨ ꯂꯩꯔꯝꯈꯤꯒꯅꯤ? ꯀꯩꯊꯦꯜꯗ, ꯆꯝꯄꯟ ꯇꯣꯡꯗ, ꯐꯠꯇ ꯍꯥꯎꯊꯤ ꯃꯔꯛꯇ ꯆꯠꯂꯤꯕꯤ ꯑꯉꯥꯎꯕꯤꯗꯨꯒꯤ ꯊꯃꯣꯏꯗꯨꯗꯁꯨ ꯃꯆꯥꯕꯨ ꯅꯨꯡꯁꯤꯕꯒꯤ ꯈꯧꯔꯥꯡꯕ ꯏꯍꯨꯜ ꯑꯁꯦ ꯐꯥꯎꯔꯝꯒꯅꯤ꯫ ꯃꯃꯥꯅ ꯃꯆꯥꯕꯨ ꯆꯩꯕꯗꯤ ꯅꯨꯡꯁꯤꯗꯕꯒꯤ ꯆꯩꯕ ꯅꯠꯇꯦ꯫ ꯏꯆꯥꯕꯨ ꯀꯔꯤꯗ ꯁꯣꯏꯈꯤꯅꯤ ꯈꯟꯅ ꯋꯥꯔꯛ ꯋꯥꯇꯦꯝꯖꯕꯅꯤꯅꯦ ꯏꯆꯥ ꯊꯣꯏ꯫ ꯃꯃꯥ ꯑꯣꯏꯕꯤꯗꯨ ꯃꯕꯨꯛꯅꯤꯡ ꯅꯨꯡꯁꯤꯕ ꯍꯦꯟꯃꯟꯈꯤꯕꯅ ꯃꯤꯠꯂꯨꯗꯒꯤ ꯄꯤꯁꯨ ꯁꯤꯟꯊꯔꯛꯏ꯫ ꯃꯃꯥ ꯑꯣꯏꯕꯤꯒꯤ ꯃꯥꯏꯊꯣꯡꯗ ꯁꯤꯟꯊꯔꯛꯂꯤꯕ ꯅꯣꯡꯂꯤꯛ ꯀꯨꯝꯂꯕ ꯄꯤ ꯑꯗꯨ ꯃꯆꯥ ꯑꯣꯏꯕꯤ ꯃꯥꯏꯉꯧꯕꯤꯒꯤ ꯃꯈꯨꯠ ꯁꯥꯁꯤꯡ ꯑꯗꯨꯅ ꯅꯨꯡꯁꯤꯅ ꯇꯩꯊꯣꯛꯄꯤꯗꯨꯅ ꯍꯥꯏꯔꯛꯂꯝꯃꯤ꯫ ꯃꯥꯂꯦꯝꯗ ꯑꯅꯤꯁꯨꯗꯕꯤ ꯊꯥꯖꯅꯤ ꯏꯃꯥ ꯅꯪꯗꯤ꯫ ꯅꯆꯥꯅ ꯏꯃꯥꯒꯤ ꯅꯥꯛꯇ ꯂꯩꯔꯤꯈꯩ ꯁꯤꯟꯊꯍꯜꯂꯣꯏ ꯏꯃꯥ, ꯅꯪꯒꯤ ꯃꯤꯠꯂꯨꯗꯒꯤ ꯄꯤꯔꯥꯡ꯫ ꯅꯨꯡꯁꯤꯕꯒꯤ ꯃꯤꯀꯨꯞꯅꯤ, ꯅꯨꯡꯉꯥꯏꯕꯒꯤ ꯃꯤꯀꯨꯞꯅꯤ, ꯅꯨꯡꯁꯤꯕꯒꯤ ꯃꯤꯀꯨꯞꯅꯤ ꯍꯥꯏꯗꯨꯅ ꯃꯇꯝ ꯀꯧꯕꯤ ꯃꯥꯗꯤ ꯐꯥꯖꯤꯟꯗꯨꯅ ꯊꯝꯕꯗꯤ ꯌꯥꯗꯕꯅꯤꯅ ꯅꯨꯃꯤꯠ ꯑꯗꯨꯁꯨ ꯍꯧꯈ꯭ꯔꯦ꯫ ꯑꯌꯨꯛꯀꯤ ꯃꯇꯝꯅꯤ꯫ ꯁꯤꯂꯩꯃ ꯆꯥꯛꯈꯨꯝꯗ ꯆꯪꯂꯛꯇꯨꯅ ꯆꯥ ꯂꯣꯜꯂꯤ꯫ ꯃꯃꯥ ꯕꯤꯅꯥꯁꯨ ꯆꯪꯂꯛꯇꯨꯅ ꯊꯕꯛ ꯏꯪꯈꯥꯡ ꯂꯣꯏꯁꯤꯟꯕ ꯄꯨꯝꯕ ꯂꯣꯏꯁꯤꯜꯂꯤ꯫ ꯃꯕꯨꯡ ꯁꯛꯍꯦꯟꯁꯨ ꯃꯆꯤꯟ ꯃꯌꯥ ꯁꯦꯡꯗꯣꯛꯄ ꯂꯣꯏꯔꯗꯨꯅ ꯆꯥꯛꯈꯨꯝꯗ ꯆꯪꯂꯛꯇꯨꯅ ꯃꯃꯥ ꯃꯆꯥ ꯃꯈꯣꯏ ꯑꯍꯨꯝꯗꯨ ꯆꯥ ꯊꯛꯃꯤꯟꯅꯔꯤ꯫ ꯁꯛꯍꯦꯟ ꯆꯥ ꯊꯛꯄ ꯂꯣꯏꯔꯗꯨꯅ ꯍꯥꯟꯅꯒꯨꯝ ꯃꯉꯛꯇ ꯈꯨꯗꯩ ꯑꯃ ꯌꯦꯠꯇꯨꯅ ꯊꯕꯛ ꯆꯠꯈ꯭ꯔꯦ꯫ ꯁꯤꯂꯩꯃꯒ ꯃꯃꯥ ꯕꯤꯅꯥꯒꯁꯨ ꯃꯊꯧꯗ ꯃꯥꯏ ꯑꯣꯟꯁꯤꯟꯈ꯭ꯔꯦ꯫ ꯁꯣꯝꯗ ꯋꯤꯜꯕꯤꯌꯔꯒꯤ ꯃꯃꯥ ꯂꯩꯁꯅꯥꯁꯨ ꯆꯥ ꯅꯨꯡꯒ ꯊꯥꯡꯗꯣꯛꯇꯨꯅ ꯗꯥꯏꯅꯤꯡ ꯇꯦꯕꯜ ꯑꯗꯨꯗ ꯊꯅꯝꯗꯨꯅ ꯃꯊꯛꯂꯣꯝꯗ ꯃꯈꯣꯡ ꯑꯗꯨ ꯒꯝ ꯒꯝ ꯊꯥꯡꯗꯨꯅ ꯃꯆꯥꯒꯤ ꯀꯥ ꯇꯝꯅ ꯆꯪꯂꯛꯏ꯫ ꯑꯗꯨꯒ ꯃꯆꯥꯒꯤ ꯀꯥꯒꯤ ꯊꯣꯡ ꯑꯗꯨ ꯍꯥꯡꯗꯣꯛꯇꯨꯅ ꯃꯆꯥꯅ ꯇꯨꯝꯂꯤꯕ ꯐꯃꯨꯡ ꯑꯗꯨꯗ ꯃꯤꯠꯌꯦꯡ ꯊꯝꯂꯛꯏ꯫ ꯑꯁꯨꯛ ꯊꯦꯡꯂꯁꯤꯐꯥꯎ ꯇꯨꯝꯗꯨꯅ ꯂꯩꯔꯝꯕꯗꯨꯗ ꯃꯃꯥ ꯂꯩꯁꯅꯥꯗꯨ ꯂꯣꯟ ꯂꯣꯟꯗꯨꯅ ꯃꯆꯥꯒꯤ ꯃꯅꯥꯛ ꯇꯝꯅ ꯆꯪꯁꯤꯜꯂꯛꯇꯨꯅ ꯃꯆꯥꯕꯨ ꯃꯁꯥ ꯑꯗꯨ ꯅꯣꯝ ꯅꯣꯝꯗꯨꯅ ꯍꯧꯗꯣꯛꯂꯤ꯫ "ꯏꯍꯦ, ꯍꯧꯖꯤꯛꯐꯥꯎꯕ ꯍꯧꯒꯠꯇ꯭ꯔꯤꯅꯦ ꯇꯧꯔꯤꯁꯦ꯫ ꯑꯆꯧꯕ, ꯑꯆꯧꯕ, ꯍꯧꯒꯠꯂꯣꯅꯦ ꯅꯪꯕꯣ, ꯊꯦꯡꯉꯦꯅꯦ꯫ ꯁꯦ ꯁꯦ, ꯍꯧꯒꯠꯂꯣ ꯍꯥꯏꯕꯅꯤꯅꯦ ꯅꯪꯕꯣ꯫ ꯅꯨꯃꯤꯠꯅ ꯅꯁꯥꯗꯣ ꯅꯝꯃꯕꯗꯤ ꯅꯁꯥꯗꯣ ꯐꯔꯔꯣꯏ ꯍꯥꯏꯕ꯫" ꯑꯁꯤ ꯍꯥꯏꯗꯨꯅ ꯃꯃꯥ ꯑꯣꯏꯕꯤꯗꯨꯅ ꯃꯆꯥꯕꯨ ꯍꯧꯗꯣꯛꯂꯤ꯫ ꯅꯤꯡꯉꯥꯏꯗꯅ ꯇꯨꯝꯂꯤꯕ ꯅꯨꯄꯥ ꯃꯥꯗꯨ ꯃꯃꯥꯅ ꯍꯧꯗꯣꯛꯂꯤꯕꯗꯨ ꯊꯋꯥ ꯁꯥꯕꯤꯄꯣꯠ ꯅꯠꯇꯦ꯫ ꯃꯅꯥꯛꯇ ꯂꯩꯔꯤꯕ ꯐꯩꯖꯨꯞꯇꯨ ꯆꯤꯡꯈꯠꯇꯨꯅ ꯃꯁꯥ ꯄꯨꯝꯕ ꯏꯟꯁꯤꯜꯂꯤ, ꯑꯗꯨꯒ ꯐꯩꯖꯨꯞ ꯃꯅꯨꯡꯗꯒꯤ ꯇꯞꯅ ꯍꯥꯏꯔꯛꯑꯝꯃꯤ꯫ "ꯑꯁ, ꯀꯩꯅꯣ ꯏꯃꯥ, ꯃꯤꯅ ꯉꯥꯏꯍꯥꯛꯇ ꯇꯨꯝꯕꯁꯤꯗ ꯌꯥꯝ ꯆꯌꯦꯠ ꯈꯨꯌꯦꯠꯅꯔꯤꯗꯨꯕꯣ? ꯍꯧꯗꯣꯔꯛꯀꯅꯨ, ꯉꯥꯏꯍꯥꯛꯇ ꯇꯨꯝꯈꯤꯒꯦ꯫ ꯇꯨꯝꯕꯒ ꯂꯣꯏ ꯊꯨꯒꯥꯏꯔꯦ ꯇꯧꯔꯤꯁꯦ꯫ ꯑꯁ꯫" ꯑꯁꯤ ꯍꯥꯏꯗꯨꯅ ꯇꯨꯃꯤꯟꯅ ꯑꯃꯨꯛ ꯂꯩꯈ꯭ꯔꯦ ꯅꯨꯄꯥ ꯑꯗꯨ꯫ ꯀꯔꯤꯕꯨꯗꯤ ꯍꯥꯏꯔꯨꯅꯤ, ꯃꯃꯥ ꯂꯩꯁꯅꯥꯁꯨ ꯎꯄꯥꯏ ꯂꯩꯇ꯭ꯔꯗꯨꯅ ꯃꯆꯤꯟꯗ ꯁꯣꯜꯂꯛꯏ꯫ "ꯏꯆꯥ ꯅꯨꯄꯥꯁꯤ ꯅꯥꯏꯇꯣꯝ ꯄꯣꯛꯄ ꯇꯣꯝꯄꯣꯛꯅꯤ ꯈꯟꯅ ꯂꯨꯅ ꯆꯥꯟꯅ ꯇꯧꯔꯨꯕ ꯂꯩꯁꯅꯥ ꯑꯩꯒꯤ ꯂꯥꯏꯕꯛꯁꯤꯗꯤꯀꯣ, ꯊꯝꯕꯥꯜꯗꯒꯤ ꯊꯝꯆꯦꯠ ꯍꯥꯏꯗꯨ ꯑꯣꯏꯗꯧꯔꯤꯕ꯭ꯔꯥ ꯈꯪꯗꯦ ꯃꯁꯤ ꯑꯉꯥꯡꯁꯤꯒꯤ ꯍꯥꯛꯇꯛꯁꯤꯗ꯫ ꯃꯄꯥꯅꯦꯅ ꯇꯧꯔꯤꯁꯤꯒ ꯃꯄꯥ ꯃꯆꯥ ꯆꯞ ꯍꯦꯛ ꯃꯥꯟꯅꯕꯣꯏ ꯇꯧꯔꯗꯅ ꯍꯦꯛ꯫" ꯋꯥꯍꯩ ꯈꯔꯁꯤ ꯃꯆꯤꯟꯗ ꯁꯣꯟ ꯁꯣꯟꯗꯨꯅ ꯊꯣꯡꯅꯥꯎꯗꯨꯒꯤ ꯄꯥꯗꯥꯔ ꯑꯗꯨ ꯍꯥꯏꯗꯣꯛꯂꯤ꯫ ꯋꯤꯜꯕꯤꯌꯔ ꯇꯨꯝꯂꯝꯕꯗꯨꯁꯨ ꯃꯃꯥꯅ ꯍꯥꯏꯔꯤꯕꯗꯨ ꯐꯖꯅ ꯁꯦꯡꯅ ꯇꯥꯍꯧꯏ꯫ ꯇꯨꯝꯂꯝꯕꯗꯒꯤ ꯐꯨꯛ ꯍꯧꯒꯠꯂꯛꯇꯨꯅ ꯍꯀꯥꯝ ꯋꯥ ꯋꯥ ꯆꯟꯈꯩ ꯃꯃꯥ ꯂꯩꯁꯅꯥꯗ ꯍꯥꯏꯔꯛꯑꯝꯃꯤ꯫ "ꯑꯩꯁ, ꯀꯔꯤ ꯄ꯭ꯔꯃꯥꯟ ꯄꯟꯊꯩꯅꯣ ꯑꯗꯨꯅ ꯊꯝꯕꯥꯜ ꯊꯝꯆꯦꯠ ꯀꯥꯏꯅ ꯍꯥꯏꯔꯤꯗꯨꯕꯨ ꯏꯃꯥ?" ꯃꯃꯥ ꯂꯩꯁꯅꯥꯗꯨ ꯃꯆꯥꯒꯤ ꯅꯥꯛꯇ ꯈꯖꯤꯛ ꯆꯪꯁꯤꯜꯂꯛꯇꯨꯅ ꯁꯣꯔ ꯑꯁꯥꯡꯕ ꯑꯃ ꯍꯣꯟꯗꯣꯛꯇꯨꯅ ꯍꯥꯏꯔꯛꯂꯝꯃꯤ꯫ ꯍꯣ, ꯑꯗꯨꯕꯨꯔꯣ, ꯂꯥꯏꯕꯛ ꯐꯔꯒꯅ ꯊꯝꯕꯥꯜ, ꯂꯥꯏꯕꯛ ꯊꯤꯔꯒꯅꯅꯦ ꯊꯝꯆꯦꯠ꯫ ꯈꯪꯂꯕ꯭ꯔꯣ ꯃꯁꯤꯗꯤ? ꯃꯁꯤꯗꯤꯀꯣ꯫" ꯋꯤꯜꯕꯔ ꯅꯣꯛꯃꯤ ꯅꯣꯛꯃꯤ ꯇꯧꯅ ꯃꯁꯥꯗꯨ ꯁꯠ ꯑꯃꯨꯛ ꯈꯨꯝꯂꯛꯑꯝꯃꯤ꯫ "ꯑꯗꯨꯕꯨꯗꯤ ꯑꯩꯈꯣꯏ ꯄꯥꯕꯨꯡꯒꯤ ꯃꯆꯥꯅꯨꯄꯥ ꯅꯥꯏꯇꯣꯝ ꯄꯣꯛꯄꯅꯤꯗꯅ, ꯑꯗꯨꯒ ꯏꯃꯥꯒꯤꯅ ꯑꯩꯁꯦ ꯅꯥꯏꯇꯣꯝ ꯄꯣꯛꯄ ꯇꯣꯝꯊꯤꯟ꯫ ꯉꯟꯖꯕ ꯏꯃꯥ ꯂꯧꯗꯅ ꯑꯩ ꯌꯥꯍꯧ ꯊꯦꯡꯉꯤꯁꯦ꯫ ꯑꯩꯈꯣꯏ ꯄꯥꯕꯨꯡꯒꯤ ꯀꯣꯛꯇꯨ ꯂꯧꯔꯝꯃꯒꯕꯨ ꯑꯩꯕꯨ ꯁꯨꯃꯥꯏ ꯊꯦꯡꯈꯤꯗ꯭ꯔꯣ?" ꯂꯩꯁꯅꯥ, "ꯑꯍꯥꯌꯣ, ꯅꯃꯥ ꯑꯩꯒꯤ ꯀꯣꯛꯁꯦ ꯂꯧꯔꯝꯂꯕ ꯅꯪꯅ ꯅꯅꯤꯡ ꯂꯩꯈꯥ ꯇꯧꯔꯤꯗꯨ ꯑꯗꯨꯁꯨ ꯇꯧꯔꯝꯃꯣꯏ, ꯇꯧꯕꯁꯨ ꯐꯪꯂꯝꯃꯣꯏ꯫ ꯅꯄꯥꯒꯤꯅꯦ ꯁꯅꯤ ꯂꯧꯗꯅꯅꯦ ꯅꯪꯅ ꯉꯥꯎꯁꯟꯅꯔꯤꯗꯣ꯫" ꯋꯤꯜꯕꯤꯌꯔ, "ꯑꯗꯨꯕꯨꯗꯤ ꯃꯥꯟꯅ ꯃꯥꯟꯅꯕ ꯆꯥꯛꯇꯥꯃꯤꯅꯦ ꯍꯥꯏꯗꯨꯅꯤ꯫ ꯑꯗꯣ ꯏꯃꯥ, ꯍꯥꯏꯁꯨ ꯍꯥꯏꯕꯅꯤ, ꯏꯃꯥ ꯅꯪꯒꯤ ꯆꯤꯟꯁꯤꯕꯨ ꯀꯔꯤ ꯂꯥꯏꯅꯕꯨ ꯁꯥꯔꯛꯄꯅꯣ ꯈꯪꯗꯦ꯫ ꯄꯦꯠꯄ ꯄꯦꯠꯄ ꯌꯥꯝ ꯉꯥꯡꯈ꯭ꯔꯦ ꯑꯋꯣꯏꯕ꯫ ꯑꯁ, ꯐꯔꯦꯁꯦ, ꯄꯨꯡꯕꯨ ꯀꯌꯥ ꯇꯥꯈ꯭ꯔꯒꯦ? ꯑꯩꯒꯤ ꯐꯣꯟꯗꯨꯅ ꯀꯔꯣꯝꯗ ꯆꯠꯈ꯭ꯔꯦ ꯑꯃꯨꯛ?" ꯑꯁꯤ ꯍꯥꯏꯗꯨꯅ ꯐꯣꯟ ꯑꯗꯨ ꯊꯤꯔꯤ꯫ ꯃꯃꯥ ꯂꯩꯁꯅꯥ ꯅꯣꯛꯂꯒ, "ꯅꯨꯄꯤꯒꯤ ꯆꯤꯟꯁꯤ ꯐꯣꯟꯅꯕ ꯌꯦꯇꯨꯝ ꯌꯥꯎꯗꯦ ꯍꯥꯏꯅꯔꯤꯕꯅꯤ꯫ 8 ꯇꯥꯗꯧꯔꯕꯅꯤ꯫ ꯅꯪꯒ ꯉꯥꯡꯅꯕ ꯉꯝꯄꯣꯠ ꯅꯠꯇꯦ ꯑꯩ꯫ ꯅꯁꯥ ꯅꯌꯨꯒꯗꯣ ꯁꯦꯡꯗꯣꯛꯂꯒꯅꯦ ꯃꯈꯥꯗ ꯀꯨꯝꯊꯔꯛꯑꯣ꯫ ꯕ꯭ꯔꯦꯛꯐꯥꯁ ꯇꯧꯔꯨ ꯂꯥꯛꯑꯣ꯫ ꯑꯗꯨꯒ ꯑꯉꯥꯡꯅꯤꯅꯅꯦ ꯂꯩꯇꯣꯟꯗ ꯁꯔꯨ ꯄꯥꯟꯗꯦ ꯍꯥꯏꯕꯒꯤ ꯃꯇꯥꯒꯨꯝ ꯄꯥꯎꯈꯨꯝꯗꯤ ꯂꯩꯇ꯭ꯔꯦ꯫" ꯑꯁꯤ ꯍꯥꯏꯔꯝꯗꯨꯅ ꯃꯃꯥ ꯂꯩꯁꯅꯥꯗꯣ ꯃꯆꯥꯒꯤ ꯀꯥꯗꯒꯤ ꯊꯣꯛꯈ꯭ꯔꯤ꯫ ꯋꯤꯜꯕꯔꯁꯨ ꯋꯥꯁꯔꯨꯝꯗ ꯆꯪꯂꯛꯇꯨꯅ ꯃꯆꯤꯟ ꯃꯌꯥ ꯁꯦꯡꯗꯣꯛꯂꯤ꯫ ꯁꯣꯝꯗ ꯃꯥꯏꯉꯧꯕꯤ ꯀꯣꯂꯦꯖ ꯆꯠꯅꯕ ꯃꯐꯤ ꯃꯔꯣꯜ ꯂꯣꯏꯁꯤꯟꯕ ꯂꯣꯏꯔꯗꯨꯅ ꯗ꯭ꯔꯦꯁꯤꯡ ꯇꯦꯕꯜ ꯃꯃꯥꯡ ꯑꯗꯨꯗ ꯂꯦꯞꯇꯨꯅ ꯆꯣꯏꯖꯥꯏꯅꯔꯕꯤ ꯁꯝꯂꯥꯡ ꯑꯗꯨ ꯇꯅꯧꯂꯕꯤ ꯈꯨꯠꯁꯥꯁꯤꯡ ꯑꯗꯨꯅ ꯄꯥꯏꯗꯨꯅ ꯃꯤꯠꯀꯨꯞꯇ ꯌꯦꯡꯖꯔꯤ꯫ ꯑꯁꯨꯝ ꯑꯁꯨꯝ ꯌꯦꯡꯂꯝꯕꯗꯒꯤ ꯀꯔꯤ ꯋꯥꯈꯜꯕꯨ ꯂꯥꯛꯄꯅꯣ ꯈꯪꯗꯦ, ꯃꯁꯝ ꯑꯁꯥꯡꯕ ꯑꯗꯨ ꯍꯥꯏ ꯍꯥꯏꯗꯨꯅ ꯃꯆꯤꯟꯗ ꯅꯨꯡꯁꯤꯕ ꯁꯨꯔꯗ ꯂꯣꯏꯅꯅ ꯏꯁꯩ ꯑꯃꯁꯨ ꯉꯪꯂꯛꯏ꯫ ꯑꯩꯒꯤ ꯍꯥꯡꯂ ꯊꯃꯣꯏ ꯑꯇꯤꯌꯥꯗ ꯅꯪꯅ ꯅꯨꯃꯤꯠꯀꯨꯝ ꯉꯥꯟꯕꯤꯌꯨ, ꯂꯣꯏꯕ ꯅꯥꯏꯗ꯭ꯔ ꯑꯩꯒꯤ ꯅꯨꯡꯁꯤꯕꯅ ꯑꯣꯏꯔꯒꯦ ꯑꯩꯒꯤ ꯑꯔꯣꯏꯕ, ꯑꯩꯒꯤ ꯆꯣꯏꯖꯩꯅꯔꯝꯃꯨꯔ ꯁꯝꯂꯥꯡꯁꯦ ꯈꯣꯝꯖꯤꯟꯕꯤꯌꯨ ꯅꯪꯅ꯫ ꯑꯉꯥꯎꯕ ꯃꯥꯂꯪꯗ ꯁꯣꯛꯍꯟꯅꯤꯡꯗꯦꯅꯦ꯫ ꯑꯁꯨꯝꯅ ꯃꯤꯡꯁꯦꯜ ꯃꯃꯥꯡ ꯑꯗꯨꯗ ꯄꯣꯁ ꯇꯧꯔꯤꯉꯩ ꯇꯥꯟꯖꯥ ꯑꯗꯨꯗ ꯃꯃꯥ ꯃꯦꯝ ꯑꯗꯨ ꯆꯪꯁꯤꯜꯂꯛꯇꯨꯅ ꯃꯆꯥꯕꯨ ꯌꯦꯡꯗꯨꯅ ꯇꯞꯅ ꯍꯥꯏꯔꯛꯂꯝꯃꯤ꯫ ꯍꯩꯃꯥ, ꯑꯣꯟꯊꯣꯛꯄꯅꯤꯗ ꯑꯩꯗꯤ꯫ ꯁꯩꯇ ꯑꯣꯏꯕ꯫ ꯀꯩꯅꯣ ꯃꯤꯡꯁꯦꯜ ꯃꯃꯥꯡꯁꯤꯗ ꯅꯪꯅ ꯇꯧꯔꯤꯗꯨꯕꯣ? ꯏꯃꯥꯕꯨ ꯅꯣꯛꯀꯗꯕꯗ ꯉꯥꯏꯔꯦꯅꯦ ꯇꯧꯔꯤꯁꯦ꯫ ꯊꯦꯡꯗ꯭ꯔꯤꯕꯣ ꯅꯪꯕꯣ? ꯅꯃꯥꯟꯅꯕꯤ ꯁꯤꯂꯩꯃꯁꯨ ꯅꯪꯕꯨ ꯍꯧꯕ ꯂꯥꯛꯑꯅꯤ ꯍꯥꯏꯕ ꯋꯥꯅꯤ꯫ ꯃꯥꯏꯉꯧꯕꯤ ꯏꯀꯥꯏ ꯅꯨꯡꯁꯤ ꯌꯥꯅꯈꯤꯗꯨꯅ ꯈꯣꯟꯖꯦꯜ ꯇꯞꯂꯞꯅ, "ꯑꯥꯎ, ꯍꯣꯏ ꯏꯃꯥ, ꯊꯦꯡꯕꯨꯗꯤ ꯌꯥꯝꯅ ꯊꯦꯡꯗ꯭ꯔꯤ꯫ ꯑꯗꯣ ꯏꯃꯥ, ꯑꯩꯈꯣꯏꯒꯤ ꯆꯥꯛ ꯂꯣꯏꯈ꯭ꯔꯕꯣ? ꯀꯩ ꯏꯟꯁꯥꯡ ꯊꯣꯡꯂꯤꯅꯣ?" ꯃꯦꯝꯃ, ꯀꯥꯡꯁꯣꯏ ꯑꯃꯒꯅꯦ, ꯄꯥꯛꯅꯝ ꯑꯃꯒ ꯊꯣꯡꯂꯤ꯫ ꯍꯥꯏ, ꯅꯥꯄꯤ ꯁꯦꯠꯄ ꯂꯣꯏꯔꯗꯤꯅꯦ, ꯂꯥꯛꯑꯣ, ꯂꯥꯛꯑꯣ꯫ ꯏꯃꯥꯅ ꯆꯥꯛ ꯊꯥꯡꯗꯣꯛꯑꯝꯃꯒꯦꯀꯣ꯫ ꯍꯣꯏ ꯏꯃꯥ, ꯂꯣꯏꯔꯦ, ꯑꯩꯁꯨ ꯂꯥꯛꯑꯒꯦ꯫ ꯑꯁꯤ ꯍꯥꯏꯗꯨꯅ ꯃꯃꯥ ꯃꯦꯝ ꯑꯗꯨ ꯆꯥꯛꯈꯨꯝꯂꯣꯝꯗ ꯆꯪꯂꯛꯇꯨꯅ ꯃꯆꯥꯅ ꯆꯥꯅꯕ ꯆꯥꯛ ꯏꯁꯤꯡꯈꯩꯗꯨ ꯊꯥꯡꯗꯣꯛꯇꯨꯅ ꯗꯥꯏꯅꯤꯡ ꯇꯦꯕꯜ ꯑꯗꯨꯗ ꯐꯖꯅ ꯊꯝꯕꯤꯔꯤ꯫ ꯃꯥꯏꯉꯧꯕꯤꯁꯨ ꯆꯪꯂꯛꯇꯨꯅ ꯆꯤꯌꯔ ꯑꯃ ꯆꯤꯡꯊꯣꯛꯇꯨꯅ ꯐꯝꯂꯒ ꯆꯥꯛ ꯑꯗꯨ ꯀꯟꯅ ꯆꯥꯔꯤ꯫ ꯆꯥꯛ ꯆꯥꯔꯤꯉꯩ ꯇꯥꯟꯖꯥ ꯑꯗꯨꯗ ꯁꯤꯂꯩꯃꯁꯨ ꯃꯥꯏꯉꯧꯕꯤꯕꯨ ꯀꯧ ꯀꯧꯗꯨꯅ ꯆꯥꯛꯈꯨꯝꯗꯨꯗ ꯆꯪꯂꯛꯏ꯫ ꯃꯥꯏꯉꯧꯕꯤ, ꯍꯣ ꯃꯥꯏꯉꯧꯕꯤ! ꯏꯁ, ꯍꯧꯖꯤꯛ ꯐꯥꯎꯕ ꯂꯣꯏꯗ꯭ꯔꯤꯅꯦ ꯅꯪꯗꯤ? ꯏꯕꯦꯝꯃ ꯅꯪꯁꯨꯕ, ꯌꯥꯍꯦ꯫ ꯉꯔꯥꯡ ꯅꯠꯇ꯭ꯔꯣꯕ ꯉꯁꯤꯗꯒꯤꯗꯤ ꯈꯤꯇꯪ ꯉꯟꯅ ꯆꯠꯁꯤ, ꯑꯦꯛꯖꯥꯝꯁꯨ ꯀꯨꯏꯗ꯭ꯔꯦꯅ ꯍꯥꯏꯅꯔꯛꯈꯤꯕꯗꯣ? ꯑꯗꯨꯒ ꯇꯣꯉꯥꯟꯕ ꯕꯀꯦꯠ ꯑꯃꯗ ꯍꯥꯞꯆꯤꯟꯈ꯭ꯔꯕ ꯂꯩꯔꯥꯡꯅꯦ ꯇꯧꯔꯤꯁꯤꯗꯤ꯫ ꯍꯥꯏꯅꯈꯤꯕꯅ ꯑꯃ, ꯇꯧꯊꯣꯔꯛꯄꯅ ꯑꯃ꯫ ꯄꯦꯟꯖꯔꯕ ꯖꯥꯠꯅꯤꯍꯦ ꯑꯩꯗꯤ, ꯑꯋꯣꯏꯕ ꯅꯪꯁꯤꯗꯤ꯫ ꯃꯥꯏꯉꯧꯕꯤꯅ ꯑꯃꯨꯛ ꯈꯨꯝꯃꯛꯏ꯫ ꯏꯁ, ꯀꯔꯤ ꯐꯤꯂꯝꯒꯤ ꯗ꯭ꯔꯃꯥꯅꯣ ꯑꯗꯨꯗꯨꯅ ꯑꯃꯨꯛ? ꯃꯃꯥ ꯑꯇꯣꯝꯕꯤꯅ ꯅꯨꯄꯤ ꯑꯍꯜꯒꯤ ꯃꯆꯥꯗ ꯇꯊꯤ ꯇꯊꯤ ꯇꯧꯕ ꯗ꯭ꯔꯃꯥꯒ ꯌꯥꯝ ꯃꯥꯜꯂꯤꯀꯣ ꯅꯪꯒꯤꯗꯣ꯫ ꯐꯔꯦꯁꯦ, ꯑꯩꯁꯨ ꯂꯣꯏꯔꯦ, ꯆꯠꯁꯤ꯫ ꯑꯩꯁꯨ ꯐꯅ ꯉꯟꯅꯗꯤ ꯂꯣꯏꯁꯤꯟꯒꯦꯗꯤ ꯈꯟꯕꯅꯤ, ꯑꯗꯨꯗ ꯑꯩꯒꯤ ꯊꯕꯛ ꯃꯌꯥꯝꯁꯤꯅ ꯍꯦꯛꯇ ꯌꯥꯗꯕ, ꯑꯗꯨꯗ ꯍꯦꯛꯇ ꯊꯦꯡꯈꯤꯕꯅꯤꯃꯤ꯫ ꯑꯗꯣ ꯐꯔꯦꯁꯦ, ꯁꯤꯅ ꯇꯣꯉꯥꯟꯕ ꯑꯃꯗ ꯊꯝꯈ꯭ꯔꯁꯤ꯫ ꯆꯠꯁꯦ, ꯊꯦꯡꯈ꯭ꯔꯅꯤꯕ꯫ ꯑꯗꯒꯤ ꯑꯅꯤꯗꯨꯁꯨꯅꯦ, ꯀ꯭ꯂꯥꯁꯇꯒ ꯆꯪꯗꯈꯩ ꯁꯥꯔꯕ ꯀꯥꯂꯦꯟꯒꯤ ꯅꯨꯡꯁꯥ ꯃꯔꯛꯁꯤꯗꯅꯦ, ꯒꯦꯠꯇ ꯉꯥꯏꯔꯝꯗꯣꯏꯗꯣ ꯑꯩ ꯎꯔꯦ꯫ ꯑꯁꯤ ꯍꯥꯏꯗꯨꯅ ꯁꯤꯜꯂꯩꯃ ꯑꯃꯗꯤ ꯃꯥꯏꯉꯧꯕꯤ ꯃꯈꯣꯏ ꯑꯅꯤꯗꯨ ꯏꯃꯨꯡꯗꯒꯤ ꯅꯣꯛ ꯅꯣꯛꯇꯨꯅ ꯊꯣꯛꯃꯤꯟꯅꯔꯛꯏ꯫ ꯁꯨꯃꯥꯡꯗ ꯃꯃꯥ ꯃꯦꯝꯃ ꯂꯦꯞꯇꯨꯅ ꯂꯩꯔꯝꯂꯤ꯫ ꯃꯆꯥꯅꯨꯄꯤ ꯊꯣꯛꯂꯛꯄꯗꯨ ꯎꯕꯗ ꯅꯣꯛꯂꯤ ꯅꯣꯛꯂꯤ ꯇꯧꯅ, "ꯆꯣ ꯆꯣ, ꯐꯖ ꯐꯖꯅ ꯆꯠꯂꯨꯀꯣ, ꯂꯥꯡ ꯐꯥꯡꯒ ꯇꯧꯅꯨ ꯅꯈꯣꯏ꯫" ꯃꯥꯏꯉꯧꯕꯤꯅ, "ꯍꯣꯏ ꯏꯃꯥ, ꯑꯗꯣ ꯏꯃꯥ, ꯑꯩꯈꯣꯏ ꯄꯥꯕꯨꯡꯗꯤ?" ꯃꯃꯥ ꯃꯦꯝꯃ, "ꯊꯣꯡꯒꯥꯜꯗ ꯂꯩꯈꯤꯕꯅꯤ꯫ ꯀꯩ ꯍꯥꯏꯒꯦ? ꯀꯩ ꯍꯥꯏꯒꯦ ꯍꯥꯏꯕꯅꯣ ꯅꯪꯕꯣ?" ꯃꯥꯏꯉꯧꯕꯤꯅ, "ꯁꯨꯝ ꯍꯪꯕꯅꯤ, ꯎꯗꯕꯁꯤꯗ꯫" ꯁꯤꯜꯂꯩꯃ, "ꯑꯗꯨꯗꯤ ꯏꯃꯥ, ꯑꯩꯈꯣꯏ ꯑꯃꯨꯛ ꯆꯠꯂꯨꯈꯤꯒꯦ꯫" ꯑꯁꯤ ꯍꯥꯏꯗꯨꯅ ꯑꯅꯤꯗꯨ ꯀꯣꯂꯦꯖ ꯇꯝꯅ ꯆꯠꯈꯤꯔꯝꯃꯤ꯫ ꯁꯣꯝꯗ ꯋꯤꯜꯕꯔ ꯑꯃꯗꯤ ꯃꯃꯥꯟꯅꯕ ꯏꯔꯦꯜ ꯃꯈꯣꯏ ꯑꯅꯤꯗꯨ ꯀꯣꯂꯦꯖ ꯃꯅꯨꯡꯗ ꯆꯪꯗꯕꯤ ꯅꯨꯄꯤ ꯑꯅꯤꯗꯨ ꯂꯥꯛꯄ ꯀꯟꯅ ꯉꯥꯏꯔꯤ꯫ ꯁꯥꯈ꯭ꯔꯕ ꯅꯨꯡꯁꯥ ꯃꯔꯛ ꯑꯗꯨꯗ ꯂꯦꯞꯇꯨꯅ ꯋꯤꯜꯕꯔ ꯂꯦꯞꯄ ꯂꯦꯞꯅ ꯋꯥꯈꯜꯗꯁꯨ ꯈꯜꯂꯛꯑꯝꯃꯤ꯫ "ꯕꯦꯜꯁꯨ ꯇꯥꯗꯧꯔꯦ꯫ ꯍꯧꯖꯤꯛ ꯐꯥꯎꯕ ꯂꯥꯛꯇ꯭ꯔꯤꯁꯤꯅ ꯀꯩꯗꯧꯔꯖꯥꯠꯅꯣ? ꯅꯠꯇ꯭ꯔꯒ ꯂꯥꯛꯑꯔꯣꯏꯗ ꯖꯥꯠꯂ ꯃꯣꯏꯁꯤꯕꯣ?" ꯑꯁꯤ ꯈꯟꯗꯨꯅ ꯊꯋꯥꯏ ꯋꯥꯖꯅ ꯑꯌꯤꯡꯕ ꯑꯃꯗ ꯌꯦꯡꯗꯨꯅ ꯆꯞ ꯂꯦꯞꯇꯨꯅ ꯂꯩꯈ꯭ꯔꯦ꯫ ꯅꯨꯄꯤ ꯑꯅꯤꯗꯨꯁꯨ ꯊꯤꯟꯊꯕ ꯇꯧꯗ ꯋꯥꯔꯤ ꯁꯥꯟꯅ ꯁꯥꯟꯅꯗꯨꯅ ꯆꯪꯂꯛꯏ꯫ ꯋꯤꯜꯕꯤꯌꯔ ꯃꯤꯃꯥꯡꯗ ꯃꯃꯤ ꯁꯥꯃꯤ ꯃꯣꯡ ꯍꯥꯗ ꯂꯥꯛꯂꯤꯕꯤ ꯅꯨꯄꯤ ꯑꯗꯨ ꯎꯔꯛꯏ꯫ ꯃꯥꯒꯤ ꯊꯃꯣꯏꯒꯤ ꯅꯨꯡꯁꯤꯕꯤ, ꯊꯋꯥꯏꯒꯤ ꯅꯃꯕꯦꯝꯃ ꯑꯗꯨ ꯂꯥꯛꯄ ꯎꯕꯗ ꯍꯧꯖꯤꯛꯇ ꯋꯥꯈꯜ ꯑꯗꯨ ꯈꯖꯤꯛ ꯌꯥꯡꯊꯣꯔꯛꯇꯨꯅ ꯁꯣꯔ ꯃꯄꯤ ꯑꯃ ꯍꯣꯟꯗꯣꯔꯛꯇꯨꯅ ꯃꯥꯏꯊꯣꯡ ꯃꯀꯥ ꯂꯥꯝꯅ ꯃꯣꯃꯣꯟ ꯅꯣꯛꯆꯔꯛꯏ꯫ ꯃꯥꯗ ꯅꯠꯇꯦ, ꯑꯃꯗꯨꯁꯨꯅꯤ꯫ ꯏꯔꯦꯜꯒꯤꯁꯨ ꯊꯃꯣꯏꯅ ꯅꯨꯡꯁꯤꯖꯕꯤ, ꯄꯨꯛꯅꯤꯡꯅ ꯈꯣꯏꯗꯥꯖꯕꯤ ꯑꯗꯨ ꯎꯕꯗ ꯈꯖꯤꯛ ꯁꯥꯎꯁꯤꯟꯅꯗꯨꯅ ꯅꯪꯍꯧꯔꯔꯣꯏ ꯃꯇꯥꯒꯨꯝ ꯏꯁꯧ ꯃꯆꯥ ꯑꯃ ꯂꯥꯡꯂꯗꯨꯅ ꯍꯥꯏꯔꯛꯏ꯫ "ꯅꯥꯗꯦ, ꯈꯤꯇꯪ ꯉꯟꯅ ꯂꯥꯛꯄ ꯌꯥꯗ꯭ꯔꯣ? ꯅꯌꯨꯝꯗꯨꯗ ꯀꯩꯗꯧꯔ ꯂꯩꯒꯦꯕ ꯅꯪꯕꯣ? ꯑꯣꯐꯤꯁꯀꯤ ꯊꯕꯛꯀ ꯑꯆꯤꯟꯕꯒ ꯂꯩꯕ꯭ꯔꯣꯕ? ꯎꯗ꯭ꯔꯣ? ꯀ꯭ꯂꯥꯁꯇꯒ ꯆꯪꯗꯈꯩ ꯑꯁꯨꯛ ꯁꯥꯔꯕ ꯀꯥꯂꯦꯟꯒꯤ ꯅꯨꯡꯁꯥ ꯃꯔꯛ ꯑꯁꯤꯗ ꯉꯥꯀ꯭ꯔꯤ ꯆꯧ ꯑꯌꯥꯏꯕ ꯁꯥꯗꯨꯅ ꯌꯥꯏꯔꯒ ꯅꯪꯕꯨ ꯉꯥꯏꯔꯤꯁꯦ꯫ ꯑꯩꯅꯗꯤ ꯅꯪ ꯅꯨꯡꯁꯤꯔꯨꯕ ꯀꯧꯕꯅꯤꯅ ꯁꯥꯔꯁꯨ ꯁꯥꯅ ꯅꯪꯕꯨ ꯉꯥꯏꯔꯦ꯫ ꯑꯗꯨꯒ ꯅꯪꯅ ꯊꯧꯋꯥ ꯁꯥꯗꯈꯩ꯫ ꯀꯩꯅꯣꯕ ꯅꯪꯅ ꯇꯧꯔꯤꯁꯦ? ꯍꯥ? ꯉꯁꯤ ꯑꯩ ꯁꯥꯎꯔꯛꯇꯅ ꯑꯦꯛꯖꯥꯝꯒ ꯊꯥꯗ꯭ꯔꯤꯉꯩꯗ ꯄꯥꯈꯪ ꯐꯝꯃꯣꯏꯗꯕꯅꯤꯀꯣ꯫ ꯉꯝꯃꯣꯏꯅꯤ ꯀꯥꯏꯗꯤ ꯅꯤꯡꯒꯅꯨꯀꯣ꯫ ꯍꯧꯖꯤꯛꯃꯛ ꯆꯦꯜꯂꯨꯔꯅ꯫" ꯑꯁꯥꯎꯕꯒꯤ ꯁꯛꯇꯝ ꯑꯣꯟꯗꯨꯅ ꯁꯥꯎꯖꯤꯟꯅꯔꯤꯕꯅꯤ ꯅꯨꯄꯥ ꯃꯗꯨ꯫ ꯑꯣꯏꯅꯖꯔꯤꯕꯅꯤ ꯃꯥꯒꯤ ꯅꯨꯡꯁꯤꯕꯤꯗꯨꯗ꯫ ꯁꯤꯂꯩꯃꯒ ꯋꯤꯜꯕꯔꯒꯁꯨ ꯈꯖꯤꯛ ꯅꯛꯁꯤꯟꯅꯗꯨꯅ ꯂꯦꯞꯂꯤ ꯋꯤꯜꯕꯔ ꯇꯞꯅ꯫ ꯉꯁꯤꯗꯤ ꯀꯔꯤ ꯃꯊꯦꯜ ꯆꯥꯔꯛꯂꯕ? ꯊꯦꯡꯉꯛꯏꯁꯤꯅ ꯀꯔꯤꯒꯤ? ꯉꯥ ꯆꯥꯔꯛꯑꯦ꯫ ꯑꯁꯤ ꯉꯥꯏꯕꯗ ꯊꯦꯡꯈ꯭ꯔꯤꯅꯦ꯫ ꯗꯥ ꯋꯤꯜꯕꯔꯗꯤ ꯀꯩ ꯃꯊꯦꯜ ꯆꯥꯔꯛꯀꯦ? ꯋꯤꯜꯕꯔ ꯁꯤꯂꯃꯩꯒꯤ ꯗꯥ ꯋꯤꯜꯕꯔ ꯍꯥꯏꯕꯗꯨꯗ ꯕꯤꯠ ꯈꯪꯇꯦꯛ ꯇꯦꯛꯈ꯭ꯔꯦ꯫ ꯃꯈꯨꯠ ꯑꯅꯤꯗꯨ ꯄꯣꯀꯦꯠꯇꯨꯗ ꯍꯨꯝꯖꯤꯟꯗꯨꯅ ꯁꯣꯔ ꯁꯥꯡꯅ ꯍꯣꯟꯗꯣꯛꯇꯨꯅ ꯋꯥ ꯃꯈꯥ ꯇꯥꯔꯛꯏ꯫ ꯌꯦꯟ ꯊꯣꯡꯕ ꯑꯃꯒ ꯑꯆꯝꯕ ꯑꯃꯒ ꯆꯥꯔꯤ꯫ ꯑꯗꯣ ꯑꯩꯉꯣꯟꯗ ꯗꯥ ꯋꯤꯜꯕꯔ ꯀꯧꯕꯗꯣ ꯉꯁꯤꯗꯒꯤ ꯀꯧꯔꯣꯅꯨ꯫ ꯑꯩꯅ ꯅꯉꯣꯟꯗ ꯗꯥ ꯋꯤꯜꯕꯔ ꯀꯧꯕꯒꯤ ꯑꯌꯥꯕꯗꯣ ꯉꯁꯤꯗꯒꯤ ꯄꯤꯗ꯭ꯔꯕꯅꯤ꯫ ꯁꯤꯂꯩꯃꯥ ꯉꯛꯆꯥꯟꯅꯅ ꯃꯃꯤꯠ ꯃꯅꯥ ꯏꯊꯛ ꯊꯛꯀꯠꯅ ꯍꯪꯂꯛꯏ꯫ ꯀꯩꯒꯤꯅꯣ ꯍꯥꯏꯁꯦ? ꯋꯤꯜꯕꯔꯅ, ꯁꯨꯝ ꯅꯪꯅ ꯑꯩꯉꯣꯟꯗ ꯗꯥ ꯋꯤꯜꯕꯔ ꯍꯥꯏꯅ ꯀꯧꯕꯗꯣ ꯑꯩꯉꯣꯟꯗ ꯌꯥꯝ ꯅꯨꯡꯉꯥꯏꯖꯗꯕ꯫ ꯑꯗꯨꯅ ꯉꯁꯤꯗꯒꯤ ꯗꯥꯆꯧ ꯍꯥꯏꯅ ꯑꯗꯨꯝ ꯀꯧꯔꯛꯑꯣꯕ꯫ ꯁꯦ, ꯑꯝꯇ ꯀꯦꯔꯒ ꯑꯩꯒꯤ ꯅꯥꯀꯣꯡ ꯑꯁꯤꯗ ꯅꯪꯒꯤ ꯇꯉꯥꯡꯂ ꯆꯤꯝꯕꯥꯜꯗꯨꯅ ꯅꯥꯁꯣꯟ ꯄꯤꯛꯅ ꯀꯧꯔꯛꯑꯣꯕ꯫ ꯁꯦꯕ, ꯗꯥꯆꯧ ꯌꯥꯝ ꯇꯥꯅꯤꯡꯉꯦꯕ꯫ ꯁꯤꯂꯩꯃ ꯅꯣꯛꯅꯤꯡꯂꯤ, ꯑꯗꯨꯕꯨ ꯅꯣꯛꯄ ꯌꯥꯗꯕ ꯃꯇꯥꯡ ꯍꯥꯏꯕꯗꯨ ꯑꯣꯏꯔꯤ꯫ ꯑꯗꯨꯅ ꯃꯥꯁꯨ ꯋꯤꯜꯕꯔꯒꯤ ꯅꯥꯞꯄꯗꯨꯗ ꯃꯉꯛ ꯑꯗꯨ ꯈꯖꯤꯛ ꯂꯨꯛꯁꯤꯟꯗꯨꯅ, ꯃꯔꯩ ꯑꯗꯨ ꯈꯖꯤꯛ ꯀꯣꯟꯊꯗꯨꯅ ꯈꯔ ꯀꯦꯔꯞ ꯇꯧꯅ ꯍꯥꯏꯔꯛꯏ, "ꯗꯥꯆꯧ꯫" ꯋꯤꯜꯕꯔ ꯊꯃꯣꯏꯗ ꯍꯥꯏꯐꯝ ꯈꯪꯗꯕ ꯏꯍꯨꯜ ꯑꯃ ꯐꯥꯖꯤꯟꯗꯨꯅ ꯊꯝꯈ꯭ꯔꯤ꯫ ꯃꯤꯠꯁꯅꯥ ꯑꯅꯤꯗꯨꯅ ꯃꯤꯠꯀꯨꯞꯇ ꯌꯦꯡꯅꯤꯡꯕ ꯍꯥꯏꯕꯗꯨ ꯑꯣꯏꯔꯤ꯫ ꯑꯗꯨꯅ ꯅꯣꯛꯃꯤ ꯅꯣꯛꯃꯤ ꯇꯧꯅ ꯈꯨꯝꯃꯛꯏ, "ꯍꯥꯎ, ꯇꯥꯏꯌꯦ꯫ ꯊꯣꯏ, ꯅꯪꯒꯤ ꯀꯣꯏꯊꯨꯝꯂ ꯋꯥꯍꯩꯁꯤꯅ ꯑꯩꯒꯤ ꯅꯥꯞꯄꯗ ꯗꯥꯆꯧ ꯀꯥꯏꯅ ꯀꯧꯔꯛꯄꯁꯤꯗꯤ ꯃꯤꯠꯃꯥꯡꯗ ꯂꯦꯡꯗꯅ ꯊꯝꯗꯨꯅ ꯍꯟꯖꯤꯟ ꯍꯟꯖꯤꯟ ꯀꯧꯍꯟꯅꯤꯡꯉꯤ ꯅꯪꯒꯤ ꯇꯅꯤꯛꯂꯕ ꯈꯣꯟꯖꯦꯜꯗꯨꯅ꯫" ꯋꯤꯜꯕꯔꯒꯤ ꯋꯥꯍꯩ ꯑꯗꯨꯗ ꯏꯀꯥꯏꯊꯤꯕꯤ ꯅꯨꯖꯥ ꯑꯗꯨ ꯃꯃꯥꯏ ꯑꯗꯨ ꯐꯠ ꯂꯩꯊꯣꯔꯛꯇꯨꯅ ꯐꯥꯖꯤꯟꯖꯩ ꯊꯃꯣꯏꯗ ꯐꯥꯎꯔꯛꯂꯤꯕ ꯏꯍꯨꯜ ꯑꯗꯨ꯫ ꯅꯥꯀꯟꯗꯅ ꯃꯥꯒꯤ ꯗꯥ ꯏꯔꯦꯜꯕꯨ ꯌꯥꯝꯅ ꯁꯥꯎꯔꯝꯃꯅꯤ ꯈꯟꯅ ꯊꯦꯝꯖꯤꯟꯕꯤꯔꯛꯏ꯫ "ꯑꯁ, ꯁꯥꯎꯔꯅꯨꯕ, ꯗꯥ ꯏꯔꯦꯜ, ꯑꯩꯁꯨ ꯊꯨꯅ ꯂꯥꯛꯀꯦ ꯇꯧꯕꯅꯦꯕ, ꯑꯗꯨꯗ ꯊꯦꯡꯗꯣꯛꯈ꯭ꯔꯦ ꯉꯁꯤꯗꯤ꯫ ꯑꯗꯣ ꯅꯪꯅ ꯄꯥꯈꯪꯐꯝ ꯍꯥꯏꯗꯣꯛꯄ ꯀꯥꯏꯅ ꯅꯆꯤꯟꯗꯒꯤ ꯊꯣꯛꯂꯛꯂꯤꯗꯣ, ꯃꯇꯨꯡꯗꯗꯤ ꯑꯗꯨꯃꯥꯏꯅ ꯍꯥꯏꯅꯨꯀꯣ꯫ ꯄꯥꯈꯪ ꯂꯩꯁꯥꯕꯤ ꯄꯨꯟꯁꯤ ꯀꯥꯏꯁꯦ ꯍꯦꯛꯇ ꯐꯪꯕ ꯅꯠꯇꯦꯕ꯫ ꯑꯗꯨꯅ ꯄꯥꯈꯪ ꯂꯩꯁꯥꯕꯤ ꯀꯨꯏꯅ ꯑꯣꯏꯈꯤꯁꯦꯕꯀꯣ꯫ ꯈꯪꯗꯕꯗꯤ ꯅꯠꯇꯦ, ꯅꯨꯄꯤ ꯃꯥꯒꯤ ꯊꯃꯣꯏꯗꯨꯅ ꯅꯨꯄꯥ ꯃꯥꯒꯤ ꯊꯃꯣꯏꯗ ꯀꯦꯅꯖꯔꯤꯕ ꯋꯥꯈꯜ ꯆꯨꯝꯃꯤ꯫ ꯀꯔꯝꯅꯗꯤ ꯈꯟꯒꯅꯤ? ꯃꯤ ꯑꯃꯅ ꯃꯤ ꯑꯃꯒꯤ ꯊꯃꯣꯏꯗ ꯀꯔꯤ ꯈꯜꯂꯤ ꯍꯥꯏꯕꯗꯤ ꯃꯁꯥ ꯃꯊꯟꯇꯅ ꯈꯪꯕꯅꯤ꯫ ꯏꯔꯤꯜ ꯔꯥꯁꯤ ꯂꯩꯕ ꯃꯤꯅꯣꯛ ꯑꯃ ꯅꯣꯛꯇꯨꯅ ꯇꯞꯅ ꯍꯥꯏꯔꯛꯏ, "ꯃꯆꯥ, ꯑꯩ ꯁꯥꯎꯗꯦ꯫ ꯀꯩꯒꯤ ꯑꯩꯅ ꯁꯥꯎꯗꯣꯏꯅꯣ? ꯑꯩꯒꯤ ꯑꯁꯨꯛ ꯅꯨꯡꯁꯤꯈ꯭ꯔꯕꯤ ꯅꯪꯉꯣꯟꯗ ꯗꯥ ꯏꯔꯦꯜꯅ ꯀꯩꯒꯤ ꯁꯥꯎꯗꯣꯏꯅꯣꯕ? ꯑꯩ ꯁꯥꯎꯗꯦꯀꯣ꯫" ꯃꯥꯏꯉꯧꯕꯤꯅ, "ꯑꯦ, ꯁꯥꯎꯗ꯭ꯔꯒ ꯀꯩꯒꯤ ꯍꯦꯛ ꯂꯥꯛꯄꯒ ꯏꯁꯧ ꯂꯥꯡꯉꯤꯕ?" ꯏꯔꯦꯜ, "ꯁꯥꯎꯗꯦ꯫ ꯑꯩꯒꯤꯁꯦ ꯅꯪꯉꯣꯟꯗ ꯑꯣꯏꯅꯖꯔꯤꯅꯤ, ꯈꯪꯂꯕꯣ? ꯑꯁꯤꯇꯅꯁꯨ ꯅꯠꯇꯦ, ꯁꯥꯎꯕꯒꯤ ꯁꯛꯇꯝ ꯑꯣꯟꯗꯨꯅ ꯅꯪꯒꯤ ꯊꯃꯣꯏꯒꯤ ꯆꯥꯡꯌꯦꯡ ꯑꯃꯁꯨ ꯅꯪꯒꯤ ꯗꯥ ꯏꯔꯦꯜꯅ ꯅꯪꯕꯨ ꯅꯨꯡꯁꯤꯕꯒꯤ ꯃꯆꯥꯅ ꯑꯩꯕꯨ ꯀꯌꯥꯝ ꯅꯨꯡꯁꯤꯒꯦ ꯍꯥꯏꯕꯗꯣ ꯑꯩꯅ ꯌꯦꯡꯊꯣꯛꯄꯅꯤ꯫" "ꯑꯦꯍꯦ, ꯑꯩꯗꯤ ꯑꯁꯦꯡꯀꯤ ꯁꯥꯎꯔꯕꯣꯏ ꯈꯜꯂꯨꯔꯦ꯫ ꯑꯗꯨꯒ ꯃꯁꯤꯗꯤ, ꯋꯤꯜꯕꯤꯌꯔ, ꯁꯤꯂꯩꯃꯥ, ꯗꯥ ꯏꯔꯦꯜ, ꯚꯦꯟꯁꯨ ꯇꯥꯗꯣꯔꯤ, ꯃꯤꯅꯤꯠ ꯈꯛꯇ ꯉꯥꯏꯔꯦ꯫ ꯆꯪꯉꯁꯤꯗꯅ꯫" ꯑꯁꯤ ꯍꯥꯏꯅꯗꯨꯅ ꯃꯈꯣꯏ ꯃꯔꯤ ꯑꯗꯨ ꯀ꯭ꯂꯥꯁꯇ ꯆꯪꯂꯛꯇꯨꯅ ꯍꯥꯟꯅꯒꯨꯝ ꯃꯁꯥ ꯃꯁꯥꯒꯤ ꯕꯦꯟꯆꯇꯨꯗ ꯇꯨꯃꯤꯟ ꯇꯨꯃꯤꯟ ꯆꯪꯗꯨꯅ ꯐꯝꯅꯈ꯭ꯔꯦ꯫ ꯑꯣꯖꯥꯁꯨ ꯆꯪꯂꯛꯇꯨꯅ ꯀ꯭ꯂꯥꯁ ꯑꯗꯨ ꯆꯠꯊꯔꯤ꯫ ꯀꯣꯏꯁꯟ ꯑꯟꯁꯔ ꯈꯔ ꯑꯗꯨ ꯋꯥꯏꯠ ꯕꯣꯔꯗ ꯑꯗꯨꯗ ꯏꯊꯣꯛꯄ ꯂꯣꯏꯔꯗꯨꯅ ꯑꯣꯖꯥ ꯑꯗꯨꯅ ꯁꯥꯇ꯭ꯔ ꯁꯥꯇ꯭ꯔꯁꯤꯡ ꯑꯗꯨꯗ ꯍꯥꯏꯔꯛꯑꯝꯃꯤ, "ꯁꯥꯇ꯭ꯔ ꯁꯥꯇ꯭ꯔꯁꯤꯡ, ꯅꯈꯣꯏ ꯃꯌꯥꯝꯗ ꯑꯣꯖꯥ ꯉꯁꯤꯗꯤ ꯇꯦꯟꯇꯛꯄ ꯋꯥꯐꯝ ꯈꯔ ꯊꯝꯖꯒꯦ꯫ ꯍꯟꯗꯛ ꯑꯩꯈꯣꯏꯒꯤ ꯀꯣꯂꯦꯖ ꯑꯁꯤꯒꯤ ꯑꯦꯛꯖꯥꯝꯁꯦ ꯗꯦꯠ 5ꯇ ꯇꯥꯔꯕꯅꯤꯅ ꯅꯈꯣꯏ ꯑꯌꯥꯝꯕ ꯃꯥꯏ ꯄꯥꯛꯅꯕ ꯅꯈꯣꯏꯒꯤ ꯑꯉꯝ ꯑꯉꯝꯕꯤ ꯊꯥꯛꯇ ꯍꯣꯠꯅꯁꯤꯀꯣ꯫ ꯀ꯭ꯂꯥꯁꯁꯤꯗ ꯊꯧꯁꯥꯗꯕ ꯃꯤꯑꯣꯏ ꯈꯔꯁꯨ ꯌꯥꯎꯔꯤ꯫ ꯃꯤꯡ ꯑꯣꯏꯅꯗꯤ ꯑꯣꯖꯥꯅ ꯄꯟꯖꯔꯔꯣꯏ꯫ ꯑꯣꯖꯥ ꯑꯩꯈꯣꯏꯅ ꯈꯅꯥꯎ ꯀꯪꯈꯩ ꯇꯥꯛꯇꯅ ꯇꯧꯔꯤ꯫ ꯅꯈꯣꯏꯅ ꯊꯧꯁꯥꯗꯕ ꯃꯥꯏ ꯃꯥꯏ ꯑꯣꯟꯁꯤꯟꯅꯗꯨꯅ ꯋꯥꯔꯤ ꯁꯥꯗꯣꯛꯇꯨꯅ ꯑꯔꯦꯝꯕꯗ ꯃꯇꯝ ꯀꯌꯥ ꯑꯃ ꯃꯥꯡꯍꯟꯗꯨꯅ ꯂꯩꯔꯤ꯫ ꯃꯗꯨ ꯇꯧꯅꯨ꯫ ꯀꯣꯂꯦꯖ ꯂꯥꯏꯐ ꯍꯥꯏꯗꯣ ꯂꯣꯏꯁꯤꯜꯂꯛꯀꯗꯧꯔꯕꯅꯤ꯫ ꯅꯈꯣꯏꯅ ꯑꯐꯕ ꯁꯥꯇ꯭ꯔ ꯑꯃꯗꯤ ꯁꯥꯇ꯭ꯔꯤ ꯑꯣꯏꯈꯤꯕ ꯍꯥꯏꯕꯁꯦ ꯑꯩꯈꯣꯏꯒꯤꯁꯨ ꯑꯆꯧꯕ ꯃꯇꯤꯛ ꯆꯥꯕ ꯒꯨꯟ ꯑꯃꯅꯤ꯫ ꯑꯣꯖꯥ ꯑꯩꯈꯣꯏꯒꯤꯁꯨ ꯌꯥꯝ ꯆꯥꯎꯊꯣꯛꯆꯅꯤꯡꯉꯥꯏꯅꯤ꯫ ꯑꯗꯨꯅ ꯅꯈꯣꯏ ꯀꯟꯅ ꯀꯟꯅ ꯍꯣꯠꯅꯧꯀꯣ꯫ ꯐꯔꯦ ꯐꯔꯦ, ꯉꯁꯤꯒꯤꯗꯤ ꯃꯇꯥꯡ ꯑꯁꯤꯗ ꯂꯣꯏꯁꯤꯜꯂꯁꯤ꯫ ꯑꯩꯅ ꯍꯧꯖꯤꯛ ꯄꯤꯊꯔꯤꯕ ꯀꯣꯏꯁꯟ ꯑꯟꯁꯥꯔꯁꯤꯡꯁꯦ ꯂꯣꯏꯅ ꯁꯤꯟꯖꯤꯜꯂꯨ꯫" ꯁꯥꯇ꯭ꯔ ꯁꯥꯇ꯭ꯔꯁꯤꯡ ꯑꯗꯨ ꯈꯣꯟꯖꯦꯜ ꯍꯧꯅ, "ꯍꯣꯏ ꯁꯥꯔ꯫" ꯑꯁꯤ ꯍꯥꯏꯗꯨꯅ ꯋꯥꯏꯠ ꯕꯣꯔꯗ ꯑꯗꯨꯗ ꯏꯊꯣꯛꯂꯤꯕꯁꯤꯡ ꯑꯗꯨ ꯃꯥꯒꯤ ꯃꯥꯒꯤ ꯁꯤꯟꯅꯔꯤ꯫ ꯕ꯭ꯔꯦꯛꯀꯤ ꯃꯇꯝꯁꯨ ꯑꯣꯏꯔꯛꯂꯤ꯫ ꯀꯦꯟꯇꯤꯟꯗ ꯆꯪꯕꯅ ꯆꯪꯅꯈ꯭ꯔꯦ꯫ ꯆꯪꯗꯕꯈꯩꯗꯨꯅ ꯀ꯭ꯂꯥꯁꯇ ꯐꯝꯗꯨꯅ ꯋꯥꯔꯤ ꯋꯥꯇꯥꯏ ꯇꯧꯔꯤ꯫ ꯏꯔꯦꯜꯒ ꯃꯥꯏꯉꯧꯕꯤꯒꯁꯨ ꯕꯦꯟꯁꯇꯨꯗ ꯐꯝꯃꯤꯟꯅꯗꯨꯅ ꯋꯥꯔꯤ ꯁꯥꯟꯅꯔꯤ꯫ ꯋꯤꯜꯕꯤꯌꯔꯒ ꯁꯤꯂꯩꯃꯒꯁꯨ ꯃꯥꯏ ꯃꯥꯏ ꯑꯣꯟꯁꯤꯟꯅꯗꯨꯅ ꯋꯥꯔꯤ ꯇꯧꯔꯤ꯫ ꯋꯤꯜꯕꯤꯌꯔ ꯁꯤꯂꯩꯃꯗ ꯅꯨꯡꯁꯤꯅ ꯌꯦꯡꯗꯨꯅ ꯍꯥꯏꯔꯛꯂꯝꯃꯤ, "ꯑꯗꯣ ꯊꯣꯏ, ꯑꯩ ꯉꯁꯤꯗꯤ ꯅꯪꯉꯣꯟꯗ ꯀꯩꯅꯣꯝꯇ ꯍꯪꯒꯦꯅ꯫" ꯁꯤꯂꯩꯃ, "ꯀꯩ ꯍꯥꯏꯒꯦ? ꯍꯥꯏꯌꯣ ꯗꯥꯆꯧ, ꯍꯦꯛꯇ ꯍꯪꯉꯣꯕ꯫" ꯋꯤꯜꯕꯤꯌꯔ ꯃꯈꯨꯠ ꯑꯅꯤꯗꯨ ꯄꯨꯟꯗꯨꯅ ꯃꯈꯣꯡ ꯀꯥꯔꯟ ꯆꯟꯗꯨꯅ ꯍꯥꯏꯔꯛꯂꯝꯃꯤ, "ꯑꯩ ꯅꯠꯇꯕ ꯑꯩꯉꯣꯟꯗꯒꯤ ꯍꯦꯟꯕ ꯀꯅꯥꯝꯇ ꯊꯦꯡꯅꯗ꯭ꯔꯣ ꯅꯪꯕꯣ?" ꯁꯤꯂꯩꯃ ꯋꯤꯜꯕꯤꯌꯔꯒꯤ ꯋꯥꯍꯪꯗꯨꯗ ꯅꯣꯛꯐꯦꯠ ꯇꯧꯅ ꯈꯨꯝꯂꯛꯑꯝꯃꯤ, "ꯊꯦꯡꯅꯕꯗꯤ ꯃꯌꯥꯝ ꯊꯦꯡꯅꯩ, ꯅꯨꯡꯁꯤꯕꯗꯤ ꯑꯃꯈꯛꯇꯅꯤ꯫ ꯅꯨꯡꯁꯤꯕꯗꯤ ꯃꯌꯥꯝ ꯅꯨꯡꯁꯤꯅꯩ꯫ ꯑꯩꯅ ꯗꯥꯆꯧꯕꯨ ꯅꯨꯡꯁꯤꯕꯗꯤ ꯀꯅꯥꯝꯇꯒꯤ ꯃꯅꯥꯛꯇ ꯅꯪꯒꯨꯝꯕ ꯂꯩꯇꯦ꯫ ꯑꯩ ꯅꯪꯕꯨ ꯅꯨꯡꯁꯤꯗꯕ ꯉꯝꯗꯦ, ꯅꯤꯡꯁꯤꯡꯗꯕꯁꯨ ꯉꯝꯃꯣꯏ꯫ ꯑꯩꯒꯤꯅꯦ, ꯅꯪꯗꯤ ꯑꯩꯒꯤꯅꯦ꯫ ꯄꯨꯟꯁꯤ ꯆꯨꯞꯄ ꯅꯪꯕꯨ ꯅꯨꯡꯁꯤꯒꯅꯤ꯫ ꯁꯤꯔꯝꯗꯥꯏ ꯃꯤꯀꯨꯞꯇꯨ ꯐꯥꯎꯕ ꯗꯥꯆꯧꯕꯒꯤ ꯃꯤꯡꯂꯦꯟꯗꯨꯗꯕꯨ ꯁꯣꯟꯗꯨꯅ ꯊꯋꯥꯏ ꯑꯁꯦ ꯆꯠꯈꯤꯁꯅꯨ꯫" ꯆꯥꯡꯌꯦꯡꯅꯤ ꯆꯥꯡꯌꯦꯡ, ꯅꯨꯡꯁꯤ ꯆꯥꯡꯌꯦꯡꯅꯤ ꯅꯨꯄꯥ ꯃꯥꯅ ꯇꯧꯔꯤꯕꯗꯨ꯫ ꯋꯤꯜꯕꯤꯌꯔ ꯊꯃꯣꯏ ꯄꯦꯟꯖꯕ ꯍꯦꯟꯃꯟꯈꯤꯕꯅ ꯃꯥꯒꯤ ꯊꯋꯥꯏꯒꯤ ꯃꯕꯦꯝꯃ, ꯊꯃꯣꯏꯒꯤ ꯅꯨꯡꯁꯤꯕꯤꯗꯨ ꯃꯥꯒꯤꯇꯒꯤ ꯑꯣꯏꯅꯤꯡꯂꯛꯂꯤ꯫ ꯍꯣꯜꯂꯤꯕ ꯁꯣꯔ ꯑꯗꯨ ꯀꯔꯝꯕ ꯁꯣꯔꯅꯣ ꯍꯥꯏꯅ ꯐꯥꯎ ꯈꯜꯂꯛꯏ ꯅꯨꯄꯥ ꯃꯥꯒꯤ ꯋꯥꯈꯜꯅ꯫ ꯋꯤꯜꯕꯤꯌꯔ ꯃꯥꯒꯤ ꯅꯨꯡꯁꯤꯕꯤꯗꯨ ꯃꯃꯤꯠ ꯀꯨꯞꯇ ꯌꯥꯝ ꯅꯨꯡꯁꯤꯅ ꯌꯦꯡꯖꯔꯤ꯫ ꯁꯤꯂꯩꯃ ꯉꯛꯆꯥꯟꯅꯅ, "ꯑꯦ, ꯗꯥꯆꯧꯕ, ꯀꯩꯗꯧꯔꯒꯦ? ꯆꯥꯗꯧꯒꯤ ꯑꯗꯨ ꯃꯨꯟꯅ ꯌꯦꯡꯂꯤꯗꯤ?" ꯋꯤꯜꯕꯤꯌꯔ, "ꯑꯩꯒꯤ ꯊꯣꯏꯁꯦ ꯉꯁꯤꯗꯤ ꯌꯥꯝ ꯍꯦꯟꯅ ꯅꯨꯡꯁꯤꯔꯛꯄ ꯑꯗꯨꯒꯤꯅꯤ꯫" ꯁꯤꯂꯩꯃ, ꯑꯦ, ꯅꯍꯥꯟꯈꯩꯗꯤ ꯅꯨꯡꯁꯤꯗ꯭ꯔꯣ ꯍꯥꯏꯁꯦ? ꯋꯤꯜꯕꯤꯌꯔ꯫ ꯑꯩꯒꯤ ꯅꯨꯡꯁꯤꯕꯤꯕꯨ ꯀꯩꯒꯤ ꯅꯨꯡꯁꯤꯗꯅꯤ? ꯅꯨꯡꯁꯤ꯫ ꯅꯪꯁꯦ ꯌꯥꯝ ꯅꯨꯡꯁꯤ꯫ ꯑꯗꯨꯕꯨ ꯉꯁꯤꯅ ꯑꯃꯨꯛ ꯍꯦꯟꯅ ꯃꯒꯨꯟ ꯂꯩꯅ ꯅꯨꯡꯁꯤꯕ꯫ ꯑꯗꯨꯕꯨ ꯊꯣꯏ, ꯅꯪ ꯑꯩꯕꯨ ꯊꯥꯗꯣꯛꯄꯤꯒꯅꯨꯀꯣ꯫ ꯑꯩꯁꯨ ꯅꯪꯕꯨ ꯃꯤꯀꯨꯞ ꯑꯃꯐꯥꯎ ꯊꯥꯗꯣꯛꯑꯣꯏ꯫ ꯁꯦ, ꯑꯩꯒꯤ ꯊꯃꯣꯏꯁꯦ ꯄꯥꯏꯗꯨꯅ ꯌꯦꯡꯉꯨ, ꯑꯗꯨꯒ ꯑꯩꯒꯤ ꯃꯤꯍꯨꯜꯁꯦ ꯐꯥꯎꯕ꯭ꯔꯥ? ꯑꯁꯤ ꯍꯥꯏꯗꯨꯅ ꯁꯤꯂꯩꯃꯒꯤ ꯇꯅꯧꯕꯤ ꯈꯨꯗꯥꯡ ꯑꯗꯨ ꯄꯥꯏꯗꯨꯅ ꯃꯥꯒꯤ ꯊꯕꯥꯛ ꯃꯄꯥ ꯑꯗꯨꯗ ꯊꯝꯂꯤ꯫ ꯁꯤꯂꯩꯃ ꯀꯔꯤꯅꯣ ꯈꯟꯅ ꯍꯪꯂꯛꯏ꯫ ꯅꯪꯒꯤ ꯃꯤꯍꯨꯜꯁꯦ ꯑꯁꯤ ꯀꯩꯗꯧꯔꯒꯦ? ꯑꯩꯅ ꯁꯤꯗ꯭ꯔꯤꯐꯥꯎ ꯊꯃꯣꯏꯗ ꯆꯨꯡꯗꯨꯅ ꯑꯗꯨꯃꯛ ꯂꯩꯔꯒꯗꯕ ꯃꯤꯍꯨꯜꯁꯦ ꯅꯪꯒꯤ ꯈꯣꯡꯊꯥꯡꯒꯤ ꯃꯈꯣꯜꯅꯦ, ꯑꯕꯦꯝꯃ꯫ ꯋꯥꯍꯩꯗꯨ ꯇꯥꯕꯗ ꯅꯨꯄꯤ ꯑꯣꯏꯕꯤꯗꯨ ꯃꯃꯥꯏ ꯑꯗꯨ ꯈꯖꯤꯛ ꯂꯩꯊꯣꯛꯇꯨꯅ ꯏꯀꯥꯏꯔꯞ ꯇꯧꯅ ꯍꯥꯏꯔꯛꯂꯝꯃꯤ꯫ ꯑꯩꯒꯤ ꯊꯃꯣꯏꯗꯁꯨ ꯆꯣꯡꯂꯤꯕ ꯅꯨꯡꯁꯤ ꯏꯍꯨꯜ, ꯐꯥꯎꯔꯤꯕ ꯃꯤꯍꯨꯜꯁꯦ ꯅꯪꯇꯒꯤꯅꯤ ꯅꯨꯡꯁꯤꯕ, ꯅꯪꯇꯒꯤ꯫ ꯅꯪꯕꯨ ꯑꯩꯅ ꯅꯨꯡꯁꯤꯕꯗꯤ ꯑꯍꯣꯡꯕ ꯂꯩꯔꯣꯏ꯫ ꯇꯥꯏꯕꯪꯗ ꯅꯪꯉꯣꯟꯗꯒꯤ ꯍꯦꯟꯕ ꯑꯃꯃꯨꯛ ꯂꯩꯇ꯭ꯔꯦ꯫ ꯑꯩꯒꯤꯗꯤ ꯅꯪꯁꯦ ꯃꯇꯤꯛ ꯆꯥꯔꯕ ꯊꯃꯣꯏꯒꯤ ꯃꯄꯨ, ꯊꯋꯥꯏꯒꯤ ꯃꯕꯨꯡꯉꯣꯅꯤ꯫ ꯅꯨꯡꯁꯤ ꯂꯪꯗꯥꯏꯅ ꯂꯪꯗꯥꯏꯅꯗꯨꯅ ꯈꯨꯠꯁꯝꯅꯗꯨꯅ ꯄꯨꯗꯨꯅ ꯆꯠꯂꯤ ꯊꯃꯣꯏ ꯑꯅꯤꯒꯤ ꯅꯨꯡꯁꯤ꯫ ꯅꯨꯃꯤꯗꯥꯡꯒꯤ ꯃꯇꯝꯅꯤ꯫ ꯁꯤꯂꯩꯃ ꯃꯥꯒꯤ ꯀꯥꯗ ꯊꯥꯔꯤꯕ ꯇꯦꯕꯜ ꯑꯃꯗꯤ ꯆꯤꯌꯔ ꯑꯗꯨꯗ ꯐꯝꯗꯨꯅ ꯂꯥꯏꯔꯤꯛ ꯄꯥꯔꯤ꯫ ꯃꯃꯥ ꯕꯤꯅꯥꯁꯨ ꯃꯈꯨꯠꯇ ꯒ꯭ꯂꯥꯁ ꯑꯃ ꯄꯥꯏꯗꯨꯅ ꯃꯆꯥꯅ ꯂꯥꯏꯔꯤꯛ ꯄꯥꯕꯗ ꯎꯏꯗꯅꯕ ꯍꯥꯏꯗꯨꯅ ꯈꯣꯏꯍꯤꯒ ꯆꯝꯄ꯭ꯔꯥꯒ ꯏꯁꯤꯡꯗꯨꯗ ꯊꯤꯠꯄ ꯑꯗꯨ ꯁꯦꯝꯕꯤꯔꯒ ꯄꯨꯔꯛꯏ꯫ ꯕꯦꯝꯃ, ꯁꯦ ꯁꯦ, ꯏꯃꯥꯅ ꯈꯣꯏꯍꯤꯒ ꯆꯝꯄ꯭ꯔꯥꯒ ꯁꯦꯝꯕꯤꯔꯛꯄꯅꯤ꯫ ꯃꯁꯤ ꯊꯛꯆꯤꯜꯂꯒꯅꯦ, ꯅꯪꯒꯤ ꯂꯥꯏꯔꯤꯛꯇꯣ ꯑꯃꯨꯛ ꯄꯥꯖꯔꯣꯁꯦ꯫ ꯁꯤꯂꯩꯃ꯫ ꯑꯥꯎ, ꯍꯣꯏ ꯏꯃꯥ꯫ ꯑꯗꯣ ꯏꯃꯥ, ꯑꯩꯁꯨ ꯉꯥꯏꯍꯥꯛ ꯂꯥꯏꯔꯤꯛ ꯄꯥꯖꯔꯨꯈꯤꯒꯦ꯫ ꯏꯃꯥꯁꯨ ꯋꯥꯔꯝꯃꯅꯤ, ꯄꯣꯊꯥꯕꯤꯔꯨꯔꯣ꯫ ꯇꯥꯇꯣꯟꯗꯤ ꯇꯨꯝꯈ꯭ꯔꯕꯣ ꯏꯃꯥ? ꯕꯤꯅꯥ꯫ ꯇꯨꯝꯍꯧꯔꯕꯅꯤ꯫ ꯐꯔꯦ ꯐꯔꯦ, ꯏꯃꯥꯁꯨ ꯄꯣꯊꯥꯔꯨꯔꯒꯦꯀꯣ꯫ ꯅꯪ ꯂꯥꯏꯔꯤꯛꯇꯣ ꯇꯧꯍꯧꯔꯣꯀꯣ꯫ ꯍꯣꯏ ꯏꯃꯥ꯫ ꯃꯃꯥ ꯕꯤꯅꯥꯁꯨ ꯃꯆꯥꯒꯤ ꯀꯥꯗꯨꯗꯒꯤ ꯊꯣꯔꯛꯇꯨꯅ ꯃꯥꯒꯤ ꯐꯃꯨꯡꯗꯨꯗ ꯀꯥꯈꯠꯇꯨꯅ ꯇꯨꯝꯊꯈ꯭ꯔꯦ꯫ ꯁꯤꯂꯩꯃꯗꯤ ꯄꯨꯡ 11 ꯇꯥꯔꯁꯤ ꯐꯥꯎꯕ ꯂꯥꯏꯔꯤꯛꯇ ꯊꯋꯥꯏ ꯌꯥꯎꯅ ꯃꯥꯏ ꯑꯣꯟꯁꯤꯟꯗꯨꯅ ꯂꯩꯔꯤ꯫ ꯍꯣꯠꯄꯨ ꯍꯣꯠꯅꯔꯕꯗꯤ ꯂꯥꯏꯔꯕ ꯑꯩꯈꯣꯏꯒꯤꯁꯨ ꯅꯣꯡꯃꯗꯤ ꯁꯣꯏꯗꯅ ꯅꯨꯡꯉꯥꯏꯔꯛꯀꯅꯤ ꯈꯟꯅ ꯊꯋꯥꯏ ꯌꯥꯎꯅ ꯄꯥꯔꯤ ꯂꯥꯏꯔꯤꯛ ꯑꯗꯨ꯫ ꯃꯇꯝ ꯃꯥꯒꯤ ꯈꯣꯡꯆꯠꯄꯨ ꯀꯅꯥꯅꯁꯨ ꯊꯤꯡꯕ ꯉꯝꯗꯦ꯫ ꯆꯠꯈꯤ ꯃꯇꯝ ꯃꯥꯗꯤ ꯁꯣꯟꯅꯍꯧꯕꯅꯤ꯫ ꯃꯤꯑꯣꯏꯕ ꯑꯩꯈꯣꯏꯇꯅꯕꯨ ꯃꯇꯝ ꯀꯧꯕꯤ ꯅꯪꯕꯨ ꯍꯥꯏꯅ꯫ ꯂꯥꯁ ꯗꯦ ꯑꯦꯛꯖꯥꯝ ꯊꯥꯕꯒꯤ ꯅꯨꯃꯤꯠꯅꯤ꯫ ꯁ꯭ꯇꯨꯗꯦꯟ ꯑꯌꯥꯝꯕ ꯑꯦꯛꯖꯥꯝ ꯊꯥꯅꯕꯒꯤ ꯃꯔꯥꯡ ꯃꯔꯥꯡ ꯂꯥꯡꯅꯔꯤ꯫ ꯁꯦꯛꯁꯟ ꯕꯤꯒꯤ ꯀ꯭ꯂꯥꯁꯇꯨꯗꯅ ꯋꯤꯜꯕꯔ ꯑꯃꯗꯤ ꯁꯤꯂꯩꯃ ꯃꯈꯣꯏ ꯑꯅꯤꯗꯨ ꯀ꯭ꯂꯥꯁ ꯑꯃꯠꯇꯗ ꯄꯨꯟꯅ ꯇꯥꯃꯤꯟꯅꯔꯤ꯫ ꯁꯦꯛꯁꯟ ꯗꯤꯒꯤ ꯀ꯭ꯂꯥꯁꯇꯅ ꯏꯔꯦꯜꯒ ꯃꯥꯏꯉꯧꯕꯤꯒꯁꯨ ꯄꯨꯟꯅ ꯇꯥꯃꯤꯟꯅꯔꯤ꯫ ꯑꯣꯖꯥꯁꯤꯡ ꯑꯗꯨ ꯆꯪꯂꯛꯇꯨꯅ ꯀꯣꯏꯁꯟ ꯄꯦꯄꯔꯁꯤꯡ ꯑꯗꯨ ꯄꯥꯁ ꯇꯧ ꯇꯧꯗꯨꯅ ꯄꯤꯊꯔꯛꯏ꯫ ꯑꯁꯨꯝ ꯇꯧꯅ ꯑꯦꯛꯖꯥꯝꯁꯨ ꯊꯥꯕ ꯂꯣꯏꯔꯗꯨꯅ ꯀꯣꯂꯦꯖꯇꯨꯗꯒꯤ ꯃꯈꯣꯏ ꯃꯔꯤ ꯑꯗꯨ ꯄꯨꯟꯅ ꯊꯣꯛꯃꯤꯟꯅꯔꯛꯇꯨꯅ ꯀꯦꯟꯇꯤꯟꯗ ꯆꯪꯉꯛꯏ꯫ ꯐꯝꯅꯕ ꯕꯦꯟꯆ ꯑꯗꯨꯗ ꯐꯝꯗꯨꯅ ꯏꯔꯦꯜ, "ꯏꯅꯦ, ꯕꯣꯔꯥ ꯄ꯭ꯂꯦꯠ ꯑꯅꯤꯒ ꯆꯥ ꯃꯔꯤꯇꯒ ꯄꯤꯕꯤꯌꯨꯕ꯫" "ꯍꯣꯏ, ꯍꯣꯏ, ꯏꯕꯨꯡꯉꯣ, ꯉꯥꯏꯍꯥꯛꯇꯤ ꯉꯥꯏꯕ ꯇꯥꯔꯦꯀꯣ꯫ ꯍꯣꯏ, ꯍꯣꯏ, ꯏꯕꯨꯡꯉꯣ, ꯉꯥꯏꯍꯥꯛꯇꯤ ꯉꯥꯏꯕ ꯇꯥꯔꯦꯀꯣ꯫ ꯕꯣꯔꯥ ꯑꯁꯥꯕꯁꯦ ꯑꯣꯏꯅ ꯍꯥꯞꯄꯤꯔꯛꯑꯒꯦ꯫" ꯑꯁꯤ ꯍꯥꯏꯗꯨꯅ ꯐꯝꯗꯨꯅ ꯋꯥꯔꯤ ꯋꯥꯇꯥꯏ ꯇꯧꯅꯔꯤ꯫ ꯀꯥꯔꯟꯇ ꯇꯥꯗꯨꯅ ꯂꯩꯔꯕ ꯏꯔꯦꯜꯅ ꯅꯣꯡꯃꯩ ꯅꯣꯡꯃꯩ ꯇꯧꯅ ꯍꯥꯏꯔꯛꯏ, "ꯑꯩꯈꯣꯏꯁꯦ ꯀꯣꯂꯦꯖ ꯂꯥꯏꯐꯀꯗꯣ ꯉꯁꯤꯅ ꯂꯣꯏꯔꯕꯅꯤꯅꯦꯀꯣ꯫ ꯁꯤꯗꯩꯗꯤ ꯅꯨꯄꯤ ꯊꯤꯈꯤꯕ ꯌꯥꯎ, ꯊꯕꯛ ꯇꯧꯅꯈꯤꯕ ꯌꯥꯎ ꯀꯌꯥ ꯑꯃꯅꯤ꯫ ꯑꯩꯗꯤ ꯃꯇꯝ ꯀꯧꯕꯤ ꯃꯥꯁꯦ ꯆꯠꯍꯟꯅꯤꯡꯗꯦ꯫ ꯏꯈꯨꯠꯁꯤꯅ ꯐꯥꯔꯒ ꯊꯝꯕ ꯌꯥꯔꯝꯂꯕ ꯅꯨꯃꯤꯠꯀꯁꯦ ꯁꯨꯛꯊꯥ ꯊꯥꯗꯣꯛꯂꯣꯏꯗꯧꯅꯤ꯫" ꯏꯔꯦꯜꯒꯤ ꯋꯥꯗꯨꯗ ꯃꯌꯥꯝ ꯑꯗꯨ ꯅꯣꯛꯏ꯫ ꯋꯤꯜꯕꯔ ꯅꯣꯛꯃꯤ ꯅꯣꯛꯃꯤ ꯇꯧꯅ ꯋꯥ ꯃꯈꯥ ꯇꯥꯔꯛꯏ, "ꯃꯇꯝꯕꯨ ꯀꯅꯥꯅ ꯐꯥꯔꯒ ꯊꯝꯕ ꯌꯥꯗꯧꯔꯤꯒꯦ? ꯅꯪꯅ ꯍꯦꯛ ꯉꯥꯡꯊꯣꯔꯛꯄꯁꯤꯃ ꯆꯥꯟꯅꯗꯕ ꯉꯥꯛꯇ ꯄꯉꯥꯡꯗ ꯍꯦꯛ ꯉꯥꯡꯂꯗꯅ꯫ ꯑꯗꯣ ꯅꯪꯅ ꯉꯥꯡꯂꯤꯗꯨꯗ ꯆꯨꯝꯕ ꯑꯃꯗꯤ ꯌꯥꯎꯔꯤ꯫ ꯍꯧꯖꯤꯛꯇꯤ ꯑꯩꯈꯣꯏꯁꯨ ꯀꯣꯂꯦꯖ ꯂꯣꯏꯁꯤꯜꯂꯕꯅꯤꯅ ꯃꯥꯒꯤ ꯃꯥꯒꯤ ꯑꯄꯥꯝꯕ ꯗ꯭ꯔꯤꯝꯁꯇ ꯂꯣꯏꯅ ꯆꯠꯅꯈ꯭ꯔꯅꯤꯀꯣ꯫" ꯁꯤꯂꯩꯃꯅ ꯈꯨꯝꯒꯦ ꯍꯥꯏꯗꯨꯅ ꯃꯌꯥ ꯀꯥꯊꯣꯔꯛꯄꯅꯤ꯫ ꯃꯥꯏꯉꯧꯕꯤꯅ ꯋꯥꯗꯨ ꯃꯔꯛ ꯊꯠꯇꯨꯅ ꯐꯠ ꯈꯨꯝꯂꯛꯏ, "ꯑꯗꯣ ꯗꯥ ꯋꯤꯜꯕꯔ, ꯅꯪꯗꯤ ꯀꯩꯗꯧꯒꯦ ꯈꯜꯂꯤꯅꯣꯕ? ꯍꯥꯏꯕꯗꯤ ꯀꯔꯤ ꯑꯣꯏꯗꯣꯏꯅꯣꯕ?" ꯋꯦꯜꯐꯤꯌꯔ꯫ ꯑꯁ, ꯑꯩꯒꯤꯗꯤ ꯑꯔꯦꯞꯄ ꯂꯩꯖꯗꯦꯗ꯫ ꯏꯃꯥ ꯄꯥꯕꯨꯡꯅ ꯁꯤ ꯑꯣꯏꯌꯨ, ꯁꯤ ꯇꯧ ꯍꯥꯏꯕꯗꯨꯗ ꯑꯩꯒꯤꯁꯨ ꯑꯄꯥꯝꯕꯅꯤ꯫ ꯑꯗꯣ ꯅꯈꯣꯏ ꯅꯈꯣꯏꯒꯤꯁꯨ ꯑꯄꯥꯝꯕ ꯑꯃꯃꯝꯗꯤ ꯂꯩꯔꯝꯅꯤ, ꯍꯥꯏꯌꯨ ꯇꯥꯁꯤꯗꯅ꯫" ꯁꯤꯂꯩꯃꯥ ꯋꯤꯜꯕꯔꯗ ꯅꯨꯡꯁꯤꯅ ꯑꯃꯨꯛꯇꯪ ꯌꯦꯡꯗꯨꯅ ꯃꯃꯥꯏ ꯑꯗꯨ ꯈꯖꯤꯛ ꯂꯨꯛꯊꯗꯨꯅ ꯇꯞꯂꯞꯅ ꯍꯥꯏꯔꯛꯏ꯫ "ꯗꯥꯆꯥꯎ, ꯃꯥꯏꯉꯧꯕꯤ, ꯗꯥꯏꯔꯦꯜ, ꯑꯩꯗꯤ ꯈꯟꯗꯦꯗ꯫ ꯑꯩꯒꯤ ꯂꯥꯏꯕꯛꯇ ꯏꯁꯣꯔꯅ ꯇꯝꯕꯤꯔꯝꯕꯗꯣ ꯑꯩꯒꯤꯗꯤ ꯃꯗꯨꯅ ꯑꯗꯨꯝ ꯌꯥꯔꯦ꯫ ꯅꯈꯣꯏꯗꯧꯅ ꯑꯩꯗꯤ ꯄꯩꯁꯥꯁꯨ ꯄꯥꯏꯗꯦ, ꯏꯅꯥꯛꯁꯨ ꯈꯨꯟꯗꯦ꯫ ꯏꯕꯨꯡꯁꯨ ꯃꯤꯒꯤ ꯈꯨꯠꯂꯪ ꯆꯠꯂꯤ꯫ ꯂꯥꯏꯔꯕꯤ ꯂꯨꯈ꯭ꯔꯥꯕꯤ ꯏꯃꯥꯗꯨꯁꯨ ꯀꯩꯊꯦꯜꯗ ꯄꯣꯠꯐꯝ ꯐꯝꯂꯒ ꯆꯠꯇꯨꯅ ꯅꯣꯡꯃ ꯅꯣꯡꯃꯒꯤ ꯑꯐꯪ ꯐꯪꯕ ꯄꯩꯁꯥꯗꯨꯅ ꯏꯃꯨꯡ ꯑꯃꯗꯤ ꯄꯨꯝꯅꯃꯛ ꯍꯣꯠꯅꯔꯤꯕꯅꯤ꯫ ꯑꯗꯨꯅ ꯑꯩꯒꯤꯗꯤ ꯊꯕꯛꯁꯨ ꯇꯧꯒꯦ ꯍꯥꯏꯅ ꯈꯟꯗ꯭ꯔꯦꯁꯦ꯫ ꯏꯃꯥꯒ ꯇꯥꯇꯣꯟꯒ ꯇꯥꯟꯅꯔꯒ ꯐꯤꯁꯥꯀꯣꯜ ꯑꯃ ꯂꯩꯍꯜꯂꯒ ꯐꯤ ꯑꯣꯏꯅ ꯁꯥꯕ ꯍꯥꯏꯗꯨꯅꯤ꯫" ꯁꯤꯂꯩꯃꯥ ꯋꯥꯍꯩ ꯈꯔꯗꯨ ꯍꯥꯏꯅ ꯍꯥꯏꯅ ꯃꯤꯠꯂꯨꯗꯒꯤ ꯄꯤ ꯁꯤꯟꯊꯔꯛꯏ꯫ ꯁꯤꯟꯊꯔꯛꯂꯤꯕ ꯃꯤꯠꯀꯤ ꯄꯤ ꯑꯗꯨ ꯎꯍꯜꯂꯔꯣꯏ ꯈꯟꯅ ꯁꯠ ꯇꯩꯊꯣꯛꯈꯤ꯫ ꯏꯔꯦꯜꯒ ꯃꯥꯏꯉꯧꯕꯤꯒꯅ ꯎꯍꯧꯗ꯭ꯔꯕꯁꯨ ꯃꯥꯒꯤ ꯃꯤꯠꯃꯥꯡꯗ ꯐꯝꯂꯤꯕ ꯃꯥꯒꯤ ꯗꯥꯆꯧ ꯋꯤꯜꯕꯤꯌꯔꯅꯗꯤ ꯃꯌꯦꯛ ꯁꯦꯡꯅ ꯎꯍꯧꯔꯤ꯫ ꯋꯤꯜꯕꯔꯁꯨ ꯅꯨꯡꯉꯥꯏꯇ꯭ꯔꯤ ꯁꯤꯂꯩꯃꯒꯤ ꯋꯥꯍꯩꯁꯤꯡ ꯑꯗꯨꯗ꯫ ꯅꯨꯡꯉꯥꯏꯇ꯭ꯔꯤꯕꯗꯤ ꯑꯁꯤꯒꯤ ꯃꯊꯛꯇ ꯃꯥꯒꯤ ꯅꯨꯡꯁꯤꯕꯤꯒꯤ ꯃꯤꯠꯂꯨꯗꯒꯤ ꯁꯤꯟꯊꯔꯛꯂꯤꯕ ꯄꯤꯗꯨꯒꯤ ꯃꯃꯜ ꯑꯗꯨꯐꯥꯎ ꯄꯥꯝꯃꯨꯔꯛꯇꯨꯅ ꯃꯁꯥꯅ ꯃꯁꯥꯗ ꯑꯋꯥꯕ ꯍꯥꯏꯕꯗꯨ ꯑꯣꯏꯔꯤ꯫ ꯃꯥꯗ ꯅꯠꯇꯦ, ꯏꯔꯦꯜ ꯑꯃꯗꯤ ꯃꯥꯏꯉꯧꯕꯤꯒꯁꯨ ꯅꯨꯡꯉꯥꯏꯇ꯭ꯔꯤ꯫ ꯑꯗꯨꯕꯨ ꯃꯥꯏꯉꯧꯕꯤ ꯅꯨꯡꯉꯥꯏꯇꯕ ꯄꯨꯝꯕ ꯂꯣꯠꯁꯤꯟꯗꯨꯅ ꯃꯥꯏꯊꯣꯡꯗ ꯃꯣꯃꯣꯟ ꯃꯣꯟ ꯅꯣꯛꯇꯨꯅ ꯍꯥꯏꯔꯛꯂꯝꯃꯤ꯫ "ꯏꯍꯦ, ꯁꯤꯂꯩꯃꯥ, ꯀꯩꯒꯤ ꯑꯗꯨꯃꯥꯏꯅ ꯄꯨꯛꯅꯤꯡ ꯁꯣꯟꯊꯔꯤꯅꯣ? ꯅꯪꯒꯤꯗꯃꯛꯇ ꯑꯩꯈꯣꯏ ꯃꯌꯥꯝ ꯂꯩꯔꯤꯕꯁꯤꯗꯤ꯫ ꯉꯁꯤ ꯍꯥꯏꯈ꯭ꯔꯕꯁꯨ ꯃꯇꯨꯡꯗꯗꯤ ꯑꯗꯨꯃꯥꯏꯅ ꯍꯥꯏꯅꯨꯀꯣ꯫ ꯅꯪꯗꯤ ꯑꯩꯒꯤ ꯅꯨꯡꯁꯤꯕꯤ, ꯑꯩꯒꯤ ꯑꯁꯦꯡꯕ ꯏꯇꯥꯅꯤ꯫ ꯄꯤꯛꯂꯤꯉꯩ ꯃꯇꯝꯗꯒꯤ ꯆꯥꯛ ꯄꯨꯈꯝ ꯑꯃꯠꯇꯗ ꯆꯥꯃꯤꯟꯅꯔꯛꯄꯅꯤ꯫ ꯅꯪꯕꯨ ꯍꯥꯏꯈꯤꯗꯥꯏꯅꯦ ꯊꯥꯏꯅ, ꯏꯕꯥꯅꯤꯗꯤ ꯈꯠꯅꯒꯨꯝꯁꯤ, ꯅꯨꯡꯁꯤ ꯆꯥꯟꯅꯅ ꯇꯤꯟꯅꯁꯤ, ꯁꯥꯎꯅꯔꯕꯁꯨ ꯑꯃꯅ ꯑꯃꯕꯨ ꯊꯦꯝꯅꯁꯤ ꯍꯥꯏꯗꯨꯅ꯫ ꯁꯤꯂꯩꯃꯥ, ꯅꯪꯅ ꯀꯥꯎꯈ꯭ꯔꯕꯁꯨ ꯅꯪꯅ ꯍꯥꯏꯈꯤꯕ ꯋꯥꯍꯩꯁꯤꯡꯗꯣ ꯉꯁꯤꯁꯨ ꯑꯩꯒꯤ ꯅꯥꯀꯣꯡꯁꯤꯗ ꯅꯤꯟꯗꯨꯅ ꯂꯩꯔꯤꯌꯦ꯫" ꯀꯞꯂꯦ ꯃꯃꯥꯟꯅꯕꯤ ꯃꯩꯉꯧꯕꯤꯗꯨ ꯌꯦꯡꯕ ꯉꯝꯗ꯭ꯔꯦ꯫ ꯊꯃꯣꯏ ꯑꯅꯤꯅꯗꯤ ꯀꯔꯝꯅꯗꯤ ꯌꯦꯡꯕ ꯉꯝꯒꯗꯒꯦ? ꯃꯥꯒꯤ ꯊꯋꯥꯏꯒꯤ ꯊꯋꯥꯏ ꯑꯣꯏꯔꯤꯕꯁꯤꯡ ꯑꯗꯨꯅ ꯃꯈꯣꯏ ꯑꯅꯤꯒꯤ ꯃꯤꯠꯃꯥꯡꯗꯨꯗ ꯅꯨꯡꯁꯤꯕꯒꯤ ꯁꯦꯡꯂꯕ ꯃꯤꯠꯂꯨꯗꯒꯤ ꯏꯍꯧꯔꯛꯄ ꯃꯤꯠꯀꯤ ꯄꯤꯅ ꯃꯥꯏꯊꯣꯡꯗꯨꯗ ꯅꯣꯡꯂꯤꯛꯀꯨꯝꯅ ꯁꯤꯟꯊꯔꯒꯕꯨ ꯋꯤꯜꯕꯤꯌꯔ ꯁꯤꯂꯩꯃ, ꯁꯤꯂꯩꯃꯒꯤ ꯃꯄꯤ ꯑꯗꯨ ꯃꯈꯨꯠꯇꯨꯅ ꯇꯩꯊꯣꯛꯅꯤꯡꯂꯕꯅꯤ꯫ ꯑꯗꯨꯕꯨ ꯃꯃꯥꯟꯅꯕ ꯏꯔꯦꯜ ꯑꯃꯗꯤ ꯃꯩꯉꯧꯕꯤ ꯌꯥꯎꯕꯗꯨꯗ ꯅꯨꯄꯥ ꯊꯣꯛꯄ ꯉꯝꯗ꯭ꯔꯤ꯫ ꯅꯨꯡꯉꯥꯏꯇ ꯅꯨꯡꯉꯥꯏꯇ, ꯅꯤꯡꯉꯝꯗ ꯅꯤꯡꯉꯝꯗ ꯌꯦꯡꯖꯕꯁꯦ ꯅꯠꯇ ꯄꯥꯡꯒꯜ ꯐꯨꯗꯣꯛꯄ ꯉꯝꯗ꯭ꯔꯤ꯫ ꯁꯤꯂꯩꯃꯁꯨ ꯀꯞꯅ ꯀꯞꯅ ꯋꯥ ꯑꯗꯨ ꯃꯈꯥ ꯑꯃꯨꯛ ꯇꯥꯔꯛꯏ꯫ ꯃꯩꯉꯧꯕꯤ, ꯄꯨꯟꯁꯤ ꯆꯨꯞꯄ ꯑꯩꯈꯣꯏ ꯀꯥꯏꯅꯒꯨꯝꯁꯤꯀꯣ꯫ ꯑꯁꯤ ꯍꯥꯏꯗꯨꯅ ꯃꯃꯥꯟꯅꯕꯤ ꯃꯩꯉꯧꯕꯤꯒꯤ ꯃꯤꯠꯂꯨꯗꯒꯤ ꯁꯤꯟꯊꯔꯛꯂꯤꯕ ꯄꯤꯔꯥꯡ ꯑꯗꯨ ꯃꯈꯨꯠꯇꯨꯅ ꯇꯩꯊꯣꯛꯄꯤꯔꯤ꯫ ꯃꯩꯉꯧꯕꯤꯁꯨ ꯃꯃꯣꯟ ꯅꯣꯛꯇꯨꯅ ꯁꯤꯂꯩꯃꯒꯤ ꯄꯤ ꯑꯗꯨ ꯇꯩꯊꯣꯛꯄꯤꯗꯨꯅ ꯃꯈꯣꯏ ꯃꯔꯤ ꯑꯗꯨ ꯕꯣꯔꯥ ꯑꯃꯗꯤ ꯆꯥꯁꯤꯡ ꯑꯗꯨ ꯊꯛꯄ ꯆꯥꯕ ꯂꯣꯏꯔꯗꯨꯅ ꯃꯌꯨꯝ ꯃꯌꯨꯝ ꯇꯝꯅ ꯍꯟꯅꯈ꯭ꯔꯦ꯫ ꯅꯨꯃꯤꯗꯥꯡꯒꯤ ꯃꯇꯝꯅꯤ꯫ ꯃꯃꯥ ꯃꯆꯥ ꯑꯍꯨꯝ ꯑꯗꯨ ꯆꯥꯛ ꯆꯥꯃꯤꯟꯅꯔꯤ꯫ ꯁꯤꯂꯩꯃ ꯆꯥꯛ ꯆꯥꯔꯤ ꯑꯗꯨ ꯆꯞ ꯂꯦꯞꯇꯨꯅ ꯃꯃꯥ ꯕꯤꯅꯥ ꯑꯃꯗꯤ ꯃꯕꯨꯡ ꯁꯛꯍꯦꯟꯗ ꯌꯦꯡꯗꯨꯅ ꯇꯞꯅ ꯍꯥꯏꯔꯛꯂꯝꯃꯤ꯫ "ꯏꯃꯥ, ꯇꯥꯇꯣꯟ, ꯑꯩ ꯀꯩꯅꯣꯝꯇ ꯍꯥꯏꯒꯦ꯫" ꯃꯃꯥ ꯕꯤꯅꯥꯒ ꯃꯕꯨꯡ ꯁꯛꯍꯦꯟꯒꯗꯨ ꯉꯛꯅ ꯌꯦꯡꯂꯛꯏ꯫ ꯁꯛꯍꯦꯟꯅ, "ꯍꯥꯏꯌꯨ, ꯏꯆꯟꯇꯣꯝꯕꯤ, ꯅꯪꯕꯨ ꯀꯩ ꯍꯥꯏꯅꯤꯡꯕ ꯂꯩꯒꯦꯅꯦ? ꯍꯥꯏꯌꯨ, ꯏꯆꯟꯇꯣꯝꯕꯤ, ꯅꯪꯅ ꯍꯥꯏꯅꯤꯡꯕꯗꯣ ꯅꯕꯨꯡꯗ ꯍꯥꯏꯌꯨ꯫" ꯕꯤꯅꯥ, "ꯍꯥꯏꯌꯨ, ꯍꯥꯏꯌꯨ, ꯏꯆꯥꯅ ꯍꯥꯏꯅꯤꯡꯕꯗꯣ ꯍꯥꯏꯌꯨ꯫" ꯁꯤꯂꯩꯃ, "ꯏꯃꯥ, ꯇꯥꯇꯣꯟ, ꯀꯣꯂꯦꯖꯀꯤ ꯂꯥꯏꯐꯁꯨ ꯂꯣꯏꯔꯕꯅꯤꯅ ꯁꯨꯝ ꯌꯨꯝꯗ ꯐ꯭ꯔꯤꯗ ꯂꯩꯕꯗꯣ ꯑꯩ ꯀꯌꯥ ꯅꯨꯡꯉꯥꯏꯗꯣꯏ ꯃꯥꯟꯗꯦ꯫ ꯑꯗꯨꯅ ꯏꯃꯥꯒ ꯇꯥꯇꯣꯟꯒ ꯇꯥꯟꯅꯔꯒ ꯐꯤꯁꯥꯀꯣꯜ ꯑꯃ ꯂꯩꯕꯤꯌꯨ꯫ ꯑꯩꯁꯨ ꯌꯨꯝꯁꯤꯒꯤ ꯑꯃꯗꯤ ꯏꯃꯥ ꯇꯥꯇꯣꯟꯒꯤ ꯃꯇꯦꯡ ꯄꯥꯡꯕ ꯑꯣꯏꯅ ꯐꯤ ꯁꯥꯔꯒꯦꯕ꯫" ꯃꯃꯥ ꯕꯤꯅꯥꯗꯨ ꯅꯣꯛꯐꯦꯠ ꯇꯧꯔꯛꯏ꯫ ꯃꯕꯨꯡ ꯁꯛꯍꯦꯟꯁꯨ ꯅꯣꯛꯐꯦꯠ ꯇꯧꯅ ꯍꯥꯏꯔꯛꯑꯝꯃꯤ꯫ "ꯑꯗꯨꯗꯤ ꯌꯥꯝ ꯐꯩ ꯀꯩꯅꯣ꯫ ꯏꯃꯥ, ꯑꯩꯈꯣꯏ ꯆꯟꯇꯣꯝꯕꯤꯅ ꯍꯥꯏꯔꯤꯁꯦ ꯌꯥꯝ ꯐꯕ ꯋꯥꯐꯝꯅꯤ꯫" ꯕꯤꯅꯥ, "ꯏꯆꯥꯁꯦ ꯑꯣꯟꯊꯣꯛꯅ ꯋꯥꯈꯜ ꯂꯧꯁꯤꯡ ꯂꯩꯈ꯭ꯔꯦꯗꯀꯣ꯫ ꯍꯣꯏꯅꯦ, ꯍꯣꯏꯅꯦ, ꯀꯣꯟ ꯑꯃ ꯂꯩꯔꯁꯦ꯫ ꯏꯃꯥ ꯏꯆꯥ ꯄꯨꯟꯅ ꯍꯦꯛ ꯁꯥꯃꯤꯟꯅꯕ ꯍꯥꯏꯗꯨꯅꯤ꯫" ꯁꯤꯂꯩꯃ ꯅꯣꯛꯐꯦꯠ ꯇꯧꯅ, "ꯇꯥꯇꯣꯟ, ꯏꯃꯥ, ꯁꯣꯏꯗꯅ ꯂꯩꯕꯤꯌꯨꯀꯣ꯫" ꯁꯛꯍꯦꯟ: "ꯀꯩꯒꯤ ꯂꯩꯔꯣꯏꯗꯣꯏꯅꯣ? ꯍꯪꯆꯤꯠꯇꯤ ꯑꯩꯒꯤ ꯈꯨꯠꯁꯨꯃꯟ ꯐꯪꯒꯗꯕꯁꯨ ꯈꯔ ꯂꯩ꯫ ꯏꯃꯥꯗ ꯄꯩꯁꯥ ꯈꯔꯁꯨ ꯂꯩꯔꯝꯒꯅꯤ꯫ ꯑꯗꯨꯅ ꯂꯩꯍꯧꯔꯁꯦ꯫" ꯃꯃꯥ ꯃꯆꯥ ꯑꯍꯨꯝꯗꯨ ꯋꯥꯔꯤ ꯁꯥꯟꯅꯕ ꯌꯥꯕ ꯈꯔ ꯇꯥꯊꯣꯛ ꯇꯥꯁꯤꯟ ꯇꯧꯅꯗꯨꯅ ꯆꯥꯛ ꯏꯁꯤꯡ ꯇꯣꯛꯄ ꯂꯣꯏꯔꯗꯨꯅ ꯃꯥꯒꯤ ꯃꯥꯒꯤ ꯄꯣꯊꯥꯅꯈ꯭ꯔꯦ꯫ ꯁꯣꯝꯗ ꯋꯤꯜꯕꯔꯁꯨ ꯆꯥꯛ ꯇꯣꯛꯄ ꯂꯣꯏꯔꯗꯨꯅ ꯃꯥꯒ ꯃꯄꯥꯒ ꯃꯃꯥꯒ ꯂꯤꯁꯅꯥꯒ ꯃꯈꯣꯏ ꯑꯍꯨꯝ ꯑꯗꯨ ꯁꯣꯐꯥꯗꯨꯗ ꯐꯝꯗꯨꯅ ꯀꯔꯤ ꯀꯔꯤꯅꯣ ꯈꯔ ꯈꯟꯅꯔꯤ꯫ ꯃꯅꯤ ꯃꯆꯥꯕꯨ ꯌꯦꯡꯗꯨꯅ ꯇꯞꯅ ꯍꯥꯏꯔꯛꯂꯝꯃꯤ꯫ "ꯑꯆꯧꯕ, ꯅꯈꯣꯏꯁꯨ ꯀꯣꯂꯦꯖ ꯐꯥꯎꯗꯤ ꯂꯣꯏꯖꯔꯦꯗꯣ꯫ ꯑꯗꯣ ꯅꯈꯣꯏꯕꯨ ꯀꯔꯤ ꯀꯔꯤ ꯇꯧꯈꯤꯒꯦꯅ ꯈꯜꯂꯤꯅꯣ?" ꯋꯤꯜꯕꯔ: "ꯄꯥꯕꯨꯡ, ꯅꯆꯥꯒꯤꯗꯤ ꯀꯔꯤꯁꯨ ꯍꯥꯏꯅꯤꯡꯉꯥꯏ ꯂꯩꯇꯦ꯫ ꯏꯃꯥꯒ ꯄꯥꯕꯨꯡꯒꯅ ꯈꯟꯅ ꯇꯥꯟꯅꯕꯗꯣ ꯑꯩꯒꯤꯗꯤ ꯏꯌꯥꯗ ꯌꯥꯔꯦ꯫" ꯃꯅꯤ ꯃꯆꯥꯅ ꯍꯥꯏꯔꯛꯂꯤꯕ ꯋꯥꯗꯨꯒꯤ ꯄꯥꯎꯈꯨꯝ ꯄꯤꯒꯦ ꯍꯥꯏꯅ ꯇꯧꯔꯤꯉꯩ ꯃꯃꯥ ꯂꯤꯁꯅꯥꯅ ꯋꯥꯗꯨ ꯐꯠ ꯈꯨꯝꯂꯛꯏ꯫ "ꯑꯆꯧꯕ, ꯃꯣꯏ ꯄꯥꯕꯨꯡ, ꯑꯩꯗꯤ ꯏꯆꯥ ꯅꯨꯄꯥꯁꯤ ꯗꯣꯛꯇꯔ ꯀꯥꯏꯗꯨ ꯑꯣꯏꯍꯟꯅꯤꯡꯉꯤ꯫ ꯑꯗꯣ ꯑꯆꯧꯕ, ꯅꯪ ꯗꯣꯛꯇꯔ ꯑꯣꯏꯗ ꯌꯥꯔꯣꯏꯀꯣ꯫ ꯅꯪꯅ ꯇꯥꯏꯕꯪꯄꯥꯟ ꯑꯁꯤꯗ ꯈꯣꯡꯗꯥꯔꯛꯄ ꯃꯤꯀꯨꯞꯇꯨꯗꯒꯤ ꯏꯃꯥꯒꯤ ꯄꯨꯛꯅꯤꯡꯗ ꯈꯟꯖꯈꯤ, ꯑꯩꯒꯤ ꯏꯆꯥꯗꯤ ꯑꯆꯧꯕ ꯗꯣꯛꯇꯔ ꯑꯣꯏꯍꯟꯅꯤ ꯍꯥꯏꯗꯨꯅ꯫ ꯑꯗꯨꯅ ꯃꯈꯣꯏ ꯄꯥꯕꯨꯡ, ꯏꯆꯥ ꯅꯨꯄꯥꯁꯤ ꯗꯣꯛꯇꯔ ꯑꯣꯏꯍꯟꯗ ꯌꯥꯔꯣꯏꯀꯣ꯫ ꯑꯩꯗꯤ ꯌꯥꯔꯣꯏ ꯍꯥꯏꯁꯤꯅꯤꯀꯣ ꯃꯈꯣꯏ ꯄꯥꯕꯨꯡ꯫" ꯃꯄꯨꯔꯣꯏꯕ ꯃꯅꯤꯁꯨ ꯃꯥꯒꯤ ꯂꯣꯏꯅꯕꯤꯅ ꯍꯥꯏꯔꯤꯕ ꯋꯥꯗꯨ ꯍꯣꯏ ꯍꯥꯏꯕꯒꯤ ꯃꯇꯥꯒꯨꯝ ꯃꯉꯛ ꯑꯗꯨ ꯅꯣꯝꯗꯨꯅ ꯋꯥ ꯃꯈꯥ ꯑꯃꯨꯛ ꯇꯥꯔꯛꯏ꯫ "ꯃꯃꯥ, ꯅꯪꯅ ꯍꯥꯏꯔꯤꯗꯨꯁꯨ ꯌꯥꯏꯅꯦ꯫ ꯏꯆꯥꯅ ꯗꯣꯛꯇꯔ ꯀꯥꯏꯗꯨ ꯑꯣꯏꯔꯗꯤ ꯑꯩꯈꯣꯏꯒꯤꯁꯨ ꯃꯥꯏ ꯑꯣꯏꯗꯣꯏꯅꯤꯅꯦ꯫" ꯋꯤꯜꯕꯔꯅ ꯑꯃꯨꯛ, "ꯏꯃꯥ, ꯄꯥꯕꯨꯡ, ꯏꯃꯥꯒ ꯄꯥꯕꯨꯡꯒꯅ ꯍꯥꯏꯔꯤꯕꯗꯣ ꯗꯣꯛꯇꯔꯗꯣ ꯑꯩꯒꯤꯁꯨ ꯑꯄꯥꯝꯕꯅꯤ꯫" ꯃꯃꯥ ꯃꯆꯥ ꯃꯄꯥ ꯃꯈꯣꯏ ꯑꯍꯨꯝ ꯋꯥꯐꯝ ꯈꯔ ꯑꯗꯨ ꯇꯥꯊꯣꯛ ꯇꯥꯁꯤꯟ ꯇꯧꯅꯔꯕ ꯃꯇꯨꯡ, ꯋꯤꯜꯕꯔ ꯕꯦꯜꯀꯣꯅꯤ ꯑꯗꯨꯗ ꯊꯣꯛꯂꯛꯇꯨꯅ ꯊꯥꯕꯜꯒꯤ ꯐꯖꯔꯕ ꯃꯥꯏꯊꯣꯡꯕꯨ ꯃꯤꯠꯀꯨꯞꯇ ꯌꯦꯡꯖꯔꯤ꯫ ꯑꯃꯨꯛꯁꯨ ꯊꯥꯕꯜꯒꯤ ꯐꯖꯕ ꯃꯥꯏꯊꯣꯡ ꯑꯗꯨꯗ ꯎꯔꯒ ꯉꯁꯥꯏ ꯁꯦꯂꯩꯃꯅ ꯃꯤꯠꯂꯨꯗꯒꯤ ꯄꯤꯔꯥꯡ ꯁꯤꯟꯊꯅ ꯍꯥꯏꯔꯛꯈꯤꯕ ꯋꯥꯍꯩ ꯈꯔꯁꯤꯡ ꯑꯗꯨ ꯅꯤꯡꯁꯤꯡꯂꯛꯏ꯫ "ꯗꯥꯆꯥ, ꯃꯩꯉꯧꯕꯤ, ꯗꯥꯏꯔꯦꯜ, ꯑꯩꯗꯤ ꯈꯪꯗꯦꯗ꯫ ꯑꯩꯒꯤ ꯂꯥꯏꯕꯛꯇ ꯏꯁꯣꯔꯅ ꯇꯝꯕꯤꯔꯝꯕꯗꯣ ꯑꯩꯒꯤꯗꯤ ꯃꯗꯨꯅ ꯑꯗꯨꯝ ꯌꯥꯔꯦ꯫ ꯅꯈꯣꯏꯗꯧꯅ ꯑꯩꯗꯤ ꯄꯩꯁꯥꯁꯨ ꯄꯥꯏꯗꯦ, ꯏꯅꯥꯛꯁꯨ ꯈꯨꯟꯗꯦ꯫ ꯏꯕꯨꯡꯁꯨ ꯃꯤꯒꯤ ꯈꯨꯂꯪ ꯆꯠꯂꯤ꯫ ꯂꯥꯏꯔꯕꯤ ꯂꯨꯈ꯭ꯔꯥꯕꯤ ꯏꯃꯥꯗꯨꯁꯨ ꯀꯩꯊꯦꯜꯗ ꯄꯣꯠꯐꯝ ꯐꯝꯗꯨꯅ ꯅꯣꯡꯃ ꯅꯣꯡꯃꯒꯤ ꯐꯪꯂꯛꯄ ꯄꯩꯁꯥꯗꯨꯅ ꯏꯃꯨꯡ ꯑꯃꯗꯤ ꯄꯨꯝꯅꯃꯛ ꯍꯣꯠꯅꯔꯤꯕꯅꯤ꯫ ꯑꯗꯨꯅ ꯑꯩꯗꯤ ꯊꯕꯛꯁꯨ ꯇꯧꯒꯦ ꯈꯟꯗ꯭ꯔꯦꯗ꯫ ꯏꯃꯥꯒ ꯇꯥꯇꯣꯟꯒ ꯇꯥꯟꯅꯔꯒ ꯄꯩꯁꯥꯀꯣꯜ ꯑꯃ ꯂꯩꯍꯜꯂꯒ ꯐꯤ ꯑꯣꯏꯅ ꯁꯥꯕ ꯍꯥꯏꯗꯨꯅꯤ꯫" ꯅꯤꯡꯁꯤꯡꯂꯛꯄꯅꯤ ꯃꯤꯀꯨꯞꯇꯨ, ꯀꯅꯥꯁꯨ ꯎꯍꯜꯂꯔꯣꯏ ꯈꯟꯅ ꯁꯠ ꯇꯩꯊꯣꯛꯈꯤꯕ ꯄꯤꯔꯥꯡꯗꯨꯁꯨ꯫ ꯎꯍꯧꯕꯅꯤ ꯅꯨꯄꯥ ꯃꯥꯒꯤ ꯃꯤꯠꯇꯨꯅ, ꯅꯨꯡꯉꯥꯏꯇꯅ ꯍꯟꯈꯤꯕꯅꯤ ꯅꯨꯄꯥ ꯃꯥꯗꯨ꯫ ꯅꯤꯡꯁꯤꯡꯂꯛꯄꯗ ꯋꯤꯜꯕꯔ ꯅꯣꯛꯐꯦꯠ ꯇꯧꯅ ꯃꯥꯒꯤ ꯄꯣꯀꯦꯠꯇꯨꯗꯒꯤ ꯃꯣꯕꯥꯏꯜ ꯐꯣꯟ ꯑꯗꯨ ꯁꯠ ꯂꯧꯊꯣꯛꯇꯨꯅ ꯀꯣꯟꯇꯦꯛꯇꯨꯗ ꯆꯪꯂꯤ꯫ ꯊꯃꯣꯏꯒꯤ ꯂꯥꯏꯔꯦꯝꯕꯤ ꯍꯥꯏꯗꯨꯅ ꯁꯦꯞ ꯇꯧꯔꯤꯕ ꯅꯝꯕꯔ ꯑꯗꯨꯗ ꯀꯣꯜ ꯐꯠ ꯇꯧꯁꯤꯜꯂꯤ꯫ ꯔꯤꯡꯗꯤ ꯆꯠꯂꯒ ꯀꯣꯜ ꯑꯗꯨ ꯄꯥꯏꯈꯠꯂꯛꯇ꯭ꯔꯤ꯫ ꯋꯤꯜꯕꯔ ꯑꯃꯨꯛꯀꯁꯨ ꯇꯧꯁꯤꯜꯂꯤ, ꯑꯗꯨꯕꯨ ꯄꯥꯏꯔꯛꯇ꯭ꯔꯤ꯫ ꯋꯤꯜꯕꯔ ꯁꯨꯡꯄꯥꯏ ꯄꯥꯏꯔꯛꯇ꯭ꯔꯕꯗꯨꯗ ꯋꯥꯈꯜꯗ ꯈꯜꯂꯛꯏ, "ꯀꯩꯗꯧꯔꯖꯥꯠꯅꯣ ꯀꯣꯜꯒ ꯄꯥꯏꯗ꯭ꯔꯤꯁꯤꯅ? ꯊꯕꯛꯀ ꯆꯤꯜꯂꯖꯥꯠꯂꯥ?" ꯑꯁꯤ ꯈꯟꯗꯨꯅ ꯈꯣꯡꯊꯥꯡ ꯑꯗꯨ ꯊꯥꯡꯅꯤꯡꯗ ꯊꯥꯡꯅꯤꯡꯗ ꯃꯥꯒꯤ ꯀꯥ ꯇꯝꯅ ꯆꯪꯂꯛꯇꯨꯅ ꯐꯃꯨꯡ ꯑꯗꯨ ꯉꯥꯊꯨꯗꯨꯅ ꯍꯤꯞꯊꯔꯛꯏ꯫ ꯁꯣꯝꯗꯁꯨ ꯂꯩꯃ ꯇꯨꯝꯂꯝꯗꯥꯏꯒꯤ ꯃꯃꯥꯏ ꯃꯃꯤꯠ ꯇꯥꯊꯣꯛꯇꯨꯅ ꯅꯥꯏꯠ ꯀ꯭ꯔꯤꯝ, ꯕꯣꯗꯤ ꯂꯣꯁꯟ ꯇꯩꯗꯨꯅ ꯐꯃꯨꯡ ꯑꯗꯨꯗ ꯀꯥꯈꯠꯂꯛꯏ꯫ ꯑꯗꯨꯒ ꯃꯣꯟ ꯃꯌꯥꯗ ꯂꯩꯔꯤꯕ ꯐꯣꯟ ꯑꯗꯨ ꯂꯧꯗꯨꯅ ꯃꯤꯠꯌꯦꯡ ꯊꯝꯂꯛꯏ꯫ ꯑꯗꯨꯒ ꯐꯣꯟ ꯑꯗꯨ ꯇꯞꯅ ꯂꯧꯊꯣꯛꯇꯨꯅ ꯌꯦꯡꯂꯨꯏ꯫ ꯎꯔꯦ ꯋꯤꯜꯕꯔꯒꯤ ꯃꯤꯁ ꯀꯣꯜ ꯃꯉꯥ ꯂꯩꯔꯝꯕ ꯑꯗꯨ꯫ ꯁꯤꯂꯩꯃ ꯏꯄꯥ ꯄꯥꯈꯠꯅ ꯇꯨꯝꯊꯔꯝꯕꯗꯒꯤ ꯐꯨꯛ ꯍꯧꯒꯠꯇꯨꯅ ꯋꯥꯈꯜꯗ ꯈꯜꯂꯛꯏ, "ꯑꯦ, ꯀꯩꯅꯣ ꯃꯤꯁ ꯀꯣꯜ ꯃꯌꯥꯝꯁꯤꯗꯤ? ꯑꯩꯗꯤ ꯍꯜꯂꯒ ꯀꯣꯜ ꯕꯦꯛ ꯇꯧꯁꯤꯔꯅꯦ? ꯃꯥꯅ ꯑꯃꯨꯛ ꯁꯥꯎꯔꯛꯇꯣꯏꯖꯥꯠꯂꯥ? ꯍꯣꯏꯅꯦ, ꯁꯥꯎꯕꯨ ꯁꯥꯎꯔꯁꯨ ꯁꯥꯎꯕꯨ ꯁꯥꯎꯗ꯭ꯔꯁꯨ ꯇꯧꯁꯤꯜꯂꯒꯦ꯫ ꯑꯗꯨꯒ ꯀꯩ ꯂꯩꯔꯒꯦ ꯍꯪꯂꯒꯦ꯫" ꯑꯁꯤ ꯈꯟꯗꯨꯅ ꯋꯤꯜꯕꯔꯗ ꯀꯣꯜ ꯕꯦꯛ ꯇꯧꯁꯤꯜꯂꯤ꯫ ꯋꯤꯜꯕꯔꯁꯨ ꯁꯤꯂꯩꯃꯒꯤ ꯀꯣꯜ ꯑꯗꯨ ꯉꯥꯏꯗꯨꯅ ꯂꯩꯔꯝꯕ ꯑꯣꯏꯕꯅ ꯀꯣꯜ ꯑꯗꯨ ꯐꯠ ꯄꯥꯏꯈꯠꯂꯛꯇꯨꯅ ꯋꯥꯗꯨ ꯁꯠ ꯍꯥꯏꯔꯛꯂꯝꯃꯤ꯫ "ꯊꯕꯛ ꯌꯥꯝ ꯆꯤꯟꯕ꯭ꯔꯣ ꯀꯣꯜꯒ ꯄꯥꯏꯗ꯭ꯔꯤꯗꯨꯕꯣ?" ꯁꯤꯂꯩꯃ ꯈꯔ ꯄꯥꯈꯠꯅ ꯃꯔꯩ ꯑꯗꯨ ꯂꯠꯂꯠ ꯇꯧꯅ ꯈꯨꯝꯂꯛꯏ꯫ "ꯅꯠꯇꯦ, ꯆꯤꯟꯗꯤꯌꯦ꯫ ꯇꯨꯝꯂꯝꯗꯥꯏꯒꯤ ꯃꯥꯏ ꯃꯤꯠ ꯇꯥꯊꯣꯛꯂꯨꯕꯅꯦ꯫ ꯑꯗꯨꯗ ꯗꯥꯆꯧꯒꯤ ꯀꯣꯜ ꯂꯥꯛꯄꯗꯨ ꯇꯥꯍꯧꯗ꯭ꯔꯦ꯫ ꯍꯧꯖꯤꯛ ꯇꯨꯝꯃꯒꯦ ꯆꯪꯂꯛꯄꯗ ꯅꯪꯒꯤ ꯃꯤꯁ ꯀꯣꯜ ꯃꯉꯥ ꯂꯩꯔꯝꯃꯤ꯫" ꯆꯩꯔꯛꯀꯗ꯭ꯔꯥ ꯈꯟꯅ ꯉꯥꯡꯕꯗ ꯃꯁꯥꯗꯨ ꯏꯊꯛ ꯊꯛꯀꯠꯅꯔꯤ꯫ ꯅꯨꯄꯤ ꯑꯣꯏꯕꯤꯗꯨ ꯋꯤꯜꯕꯔ ꯁꯥꯎꯅꯤꯡꯕꯗꯤ ꯂꯥꯏꯔꯗꯅ ꯏꯆꯝ ꯆꯝꯖꯕꯤ ꯅꯨꯄꯤ ꯃꯥꯒꯤ ꯂꯂꯦꯠ ꯇꯧꯅ ꯈꯨꯝꯂꯛꯂꯛꯄ ꯋꯥꯍꯩꯁꯤꯡ ꯑꯗꯨ ꯇꯥꯕꯗ ꯍꯦꯟꯅ ꯍꯦꯟꯅ ꯅꯨꯡꯁꯤꯔꯛꯏ꯫ ꯋꯤꯜꯕꯔ ꯅꯣꯛꯃꯤ ꯅꯣꯛꯃꯤ ꯇꯧꯗꯨꯅ ꯍꯥꯏꯔꯛꯂꯝꯃꯤ, "ꯀꯩꯗꯧꯔꯒꯦ? ꯋꯥ ꯉꯥꯡꯕꯗ ꯏꯊꯛ ꯊꯛꯀꯠꯂꯤꯗꯨꯕꯣ? ꯑꯗꯣ ꯀꯩ ꯃꯊꯦꯜ ꯆꯥꯔꯒꯦ ꯅꯪꯕꯣ?" ꯁꯤꯂꯩꯃ ꯁꯣꯔ ꯑꯁꯥꯡꯕ ꯑꯃ ꯍꯣꯟꯗꯣꯔꯛꯇꯨꯅ ꯇꯞꯅ ꯅꯣꯔꯃꯦꯜꯗ ꯈꯨꯝꯂꯛꯏ, "ꯀꯩꯁꯨ ꯇꯧꯗꯦꯗ꯫ ꯉꯁꯤꯗꯤ ꯆꯝꯊꯣꯡ ꯑꯃꯒ ꯀꯥꯡꯍꯧ ꯑꯃꯒ ꯆꯥꯏ꯫ ꯗꯥꯆꯧꯗꯤ?" ꯋꯤꯜꯕꯔꯅ, "ꯑꯩꯕꯨꯗꯤ ꯉꯥ ꯑꯇꯥꯎꯕ ꯑꯃꯒ ꯏꯔꯣꯝꯕ ꯑꯃꯒ ꯆꯥꯏ꯫ ꯑꯗꯣ ꯀꯩꯅꯣꯝ ꯍꯥꯏꯕꯤꯌꯨꯔꯥ?" ꯁꯤꯂꯩꯃ, "ꯀꯩ ꯋꯥꯅꯣ ꯍꯦꯛꯇ ꯍꯥꯏꯌꯨ ꯗꯥꯆꯧ꯫" ꯋꯤꯜꯕꯔ, "ꯑꯩꯗꯣ ꯑꯦꯛꯖꯥꯝ ꯍꯥꯏꯗꯣꯔꯛꯄꯒ ꯑꯩꯈꯣꯏ ꯏꯃꯥꯒ ꯄꯥꯕꯨꯡꯒꯅ ꯃꯄꯥꯟ ꯂꯝꯗ ꯗꯣꯛꯇꯔ ꯇꯝꯕ ꯆꯠꯍꯜꯂꯅꯤ ꯍꯥꯏ꯫" ꯁꯤꯂꯩꯃ, "ꯍꯥ? ꯑꯁꯦꯡꯀꯤꯔꯣ ꯍꯥꯏꯁꯦ? ꯗꯥꯆꯧ, ꯑꯁ, ꯑꯩꯗꯤ ꯌꯥꯝ ꯍꯔꯥꯎꯋꯦꯕꯣ꯫ ꯅꯪꯅ ꯗꯣꯛꯇꯔꯒ ꯑꯣꯏꯔꯕ, ꯑꯗꯩꯗꯤ ꯑꯩꯅ ꯅꯪꯒꯤ ꯅꯨꯄꯤꯒ ꯑꯣꯏꯔꯕ꯫ ꯃꯤꯅ ꯑꯩꯁꯦ, ꯑꯁꯤꯗ ꯂꯥꯛꯏꯕ ꯅꯨꯄꯤꯁꯦ ꯗꯣꯛꯇꯔ ꯋꯤꯜꯕꯔꯒꯤ ꯅꯨꯄꯤꯅꯤ ꯀꯥꯏꯅꯒ ꯍꯥꯏꯅꯕꯗꯣ, ꯑꯗꯨꯃꯥꯏꯅꯒ ꯍꯥꯏꯅꯗꯣꯏꯅꯤꯀꯣ꯫" ꯋꯤꯜꯕꯔꯁꯨ ꯅꯣꯛꯃꯤ ꯅꯣꯛꯃꯤ ꯇꯧꯅ ꯃꯥꯒꯤ ꯅꯨꯡꯁꯤꯕꯤꯗꯨꯅ ꯍꯔꯥꯎ ꯍꯔꯥꯎꯅ ꯑꯗꯨꯝꯅ ꯃꯥꯁꯨ ꯃꯥꯏꯊꯧ ꯃꯀꯥ ꯂꯥꯝꯅ ꯄꯦꯟꯅ ꯃꯣꯃꯣꯟ ꯅꯣꯛꯆꯔꯛꯏ꯫ ꯑꯗꯨꯒ ꯁꯨꯝꯅ ꯑꯃꯨꯛ ꯍꯥꯏꯔꯛꯏ, "ꯃꯤꯌꯥꯝ ꯃꯥꯡꯗ ꯅꯪꯕꯨ ꯄꯨꯗꯨꯅ ꯑꯩꯒꯤ ꯅꯨꯡꯁꯤꯕꯤꯕꯨ ꯂꯦꯟꯍꯟꯗꯣꯏꯅꯤ꯫ ꯑꯗꯣ ꯅꯪꯅ ꯉꯁꯥꯏ ꯐꯤꯁꯥꯀꯣꯜ ꯂꯩꯍꯟꯗꯣꯏꯅꯤ ꯍꯥꯏꯕꯗꯨꯕꯨ ꯂꯩꯅꯤ ꯀꯥꯏꯅ ꯍꯥꯏꯕ꯭ꯔꯣ? ꯂꯩꯗꯣꯏ ꯑꯣꯏꯔꯗꯤ ꯑꯩꯁꯨ ꯌꯥꯝꯕ ꯌꯥꯝꯗꯕ ꯊꯤꯗꯅ ꯄꯩꯁꯥ ꯈꯔ ꯍꯥꯞꯄꯤꯔꯛꯀꯦ꯫" ꯁꯤꯂꯩꯃ, "ꯂꯩꯅꯤ ꯍꯥꯏꯌꯦ꯫" "ꯄꯩꯁꯥꯗꯤ ꯍꯥꯞꯄꯛꯀꯅꯨꯗ, ꯑꯩꯈꯣꯏ ꯇꯥꯇꯣꯟꯒ ꯏꯃꯥꯒꯅꯁꯨ ꯀꯩꯁꯨ ꯌꯥꯕꯤꯔꯛꯑꯣꯏꯗ꯫" ꯋꯤꯜꯕꯔ, "ꯏꯃꯥꯒ ꯇꯥꯇꯣꯟꯒꯅ ꯌꯥꯗ꯭ꯔꯒꯅ ꯅꯪꯒꯤ ꯑꯆꯤꯟꯕ ꯗꯔꯀꯥꯔ ꯑꯣꯏꯕ ꯀꯥꯟꯗ ꯄꯤꯔꯦꯗꯅ꯫ ꯑꯗꯣ ꯉꯥꯏꯈꯣꯅꯦ, ꯅꯪꯕꯨ ꯀꯩꯗꯧꯔꯤꯒꯦ ꯍꯧꯖꯤꯛꯄꯣ?" ꯁꯤꯂꯩꯃ, "ꯀꯩꯁꯨ ꯇꯧꯗꯦ, ꯁꯨꯝ ꯐꯃꯨꯡꯗ ꯍꯤꯞꯄꯤꯌꯦ꯫ ꯗꯥꯆꯧꯗꯤ?" ꯋꯤꯜꯕꯔ, "ꯆꯞ ꯃꯥꯟꯅꯔꯦ ꯑꯩꯁꯨ꯫ ꯑꯩꯁꯨ ꯁꯨꯝ ꯍꯤꯞꯄꯝꯕꯅꯤ꯫ ꯊꯋꯥꯏꯒꯤ ꯃꯕꯦꯝꯃ, ꯊꯋꯥꯏꯒꯤ ꯃꯕꯨꯡꯉꯣ, ꯅꯨꯡꯁꯤꯕ ꯅꯨꯡꯁꯤꯕꯤ ꯑꯅꯤꯗꯨ ꯐꯣꯟꯗ ꯅꯨꯡꯁꯤ ꯋꯥꯔꯤ ꯁꯥꯟꯅꯔꯤꯉꯩ ꯇꯥꯟꯖꯥꯗꯨꯗ ꯃꯨꯠ ꯊꯨꯒꯥꯏꯔꯒꯦ ꯍꯥꯏꯕꯒꯤ ꯃꯇꯥꯒꯨꯝ ꯋꯤꯜꯕꯔꯒꯤ ꯃꯃꯥ ꯏꯕꯦꯝꯃ ꯂꯩꯁꯅꯥꯗꯨ ꯃꯆꯥꯕꯨ ꯀꯧ ꯀꯧꯗꯨꯅ ꯃꯆꯥꯒꯤ ꯀꯥꯗꯨꯗ ꯆꯪꯉꯛꯏ꯫ ꯋꯤꯜꯕꯔ ꯑꯐꯤꯡ ꯑꯄꯥꯏ ꯇꯧꯅ, "ꯍꯜꯂꯣ, ꯊꯣꯏ, ꯑꯩ ꯊꯝꯃꯒꯦ꯫ ꯑꯩꯈꯣꯏ ꯏꯃꯥꯗꯣ ꯑꯩꯒꯤ ꯀꯥꯗ ꯀꯥꯈꯠꯂꯤ꯫ ꯊꯝꯃꯦꯀꯣ꯫" ꯁꯤꯂꯩꯃ, "ꯍꯣꯏꯗ ꯆꯥꯎꯕ, ꯒꯨꯗ ꯅꯥꯏꯠ꯫" ꯋꯤꯜꯕꯔꯁꯨ, "ꯁ꯭ꯋꯤꯠ ꯗ꯭ꯔꯤꯝ, ꯃꯥꯏ ꯍꯥꯔꯠ, ꯊꯣꯏ, ꯗꯥ ꯇꯨꯝꯃꯤꯀꯣ꯫" ꯑꯁꯤ ꯍꯥꯏꯅꯗꯨꯅ ꯑꯅꯤꯗꯨ ꯀꯣꯜ ꯑꯗꯨ ꯐꯠ ꯐꯠ ꯊꯝꯅꯈ꯭ꯔꯦ꯫ ꯋꯤꯜꯕꯔ ꯇꯨꯝꯗ ꯇꯨꯝꯂꯕꯣꯏꯗ ꯃꯃꯤꯠ ꯑꯅꯤꯗꯨ ꯆꯦꯖꯦꯠ ꯎꯏꯁꯤꯟꯗꯨꯅ ꯇꯨꯝꯁꯤꯟꯅꯗꯨꯅ ꯇꯨꯃꯤꯟ ꯂꯩꯈ꯭ꯔꯦ꯫ ꯃꯃꯥ ꯂꯩꯁꯅꯥꯗꯨ ꯃꯆꯥꯒꯤ ꯐꯃꯥꯡꯗꯨꯗ ꯂꯦꯞꯇꯨꯅ, "ꯍꯩꯃꯥ, ꯇꯨꯝꯈ꯭ꯔ ꯃꯥꯜꯂꯤꯅꯦ꯫ ꯑꯆꯧꯕ, ꯑꯆꯧꯕ, ꯅꯪꯕꯨ ꯀꯥꯡꯈꯜꯒꯁꯦ ꯊꯥ ꯈꯣꯠꯇꯅ ꯐꯖꯅ ꯇꯨꯝꯕ ꯌꯥꯗ꯭ꯔꯣ ꯍꯥꯏꯕꯅꯤ? ꯅꯪꯕꯨ ꯀꯥꯡꯈꯜ ꯊꯥꯔꯒ ꯇꯨꯝꯕ ꯍꯩꯅꯔꯕꯁꯦ ꯈꯔ ꯇꯝꯃꯨꯅꯦꯍꯦ꯫ ꯀꯥꯡꯈꯜ ꯊꯥꯔꯤꯁꯦ ꯇꯤꯟꯃꯨ ꯂꯩꯃꯨ ꯆꯪꯕ ꯉꯝꯗꯦ ꯍꯥꯏꯅꯔꯤꯕꯅꯤ꯫ ꯐꯔꯦ, ꯐꯔꯦ, ꯏꯃꯥ ꯊꯥꯖꯟꯕꯤꯔꯝꯂꯒꯦ, ꯄꯣꯊꯥꯖꯔꯣ, ꯄꯣꯊꯥꯖꯔꯣ꯫" ꯋꯥꯍꯩ ꯑꯗꯨ ꯍꯥꯏꯅ ꯍꯥꯏꯅ ꯃꯃꯥ ꯂꯩꯁꯅꯥꯗꯨ ꯃꯆꯥꯒꯤ ꯀꯥꯡꯈꯜ ꯑꯀꯣꯏꯕ ꯑꯗꯨ ꯌꯦꯞꯁꯤꯟꯕꯤꯗꯨꯅ ꯐꯖꯅ ꯊꯥꯖꯤꯟꯕꯤꯔꯝꯂꯦ꯫ ꯑꯗꯨꯒ ꯊꯣꯔꯛꯂꯗꯨꯅ ꯀꯥꯒꯤ ꯊꯣꯡ ꯑꯗꯨ ꯃꯥꯁꯨ ꯐꯖꯅ ꯇꯞꯅ ꯊꯤꯡꯖꯤꯟꯕꯤꯗꯨꯅ ꯃꯥꯁꯨ ꯃꯥꯒꯤ ꯀꯥꯗꯒꯤ ꯊꯣꯛꯂꯛꯇꯨꯅ ꯄꯣꯊꯥꯈ꯭ꯔꯦ꯫ ꯋꯤꯜꯕꯔ ꯃꯃꯥ ꯂꯩꯁꯅꯥ ꯊꯣꯛꯈ꯭ꯔꯕ꯭ꯔꯥ ꯍꯥꯏꯗꯨꯅ ꯃꯃꯤꯠ ꯑꯗꯨ ꯇꯞꯅ ꯄꯥꯡꯊꯣꯔꯛꯇꯨꯅ ꯑꯀꯣꯏꯕꯗꯨ ꯌꯦꯡꯂꯛꯏ, ꯃꯃꯥ ꯂꯩꯔꯤꯕ꯭ꯔꯥ ꯍꯥꯏꯅ꯫ ꯑꯗꯨꯕꯨ ꯂꯩꯔꯝꯗ꯭ꯔꯦ, ꯂꯦꯞꯂꯝꯗ꯭ꯔꯦ꯫ ꯋꯤꯜꯕꯔ ꯅꯣꯛꯐꯦꯠ ꯇꯧꯅ ꯇꯨꯝꯊꯈ꯭ꯔꯦ꯫ ꯁꯣꯝꯗꯁꯨ ꯃꯥꯏꯉꯧꯕꯤꯒ ꯏꯔꯦꯜꯒꯗꯨ ꯇꯨꯝꯒꯅꯤ ꯈꯪꯗ ꯐꯣꯟꯗ ꯋꯥꯔꯤ ꯇꯧꯔꯤ꯫ ꯃꯥꯏꯉꯧꯕꯤꯅ, "ꯗꯦꯠ ꯀꯌꯥꯗ ꯆꯠꯁꯦ ꯍꯥꯏꯅꯣ ꯅꯪꯒꯤ ꯄꯤꯛꯅꯤꯛꯇꯨꯕꯣ?" ꯏꯔꯦꯜꯅ, "ꯆꯠꯄꯕꯨꯗꯤ ꯐ꯭ꯔꯥꯏꯗꯦꯗ ꯆꯠꯁꯦ, ꯗꯦꯠ 28ꯇ꯫ ꯑꯗꯣ ꯍꯌꯦꯡꯗꯣ ꯁꯤꯂꯩꯃꯒ ꯋꯤꯜꯕꯔꯒꯗꯨꯁꯨꯅꯦ ꯀꯟꯐ꯭ꯔꯦꯟꯁ ꯊꯝꯂꯒ ꯑꯝꯇ ꯇꯥꯟꯅꯈꯤꯁꯤ꯫ ꯑꯩꯈꯣꯏ ꯑꯅꯤꯅ ꯌꯥꯅꯔꯁꯨ ꯃꯈꯣꯏ ꯑꯅꯤꯒꯤ ꯋꯥ ꯑꯝꯇꯪꯗꯤ ꯇꯥꯈꯤꯕꯅ ꯐꯔꯣꯏꯗ꯭ꯔꯣ?" ꯃꯥꯏꯉꯧꯕꯤꯅ, "ꯍꯣꯏꯅꯦ, ꯑꯩꯗꯤ ꯏꯀꯥꯎꯕꯨ ꯀꯥꯎꯔꯦ꯫ ꯑꯗꯨꯗꯤ ꯗꯥ ꯏꯔꯦꯜ, ꯍꯌꯦꯡꯗꯣ ꯑꯩꯈꯣꯏ ꯃꯌꯥꯝ ꯄꯨꯟꯅ ꯀꯟꯐ꯭ꯔꯦꯟꯁ ꯊꯝꯃꯒ ꯑꯔꯦꯞꯄꯗꯣ ꯈꯪꯅꯔꯒ ꯆꯠꯅꯕ ꯇꯧꯔꯁꯤ꯫ ꯑꯗꯨꯗꯤ ꯑꯩ ꯊꯝꯃꯒꯦꯀꯣ, ꯇꯨꯝꯅꯤꯡꯕꯅ ꯃꯤꯠꯁꯦ ꯈꯞ ꯈꯞ ꯆꯤꯡꯉꯦꯕ ꯑꯩ꯫" ꯏꯔꯦꯜꯅ, "ꯑꯦꯍꯦ, ꯇꯨꯝꯂꯒꯦ ꯍꯥꯏꯔꯣ ꯍꯥꯏꯁꯦ? ꯑꯗꯣ ꯑꯃꯗꯨꯗꯤ ꯇꯧꯔꯣꯏꯗ꯭ꯔꯣ ꯇꯨꯝꯂꯝꯗꯥꯏꯒꯤꯗꯣ? ꯈꯂꯪ ꯐꯪꯐꯥꯎꯗꯤ ꯀꯧꯕꯤꯔꯝꯃꯨ, ꯑꯗꯨꯒ ꯇꯨꯝꯃꯨꯗꯅ꯫" ꯃꯉꯧꯕꯤꯅ, "ꯏꯁ, ꯀꯥꯎꯗꯤ ꯀꯥꯎꯔꯝꯗ꯭ꯔꯤ ꯑꯣꯏꯔꯦ ꯅꯪ ꯁꯤꯃꯀꯣ꯫ ꯐꯔꯦꯁꯦ, ꯇꯧꯔꯒꯦ, ꯇꯧꯔꯣꯀꯣ꯫ ꯌꯥꯔꯕ?" ꯏꯔꯦꯜ, "ꯌꯥꯔꯦ, ꯌꯥꯔꯦ, ꯇꯨꯝꯃꯨꯀꯣ꯫" ꯑꯁꯤ ꯍꯥꯏꯅꯗꯨꯅ ꯑꯅꯤꯗꯨꯁꯨ ꯀꯣꯜ ꯊꯝꯅꯈ꯭ꯔꯦ꯫ ꯅꯨꯃꯤꯠꯇꯨꯁꯨ ꯑꯁꯨꯝ ꯇꯧꯅ ꯍꯧꯈ꯭ꯔꯦ꯫ ꯃꯊꯪꯒꯤ ꯅꯨꯃꯤꯠꯅꯤ꯫ ꯁꯤꯂꯩꯃꯒ ꯃꯉꯧꯕꯤꯒꯗꯨ ꯃꯈꯣꯏ ꯈꯨꯜꯒꯤ ꯄꯨꯈ꯭ꯔꯤ ꯑꯆꯧꯕ ꯑꯗꯨꯗ ꯐꯤ ꯁꯨꯕ ꯂꯥꯛꯃꯤꯟꯅꯔꯦ꯫ ꯐꯤ ꯁꯨꯅ ꯁꯨꯅ ꯋꯥꯔꯤꯁꯨ ꯑꯗꯨꯝ ꯁꯥꯟꯅꯔꯦ꯫ ꯃꯉꯧꯕꯤꯅ, "ꯑꯗꯣ ꯁꯤꯂꯩꯃ, ꯉꯔꯥꯡꯗꯣ ꯗꯥ ꯏꯔꯦꯜꯒ ꯑꯩꯒ ꯋꯥꯔꯤ ꯁꯥꯟꯅꯩꯌꯦꯕ꯫ ꯑꯦꯛꯖꯥꯝꯁꯨ ꯂꯣꯏꯈ꯭ꯔꯕꯅꯤꯅ ꯑꯩꯈꯣꯏ ꯄꯨꯟꯅ ꯄꯤꯛꯅꯤꯛ ꯑꯝꯇ ꯆꯠꯂꯨꯁꯦ꯫ ꯍꯣꯔꯦꯟ ꯐꯣꯟꯗ ꯂꯥꯏꯟ ꯁꯝꯃꯒꯅꯦ ꯑꯩꯈꯣꯏ ꯃꯔꯤ ꯋꯥꯔꯤ ꯁꯥꯟꯅꯁꯦ ꯍꯥꯏ꯫ ꯑꯗꯣ ꯅꯪꯕꯨ ꯌꯥꯗꯣꯏ ꯅꯠꯇ꯭ꯔꯣ?" ꯁꯤꯂꯩꯃꯅ, "ꯑꯩꯕꯨꯗꯤ ꯀꯩꯁꯨ ꯀꯥꯏꯗꯦꯗ꯫ ꯑꯗꯣ ꯏꯃꯥꯒ ꯇꯥꯇꯣꯟꯒꯗꯗꯤ ꯑꯝꯇ ꯍꯪꯉꯛꯈꯤꯒꯦ꯫ ꯃꯈꯣꯏꯅ ꯌꯥꯔꯗꯤ ꯆꯠꯁꯤ꯫" ꯃꯉꯧꯕꯤꯅ, "ꯍꯣꯏ, ꯑꯗꯣ ꯏꯃꯥꯗꯤ ꯀꯩꯊꯦꯜ ꯆꯠꯄ ꯇꯣꯛꯑꯕꯣ?" ꯁꯤꯂꯩꯃ, "ꯑꯩꯈꯣꯏ ꯇꯥꯇꯣꯟꯅ ꯆꯠꯂꯨꯔꯅꯨ ꯍꯥꯏꯕꯗꯒꯤ ꯆꯠꯇ꯭ꯔꯦꯗ꯫ ꯑꯩꯅꯁꯨ ꯄꯥꯝꯗꯕ꯫" ꯃꯉꯧꯕꯤ, "ꯅꯈꯣꯏꯒꯤꯗꯤ ꯅꯈꯣꯏ ꯇꯥꯇꯣꯟ ꯂꯩꯕꯅꯤꯅ ꯅꯨꯡꯉꯥꯏꯖꯔꯝꯅꯤ꯫ ꯑꯩꯈꯣꯏꯒꯤꯗꯤ ꯏꯊꯟꯗꯅꯤꯅ ꯕꯤꯠꯀ ꯄꯨꯡꯇꯦꯛ ꯇꯦꯛꯑꯦ ꯏꯕꯦꯝꯃ꯫ ꯏꯆꯤꯜ ꯏꯅꯥꯎ ꯃꯉꯥ ꯇꯔꯨꯛꯇꯁꯨ ꯄꯣꯛꯄꯤꯔꯝꯃꯣꯕ ꯑꯩꯈꯣꯏ ꯏꯃꯥꯒ ꯄꯥꯕꯨꯡꯒꯁꯦ꯫" ꯁꯤꯂꯩꯃ, "ꯑꯦ, ꯑꯩꯒꯤ ꯇꯥꯇꯣꯟꯗꯤ ꯅꯪꯒꯤꯁꯨ ꯇꯥꯇꯣꯟ ꯅꯠꯇ꯭ꯔꯣ ꯍꯥꯏꯁꯦ? ꯅꯪꯒꯤꯁꯨ ꯌꯥꯎꯔꯤꯕꯅꯤ ꯏꯕꯦꯝꯃ, ꯑꯩꯒꯤ ꯈꯛꯇꯒꯤ ꯅꯠꯇꯤꯌꯦ꯫" ꯃꯉꯧꯕꯤꯅ, "ꯍꯣꯏꯕ, ꯑꯗꯨꯕꯨꯗꯤ꯫ ꯑꯗꯣ ꯁꯤꯂꯩꯃ, ꯅꯈꯣꯏ ꯇꯥꯇꯣꯟꯁꯦ ꯅꯨꯄꯤꯒ ꯀꯣꯏꯗꯕ꯭ꯔꯣ? ꯍꯥꯏꯗꯤ ꯃꯥꯒꯤ ꯃꯑꯣꯡꯗꯣ ꯅꯨꯄꯤ ꯀꯣꯏꯗꯕ ꯃꯥꯜꯂꯤ꯫" ꯁꯤꯂꯩꯃꯅ, "ꯈꯪꯗꯦꯗ, ꯀꯣꯏꯔꯤꯔꯥ ꯀꯣꯏꯗ꯭ꯔꯤꯔꯥ, ꯀꯣꯏꯗꯕꯗꯤ ꯃꯥꯜꯂꯦ ꯑꯩꯁꯨ꯫" ꯃꯉꯧꯕꯤꯅ, "ꯑꯗꯨ ꯑꯣꯏꯔꯗꯤ ꯑꯩꯈꯣꯏ ꯑꯅꯤꯅ ꯑꯃ ꯁꯤꯟꯕꯤꯔꯁꯤꯔꯥ ꯅꯈꯣꯏ ꯇꯥꯇꯣꯟꯒꯤ?" ꯁꯤꯂꯩꯃ, "ꯏꯁ, ꯀꯩꯑꯕ? ꯉꯝꯃꯔꯣꯏ, ꯉꯝꯃꯔꯣꯏ꯫ ꯑꯩꯅ ꯇꯥꯇꯣꯟꯒꯤ ꯅꯨꯄꯤ ꯁꯦꯝꯕꯤꯗꯣꯏꯕ? ꯑꯩꯗꯤ ꯇꯜꯂꯤꯀꯣ꯫" ꯃꯉꯧꯕꯤꯅ, "ꯏꯁ, ꯀꯩꯒꯤ ꯉꯝꯃꯣꯏꯗꯣꯏꯕ? ꯅꯨꯄꯤꯗꯨ ꯅꯈꯣꯏ ꯇꯥꯇꯣꯟꯅꯒ ꯎꯔꯗꯤꯅꯦ, ꯍꯧꯖꯤꯛꯃꯛ ꯄꯨꯁꯜꯂꯒꯦ ꯍꯥꯏꯔꯖꯥꯠꯅꯤ ꯏꯕꯦꯝꯃ꯫ ꯑꯩꯈꯣꯏꯁꯤꯕꯨ ꯌꯥꯝ ꯐꯠꯇꯗꯧꯅ꯫" ꯁꯤꯂꯩꯃꯅ, ꯐꯔꯦꯁꯦ, ꯑꯗꯣ ꯀꯅꯥꯅꯣꯕ ꯅꯨꯄꯤꯗꯣ ꯑꯩꯈꯣꯏꯅ ꯁꯤꯟꯗꯣꯏꯁꯦ?" ꯃꯩꯉꯧꯕꯤꯅ, "ꯑꯁ, ꯑꯗꯨꯕꯨꯔꯣ, ꯏꯆꯦ ꯊꯥꯗꯣꯏꯅꯤꯃꯤ꯫" ꯁꯤꯂꯩꯃ, "ꯍꯥ, ꯃꯥ ꯑꯣꯏꯔꯦ? ꯑꯗꯨꯗ ꯃꯥꯅꯕꯨ ꯌꯥꯕꯨ ꯌꯥꯔꯛꯀꯗ꯭ꯔꯅꯦ?" ꯃꯩꯉꯧꯕꯤ, "ꯃꯥꯅꯁꯨ ꯌꯥꯔꯕꯅꯤ ꯏꯕꯦꯝꯃ꯫ ꯏꯆꯦ ꯊꯥꯗꯣꯏꯅ ꯍꯥꯏꯔꯤꯕ, ꯅꯈꯣꯏ ꯇꯥꯇꯣꯟꯅ ꯍꯥꯄꯦꯟ ꯁꯦꯠꯂꯤꯉꯩꯗꯒꯤ ꯅꯨꯡꯁꯤꯗꯨꯅ ꯂꯥꯛꯂꯕꯅꯤ꯫ ꯑꯗꯨꯕꯨ ꯏꯀꯥꯏꯊꯤꯕꯤ ꯃꯄꯣꯛꯇ ꯄꯣꯛꯂꯨꯕꯅꯤꯅ ꯅꯨꯡꯁꯤ ꯐꯣꯡꯗꯣꯛꯄ ꯉꯝꯗꯕꯒꯤ ꯋꯥꯅꯤ ꯃꯩꯉꯧꯕꯤꯅ ꯍꯥꯏꯔꯤꯕ ꯑꯩꯉꯣꯟꯗ ꯉꯔꯥꯡꯁꯦ꯫ ꯑꯗꯨꯒꯤꯅꯤꯗ ꯑꯩꯅ ꯅꯉꯣꯟꯗ ꯑꯃꯨꯛ ꯍꯥꯏꯔꯛꯏꯁꯦ꯫" ꯁꯤꯂꯩꯃ ꯅꯣꯛꯐꯦꯠ ꯇꯧꯅ, "ꯃꯥꯗꯤ ꯑꯩꯈꯣꯏ ꯇꯥꯇꯣꯟꯗ ꯍꯣꯛꯀ ꯆꯥꯔꯤ ꯖꯥꯠ ꯑꯣꯏꯔꯦ꯫ ꯑꯗꯣ ꯃꯩꯉꯧꯕꯤ, ꯑꯩꯈꯣꯏ ꯇꯥꯇꯣꯟ ꯑꯃꯨꯛ ꯌꯥꯔꯛꯇ꯭ꯔꯗꯤ ꯏꯆꯦ ꯊꯥꯗꯣꯏꯗꯣ ꯊꯃꯣꯏ ꯏꯀꯥꯏ ꯀꯥꯏ ꯁꯦꯠ ꯁꯣꯡ ꯁꯛꯂꯒ ꯑꯃꯨꯛ ꯂꯩꯍꯧꯅꯤꯀꯣ꯫" ꯃꯩꯉꯧꯕꯤꯁꯨ ꯅꯣꯛꯂꯒ, "ꯍꯣꯏ ꯏꯕꯦꯝꯃ, ꯁꯦꯠ ꯁꯣꯡ ꯁꯛꯄꯗ ꯅꯠꯇꯦ, ꯍꯨ ꯐꯥꯎꯕ ꯊꯛꯂꯒꯦ ꯍꯥꯏꯗꯣꯏꯅꯤ꯫ ꯑꯗꯣ ꯍꯣꯔꯦꯟꯁꯦ ꯅꯨꯡꯊꯤꯟ ꯅꯣꯏꯗ ꯂꯥꯛꯀꯦ꯫ ꯁꯟꯗꯦꯁꯨ ꯑꯣꯏꯕꯅꯤꯅ ꯇꯥꯇꯣꯟꯁꯦ ꯊꯕꯛꯁꯨ ꯆꯠꯂꯝꯃꯣꯏ, ꯇꯥꯇꯣꯟꯗ ꯋꯥꯐꯝꯁꯦ ꯍꯧꯗꯣꯛꯁꯦꯕ꯫" ꯁꯤꯂꯩꯃꯅ, "ꯆꯠꯇꯤꯌꯦ ꯑꯗꯨꯕꯨꯗꯤ꯫ ꯐꯤꯁꯨ ꯁꯨꯕ ꯂꯣꯏꯔꯕꯅꯤꯅ ꯀꯥꯅꯕ ꯇꯧꯔꯁꯤꯔꯦ ꯏꯕꯥꯅꯤꯁꯨ꯫" "ꯍꯣꯏ, ꯀꯥꯔꯁꯦ ꯑꯗꯨꯗꯤ꯫" ꯑꯅꯤꯗꯣ ꯉꯁꯥꯏ ꯃꯈꯩꯗꯤ ꯐꯤ ꯁꯨꯅ ꯁꯨꯅ ꯋꯥꯔꯤ ꯁꯥꯕ ꯌꯥꯕ ꯁꯥꯟꯅꯔꯕꯅꯤ꯫ ꯃꯌꯨꯝ ꯇꯝꯅ ꯍꯟꯅꯈ꯭ꯔꯦ ꯑꯅꯤꯗꯨꯁꯨ꯫ ꯁꯣꯝꯗ ꯋꯤꯜꯕꯔꯒꯤ ꯃꯄꯥ ꯃꯅꯤꯁꯨ ꯀꯥꯔ ꯑꯗꯨ ꯃꯌꯨꯝꯒꯤ ꯁꯨꯃꯥꯡ ꯇꯝꯅ ꯊꯧꯖꯤꯜꯂꯛꯇꯨꯅ ꯆꯪꯂꯛꯏ꯫ ꯑꯗꯨꯒ ꯏꯃꯨꯡꯂꯣꯝꯗ ꯆꯪꯂꯛꯇꯨꯅ ꯃꯥꯒꯤ ꯀꯥꯒꯤ ꯑꯀꯣꯏꯕꯗ ꯊꯥꯔꯤꯕ VIP seat ꯑꯗꯨꯗ ꯐꯝꯊꯔꯛꯇꯨꯅ ꯃꯥꯒꯤ ꯂꯣꯏꯅꯕꯤ ꯂꯩꯁꯅꯥꯕꯨ ꯀꯧꯔꯛꯏ꯫ "ꯃꯃꯥ! ꯃꯃꯥ! ꯇꯥꯕ꯭ꯔꯣ ꯅꯪꯕꯣ? ꯑꯝꯇ ꯂꯥꯛꯎꯍꯦ!" ꯂꯩꯁꯅꯥ ꯆꯥꯛꯈꯨꯝꯗ ꯆꯥꯛ ꯊꯣꯡꯗꯨꯅ ꯂꯩꯔꯤꯉꯩ ꯃꯄꯨꯔꯣꯏꯕ ꯃꯅꯤꯅ ꯀꯧꯔꯛꯄꯗꯨ ꯇꯥꯔꯗꯨꯅ ꯃꯄꯨꯔꯣꯏꯕ ꯃꯅꯤꯒꯤ ꯀꯥ ꯇꯝꯅ ꯆꯪꯂꯛꯇꯨꯅ, "ꯃꯣꯏ ꯄꯥꯕꯨꯡ ꯍꯟꯕꯤꯔꯛꯑꯦꯗꯅ, ꯀꯌꯥꯝ ꯀꯨꯏꯔꯒꯦ? ꯀꯔꯤ ꯍꯥꯏꯒꯦ ꯑꯩꯕꯨ ꯀꯧꯕꯕꯨ?" ꯃꯅꯤ ꯃꯈꯣꯡ ꯀꯔꯟꯖꯟꯗꯨꯅ, "ꯃꯃꯥ, ꯅꯆꯥꯅꯨꯄꯥꯗꯤ? ꯅꯆꯥꯅꯨꯄꯥꯗꯨ ꯑꯩꯅ ꯑꯃꯨꯛꯇ ꯂꯥꯛꯎ ꯍꯥꯏꯌꯨ꯫" "ꯍꯣꯏ, ꯍꯣꯏ, ꯃꯈꯣꯏ ꯄꯥꯕꯨꯡ꯫" ꯑꯁꯤ ꯍꯥꯏꯔꯝꯗꯨꯅ ꯃꯊꯛꯀꯤ ꯁ꯭ꯇꯦꯌꯔ ꯑꯗꯨꯗ ꯀꯥꯔꯛꯇꯨꯅ ꯃꯆꯥꯒꯤ ꯀꯥ ꯇꯝꯅ ꯆꯪꯂꯛꯏ, ꯑꯗꯨꯒ ꯍꯥꯏꯔꯛꯏ, "ꯑꯆꯧꯕ, ꯅꯈꯣꯏ ꯄꯥꯕꯨꯡꯅꯅꯦ ꯃꯥꯒꯤ ꯀꯥꯗ ꯑꯝꯇ ꯂꯥꯛꯎ ꯍꯥꯏꯅꯦꯍꯦ꯫" ꯋꯤꯜꯆꯤꯌꯔ ꯐꯝꯂꯝꯕꯗꯒꯤ ꯐꯨꯛ ꯍꯧꯒꯠꯇꯨꯅ, "ꯍꯣꯏ ꯏꯃꯥ꯫" ꯑꯁꯤ ꯍꯥꯏꯗꯨꯅ ꯃꯃꯥ ꯃꯆꯥ ꯑꯅꯤꯗꯨ ꯄꯨꯟꯅ ꯀꯨꯝꯊꯃꯤꯟꯅꯔꯛꯇꯨꯅ ꯃꯅꯤꯒꯤ ꯀꯥ ꯇꯝꯅ ꯆꯪꯃꯤꯟꯅꯔꯛꯏ꯫ ꯁꯣꯐꯥꯗꯨꯗ ꯐꯝꯊꯃꯤꯟꯅꯔꯛꯏ꯫ ꯋꯤꯜꯕꯔ ꯇꯞꯅ, "ꯄꯥꯕꯨꯡ, ꯅꯆꯥꯕꯨ ꯀꯧꯕꯤꯕꯕꯨ ꯀꯩ ꯇꯥꯛꯄꯤꯒꯗꯕ?" ꯃꯅꯤ ꯁꯣꯔ ꯁꯥꯡꯕ ꯃꯄꯤ ꯑꯃ ꯍꯣꯟꯗꯣꯛꯇꯨꯅ ꯃꯈꯨꯠ ꯑꯅꯤꯗꯨ ꯄꯨꯟꯗꯨꯅ ꯍꯥꯏꯔꯛꯑꯝꯃꯤ, "ꯑꯆꯧꯕ, ꯀꯩꯁꯨ ꯂꯩꯕ ꯋꯥꯗꯤ ꯑꯣꯏꯗꯦꯗ꯫ ꯍꯟꯗꯛ ꯂꯥꯛꯀꯗꯧꯔꯤꯕ ꯑꯦꯄ꯭ꯔꯤꯜꯒꯤ ꯗꯦꯠ 22ꯒꯤꯁꯤꯗꯅꯦ, ꯅꯪ ꯃꯄꯥꯟꯗ ꯆꯠꯄ ꯍꯥꯏꯕꯗꯣ ꯆꯠꯅꯕꯒꯤ ꯏꯄꯥꯅ ꯐ꯭ꯂꯥꯏꯠ ꯇꯤꯀꯦꯠ ꯀꯟꯐꯥꯔꯝ ꯑꯣꯏꯔꯕꯅꯤ꯫ ꯁꯦ ꯁꯦ, ꯇꯤꯀꯦꯠꯅꯤ꯫" ꯋꯥꯍꯩ ꯑꯁꯤ ꯈꯛꯇ ꯍꯥꯏꯔꯒ ꯐ꯭ꯂꯥꯏꯠ ꯇꯤꯀꯦꯠ ꯑꯗꯨ ꯃꯆꯥꯅꯨꯄꯥ ꯋꯤꯜꯕꯔꯗ ꯄꯤꯔꯤ꯫ ꯋꯤꯜꯕꯔ ꯄꯤꯔꯛꯏꯕ ꯐ꯭ꯂꯥꯏꯠ ꯇꯤꯀꯦꯠ ꯑꯗꯨ ꯂꯧꯗꯨꯅ ꯋꯥ ꯃꯈꯥ ꯑꯃꯨꯛ ꯇꯥꯔꯛꯏ꯫ "ꯍꯣꯏ, ꯄꯥꯕꯨꯡꯒ ꯏꯃꯥꯒꯅ ꯑꯣꯏꯍꯟꯅꯤꯡꯂꯤꯕ ꯗꯣꯛꯇꯔꯗꯣ ꯅꯆꯥ ꯁꯣꯏꯗꯅ ꯑꯣꯏꯒꯅꯤ꯫ ꯑꯗꯨꯒ ꯏꯃꯥ ꯄꯥꯕꯨꯡ ꯑꯅꯤꯅ ꯅꯥꯔꯛ ꯌꯦꯛꯂꯛꯄꯗꯁꯨ ꯅꯆꯥꯅ ꯂꯥꯏꯌꯦꯡꯖꯗꯣꯏꯅꯤ꯫" ꯋꯥꯐꯝ ꯈꯔ ꯑꯁꯤ ꯍꯥꯏꯅꯔꯒ ꯃꯇꯨꯡ ꯆꯥꯛ ꯏꯁꯤꯡ ꯆꯥꯕ ꯇꯣꯛꯂꯗꯨꯅ ꯂꯣꯏꯔꯗꯨꯅ ꯋꯤꯜꯕꯔ ꯃꯥꯒꯤ ꯀꯥ ꯇꯝꯅ ꯀꯥꯈꯠꯂꯛꯇꯨꯅ ꯐꯃꯨꯡꯗ ꯍꯤꯞꯇꯨꯅ ꯄꯣꯊꯥꯔꯤ꯫ ꯋꯤꯜꯕꯔꯅ ꯄꯣꯊꯥꯔꯤꯉꯩ ꯃꯃꯥꯟꯅꯕ ꯏꯔꯦꯜꯁꯨ ꯀꯧ ꯀꯧꯗꯨꯅ ꯂꯥꯛꯏ꯫ "ꯚꯥꯏ, ꯚꯥꯏ!" ꯑꯁꯤ ꯍꯥꯏꯗꯨꯅ ꯋꯤꯜꯕꯔꯒꯤ ꯀꯥꯒꯤ ꯊꯣꯡ ꯑꯗꯨ ꯋꯥꯍꯪ ꯄꯥꯎꯍꯪ ꯂꯩꯇ ꯒ꯭ꯔꯣꯡ ꯒ꯭ꯔꯣꯡ ꯆꯪꯁꯤꯜꯂꯛꯏ꯫ ꯋꯤꯜꯕꯔ ꯃꯃꯥꯟꯅꯕ ꯏꯔꯦꯜ ꯂꯥꯛꯄꯗꯨ ꯎꯕꯗ ꯅꯣꯛꯃꯤ ꯅꯣꯛꯃꯤ ꯇꯧꯅ, "ꯑꯦꯍꯦ, ꯆꯪꯉꯨ ꯂꯥꯛꯑꯣ ꯁꯤꯗ, ꯁꯤꯗ ꯐꯝꯃꯨ꯫" ꯏꯔꯦꯜ, "ꯍꯣꯏ, ꯀꯩꯗꯧꯔꯝꯃꯤꯅꯣ ꯅꯪꯕꯣ?" ꯋꯤꯜꯕꯔ, "ꯁꯨꯝ ꯄꯣꯊꯥꯔꯝꯕꯅꯤ꯫ ꯑꯗꯣ ꯀꯩ ꯂꯩꯒꯦ ꯅꯪꯕꯣ? ꯌꯥꯝ ꯊꯥꯖꯗꯅ ꯉꯁꯤꯗꯤ ꯐꯠ ꯐꯥꯎꯖꯤꯜꯂꯛꯏꯁꯤꯕꯣ?" ꯏꯔꯦꯜ ꯃꯆꯤꯟ ꯈꯖꯤꯛ ꯆꯤꯡꯈꯠꯇꯨꯅ ꯋꯥ ꯃꯈꯥ ꯇꯥꯔꯛꯏ꯫ "ꯐꯣꯟꯗ ꯑꯗꯨꯝ ꯍꯥꯏꯕ ꯌꯥꯕꯅꯤ꯫ ꯑꯗꯨꯗ ꯅꯅꯥꯛꯇ ꯂꯥꯛꯑꯒ ꯍꯥꯏꯔꯒꯦꯅ ꯍꯦꯛꯇ ꯂꯥꯛꯑꯕ?" ꯋꯤꯜꯕꯔ ꯉꯛꯆꯥꯟꯅꯅ, "ꯑꯦ, ꯀꯩ ꯋꯥꯐꯝꯅꯣ ꯍꯥꯏꯁꯤꯕꯣ? ꯃꯒꯨꯜꯗꯤ ꯌꯥꯝ ꯂꯩꯔꯝꯗꯣꯏ ꯃꯥꯜꯂꯤꯀꯣ?" ꯏꯔꯦꯜ ꯅꯣꯛꯐꯦꯠ ꯇꯧꯅ, "ꯍꯣꯏ, ꯃꯒꯨꯜ ꯈꯔ ꯂꯩ ꯍꯥꯏꯇꯥꯔꯦ꯫ ꯑꯗꯣ ꯑꯦꯛꯖꯥꯝꯁꯨ ꯂꯣꯏꯈꯤꯕ ꯀꯨꯏꯔꯦ꯫ ꯃꯈꯣꯏꯒ ꯄꯨꯟꯗꯕ ꯎꯅꯗꯕꯁꯨ ꯀꯨꯏꯔꯦ꯫ ꯑꯗꯨꯗ ꯑꯩꯈꯣꯏ ꯃꯌꯥꯝꯗꯣ ꯑꯃꯨꯛꯇ ꯄꯨꯜꯂꯒ ꯄꯤꯛꯅꯤꯛ ꯑꯃ ꯆꯠꯁꯦ ꯍꯥꯏꯒꯦꯅ ꯇꯧꯕꯅꯤ꯫ ꯑꯗꯨꯒꯤ ꯂꯥꯛꯏꯅꯦ ꯑꯩꯒꯤꯁꯦ꯫" ꯋꯤꯜꯕꯔꯅ, "ꯍꯥꯏꯒꯨꯝꯕꯗꯅ ꯀꯨꯏꯗꯤ ꯀꯨꯏꯔꯦꯀꯣ꯫ ꯅꯈꯣꯏ ꯁꯥꯏꯗꯤ ꯀꯩ ꯍꯥꯏꯔꯛꯑꯕ?" ꯃꯥꯕꯨꯗꯤ ꯑꯗꯨꯝ ꯌꯥꯗꯅ ꯂꯩꯔꯤ, ꯅꯈꯣꯏꯅꯤꯗ ꯉꯥꯏꯔꯦ꯫" "ꯍꯣꯔꯦꯜꯗꯣ ꯑꯩ ꯐꯣꯟ ꯇꯧꯔꯒ ꯍꯥꯏꯔꯒꯦ꯫ ꯑꯗꯣ ꯑꯩꯗꯤ ꯏꯀꯥꯎꯕꯨ ꯀꯥꯎꯏ꯫ ꯍꯩ ꯃꯍꯤ ꯊꯛꯁꯦ꯫ ꯏꯃꯥ! ꯏꯃꯥ! ꯍꯣꯏ ꯏꯃꯥ!" ꯑꯁꯤ ꯍꯥꯏꯗꯨꯅ ꯃꯃꯥ ꯂꯩꯁꯅꯥꯗꯨ ꯇꯥꯅꯕ ꯃꯑꯣꯡꯗ ꯀꯧꯔꯤ꯫ ꯃꯃꯥ ꯂꯩꯁꯅꯥꯁꯨ ꯇꯥꯔꯗꯨꯅ ꯃꯆꯥꯒꯤ ꯀꯥꯗꯨꯗ ꯄ꯭ꯔꯞ ꯄ꯭ꯔꯞ ꯆꯪꯁꯤꯜꯂꯛꯏ꯫ "ꯑꯆꯧꯕ, ꯀꯩ ꯍꯥꯏꯒꯦ?" "ꯍꯩꯃꯥ, ꯏꯕꯨꯡꯉꯣ ꯏꯔꯦꯜ, ꯅꯪꯁꯨ ꯂꯥꯛꯏꯗꯅ꯫ ꯏꯃꯥ ꯍꯩ ꯃꯍꯤ ꯁꯦꯝꯕꯤꯔꯛꯀꯦ꯫ ꯅꯈꯣꯏ ꯑꯅꯤ ꯋꯥꯔꯤ ꯉꯥꯏꯍꯥꯛ ꯁꯥꯔꯝꯃꯨꯀꯣ꯫" ꯏꯔꯦꯜꯅ, "ꯍꯣꯏ ꯏꯃꯥ꯫" ꯑꯁꯤ ꯍꯥꯏꯗꯨꯅ ꯃꯃꯥ ꯂꯩꯁꯅꯥꯗꯣ ꯃꯆꯥꯒꯤ ꯀꯥꯗꯨꯗꯒꯤ ꯊꯣꯛꯂꯛꯇꯨꯅ ꯆꯥꯛꯈꯨꯝ ꯇꯝꯅ ꯑꯃꯨꯛ ꯆꯪꯂꯛꯏ꯫ ꯑꯗꯨꯒ ꯍꯩ ꯃꯍꯤ ꯑꯏꯪꯕ ꯑꯗꯨ ꯐ꯭ꯔꯤꯖ ꯑꯗꯨꯗꯒꯤ ꯂꯧꯊꯣꯛꯇꯨꯅ ꯒ꯭ꯂꯥꯁ ꯑꯅꯤꯗ ꯐꯖꯅ ꯁꯦꯝꯗꯨꯅ ꯃꯆꯥꯒꯤ ꯀꯥ ꯇꯝꯅ ꯄꯨꯁꯤꯜꯂꯛꯏ꯫ ꯇꯦꯕꯜꯗꯨꯗ ꯇꯞꯅ ꯊꯝꯃꯤ, ꯑꯗꯨꯒ ꯍꯥꯏꯔꯛꯑꯝꯃꯤ, "ꯁꯦ ꯁꯦ, ꯏꯃꯥꯅ ꯁꯦꯝꯂꯛꯑꯕꯅꯤ꯫ ꯑꯍꯤꯡꯕꯁꯦ ꯊꯛꯆꯤꯜꯂꯒ ꯅꯁꯥ ꯅꯌꯨꯁꯤꯡꯗꯣ ꯇꯦꯛꯈꯠꯄ꯭ꯔꯥ ꯌꯥꯕ꯭ꯔꯥ ꯌꯦꯡꯉꯨ꯫ ꯑꯗꯣ ꯏꯕꯨꯡꯉꯣ ꯏꯔꯦꯜ, ꯅꯪꯗꯤ ꯀꯔꯤ ꯍꯣꯠꯅꯒꯦꯅ ꯈꯜꯂꯤꯕ ꯍꯧꯖꯤꯛꯁꯦ?" ꯏꯔꯦꯜꯅ, "ꯏꯃꯥ, ꯑꯩꯗꯤ IPS ꯑꯣꯏꯒꯦꯅꯕꯨꯗꯤ ꯈꯟꯖꯔꯤ꯫ ꯑꯗꯨꯗ ꯑꯣꯏꯗꯧꯕ ꯃꯥꯟꯗ꯭ꯔꯦꯗ, ꯑꯩꯅ ꯁꯨꯝ ꯈꯟꯕꯗ꯫" ꯋꯤꯜꯕꯔ ꯊꯛꯂꯝꯕ ꯍꯩ ꯃꯍꯤ ꯑꯗꯨ ꯇꯦꯕꯜ ꯑꯗꯨ ꯇꯞꯅ ꯊꯝꯗꯨꯅ ꯀꯛꯆꯥꯟꯅꯅ ꯌꯦꯡꯂꯛꯏ꯫ ꯂꯩꯁꯅꯥꯁꯨ ꯅꯣꯛꯐꯦꯠ ꯇꯧꯅ ꯋꯥ ꯃꯈꯥ ꯇꯥꯔꯛꯂꯝꯃꯤ꯫ "ꯀꯩꯒꯤ ꯑꯣꯏꯗꯅꯤ? ꯑꯣꯏꯊꯣꯛꯂꯉꯥꯏꯁꯤꯗꯅ ꯏꯆꯥꯁꯤꯗꯤ꯫ ꯍꯦ, ꯃꯤꯑꯣꯏꯕ ꯍꯥꯏꯕꯁꯦ ꯑꯩ ꯑꯩꯒꯤ ꯅꯣꯂꯦꯖꯄꯨ ꯂꯩꯔꯕꯗꯤ, ꯐꯅꯕꯨ ꯐꯖꯔꯕꯗꯤ, ꯍꯣꯠꯅꯕꯕꯨ ꯂꯦꯞꯇ꯭ꯔꯕꯗꯤ, ꯅꯣꯡꯃ ꯅꯠꯇ꯭ꯔꯒ ꯅꯣꯡꯃꯗꯤ ꯁꯣꯏꯗꯅ ꯃꯥꯏ ꯄꯥꯛꯂꯛꯀꯗꯧꯔꯤꯕꯅꯤ꯫ ꯑꯃꯨꯟꯕ ꯍꯩꯗꯤ ꯆꯥꯅꯤꯡꯉꯦ ꯍꯥꯏꯗꯨꯅ ꯄꯠ ꯊꯠꯇꯨꯅ ꯆꯥꯅꯩꯗꯣ꯫ ꯑꯁꯪꯕ, ꯑꯁꯤꯟꯕ ꯍꯩꯗꯨꯗꯤ ꯐꯅ ꯆꯥꯅꯤꯡꯂꯕꯁꯨ ꯁꯤꯜꯂꯦ ꯍꯥꯏꯗꯨꯅ ꯑꯔꯦꯝꯕꯗ ꯍꯨꯟꯗꯣꯛꯇꯨꯅ ꯃꯥꯡꯍꯜꯂꯤ꯫ ꯃꯗꯨ ꯈꯪꯅ ꯅꯪꯅ ꯅꯤꯡꯖꯕ ꯑꯣꯏꯅꯤꯡꯂꯤꯕꯗꯣ ꯊꯨꯡꯅꯤ꯫ ꯊꯕꯛꯇꯨꯗꯅꯦ ꯃꯥꯏ ꯑꯣꯟꯁꯤꯟꯕ ꯇꯥꯏ꯫ ꯃꯗꯨ ꯅꯠꯇ ꯀꯩꯒꯤ ꯃꯤ ꯑꯣꯏꯔꯣꯏꯗꯣꯏꯅꯣ? ꯑꯩꯈꯣꯏ ꯑꯆꯧꯕꯁꯨ ꯁꯤꯗꯒꯤꯗꯤ ꯃꯄꯥꯟ ꯂꯝꯗ ꯊꯥꯈ꯭ꯔꯗꯣꯏꯅꯤ꯫ ꯗꯣꯛꯇꯔ ꯇꯝꯕꯒꯤ ꯊꯥꯔꯗꯣꯏꯅꯤ꯫" ꯀꯔꯟꯇ ꯇꯥꯗꯨꯅ ꯂꯩꯔꯕ ꯃꯃꯥꯟꯅꯕ ꯏꯔꯦꯜꯗꯨ ꯃꯃꯤꯠ ꯃꯅꯥ ꯂꯥꯎꯊꯣꯛꯈꯩ ꯋꯤꯜꯕꯔꯗ ꯌꯦꯡꯉꯛꯏ, ꯑꯗꯨꯒ ꯑꯃꯨꯛꯁꯨ ꯋꯤꯜꯕꯔꯒꯤ ꯈꯣꯡꯗꯒꯤ ꯇꯣꯟ ꯐꯥꯎꯕ ꯌꯥꯝꯅ ꯃꯨꯟꯅ ꯌꯦꯡꯂꯛꯏ꯫ ꯑꯗꯨꯒ ꯃꯆꯤꯟꯗ ꯈꯖꯤꯛ ꯆꯤꯛꯈꯠꯇꯨꯅ ꯃꯥꯒꯤ ꯀꯔꯜ ꯑꯗꯨ ꯍꯧꯗꯨꯅ ꯍꯥꯏꯔꯛꯑꯝꯃꯤ, "ꯅꯪꯗꯤ ꯅꯁꯛ ꯍꯥꯏꯔ ꯗꯃꯥꯗ ꯐꯖꯩ꯫ ꯆꯨꯡ ꯐꯤꯔꯥꯜꯁꯨ ꯆꯥꯏ, ꯁꯦꯠꯇꯣꯛ ꯆꯥꯊꯣꯔꯛꯄꯗꯁꯨ ꯇꯞ ꯇꯞ ꯅꯞꯄꯤ꯫ ꯑꯗꯨꯅ ꯅꯪꯅ ꯗꯣꯛꯇꯔꯒ ꯑꯣꯏꯔꯗꯤ ꯌꯥꯝ ꯊꯤ ꯄꯛꯆꯅꯤꯍꯦ꯫ ꯑꯎꯕ ꯂꯩꯁꯥꯕꯤ ꯈꯨꯗꯤꯡꯅ ꯀꯣꯔꯤꯌꯥꯒꯤ ꯍꯦꯔꯣ ꯂꯥꯛꯑꯦ ꯀꯥꯏꯅꯒ ꯅꯇꯨꯡꯗ ꯁꯨꯔꯨ ꯁꯨꯔꯨ ꯏꯟꯅꯗꯣꯏꯖꯥꯠꯅꯤ꯫ ꯅꯪꯅ ꯗꯣꯛꯇꯔ ꯑꯣꯏꯅ ꯄꯨꯗꯣꯔꯤꯕ ꯍꯣꯁꯄꯤꯇꯥꯜꯗꯨꯒꯤ ꯅꯔꯁꯁꯤꯡꯗꯨꯁꯨ ꯍꯤꯗꯥꯛ ꯀꯥꯞꯄꯨꯆꯣ ꯍꯥꯏꯔꯒ ꯅꯪꯉꯣꯟꯗ ꯆꯦꯞꯊ ꯆꯦꯞꯊ ꯌꯦꯡꯂꯒ ꯂꯩꯔꯛꯈꯤꯅꯤꯀꯣ꯫ ꯅꯪꯅ ꯁ꯭ꯇꯦꯊꯣꯁꯀꯣꯞꯇꯨꯒ ꯊꯃꯣꯏꯒꯤ ꯃꯈꯣꯜ ꯌꯦꯡꯂꯗꯤ ꯐꯔꯪ ꯐꯔꯪ ꯆꯣꯡꯗꯣꯏ ꯖꯥꯠꯂꯥ?" ꯏꯔꯦꯜ ꯀꯔꯤꯁꯨ ꯈꯟꯗ ꯃꯕꯨꯛꯅꯤꯡꯗ ꯋꯥ ꯂꯣꯠꯄ ꯍꯩꯖꯗꯕ ꯃꯤꯁꯛ ꯑꯃꯅꯤ꯫ ꯗꯣꯡ ꯗꯣꯡꯗ ꯉꯥꯡꯖꯕ ꯏꯆꯝ ꯆꯝꯖꯕ ꯅꯨꯄꯥ ꯑꯃꯅꯤ꯫ ꯑꯗꯨꯅ ꯃꯥꯒꯤ ꯆꯤꯝꯕꯥꯜꯗꯒꯤ ꯊꯣꯔꯛꯄ ꯋꯥꯍꯩꯁꯤꯡ ꯑꯗꯨ ꯍꯧꯖꯤꯛꯁꯨ ꯉꯥꯡꯂꯤ꯫ ꯃꯌꯥꯝꯁꯦ ꯏꯔꯦꯜꯒꯤ ꯁꯩꯔꯦꯡ ꯃꯌꯥꯝꯗꯨꯗ ꯋꯤꯜꯕꯔꯗꯤ ꯃꯃꯥꯒ ꯂꯩꯕ ꯑꯗꯨꯗ ꯏꯀꯥꯏꯕꯅ ꯂꯣꯏꯔꯤ꯫ ꯑꯗꯨꯕꯨ ꯏꯀꯥꯏꯕ ꯑꯗꯨ ꯐꯅꯕ ꯍꯥꯏꯗꯨꯅ ꯃꯥꯏꯊꯣꯡꯗ ꯃꯣꯃꯣꯟ ꯅꯣꯛꯆꯔꯤ꯫ ꯃꯃꯥ ꯂꯩꯁꯅꯥꯁꯨ ꯀꯔꯤ ꯈꯟ ꯏꯔꯦꯜꯒꯤ ꯋꯥꯗꯨꯗ ꯅꯣꯛꯐꯦꯠ ꯇꯧꯅ ꯍꯥꯏꯔꯛꯏ, "ꯍꯩꯃꯥ, ꯃꯁꯤꯅ ꯉꯥꯡꯕꯁꯤꯃ ꯊꯤꯗ ꯑꯉꯥꯎꯕꯁꯤꯗꯤ꯫ ꯐꯔꯦ ꯐꯔꯦ, ꯏꯃꯥꯁꯨ ꯊꯕꯛ ꯏꯪꯈꯥꯡ ꯈꯤꯇ ꯂꯣꯏꯁꯤꯜꯂꯨꯈꯤꯒꯦ꯫ ꯅꯈꯣꯏ ꯑꯅꯤ ꯐꯝꯍꯧꯈꯨꯀꯣ꯫" ꯑꯁꯤ ꯍꯥꯏꯔꯝꯗꯨꯅ ꯃꯃꯥ ꯏꯕꯦꯝꯃ ꯂꯩꯁꯅꯥꯁꯨ ꯀꯥꯗꯨꯗꯒꯤ ꯊꯣꯛꯈ꯭ꯔꯦ꯫ ꯏꯔꯦꯜꯒ ꯋꯤꯜꯕꯔꯒꯁꯨ ꯉꯥꯏꯍꯥꯛ ꯋꯥꯔꯤ ꯋꯥꯇꯥꯏ ꯇꯧꯕ ꯌꯥꯕ ꯇꯧꯔꯗꯨꯅ ꯏꯔꯦꯜꯁꯨ ꯃꯌꯨꯝ ꯇꯝꯅ ꯍꯟꯈ꯭ꯔꯦ꯫ ꯁꯣꯝꯗ ꯁꯤꯂꯩꯃꯒ ꯃꯕꯨꯡꯒ ꯃꯥꯡꯒꯣꯜ ꯑꯗꯨꯗ ꯐꯝꯃꯤꯟꯅꯗꯨꯅ ꯋꯥꯔꯤ ꯁꯥꯗꯨꯅ ꯂꯩꯔꯤ꯫ ꯇꯟꯖꯥꯗꯨꯗ ꯃꯃꯥꯟꯅꯕꯤ ꯃꯥꯏꯉꯧꯕꯤꯁꯨ ꯁꯤꯂꯩꯃꯈꯣꯏꯗ ꯂꯥꯛꯑꯝꯃꯤ, ꯑꯗꯨꯒ ꯁꯨꯃꯥꯡꯗꯨꯗ ꯂꯦꯞꯇꯨꯅ ꯍꯥꯏꯔꯛꯑꯝꯃꯤ, "ꯏꯍꯦ, ꯇꯥꯇꯣꯟ, ꯁꯤꯂꯩꯃ, ꯅꯈꯣꯏ ꯑꯅꯤꯗꯤ ꯀꯩꯗꯧꯔꯝꯃꯤꯅꯣ?" ꯁꯤꯂꯩꯃꯅ, "ꯍꯩꯃꯥ, ꯃꯥꯏꯉꯧꯕꯤ, ꯂꯥꯛꯑꯣ, ꯀꯥꯈꯠꯂꯛꯑꯣ ꯁꯤꯗ꯫" ꯁꯤꯂꯩꯃ ꯀꯥꯈꯠꯂꯛꯏ꯫ ꯁꯛꯍꯦꯟꯅ, "ꯁꯤꯗ ꯐꯝꯃꯨꯁꯦ, ꯏꯆꯟꯁꯤꯗꯤ ꯎꯗ ꯀꯨꯏꯔꯦꯗ꯫ ꯀꯥꯈꯠꯂꯣ, ꯀꯥꯈꯠꯂꯣ꯫ ꯂꯥꯛꯊꯣꯛꯇꯅ ꯂꯥꯛꯄꯩꯔꯦ ꯀꯩꯅꯣ, ꯃꯁꯛꯀ ꯌꯥꯝ ꯐꯖ ꯊꯣꯛꯑꯝꯃꯤꯅꯦ꯫" ꯃꯥꯏꯉꯧꯕꯤ ꯅꯣꯛꯇꯨꯅ, "ꯇꯥꯇꯣꯟ, ꯐꯖꯅꯕꯨ ꯌꯦꯡꯂꯗꯤ ꯌꯣꯡ ꯐꯥꯎꯕ ꯐꯖꯩ ꯍꯥꯏꯗꯨꯅꯤ꯫" ꯃꯥꯏꯉꯧꯕꯤꯒꯤ ꯋꯥꯗꯨꯗ ꯁꯛꯍꯦꯟꯒ ꯁꯤꯂꯩꯃꯒꯗꯨ ꯅꯣꯛꯏ꯫ ꯁꯛꯍꯦꯟꯅ, "ꯍꯥꯏ, ꯃꯁꯤꯅ ꯉꯥꯡꯕꯁꯤꯗꯤꯀꯣ, ꯅꯪꯒꯤ ꯀꯔꯟꯁꯤ ꯍꯟꯗ꯭ꯔꯤꯅꯦꯀꯣ ꯍꯧꯖꯤꯛ ꯐꯥꯎꯕ꯫" ꯁꯤꯂꯩꯃꯥ꯫ ꯇꯥꯇꯣꯟ, ꯃꯁꯤꯒꯤ ꯅꯨꯄꯤꯁꯦ ꯃꯊꯣꯡ ꯌꯥꯝ ꯆꯥꯗꯕꯅꯤ꯫ ꯌꯣꯡ ꯐꯥꯎꯕ ꯐꯖꯩ ꯍꯥꯏꯕꯒꯨꯝꯕ, ꯂꯝꯍꯨꯏꯅ ꯑꯪꯒꯨꯔ ꯁꯤꯜꯂꯤꯅ ꯆꯥꯗꯦ ꯍꯥꯏꯗꯨꯒꯨꯝꯕ, ꯍꯦꯛꯇ ꯍꯥꯏꯒꯨꯝꯕ, ꯅꯣꯛꯇꯧꯗ ꯉꯥꯏꯔꯦ ꯑꯩꯗꯤ꯫ ꯃꯥꯏꯉꯧꯕꯤ, ꯇꯥꯇꯣꯟ, ꯆꯨꯝꯕꯨ ꯆꯨꯝꯗ꯭ꯔꯣ ꯑꯩꯅ ꯍꯥꯏꯁꯦ? ꯍꯥꯏꯅꯔꯤꯗꯨꯗꯤ ꯑꯍꯜꯁꯤꯡꯅ ꯑꯪꯒꯨꯔꯁꯦ ꯁꯤꯜꯂꯤ ꯍꯥꯏꯗꯅ ꯂꯝꯍꯨꯏꯅ ꯆꯥꯗꯦ ꯀꯥꯏꯅꯒ꯫ ꯁꯛꯍꯦꯟ ꯅꯣꯛꯅꯤꯡꯕꯅ ꯂꯣꯏꯔꯦ, ꯑꯗꯨꯕꯨ ꯅꯣꯛꯅꯤꯡꯕꯗꯨ ꯈꯪꯖꯤꯟꯗꯨꯅ ꯍꯥꯏꯔꯛꯂꯝꯃꯤ꯫ ꯆꯨꯝꯃꯤ, ꯆꯨꯝꯃꯤ, ꯏꯆꯟ ꯍꯥꯏꯕ꯫ ꯏꯆꯟ ꯇꯣꯝꯕꯤ, ꯅꯃꯥꯟꯅꯕꯤ ꯃꯥꯏꯉꯧꯕꯤ ꯂꯥꯛꯏꯁꯦ ꯆꯥꯅꯕ ꯀꯔꯤ ꯀꯔꯤꯅꯣ ꯈꯔ ꯑꯃꯇ ꯁꯦꯝꯃꯨꯆꯣꯗꯅ ꯅꯪꯕꯣ꯫ ꯁꯤꯂꯩꯃꯥ, ꯍꯣꯏ ꯇꯥꯇꯣꯟ, ꯃꯥꯏꯉꯧꯕꯤ, ꯉꯥꯏꯍꯥꯛ ꯐꯝꯃꯝꯃꯨꯀꯣ, ꯑꯩ ꯍꯩ ꯃꯍꯤ ꯁꯦꯝꯃꯛꯀꯦ꯫ ꯑꯁꯤ ꯍꯥꯏꯗꯨꯅ ꯁꯤꯂꯩꯃꯥ ꯐꯝꯂꯝꯕꯗꯒꯤ ꯐꯨꯛ ꯍꯧꯒꯠꯇꯨꯅ ꯏꯃꯨꯡꯂꯣꯝꯗ ꯄ꯭ꯔꯞ ꯄ꯭ꯔꯞ ꯆꯪꯂꯛꯇꯨꯅ ꯍꯩ ꯃꯍꯤ ꯒ꯭ꯂꯥꯁ ꯑꯅꯤꯈꯛ ꯄꯥꯏꯗꯨꯅ ꯃꯥꯡꯒꯣꯜꯗꯨꯗ ꯄꯨꯊꯣꯔꯛꯇꯨꯅ ꯄꯤꯔꯔꯦ ꯁꯛꯍꯦꯟꯒ ꯃꯃꯥꯟꯅꯕꯤ ꯃꯥꯏꯉꯧꯕꯤꯒꯗ꯫ ꯁꯛꯍꯦꯟ ꯃꯥꯏꯉꯧꯕꯤꯗ ꯍꯥꯏꯐꯦꯠ ꯌꯦꯡꯗꯨꯅ ꯇꯞꯅ ꯍꯥꯏꯔꯛꯑꯝꯃꯤ꯫ ꯑꯗꯣ ꯃꯥꯏꯉꯧꯕꯤ, ꯅꯪꯕꯨ ꯀꯩ ꯂꯩꯔꯒꯦ ꯂꯥꯛꯊꯣꯛꯇꯅ ꯂꯥꯛꯄꯗꯤ? ꯁꯛꯍꯦꯟ ꯃꯥꯏꯉꯧꯕꯤꯗ ꯍꯥꯏꯐꯦꯠ ꯌꯦꯡꯗꯨꯅ ꯇꯞꯅ ꯍꯥꯏꯔꯛꯑꯝꯃꯤ꯫ ꯑꯗꯣ ꯃꯥꯏꯉꯧꯕꯤ, ꯅꯪꯕꯨ ꯀꯩ ꯂꯩꯔꯒꯦ ꯂꯥꯛꯊꯣꯛꯇꯅ ꯂꯥꯛꯄꯗꯤ? ꯃꯥꯏꯉꯧꯕꯤ ꯁꯤꯂꯩꯃꯗ ꯍꯥꯏꯐꯦꯠ ꯌꯦꯡꯉꯛꯏ꯫ ꯁꯤꯂꯩꯃꯗꯤ ꯃꯔꯝ ꯈꯪꯂꯕꯅꯤꯅ ꯃꯃꯥꯟꯅꯕꯤ ꯃꯥꯏꯉꯧꯕꯤꯗ ꯃꯤꯠꯆꯤ ꯑꯃ ꯐꯠ ꯈꯠꯆꯤꯜꯂꯛꯏ꯫ ꯃꯥꯏꯉꯧꯕꯤ ꯅꯣꯛꯐꯦꯠ ꯇꯧꯅ ꯍꯥꯏꯔꯛꯑꯝꯃꯤ꯫ ꯇꯥꯇꯣꯟ, ꯂꯥꯟꯅꯗꯤ ꯂꯧꯒꯅꯨꯀꯣ ꯅꯆꯟꯅ ꯍꯥꯏꯗꯣꯏ ꯋꯥꯁꯦ꯫ ꯁꯛꯍꯦꯟ ꯉꯛꯆꯥꯟꯅꯅ, ꯑꯦ, ꯑꯗꯣ ꯀꯩꯅꯣꯕ ꯅꯪꯅ ꯍꯥꯏꯅꯤꯡꯉꯤꯗꯣ? ꯍꯦꯛꯇ ꯍꯥꯏꯌꯨꯅꯦꯍꯦ꯫ ꯃꯥꯏꯉꯧꯕꯤ ꯋꯥꯗꯨ ꯁꯠ ꯍꯥꯏꯔꯛꯑꯝꯃꯤ꯫ ꯇꯥꯇꯣꯟ, ꯇꯥꯇꯣꯟꯁꯦ ꯅꯨꯄꯤꯒ ꯏꯀꯣꯏ ꯀꯣꯏꯗꯕ꯭ꯔꯣ? ꯍꯥꯏꯗꯤ ꯀꯣꯏꯔꯝꯅꯤ ꯊꯥꯖꯗꯦꯕ, ꯃꯥꯟꯁꯨ ꯃꯥꯟꯗꯕ ꯀꯣꯏꯗꯕꯗꯣ꯫ ꯁꯤꯂꯩꯃ ꯁꯛꯍꯦꯟꯗ ꯌꯦꯡꯗꯨꯅ ꯂꯩꯔꯤ꯫ ꯃꯥꯏꯉꯧꯕꯤꯒꯤ ꯋꯥꯗꯨꯗ ꯁꯛꯍꯦꯟ ꯏꯀꯥꯏꯔꯞ ꯇꯧꯅ ꯃꯆꯟꯅꯨꯄꯤ ꯁꯤꯂꯩꯃꯗ ꯂꯠꯂꯠ ꯌꯦꯡꯉꯛꯏ꯫ ꯀꯔꯤ ꯈꯨꯝꯒꯗꯕꯅꯣꯁꯨ ꯈꯪꯗ꯭ꯔꯤ ꯁꯛꯍꯦꯟ ꯑꯗꯨ꯫ ꯃꯥꯏꯉꯧꯕꯤꯁꯨ ꯍꯥꯏꯔꯨꯔꯕꯅꯤꯅ ꯋꯥꯗꯨ ꯃꯈꯥ ꯑꯃꯨꯛ ꯆꯠꯊꯔꯛꯏ꯫ ꯑꯗꯣ ꯇꯥꯇꯣꯟ, ꯇꯥꯇꯣꯟꯅ ꯁꯨꯝ ꯄꯥꯈꯪ ꯑꯔꯤꯕ ꯁꯥꯔꯒ ꯂꯩꯕꯗꯣ ꯑꯩꯈꯣꯏꯁꯨ ꯌꯦꯡꯕ ꯉꯝꯗꯦꯕ꯫ ꯍꯌꯦꯡꯋꯥꯏ ꯅꯨꯄꯤ ꯊꯤꯕꯒꯤ ꯃꯇꯝ ꯍꯦꯟꯗꯣꯛꯈꯤꯗꯅ ꯆꯤꯔꯥꯏꯒꯗꯣ ꯏꯇꯥꯡ ꯇꯥꯡꯍꯧꯗꯣꯏ ꯁꯔꯨꯛ, ꯑꯩꯗꯤ ꯑꯗꯨ ꯈꯟꯕꯗꯅꯦ ꯒ꯭ꯌꯥꯟꯒꯁꯦ ꯃꯝꯃꯤꯗ꯫ ꯑꯗꯨ ꯇꯥꯇꯣꯟ, ꯆꯦ ꯊꯥꯗꯣꯏꯗꯨ ꯇꯥꯇꯣꯟꯁꯦ ꯍꯥꯏꯅꯕꯤꯔꯒꯦ꯫ ꯆꯦ ꯊꯥꯗꯣꯏꯅꯁꯨ ꯇꯥꯇꯣꯟꯕꯨ ꯌꯥꯝ ꯅꯨꯡꯁꯤꯖꯔꯛꯄ ꯀꯨꯏꯔꯦ ꯍꯥꯏ꯫ ꯇꯥꯟꯗꯝ ꯆꯥꯔꯀꯥꯟꯁꯤꯗ ꯌꯦꯡꯍꯧꯕꯅ ꯐꯠꯇ꯭ꯔꯣ ꯇꯥꯇꯣꯟ? ꯁꯛꯍꯦꯟ ꯏꯀꯥꯏꯕꯅ ꯂꯣꯏꯔꯦ, ꯅꯣꯛꯁꯨ ꯅꯣꯛꯅꯤꯡꯂꯦ꯫ ꯑꯗꯨꯕꯨ ꯅꯣꯛꯇꯤ ꯅꯣꯛꯂꯨꯗ꯭ꯔꯦ, ꯃꯔꯩꯗꯨ ꯂꯠꯂꯠ ꯇꯧꯅ ꯍꯥꯏꯔꯛꯂꯝꯃꯤ꯫ ꯃꯥꯏꯉꯧꯕꯤ, ꯀꯩꯅꯣ ꯅꯪꯅ ꯉꯁꯤ ꯇꯥꯇꯣꯟꯗ ꯍꯥꯏꯔꯤ ꯃꯌꯥꯝꯁꯤꯕꯣ? ꯑꯁ, ꯑꯩꯗꯤ ꯅꯆꯦ ꯊꯥꯗꯣꯏꯗꯣ ꯀꯩꯁꯨ ꯅꯨꯡꯁꯤꯗꯦꯀꯣ꯫ ꯑꯩꯗꯤ ꯌꯨꯝꯁꯨ ꯄꯥꯜꯂꯔꯣꯏꯀꯣ꯫ ꯁꯛꯍꯦꯟꯒꯤ ꯋꯥꯗꯨꯗ ꯇꯥꯕꯗ ꯃꯆꯟꯅꯨꯄꯤ ꯁꯤꯂꯩꯃꯁꯨ ꯋꯥꯗꯨ ꯐꯠ ꯊꯠꯇꯨꯅ ꯅꯣꯛꯃꯤ ꯅꯣꯛꯃꯤ ꯇꯧꯅ ꯍꯥꯏꯔꯛꯑꯝꯃꯤ꯫ ꯏꯁ, ꯀꯩꯅꯣ ꯇꯥꯇꯣꯟ, ꯌꯨꯝꯒ ꯄꯥꯜꯂꯔꯣꯏ ꯍꯥꯏꯔꯤꯗꯨꯕꯣ? ꯃꯤ ꯏꯆꯦ ꯊꯥꯗꯣꯏꯅ ꯑꯁꯨꯛ ꯐꯖꯅ ꯍꯥꯏꯖꯔꯁꯤꯕꯨ ꯌꯥꯗ ꯌꯥꯔꯣꯏꯀꯣ꯫ ꯑꯩꯗꯤ ꯏꯆꯦ ꯊꯥꯗꯣꯏꯗꯨ ꯏꯅꯝꯃ ꯑꯣꯏꯔꯗꯣꯏꯅꯤ꯫ ꯇꯥꯇꯣꯟꯅ ꯅꯨꯡꯁꯤꯗꯦ, ꯂꯧꯕ ꯉꯝꯃꯣꯏ ꯍꯥꯏꯔꯁꯨ, ꯃꯥꯏꯉꯧꯕꯤꯅꯦ, ꯑꯩꯅꯦ, ꯏꯃꯥꯅꯦ, ꯏꯅꯦ ꯑꯩꯈꯣꯏ ꯇꯧꯔꯒ, ꯏꯃꯥ ꯍꯣꯏ ꯑꯍꯟ ꯀꯩꯀꯩ ꯈꯔ ꯇꯧꯔꯒꯅꯦ, ꯊꯥꯔꯨꯗꯣꯏꯅꯤ ꯃꯥꯡꯒꯣꯟ ꯀꯥꯕ꯫ ꯃꯥꯏꯉꯧꯕꯤꯅ, ꯑꯗꯨꯅꯦꯕ꯫ ꯑꯗꯨꯅ ꯇꯥꯇꯣꯟ, ꯃꯨꯟꯅ ꯐꯖꯅ ꯈꯜꯂꯨꯀꯣ꯫ ꯃꯥꯡꯒꯣꯟ ꯀꯥꯔꯨꯕꯅ ꯐꯕ꯭ꯔꯥ, ꯅꯁꯥ ꯅꯁꯥ ꯌꯥꯅꯔꯒ ꯅꯨꯡꯁꯤꯅꯔꯒ ꯆꯦꯜꯂꯛꯄꯅ ꯐꯕ꯭ꯔꯥ ꯍꯥꯏꯗꯣ꯫ ꯁꯛꯍꯦꯟ, ꯏꯍꯦ, ꯀꯌꯥꯗ ꯏꯀꯥꯏꯕ ꯈꯪꯗ꯭ꯔꯕ ꯑꯉꯥꯡꯅꯣꯅꯦ ꯌꯦꯡꯉꯨꯅꯦ ꯃꯁꯤ ꯑꯅꯤꯁꯦ꯫ ꯅꯈꯣꯏ ꯑꯅꯤꯒꯤ ꯋꯥꯊꯤꯁꯤꯗꯤꯀꯣ, ꯈꯨꯝꯐꯝꯒ ꯈꯪꯂꯣꯏꯗꯧꯔꯤ ꯑꯩ꯫ ꯑꯩꯅꯦ, ꯍꯧꯗ ꯍꯧꯒꯠꯍꯧꯔꯒꯦ꯫ ꯅꯈꯣꯏ ꯑꯅꯤ ꯈꯟꯅꯍꯧꯔꯣꯀꯣ꯫ ꯑꯁꯤ ꯍꯥꯏꯔꯝꯗꯨꯅ ꯏꯃꯨꯡꯂꯣꯝꯗ ꯅꯣꯛꯃꯤ ꯅꯣꯛꯃꯤ ꯇꯧꯅ ꯆꯪꯈ꯭ꯔꯦ꯫ ꯁꯛꯍꯦꯟꯅ ꯆꯪꯈꯤꯕꯒ ꯃꯃꯥ ꯕꯤꯅꯥꯁꯨ ꯃꯈꯨꯠꯇ ꯏꯁꯤꯡ ꯕꯥꯔꯇꯤꯜ ꯑꯃ ꯌꯥꯟꯗꯨꯅ ꯆꯪꯂꯛꯏ꯫ ꯃꯥꯏꯉꯧꯕꯤ ꯃꯥꯡꯒꯣꯟꯗ ꯐꯝꯂꯒ ꯂꯩꯔꯝꯕꯗꯨ ꯎꯕꯗ ꯃꯃꯥ ꯕꯤꯅꯥ ꯆꯪꯗꯨꯅ ꯍꯥꯏꯔꯛꯑꯝꯃꯤ꯫ "ꯍꯩꯃꯥ, ꯃꯥꯏꯉꯧꯕꯤ, ꯅꯪ ꯂꯥꯛꯏꯗꯅ꯫ ꯅꯨꯡꯉꯥꯏꯔꯤꯕꯣ ꯏꯆꯥꯕꯣ?" ꯃꯥꯏꯉꯧꯕꯤꯅ ꯑꯃꯨꯛ ꯑꯁꯨꯝꯅ ꯈꯨꯝꯂꯛꯏ꯫ "ꯍꯣꯏ ꯏꯃꯥ, ꯅꯨꯡꯉꯥꯏꯔꯤ꯫ ꯏꯃꯥꯈꯣꯏꯗꯤ ꯀꯃꯥꯏ ꯀꯃꯥꯏ ꯇꯧꯔꯤꯒꯦ?" ꯕꯤꯅꯥ, "ꯍꯥꯃꯨ ꯍꯥꯃꯨ ꯍꯥꯏꯗꯨꯅꯤꯗ꯫ ꯑꯗꯣ ꯉꯥꯏꯈꯣꯅꯦꯍꯦ, ꯏꯆꯥꯒ ꯉꯁꯤ ꯊꯦꯡꯅꯔꯤꯀꯥꯟꯁꯤꯗ ꯏꯃꯥ ꯅꯉꯣꯟꯗ ꯀꯩꯅꯣꯝꯇ ꯍꯪꯉꯨꯒꯦ꯫" ꯈꯪꯉꯤ ꯃꯃꯥ ꯕꯤꯅꯥ ꯃꯥꯏꯉꯧꯕꯤꯗ ꯍꯪꯗꯣꯔꯤꯕ ꯋꯥꯗꯨ ꯃꯆꯥꯅꯨꯄꯤ ꯁꯤꯂꯩꯃꯗꯤ꯫ ꯑꯗꯨꯅ ꯁꯤꯂꯩꯃ ꯃꯃꯥꯏꯗꯨ ꯈꯖꯤꯛ ꯂꯨꯛꯊꯗꯨꯅ ꯇꯨꯃꯤꯟ ꯂꯩꯔꯤ, ꯃꯔꯥꯜ ꯂꯩꯔꯕ ꯃꯤꯁꯛ ꯑꯃꯒꯨꯝ꯫ ꯃꯥꯏꯉꯧꯕꯤꯁꯨ ꯅꯣꯛꯐꯦꯠ ꯇꯧꯅ ꯍꯥꯏꯔꯛꯑꯝꯃꯤ꯫ "ꯍꯣꯏ ꯏꯃꯥ, ꯀꯩ ꯍꯥꯏꯒꯦ? ꯑꯗꯨꯝ ꯍꯥꯏꯌꯨ꯫" ꯕꯤꯅꯥ ꯁꯣꯔ ꯃꯄꯤ ꯑꯃ ꯍꯣꯟꯗꯣꯛꯂꯒ ꯇꯞꯅ ꯍꯥꯏꯔꯛꯏ, "ꯏꯃꯥꯅ ꯅꯉꯣꯟꯗ ꯍꯪꯒꯗꯧꯔꯤꯕ ꯋꯥꯁꯦ ꯅꯪ ꯏꯃꯥꯗ ꯁꯦꯡꯅꯗꯤ ꯍꯥꯏꯌꯨꯀꯣ꯫ ꯑꯩꯈꯣꯏ ꯏꯕꯦꯝꯃꯅ ꯈꯪꯅꯔꯤꯕ ꯅꯨꯄꯥꯁꯦ ꯀꯩꯋꯥꯏꯗꯒꯤꯅꯣ? ꯃꯤꯡꯅ ꯀꯔꯤ ꯀꯧꯕ, ꯀꯔꯤ ꯍꯣꯠꯅꯔꯤꯕ ꯍꯥꯏꯕꯅꯆꯤꯡꯕꯗꯨ ꯅꯪ ꯏꯃꯥꯗ ꯃꯌꯦꯛ ꯁꯦꯡꯅ ꯍꯥꯏꯌꯨꯁꯦ꯫" ꯃꯥꯏꯉꯧꯕꯤ ꯁꯤꯂꯩꯃꯗ ꯍꯥꯏꯐꯦꯠ ꯌꯦꯡꯂꯛꯏ, ꯑꯗꯨꯒ ꯋꯥꯗꯨ ꯃꯈꯥ ꯇꯥꯔꯛꯂꯝꯃꯤ꯫ "ꯏꯃꯥ, ꯁꯤꯂꯩꯃꯅ ꯈꯪꯅꯔꯤꯕ ꯅꯨꯄꯥꯁꯦ ꯅ꯭ꯌꯨ ꯆꯦꯛꯀꯣꯟꯗꯒꯤꯅꯤ ꯍꯥꯏ꯫ ꯀꯣꯂꯦꯖꯇ ꯈꯪꯅꯈꯤꯕꯅꯤ꯫ ꯑꯗꯨꯅ ꯁꯤꯂꯩꯃꯅꯗꯤ ꯌꯥꯖꯗꯕꯅꯤ꯫ ꯅꯨꯄꯥ ꯃꯥꯒꯤ ꯑꯅꯝ ꯀꯟꯕ ꯃꯇꯧꯗꯨꯅ ꯁꯤꯂꯩꯃꯁꯨ ꯎꯄꯥꯏ ꯂꯩꯇ꯭ꯔꯗꯨꯅ ꯌꯥꯈ꯭ꯔꯦ꯫ ꯅꯨꯄꯥꯗꯨ ꯃꯊꯟꯇꯁꯨ ꯄꯣꯛꯏ꯫ ꯏꯅꯥꯛ ꯀꯩꯔꯥꯛꯁꯨ ꯈꯨꯟꯕ ꯏꯃꯨꯡꯒꯤ ꯃꯆꯥꯅꯤ꯫ ꯏꯃꯥ, ꯑꯁꯤ ꯀꯩꯗꯧꯔꯒꯦꯕ?" ꯃꯃꯥ ꯕꯤꯅꯥ ꯃꯉꯛꯇꯨ ꯅꯣꯝꯗꯨꯅ ꯍꯥꯏꯔꯛꯏ꯫ "ꯑꯣ, ꯅꯨꯄꯥꯁꯨ ꯃꯊꯟꯇ, ꯑꯗꯨꯒꯤꯁꯨ ꯃꯊꯛꯇ ꯏꯅꯥꯛ ꯀꯩꯔꯥꯛ ꯈꯨꯟꯈ꯭ꯔꯕ ꯏꯃꯨꯡꯗꯒꯤ ꯍꯧꯔꯛꯄ꯫ ꯂꯥꯏꯔꯕ ꯑꯩꯈꯣꯏꯒ ꯏꯅꯥꯛ ꯈꯨꯟꯕ ꯃꯈꯣꯏꯒꯗꯤ ꯊꯥꯛ ꯌꯥꯝ ꯈꯦꯠꯅꯩ꯫ ꯍꯌꯦꯡ ꯃꯥꯅ ꯌꯨꯝꯗꯨꯒꯤ ꯃꯧ ꯑꯣꯏꯅ ꯆꯠꯂꯨꯕꯗ ꯂꯥꯏꯔꯕ ꯅꯤꯉꯣꯜꯅꯤ ꯍꯥꯏꯗꯨꯅ ꯈꯣꯡꯌꯥ ꯏꯐꯨꯜꯒꯨꯝꯅ ꯈꯟꯕꯤꯈꯤꯅꯤ꯫ ꯍꯦ, ꯏꯕꯦꯝꯃ, ꯏꯃꯥꯅ ꯍꯥꯏꯔꯤꯕꯁꯦ ꯅꯪ ꯂꯥꯟꯅꯗꯤ ꯂꯧꯒꯅꯨ꯫ ꯉꯜꯂꯤꯉꯩꯁꯤꯗ ꯅꯈꯣꯏ ꯑꯅꯤꯒꯤ ꯃꯔꯛꯇ ꯄꯨꯟꯗꯨꯅ ꯊꯝꯂꯤꯕ ꯀꯤꯁꯤꯗꯣ ꯊꯥꯗꯠꯂꯨ꯫" ꯁꯤꯂꯩꯃ ꯃꯃꯥꯅ ꯍꯥꯏꯔꯛꯂꯤꯕ ꯋꯥꯗꯨꯗ ꯃꯤꯠꯂꯨ ꯄꯤꯔꯥꯡ ꯏꯍꯧꯔꯛꯏ꯫ ꯑꯗꯨꯕꯨ ꯁꯤꯟꯊꯔꯛꯀꯅꯨ ꯍꯥꯏꯗꯨꯅ ꯃꯤꯠꯀꯤ ꯄꯤ ꯑꯗꯨ ꯊꯦꯝꯖꯤꯟꯖꯗꯨꯅ ꯈꯨꯝꯂꯛꯂꯝꯃꯤ꯫ "ꯏꯃꯥ, ꯅꯆꯥꯕꯨ ꯀꯔꯤ ꯄꯥꯎꯈꯨꯝ ꯄꯤꯌꯨ ꯍꯥꯏꯕꯅꯣ? ꯀꯔꯤꯒꯨꯝꯕ ꯃꯥꯒ ꯑꯩꯒ ꯀꯥꯏꯅꯈꯤꯕ ꯇꯥꯔꯕꯗꯤ ꯃꯥꯅ ꯀꯔꯤ ꯑꯣꯏꯍꯧꯅꯤ? ꯃꯥꯅ ꯑꯉꯥꯎꯕ ꯑꯃꯒꯨꯝ ꯂꯩꯈꯤꯕꯗꯣ ꯅꯆꯥ ꯌꯦꯡꯕ ꯉꯝꯂꯣꯏ꯫ ꯏꯃꯥ, ꯄꯨꯝꯅꯃꯛ ꯅꯆꯥ ꯑꯩꯅ ꯈꯟꯊꯍꯧꯗꯕꯗꯒꯤ ꯅꯨꯡꯁꯤꯔꯨꯔꯦ꯫ ꯏꯃꯥ, ꯑꯈꯥꯡ ꯀꯟꯕꯤ ꯂꯩꯕꯥꯛ ꯂꯩꯅ ꯃꯤꯌꯥꯝꯒꯤ ꯈꯣꯡꯅꯦꯠꯅꯐꯝ ꯑꯣꯏꯔꯕꯁꯨ ꯂꯩꯕꯥꯛꯄꯨ ꯑꯀꯤꯕ ꯂꯩꯇ ꯐꯥꯎꯒꯠꯇꯨꯅ ꯁꯠꯀꯥꯏꯕ ꯉꯝꯂꯒ ꯅꯆꯥꯅꯗꯤ ꯀꯔꯤꯒꯤ ꯑꯈꯥꯡ ꯀꯟꯕꯗꯤ ꯉꯝꯂꯣꯏ? ꯏꯃꯥ, ꯑꯩ ꯑꯈꯥꯡ ꯀꯟꯕꯤ ꯂꯩꯅꯝ ꯆꯥꯎꯕꯤ ꯂꯩꯕꯥꯛ ꯂꯩ ꯑꯣꯏꯒꯅꯤꯌꯦ꯫" ꯕꯤꯅꯥ, ꯐꯔꯦ ꯐꯔꯦ, ꯏꯆꯥꯒꯤ ꯋꯥꯈꯜꯅ ꯑꯗꯨ ꯌꯧꯅ ꯈꯜꯂꯕꯗꯤ ꯏꯃꯥ ꯏꯆꯥꯒꯤ ꯑꯅꯤꯡꯕ ꯑꯄꯥꯝꯕꯗ ꯌꯦꯠꯂꯣꯏ꯫ ꯑꯗꯨꯕꯨ ꯅꯨꯄꯤꯒꯤ ꯈꯣꯡꯊꯥꯡꯁꯦ ꯌꯥꯝꯅ ꯂꯨꯕꯅꯤ꯫ ꯈꯣꯡꯐꯝ ꯑꯃ ꯁꯣꯏꯕꯗ ꯅꯣꯛꯅꯔꯛꯀꯅꯤ, ꯅꯣꯛꯅꯒꯦ ꯉꯥꯛꯇꯅꯤ꯫ ꯑꯗꯨꯅ ꯅꯪ ꯈꯣꯡꯊꯥꯡ ꯆꯨꯝꯅ ꯊꯥꯡꯗꯨꯅ ꯑꯆꯨꯝꯕ ꯂꯝꯕꯤꯗ ꯆꯠꯂꯨꯀꯣ, ꯏꯃꯥꯒꯤ ꯏꯕꯦꯝꯃ꯫" ꯃꯥꯏꯉꯧꯕꯤꯗꯨ ꯍꯧꯖꯤꯛꯇꯗ ꯃꯣꯃꯣꯟ ꯃꯤꯅꯣꯛ ꯇꯝꯂꯛꯏ꯫ ꯁꯤꯂꯩꯃꯁꯨ ꯃꯥꯏꯊꯣꯡ ꯃꯀꯥ ꯂꯥꯝꯅ ꯊꯃꯣꯏ ꯄꯦꯟꯖꯅ ꯃꯣꯃꯣꯟ ꯃꯤꯅꯣꯛ ꯇꯝꯂꯤ꯫ ꯃꯥꯏꯉꯧꯕꯤꯅ, "ꯑꯗꯣ ꯏꯃꯥ, ꯉꯁꯤ ꯑꯩꯅ ꯂꯥꯛꯏꯁꯤꯗꯤ ꯏꯃꯥꯗ ꯀꯩꯅꯣꯝꯇ ꯍꯪꯗꯣꯛꯀꯦꯅ ꯑꯩ ꯂꯥꯛꯄꯅꯤ꯫ ꯑꯩꯈꯣꯏ ꯇꯥꯇꯣꯟꯁꯦ ꯌꯥꯝꯗ꯭ꯔꯕꯗ ꯆꯍꯤ 28, 29, 30 ꯐꯥꯎꯕꯗꯤ ꯁꯨꯔꯝꯂꯅꯤ꯫ ꯍꯧꯖꯤꯛꯐꯥꯎ ꯃꯥꯅ ꯅꯨꯄꯤ ꯊꯤꯗꯕꯤꯗ ꯂꯩꯕꯁꯦ ꯇꯨꯡꯗ ꯌꯥꯝꯅ ꯅꯤꯡꯉꯝꯍꯧꯔꯣꯏ꯫ ꯑꯗꯨꯅ ꯌꯥꯔꯒꯗꯤ ꯏꯃꯥ, ꯇꯥꯇꯣꯟꯁꯦ ꯑꯩꯈꯣꯏ ꯃꯌꯥꯝ ꯆꯪꯗꯨꯅ ꯅꯨꯄꯤ ꯊꯤꯅꯕ ꯇꯧꯔꯁꯤ꯫" ꯕꯤꯅꯥ ꯍꯣꯏ ꯍꯥꯏꯕꯒꯨꯝ ꯃꯉꯛꯇꯨ ꯐꯠ ꯅꯣꯝꯃꯤ, ꯋꯥ ꯃꯈꯥ ꯇꯥꯔꯛꯏ꯫ ꯑꯗꯨꯒ, "ꯍꯣꯏꯅꯦꯍꯦ, ꯏꯆꯥꯁꯤꯡꯅ ꯍꯥꯏꯔꯤꯁꯦ ꯑꯣꯟꯊꯣꯛꯅ ꯆꯨꯝꯅ ꯍꯥꯏꯈ꯭ꯔꯦꯗꯀꯣ꯫ ꯏꯃꯥꯗꯤ ꯑꯗꯨꯒꯤ ꯋꯥꯈꯜꯕꯨ ꯇꯥꯍꯧꯔꯨꯗ꯭ꯔꯦꯅꯦ꯫ ꯑꯗꯣ ꯃꯥꯏꯉꯧꯕꯤ, ꯅꯈꯣꯏ ꯇꯥꯇꯣꯟꯒꯤ ꯅꯨꯄꯤꯕꯨ ꯂꯩꯒꯗ꯭ꯔꯥꯅꯦ?" ꯃꯥꯏꯉꯧꯕꯤꯅ, "ꯑꯗꯨꯒꯤꯗꯤ ꯏꯅꯛ ꯅꯛꯅ ꯂꯩꯔꯦ꯫ ꯏꯃꯥ, ꯑꯋꯥꯡ ꯂꯩꯀꯥꯏꯒꯤ ꯏꯆꯦ ꯊꯥꯗꯣꯏꯗꯣ ꯃꯁꯥꯅꯁꯨ ꯌꯥꯔꯕꯅꯤ꯫ ꯑꯗꯨꯗ ꯑꯩꯈꯣꯏ ꯇꯥꯇꯣꯟꯅ ꯍꯥꯏꯔꯤꯕ ꯇꯥꯇꯣꯟꯗꯨ ꯌꯥꯅꯤꯡꯒꯨꯝ ꯌꯥꯅꯤꯡꯗꯒꯨꯝ ꯀꯩꯝꯇꯒ ꯊꯧꯁꯥꯗꯕꯤ, ꯑꯩꯁꯨ ꯀꯔꯤ ꯍꯥꯏꯗꯣꯏꯅꯣ ꯈꯪꯗ꯭ꯔꯦꯕ꯫ ꯏꯃꯥꯗ ꯋꯥꯐꯝꯁꯦ ꯍꯧꯗꯣꯛꯂꯗꯤ ꯏꯃꯥꯅ ꯇꯥꯇꯣꯟꯗ ꯍꯥꯏꯔꯕ ꯌꯥꯏꯗꯅ꯫ ꯏꯃꯥꯅ ꯍꯥꯏꯔꯗꯤ ꯇꯥꯇꯣꯟꯁꯨ ꯁꯣꯏꯗꯅ ꯌꯥꯔꯛꯀꯅꯤꯕ꯫" ꯕꯤꯅꯥ, "ꯊꯥꯗꯣꯏ ꯃꯁꯥꯅꯁꯨ ꯌꯥꯔꯕ? ꯍꯣꯏꯗꯍꯦ, ꯏꯃꯧ ꯑꯣꯏꯊꯣꯛꯁꯤꯉꯥꯏꯗꯅ꯫" ꯃꯥꯏꯉꯧꯕꯤꯁꯨ ꯁꯤꯂꯩꯃꯗ ꯍꯥꯏꯐꯦꯠ ꯌꯦꯡꯗꯨꯅ ꯅꯣꯛꯐꯦꯠ ꯇꯧꯁꯤꯜꯂꯤ꯫ ꯁꯤꯂꯩꯃ ꯀꯣꯏꯕ ꯆꯠꯄꯒꯤ ꯋꯥꯐꯝꯗꯨ ꯍꯥꯏꯌꯨ ꯍꯥꯏꯕꯒꯨꯝ ꯃꯃꯥꯗ ꯌꯦꯡꯗꯨꯅ ꯏꯪꯒꯤꯠ ꯇꯧꯁꯤꯜꯂꯤ꯫ ꯃꯥꯏꯉꯧꯕꯤ ꯋꯥꯈꯜ ꯇꯥꯔꯗꯨꯅ ꯎꯝ ꯍꯥꯏꯕꯒꯨꯝ ꯕꯤꯅꯥꯗ ꯑꯃꯨꯛ ꯑꯣꯟꯁꯤꯟꯗꯨꯅ ꯍꯥꯏꯔꯝꯃꯤ꯫ "ꯑꯗꯣ ꯏꯃꯥ, ꯏꯃꯥ, ꯋꯥꯁꯦ ꯅꯨꯄꯤ ꯊꯤꯕꯒꯤ ꯃꯇꯥꯡꯗ ꯂꯣꯏꯅ ꯆꯠꯈꯤꯗꯧꯔꯤ꯫ ꯍꯥꯏꯒꯦ ꯈꯟꯕ ꯋꯥꯁꯨ ꯑꯃ ꯂꯩꯌꯦꯕ꯫ ꯑꯩꯈꯣꯏꯒꯤꯁꯨ ꯀꯣꯂꯦꯖ ꯂꯥꯏꯐ ꯂꯣꯏꯁꯤꯜꯂꯛꯈꯤꯕꯅꯤꯅ ꯑꯩꯈꯣꯏ ꯀꯣꯂꯦꯖꯀꯤ ꯇꯝꯃꯤꯟꯅꯔꯛꯄ ꯏꯃꯥꯟꯅꯕ ꯏꯃꯥꯟꯅꯕꯤꯈꯩ ꯍꯌꯦꯡꯗꯣ ꯀꯣꯏꯕ ꯆꯠꯁꯦꯅ ꯍꯥꯏꯅꯩꯌꯦꯕ꯫ ꯑꯗꯨꯗ ꯁꯤꯂꯩꯃꯁꯨ ꯌꯥꯎꯗ ꯌꯥꯗ꯭ꯔꯕ, ꯃꯥꯁꯨ ꯆꯠꯄ ꯌꯥꯔꯣꯏꯗ꯭ꯔꯣ ꯏꯃꯥ?" ꯕꯤꯅꯥ, ꯏꯃꯥꯗꯤ ꯃꯥꯁꯦ ꯐꯅꯗꯤ ꯆꯠꯍꯟꯅꯤꯡꯗ꯭ꯔꯕꯅꯤ꯫ ꯅꯈꯣꯏ ꯀꯣꯂꯦꯖꯀꯤꯅꯤꯅ ꯍꯌꯦꯡꯗꯣ ꯆꯠꯃꯤꯟꯅꯔꯣ꯫" ꯁꯤꯂꯩꯃ ꯍꯔꯥꯎꯅ, "Thank you, ꯃꯩꯉꯧꯕꯤ꯫" ꯃꯩꯉꯧꯕꯤꯁꯨ ꯅꯣꯛꯐꯦꯠ ꯇꯧꯅ, "Most welcome꯫ ꯀꯩꯒꯤ thank ꯌꯨꯅꯣ? ꯅꯪꯁꯨ꯫ ꯑꯗꯣ ꯏꯃꯥ, ꯑꯩ ꯑꯃꯨꯛ ꯆꯠꯂꯨꯈꯤꯒꯦ꯫ ꯁꯤꯂꯩꯃ, ꯅꯪꯁꯨ ꯂꯩꯍꯧꯔꯣꯀꯣ꯫ ꯑꯩ ꯑꯃꯨꯛ ꯆꯠꯂꯨꯈꯤꯒꯦ꯫" ꯁꯤꯂꯩꯃ, "ꯍꯣꯏ, ꯑꯗꯨꯗꯤ ꯑꯩ ꯁꯨꯝ ꯂꯩꯍꯧꯔꯦꯀꯣ꯫" ꯃꯩꯉꯧꯕꯤꯁꯨ ꯆꯠꯈ꯭ꯔꯦ꯫ ꯁꯤꯂꯩꯃꯁꯨ ꯃꯊꯧꯗ ꯃꯃꯥꯏ ꯑꯣꯟꯁꯤꯟꯗꯨꯅ ꯅꯨꯃꯤꯗꯥꯡꯒꯤ ꯃꯇꯝꯅꯤ꯫ ꯃꯤꯆꯤꯛ ꯃꯤꯔꯥꯎꯈꯣꯜ ꯇꯥꯗ꯭ꯔꯕ ꯃꯇꯝ ꯑꯗꯨꯗ ꯑꯍꯤꯡꯒꯤ ꯑꯆꯤꯛꯄꯗ ꯋꯤꯜꯕꯤꯜ ꯕꯦꯜꯀꯣꯅꯤ ꯑꯗꯨꯗ ꯊꯣꯔꯛꯇꯨꯅ ꯆꯤꯌꯔ ꯑꯃꯗ ꯐꯝꯗꯨꯅ ꯐꯣꯟꯗ ꯁꯤꯂꯩꯃꯒ ꯋꯥꯔꯤ ꯁꯥꯟꯅꯔꯤ꯫ ꯑꯁꯣꯝꯗꯒꯤ ꯁꯤꯂꯩꯃꯅ, "ꯗꯥꯆꯥꯎ, ꯑꯩꯁꯨ ꯏꯃꯥꯒ ꯇꯥꯇꯣꯟꯒꯗ ꯍꯥꯏꯔꯤ꯫ ꯃꯈꯣꯏꯅꯁꯨ ꯆꯠꯂꯨꯆꯣ, ꯉꯟꯅꯗꯤ ꯍꯜꯂꯛꯑꯣ, ꯃꯇꯝꯅꯒ ꯃꯇꯝ ꯐꯠꯇꯕꯁꯤꯗ" ꯍꯥꯏꯔꯛꯏ꯫ ꯋꯤꯜꯕꯤꯌꯔ ꯍꯔꯥꯎꯅ, "ꯍꯥ? ꯑꯁꯦꯡꯀꯤ ꯌꯥꯔꯛꯄ꯭ꯔꯣ ꯊꯣꯏ? ꯑꯁ, ꯑꯗꯨꯗꯤ ꯍꯌꯦꯡꯗꯣ ꯁꯣꯏꯗꯅ ꯆꯠꯂꯁꯤꯀꯣ꯫" ꯁꯤꯂꯩꯃ, "ꯑꯗꯣ ꯗꯥꯆꯥꯎ, ꯉꯥꯏꯍꯥꯛ ꯂꯩꯔꯗꯤ ꯅꯣꯡꯉꯥꯜꯂꯛꯑꯅꯤ, ꯇꯨꯝꯃꯁꯤ꯫" ꯋꯤꯜꯕꯤꯌꯔ, "ꯇꯨꯝꯅꯤꯡꯂꯕꯣ? ꯍꯣꯏ, ꯍꯣꯏ, ꯇꯨꯝꯃꯁꯤ꯫ Good night. ꯗꯥꯆꯥꯎꯒꯤ ꯊꯋꯥꯏ, ꯐꯖꯅ ꯇꯨꯝꯃꯨꯀꯣ꯫" ꯁꯤꯂꯩꯃ, "Sweet dream, ꯗꯥꯆꯥꯎ, ꯇꯨꯝꯃꯒꯦꯀꯣ꯫" ꯑꯁꯤ ꯍꯥꯏꯅꯗꯨꯅ ꯑꯅꯤꯗꯨ ꯐꯣꯟ ꯊꯝꯅꯈ꯭ꯔꯦ꯫ ꯋꯤꯜꯕꯤꯌꯔꯁꯨ ꯃꯥꯒꯤ ꯀꯥꯗ ꯆꯪꯂꯛꯇꯨꯅ ꯄꯣꯊꯥꯈ꯭ꯔꯦ꯫ ꯑꯌꯨꯛꯀꯤ ꯃꯇꯝꯅꯤ꯫ ꯁꯤꯂꯩꯃ ꯗ꯭ꯔꯦꯁꯤꯡ ꯇꯦꯕꯜ ꯃꯃꯥꯡ ꯑꯗꯨꯗ ꯊꯥꯔꯤꯕ ꯆꯤꯌꯔ ꯑꯗꯨꯗ ꯐꯝꯗꯨꯅ ꯃꯦꯀꯞ ꯇꯧꯔꯤ꯫ ꯌꯥꯝꯅ ꯀꯦꯁꯤꯟꯕꯁꯨ ꯇꯧꯗꯦ꯫ ꯏꯆꯝ ꯆꯝꯕ ꯁꯤꯝꯄꯜ ꯃꯦꯀꯞꯅꯤ ꯇꯧꯔꯤꯕ ꯑꯗꯨ꯫ ꯆꯣꯏꯖꯩꯅꯅ ꯇꯥꯔꯤꯕ ꯁꯝꯂꯥꯡ ꯑꯗꯨ ꯍꯥꯏꯅ ꯍꯨꯝꯅ ꯊꯥꯗꯣꯛꯂꯤ꯫ ꯄꯨꯡꯂꯣꯏ ꯂꯣꯏꯁꯤꯟꯕ ꯂꯣꯏꯔꯗꯨꯅ ꯊꯣꯔꯛꯂꯤ꯫ ꯃꯃꯥꯟꯅꯕꯤ ꯃꯩꯉꯧꯕꯤꯁꯨ ꯃꯥꯡꯒꯣꯟꯗꯨꯗ ꯐꯝꯗꯨꯅ ꯉꯥꯏꯔꯝꯂꯤ꯫ ꯃꯈꯣꯏ ꯑꯅꯤꯗꯨ ꯄꯨꯈ꯭ꯔꯤ ꯑꯆꯧꯕ ꯑꯗꯣꯝꯗ ꯊꯣꯛꯃꯤꯟꯅꯔꯛꯏ꯫ ꯃꯩꯉꯧꯕꯤꯅ, "ꯀꯗꯥꯏꯅꯣ ꯁꯤꯗ ꯂꯩꯔꯦ ꯍꯥꯏꯈꯤꯕꯗꯨꯕꯨ ꯃꯈꯣꯏꯕꯣ?" ꯁꯤꯂꯩꯃ, "ꯑꯩ ꯀꯣꯜ ꯇꯧꯁꯤꯟꯒꯦ꯫" ꯑꯁꯤ ꯍꯥꯏꯗꯨꯅ ꯋꯤꯜꯕꯔꯗ ꯀꯣꯜ ꯇꯧꯁꯤꯜꯂꯤ꯫ ꯃꯩꯉꯧꯕꯤꯅ, "ꯌꯥꯔꯦ, ꯇꯧꯗ꯭ꯔꯁꯨ꯫ ꯑꯁꯤꯗ ꯀꯥꯔ ꯑꯃ ꯈꯥꯝꯃꯤꯁꯦ ꯃꯥꯜꯂꯤ꯫" ꯁꯤꯂꯩꯃꯁꯨ ꯂꯩꯊꯣꯛꯂꯣꯛꯇꯨꯅ ꯌꯦꯡꯂꯤ꯫ ꯀꯥꯔ ꯑꯃꯗꯤ ꯈꯥꯝꯕꯗꯨ ꯎꯔꯦ꯫ ꯋꯤꯜꯕꯔ ꯀꯣꯜ ꯑꯗꯨ ꯁꯠ ꯄꯥꯏꯈꯠꯂꯛꯇꯨꯅ, "ꯍꯜꯂꯣ, ꯀꯩꯅꯣ ꯍꯧꯖꯤꯛꯐꯥꯎ ꯊꯣꯛꯂꯛꯇ꯭ꯔꯤꯕꯣ?" ꯁꯤꯂꯩꯃ, "ꯊꯣꯛꯂꯛꯑꯦ꯫ ꯃꯃꯥꯡꯗ ꯔꯦꯗ ꯃꯆꯨꯒꯤ ꯀꯥꯔ ꯑꯃ ꯈꯥꯝꯃꯤꯁꯤꯔꯣ?" ꯋꯤꯜꯕꯤꯌꯔ, ꯑꯩ ꯅꯠꯇ꯭ꯔꯗꯤ ꯀꯅꯥ ꯑꯣꯏꯗꯣꯔꯤꯕ ꯑꯗꯨꯗ?" "ꯁꯤꯂꯩꯃ, ꯃꯩꯉꯧꯕꯤ ꯑꯁꯤꯅꯤ ꯍꯥꯏꯌꯦ꯫ ꯗꯥꯆꯥꯎ, ꯆꯪꯉꯒꯦ ꯊꯝꯃꯣ꯫" ꯑꯁꯤ ꯍꯥꯏꯗꯨꯅ ꯆꯪꯁꯤꯟꯈ꯭ꯔꯦ꯫ ꯋꯤꯜꯕꯤꯌꯔꯒ ꯏꯔꯦꯜꯒꯁꯨ ꯀꯥꯔ ꯑꯗꯨꯗꯒꯤ ꯀꯨꯝꯊꯔꯛꯏ꯫ ꯏꯔꯦꯜꯅ, "ꯑꯁ, ꯅꯨꯄꯤ ꯅꯈꯣꯏ ꯉꯥꯏꯕꯁꯤꯗꯤ ꯑꯆꯦꯟꯕ ꯕꯁꯀ ꯉꯥꯏꯕꯒ ꯆꯞ ꯃꯥꯟꯅꯩꯍꯦ꯫" ꯃꯩꯉꯧꯕꯤꯅ, "ꯏꯁ, ꯏꯁ, ꯅꯈꯣꯏꯅ ꯊꯦꯡꯈꯩ ꯊꯦꯡꯂꯒ ꯑꯩꯉꯣꯟꯗꯒ ꯕꯗꯅꯥꯝ ꯇꯧꯔꯛꯏ꯫" ꯋꯤꯜꯕꯤꯌꯔꯅ, "ꯑꯗꯨꯗꯤ ꯃꯌꯥꯝ ꯆꯠꯅꯕ ꯇꯧꯔꯁꯤꯅꯦ꯫" ꯑꯁꯤ ꯍꯥꯏꯗꯨꯅ ꯃꯈꯣꯏ ꯃꯔꯤꯗꯨ ꯀꯥꯔꯗꯨꯗ ꯀꯥꯈꯠꯂꯛꯏ꯫ ꯃꯃꯥꯡꯗꯅ ꯁꯤꯂꯩꯃꯒ ꯋꯤꯜꯕꯤꯌꯔꯒ ꯇꯣꯡꯂꯤ꯫ ꯃꯅꯤꯡꯗ ꯂꯣꯝꯗꯅ ꯃꯩꯉꯧꯕꯤꯒ ꯏꯔꯦꯜꯒꯗꯨ ꯐꯝꯃꯤꯟꯅꯔꯤ꯫ ꯑꯁꯨꯝ ꯇꯧꯅ ꯃꯈꯣꯏ ꯃꯔꯤ ꯑꯗꯨ ꯈꯥꯉꯕꯣꯛ ꯒꯥꯔꯗꯦꯟ ꯌꯧꯔꯛꯂꯗꯨꯅ ꯃꯐꯝ ꯆꯥꯕ ꯑꯃꯗ ꯆꯪꯂꯒ ꯐꯝꯃꯤ꯫ ꯏꯔꯦꯜꯅ, "ꯑꯩꯈꯣꯏ ꯑꯅꯤꯁꯨ ꯑꯁꯣꯝꯗ ꯐꯣꯇꯣ ꯈꯔ ꯀꯥꯞꯂꯨꯁꯤ ꯂꯥꯎ꯫" ꯃꯩꯉꯧꯕꯤꯅ, "ꯍꯣꯏ, ꯚꯤꯗꯤꯑꯣꯁꯨ ꯈꯔ ꯅꯝꯃꯨꯁꯦ꯫" ꯑꯁꯤ ꯍꯥꯏꯗꯨꯅ ꯑꯅꯤꯗꯨ ꯊꯣꯡ ꯂꯩꯔꯤꯕ ꯑꯗꯣꯝꯗ ꯚꯤꯗꯤꯑꯣ ꯅꯝꯂꯤ꯫ ꯋꯤꯜꯕꯤꯌꯔ ꯁꯤꯂꯩꯃꯗ ꯅꯣꯛꯐꯦꯠ ꯇꯧꯅ ꯌꯦꯡꯂꯤ꯫ ꯁꯤꯂꯩꯃ ꯃꯆꯤꯟꯗ ꯃꯨꯔꯨꯝ ꯃꯨꯔꯨꯝ ꯁꯣꯜꯂꯛꯏ꯫ "ꯋꯥ ꯑꯃꯇ ꯍꯥꯏꯕ ꯌꯥꯗꯦꯕ, ꯍꯦꯛꯇ ꯍꯥꯟꯅ ꯁꯥꯎꯗꯣꯏꯒꯤ ꯇꯧꯏ꯫" ꯋꯤꯜꯕꯤꯌꯔ ꯁꯤꯂꯩꯃꯅ ꯃꯨꯔꯨꯝ ꯃꯨꯔꯨꯝ ꯁꯣꯜꯂꯤꯕꯗꯨ ꯇꯥꯔꯗꯨꯅ, "ꯀꯩꯅꯣ ꯅꯊꯟꯇ ꯃꯨꯔꯨꯝ ꯃꯨꯔꯨꯝ ꯁꯣꯜꯂꯤꯗꯨꯅ? ꯉꯥꯎꯔꯕꯣ ꯅꯪꯕꯣ?" ꯁꯤꯂꯩꯃ ꯃꯔꯩꯗꯨ ꯂꯠ ꯂꯠ ꯇꯧꯅ, "ꯍꯣꯏ, ꯅꯠꯇꯦ, ꯉꯥꯎꯗꯦ꯫" ꯋꯤꯜꯕꯤꯌꯔ ꯅꯣꯛꯃꯤ ꯅꯣꯛꯃꯤ ꯇꯧꯅ ꯁꯣꯔ ꯃꯄꯤ ꯑꯃ ꯍꯣꯟꯗꯣꯛꯂꯒ, "ꯀꯩꯅꯣ ꯑꯃꯨꯛ ꯎꯪꯉ ꯇꯧꯔꯤꯗꯨꯅ? ꯑꯗꯣ ꯁꯥꯎꯗꯤ ꯁꯥꯎꯔꯛꯀꯅꯨ, ꯋꯥ ꯑꯝꯇ ꯍꯥꯏꯒꯦ꯫" "ꯑꯁ, ꯀꯩ ꯋꯥꯅꯣ? ꯍꯥꯏꯌꯣ, ꯁꯥꯎꯔꯣꯏ꯫ ꯁꯥꯎꯒꯗꯕ ꯑꯣꯏꯔꯗꯤ ꯑꯩ ꯈꯪꯗꯦ꯫" "ꯑꯦ, ꯑꯗꯨꯗꯤ ꯍꯥꯏꯗꯕꯅ ꯐꯠꯇ꯭ꯔꯣ?" "ꯃꯁꯤꯕꯨ ꯉꯥꯎꯔꯖꯥꯠꯂꯅꯦ? ꯅꯪꯅ ꯍꯥꯏꯗꯣꯏ ꯋꯥꯗꯣ ꯁꯠ ꯁꯠ ꯍꯥꯏꯔꯣ ꯍꯥꯏꯕꯅꯤ꯫" "ꯑꯗꯨꯕꯨꯔꯣ ꯗꯥꯆꯥꯎ, ꯑꯩꯒ ꯈꯪꯅꯕꯁꯦ?" "ꯑꯗꯨ ꯀꯩꯗꯧꯔꯒꯦꯕ?" "ꯑꯩꯈꯣꯏ ꯏꯃꯥꯅ ꯈꯪꯈ꯭ꯔꯦ ꯍꯥꯏꯕ꯫" "ꯑꯗꯨꯗꯤ ꯌꯥꯝ ꯐꯔꯦ ꯀꯩꯅꯣ꯫" "ꯏꯁ, ꯐꯔꯝꯃꯅꯤ꯫ ꯏꯃꯥꯅ ꯆꯩꯕꯗ ꯁꯣꯝꯗ ꯂꯩꯐꯝ ꯆꯥꯐꯝ ꯈꯪꯗ꯭ꯔꯦ꯫" "ꯑꯗꯨꯗꯤ ꯆꯠꯂꯁꯦ ꯍꯥꯏꯔꯣ?" "ꯍꯥ? ꯍꯣꯏ, ꯅꯠꯇꯦ, ꯑꯉꯥꯡ ꯌꯥꯝ ꯑꯣꯏꯔꯤ꯫" "ꯅꯪꯅ ꯑꯉꯥꯡ ꯑꯣꯏꯔꯁꯨ ꯑꯩꯗꯤꯅꯦ ꯑꯉꯥꯡ ꯑꯣꯏꯗ꯭ꯔꯕꯅꯤ, ꯌꯨꯝ ꯄꯥꯟꯕ ꯌꯥꯔꯕꯅꯤ꯫ ꯆꯍꯤꯁꯦ ꯑꯅꯤꯅꯤ ꯊꯤꯕꯗ ꯐꯅꯗꯨꯝ ꯌꯥꯝꯃꯝꯃꯅꯤ꯫" ꯑꯗꯨꯕꯨꯗꯤ ꯑꯩꯈꯣꯏ ꯗꯥꯇꯣꯟꯒ ꯆꯍꯤ ꯃꯥꯟꯅꯔꯝꯃꯅꯤ꯫ ꯀꯩꯕ? ꯀꯩꯁꯨ ꯅꯠꯇꯦ, ꯍꯜꯂꯁꯤꯔꯥ? ꯌꯥꯝ ꯊꯦꯡꯉꯕꯣ? ꯑꯁ, ꯌꯥꯝꯅ ꯉꯜꯂꯤꯁꯤꯗꯤ꯫ ꯄꯨꯡꯕꯨ 2 ꯇꯥꯔꯛꯄꯗ ꯉꯥꯏꯔꯤꯅꯦ꯫ ꯊꯦꯡꯕꯨꯗꯤ ꯊꯦꯡꯗ꯭ꯔꯤꯗ꯫ ꯑꯗꯨꯗ꯫ ꯑꯗꯨꯗ ꯀꯩꯗꯧꯔꯕ? ꯍꯣꯔꯦꯟ ꯏꯃꯥꯒ ꯗꯥꯇꯣꯟꯒꯅ ꯆꯩꯅꯤ ꯍꯥꯏꯕ꯫ ꯍꯦ, ꯃꯁꯤ ꯅꯨꯄꯤꯁꯦ ꯉꯁꯤ ꯁꯣꯏꯗꯅ ꯆꯦꯟꯅꯤꯁꯦ꯫ ꯋꯤꯜꯕꯔꯒꯤ ꯑꯔꯣꯏꯕꯒꯤ ꯆꯦꯟꯅꯤ ꯍꯥꯏꯔꯛꯄ ꯋꯥꯍꯩ ꯑꯗꯨꯗ ꯁꯅꯩꯃ ꯈꯔ ꯄꯥꯈꯠꯅ ꯐꯝꯂꯝꯕꯗꯒꯤ ꯐꯨꯛ ꯍꯧꯒꯠꯇꯨꯅ, "ꯅꯪ ꯍꯦꯛ ꯅꯊꯟꯗ ꯆꯦꯜꯍꯧꯔꯣ, ꯑꯩ ꯆꯠꯂꯦ꯫ ꯑꯂꯥꯛꯄ ꯑꯣꯛꯇꯣꯗꯔ ꯀꯩꯅꯣ꯫" ꯋꯤꯜꯕꯔ ꯅꯣꯛꯃꯤ ꯅꯣꯛꯃꯤ ꯇꯧꯅ, "ꯑꯦꯍꯦ, ꯉꯥꯏꯈꯣꯅꯦ, ꯃꯁꯤꯗꯤꯕ꯫ ꯑꯩꯅ ꯁꯥꯎꯔꯛꯀꯅꯤꯀꯣ ꯉꯁꯤ꯫" ꯁꯤꯂꯩꯃ ꯃꯈꯨꯠ ꯑꯅꯤꯗꯨ ꯄꯨꯟꯗꯨꯅ ꯃꯆꯤꯟ ꯈꯖꯤꯛ ꯁꯨꯛꯇꯣꯛꯇꯨꯅ, "ꯑꯗꯨꯗꯅꯦ ꯑꯩꯅ ꯃꯍꯥꯖꯟ ꯇꯥꯟꯅ ꯍꯥꯏꯔꯛꯇꯣꯏꯁꯤꯅ꯫" ꯋꯤꯜꯕꯔ ꯁꯤꯂꯩꯃꯒꯤ ꯃꯅꯥꯛꯇ ꯈꯖꯤꯛ ꯆꯪꯁꯤꯟꯗꯨꯅ ꯃꯈꯨꯠꯇꯨꯅ ꯃꯈ꯭ꯋꯥꯡꯗ ꯃꯦꯠꯇꯨꯅ, "ꯀꯩꯕ, ꯀꯩꯕ? ꯑꯩꯕꯨ ꯃꯍꯥꯖꯟ ꯇꯥꯅꯦꯕ? ꯉꯁꯤ ꯃꯍꯥꯖꯟ ꯇꯥꯅ ꯑꯩꯅ ꯁꯥꯎꯔꯛꯑꯗꯤꯅꯦ, ꯁꯥꯎꯔꯛꯑꯗꯤ ꯐꯔꯛ ꯌꯥꯝ ꯇꯥꯔꯛꯀꯅꯤꯀꯣ꯫ ꯑꯁ, ꯇꯜꯂꯤꯍꯦ, ꯅꯪꯁꯤꯗꯤꯕ꯫ ꯃꯍꯥꯆꯟꯗꯥꯟ, ꯅꯪꯅ ꯁꯥꯎꯔꯁꯨ ꯑꯩꯒꯤ ꯏꯐꯝꯗꯗꯤ ꯃꯥꯏꯂꯞ ꯆꯟꯗꯥꯟꯅꯤ꯫" ꯎꯄꯥꯏ ꯂꯩꯇꯦ, ꯅꯨꯄꯥꯗꯨꯁꯨ ꯀꯔꯤ ꯈꯨꯝꯅꯤ ꯍꯥꯏꯕꯁꯨ ꯈꯪꯖꯗ ꯃꯊꯟꯇ ꯅꯣꯛꯊꯣꯔꯛꯏ꯫ ꯃꯇꯧ ꯑꯗꯨꯗ ꯋꯤꯜꯕꯔ ꯅꯣꯛꯃꯤ ꯅꯣꯛꯃꯤ ꯇꯧꯅ, "ꯑꯅꯤꯗꯨꯅ ꯀꯗꯣꯝꯗ ꯐꯩꯖꯤꯟꯈ꯭ꯔꯁꯥꯅꯣ? ꯂꯥꯛꯑꯣ, ꯑꯩꯈꯣꯏꯁꯨ ꯐꯣꯇꯣ ꯈꯔ ꯀꯥꯞꯄꯨꯁꯦ꯫" "ꯍꯣꯏ꯫" ꯑꯁꯤ ꯍꯥꯏꯗꯨꯅ ꯑꯅꯤꯗꯨ ꯂꯩ ꯆꯕꯨꯜ ꯍꯧꯔꯤꯕ ꯑꯗꯣꯝꯗ ꯐꯣꯇꯣ ꯀꯥꯞꯃꯤꯟꯅꯔꯤ꯫ ꯃꯩꯉꯧꯕꯤꯒ ꯏꯔꯦꯜꯒꯁꯨ ꯅꯣꯛꯐꯦꯠ ꯅꯣꯛꯐꯦꯠ ꯇꯧꯅ ꯑꯅꯤꯗꯨꯒꯤ ꯃꯅꯥꯛꯇ ꯆꯪꯁꯤꯜꯂꯛꯏ꯫ ꯃꯩꯉꯧꯕꯤꯅ, ꯃꯩꯉꯧꯕꯤ, "ꯑꯗꯣ ꯑꯩꯈꯣꯏꯁꯨ ꯃꯌꯥꯝ ꯑꯄꯨꯟꯕ ꯑꯣꯏꯅ ꯃꯦꯃꯣꯔꯤ ꯑꯣꯏꯅꯕ ꯁꯦꯜꯐꯤ ꯑꯝꯇ ꯇꯧꯁꯤꯗꯅ꯫" ꯑꯁꯤ ꯍꯥꯏꯗꯨꯅ ꯑꯔꯥꯛꯄ ꯅꯨꯄꯥ ꯑꯃꯗ ꯐꯣꯟ ꯑꯗꯨ ꯄꯥꯏꯗꯨꯅ ꯐꯣꯇꯣ ꯀꯥꯞꯄ ꯌꯥꯕ ꯈꯔ ꯀꯥꯞꯍꯜꯂꯤ꯫ ꯂꯣꯏꯔꯗꯨꯅ ꯑꯀꯣꯏꯕ ꯊꯨꯡꯍꯧꯗꯕ ꯃꯐꯝ ꯑꯗꯣꯝꯗ ꯑꯃꯨꯛ ꯆꯪꯉꯛꯇꯨꯅ ꯒꯥꯔꯗꯦꯟ ꯑꯗꯨꯒꯤ ꯐꯖꯕꯁꯤꯡ ꯑꯗꯨ ꯌꯦꯡꯂꯤ꯫ ꯁꯤꯂꯩꯃꯗꯤ ꯃꯁꯥ ꯑꯗꯨ ꯏꯁꯣꯛ ꯁꯣꯛꯊꯔꯤ꯫ ꯑꯗꯨꯅ ꯎꯔꯨꯝ ꯑꯃ ꯊꯪꯕ ꯑꯃꯗ ꯐꯝꯊꯔꯛꯏ꯫ ꯋꯤꯜꯕꯔ ꯉꯛꯅ, "ꯀꯩꯗꯧꯔꯒꯦ? ꯋꯥꯔꯕ ꯅꯪꯕꯨ?" ꯈꯣꯡꯁꯤꯁꯨ ꯈꯔ ꯆꯣꯛꯊꯔꯤ꯫" "ꯑꯗꯨꯗꯤ ꯉꯥꯏꯍꯥꯛ ꯐꯝꯃꯝꯃꯨꯀꯣ, ꯑꯩ ORS ꯑꯃ ꯂꯧꯔꯛꯀꯦ꯫" ꯑꯁꯤ ꯍꯥꯏꯔꯒ ꯆꯠꯀꯦ ꯇꯧꯔꯤꯉꯩ ꯁꯤꯂꯩꯃꯅ ꯋꯤꯜꯕꯔꯒꯤ ꯃꯈꯨꯠ ꯈꯨꯗꯥꯡ ꯑꯗꯨ ꯇꯞ ꯐꯥꯔꯛꯏ꯫ ꯋꯤꯜꯕꯔ ꯁꯤꯂꯩꯃꯗ ꯌꯦꯡꯗꯨꯅ, "ꯀꯩꯗꯧꯔꯒꯦ?" "ꯗꯥꯆꯥꯎ, ꯀꯩꯁꯨ ꯇꯧꯗ꯭ꯔꯤ, ꯂꯧꯔꯨꯅꯨ꯫ ꯑꯩꯕꯨ ꯏꯊꯟꯗ ꯊꯝꯃꯝꯒꯅꯨ꯫ ꯗꯥꯆꯥꯎ, ꯅꯪ ꯑꯩ ꯊꯅꯝꯃꯒ ꯆꯠꯈꯤꯅꯨ꯫" ꯋꯤꯜꯕꯔ ꯅꯣꯛꯐꯦꯠ ꯇꯧꯅ, "ꯑꯩꯒꯤ ꯅꯨꯡꯁꯤꯕꯤꯕꯨ ꯀꯩꯒꯤ ꯗꯥꯆꯥꯎꯅ ꯊꯅꯝꯗꯣꯏꯅꯣ? ꯅꯪꯗꯤ ꯑꯩꯒꯤ ꯄꯨꯟꯁꯤ ꯈꯣꯡꯂꯣꯏꯅꯤ꯫" "ꯗꯥꯆꯥꯎ, ꯅꯪ ꯑꯩꯕꯨ ꯊꯥꯗꯣꯛꯄꯤꯒꯅꯨꯀꯣ꯫ ꯄꯨꯟꯁꯤ ꯆꯨꯞꯄ ꯑꯩꯕꯨ ꯅꯪꯒꯤ ꯅꯀꯥꯗ ꯅꯔꯨꯝ ꯊꯨꯞꯅ ꯍꯤꯡꯍꯟꯕꯤꯌꯨꯀꯣ꯫" ꯋꯥꯍꯩ ꯑꯁꯤ ꯍꯥꯏꯕ ꯂꯣꯏꯗ꯭ꯔꯤꯉꯩ ꯃꯀꯣꯛ ꯑꯗꯨ ꯉꯥꯎꯔꯛꯇꯨꯅ ꯃꯈꯨꯠꯇꯨꯅ ꯄꯥꯏꯁꯤꯜꯂꯤ꯫ ꯋꯤꯜꯕꯔ ꯃꯇꯧ ꯑꯗꯨꯗ ꯉꯛꯅ, "ꯕꯦꯝ, ꯀꯩꯗꯧꯔꯒꯦ? ꯁꯦ, ꯅꯪ ꯀꯩꯗꯧꯔꯒꯦꯕ?" "ꯗꯥꯆꯥꯎ, ꯀꯣꯛꯁꯤ ꯈꯔ ꯉꯥꯎꯋꯦ꯫" "ꯍꯥ? ꯑꯗꯨꯗꯤ ꯍꯣꯁꯄꯤꯇꯥꯜ ꯆꯠꯁꯤꯔꯥ?" ꯁꯤꯂꯩꯃ ꯃꯃꯤꯠꯇꯨ ꯃꯤꯠꯂꯨ ꯄꯤꯔꯥꯡ ꯏꯍꯧꯅ, "ꯆꯠꯀꯨꯝꯁꯦ꯫ ꯑꯩ ꯀꯩꯁꯨ ꯇꯧꯔꯣꯏ꯫ ꯑꯗꯣ ꯗꯥꯆꯥꯎ, ꯀꯔꯤꯒꯨꯝꯕ ꯅꯪꯅ ꯑꯩꯕꯨ ꯃꯤꯔꯥꯏꯔꯝꯗꯨꯅ ꯑꯇꯣꯞꯄ ꯂꯝꯂꯥꯟꯕꯤ ꯀꯅꯥꯕꯨ ꯌꯦꯡꯈꯤꯕ ꯊꯣꯛꯂꯕꯗꯤ ꯑꯩꯗꯤ ꯌꯥꯝ ꯋꯥꯔꯧꯒꯅꯤ꯫ ꯅꯪꯕꯨ ꯀꯥꯎꯕ ꯉꯝꯃꯣꯏꯌꯦ꯫" ꯋꯤꯜꯕꯔ ꯃꯈꯨꯠꯇ ꯗꯥꯏꯔꯤ ꯑꯃ ꯄꯥꯏꯗꯨꯅ ꯃꯤꯠꯂꯨ ꯄꯤꯔꯥꯡ ꯁꯤꯟꯊꯅ ꯋꯥ ꯃꯈꯥ ꯇꯥꯔꯛꯏ꯫ "ꯕꯦꯝ, ꯀꯩꯒꯤ ꯑꯗꯨꯃꯥꯏꯅ ꯍꯥꯏꯔꯤꯅꯣ? ꯑꯩꯒꯤ ꯄꯨꯟꯁꯤ, ꯊꯋꯥꯏ, ꯍꯛꯆꯥꯡ ꯑꯍꯨꯝꯁꯦ ꯅꯪꯒꯤ ꯅꯨꯡꯁꯤꯕꯅ ꯑꯣꯏꯈ꯭ꯔꯕꯅꯤ꯫ ꯅꯪ ꯅꯠꯇꯕ ꯑꯇꯣꯞꯄ ꯀꯅꯥꯕꯨꯁꯨ ꯑꯩ ꯌꯦꯡꯂꯣꯏ꯫ ꯉꯁꯤ ꯅꯪꯒ ꯑꯩꯒ ꯎꯅꯔꯤꯕ ꯃꯤꯀꯨꯞꯁꯤꯗ ꯅꯪꯉꯣꯟꯗ ꯄꯤꯒꯦ ꯈꯟꯅ ꯄꯨꯔꯛꯂꯤꯕ ꯅꯨꯡꯁꯤꯕꯤ ꯗꯥꯏꯔꯤꯁꯦ ꯅꯅꯥꯛꯇ ꯑꯩꯃꯛꯅꯤ ꯈꯟꯅ ꯂꯦꯡꯗꯅ ꯊꯝꯃꯨꯀꯣ꯫ ꯍꯌꯦꯡ ꯑꯩꯅ ꯗꯣꯛꯇꯔ ꯇꯝꯕ ꯆꯠꯈꯤꯕꯗ ꯃꯁꯤꯒꯤ ꯅꯨꯡꯁꯤꯕꯤ ꯗꯥꯏꯔꯤꯁꯤꯗ ꯅꯪꯒꯤ ꯊꯃꯣꯏꯒꯤ ꯋꯥꯔꯣꯜꯁꯤꯡ ꯑꯗꯣ ꯑꯃꯠꯇ ꯆꯤꯠꯊꯗꯅ ꯏꯔꯝꯃꯨꯀꯣ꯫ ꯑꯩꯅ ꯗꯣꯛꯇꯔ ꯇꯝꯕ ꯂꯣꯏꯔ ꯊꯣꯛꯂꯛꯄꯗ ꯅꯪꯒꯤ ꯊꯃꯣꯏꯒꯤ ꯋꯥꯔꯣꯜꯁꯤꯡꯁꯦ ꯍꯥꯟꯅ ꯄꯥꯗꯣꯏꯅꯦ, ꯕꯦꯝ꯫" ꯁꯤꯂꯩꯃ ꯗꯥꯏꯔꯤ ꯑꯗꯨ ꯂꯧꯗꯨꯅ, "ꯅꯪꯒꯤ ꯅꯨꯡꯁꯤꯕꯤ ꯗꯥꯏꯔꯤꯁꯦ ꯑꯩ ꯂꯦꯡꯗꯅ ꯊꯝꯒꯦꯀꯣ꯫ ꯗꯥꯆꯥꯎ, ꯅꯪꯅ ꯗꯣꯛꯇꯔ ꯑꯣꯏꯔꯒ ꯊꯣꯛꯂꯛꯄ ꯃꯤꯀꯨꯞꯇꯣ ꯑꯩ ꯉꯥꯏꯔꯝꯒꯦꯀꯣ꯫" ꯑꯅꯤꯗꯨ ꯀꯞꯄ ꯌꯥꯕ ꯈꯔ ꯀꯞꯃꯤꯟꯅꯔꯕ ꯃꯇꯨꯡ, ꯅꯨꯃꯤꯠꯇꯨ ꯇꯥꯁꯤꯜꯂꯛꯇꯨꯅ ꯃꯈꯣꯏ ꯃꯔꯤ ꯑꯗꯨ ꯌꯨꯝ ꯇꯝꯅ ꯍꯟꯅꯈ꯭ꯔꯦ꯫ ꯅꯨꯃꯤꯗꯥꯡꯒꯤ ꯃꯇꯝꯅꯤ꯫ ꯆꯥꯛ ꯏꯁꯤꯡ ꯇꯣꯛꯄ ꯂꯣꯏꯔꯗꯨꯅ ꯁꯤꯂꯩꯃ ꯃꯥꯒꯤ ꯀꯥꯗ ꯆꯪꯂꯛꯏ꯫ ꯑꯗꯨꯒ ꯐꯃꯨꯡ ꯑꯗꯨꯗ ꯇꯞꯅ ꯐꯝꯊꯔꯛꯏ꯫ ꯉꯁꯥꯏ ꯋꯤꯜꯕꯔꯅ ꯃꯉꯣꯟꯗ ꯄꯤꯔꯛꯈꯤꯕ ꯅꯨꯡꯁꯤꯕꯤ ꯗꯥꯏꯔꯤ ꯑꯗꯨ ꯅꯤꯡꯁꯤꯡꯂꯛꯇꯨꯅ, ꯃꯣꯟ ꯃꯌꯥꯗ ꯅꯤꯡꯊꯤꯖꯅ ꯊꯝꯂꯤꯕ ꯗꯥꯏꯔꯤ ꯑꯗꯨ ꯇꯞꯅ ꯂꯧꯊꯣꯛꯇꯨꯅ ꯀꯔꯤ ꯀꯔꯤ ꯏꯔꯤꯕꯖꯥꯠꯅꯣ ꯈꯟꯅ ꯌꯦꯡꯂꯤ꯫ ꯑꯍꯥꯟꯕꯒꯤ ꯂꯩꯃꯥꯏꯗꯨꯗ ꯊꯥꯔꯤ, "ꯊꯋꯥꯏꯒꯤ ꯃꯕꯦꯝꯃ, ꯊꯃꯣꯏꯒꯤ ꯅꯨꯡꯁꯤꯕꯤ" ꯍꯥꯏꯗꯨꯅ꯫ ꯑꯅꯤꯁꯨꯕ ꯂꯩꯃꯥꯏꯗꯨꯁꯨ ꯑꯃꯨꯛ ꯍꯥꯡꯗꯣꯛꯇꯨꯅ ꯌꯦꯡꯂꯤ꯫ "ꯂꯥꯏꯔꯦꯝꯕꯤꯅꯤ, ꯂꯥꯏꯔꯦꯝꯕꯤ, ꯊꯃꯣꯏꯒꯤ ꯂꯥꯏꯔꯦꯝꯕꯤ"꯫ ꯑꯁꯨꯝꯅ ꯃꯊꯪ ꯃꯊꯪ ꯄꯥꯕ ꯂꯣꯏꯔꯗꯨꯅ ꯅꯨꯡꯁꯤꯕꯤ ꯗꯥꯏꯔꯤ ꯑꯗꯨ ꯇꯞꯅ ꯈꯣꯝꯖꯤꯟꯗꯨꯅ ꯅꯣꯛꯐꯦꯠ ꯇꯧꯅ ꯆꯨꯞꯇꯨꯅ, ꯑꯗꯨꯒ ꯅꯤꯡꯊꯤꯅ ꯑꯃꯨꯛ ꯃꯣꯟ ꯃꯌꯥꯗꯨꯗ ꯊꯝꯗꯨꯅ ꯇꯨꯝꯊꯈ꯭ꯔꯦ꯫ ꯑꯌꯨꯛꯀꯤ ꯃꯇꯝꯅꯤ꯫ ꯂꯩꯁꯅꯥ ꯋꯤꯜꯕꯔꯒꯤ ꯀꯥꯗꯨꯗ ꯆꯪꯂꯛꯇꯨꯅ ꯃꯆꯥꯗ ꯍꯥꯏꯔꯛꯏ, "ꯑꯆꯧꯕ, ꯅꯪꯒꯤ ꯄꯨꯅꯅꯕ ꯐꯤꯔꯣꯜ ꯀꯔꯤ ꯀꯔꯥꯗꯤ ꯂꯣꯏꯅ ꯁꯨꯔꯕ ꯅꯠꯇ꯭ꯔꯣ ꯅꯪꯕꯣ? ꯑꯃꯨꯛ ꯆꯤꯊ ꯅꯥꯟꯊꯍꯧꯅꯤꯀꯣ꯫" "ꯍꯣꯏ ꯏꯃꯥ, ꯂꯣꯏꯅ ꯁꯨꯔꯕꯅꯤ꯫ ꯑꯗꯣ ꯏꯃꯥ, ꯉꯁꯤꯗꯒꯤꯗꯤ ꯌꯨꯝꯁꯦ ꯏꯆꯤꯛ ꯆꯤꯛꯍꯧꯔꯅꯤꯀꯣ, ꯑꯩ ꯂꯩꯇ꯭ꯔꯕꯅꯤꯅ꯫" ꯅꯣꯛꯐꯦꯠ ꯇꯧꯅ ꯃꯆꯥꯗ ꯌꯦꯡꯗꯨꯅ ꯂꯩꯔꯝꯕ ꯃꯃꯥ ꯂꯩꯁꯅꯥꯗꯨ ꯃꯆꯥꯒꯤ ꯋꯥꯍꯩꯗꯨꯗ ꯃꯄꯤꯔꯥ ꯆꯦꯟꯅ, "ꯑꯆꯧ꯫" ꯋꯤꯜꯕꯔꯁꯨ ꯀꯞꯂꯤ ꯀꯞꯂꯤ ꯄꯦꯔꯤ ꯄꯦꯔꯤ ꯇꯧꯗꯨꯅ ꯃꯃꯥꯕꯨ ꯅꯨꯡꯁꯤꯅ ꯌꯦꯡꯗꯨꯅ ꯍꯥꯏꯔꯛꯑꯝꯃꯤ, "ꯏꯃꯥ, ꯅꯪꯁꯨ ꯉꯁꯤ ꯍꯥꯏꯕ ꯅꯨꯃꯤꯠꯁꯤꯗꯒꯤ ꯃꯇꯝ ꯀꯨꯏꯅ ꯎꯕ ꯐꯪꯂꯔꯣꯏꯗ꯭ꯔꯥ? ꯑꯗꯨꯕꯨ ꯏꯃꯥ, ꯄꯨꯝꯅꯃꯛ ꯀꯥꯎꯊꯣꯛꯇꯨꯅ ꯅꯆꯥ ꯗꯣꯛꯇꯔ ꯐꯥꯎꯕꯗꯤ ꯑꯣꯏꯖꯔꯛꯀꯦꯀꯣ꯫" ꯋꯤꯜꯕꯔꯁꯤ ꯍꯥꯏꯗꯨꯅ ꯃꯃꯥꯒꯤ ꯃꯈꯣꯡꯗꯨ ꯁꯣꯛꯇꯨꯅ ꯈꯨꯔꯨꯝꯂꯤ꯫ ꯂꯩꯁꯅꯥ ꯃꯆꯥꯕꯨ ꯆꯤꯡꯈꯠꯄꯤꯗꯨꯅ, "ꯌꯥꯔꯦ, ꯌꯥꯔꯦ, ꯃꯪꯒꯣꯜ ꯑꯣꯏꯌꯣ ꯏꯆꯥꯁꯤꯗꯤ꯫ ꯏꯆꯥꯅ ꯗꯣꯛꯇꯔ ꯑꯣꯏꯔꯛꯄ ꯃꯤꯀꯨꯞꯇꯨꯅꯤ ꯅꯃꯥ ꯑꯩꯅ ꯏꯆꯥꯕꯨ ꯍꯜꯂꯛꯄ ꯉꯥꯏꯔꯝꯃꯤꯁꯦ꯫ ꯑꯗꯣ ꯏꯃꯥ, ꯑꯩꯈꯣꯏ ꯄꯥꯕꯨꯡꯗꯤ?" "ꯅꯈꯣꯏ ꯄꯥꯕꯨꯡꯗꯣ ꯃꯤ ꯑꯃ ꯎꯅꯅꯤ ꯍꯥꯏꯗꯅ ꯆꯠꯈꯤꯕꯅꯤ꯫ ꯍꯟꯕꯨ ꯍꯜꯂꯛꯑꯅꯤꯗ꯫" ꯁꯣꯝꯗꯅ ꯁꯂꯩꯃꯥ ꯋꯥꯈꯜ ꯑꯗꯨ ꯂꯩꯇꯥꯗ꯭ꯔꯤ, ꯀꯔꯤꯕꯨ ꯈꯟꯕꯖꯥꯠꯅꯣ ꯈꯪꯗꯦ꯫ ꯃꯥꯒꯤ ꯀꯥꯒꯤ ꯑꯀꯣꯏꯕꯗ ꯊꯥꯔꯤꯕ ꯁꯣꯐꯥꯗꯨꯗ ꯐꯝꯊꯗꯨꯅ ꯑꯌꯦꯡꯕ ꯑꯃꯗ ꯌꯦꯡꯗꯨꯅ ꯂꯩꯔꯤ꯫ ꯑꯃꯨꯛꯁꯨ ꯋꯥꯈꯜꯗ ꯈꯟꯖꯔꯤ, "ꯀꯔꯤꯒꯤꯅꯣ ꯑꯩꯅ ꯅꯪꯕꯨ ꯑꯁꯨꯛ ꯌꯥꯝꯅ ꯅꯨꯡꯁꯤꯔꯨꯔꯤꯕꯁꯦ? ꯏꯇꯤꯛ ꯏꯄꯥ ꯆꯥꯗꯅ ꯑꯅꯦꯝꯕ ꯑꯩꯅ ꯂꯥꯝꯕꯁꯨ ꯐꯪꯂꯔꯣꯏꯗꯕ ꯊꯥꯖꯅꯕꯨ ꯂꯥꯝꯅꯕ ꯍꯣꯠꯅꯔꯤꯕꯁꯦ꯫ ꯑꯗꯨꯕꯨ ꯇꯥꯆꯧ, ꯊꯃꯣꯏꯗ ꯇꯥꯈꯤꯕ ꯅꯪꯒꯤ ꯅꯨꯡꯁꯤ ꯃꯃꯤꯁꯦ ꯀꯩꯗꯧꯅꯨꯡꯗ ꯃꯨꯠꯂꯔꯣꯏ꯫ ꯍꯌꯦꯡꯈꯣꯏ ꯇꯥꯗꯨꯅ ꯇꯣꯛꯂꯗꯕ, ꯂꯩꯍꯧꯔꯒꯗꯕ ꯊꯃꯣꯏꯒꯤ ꯃꯈꯣꯜꯅꯤ꯫ ꯅꯪꯅ ꯗꯣꯛꯇꯔ ꯑꯣꯏꯔꯛꯄ ꯃꯤꯀꯨꯞꯇꯨꯅꯤ꯫ ꯑꯩꯅ ꯄꯦꯟꯅ ꯌꯦꯡꯖꯒꯦꯀꯣ꯫" ꯀꯥꯏꯅꯈꯤꯒꯗ꯭ꯔꯥ, ꯄꯟꯊꯨꯡꯐꯝ ꯌꯧꯔꯔꯣꯏꯗ꯭ꯔꯥ ꯈꯟꯅ ꯋꯥꯖꯕꯅꯤ ꯅꯨꯄꯤ ꯁꯤꯂꯩꯃꯥ ꯋꯥꯈꯜꯗ ꯈꯟꯖꯩ꯫ ꯇꯟꯖꯥꯗꯨꯗ ꯃꯥꯒꯤ ꯐꯣꯟꯗ ꯀꯣꯜ ꯂꯥꯛꯏ꯫ ꯀꯣꯜ ꯑꯗꯨ ꯐꯠ ꯄꯥꯏꯈꯠꯇꯨꯅ, "ꯗꯥꯆꯧ꯫" "ꯍꯥꯎ, ꯑꯕꯦꯝꯃ, ꯀꯩꯗꯧꯔꯤꯅꯣ ꯅꯪꯕꯣ? ꯆꯥꯛꯀ ꯆꯥꯔꯕꯣ?" "ꯆꯥꯗ꯭ꯔꯤꯌꯦ, ꯗꯥꯆꯧꯗꯤ ꯆꯥꯔꯕꯣ? ꯑꯗꯨ ꯗꯥꯆꯧꯕ, ꯄꯨꯡ ꯀꯌꯥꯒꯤ ꯐ꯭ꯂꯥꯏꯠꯅꯣ?" "ꯄꯨꯡ 1:30ꯗ ꯊꯣꯛꯇꯣꯏꯅꯤ, 2ꯗ ꯄꯥꯏꯗꯣꯏꯕ꯫ ꯑꯗꯣ ꯕꯦꯝ, ꯑꯩꯅ ꯄꯥꯎ ꯐꯥꯎꯔꯛꯇ꯭ꯔꯁꯨ ꯅꯪ ꯋꯥꯈꯜ ꯄꯪꯈꯟ ꯈꯟꯖꯟꯒꯅꯨꯀꯣ꯫ ꯍꯌꯦꯡ ꯑꯩꯅ ꯗꯣꯛꯇꯔ ꯑꯣꯏꯔ ꯊꯣꯛꯂꯛꯄꯗ ꯅꯁꯥꯗꯨ ꯌꯥꯝ ꯐꯒꯠꯂꯝꯃꯣ꯫ ꯑꯩꯒꯤ ꯕꯦꯝꯗꯤ ꯅꯁꯥ ꯁꯣꯛꯄꯁꯨ ꯌꯥꯔꯣꯏ꯫ ꯑꯗꯨꯒ ꯗꯥꯅ ꯍꯌꯦꯡ ꯊꯣꯛꯂꯛꯄꯗ ꯕꯦꯝꯒꯤ ꯁꯅꯥ, ꯂꯤꯛ, ꯈꯨꯗꯣꯞ ꯂꯣꯏꯅ ꯂꯩꯔꯛꯇꯣꯏꯅꯤ꯫" "ꯉꯁꯤꯅ ꯂꯣꯏꯔꯦꯀꯣ ꯅꯪꯒꯤ ꯅꯨꯡꯁꯤ ꯈꯣꯟꯖꯦꯜꯗꯣ꯫ ꯃꯇꯝ ꯀꯨꯏꯅ ꯇꯥꯔꯔꯣꯏꯗ꯭ꯔꯥ? ꯗꯥꯆꯧ, ꯉꯁꯤꯗꯤ ꯅꯪꯒꯤ ꯅꯨꯡꯁꯤ ꯈꯣꯟꯖꯦꯜꯗꯣ ꯄꯦꯟꯅ ꯇꯥꯖꯍꯧꯒꯦ꯫ ꯃꯍꯧꯁꯥ ꯗꯥꯆꯧꯅ ꯅꯨꯡꯁꯤꯅ ꯀꯧꯕꯤꯈꯤꯕ ꯁꯤꯂꯩꯃ ꯍꯥꯏꯕ ꯃꯤꯡꯊꯣꯜꯗꯣ ꯑꯃꯨꯛꯇꯗꯤ ꯅꯨꯡꯁꯤꯅ ꯀꯧꯕꯤꯔꯛꯑꯣ꯫" "ꯕꯦꯝ, ꯑꯩ ꯀꯧꯒꯦ꯫ ꯗꯥꯆꯧꯒꯤ ꯁꯤꯂꯩꯃ, ꯊꯋꯥꯏꯒꯤ ꯃꯕꯦꯝꯃ, ꯊꯃꯣꯏꯒꯤ ꯅꯨꯡꯁꯤꯕꯤ, ꯊꯃꯣꯏꯒꯤ ꯂꯥꯏꯔꯦꯝꯕꯤ, ꯅꯪ ꯗꯥꯆꯧꯕꯨ ꯉꯥꯏꯔꯝꯃꯨꯀꯣ꯫ ꯗꯥꯆꯧ ꯆꯠꯂꯨꯈꯤꯒꯦ꯫" "ꯗꯥꯆꯧ, ꯅꯨꯡꯉꯥꯏꯅ ꯆꯠꯂꯨꯀꯣ꯫ ꯑꯩꯁꯨ ꯃꯣꯃꯣꯟ ꯅꯣꯛꯇꯨꯅ ꯏꯁꯣꯔꯗ ꯅꯤꯖꯗꯨꯅ ꯅꯪꯕꯨ ꯍꯜꯂꯛꯄ ꯉꯥꯏꯖꯔꯝꯒꯦ꯫" "ꯅꯪ ꯗꯥꯆꯧ ꯊꯝꯃꯒꯦꯀꯣ꯫ ꯍꯣꯔꯦꯟ ꯑꯥ ꯌꯧꯔꯀꯥꯟꯗ ꯑꯃꯨꯛ ꯇꯧꯔꯛꯑꯒꯦ꯫" "ꯍꯣꯏ ꯗꯥꯆꯥꯎ꯫" ꯑꯅꯤꯗꯨ ꯀꯣꯜ ꯊꯝꯅꯈ꯭ꯔꯦ꯫ ꯉꯥꯏꯍꯥꯛꯀꯤ ꯃꯇꯨꯡ ꯋꯤꯜꯕꯦꯌꯔ ꯆꯠꯅꯕ ꯍꯥꯏꯗꯨꯅ ꯏꯃꯨꯡꯗꯒꯤ ꯊꯣꯔꯛꯇꯨꯅ ꯃꯃꯥ ꯃꯄꯥ ꯑꯅꯤꯕꯨ ꯈꯨꯔꯨꯝꯖꯔꯤ꯫ "ꯏꯃꯥ, ꯄꯥꯕꯨꯡ, ꯅꯆꯥ ꯑꯃꯨꯛ ꯆꯠꯆꯔꯨꯈꯤꯒꯦ꯫" "ꯐꯖ ꯐꯖꯅ ꯆꯠꯂꯨꯀꯣ, ꯍꯣꯔꯦꯟ ꯑꯥ ꯌꯧꯔꯒ ꯐꯣꯟ ꯇꯧꯔꯛꯎ꯫" ꯑꯁꯤ ꯍꯥꯏꯗꯨꯅ ꯋꯤꯜꯕꯔꯒ ꯃꯄꯥ ꯃꯅꯤꯒꯗꯨ ꯑꯦꯌꯥꯔꯄꯣꯔꯠ ꯇꯝꯅ ꯆꯠꯈ꯭ꯔꯦ꯫ ꯃꯃꯥ ꯂꯩꯁꯅꯥ ꯃꯄꯤ ꯏꯔꯥ ꯆꯦꯟꯅ ꯃꯆꯥꯕꯨ ꯌꯦꯡꯗꯨꯅ ꯂꯩꯍꯧꯔꯤ꯫ ꯅꯨꯡꯊꯤꯜꯒꯤ ꯃꯇꯝꯅꯤ꯫ ꯊꯥꯗꯣꯏꯒ ꯁꯛꯍꯦꯟꯒꯗꯨ ꯃꯈꯣꯏ ꯈꯨꯜꯒꯤ ꯄꯨꯈ꯭ꯔꯤ ꯑꯆꯧꯕ ꯑꯗꯣꯝꯗ ꯎꯅꯔꯤ꯫ ꯑꯅꯤꯗꯨ ꯋꯥꯗꯤ ꯉꯥꯡꯅꯗꯦ꯫ ꯏꯀꯥꯏꯕꯒꯤꯔꯣ ꯀꯔꯤꯅꯣ ꯈꯪꯗꯦ, ꯊꯥꯗꯣꯏ ꯏꯀꯥꯏꯔꯞ ꯇꯧꯅ, "ꯗꯥ ꯁꯛꯍꯦꯟ, ꯀꯩꯗꯧꯔꯒꯦ ꯋꯥ ꯉꯥꯡꯗ꯭ꯔꯗꯤ?" ꯁꯛꯍꯦꯟ ꯃꯥꯒꯤ ꯄꯨꯟꯁꯤꯗ ꯅꯨꯄꯤ ꯑꯃꯐꯥꯎ ꯀꯣꯏꯔꯛꯇꯕꯒꯤꯔꯥ ꯀꯩꯅꯣ ꯏꯍꯩ ꯍꯩꯅꯗ꯭ꯔꯦ꯫ ꯀꯔꯤ ꯈꯨꯝꯗꯣꯏꯅꯣ ꯈꯪꯗ꯭ꯔꯦ, ꯑꯗꯨꯕꯨ ꯈꯨꯝꯗ ꯌꯥꯗꯗꯨꯅ ꯋꯥ ꯃꯈꯥ ꯇꯥꯔꯛꯏ꯫ "ꯀꯩꯁꯨ ꯇꯧꯗꯦꯗ꯫ ꯑꯩ ꯀꯔꯤ ꯍꯥꯏꯗꯣꯏꯅꯣ ꯈꯪꯗ꯭ꯔꯕ?" ꯑꯁꯤ ꯍꯥꯏꯗꯨꯅ ꯃꯃꯥꯏ ꯑꯗꯨ ꯂꯣꯛꯊꯗꯨꯅ ꯇꯨꯃꯤꯟ ꯂꯩꯔꯤ, ꯃꯔꯥꯜ ꯂꯩꯔꯕ ꯑꯃꯒꯨꯝ꯫ ꯃꯇꯧꯗꯨꯗ ꯊꯥꯗꯣꯏ ꯅꯣꯛꯐꯦꯠ ꯇꯧꯅ ꯌꯦꯡꯗꯨꯅ, "ꯅꯨꯄꯥꯗꯤ ꯂꯩꯇꯣꯟꯗ ꯁꯔꯨ ꯄꯥꯟꯗꯦ, ꯑꯗꯨꯅ ꯋꯥ ꯌꯥꯝ ꯉꯥꯡꯅꯕꯅꯦ꯫ ꯅꯪꯗꯤ ꯋꯥꯒ ꯀꯌꯥ ꯉꯥꯡꯗꯦꯅ?" ꯁꯛꯍꯦꯟ ꯅꯣꯛꯇꯤ ꯅꯣꯛꯅꯤꯡ, ꯑꯗꯨꯕꯨ ꯅꯣꯛꯁꯤꯟꯅꯕ ꯁꯥꯗꯨꯅ, "ꯑꯗꯨꯅ ꯀꯥꯏꯗꯒꯤ ꯗꯥꯏꯂꯣꯛꯅꯣ?" "ꯗꯥꯏꯂꯣꯛ ꯅꯠꯇꯦ, ꯑꯩꯅ ꯍꯥꯏꯔꯤꯁꯦ ꯑꯁꯦꯡꯕꯅꯤ꯫ ꯗꯥ ꯁꯛꯍꯦꯟ, ꯅꯪ ꯑꯩꯕꯨ ꯅꯨꯡꯁꯤꯕ ꯃꯆꯦꯠ ꯑꯃꯠꯇ ꯐꯥꯎꯗꯕ꯭ꯔꯥ? ꯅꯪꯒꯤ ꯊꯃꯣꯏ ꯃꯁꯛ ꯈꯪꯗꯅ ꯑꯩꯅ ꯅꯪꯕꯨ ꯊꯃꯣꯏ ꯁꯦꯡꯅ ꯅꯨꯡꯁꯤꯔꯨꯔꯦ꯫" ꯏꯀꯥꯏ ꯏꯀꯥꯏ ꯍꯥꯏꯔꯛꯄ ꯋꯥꯍꯩꯅꯤ꯫ ꯁꯛꯍꯦꯟ ꯅꯣꯛꯐꯦꯠ ꯇꯧꯅ, "ꯅꯨꯡꯁꯤꯕꯁꯦ ꯀꯔꯤꯅꯣ ꯍꯥꯏꯕ ꯑꯩ ꯈꯜꯂꯨꯗꯦ꯫ ꯑꯗꯨꯕꯨ ꯃꯩꯉꯧꯕꯤꯒ ꯁꯤꯂꯩꯃꯒꯅ ꯅꯪꯒꯤ ꯋꯥ ꯍꯧꯗꯣꯛꯂꯝꯕ ꯃꯤꯀꯨꯞꯇꯨꯗꯒꯤ ꯑꯩꯒꯤ ꯊꯃꯣꯏꯗ ꯍꯥꯏꯐꯝ ꯈꯪꯗꯕ ꯏꯍꯨꯜ ꯑꯃ ꯐꯥꯎꯔꯛꯈꯤ꯫ ꯃꯗꯨ ꯑꯣꯏꯔꯝꯕ ꯇꯥꯏ ꯅꯨꯡꯁꯤꯕ ꯍꯥꯏꯕꯗꯣ꯫ ꯊꯥꯗꯣꯏ, ꯑꯩꯁꯨ ꯅꯪꯕꯨ ꯅꯨꯡꯁꯤꯌꯦ꯫" ꯊꯥꯗꯣꯏ ꯍꯔꯥꯎꯕꯣꯏ ꯊꯀꯠꯄꯣꯏ ꯃꯥꯏꯊꯣꯡ ꯑꯗꯨ ꯃꯀꯥ ꯂꯥꯝꯅ ꯃꯊꯃꯣꯏ ꯄꯦꯟꯅ ꯃꯣꯃꯣꯟ ꯅꯣꯛꯇꯨꯅ, "ꯑꯗꯨ ꯅꯍꯥꯟ ꯍꯥꯏꯔꯛꯄ ꯀꯩꯗꯧꯒꯦꯕ? ꯊꯃꯣꯏꯗ ꯐꯨꯝꯗꯨꯅ ꯊꯝꯂꯤꯕ ꯅꯪꯒꯤ ꯁꯛꯇꯝꯁꯦ ꯅꯣꯡꯃ ꯅꯣꯡꯃꯒꯤ ꯁꯨꯝ ꯁꯨꯝ ꯃꯌꯦꯛ ꯁꯦꯡꯂꯛꯄꯒꯨꯝ ꯇꯧꯏ꯫ ꯗꯥ ꯁꯛꯍꯦꯟ, ꯑꯩꯕꯨ ꯊꯃꯣꯏ ꯁꯦꯡꯅ ꯅꯨꯡꯁꯤꯕꯤꯌꯨꯀꯣ꯫ ꯑꯩꯁꯨ ꯅꯪꯕꯨ ꯄꯨꯟꯁꯤ ꯆꯨꯞꯄ ꯅꯨꯡꯁꯤꯖꯒꯦ꯫" ꯁꯛꯍꯦꯟ ꯅꯣꯛꯐꯦꯠ ꯇꯧꯅ, "ꯅꯊꯃꯣꯏꯗꯣ ꯁꯦꯡꯉꯨ꯫ ꯐꯔꯦ, ꯆꯠꯂꯁꯤꯔꯥ? ꯑꯩꯁꯨ ꯌꯨꯝꯗ ꯊꯕꯛ ꯈꯔ ꯂꯩꯍꯧꯔꯦ꯫" "ꯍꯣꯏ, ꯆꯠꯂꯁꯦ꯫" ꯑꯁꯤ ꯍꯥꯏꯗꯨꯅ ꯑꯅꯤꯗꯣ ꯆꯠꯈ꯭ꯔꯦ꯫ ꯅꯨꯃꯤꯗꯥꯡꯒꯤ ꯃꯇꯝꯅꯤ꯫ ꯁꯤꯂꯩꯃ ꯃꯥꯡꯒꯣꯟꯗ ꯊꯣꯛꯂꯛꯇꯨꯅ ꯎꯪꯗꯨꯅ ꯐꯝꯂꯤ꯫ ꯑꯃꯨꯛꯁꯨ ꯃꯄꯤ ꯏꯔꯥ ꯏꯆꯦꯜ ꯆꯦꯜꯅ ꯊꯥꯕꯜꯒꯤ ꯐꯖꯕ ꯑꯗꯨ ꯌꯦꯡꯂꯤ꯫ ꯉꯥꯏꯍꯥꯛ ꯌꯦꯡꯂꯝꯗꯨꯅ ꯃꯥꯒꯤ ꯀꯥꯗ ꯆꯪꯂꯛꯇꯨꯅ ꯄꯣꯊꯥꯈ꯭ꯔꯦ꯫ ꯑꯌꯨꯛꯀꯤ ꯃꯇꯝꯅꯤ꯫ ꯂꯦꯁꯅꯥ ꯑꯃꯗꯤ ꯃꯄꯨꯔꯣꯏꯕ ꯃꯅꯤ, ꯃꯈꯣꯏ ꯑꯅꯤ ꯆꯥꯛꯈꯨꯝ ꯑꯗꯨꯗ ꯆꯥꯛ ꯆꯥꯃꯤꯟꯅꯔꯤ꯫ ꯂꯩꯁꯅꯥ ꯑꯍꯥꯟꯕꯒꯤ ꯆꯥꯛꯈꯨꯝ ꯑꯗꯨ ꯍꯨꯛꯀꯦ ꯍꯦꯛ ꯇꯧꯔꯤꯉꯩ ꯃꯆꯥꯕꯨ ꯅꯤꯡꯁꯤꯡꯂꯛꯏ꯫ "ꯍꯣꯏ ꯃꯥ, ꯁꯤꯅꯦ ꯀꯣꯂꯦꯖ ꯂꯥꯏꯐ ꯀꯥꯏꯅ ꯍꯥꯏꯅꯔꯤꯗꯣ꯫ ꯅꯆꯥꯅꯨꯄꯥ ꯅꯥꯏꯇꯣꯝ ꯄꯣꯛꯄ ꯇꯣꯝꯄꯣꯛꯁꯦ ꯈꯔ ꯀꯦꯗ꯭ꯔꯦ ꯌꯥꯗ꯭ꯔꯦ꯫ ꯍꯣꯔꯦꯟ ꯀꯣꯂꯦꯖꯀꯤ ꯂꯩꯁꯥꯕꯤꯈꯩꯗꯨꯅ ꯃꯃꯤꯠ ꯃꯅꯥ ꯊꯨꯀꯠꯍꯟꯒꯦ꯫ ꯏꯇꯨꯡꯁꯤꯗ ꯀꯣꯏꯌꯦꯡ ꯌꯦꯡꯍꯟꯒꯦ, ꯏꯜꯍꯟꯒꯦ ꯇꯧꯕꯅꯤ꯫ ꯁꯤꯕꯨ ꯌꯥꯝ ꯀꯥꯏꯔꯕꯣ ꯏꯃꯥ?" ꯂꯩꯁꯅꯥ ꯃꯆꯥꯕꯨ ꯅꯤꯡꯁꯤꯡꯂꯛꯄꯗ ꯆꯥꯛꯇꯨ ꯃꯈꯨꯠꯇꯒꯤ ꯆꯥꯛꯇꯨ ꯊꯥꯗꯔꯛꯏ꯫ "ꯏꯃꯥꯒꯤ ꯑꯆꯧꯕ꯫" ꯃꯅꯤ ꯉꯛꯅ, "ꯃꯃꯥ, ꯀꯩꯗꯧꯔꯒꯦ ꯅꯪꯕꯣ?" ꯂꯩꯁꯅꯥ ꯃꯄꯤ ꯏꯔꯥ ꯆꯦꯟꯅ, "ꯃꯈꯣꯏ ꯄꯥꯕꯨꯡ, ꯅꯆꯥꯅꯨꯄꯥꯗꯣ ꯀꯨꯏꯅ ꯁꯥꯡꯕ ꯎꯔꯔꯣꯏꯗ꯭ꯔꯥ? ꯏꯆꯥꯒꯤ ꯅꯨꯡꯁꯤꯕ ꯈꯣꯟꯖꯦꯜꯗꯣ ꯃꯃꯥ ꯑꯩꯒꯤ ꯅꯥꯀꯣꯡꯁꯤꯗ ꯅꯤꯟꯗꯨꯅ ꯑꯗꯨꯝ ꯂꯩꯔꯤ꯫" ꯃꯅꯤ ꯃꯍꯥꯛꯀꯤ ꯂꯣꯏꯅꯕꯤ ꯂꯩꯁꯅꯥꯕꯨ ꯊꯦꯝꯖꯤꯟ ꯋꯥꯍꯩ ꯈꯔ ꯍꯥꯏꯔꯛꯏ꯫ "ꯃꯃꯥ, ꯅꯆꯥꯗꯣ ꯁꯤꯈꯤꯕꯃꯛꯇꯤ ꯅꯠꯇꯦꯗꯅ꯫ ꯃꯇꯝ ꯈꯔꯗꯪ ꯗꯣꯛꯇꯔ ꯇꯝꯕ ꯆꯠꯈꯤꯕꯒꯤ ꯑꯗꯨꯛ ꯍꯦꯟꯅ ꯈꯟꯖꯤꯜꯂꯤꯕꯗꯤ, ꯀꯔꯤꯒꯨꯝꯕ ꯅꯆꯥꯅꯨꯄꯥꯗꯨꯅ ꯁꯤꯈꯤ ꯊꯣꯛꯂꯗꯤ, ꯅꯪꯁꯨ ꯅꯆꯥꯅꯨꯄꯥꯒꯤ ꯃꯇꯨꯡ ꯏꯟꯅꯒꯦ ꯍꯥꯏꯔꯛꯇꯧꯔꯤꯒ ꯃꯥꯜꯂꯤ꯫ ꯀꯥꯟꯅꯗꯦ, ꯀꯥꯟꯅꯗꯦ, ꯆꯥꯔꯤꯕ ꯆꯥꯛꯇꯣ ꯄ꯭ꯔꯞ ꯄ꯭ꯔꯞ ꯑꯗꯨꯝ ꯆꯥꯁꯜꯂꯨ꯫ ꯅꯪꯅ ꯃꯁꯤꯗꯩꯁꯤꯗ ꯀꯞꯄꯒ ꯂꯩꯗꯅ ꯅꯆꯥꯅꯨꯄꯥꯗꯨꯅ ꯎꯗꯣꯏꯁꯨ ꯅꯠꯇꯦ꯫" ꯂꯩꯁꯅꯥ ꯀꯞꯇꯨꯅ ꯃꯄꯨꯔꯣꯏꯕ ꯃꯅꯤꯗ ꯃꯃꯤꯠ ꯐꯩꯅ ꯌꯦꯡꯂꯛꯏ꯫ ꯃꯅꯤꯁꯨ ꯅꯨꯡꯉꯥꯏꯕꯗꯤ ꯅꯠꯇꯦ꯫ ꯂꯩꯁꯅꯥꯅ ꯋꯤꯜꯕꯔꯕꯨ ꯅꯨꯡꯁꯤꯔꯤꯕ ꯑꯗꯨꯗꯒꯤ ꯇꯥꯗꯅ ꯃꯥꯅꯁꯨ ꯃꯆꯥꯕꯨ ꯅꯨꯡꯁꯤꯔꯤꯕꯅꯤ꯫ ꯂꯩꯁꯅꯥꯒꯤ ꯑꯋꯥꯕꯗꯨ ꯈꯔ ꯀꯣꯛꯅꯕ ꯍꯥꯏꯗꯨꯅ ꯋꯥꯍꯩ ꯑꯗꯨ ꯍꯥꯏꯔꯤꯕꯅꯤ꯫ ꯁꯣꯝꯗ ꯁꯤꯂꯩꯃꯥ ꯆꯥꯛ ꯅꯤꯡꯊꯤ ꯅꯨꯡꯉꯥꯏꯅ ꯆꯥꯎ ꯊꯛꯎ ꯍꯥꯏꯕ ꯌꯥꯗ꯭ꯔꯤ꯫ ꯁꯤꯂꯩꯃꯥ ꯃꯪꯗꯨꯅ ꯐꯝꯗꯨꯅ ꯐꯝꯂꯤ꯫ ꯁꯛꯍꯦꯜꯁꯨ ꯁꯤꯂꯩꯃꯅ ꯐꯝꯂꯤꯕ ꯑꯗꯣꯝꯗ ꯈꯖꯤꯛ ꯍꯟꯗꯣꯔꯛꯇꯨꯅ ꯐꯝꯂꯤ꯫ ꯁꯛꯍꯦꯟ ꯁꯤꯂꯩꯃꯒꯤ ꯃꯇꯧꯗꯨꯗ ꯇꯞꯅ ꯍꯪꯂꯛꯂꯝꯃꯤ, "ꯏꯆꯟꯇꯣꯝꯕꯤ, ꯅꯪꯕꯨ ꯀꯩꯗꯧꯔꯒꯦ? ꯅꯁꯥꯒ ꯉꯝꯗ꯭ꯔꯕꯣ? ꯆꯥꯛꯁꯨ ꯅꯤꯡꯊꯤ ꯅꯨꯡꯉꯥꯏꯅ ꯆꯥꯎ ꯊꯛꯎ ꯍꯥꯏꯕ ꯌꯥꯗꯦ꯫ ꯁꯦ, ꯇꯥꯇꯣꯟꯗ ꯍꯥꯏꯌꯣꯕ꯫ ꯍꯛꯆꯥꯡꯒ ꯉꯝꯗ꯭ꯔꯕꯣ ꯅꯪꯕꯣ?" ꯁꯤꯂꯩꯃꯥ ꯁꯛꯍꯦꯟꯗ ꯅꯨꯡꯁꯤꯅ ꯌꯦꯡꯗꯨꯅ ꯇꯞꯅ ꯈꯨꯝꯂꯛꯑꯝꯃꯤ, "ꯇꯥꯇꯣꯟ, ꯑꯩ ꯀꯩꯁꯨ ꯇꯧꯗꯤꯌꯦ, ꯆꯥꯅꯤꯡꯗ ꯇꯧꯕꯅꯤ꯫ ꯏꯃꯥꯒ ꯇꯥꯇꯣꯟꯒ ꯆꯥꯊꯣꯛꯄꯤꯔꯨꯔꯣ, ꯏꯃꯥꯁꯨ ꯆꯥꯛ ꯂꯥꯝꯃꯝꯂꯅꯤ꯫" ꯁꯛꯍꯦꯟ ꯁꯣꯔ ꯃꯄꯤ ꯑꯃ ꯍꯣꯟꯗꯣꯛꯂꯒ, "ꯏꯆꯟꯇꯣꯝꯕꯤ, ꯅꯪꯅ ꯆꯥꯗ꯭ꯔꯒ ꯑꯩꯈꯣꯏꯅꯗꯤ ꯀꯔꯝꯅ ꯆꯥꯕ ꯌꯥꯒꯅꯤ? ꯂꯥꯛꯑꯣ, ꯑꯩꯈꯣꯏꯒ ꯄꯨꯟꯅ ꯆꯥꯊꯣꯛꯎꯔꯁꯤ꯫" ꯁꯤꯂꯩꯃꯥ ꯆꯥꯅꯤꯡꯕꯒ ꯐꯥꯎꯗ꯭ꯔꯕꯅꯤ꯫ ꯑꯗꯨꯕꯨ ꯃꯃꯥ ꯑꯃꯗꯤ ꯃꯕꯨꯡꯒꯤ ꯈꯟꯊꯔꯛꯄꯗ ꯍꯣꯏ ꯍꯥꯏꯗꯨꯅ ꯆꯥꯛꯈꯨꯝꯗ ꯆꯪꯂꯛꯇꯨꯅ ꯃꯃꯥ ꯃꯆꯥ ꯑꯍꯨꯝꯗꯨ ꯆꯥꯛ ꯄꯨꯟꯅ ꯆꯥꯃꯤꯟꯅꯔꯤ꯫ ꯃꯇꯝ ꯀꯧꯕꯤ ꯃꯥꯕꯨ ꯐꯥꯖꯤꯟꯗꯨꯅ ꯊꯝꯅꯤꯡꯕꯅꯤ, ꯆꯠꯍꯟꯅꯤꯡꯗ꯭ꯔꯕ ꯍꯥꯏꯕꯗꯨꯅꯤ꯫ ꯃꯤꯑꯣꯏꯕ ꯀꯧꯕ ꯑꯩꯈꯣꯏꯅꯕꯨ ꯁꯣꯟꯅꯍꯧꯕꯅꯤ ꯃꯇꯝ ꯀꯧꯕꯤ ꯃꯥꯇꯕꯨ꯫ ꯃꯇꯝ ꯀꯧꯕꯤ ꯃꯥꯗꯤ ꯆꯠꯈꯤꯅꯤ, ꯂꯣꯏꯈꯤꯅꯤ, ꯍꯧꯈꯤꯅꯤ ꯃꯉꯥꯜ ꯀꯌꯥꯒꯤ ꯏꯄꯥꯛꯀ ꯂꯣꯏꯅꯗꯨꯅ꯫ ꯑꯌꯨꯛꯀꯤ ꯃꯇꯝꯅꯤ꯫ ꯁꯤꯂꯩꯃꯥ ꯃꯥꯡꯒꯣꯜ ꯑꯗꯨꯒꯤ ꯆꯤꯗꯥꯏꯗ ꯊꯝꯂꯤꯕ ꯄꯤꯁꯥꯀꯣꯜ ꯑꯗꯨꯒꯤ ꯃꯊꯛꯇ ꯐꯝꯗꯨꯅ ꯅꯨꯡꯁꯤꯕ ꯈꯣꯟꯊꯥꯗ ꯅꯤꯡꯊꯤꯕꯤ ꯈꯨꯠꯁꯥ ꯑꯃꯗꯤ ꯅꯤꯡꯊꯤꯕꯤ ꯈꯣꯡꯗꯣꯟꯁꯤꯡ ꯑꯗꯨꯅ ꯁꯥꯔꯤ ꯃꯌꯦꯛ ꯅꯥꯏꯕꯤ ꯃꯩꯇꯩ ꯐꯤ꯫ ꯃꯥꯏꯉꯧꯕꯤꯁꯨ ꯑꯦꯛꯇꯤꯚꯥ ꯑꯃ ꯊꯧꯗꯨꯅ ꯁꯨꯃꯥꯡ ꯑꯗꯣꯝꯗ ꯊꯧꯖꯤꯜꯂꯛꯏ꯫ ꯃꯃꯥꯟꯅꯕꯤ ꯃꯥꯏꯉꯧꯕꯤ ꯑꯣꯏꯔꯝꯕꯗꯨꯗ ꯇꯧꯔꯝꯕ ꯊꯕꯛ ꯑꯗꯨ ꯍꯨꯟꯗꯣꯛꯂꯝꯗꯨꯅ ꯀꯣꯟꯗꯨꯗꯒꯤ ꯄ꯭ꯔꯞ ꯄ꯭ꯔꯞ ꯀꯨꯝꯊꯔꯛꯇꯨꯅ ꯃꯃꯥꯟꯅꯕꯤ ꯃꯥꯏꯉꯧꯕꯤꯕꯨ ꯅꯣꯡꯃꯤ ꯅꯣꯡꯃꯤ ꯇꯧꯅ ꯀꯧꯁꯤꯜꯂꯛꯏ꯫ "ꯑꯩꯃꯥ, ꯅꯪ ꯑꯣꯏꯔꯦ꯫ ꯅꯪꯒꯤ ꯃꯣꯇꯣꯔ ꯕꯥꯏꯛꯁꯤꯁꯨ ꯌꯥꯎꯔꯛꯂꯤꯗꯅ?" ꯁꯤꯂꯩꯃꯒꯤ ꯋꯥꯍꯩꯗꯨꯗ ꯃꯃꯥꯟꯅꯕꯤ ꯃꯥꯏꯉꯧꯕꯤꯗꯣ ꯅꯣꯛꯐꯦꯠ ꯇꯧꯅ, "ꯌꯥꯔꯦꯀꯣ, ꯈꯠꯅꯕꯒ ꯍꯧꯔꯅꯨ꯫ ꯏꯅꯒ ꯏ ꯀꯥꯕꯒ ꯅꯉꯣꯟꯗ ꯂꯣꯏ ꯇꯥꯏꯁꯤꯟꯅꯁꯅꯤ꯫ ꯁꯤꯒꯤ ꯒꯥꯔꯤꯁꯤꯗꯤ ꯍꯥꯟꯅꯒꯤ ꯁꯤꯅꯝ ꯅꯝꯕꯗꯣ ꯅꯠꯇ꯭ꯔꯕꯅꯤ꯫ ꯁꯤꯅ ꯑꯅꯧꯕ ꯑꯃ ꯂꯧꯔꯕꯅꯤ꯫ ꯈꯪꯗꯦ ꯈꯪꯗꯅ ꯅꯪꯍꯧꯔꯣꯏꯗꯣꯏꯒꯤ ꯃꯉꯥꯏꯔꯦ꯫" ꯁꯤꯂꯩꯃ ꯅꯣꯛꯇꯨꯅ, "ꯑꯩꯗꯤ ꯍꯥꯟꯅꯒꯤꯗꯣ ꯃꯤꯃꯥꯡ ꯇꯨꯃꯥꯡ ꯈꯪꯗꯕꯤꯗꯣ ꯑꯗꯨꯒꯤ ꯒꯥꯔꯤꯗꯣ ꯃꯥꯜꯂꯨꯔꯕ꯫ ꯁꯤꯁꯨ ꯃꯣꯗꯤ ꯇꯧꯊꯣꯛꯂꯣꯗꯅ꯫ ꯕꯨꯂꯦꯠꯀꯤ ꯏꯟꯖꯤꯟꯗꯨ ꯑꯣꯏꯅ ꯄꯥꯟꯁꯤꯜꯂꯣ꯫ ꯍꯣꯔꯦꯟ ꯍꯣꯔꯣꯟ ꯈꯣꯡꯕꯗꯨꯁꯨ ꯑꯇꯥꯕꯈꯩꯅ ꯈꯪꯅꯅꯕ꯫" ꯃꯉꯧꯕꯤ ꯃꯃꯤꯠꯇꯨ ꯐꯩꯅ ꯌꯦꯡꯗꯨꯅ, "ꯅꯨꯄꯤ, ꯅꯪꯒꯤꯁꯦ ꯇꯁꯦꯡꯅ ꯑꯩꯉꯣꯟꯗ ꯈꯠꯅꯕ ꯍꯧꯔꯦ꯫ ꯑꯃꯨꯛꯇꯪ ꯉꯝꯊꯣꯛꯅꯁꯦ ꯍꯥꯏꯕ꯭ꯔꯣ? ꯑꯗꯨꯁꯨ ꯅꯪꯅ ꯌꯥꯔꯣꯏꯅꯦ꯫ ꯍꯥꯏꯗꯤ, ꯑꯩꯅ ꯄꯣꯔꯁꯨ ꯅꯪꯅ ꯑꯃꯨꯛ ꯁꯥꯎꯗꯣꯏꯅꯤ꯫ ꯐꯔꯦꯁꯦ, ꯑꯗꯨ ꯁꯔꯨꯛꯄꯨꯗꯤ ꯁꯤꯡꯖꯨ ꯑꯗꯨꯝ ꯆꯥꯁꯤ꯫ ꯁꯤꯡꯖꯨꯁꯨ ꯆꯥꯗꯕ ꯀꯨꯏꯔꯦ꯫ ꯑꯩꯅ ꯂꯣꯏꯅ ꯄꯨꯔꯛꯑꯕꯅꯤ꯫" ꯑꯅꯤꯗꯨ ꯉꯥꯏꯍꯥꯛ ꯃꯔꯩ ꯇꯧꯅꯗꯨꯅ ꯏꯃꯨꯡꯂꯣꯝꯗ ꯆꯪꯂꯛꯇꯨꯅ ꯁꯤꯡꯖꯨ ꯆꯥꯃꯤꯟꯅꯔꯤ꯫ ꯁꯤꯡꯖꯨ ꯆꯥꯃꯤꯟꯅꯗꯨꯅ ꯂꯩꯔꯤꯉꯩ ꯇꯟꯖꯥꯗꯨꯗ ꯁꯤꯂꯩꯃꯒꯤ ꯐꯣꯟ ꯑꯗꯨ ꯂꯥꯛꯏ꯫ ꯃꯉꯧꯕꯤ ꯅꯣꯛꯐꯦꯠ ꯇꯧꯅ, "ꯀꯅꯥꯅꯣ ꯇꯟꯖꯥꯁꯤꯗ ꯀꯣꯜꯒ ꯇꯧꯕꯤꯔꯛꯏꯗꯨꯅ? ꯃꯤꯗꯤ ꯌꯥꯗꯦꯀꯣ, ꯑꯃ ꯆꯠꯈ꯭ꯔꯁꯨ ꯑꯃ ꯍꯦꯛꯇ ꯂꯥꯛꯏꯀꯣ꯫ ꯍꯣꯏꯗ, ꯑꯗꯨꯕꯨꯗꯤ ꯂꯥꯏꯔꯦꯝꯕꯤꯒꯤ ꯁꯥꯒꯔꯗꯒꯤ ꯍꯦꯟꯅ ꯐꯖꯕꯤꯅꯤꯅ ꯇꯧꯔꯛꯅꯤꯗꯅ꯫" ꯁꯤꯂꯩꯃ ꯃꯃꯥꯟꯅꯕꯤ ꯃꯉꯧꯕꯤꯒꯤ ꯋꯥꯊꯤꯗꯨ ꯇꯥꯅꯤꯡꯗ꯭ꯔꯗꯨꯅ, "ꯌꯥꯔꯦꯀꯣ, ꯁꯥꯒꯔꯒꯤ ꯂꯥꯏꯔꯦꯝꯕꯤꯒ ꯆꯥꯡꯗꯝꯅꯕ ꯀꯥꯏꯅ꯫ ꯑꯄꯥꯏ ꯄꯣꯠꯁꯤꯅ ꯊꯥꯔꯛꯀꯅꯤ ꯈꯪꯗ꯭ꯔꯤꯅ꯫ ꯇꯧꯕꯨ ꯇꯧꯔꯛꯈ꯭ꯔ ꯄꯣꯠꯅꯤ꯫ ꯇꯧꯔꯛꯅꯤꯡꯕ ꯃꯤꯅꯗꯤ ꯇꯧꯔꯛꯇꯦ꯫" ꯑꯁꯤ ꯍꯥꯏꯔꯒ ꯀꯣꯜ ꯑꯗꯨ ꯀꯅꯥꯅꯣ ꯌꯦꯡꯉꯤ꯫ ꯊꯋꯥꯏꯒꯤ ꯃꯄꯨ ꯍꯥꯏꯗꯨꯅ ꯁꯦꯞ ꯇꯧꯔꯤꯕ ꯅꯝꯕꯔ ꯑꯗꯨ ꯑꯣꯏꯔꯝꯃꯤ꯫ ꯅꯣꯡꯃꯩ ꯅꯣꯡꯃꯩ ꯇꯧꯅ ꯀꯣꯜ ꯑꯗꯨ ꯐꯠ ꯄꯥꯏꯈꯠꯇꯨꯅ ꯅꯥꯀꯣꯡꯗꯨꯗ ꯊꯝꯃꯤ꯫ ꯋꯤꯜꯕꯔꯅ, "ꯀꯩꯅꯣ ꯀꯣꯜꯒ ꯏꯄꯥꯏ ꯄꯥꯏꯗ꯭ꯔꯤꯁꯤꯅ?" ꯁꯤꯂꯩꯃ ꯍꯔꯥꯎꯅ, "ꯅꯪꯅ ꯏꯅꯥꯛꯇꯒꯤ ꯆꯠꯈꯤꯕ ꯃꯤꯀꯨꯞꯇꯨꯗꯒꯤꯅꯦ ꯐꯣꯟꯒ ꯄꯥꯏꯗ꯭ꯔꯦ꯫ ꯗꯥꯆꯥ, ꯅꯨꯡꯉꯥꯏꯔꯤꯕ ꯅꯠꯇ꯭ꯔꯣ?" ꯋꯤꯜꯕꯔ ꯅꯣꯛꯃꯤ ꯅꯣꯛꯃꯤ, "ꯌꯥꯝꯅꯁꯨ ꯅꯨꯡꯉꯥꯏ꯫ ꯑꯗꯨꯒ ꯅꯪꯕꯨꯁꯨ ꯌꯥꯝ ꯅꯤꯡꯁꯤꯡꯉꯦ꯫ ꯕꯦꯝ, ꯑꯩ ꯅꯪꯕꯨ ꯌꯥꯝ ꯎꯅꯤꯡꯉꯦ꯫" ꯁꯤꯂꯩꯃ ꯃꯃꯥꯏ ꯈꯖꯤꯛ ꯂꯨꯞꯁꯤꯟꯗꯨꯅ, "ꯗꯥꯆꯥ, ꯅꯪ ꯑꯩꯕꯨ ꯅꯨꯡꯇꯤꯒꯤ ꯅꯨꯃꯤꯠ ꯈꯨꯗꯤꯡꯒꯤ ꯃꯤꯁ ꯇꯧꯕ꯭ꯔꯥ?" ꯋꯤꯜꯕꯔ ꯁꯣꯔ ꯃꯄꯤ ꯑꯃ ꯁꯥꯡꯅ ꯍꯣꯟꯗꯣꯛꯂꯒ, "ꯑꯩꯒꯤ ꯕꯦꯝꯕꯨ ꯀꯩꯒꯤ ꯅꯤꯡꯁꯤꯡꯉꯣꯏꯗꯣꯏꯅꯣ? ꯅꯤꯡꯁꯤꯡꯉꯤ꯫ ꯃꯤꯀꯨꯞꯁꯤꯗꯁꯨ ꯏꯕꯥꯅꯤꯒꯤ ꯅꯨꯡꯁꯤ ꯋꯥꯔꯤ ꯀꯌꯥꯗꯣ ꯉꯁꯤꯁꯨ ꯅꯤꯡꯁꯤꯡꯉꯤ꯫" ꯁꯤꯂꯩꯃ ꯃꯄꯤ ꯏꯔꯥ ꯆꯦꯜꯗ ꯋꯥꯗꯨ ꯃꯈꯥ ꯇꯥꯔꯛꯂꯝꯃꯤ꯫ "ꯗꯥꯆꯥ, ꯀꯨꯏꯗ꯭ꯔꯦꯀꯣ ꯅꯪꯅ ꯊꯣꯔꯛꯇꯣꯏꯕ? ꯅꯪꯅ ꯗꯣꯛꯇꯔꯒꯤ ꯗ꯭ꯔꯦꯁꯀ ꯁꯦꯠꯄꯗꯣ ꯑꯩ ꯌꯥꯝ ꯌꯦꯡꯅꯤꯡꯉꯤ꯫ ꯋꯤꯂꯤꯕꯔ ꯅꯣꯛꯐꯦꯠ ꯇꯧꯏ, ꯑꯗꯨꯕꯨ ꯃꯥꯒꯤ ꯊꯋꯥꯏꯒꯤ ꯃꯕꯦꯝꯃ, ꯊꯃꯣꯏꯒꯤ ꯅꯨꯡꯁꯤꯕꯤꯁꯤꯅ ꯃꯄꯤ ꯏꯔꯥ ꯆꯦꯟꯅ ꯍꯥꯏꯔꯛꯄꯗꯨꯗ ꯈꯖꯤꯛꯇꯤ ꯅꯨꯡꯉꯥꯏꯖꯗꯦ꯫ ꯑꯗꯨꯅ ꯊꯦꯝꯖꯤꯟꯕꯤꯔꯛꯏ꯫ "ꯕꯦꯕ, ꯀꯩꯒꯤ ꯀꯞꯂꯤꯅꯣ? ꯁꯦ, ꯀꯞꯀꯅꯨ꯫ ꯅꯪ ꯑꯗꯨꯃꯥꯏꯅ ꯅꯨꯡꯉꯥꯏꯇꯅ ꯂꯩꯔꯒ ꯅꯪꯒꯤ ꯗꯥꯆꯧꯗꯤ ꯀꯔꯝꯅ ꯂꯩꯊꯐꯝ ꯈꯪꯒꯅꯤ?" ꯁꯤꯂꯩꯃ ꯃꯄꯤꯗꯨ ꯐꯠ ꯇꯩꯊꯣꯛꯇꯨꯅ ꯅꯣꯛꯁꯤꯟꯅꯗꯨꯅ ꯍꯥꯏꯔꯛꯏ꯫ "ꯀꯞꯇꯦꯗ, ꯑꯗꯨꯃꯥꯏꯅ ꯍꯥꯏꯅꯣ ꯗꯥꯆꯧ꯫ ꯗꯣꯛꯇꯔ ꯇꯝꯕ ꯂꯣꯏꯔꯝꯗꯥꯏꯗꯨꯗ ꯑꯗꯨꯃꯥꯏꯅ ꯍꯥꯏꯔꯤꯗꯣ ꯐꯠꯇꯦ꯫ ꯍꯪ ꯍꯪ ꯍꯥꯏꯌꯨ꯫ ꯅꯈꯨꯠꯇꯣ 10ꯂꯛ ꯆꯤꯛꯑꯣ ꯑꯗꯨꯒ꯫" ꯋꯤꯜꯕꯔ ꯅꯣꯛꯇꯨꯅ, "ꯍꯪ, ꯍꯪ, ꯍꯪ, ꯍꯪ꯫ ꯁꯤ ꯑꯣꯏꯗꯤ ꯌꯥꯔꯕ?" ꯁꯤꯂꯩꯃ ꯅꯣꯛꯇꯨꯅ, "ꯌꯥꯔꯦ, ꯅꯨꯡꯁꯤꯕꯅ ꯗꯥꯆꯧꯁꯦ꯫" "ꯕꯦꯕ, ꯗꯥꯆꯧꯅ ꯅꯅꯥꯛꯇ ꯂꯩꯇ꯭ꯔꯕꯁꯨ ꯑꯩꯃꯛꯅꯤ ꯈꯟꯅ ꯂꯦꯡꯗꯅ ꯊꯝꯂꯤꯕꯤ ꯅꯨꯡꯁꯤꯕꯤ ꯗꯥꯏꯔꯤꯗꯣ ꯅꯪ ꯀꯔꯤꯝꯇ ꯏꯗ꯭ꯔꯕꯣ?" "ꯈꯔꯕꯨꯗꯤ ꯏꯔꯦ꯫" "ꯈꯔꯗꯪ ꯃꯌꯥꯝ ꯃꯌꯥꯝ ꯏꯁꯤꯜꯂꯨ ꯌꯥꯗ꯭ꯔꯣ? ꯍꯌꯦꯡ ꯑꯩꯅ ꯊꯣꯛꯂꯛꯂꯀꯥꯟꯗ ꯅꯨꯡꯁꯤꯕꯤ ꯗꯥꯏꯔꯤꯗꯣ ꯑꯩꯈꯣꯏ ꯏꯕꯥꯅꯤ ꯊꯋꯥꯏ ꯇꯥꯅ ꯄꯥꯃꯤꯟꯅꯗꯣꯏꯅꯤ꯫" ꯁꯤꯂꯩꯃ ꯈꯣꯟꯖꯦꯜ ꯑꯗꯨ ꯈꯖꯤꯛ ꯁꯦꯝꯗꯨꯅ, "ꯍꯣꯏ, ꯑꯗꯣ ꯀꯔꯤꯒꯨꯝꯕ ꯑꯩꯈꯣꯏ ꯑꯅꯤꯒꯤ ꯂꯥꯏꯕꯛꯇ ꯏꯕꯥꯅꯤ ꯊꯨꯡꯅꯧ ꯍꯥꯏꯅ ꯇꯝꯂꯝꯗ꯭ꯔꯕꯗꯤ ꯅꯪ ꯀꯞꯀꯗ꯭ꯔꯥ? ꯑꯩ ꯅꯠꯇꯕ ꯂꯝꯂꯥꯟꯕꯤ ꯀꯅꯥꯕꯨ ꯂꯧꯈꯤꯒꯗ꯭ꯔꯥ?" ꯋꯤꯜꯕꯔ ꯅꯣꯛꯃꯤ ꯅꯣꯛꯃꯤ, "ꯀꯥꯏꯅꯕ ꯍꯥꯏꯕ ꯋꯥꯍꯩꯗꯨ ꯑꯩꯒꯤꯗꯤ ꯈ꯭ꯋꯥꯏꯗꯒꯤ ꯌꯦꯛꯅꯕꯅꯤ꯫ ꯅꯨꯡꯁꯤꯕ ꯑꯃ ꯁꯥꯒꯠꯅꯕ ꯍꯣꯠꯅꯕꯗ ꯑꯩꯅ ꯀꯌꯥꯗ ꯋꯥꯈꯤꯕ꯫ ꯕꯦꯕ, ꯅꯪ ꯑꯩ ꯂꯥꯏꯕꯛꯇ ꯊꯨꯡꯅꯧ ꯍꯥꯏꯅ ꯇꯝꯂꯝꯂꯕꯗꯤ ꯅꯪꯕꯨ ꯃꯄꯣꯛ ꯈꯨꯗꯤꯡꯗ ꯑꯩꯒꯤ ꯕꯦꯝ ꯑꯣꯏꯅ ꯑꯗꯨꯝ ꯐꯪꯖꯒꯦ꯫ ꯀꯔꯤꯒꯨꯝꯕ ꯃꯄꯣꯛ ꯑꯁꯤꯗ ꯑꯩꯈꯣꯏ ꯑꯅꯤꯒꯤ ꯂꯥꯏꯕꯛꯇ ꯅꯣꯡꯗꯝꯕ ꯃꯥꯅ ꯇꯝꯕꯤꯔꯝꯗ꯭ꯔꯕꯗꯤ ꯑꯩꯗꯤ ꯄꯨꯟꯁꯤꯒꯤ ꯌꯨꯝ ꯄꯥꯜꯂꯣꯏ꯫ ꯊꯋꯥꯏ ꯍꯛꯆꯥꯡ ꯑꯅꯤꯁꯦ ꯅꯨꯡꯁꯤꯕ ꯅꯐꯝꯗ ꯀꯠꯊꯣꯛꯈ꯭ꯔꯕꯅꯤ꯫" ꯏꯀꯥꯏ ꯈꯪꯗꯕꯤ ꯃꯤꯠꯂꯨ ꯄꯤꯔꯥꯡ ꯑꯗꯨ ꯁꯤꯟꯊꯔꯛꯏ ꯁꯤꯂꯩꯃ꯫ ꯁꯤꯂꯩꯃꯒꯤ ꯅꯤꯡꯊꯤꯔꯕ ꯃꯥꯏꯊꯣꯡꯗ ꯃꯃꯥꯟꯅꯕꯤ ꯃꯩꯉꯧꯕꯤꯁꯨ ꯃꯅꯥꯛꯇ ꯐꯝꯗꯨꯅ ꯂꯩꯔꯝꯕꯅꯤ꯫ ꯁꯤꯂꯩꯃꯒꯤ ꯃꯇꯧꯗꯨꯗ ꯉꯛꯆꯥꯟꯅꯅ ꯍꯪꯂꯛꯏ, "ꯀꯩꯗꯧꯔꯒꯦ? ꯉꯁꯥꯏꯗꯒꯤ ꯐꯣꯟ ꯋꯥꯔꯤ ꯁꯥꯔꯒ ꯀꯞꯂꯗꯤ?" "ꯀꯞꯀꯅꯨ ꯏꯕꯦꯝꯃ, ꯃꯤꯠꯂꯨ ꯄꯤꯔꯥꯡꯗꯨꯝ ꯄꯥꯝꯃꯨꯖꯩ꯫ ꯀꯞꯀꯦ ꯍꯥꯏꯔꯁꯨ ꯂꯨꯍꯣꯡꯕ ꯅꯨꯃꯤꯠꯇ ꯅꯅꯤꯡꯇꯝꯅ ꯁꯤꯟꯊꯍꯜꯂꯨ꯫ ꯍꯧꯖꯤꯛꯇꯤ ꯃꯤꯠꯀꯤ ꯄꯤꯗꯣ ꯃꯇꯥꯡ ꯆꯥꯗꯦꯀꯣ꯫" ꯁꯤꯂꯩꯃꯥ ꯃꯥꯏꯊꯣꯡꯗ ꯁꯤꯟꯊꯔꯛꯂꯤꯕ ꯅꯣꯡꯂꯤꯛ ꯀꯨꯝꯂꯕ ꯁꯦꯡꯂꯕ ꯊꯃꯣꯏꯗꯒꯤ ꯏꯍꯧꯔꯛꯄ ꯃꯤꯠꯂꯨ ꯄꯤꯔꯥꯡ ꯑꯗꯨ ꯃꯈꯨꯠꯇꯨꯅ ꯐꯠ ꯇꯩꯊꯣꯛꯂꯤ꯫ ꯑꯗꯨꯒ ꯅꯣꯛꯐꯦꯠ ꯇꯧꯅ ꯍꯥꯏꯔꯛꯂꯝꯃꯤ, "ꯗꯥꯆꯥ, ꯍꯌꯦꯡꯅꯤꯀꯣ ꯅꯪꯅ ꯊꯣꯛꯂꯛꯇꯣꯏꯗꯣ? ꯅꯪꯒ ꯎꯅꯅꯤ ꯈꯟꯕꯗ ꯊꯃꯣꯏꯁꯤꯅ ꯀꯌꯥꯗ ꯄꯦꯟꯖꯕ꯫" ꯋꯤꯜꯕꯤꯌꯔ ꯅꯣꯛꯃꯤ ꯅꯣꯛꯃꯤ ꯇꯧꯅ, "ꯑꯩꯁꯨ ꯊꯝꯃꯒꯦꯀꯣ꯫" ꯑꯅꯤꯗꯨꯁꯨ ꯀꯣꯜ ꯊꯝꯅꯈ꯭ꯔꯦ, ꯃꯩꯉꯧꯕꯤꯁꯨ ꯆꯠꯈ꯭ꯔꯦ꯫ ꯅꯨꯃꯤꯗꯥꯡꯒꯤ ꯃꯇꯝꯅꯤ꯫ ꯁꯤꯂꯩꯃ ꯐꯃꯨꯡꯗ ꯐꯝꯗꯨꯅ ꯏꯔꯦꯜꯒ ꯐꯣꯟꯗ ꯋꯥꯔꯤ ꯁꯥꯟꯅꯔꯤ꯫ ꯋꯥꯔꯤ ꯁꯥꯟꯅꯕ ꯂꯣꯏꯔꯗꯨꯅ ꯃꯈꯨꯠ ꯑꯅꯤꯗꯨꯅ ꯃꯃꯥꯏ ꯑꯗꯨꯗ ꯈꯨꯝꯖꯤꯟꯖꯗꯨꯅ ꯄꯦꯟꯅ ꯀꯞꯆꯔꯤ꯫ ꯂꯝꯍꯦꯟꯕꯤ ꯄꯤꯔꯥꯡꯗꯨꯁꯨ ꯊꯤꯡꯕ ꯉꯝꯗ ꯁꯤꯟꯊꯔꯤ, ꯂꯦꯞꯄ ꯂꯩꯇ꯫ ꯑꯌꯨꯛꯀꯤ ꯃꯇꯝꯅꯤ꯫ ꯂꯩꯁꯅꯥ ꯃꯆꯥꯅꯨꯄꯥ ꯅꯥꯏꯇꯣꯝ ꯄꯣꯛꯆꯕꯗꯨ ꯎꯔꯛꯇꯕ ꯆꯍꯤ 10 ꯐꯥꯔꯛꯂꯕꯅꯤ꯫ ꯉꯁꯤ ꯎꯕ ꯐꯪꯂꯅꯤ ꯈꯟ ꯅꯣꯛꯐꯦꯠ ꯅꯣꯛꯐꯦꯠ ꯇꯧꯅ ꯊꯕꯛ ꯏꯪꯈꯥꯡ ꯄꯨꯝꯕ ꯂꯣꯏꯁꯤꯟꯖꯔꯤ꯫ ꯃꯆꯥꯅꯨꯄꯥ ꯋꯤꯜꯕꯤꯌꯔꯒꯤ ꯀꯥꯗ ꯆꯪꯂꯛꯇꯨꯅ ꯋꯥꯏꯁꯤꯠ ꯁꯦꯡꯂꯤ꯫ ꯊꯕꯛ ꯏꯪꯈꯥꯡ ꯄꯨꯝꯕ ꯂꯣꯏꯁꯤꯟꯕ ꯂꯣꯏꯔꯗꯨꯅ ꯃꯈꯨꯠꯇ ꯆꯦꯖꯦꯠ ꯑꯃꯒ ꯃꯩꯈꯦꯠ ꯑꯃꯒ ꯄꯥꯏꯗꯨꯅ ꯃꯥꯡꯒꯣꯜꯂꯣꯝꯗ ꯊꯣꯛꯂꯛꯇꯨꯅ ꯅꯤꯡꯊꯤꯖꯅ ꯁꯦꯝ ꯁꯥꯗꯨꯅ ꯊꯝꯂꯤ꯫ ꯇꯟꯖꯥꯗꯨꯗ ꯃꯄꯨꯔꯣꯏꯕ ꯃꯅꯤꯁꯨ ꯏꯃꯨꯡꯂꯣꯝꯗꯒꯤ ꯊꯣꯛꯂꯛꯏ꯫ ꯃꯇꯧ ꯑꯗꯨꯗ ꯃꯄꯨꯔꯣꯏꯕ ꯃꯅꯤꯗꯤ ꯉꯛꯅ ꯃꯥꯒꯤ ꯂꯣꯏꯅꯕꯤꯗ ꯌꯦꯡꯂꯤ꯫ ꯀꯔꯤꯒꯤꯗꯤ ꯉꯛꯂꯣꯏ, ꯉꯁꯤ ꯅꯥꯟꯊꯣꯛꯇꯅ ꯅꯥꯟꯊꯣꯔꯛꯄꯁꯤꯗ ꯃꯪꯒ ꯆꯞ ꯃꯥꯟꯅꯈ꯭ꯔꯦ ꯃꯅꯤꯗꯤ꯫ ꯃꯅꯤ ꯅꯣꯛꯐꯦꯠ ꯇꯧꯅ ꯂꯩꯁꯅꯥꯗ ꯌꯦꯡꯗꯨꯅ ꯐꯥꯒꯤ ꯇꯧꯔꯛꯑꯝꯃꯤ꯫ "ꯏꯍꯦ, ꯃꯃꯥ, ꯉꯁꯤꯁꯤꯕꯨ ꯑꯩꯈꯣꯏ ꯏꯃꯨꯡꯁꯦ ꯀꯔꯤ ꯀꯔꯝꯕ ꯀꯅꯥꯒꯤ ꯂꯨꯍꯣꯡꯕꯒ ꯂꯩꯒꯦ?" ꯂꯩꯁꯅꯥ ꯅꯣꯛꯐꯦꯠ ꯇꯧꯅ ꯃꯅꯤꯗ ꯌꯦꯡꯗꯨꯅ ꯇꯞꯅ ꯍꯥꯏꯔꯛꯏ꯫ "ꯀꯩꯅꯣꯗ ꯃꯈꯣꯏ ꯄꯥꯕꯨꯡ, ꯃꯈꯣꯏ ꯄꯥꯕꯨꯡꯕꯨ ꯀꯥꯎꯕꯤꯔꯕ꯭ꯔꯣ? ꯉꯁꯤꯁꯦ ꯅꯆꯥꯅꯨꯄꯥ ꯊꯣꯛꯂꯛꯄ ꯅꯨꯃꯤꯠꯅꯤ꯫ ꯃꯇꯝ ꯀꯨꯏꯅ ꯁꯥꯡꯅ ꯎꯅꯗꯕꯁꯤꯗ ꯃꯈꯣꯏ ꯄꯥꯕꯨꯡꯒꯤ ꯀꯣꯛꯇꯨꯕꯨ ꯅꯔꯚꯁꯀ ꯆꯠꯂꯕ ꯍꯥꯏ ꯋꯥꯅꯤ꯫" ꯃꯅꯤꯁꯨ ꯈꯪꯗꯕ ꯅꯠꯇꯦ, ꯄꯨꯝꯅꯃꯛ ꯈꯪꯂꯤꯕꯅꯤ꯫ ꯃꯥꯒꯤ ꯂꯣꯏꯅꯕꯤ ꯂꯩꯁꯅꯥꯒꯤ ꯊꯃꯣꯏꯒꯤ ꯆꯥꯡꯌꯦꯡ ꯑꯃ ꯇꯧꯊꯣꯛꯂꯤꯕꯅꯤ꯫ ꯃꯅꯤ ꯅꯣꯛꯇꯨꯅ ꯋꯥꯗꯨ ꯃꯈꯥ ꯑꯃꯨꯛ ꯇꯥꯔꯛꯂꯝꯃꯤ꯫ "ꯈꯪꯉꯤꯗ, ꯈꯪꯉꯤꯗ꯫ ꯉꯁꯤ ꯌꯨꯝꯒꯩꯁꯦ ꯃꯌꯦꯛ ꯃꯁꯣꯟ ꯑꯃ ꯅꯥꯏꯔꯛꯄꯁꯤꯗ ꯑꯩꯗꯤ ꯄꯨꯛꯅꯤꯡ ꯋꯥꯈꯜ ꯑꯅꯤꯁꯦ ꯄꯨꯔꯥ ꯇꯥꯏꯑꯣꯟꯅꯔꯨꯔꯦꯗꯅ꯫" ꯂꯩꯁꯅꯥ ꯉꯛꯆꯥꯟꯅꯅ, ꯀꯩꯅꯣ ꯃꯈꯣꯏ ꯄꯥꯕꯨꯡꯅ ꯍꯥꯏꯔꯤ ꯃꯌꯥꯝꯁꯤꯕꯣ? ꯂꯩꯁꯅꯥ ꯑꯩꯒꯤ ꯀꯣꯛꯁꯦ ꯃꯍꯥꯆꯟꯗꯥꯜ ꯅꯪꯅꯅꯦ ꯄꯨꯡ ꯆꯥꯏ ꯍꯦꯛ ꯆꯥꯏꯍꯟꯗꯧꯔꯦ꯫ ꯂꯩꯁꯥꯔꯤꯉꯩꯗꯁꯨ ꯂꯩꯀꯥꯏꯒꯤ ꯅꯨꯄꯥꯅ ꯀꯣꯏꯒꯦ ꯂꯥꯛꯄꯗ ꯃꯈꯣꯏ ꯄꯥꯕꯨꯡꯅ ꯎꯇꯨꯞꯎ ꯋꯥꯇꯨꯞꯎ ꯊꯣꯝ ꯊꯣꯝꯗꯅ ꯂꯪ ꯂꯪꯗꯅ ꯂꯩꯁꯥꯕꯁꯨ ꯃꯄꯨꯡ ꯐꯥꯅ ꯂꯩꯁꯥꯕ ꯐꯪꯍꯧꯗꯦ꯫ ꯑꯗꯨꯗꯩ ꯈꯔ ꯂꯩꯔꯒ ꯆꯦꯜꯂꯁꯤ ꯍꯥꯏꯗꯅ ꯑꯩꯅ ꯌꯥꯗ꯭ꯔꯕꯁꯨ ꯃꯈꯣꯏ ꯄꯥꯕꯨꯡꯅ ꯈꯨꯗꯥꯡ ꯑꯁꯤ ꯄꯥꯏꯗꯨꯅ ꯁꯣꯔ ꯁꯣꯔ ꯆꯤꯡꯗꯨꯅ ꯄꯨꯕꯤꯔꯛꯈꯤꯕ꯫ ꯃꯗꯨꯒꯤ ꯃꯇꯨꯡ ꯈꯔ ꯐꯒꯗ꯭ꯔꯥ ꯈꯜꯂꯒ ꯁꯦꯔꯥꯟ ꯇꯨꯔꯥꯟꯒꯤ ꯋꯥ ꯃꯌꯥꯝ ꯑꯃ ꯉꯥꯡꯂꯗꯅ꯫ ꯏꯄꯪ ꯄꯪꯅ ꯍꯥꯏꯔꯛꯄꯁꯤꯗ ꯂꯩꯁꯅꯥꯒꯤ ꯋꯥꯗꯨꯗ ꯃꯅꯤꯁꯨ ꯅꯣꯛꯃꯤ ꯅꯣꯛꯃꯤ ꯇꯧꯅ ꯀꯂꯔ ꯑꯗꯨ ꯈꯔ ꯀꯤꯠ ꯑꯃꯨꯛ ꯊꯥꯛꯆꯤꯜꯂꯛꯏ꯫ ꯍꯣꯏꯅꯦ, ꯍꯣꯏꯅꯦ, ꯅꯪꯇꯕꯨ ꯐꯪꯖꯒꯦꯅ ꯅꯠꯇ꯭ꯔꯣ ꯏꯀꯥꯏ ꯏꯀꯤ ꯄꯨꯝꯕ ꯊꯥꯗꯣꯛꯇꯨꯅ ꯑꯍꯤꯡ ꯀꯌꯥ ꯅꯪꯕꯨ ꯁꯦꯟꯅꯈꯤꯕ? ꯉꯁꯤꯗꯤ ꯆꯤꯔꯥꯏ ꯇꯥꯡ ꯃꯅꯤ ꯑꯩꯒꯤ ꯋꯥꯈꯜꯁꯦ ꯄꯥꯈꯪ ꯑꯣꯏꯔꯤꯀꯥꯟꯒꯤ ꯋꯥꯈꯜꯗꯨ ꯐꯥꯎꯔꯛꯄꯒꯨꯝ ꯇꯧ ꯏꯇꯧ ꯇꯧꯏꯗ꯫ ꯂꯩꯁꯅꯥ ꯏꯀꯥꯏꯔꯞ ꯇꯧꯅ, "ꯍꯩꯃꯥ, ꯍꯩꯃꯥ, ꯀꯌꯥꯗ ꯏꯀꯥꯏ ꯈꯪꯗ꯭ꯔꯤꯅꯣ ꯌꯦꯡꯉꯨꯅꯦ ꯃꯁꯤꯕꯣ꯫ ꯑꯍꯟꯊꯪꯁꯤꯗ, ꯅꯆꯥ ꯄꯥꯈꯪ ꯐꯔꯕꯅꯤꯀꯣ, ꯋꯥꯈꯜ ꯈꯔ ꯇꯥꯕꯤꯌꯨ꯫ ꯍꯅꯨꯊꯪꯗ ꯏꯀꯥꯏ ꯈꯪꯗ꯭ꯔꯕꯗꯤ ꯆꯣꯞꯄ ꯐꯪꯉꯤ ꯍꯥꯏꯅꯕ ꯂꯩꯕꯅꯤꯀꯣ꯫ ꯀꯥꯟꯅꯗꯦ, ꯃꯈꯣꯏ ꯄꯥꯕꯨꯡꯒ ꯑꯣꯟꯁꯤꯟꯅꯗꯅ ꯂꯩꯗꯣꯏ ꯁꯔꯨꯛꯄꯨꯗꯤ ꯅꯆꯥꯅꯨꯄꯥꯗꯣ ꯐ꯭ꯂꯥꯏꯠ ꯇꯣꯡꯕꯒꯤ ꯃꯇꯝ ꯑꯣꯏꯔꯦ꯫ ꯑꯦꯌꯥꯔꯄꯣꯔꯠꯇꯅꯦ ꯑꯣꯛꯄ ꯆꯠꯄꯤꯅꯕ ꯂꯣꯏꯁꯤꯟꯕꯤꯔꯨꯔꯣ꯫ ꯑꯩꯁꯨ ꯁꯔꯦꯡꯗꯨ ꯊꯣꯡꯅꯕꯅꯦ ꯑꯝꯇ ꯇꯧꯔꯨꯈꯤꯒꯦ꯫" ꯑꯁꯤ ꯍꯥꯏꯔꯝꯃꯒ ꯆꯥꯛꯈꯨꯝꯗ ꯆꯪꯂꯛꯇꯨꯅ ꯆꯥꯛ ꯏꯁꯤꯡ ꯊꯣꯡꯅꯕ ꯍꯥꯏꯗꯨꯅ ꯁꯦꯝ ꯁꯥꯕ ꯍꯧꯈ꯭ꯔꯦ꯫ ꯃꯅꯤꯁꯨ ꯗ꯭ꯔꯦꯁ ꯂꯣꯏꯁꯤꯟꯕ ꯂꯣꯏꯔꯗꯨꯅ ꯁꯨꯃꯥꯡꯗ ꯈꯥꯝꯗꯨꯅ ꯊꯝꯂꯤꯕ ꯀꯥꯔ ꯑꯗꯨ ꯊꯧꯗꯣꯔꯛꯇꯨꯅ ꯆꯠꯈ꯭ꯔꯦ꯫ ꯁꯣꯝꯗꯅ ꯏꯔꯦꯜ ꯑꯃꯗꯤ ꯁꯤꯂꯩꯃ ꯃꯤꯅꯨꯊꯣꯡꯒꯤ ꯑꯣꯄꯣꯖꯤꯠꯇꯨꯗ ꯂꯦꯞꯇꯨꯅ ꯅꯣꯛꯃꯤ ꯅꯣꯛꯃꯤ ꯋꯥꯔꯤ ꯁꯥꯗꯨꯅ ꯂꯩꯔꯤ꯫ ꯇꯟꯖꯥꯗꯨꯗ ꯋꯤꯜꯕꯔꯒ ꯃꯅꯤꯒꯁꯨ ꯀꯥꯔ ꯊꯧꯗꯨꯅ ꯂꯥꯛꯏ꯫ ꯑꯅꯤꯗꯨꯅ ꯃꯈꯨꯠ ꯃꯁꯥ ꯄꯥꯏꯅꯗꯨꯅ ꯅꯣꯛꯃꯤ ꯅꯣꯛꯃꯤ ꯇꯧꯅ ꯋꯥꯔꯤ ꯁꯥꯗꯨꯅ ꯂꯩꯔꯤꯕꯗꯨ ꯋꯤꯜꯕꯔ ꯁꯥꯏꯠ ꯒ꯭ꯂꯥꯁꯀꯤ ꯃꯅꯤꯡꯒꯤ ꯃꯤꯡꯁꯦꯜ ꯑꯗꯨꯗ ꯎꯔꯤ꯫ ꯋꯤꯜꯕꯔ ꯃꯅꯤꯗ ꯌꯦꯡꯗꯨꯅ, "ꯄꯥꯕꯨꯡ, ꯒꯥꯔꯤꯁꯦ ꯑꯝꯇ ꯈꯥꯝꯕꯤꯌꯨ꯫" ꯃꯅꯤ ꯉꯛꯆꯥꯟꯅꯅ, "ꯀꯔꯤ ꯇꯧꯔꯒꯦꯅꯦ? ꯍꯣꯏ, ꯍꯣꯏ, ꯈꯥꯝꯒꯦ, ꯈꯥꯝꯒꯦ꯫" ꯑꯁꯤ ꯍꯥꯏꯗꯨꯅ ꯂꯝꯕꯤꯒꯤ ꯆꯤꯗꯥꯏ ꯑꯗꯨꯗ ꯀꯥꯔ ꯑꯗꯨ ꯊꯧꯖꯤꯟꯗꯨꯅ ꯈꯥꯝꯂꯤ꯫ ꯋꯤꯜꯕꯔ ꯒꯥꯔꯤ ꯑꯗꯨꯗꯒꯤ ꯇꯞꯅ ꯀꯨꯝꯊꯔꯛꯇꯨꯅ ꯁꯤꯂꯩꯃꯒ ꯃꯃꯥꯟꯅꯕ ꯏꯔꯦꯜꯒꯒꯤ ꯂꯩꯔꯤꯕ ꯑꯗꯣꯝꯗ ꯈꯖꯤꯛ ꯆꯪꯁꯤꯜꯂꯛꯄꯅꯤ꯫ ꯁꯤꯂꯩꯃꯥ ꯏꯔꯦꯜꯗ ꯅꯣꯛꯐꯦꯠ ꯇꯧꯅ ꯀꯣꯟꯁꯤꯜꯂꯛꯏ꯫ ꯒꯨꯂꯤꯕꯔ ꯃꯇꯧ ꯑꯗꯨꯗ ꯊꯥꯡꯗꯨꯅ ꯆꯠꯂꯝꯕ ꯈꯣꯡꯊꯥꯡ ꯑꯗꯨ ꯆꯞ ꯂꯦꯞꯄꯤ꯫ ꯁꯤꯂꯩꯃꯥ ꯅꯣꯛꯐꯦꯠ ꯇꯧꯅ, "ꯗꯥ ꯏꯔꯦꯜ, ꯑꯩꯕꯨ ꯄꯨꯟꯁꯤ ꯆꯨꯞꯄꯒꯤ ꯊꯥꯗꯣꯛꯄꯤꯒꯅꯨꯀꯣ꯫ ꯀꯣꯏꯅꯕ, ꯅꯨꯡꯁꯤꯅꯕ ꯈꯨꯗꯤꯡꯃꯛ ꯊꯨꯡꯅꯒꯅꯤ ꯍꯥꯏꯕ ꯂꯩꯔꯝꯗ꯭ꯔꯦ꯫ ꯃꯍꯥꯛꯇꯕꯨ ꯂꯥꯏꯅꯤꯡ ꯑꯣꯏꯔꯨꯕ ꯑꯩꯒꯤ ꯋꯥꯈꯜꯁꯦ ꯌꯥꯝ ꯂꯥꯜꯂꯝꯃꯤ꯫" ꯁꯤꯂꯩꯃꯅ ꯍꯥꯏꯔꯤꯕ ꯋꯥꯍꯩꯁꯤꯡ ꯑꯗꯨ ꯒꯨꯂꯤꯕꯔ ꯇꯥꯔꯗꯨꯅ ꯑꯁꯥꯎꯕ ꯑꯃꯒ ꯂꯣꯏꯅꯅ ꯄ꯭ꯔꯞ ꯄ꯭ꯔꯞ ꯆꯪꯁꯤꯟꯗꯨꯅ ꯁꯤꯂꯩꯃꯒꯤ ꯃꯈꯖꯥꯏꯗ ꯁꯥꯐꯨ ꯀꯟꯅ ꯊꯥꯖꯤꯜꯂꯤ꯫ ꯏꯔꯦꯜ ꯉꯛꯅ ꯒꯨꯂꯤꯕꯔꯗ ꯌꯦꯡꯗꯨꯅ, "ꯚꯥꯏ, ꯀꯩꯅꯣ ꯅꯪꯅ ꯇꯧꯔꯤꯁꯦ?" ꯒꯨꯂꯤꯕꯔ ꯃꯃꯤꯠ ꯃꯅꯥ ꯆꯞ ꯌꯨꯡꯈꯩ, ꯃꯌꯥꯗꯨ ꯆꯤꯛꯁꯤꯟꯅꯗꯨꯅ ꯃꯈꯨꯠ ꯈꯨꯗꯣꯝꯕꯤ ꯊꯤꯟꯗꯨꯅ ꯏꯔꯦꯜꯗ ꯁꯥꯎꯅ ꯈꯣꯟꯖꯦꯜ ꯈꯔ ꯀꯜꯂꯞꯅ ꯍꯥꯏꯔꯛꯂꯝꯃꯤ꯫ "ꯀꯅꯥꯒꯤ ꯚꯥꯏ? ꯍꯥ? ꯆꯤꯝꯕꯥꯜ ꯊꯣꯡꯒꯤ ꯋꯥꯍꯩꯅ ꯑꯩꯕꯨ ꯚꯥꯏ ꯍꯥꯏꯅ ꯀꯧꯔꯕꯁꯨ, ꯊꯃꯣꯏꯅꯨꯡꯗꯅ ꯃꯥꯒꯤ ꯁꯛꯇꯝ ꯂꯥꯠꯇꯨꯅ ꯊꯝꯕ꯫ ꯇꯨꯀꯠꯆꯩ! ꯅꯈꯣꯏ ꯑꯅꯤꯒꯤ ꯂꯤꯆꯠ ꯑꯔꯣꯟꯕ ꯁꯥꯖꯠꯇꯨ ꯇꯨꯀꯠꯆꯩ!" ꯑꯁꯤ ꯍꯥꯏꯗꯨꯅ ꯑꯃꯨꯛꯀꯁꯨ ꯁꯤꯂꯩꯃꯗ ꯑꯣꯟꯁꯤꯟꯗꯨꯅ ꯃꯄꯤ ꯏꯔꯥ ꯆꯦꯟꯅ ꯍꯥꯏꯔꯛꯂꯝꯃꯤ꯫ "ꯅꯪꯕꯨ ꯊꯃꯣꯏ ꯁꯦꯡꯅ ꯅꯨꯡꯁꯤꯖꯔꯨꯕ, ꯑꯔꯦꯞꯄꯅꯤ ꯈꯟꯅ ꯊꯥꯖꯕ ꯊꯝꯂꯨꯕꯒꯤ ꯃꯍꯩꯔꯣ ꯉꯁꯤ ꯅꯪꯅ ꯑꯩꯒꯤ ꯃꯤꯠꯃꯥꯡꯗ ꯇꯧꯔꯝꯂꯤꯕ ꯑꯔꯣꯟꯕ ꯁꯥꯖꯠꯁꯦ? ꯑꯩ ꯅꯉꯣꯟꯗ ꯀꯔꯤ ꯂꯥꯟꯈꯤꯕ ꯂꯩ? ꯊꯃꯣꯏꯗ ꯇꯥꯔꯤꯕ ꯅꯪꯒꯤ ꯅꯨꯡꯁꯤ ꯁꯛꯇꯝꯁꯦ ꯅꯪꯒꯤ ꯅꯈꯨꯠꯃꯛꯅ ꯍꯛꯂꯝꯕꯅꯦ꯫ ꯅꯈꯨꯠꯃꯛꯅ ꯃꯨꯊꯠꯂꯝꯈꯣ꯫ ꯑꯩ ꯅꯪꯕꯨ ꯊꯤꯡꯕꯒꯤ ꯄꯥꯡꯒꯜ ꯂꯩꯇꯦ꯫ ꯑꯩꯒꯤ ꯄꯨꯟꯁꯤꯁꯤꯅ ꯂꯩꯔꯤꯃꯈꯩ ꯀꯅꯥꯕꯨꯁꯨ ꯊꯥꯖꯕ ꯂꯩꯔꯔꯣꯏ꯫ ꯍꯧꯈꯤꯕ ꯃꯇꯝꯗ ꯄꯪꯂꯕ ꯊꯃꯣꯏꯁꯤꯅ ꯅꯪꯕꯨ ꯊꯥꯖꯔꯨꯕ ꯆꯤꯝꯕꯥꯜ ꯊꯣꯡꯒꯤ ꯋꯥꯍꯩꯕꯨ ꯅꯨꯡꯁꯤ ꯋꯥꯍꯩꯅꯤ ꯈꯟꯅ ꯇꯥꯔꯨꯕ ꯑꯄꯪꯕ ꯑꯩꯒꯤ ꯊꯃꯣꯏꯁꯦ ꯉꯁꯤꯗꯤ ꯑꯋꯥꯕꯒꯤ ꯃꯩꯆꯥꯛ ꯑꯣꯏꯔꯔꯦ ꯅꯪꯒꯤ ꯅꯨꯡꯁꯤꯕꯅ ꯐꯝꯁꯤꯗ꯫ ꯍꯥꯏꯌꯨ, ꯅꯪꯒꯤ ꯊꯃꯣꯏꯗ ꯑꯩꯕꯨ ꯅꯨꯡꯁꯤꯕꯒꯤ ꯏꯍꯨꯜ ꯑꯃꯠꯇ ꯐꯥꯎꯈꯤꯗꯕ꯭ꯔꯥ? ꯆꯣꯡꯈꯤꯗꯕ꯭ꯔꯥ ꯊꯃꯣꯏꯒꯤ ꯃꯤꯍꯨꯜ? ꯈꯨꯝꯃꯣ, ꯈꯨꯝꯃꯣ, ꯅꯆꯤꯟꯗꯨꯅ ꯈꯨꯝꯃꯣ꯫ ꯁꯤꯂꯩꯃꯥ ꯁꯤꯟꯊꯔꯤꯕ ꯃꯤꯠꯂꯨꯗꯒꯤ ꯄꯤꯔꯥꯡ ꯃꯅꯝ ꯀꯟꯕ ꯅꯨꯄꯥ ꯃꯥꯒꯤ ꯋꯥꯍꯩꯗ ꯇꯞꯂꯞꯅ ꯈꯨꯝꯂꯛꯑꯦ꯫ ꯂꯥꯏꯔꯕꯤ, ꯂꯥꯏꯔꯕꯤ ꯃꯄꯣꯛꯅꯤ ꯈꯟꯗꯨꯅ ꯊꯦꯡꯈꯥꯡ ꯀꯌꯥꯔꯛꯇ ꯆꯩꯅꯥ ꯄꯤꯕꯤꯔꯕ꯭ꯔꯥ? ꯑꯋꯥꯕꯇꯅ ꯀꯣꯌꯝ ꯑꯣꯏ, ꯅꯨꯡꯉꯥꯏꯕ ꯍꯥꯏꯕꯗꯣ ꯀꯔꯤꯅꯣ ꯃꯁꯛ ꯈꯪꯗ꯭ꯔꯕ ꯊꯃꯣꯏꯅꯤ꯫ ꯋꯥꯈꯜꯅ ꯄꯨꯕ ꯃꯥꯏꯀꯩꯗ ꯈꯣꯡꯊꯥꯡ ꯃꯁꯨꯝ ꯄꯜꯂꯦꯞꯐꯝ ꯈꯪꯗ ꯆꯨꯝꯅ ꯆꯠꯆꯔꯤꯕ ꯑꯩꯕꯨ ꯇꯤꯡꯈꯪ ꯇꯨꯝꯕꯧꯒꯨꯝ ꯑꯌꯦꯠꯄ ꯄꯤꯕꯤꯔꯒꯅꯨ꯫ ꯀꯅꯥꯒꯤꯁꯨ ꯅꯨꯡꯁꯤ ꯋꯥꯍꯩ ꯇꯥꯖꯅꯤꯡꯗ꯭ꯔꯦ꯫ ꯍꯥꯏꯒꯦ ꯉꯁꯤꯗꯤ ꯑꯔꯣꯏꯕ ꯑꯣꯏꯅ ꯑꯩꯁꯨ ꯑꯩꯒꯤ ꯊꯃꯣꯏꯅ ꯅꯪꯕꯨ ꯅꯨꯡꯁꯤꯕꯒꯤ ꯏꯍꯨꯜ ꯅꯣꯡꯃꯇ ꯐꯥꯎꯈꯤꯕ ꯂꯩꯇꯦ꯫ ꯑꯍꯦꯟꯕ ꯊꯤꯕꯅꯤ ꯍꯥꯏꯒꯦ ꯍꯥꯏꯕꯁꯨ ꯇꯥꯏꯕꯪꯒꯤ ꯃꯆꯠꯅꯤ꯫ ꯑꯩꯒꯤ ꯄꯨꯟꯁꯤꯗ ꯑꯃꯨꯛ ꯍꯟꯅ ꯑꯌꯦꯠꯄ ꯄꯤꯕꯤꯔꯛꯂꯅꯨ꯫ ꯅꯪꯁꯨ ꯑꯩꯕꯨ ꯀꯥꯎꯊꯣꯛꯂꯣ꯫ ꯃꯇꯝ ꯑꯃꯗ ꯅꯪ ꯑꯩ ꯅꯨꯡꯁꯤꯅꯔꯨꯔꯦ꯫ ꯃꯇꯝꯗꯣ ꯃꯪꯂꯥꯟ ꯑꯃꯗ ꯃꯪꯈꯤꯕ ꯅꯨꯡꯉꯥꯏꯔꯕ ꯃꯪꯂꯥꯟ ꯑꯃꯅꯤ ꯍꯥꯏꯅ ꯈꯟꯗꯣꯛꯑꯣ꯫ ꯃꯁꯤꯅꯤ ꯑꯩꯒꯤ ꯊꯃꯣꯏꯒꯤ ꯄꯥꯎꯈꯨꯝ꯫ ꯇꯁꯦꯡꯅ ꯍꯥꯏꯔꯕꯗ, ꯑꯩ ꯅꯪꯕꯨ ꯅꯨꯡꯁꯤꯗꯦ꯫ ꯑꯩꯅ ꯈ꯭ꯋꯥꯏꯗꯒꯤ ꯅꯨꯡꯁꯤꯕꯗꯤ ꯗꯥ ꯍꯤꯔꯦꯟ ꯈꯛꯇꯅꯤ꯫ ꯋꯤꯜꯕꯔ ꯁꯤꯂꯩꯃꯒꯤ ꯋꯥꯍꯩꯁꯤꯡ ꯑꯗꯨ ꯇꯥꯕ ꯉꯝꯗ꯭ꯔꯤ꯫ ꯃꯤꯠꯂꯨꯗꯒꯤ ꯄꯤꯔꯥꯡ ꯁꯤꯟꯊꯔꯛꯂꯤ꯫ ꯅꯨꯄꯥ ꯑꯃ ꯅꯠꯇꯕꯒꯨꯝ ꯋꯤꯜꯕꯔ ꯁꯤꯂꯩꯃꯗ ꯋꯥꯔꯧꯅ ꯅꯨꯡꯉꯥꯏꯇꯅ ꯂꯦꯞꯇꯨꯅ ꯌꯦꯡꯗꯨꯅ ꯈꯣꯟꯖꯦꯜ ꯅꯤꯛ ꯅꯤꯛ ꯂꯥꯎꯅ ꯍꯥꯏꯔꯛꯏ꯫ ꯑꯁꯨꯝꯅ ꯈꯜꯂꯨꯗꯕꯅꯤ꯫ ꯅꯪꯒꯤ ꯊꯃꯣꯏꯅ ꯑꯁꯤꯒꯨꯝꯕ ꯄꯨꯛꯅꯤꯡ ꯋꯥꯈꯜ ꯑꯍꯣꯡꯕ ꯂꯥꯛꯀꯅꯤ ꯍꯥꯏꯕꯁꯦ꯫ ꯂꯧꯅꯣꯡ ꯋꯥꯍꯩꯅ ꯅꯨꯡꯁꯤ ꯋꯥꯍꯩꯅꯤ ꯈꯟ ꯈꯣꯡꯊꯥꯡ ꯃꯁꯨ ꯅꯪꯒꯤꯗꯃꯛ ꯂꯦꯞꯆꯔꯨꯕ ꯑꯩꯒꯤ ꯄꯨꯟꯁꯤꯒꯤ ꯈ꯭ꯋꯥꯏꯗꯒꯤ ꯑꯁꯣꯏꯕꯅꯤ꯫ ꯑꯁꯤ ꯍꯥꯏꯗꯨꯅ ꯃꯃꯥꯟꯅꯕ ꯏꯔꯦꯜꯒꯤ ꯈꯨꯗꯥꯡ ꯑꯗꯨ ꯄꯥꯏꯗꯨꯅ ꯁꯤꯂꯩꯃꯒꯤ ꯈꯨꯗꯥꯡꯗꯨꯁꯨ ꯄꯥꯏꯗꯨꯅ ꯁꯤꯟꯅꯔꯤ꯫ ꯋꯤꯜꯕꯤꯌꯔ ꯑꯅꯤꯗꯨꯒꯤ ꯈꯨꯗꯥꯡ ꯑꯗꯨ ꯃꯤꯠꯀꯨꯞꯇ ꯌꯦꯡꯗꯨꯅ, "ꯚꯥꯏ, ꯃꯥꯕꯨ ꯄꯨꯟꯁꯤꯒꯤ ꯊꯥꯗꯣꯛꯄꯤꯒꯅꯨ꯫ ꯅꯈꯣꯏ ꯑꯅꯤꯒꯤ ꯅꯨꯡꯁꯤ ꯄꯟꯊꯨꯡꯗꯣ ꯑꯩꯅ ꯑꯃꯠꯇ ꯑꯣꯏꯅ ꯇꯠꯄ ꯌꯥꯔꯣꯏꯗꯕ ꯃꯑꯣꯡꯗ ꯄꯨꯟꯁꯤꯟꯕꯤꯈ꯭ꯔꯕꯅꯤ꯫ ꯅꯈꯣꯏ ꯑꯅꯤꯒꯤ ꯊꯃꯣꯏꯒꯤ ꯀꯤꯁꯤ ꯑꯣꯏꯅ ꯅꯨꯡꯉꯥꯏꯅ ꯄꯥꯜꯂꯨꯀꯣ꯫" ꯅꯤꯡꯕ ꯀꯥꯏꯅ, ꯊꯃꯣꯏ ꯆꯥꯛꯅ, ꯊꯃꯣꯏ ꯃꯆꯦꯠ ꯀꯌꯥ ꯊꯣꯛꯅ ꯍꯥꯏꯔꯛꯄꯅꯤ꯫ ꯋꯥꯍꯩꯁꯤꯡ ꯑꯗꯨ꯫ ꯋꯤꯜꯕꯦ ꯋꯥꯍꯩ ꯈꯔꯗꯨ ꯍꯥꯏꯔꯝꯗꯨꯅ ꯀꯞꯅ ꯀꯞꯅ ꯊꯃꯣꯏ ꯁꯣꯛꯅ ꯆꯦꯟꯈ꯭ꯔꯦ꯫ ꯌꯦꯡꯍꯧꯔꯤ ꯊꯃꯣꯏ ꯑꯃꯅ ꯃꯄꯤ ꯏꯔꯥ ꯆꯦꯟꯅ꯫ ꯏꯔꯦꯜ ꯋꯤꯜꯕꯦꯔꯕꯨ ꯈꯥꯝꯒꯦ ꯇꯧꯔꯤꯉꯩ ꯁꯤꯂꯩꯃꯅ ꯈꯥꯝꯕꯤꯒꯅꯨ ꯍꯥꯏꯕꯒꯨꯝ ꯏꯔꯦꯜꯒꯤ ꯈꯨꯗꯥꯡ ꯑꯗꯨ ꯇꯥꯞ ꯐꯥꯔꯛꯏ꯫ ꯃꯇꯨꯡꯂꯣꯝꯗꯒꯤ ꯊꯃꯣꯏ ꯑꯃꯅ ꯅꯤꯡꯕ ꯀꯥꯏꯅ ꯑꯅꯤꯗꯨꯕꯨ ꯋꯥꯔꯧꯅ ꯌꯦꯡꯗꯨꯅ ꯂꯩꯔꯝꯕꯗꯨ ꯃꯇꯨꯡꯗ ꯂꯦꯞꯂꯤꯕꯤ ꯃꯁꯛ ꯑꯗꯨ ꯁꯤꯂꯩꯃꯅ ꯎꯔꯨꯗ꯭ꯔꯕꯁꯨ ꯅꯨꯄꯥ ꯃꯥꯅꯗꯤ ꯎꯔꯦ꯫ ꯏꯔꯦꯜ ꯃꯥꯏꯉꯧꯕꯤꯒꯤ ꯃꯅꯥꯛ ꯇꯝꯅ ꯆꯦꯟꯁꯤꯜꯂꯛꯏ꯫ ꯃꯥꯏꯉꯧꯕꯤ꯫ ꯃꯥꯏꯉꯧꯕꯤ ꯃꯤꯠꯂꯨ ꯄꯤꯔꯥꯡ ꯁꯤꯟꯊꯥ꯫ ꯀꯅꯥꯒꯤ ꯃꯥꯏꯉꯧꯕꯤ? ꯑꯩꯗꯤ ꯂꯝꯂꯥꯟꯕꯤꯅꯤ, ꯂꯝꯂꯥꯟꯕꯤ꯫ ꯅꯪꯒꯤ ꯑꯣꯏꯕꯗ ꯑꯩꯁꯦ ꯃꯇꯤꯛ ꯌꯥꯝꯅ ꯆꯥꯗꯦ, ꯁꯤ ꯅꯠꯇ꯭ꯔꯥ? ꯅꯨꯡꯁꯤꯗꯅ ꯀꯔꯤꯒꯤ ꯅꯨꯡꯁꯤꯕ ꯁꯥꯕꯤꯕꯅꯣ? ꯄꯥꯝꯗꯅ ꯀꯩꯒꯤ ꯄꯥꯝꯖꯕ ꯁꯥꯕꯅꯣ? ꯑꯩꯕꯨ ꯑꯁꯨꯝꯅ ꯋꯥꯍꯟꯗꯣꯏ ꯀꯐꯣꯠꯇ ꯑꯣꯏꯔꯗꯤ ꯀꯩꯒꯤ ꯑꯩꯕꯨ ꯅꯨꯡꯁꯤꯕ ꯇꯝꯕꯤꯔꯝꯂꯤꯕꯅꯣ? ꯉꯁꯤꯗꯒꯤ ꯏꯕꯥꯅꯤꯒꯤ ꯃꯔꯤꯁꯨ ꯇꯠꯅꯔꯕꯅꯦ꯫ ꯀꯞꯅ ꯀꯞꯅ ꯆꯥꯛꯅ ꯍꯥꯏꯔꯛꯄꯅꯤ ꯋꯥꯍꯩꯁꯤꯡ ꯑꯗꯨ꯫ ꯃꯥꯏꯉꯧꯕꯤ ꯋꯥꯍꯩ ꯈꯔꯗꯨ ꯍꯥꯏꯗꯨꯅ ꯃꯃꯥꯏ ꯑꯗꯨ ꯐꯠ ꯂꯩꯊꯣꯛꯇꯨꯅ ꯆꯠꯀꯦ ꯇꯧꯔꯤꯉꯩ ꯏꯔꯦꯟꯅ ꯈꯥꯝꯗꯨꯅ ꯍꯥꯏꯔꯛꯑꯝꯃꯤ꯫ ꯉꯥꯏꯈꯣ, ꯃꯥꯏꯉꯧꯕꯤ, ꯅꯪ ꯑꯩꯕꯨ ꯋꯥꯔꯧꯗꯨꯅ ꯆꯠꯈꯤꯅꯨ꯫ ꯃꯁꯤꯗ ꯑꯩꯒꯤ ꯏꯔꯥꯜ ꯀꯔꯤꯁꯨ ꯂꯩꯇꯦ꯫ ꯃꯥꯏꯉꯧꯕꯤ ꯁꯤꯟꯊꯔꯛꯂꯤꯕ ꯃꯤꯠꯀꯤ ꯄꯤꯗꯨ ꯁꯠ ꯇꯩꯊꯣꯛꯇꯨꯅ ꯅꯣꯛꯁꯤꯟꯅꯗꯨꯅ, ꯃꯁꯤꯗ ꯅꯪꯒꯤ ꯅꯔꯥ ꯂꯩꯇꯦ ꯍꯥꯏꯕ? ꯅꯈꯣꯏ ꯑꯅꯤꯒꯤ ꯑꯔꯣꯟꯕ ꯁꯖꯠꯇꯣ ꯑꯩꯅ ꯈꯪꯂꯝꯂꯣꯏ ꯍꯥꯏꯅ ꯈꯟꯕ꯭ꯔꯣ? ꯈꯣꯡꯊꯥꯡ ꯈꯨꯗꯤꯡ ꯅꯪꯕꯨ ꯁꯦꯟꯅꯖꯗꯨꯅ ꯂꯥꯛꯈꯤꯕ ꯅꯪꯒꯤ ꯃꯥꯏꯉꯧꯕꯤꯅꯤ꯫ ꯅꯈꯣꯏ ꯑꯅꯤꯅ ꯉꯁꯥꯏꯗꯒꯤ ꯇꯧꯅꯔꯤꯕ ꯃꯑꯣꯡ ꯃꯇꯧ, ꯍꯥꯏꯅꯔꯤꯕ ꯋꯥꯍꯩꯁꯤꯡ ꯑꯗꯣ ꯑꯩꯅ ꯇꯥꯔꯝꯂꯣꯏ, ꯈꯪꯂꯝꯂꯣꯏ ꯍꯥꯏꯅ ꯈꯟꯕ꯭ꯔꯣ? ꯅꯈꯣꯏ ꯑꯅꯤꯕꯨ ꯋꯥꯔꯧꯏ꯫ ꯅꯣꯡꯗꯝꯕ ꯃꯥꯕꯨꯁꯨ ꯑꯩꯅ ꯌꯥꯝ ꯋꯥꯔꯧꯏ꯫ ꯀꯞꯂꯦ ꯊꯃꯣꯏ ꯁꯣꯛꯅ ꯅꯨꯄꯤ ꯃꯥꯗꯨ꯫ ꯃꯥꯏꯉꯧꯕꯤ ꯁꯤꯂꯩꯃꯒ ꯏꯔꯦꯜꯒꯗ ꯋꯥꯔꯧꯅ ꯌꯦꯡꯂꯝꯗꯨꯅ ꯆꯦꯟꯈ꯭ꯔꯦ꯫ ꯏꯔꯦꯜ ꯇꯧꯐꯝ ꯈꯪꯗ꯭ꯔꯤ, ꯂꯩꯃꯥꯏꯗꯨꯗ ꯃꯀꯣꯛ ꯑꯗꯨ ꯄꯥꯏꯁꯤꯟꯗꯨꯅ ꯐꯝꯊꯔꯛꯏ꯫ ꯁꯤꯂꯩꯃꯁꯨ ꯃꯇꯧ ꯑꯗꯨꯗ ꯅꯨꯡꯉꯥꯏꯇꯅ ꯌꯦꯡꯂꯝꯗꯨꯅ ꯆꯦꯟꯈ꯭ꯔꯦ꯫ ꯏꯔꯦꯜ ꯁꯣꯔ ꯃꯄꯤ ꯑꯃ ꯍꯣꯟꯗꯣꯛꯇꯨꯅ ꯂꯩꯃꯥꯏꯗꯨꯗꯒꯤ ꯐꯨꯛ ꯍꯧꯒꯠꯂꯛꯄꯅꯤ꯫ ꯑꯗꯨꯕꯨ ꯀꯅꯥꯁꯨ ꯂꯩꯔꯝꯗ꯭ꯔꯦ, ꯂꯦꯞꯂꯝꯗ꯭ꯔꯦ ꯃꯤꯠꯃꯥꯡꯗꯨꯗ ꯀꯅꯥꯁꯨ꯫ ꯏꯔꯦꯜ ꯑꯀꯣꯏꯕ ꯑꯗꯨ ꯌꯦꯡꯂꯛꯏ꯫ ꯑꯗꯨꯕꯨ ꯀꯅꯥꯁꯨ ꯂꯩꯔꯝꯗꯦ, ꯀꯅꯥꯁꯨ ꯎꯗꯦ꯫ ꯎꯄꯥꯏ ꯂꯩꯇ꯭ꯔꯕ ꯏꯔꯦꯜ ꯑꯗꯣ ꯒꯥꯔꯤ ꯃꯆꯥꯗꯣ ꯁ꯭ꯄꯤꯗ ꯀꯟꯅ ꯊꯧꯗꯨꯅ ꯃꯌꯨꯝ ꯇꯝꯅ ꯆꯠꯈ꯭ꯔꯦ꯫ ꯅꯨꯃꯤꯗꯥꯡꯒꯤ ꯃꯇꯝꯅꯤ꯫ ꯃꯤꯆꯤꯛ ꯃꯤꯔꯥꯎꯈꯣꯜ ꯇꯥꯔꯛꯇ꯭ꯔꯕ ꯃꯇꯝꯅꯤ꯫ ꯁꯤꯂꯩꯃ ꯐꯃꯨꯡꯗꯨꯗ ꯐꯝꯗꯨꯅ ꯑꯌꯦꯡꯕ ꯑꯃꯗ ꯇꯨꯃꯤꯟ ꯌꯦꯡꯗꯨꯅ ꯂꯩꯈ꯭ꯔꯦ꯫ ꯃꯤꯠꯂꯨꯗꯒꯤ ꯄꯤꯔꯥꯡ ꯃꯆꯨ ꯁꯤꯟꯊꯔꯛꯏ꯫ ꯁꯤꯂꯩꯃ ꯑꯃꯨꯛꯁꯨ ꯅꯤꯡꯁꯤꯡꯂꯛꯏ꯫ ꯀꯅꯥꯒꯤ ꯚꯥꯏ? ꯍꯥ? ꯆꯤꯝꯕꯥꯜ ꯊꯣꯡꯒꯤ ꯋꯥꯍꯩꯅ ꯑꯩꯕꯨ ꯚꯥꯏ ꯍꯥꯏꯅ ꯀꯧꯔꯤꯕ? ꯊꯃꯣꯏꯅꯨꯡꯗꯨꯅ ꯃꯥꯒꯤ ꯁꯛꯇꯝ ꯂꯥꯠꯇꯨꯅ ꯊꯝꯕ꯫ ꯇꯨꯀꯠꯆꯩ꯫ ꯑꯩ ꯅꯈꯣꯏ ꯑꯅꯤꯒꯤ ꯑꯔꯣꯟꯕ ꯂꯤꯆꯠ ꯁꯥꯖꯠꯇꯨꯕꯨ ꯇꯨꯀꯠꯆꯩ꯫ ꯅꯪꯕꯨ ꯊꯃꯣꯏ ꯁꯦꯡꯅ ꯅꯨꯡꯁꯤꯖꯔꯨꯕ ꯑꯔꯦꯝꯕꯅꯤ ꯈꯟꯅ ꯊꯥꯖꯕ ꯊꯝꯂꯨꯕꯒꯤ ꯃꯍꯩꯔꯣ? ꯉꯁꯤ ꯅꯪꯅ ꯑꯩꯒꯤ ꯏꯐꯝꯗ ꯇꯧꯔꯝꯂꯤꯕ ꯑꯔꯣꯟꯕ ꯁꯥꯖꯠꯁꯦ꯫ ꯑꯩ ꯅꯪꯉꯣꯟꯗ ꯀꯔꯤ ꯂꯥꯟꯈꯤꯕ ꯂꯩꯒꯦ? ꯊꯃꯣꯏꯗ ꯇꯥꯔꯤꯕ ꯅꯪꯒꯤ ꯅꯨꯡꯁꯤ ꯁꯛꯇꯝꯁꯦ ꯅꯪꯒꯤ ꯅꯈꯨꯠꯃꯛꯅ ꯍꯛꯂꯝꯕꯅꯤ, ꯅꯈꯨꯠꯃꯛꯅ ꯃꯨꯊꯠꯂꯝꯈꯣ꯫ ꯑꯩ ꯅꯪꯕꯨ ꯊꯤꯡꯕꯒꯤ ꯄꯥꯡꯒꯜ ꯂꯩꯇꯦ꯫ ꯑꯩꯒꯤ ꯄꯨꯟꯁꯤꯁꯤꯅ ꯂꯩꯔꯤ ꯃꯈꯩꯗꯤ ꯀꯅꯥꯕꯨꯁꯨ ꯊꯥꯖꯕ ꯂꯩꯔꯔꯣꯏ꯫ ꯍꯧꯈꯤꯕ ꯃꯇꯝꯗ ꯄꯪꯂꯕ ꯊꯃꯣꯏꯁꯤꯅ ꯅꯪꯕꯨ ꯊꯥꯖꯔꯨꯕ, ꯆꯤꯝꯕꯥꯜ ꯊꯣꯡꯒꯤ ꯋꯥꯍꯩꯕꯨ ꯅꯨꯡꯁꯤ ꯋꯥꯍꯩꯅ ꯈꯟꯅ ꯇꯥꯔꯨꯕ ꯑꯄꯪꯕ ꯑꯩꯒꯤ ꯊꯃꯣꯏꯁꯦ ꯉꯁꯤꯗꯤ ꯑꯋꯥꯕꯒꯤ ꯃꯩꯆꯥꯛ ꯑꯣꯏꯔꯔꯦ꯫ ꯅꯪꯒꯤ ꯅꯨꯡꯁꯤꯕꯅ ꯍꯥꯏꯌꯨ, ꯅꯪꯒꯤ ꯊꯃꯣꯏꯗ ꯑꯩꯕꯨ ꯅꯨꯡꯁꯤꯕꯒꯤ ꯏꯍꯨꯜ ꯐꯥꯎꯈꯤꯗꯕ꯭ꯔꯥ? ꯆꯣꯡꯈꯤꯗꯕ꯭ꯔꯥ ꯊꯃꯣꯏꯒꯤ ꯃꯤꯍꯨꯜ? ꯈꯨꯝꯃꯣ ꯅꯆꯤꯟꯗꯨꯅ꯫ ꯅꯤꯡꯁꯤꯡꯂꯛꯄꯅꯤ ꯉꯁꯥꯏ ꯑꯣꯂꯤꯚꯔꯅ ꯃꯉꯣꯟꯗ ꯀꯞꯇꯨꯅ ꯍꯥꯏꯔꯝꯕ, ꯅꯤꯡꯉꯝꯗꯅ ꯃꯤꯠꯂꯨ ꯄꯤꯔꯥꯡ ꯁꯤꯟꯊ ꯊꯃꯣꯏ ꯁꯣꯛꯅ ꯆꯠꯈꯤꯕ ꯅꯨꯄꯥ ꯃꯥꯁꯨ ꯊꯃꯣꯏ ꯀꯟꯕꯤ ꯁꯥꯗꯨꯅ ꯊꯦꯝꯖꯤꯟꯈꯤꯕꯅꯤ ꯃꯤꯠꯀꯤ ꯄꯤꯁꯨ꯫ ꯁꯤꯂꯩꯃ ꯀꯞꯇꯨꯅ ꯃꯆꯤꯟꯗ ꯁꯣꯜꯂꯛꯏ꯫ ꯑꯩꯅ ꯊꯃꯣꯏ ꯀꯟꯕꯤ ꯁꯥꯗꯨꯅ ꯅꯐꯝꯗꯒꯤ ꯂꯥꯞꯂꯕꯁꯨ ꯑꯋꯥꯕꯒꯤ ꯄꯟꯈꯩꯗꯤ ꯃꯄꯨꯛꯁꯤꯃꯒꯤ ꯂꯣꯏꯕ ꯅꯥꯏꯔꯔꯣꯏ꯫ ꯅꯪꯒꯤ ꯌꯥꯏꯐꯅꯕ ꯈꯜꯂꯤꯕ ꯑꯩꯁꯦ ꯃꯤꯠꯇꯒꯤ ꯄꯤꯗꯤ ꯀꯪꯗ꯭ꯔꯤꯌꯦ꯫" ꯅꯨꯡꯁꯤꯗꯕꯗꯤ ꯅꯠꯇꯦ ꯅꯨꯄꯤ ꯃꯍꯥꯛꯁꯨ, ꯑꯗꯨꯕꯨ ꯄꯨꯝꯅꯃꯛ ꯂꯣꯠꯁꯤꯟꯗꯨꯅ ꯅꯨꯄꯥ ꯃꯥꯒꯤ ꯌꯥꯏꯐꯅꯕ ꯈꯜꯂꯤꯕꯅꯤ꯫ ꯀꯔꯤ ꯀꯔꯝꯕ ꯑꯔꯣꯟꯕ ꯋꯥꯕꯨ ꯂꯩꯕꯅꯣ ꯈꯪꯗꯦ꯫ ꯌꯦꯡꯁꯤ ꯌꯦꯡꯈꯤꯁꯤ ꯅꯨꯄꯤ ꯃꯥꯒꯤ ꯊꯃꯣꯏ꯫ ꯁꯣꯝꯗ ꯋꯤꯜꯕꯤꯌꯔ ꯕꯦꯜꯀꯣꯅꯤ ꯑꯗꯨꯗ ꯐꯝꯗꯨꯅ ꯂꯩꯔꯤ꯫ ꯁꯤꯂꯩꯃꯒꯤ ꯐꯣꯇꯣ ꯑꯃꯁꯨ ꯃꯈꯨꯠꯇ ꯄꯥꯏꯗꯨꯅ ꯃꯤꯠꯀꯨꯞꯇ ꯌꯦꯡꯖꯔꯤ꯫ ꯌꯦꯡꯅ ꯌꯦꯡꯅ ꯋꯥꯈꯜꯗ ꯈꯜꯂꯛꯏ꯫ ꯂꯥꯏꯔꯕꯤ ꯃꯄꯣꯛꯅꯤ ꯈꯟꯗꯨꯅ ꯊꯦꯡꯈꯥꯡ ꯀꯌꯥꯔꯛꯇ ꯆꯩꯅꯥ ꯄꯤꯔꯤꯕ꯭ꯔꯥ? ꯑꯋꯥꯕꯗꯅ ꯈꯨꯌꯨꯝ ꯑꯣꯏ, ꯅꯨꯡꯉꯥꯏꯕ ꯍꯥꯏꯕꯗꯣ ꯀꯔꯤꯅꯣ ꯃꯁꯛ ꯈꯪꯗ꯭ꯔꯕ ꯊꯃꯣꯏꯅꯤ꯫ ꯋꯥꯈꯜꯅ ꯄꯨꯕ ꯃꯥꯏꯀꯩꯗ ꯈꯣꯡꯊꯥꯡ ꯃꯁꯨ ꯄꯂꯦꯞꯐꯝ ꯈꯪꯗ ꯆꯨꯝꯅ ꯆꯠꯆꯔꯤꯕꯤ ꯑꯩꯕꯨ ꯇꯤꯡꯈꯪ ꯇꯨꯝꯕꯧꯒꯨꯝ ꯑꯌꯦꯠꯄ ꯄꯤꯕꯤꯔꯅꯨ꯫ ꯀꯅꯥꯒꯤꯁꯨ ꯅꯨꯡꯁꯤ ꯋꯥꯍꯩ ꯇꯥꯖꯅꯤꯡꯗ꯭ꯔꯦ꯫ ꯍꯥꯏꯒꯦ, ꯉꯁꯤꯗꯤ ꯑꯔꯣꯏꯕ ꯑꯣꯏꯅ ꯑꯩꯒꯤ ꯊꯃꯣꯏꯁꯤꯗ ꯅꯪꯕꯨ ꯅꯨꯡꯁꯤꯕꯒꯤ ꯏꯍꯨꯜ ꯅꯣꯡꯃꯇ ꯐꯥꯎꯈꯤꯕ ꯂꯩꯇꯦ꯫ ꯑꯍꯦꯟꯕ ꯊꯤꯕ ꯍꯥꯏꯕꯁꯤꯁꯨ ꯇꯥꯏꯕꯪꯒꯤ ꯃꯆꯠꯅꯤ꯫ ꯑꯩꯒꯤ ꯄꯨꯟꯁꯤꯗ ꯑꯃꯨꯛ ꯍꯟꯅ ꯌꯦꯠꯄ ꯄꯤꯕꯤꯔꯒꯅꯨ꯫ ꯅꯪꯁꯨ ꯑꯩꯕꯨ ꯀꯥꯎꯊꯣꯛꯂꯣ꯫ ꯃꯇꯝ ꯑꯃꯗ ꯅꯪ ꯑꯩ ꯅꯨꯡꯁꯤꯅꯔꯨꯔꯦ꯫ ꯃꯇꯝ ꯑꯗꯣ ꯃꯪꯂꯥꯟ ꯑꯃꯗ ꯃꯪꯈꯤꯕ ꯅꯨꯡꯉꯥꯏꯔꯕ ꯃꯪꯂꯥꯟ ꯑꯃꯅꯤ ꯍꯥꯏꯅ ꯈꯟꯗꯣꯛꯑꯣ꯫ ꯃꯁꯤꯅꯤ ꯑꯩꯒꯤ ꯊꯃꯣꯏꯒꯤ ꯄꯥꯎꯈꯨꯝ꯫ ꯇꯁꯦꯡꯅ ꯍꯥꯏꯔꯕꯗ, ꯑꯩ ꯅꯪꯕꯨ ꯅꯨꯡꯁꯤꯗꯦ꯫ ꯑꯩꯅ ꯈ꯭ꯋꯥꯏꯗꯒꯤ ꯅꯨꯡꯁꯤꯕꯗꯤ ꯗꯥ ꯏꯔꯦꯜ ꯈꯛꯇꯅꯤ꯫ ꯚꯥꯏ, ꯃꯥꯕꯨ ꯄꯨꯟꯁꯤꯒꯤ ꯊꯥꯗꯣꯛꯄꯤꯒꯅꯨ꯫ ꯅꯈꯣꯏ ꯑꯅꯤꯒꯤ ꯅꯨꯡꯁꯤ ꯄꯟꯊꯨꯡꯗꯣ ꯑꯩꯅ ꯑꯃꯠꯇ ꯑꯣꯏꯅ ꯇꯠꯄ ꯌꯥꯔꯔꯣꯏꯗꯕ ꯃꯑꯣꯡꯗ ꯀꯤꯈ꯭ꯔꯕꯅꯤ꯫ ꯅꯈꯣꯏ ꯑꯅꯤꯒꯤ ꯊꯃꯣꯏꯒꯤ ꯀꯤꯁꯤꯁꯦ ꯅꯨꯡꯉꯥꯏꯅ ꯄꯥꯟꯕ ꯑꯣꯏꯌꯨꯀꯣ꯫ ꯀꯞꯂꯛꯄꯅꯤ ꯅꯨꯄꯥ ꯃꯥꯁꯨ꯫ ꯒꯨꯂꯤꯕꯔ ꯃꯃꯤꯠ ꯑꯗꯨ ꯃꯤꯂꯨ ꯄꯤꯔꯥꯡ ꯁꯤꯟꯊꯔꯛꯂꯤꯕ ꯃꯤꯠꯀꯤ ꯄꯤ ꯑꯗꯨ ꯅꯤꯡꯊꯤꯕꯤ ꯃꯥꯒꯤ ꯐꯣꯇꯣ ꯑꯗꯨꯗ ꯄꯤꯔꯥꯡꯅ ꯊꯨꯝꯍꯠꯂꯕ ꯋꯤꯜꯕꯔꯒꯤ ꯃꯥꯏꯊꯣꯡ ꯑꯗꯨ ꯅꯣꯛꯐꯦꯠ ꯇꯧꯔꯛꯏ꯫ ꯄꯨꯟꯁꯤ ꯆꯨꯞꯄ ꯄꯦꯟꯊꯣꯛꯄ ꯑꯀꯥꯎꯕ ꯑꯃꯒ ꯃꯔꯨꯞ ꯑꯣꯏꯔꯒꯦ ꯍꯥꯏꯕꯒꯤ ꯐꯤꯔꯦꯞꯇ ꯋꯤꯜꯕꯔ ꯅꯣꯛꯃꯤ ꯅꯣꯛꯃꯤ ꯐꯣꯇꯣ ꯑꯗꯨꯗ ꯌꯦꯡꯗꯨꯅ ꯍꯥꯏꯔꯛꯏ꯫ ꯊꯋꯥꯏꯒꯤ ꯃꯕꯦꯝꯃ, ꯊꯃꯣꯏꯒꯤ ꯅꯨꯡꯁꯤꯕꯤ, ꯊꯃꯣꯏꯒꯤ ꯂꯥꯏꯔꯦꯝꯕꯤ, ꯍꯥꯏꯒꯦ, ꯀꯧꯒꯦ꯫ ꯉꯁꯤꯗꯤ ꯅꯪꯕꯨ ꯏꯆꯤꯜ ꯄꯦꯟꯅ ꯅꯨꯡꯁꯤ ꯍꯥꯏꯒꯦ꯫ ꯅꯨꯡꯁꯤꯌꯦ ꯅꯪꯁꯦ꯫ ꯑꯩꯅ ꯌꯥꯝꯅ ꯅꯨꯡꯁꯤꯌꯦ꯫ ꯑꯩ ꯅꯪꯕꯨ ꯌꯥꯝꯅ ꯅꯨꯡꯁꯤꯌꯦ꯫ ꯑꯁꯨꯛ ꯁꯥꯡꯕ ꯃꯇꯝꯁꯤ ꯀꯔꯤꯒꯤ ꯑꯩꯕꯨ ꯅꯨꯡꯁꯤ ꯁꯥꯗꯨꯅ ꯊꯦꯝꯕꯤꯕꯅꯣ? ꯋꯥꯔꯧꯗꯦ꯫ ꯗꯥꯆꯧꯒꯤ ꯊꯃꯣꯏꯅ ꯑꯩꯒꯤ ꯅꯨꯡꯁꯤꯕꯕꯨ ꯋꯥꯔꯧꯗꯦ꯫ ꯑꯩꯅ ꯋꯥꯔꯧꯔꯤꯕꯗꯤ ꯇꯥꯏꯕꯪꯕꯨ ꯁꯦꯝꯕꯤꯔꯤꯕ ꯏꯁꯣꯔ ꯃꯥꯕꯨꯅꯤ꯫ ꯍꯦ ꯕꯣꯟꯗ ꯌꯣꯛꯄꯤ ꯆꯦꯛꯂꯥ, ꯉꯁꯤꯗꯒꯤ ꯅꯪꯁꯨ ꯅꯅꯤꯡ ꯇꯝꯅ ꯃꯥꯂꯪꯒꯤ ꯏꯄꯥꯛꯇꯨꯗ ꯅꯅꯤꯡ ꯇꯝꯅ ꯄꯥꯏꯖꯈ꯭ꯔꯣ꯫ ꯑꯉꯧꯕ ꯑꯩꯒꯤ ꯊꯃꯣꯏꯒꯤ ꯕꯣꯟꯗꯒꯤ ꯆꯦꯛꯂꯥ ꯅꯪꯕꯨ ꯊꯥꯗꯣꯛꯂꯕꯅꯤ꯫ ꯄꯥꯏꯖꯈ꯭ꯔꯣ, ꯄꯥꯏꯖꯈ꯭ꯔꯣ ꯅꯅꯤꯡ ꯇꯝꯅ꯫ ꯀꯅꯥꯒꯤ ꯃꯐꯝꯗꯁꯨ ꯑꯌꯦꯠꯄ ꯄꯤꯅ ꯅꯨꯡꯉꯥꯏꯅ ꯅꯥꯏꯇꯣꯝ ꯍꯤꯡꯖꯔꯨꯔꯣ꯫ ꯀꯞꯂꯦ, ꯄꯦꯟꯅ ꯀꯞꯂꯦ ꯅꯨꯄꯥ ꯃꯍꯥꯛꯇꯨ꯫ ꯊꯃꯣꯏ ꯄꯥꯟꯗꯕ ꯑꯃꯒꯨꯝ ꯂꯝꯍꯦꯟꯕ ꯄꯤꯔꯥꯡ ꯃꯍꯥꯛꯁꯨ ꯃꯊꯧ ꯍꯥꯞꯄꯤꯔꯦ꯫ ꯅꯨꯄꯥ ꯃꯥꯒꯤ ꯊꯃꯣꯏꯒꯤ ꯃꯩ ꯆꯥꯛꯂꯛꯇ ꯀꯔꯤꯒꯤꯗꯤ ꯀꯞꯂꯣꯏ? ꯅꯪꯕꯨ ꯑꯍꯥꯟꯕ ꯎꯈꯤꯕ ꯃꯤꯀꯨꯞꯇꯒꯤ ꯃꯥꯒꯤ ꯊꯃꯣꯏꯗ ꯂꯥꯠꯇꯨꯅ ꯊꯝꯈꯤꯕ ꯅꯨꯡꯁꯤ ꯁꯛꯇꯝꯗꯨꯅꯤ꯫ ꯂꯥꯏꯔꯦꯝꯕꯤ ꯃꯥꯇꯕꯨꯅꯤ꯫ ꯀꯅꯥꯒꯤꯁꯨ ꯃꯐꯝꯗ ꯃꯤꯠꯌꯦꯡ ꯀꯥꯔꯟ ꯆꯠꯂꯨꯗ ꯃꯥꯒꯤꯗꯃꯛꯇ ꯂꯦꯞꯆꯈꯤꯕ ꯑꯗꯨꯕꯨ ꯀꯥꯏꯍꯜꯂꯤ ꯁꯥꯒꯠꯆꯔꯨꯕ ꯑꯁꯥ ꯀꯌꯥꯁꯤꯡ ꯑꯗꯨ꯫ ꯂꯥꯏꯔꯦꯝꯕꯤ ꯃꯥꯅ ꯂꯥꯛꯂꯅꯤ ꯃꯇꯝ ꯀꯧꯕꯤ, ꯃꯥꯕꯨꯁꯨ ꯂꯥꯛꯂꯤ꯫ ꯉꯁꯤꯗꯤ ꯂꯣꯏꯈ꯭ꯔꯦ, ꯍꯧꯈ꯭ꯔꯦ ꯄꯨꯝꯅꯃꯛ ꯑꯀꯥꯎꯕꯒꯤ ꯂꯩꯔꯣꯜ ꯅꯨꯡꯗ ꯂꯨꯞꯈ꯭ꯔꯦ꯫ ꯑꯆꯥꯛꯄ ꯂꯩꯃꯁꯨ ꯃꯨꯠꯈ꯭ꯔꯦ꯫ ꯊꯥ 3ꯒꯤ ꯃꯇꯨꯡ ꯏꯔꯦꯜ ꯑꯃꯗꯤ ꯃꯩꯉꯧꯕꯤ ꯑꯅꯤꯗꯨ ꯃꯈꯣꯏ ꯑꯅꯤ ꯃꯥꯡꯒꯣꯜ ꯑꯗꯨꯗ ꯐꯝꯗꯨꯅ ꯋꯥꯔꯤ ꯁꯥꯟꯅꯗꯨꯅ ꯂꯩꯔꯤ꯫ ꯃꯩꯉꯧꯕꯤꯒ ꯋꯤꯜꯕꯔꯒꯅ ꯁꯤꯂꯩꯃ ꯑꯃꯗꯤ ꯏꯔꯦꯜꯒꯤ ꯊꯃꯣꯏ ꯃꯁꯛ ꯈꯪꯂꯨꯗꯕꯅ ꯂꯥꯟꯅ ꯂꯧꯈꯤꯕ ꯑꯗꯨꯒꯤ ꯁꯝꯂꯞꯄ ꯋꯥꯔꯤ ꯈꯔ ꯏꯔꯦꯜꯅ ꯃꯩꯉꯧꯕꯤꯗ ꯂꯤꯗꯨꯅ ꯈꯪꯍꯜꯂꯤ꯫ ꯃꯩꯉꯧꯕꯤ ꯏꯔꯦꯜꯒꯤ ꯋꯥꯗꯨ ꯇꯥꯕꯗ ꯃꯤꯠꯇꯒꯤ ꯄꯤ ꯁꯤꯟꯊꯈꯤꯕ ꯈꯪꯍꯧꯗꯦ꯫ ꯃꯩꯉꯧꯕꯤ ꯏꯄꯥ ꯄꯥꯈꯠꯅ, "ꯃꯥꯕꯣ, ꯗꯥ ꯏꯔꯦꯜ, ꯑꯩ ꯌꯥꯝ ꯂꯥꯜꯂꯤ꯫ ꯅꯈꯣꯏ ꯑꯅꯤꯒꯤ ꯊꯃꯣꯏ ꯃꯁꯛ ꯈꯪꯂꯨꯗꯕꯅ ꯑꯩꯅ ꯅꯈꯣꯏ ꯑꯅꯤꯕꯨ ꯌꯥꯝꯅ ꯂꯥꯟꯅ ꯂꯧꯔꯨꯔꯦ꯫ ꯗꯥ ꯏꯔꯦꯜ, ꯑꯁꯨꯛ ꯀꯨꯏꯕ ꯃꯇꯝꯁꯦ ꯀꯔꯤꯒꯤ ꯋꯥꯍꯩ ꯑꯃꯐꯥꯎ ꯑꯩꯉꯣꯟꯗ ꯍꯥꯏꯕꯤꯗꯕꯅꯣ? ꯂꯥꯛꯑꯣ, ꯁꯤꯜꯂꯩꯃꯒꯤ ꯃꯅꯥꯛꯇ ꯆꯠꯁꯦ꯫ ꯑꯩꯒꯤ ꯏꯔꯥꯜꯁꯤꯕꯨ ꯉꯥꯛꯄꯤꯌꯨ ꯍꯥꯏꯖꯔꯨꯁꯦ꯫ ꯂꯥꯛꯎꯗ ꯏꯔꯦꯟ꯫" ꯂꯧꯈꯤꯕꯅꯤ, ꯂꯥꯟꯅꯁꯨ ꯍꯥꯏꯕꯤꯈꯤꯕꯅꯤ, ꯑꯔꯣꯟꯕ ꯁꯥꯖꯠ ꯂꯤꯆꯠ ꯍꯥꯏꯗꯨꯅ꯫ ꯍꯧꯖꯤꯛꯇꯤ ꯊꯃꯣꯏ ꯑꯅꯤꯒꯤ ꯃꯔꯛꯇ ꯈꯥꯗꯨꯅ ꯊꯝꯂꯝꯂꯤꯕ ꯊꯃꯣꯏꯒꯤ ꯑꯔꯣꯟꯕ ꯋꯥꯔꯤ ꯑꯗꯨ ꯈꯪꯂꯛꯄ ꯃꯤꯀꯨꯞꯁꯤꯗꯗꯤ ꯃꯩꯉꯧꯕꯤ ꯏꯀꯥꯏ ꯅꯨꯡꯁꯤ ꯌꯥꯅꯔꯦ꯫ ꯄꯥꯛꯂꯕ ꯏꯄꯥꯛꯇꯨꯗ ꯍꯥꯏꯔꯤꯕ ꯏꯄꯤꯁꯣꯠ ꯅꯥꯏꯕ ꯋꯥꯔꯤ ꯑꯁꯤ ꯑꯔꯣꯏꯕ ꯃꯤꯀꯨꯞ ꯍꯥꯏꯕꯗꯨ ꯉꯁꯤꯒꯤ ꯏꯄꯤꯁꯣꯠ ꯑꯁꯤꯅ ꯑꯣꯏꯔꯦ꯫ ꯋꯥꯔꯤ ꯑꯁꯤꯕꯨ ꯍꯧꯕꯗꯒꯤ ꯇꯥꯕꯤꯔꯛꯂꯤꯕ ꯃꯌꯥꯝ ꯄꯨꯝꯅꯃꯛꯄꯨ ꯋꯥꯔꯤ ꯆꯐꯨ ꯌꯨꯇꯨꯕ ꯆꯦꯅꯦꯜꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯑꯗꯨꯒ ꯑꯃꯅ ꯁꯤꯂꯩꯃꯅ ꯋꯤꯜꯕꯔꯗꯒꯤ ꯂꯥꯞꯊꯣꯛꯈꯤꯕ ꯁꯤꯂꯩꯃꯒ ꯏꯔꯦꯜꯒꯤꯒ ꯑꯔꯣꯟꯕ ꯋꯥꯔꯤ ꯑꯗꯨꯁꯨ ꯉꯁꯤ ꯂꯥꯁ ꯏꯄꯤꯁꯣꯠ ꯑꯁꯤꯗ ꯈꯪꯍꯟꯖꯔꯒꯅꯤ꯫ ꯋꯥꯔꯤ ꯑꯁꯤꯕꯨ ꯊꯋꯥꯏ ꯇꯥꯅ ꯇꯥꯕꯤꯌꯨ꯫ ꯇꯥꯃꯤꯟꯅꯔꯁꯤ꯫ ꯔꯥꯏꯇꯔ ꯋꯥꯀꯤꯝ ꯐꯨꯟꯗ꯭ꯔꯩꯒꯤ ꯄꯥꯛꯂꯕ ꯏꯄꯥꯛꯇꯨꯗ ꯑꯔꯣꯏꯕ ꯇꯥꯡꯀꯛ꯫ ꯁꯣꯝꯗ ꯁꯤꯂꯩꯃ ꯆꯥꯛ ꯏꯁꯤꯡ ꯆꯥꯔꯛꯇꯕ ꯊꯥ 2ꯃꯨꯛ ꯁꯨꯖꯜꯂꯛꯂꯤ꯫ ꯃꯁꯥꯗꯨꯁꯨ ꯅꯣꯡꯃ ꯅꯣꯡꯃꯒꯤ ꯁꯨꯝ ꯑꯁꯨꯝ ꯁꯣꯛꯄ ꯍꯦꯟꯖꯤꯜꯂꯛꯏ꯫ ꯁꯤꯂꯩꯃꯒꯤ ꯈꯟꯕꯗ ꯌꯥꯝ ꯋꯥꯖꯔꯕ, ꯋꯥꯖꯔꯕꯤ ꯃꯃꯥꯕꯤꯅ ꯃꯄꯨꯡ ꯁꯛꯍꯦꯟꯗꯤ ꯂꯣꯏꯔꯦ, ꯑꯉꯥꯎꯕ ꯑꯉꯥꯎꯕꯤ ꯍꯥꯏꯕꯗꯨ ꯑꯣꯏꯔꯦ꯫ ꯃꯆꯥꯒꯤ ꯃꯆꯜꯒꯤ ꯐꯤꯕꯝꯁꯤꯗ ꯃꯃꯣꯟ ꯅꯣꯛꯇꯨꯅ ꯂꯩꯕ ꯉꯝꯗ꯭ꯔꯦ꯫ ꯁꯤꯂꯩꯃ ꯃꯥꯡꯒꯣꯜ ꯑꯗꯨꯒꯤ ꯆꯤꯗꯥꯏꯗ ꯐꯛ ꯑꯃ ꯊꯥꯗꯨꯅ ꯐꯛꯇꯨꯒꯤ ꯃꯊꯛꯇ ꯐꯝꯗꯨꯅ ꯃꯀꯣꯛꯇꯨꯅ ꯐꯛꯂꯥꯡꯗ ꯉꯥꯊꯗꯨꯅ ꯂꯩꯔꯤ꯫ ꯇꯟꯖꯥꯗꯨꯗ ꯃꯃꯥꯕꯤꯅ ꯑꯃꯗꯤ ꯃꯕꯨꯡ ꯁꯛꯍꯦꯟ ꯃꯈꯣꯏ ꯑꯅꯤꯁꯨ ꯃꯆꯥ ꯃꯆꯜꯕꯨ ꯆꯥꯛ ꯄꯤꯖꯅꯕ ꯍꯥꯏꯗꯨꯅ ꯆꯥꯛ ꯏꯁꯤꯡ ꯑꯗꯨ ꯄꯥꯏꯗꯨꯅ ꯄꯨꯊꯣꯔꯛꯏ꯫ ꯕꯤꯅꯥ ꯃꯆꯥꯒꯤ ꯑꯣꯏ ꯊꯪꯕ ꯅꯥꯀꯟꯗꯨꯗ ꯐꯝꯊꯔꯛꯇꯨꯅ ꯍꯥꯏꯔꯛꯏ, "ꯏꯆꯥꯊꯣꯏ, ꯏꯁꯦ, ꯆꯥꯛꯁꯦ ꯈꯔ ꯆꯥꯊꯣꯛꯅꯕ ꯇꯧꯁꯦ꯫" ꯁꯤꯂꯩꯃ ꯋꯥ ꯉꯥꯡꯕꯗꯤ ꯀꯌꯥ ꯉꯝꯗ꯭ꯔꯕꯅꯤ꯫ ꯈꯣꯟꯖꯦꯜ ꯊꯣꯛꯄꯣꯏ ꯊꯣꯛꯇꯕꯣꯏ ꯃꯃꯥꯗ ꯍꯥꯏꯐꯦꯠ ꯌꯦꯡꯗꯨꯅ ꯍꯥꯏꯔꯛꯏ, "ꯆꯥꯅꯤꯡꯗꯦ, ꯏꯃꯥ꯫" ꯁꯛꯍꯦꯟ ꯃꯆꯟꯒꯤ ꯃꯀꯣꯛꯇꯨ ꯇꯞꯅ ꯅꯥꯟꯕꯤꯗꯨꯅ, "ꯏꯆꯟꯇꯣꯝꯕꯤ, ꯀꯩꯒꯤꯅꯣ ꯅꯪꯅ ꯆꯥꯛ ꯆꯥꯅꯤꯡꯗꯦ ꯍꯥꯏꯔꯤꯗꯨꯕꯣ? ꯁꯦ, ꯆꯥꯛꯁꯦ ꯈꯔ ꯆꯥꯊꯣꯛꯅꯕ ꯇꯧꯁꯦ꯫ ꯅꯪꯅ ꯁꯨꯝ ꯆꯥꯅꯤꯡꯗꯦ, ꯆꯥꯅꯤꯡꯗꯦ ꯍꯥꯏꯗꯨꯅ ꯆꯥꯗ꯭ꯔꯕꯗꯤꯅꯦ, ꯅꯁꯥꯗꯨ ꯐꯒꯠꯂꯛꯑꯔꯣꯏꯌꯦ꯫ ꯑꯩꯈꯣꯏ ꯏꯆꯟ ꯇꯣꯝꯕꯤꯗꯤ ꯇꯥꯇꯣꯟ ꯍꯥꯏꯕ, ꯏꯃꯥꯅ ꯍꯥꯏꯕ ꯌꯥꯝꯅ ꯏꯟꯕꯤꯅꯤ꯫ ꯁꯦ, ꯈꯔ ꯆꯥꯊꯣꯛꯁꯦꯕ꯫" ꯁꯦꯂꯩꯃ ꯃꯕꯨꯡꯒꯤ ꯋꯥꯍꯩ ꯑꯗꯨ ꯇꯥꯕꯗ ꯄꯦꯟꯖꯕ ꯍꯦꯟꯃꯟꯈꯤꯕꯅ ꯃꯤꯠꯂꯨ ꯄꯤꯔꯥꯡ ꯁꯤꯟꯊꯔꯛꯏ꯫ ꯈꯣꯟꯖꯦꯜ ꯅꯤꯛ ꯅꯤꯛ ꯂꯥꯎꯗꯨꯅ, "ꯇꯥꯇꯣꯟ, ꯏꯃꯥ, ꯑꯩꯅ ꯆꯥꯅꯤꯡꯗ ꯆꯥꯅꯤꯡꯗ ꯅꯝ ꯅꯝꯗꯅ ꯆꯥꯕꯗꯣ ꯈꯅꯥꯎꯁꯤ ꯌꯥꯝ ꯀꯪꯉꯦ, ꯄꯟꯕꯁꯨ ꯌꯥꯝ ꯄꯜꯂꯦ꯫ ꯏꯃꯥ, ꯇꯥꯇꯣꯟ, ꯅꯈꯣꯏ ꯑꯅꯤꯒꯤ ꯃꯤꯅꯨꯡꯁꯤꯅ ꯌꯣꯝꯂꯕꯤ ꯑꯩꯒꯤ ꯃꯕꯨꯛꯁꯦ ꯀꯌꯥꯗ ꯂꯥꯏꯕꯛ ꯐꯈ꯭ꯔꯕꯅꯣ꯫ ꯅꯈꯣꯏ ꯑꯅꯤꯕꯨ ꯃꯊꯪꯒꯤ ꯃꯄꯣꯛꯇꯁꯨ ꯑꯩꯒꯤ ꯏꯃꯥ, ꯑꯩꯒꯤ ꯇꯥꯇꯣꯟ ꯑꯣꯏꯅ ꯑꯗꯨꯃꯛ ꯐꯪꯖꯒꯦꯀꯣ꯫" ꯀꯞꯂꯦ ꯃꯃꯥ ꯑꯣꯏꯕꯤ ꯃꯍꯥꯛꯇꯨ꯫ ꯌꯦꯡꯕ ꯉꯝꯗ꯭ꯔꯦ ꯃꯕꯨꯡ ꯃꯍꯥꯛꯁꯨ꯫ ꯕꯤꯅꯥ ꯃꯆꯥꯕꯨ ꯀꯣꯟꯁꯤꯟꯕꯤꯗꯨꯅ ꯀꯞꯅ ꯀꯞꯅ ꯊꯦꯝꯖꯤꯟꯕꯤꯔꯛꯏ꯫ "ꯏꯆꯥꯊꯣꯏ, ꯀꯩꯅꯣ ꯅꯪꯅ ꯍꯥꯏꯔꯤꯕ ꯃꯌꯥꯝꯁꯤꯕꯣ? ꯏꯆꯥ ꯀꯩꯁꯨ ꯇꯧꯔꯣꯏꯌꯦ꯫ ꯃꯃꯥ ꯑꯩꯒꯤ ꯏꯊꯥꯅꯨꯡꯗꯒꯤ ꯏꯆꯥꯊꯣꯏꯕꯨ ꯁꯦꯠꯇꯨꯅ ꯑꯁꯤꯕ ꯀꯧꯕ ꯂꯥꯏꯃꯥꯅ ꯄꯨꯗꯨꯅ ꯆꯠꯄ ꯈꯛ ꯉꯝꯂꯣꯏꯌꯦ꯫ ꯁꯦ, ꯆꯥꯛꯁꯦ ꯈꯔ ꯆꯥꯊꯣꯛꯑꯣ꯫ ꯏꯃꯥꯅ ꯅꯨꯡꯁꯤꯅ ꯏꯟꯕꯤꯕ ꯆꯥꯛꯁꯦ ꯅꯪ, ꯆꯥꯛꯈꯣꯝꯁꯦ ꯅꯪ ꯆꯥꯔꯔꯣꯏ ꯈꯜꯂꯕꯣ, ꯏꯆꯥꯊꯣꯏ?" ꯀꯞꯂꯤ ꯃꯆꯥ ꯑꯣꯏꯕꯤ ꯃꯥꯗꯨ꯫ ꯁꯤꯂꯩꯃꯒꯤ ꯃꯥꯏꯊꯣꯡꯗ ꯁꯤꯟꯊꯔꯛꯂꯤꯕ ꯃꯤꯠꯀꯤ ꯄꯤ ꯑꯗꯨ ꯇꯩꯊꯣꯛꯄꯤꯔꯤ ꯅꯨꯡꯁꯤꯅ ꯃꯕꯨꯡ ꯁꯛꯍꯦꯟꯅ꯫ ꯁꯛꯍꯦꯟ ꯅꯣꯛꯁꯤꯟꯅꯗꯨꯅ, "ꯏꯆꯟ ꯇꯣꯝꯕꯤ, ꯀꯞꯀꯅꯨ꯫ ꯀꯩꯒꯤ ꯀꯞꯂꯤꯅꯣ ꯑꯄꯪꯕꯤꯁꯤꯗꯤ? ꯅꯪꯅ ꯑꯗꯨꯃꯥꯏꯅ ꯇꯧꯔꯒ ꯏꯃꯥꯒ ꯑꯩꯒꯗꯤ ꯀꯔꯝꯅ ꯌꯦꯡꯗꯨꯅ ꯂꯩꯒꯅꯤ? ꯁꯦ, ꯀꯞꯀꯅꯨ꯫ ꯆꯥꯛꯁꯦ ꯈꯔ ꯆꯥꯁꯤꯜꯂꯣꯕ, ꯍꯤꯗꯥꯛ ꯒꯨꯂꯤ ꯆꯥꯅꯕ꯫" ꯑꯁꯤ ꯍꯥꯏꯗꯨꯅ ꯅꯝ ꯅꯝꯗꯨꯅ ꯆꯥꯛ ꯑꯗꯨ ꯈꯔꯗꯤ ꯄꯤꯖꯈ꯭ꯔꯦ꯫ ꯆꯥꯛ ꯇꯣꯛꯄ ꯂꯣꯏꯔꯗꯨꯅ ꯍꯤꯗꯥꯛ ꯒꯨꯂꯤꯁꯤꯡ ꯑꯗꯨ ꯄꯤꯕꯤꯔꯤ꯫ ꯕꯤꯅꯥ ꯃꯄꯤ ꯏꯔꯥ ꯆꯦꯟꯅ ꯃꯆꯥꯕꯨ ꯑꯃꯨꯛꯇꯪ ꯅꯨꯡꯁꯤꯅ ꯌꯦꯡꯂꯝꯗꯨꯅ ꯏꯃꯨꯡꯂꯣꯝꯗ ꯆꯪꯈ꯭ꯔꯦ꯫ ꯁꯛꯍꯦꯟ ꯃꯆꯟꯅꯨꯄꯤ ꯁꯤꯂꯩꯃꯗ ꯅꯣꯛꯐꯦꯠ ꯇꯧꯅ ꯌꯦꯡꯗꯨꯅ, "ꯑꯗꯨꯅꯤꯗꯅ ꯑꯗꯨꯃꯥꯏꯅ ꯆꯥꯔꯗꯤ ꯅꯁꯥꯗꯣ ꯐꯔꯣꯏꯗ꯭ꯔꯁꯦ? ꯏꯆꯟꯇꯣꯝꯕꯤ, ꯉꯥꯏꯍꯥꯛ ꯄꯣꯊꯥꯔꯝꯃꯨꯀꯣ꯫ ꯇꯥꯇꯣꯟ ꯊꯕꯛ ꯏꯪꯈꯥꯡ ꯈꯤꯇ ꯇꯧꯔꯨꯈꯤꯒꯦꯕ꯫" ꯁꯤꯂꯩꯃ ꯈꯨꯝꯕ ꯉꯝꯗ꯭ꯔꯗꯨꯅ ꯃꯉꯛꯇꯨꯃꯛ ꯅꯣꯝꯃꯛꯏ, ꯍꯣꯏ ꯍꯥꯏꯕꯒꯤ ꯃꯇꯥꯒꯨꯝ꯫ ꯁꯛꯍꯦꯟꯁꯨ ꯃꯊꯧꯗ ꯃꯥꯏ ꯑꯣꯟꯁꯤꯟꯈ꯭ꯔꯤ꯫ ꯁꯤꯂꯩꯃ ꯐꯛꯂꯥꯡ ꯑꯗꯨꯗ ꯉꯥꯊꯗꯨꯅ ꯄꯣꯊꯥꯔꯤ꯫ ꯄꯣꯊꯥꯔꯤꯉꯩ ꯇꯥꯟꯖꯥ ꯑꯗꯨꯗ ꯃꯤꯠꯃꯥꯡꯗ ꯃꯃꯤ ꯁꯥꯃꯤ ꯀꯅꯥꯒꯨꯝꯂꯕ ꯃꯤꯁꯛ ꯑꯃ ꯂꯦꯞꯂꯤꯕꯒꯨꯝ ꯇꯥꯅꯤꯡꯂꯕ ꯈꯣꯟꯖꯦꯜꯗ ꯍꯥꯏꯔꯛꯂꯝꯃꯤ, "ꯅꯪꯅ ꯋꯥꯔꯕ ꯃꯤꯀꯨꯞꯇ ꯅꯪꯒꯤ ꯃꯣꯟ ꯈꯪꯅꯅꯕ ꯃꯤꯁꯛꯇꯣ ꯑꯩ ꯑꯣꯏꯖꯒꯦ꯫ ꯑꯩꯅ ꯋꯥꯔꯕ ꯃꯇꯝꯗꯁꯨ ꯅꯪꯒꯤꯗꯃꯛꯇ ꯑꯩ ꯂꯩꯔꯤ ꯍꯥꯏꯕꯤꯅꯕꯗꯣ ꯅꯪꯅ ꯑꯣꯏꯕꯤꯌꯨ꯫ ꯉꯁꯤ ꯑꯩꯒꯤ ꯃꯤꯠꯃꯥꯡꯗ ꯅꯪꯒꯤ ꯃꯤꯠꯂꯨꯗꯒꯤ ꯆꯤꯟꯊꯔꯤꯕ ꯁꯦꯡꯂꯕ ꯃꯤꯠꯀꯤ ꯄꯤꯗꯣ ꯑꯩꯅ ꯅꯪꯒꯤꯗꯃꯛꯇ ꯂꯦꯞꯂꯤ ꯐꯥꯎꯕꯗꯤ ꯑꯃꯨꯛ ꯍꯟꯅ ꯁꯤꯟꯊꯍꯜꯂꯣꯏ꯫" ꯁꯤꯂꯩꯃ ꯉꯥꯊꯗꯨꯅ ꯂꯩꯔꯝꯕꯗꯒꯤ ꯑꯐꯤꯡ ꯑꯄꯥꯏ ꯇꯧꯅ ꯑꯀꯣꯏꯕꯗꯨ ꯐꯠ ꯐꯠ ꯌꯦꯡꯂꯛꯏ꯫ ꯂꯩꯇꯦ, ꯎꯗꯦ, ꯂꯩꯔꯝꯗ꯭ꯔꯤ, ꯂꯦꯞꯂꯝꯗ꯭ꯔꯦ ꯀꯅꯥꯁꯨ꯫ ꯋꯥꯈꯜꯅꯤ, ꯑꯣꯏꯒꯅꯤ ꯋꯥꯈꯜꯁꯨ꯫ ꯁꯤꯂꯩꯃ ꯃꯤꯠꯂꯨꯗꯒꯤ ꯄꯤꯔꯥꯡ ꯋꯥꯁꯨ ꯁꯤꯟꯊꯗꯨꯅ ꯍꯥꯏꯔꯛꯂꯝꯃꯤ, "ꯅꯤꯉꯣꯟ ꯑꯣꯏꯕꯤ ꯃꯄꯣꯛꯁꯦ ꯅꯨꯡꯁꯤꯗꯀꯣ꯫ ꯉꯁꯤꯅ, ꯉꯁꯤ ꯍꯥꯏꯕ ꯅꯨꯃꯤꯠꯁꯤꯗ ꯂꯩꯁꯥ ꯄꯨꯟꯁꯤ ꯂꯣꯏꯔꯕꯀꯣ꯫ ꯃꯤꯀꯨꯞ ꯑꯁꯤꯗ ꯃꯍꯥꯛꯄꯨ ꯅꯤꯡꯁꯤꯡꯂꯛꯂꯤꯕ ꯅꯨꯡꯁꯤ ꯏꯆꯦꯜ ꯑꯁꯤꯗ ꯅꯥꯊꯩꯔꯝꯂꯕꯤ ꯑꯩꯅ ꯄꯥꯛꯂꯕ ꯏꯄꯥꯛꯇꯨꯗ ꯃꯗꯣꯝ ꯏꯔꯥꯛ ꯂꯩꯔꯁꯅꯨ ꯄꯇꯥꯒꯨꯝ ꯍꯨꯟꯗꯣꯛꯂꯝꯂꯕ ꯃꯥꯕꯨ ꯉꯁꯤꯅ ꯀꯩꯒꯤ ꯁꯛꯇꯝ ꯃꯍꯥꯛꯄꯨ ꯊꯃꯣꯏ ꯑꯁꯤꯅ ꯅꯤꯡꯉꯝꯂꯛꯇ꯭ꯔꯤꯕꯅꯣ? ꯍꯦ ꯊꯃꯣꯏ, ꯅꯪ ꯂꯧꯂꯝ ꯆꯥꯎꯕꯤꯅꯤ ꯍꯥꯏꯈꯤꯅꯤꯌꯦ꯫ ꯅꯪ ꯐꯥꯊꯖꯧ꯫ ꯋꯥꯈꯜ ꯅꯪꯅ ꯊꯃꯣꯏ ꯃꯥꯕꯨ ꯐꯥꯊꯧꯑꯣ꯫" ꯐꯥꯗꯨꯅ ꯄꯨꯟꯗꯨꯅ ꯊꯝꯅꯤꯡꯕꯅꯤ ꯃꯇꯝ ꯀꯧꯕꯤ ꯃꯥꯕꯨ, ꯍꯧꯍꯟꯅꯤꯡꯗꯕꯅꯤ ꯃꯤꯀꯨꯞ ꯃꯥꯕꯨꯁꯨ꯫ ꯂꯣꯏꯈꯤꯅꯤ ꯄꯥꯝꯃꯨꯕꯅꯤ ꯌꯥꯔꯝꯂꯕ ꯃꯇꯝ ꯃꯥꯕꯨ ꯈꯥꯝꯗꯨꯅ ꯊꯝꯕ꯫ ꯊꯜꯂꯝꯒꯅꯤ ꯃꯤꯀꯨꯞꯇꯨꯁꯨ ꯅꯨꯡꯉꯥꯏꯕ ꯏꯄꯥꯛꯇ, ꯅꯨꯡꯉꯥꯏꯕ ꯃꯪꯂꯥꯟꯗ꯫ ꯑꯃꯨꯛꯁꯨ ꯑꯣꯏꯔꯗ꯭ꯔꯥ ꯂꯝꯍꯦꯟꯕꯤ ꯃꯥꯒꯤ ꯄꯤꯔꯥꯡꯅ ꯄꯣꯠꯂꯣꯏꯐꯝ? ꯇꯝꯂꯝꯂꯗ꯭ꯔꯥ ꯅꯨꯄꯥ ꯃꯥꯒꯤ ꯃꯐꯝꯗ ꯑꯔꯣꯏꯕ ꯅꯨꯡꯁꯤ ꯈꯨꯗꯣꯜ ꯑꯣꯏꯅ ꯄꯨꯟꯁꯤꯒꯤ ꯁꯩꯍꯧꯗ ꯄꯤꯔꯥꯡꯒꯤ ꯈꯨꯗꯣꯜ, ꯃꯤꯆꯥꯛꯀꯤ ꯃꯤꯅꯣꯛ, ꯊꯃꯣꯏꯒꯤ ꯅꯨꯡꯁꯤꯕꯤ ꯁꯤꯂꯩꯃ ꯑꯃꯨꯛꯁꯨ ꯃꯤꯠꯂꯨ ꯄꯤꯔꯥꯡ ꯁꯤꯟꯊꯅ ꯍꯥꯏꯔꯛꯂꯝꯃꯤ꯫ ꯑꯩꯅ ꯊꯃꯣꯏ ꯀꯟꯕꯤ ꯁꯥꯗꯨꯅ ꯅꯐꯝꯗꯒꯤ ꯂꯥꯞꯂꯕꯁꯨ ꯑꯋꯥꯕꯒꯤ ꯄꯟꯈꯩꯗꯤ ꯃꯄꯣꯛ ꯁꯤꯕꯒꯤ ꯂꯣꯏꯕ ꯅꯥꯏꯔꯔꯣꯏ꯫ ꯅꯪꯒꯤ ꯌꯥꯏꯐꯅꯕ ꯈꯜꯂꯤꯕ ꯑꯩꯁꯦ ꯃꯤꯠꯇꯒꯤ ꯄꯤ ꯀꯪꯗ꯭ꯔꯤꯌꯦ ꯉꯁꯤꯁꯨ꯫ ꯑꯗꯨꯕꯨ ꯗꯥꯆꯧ, ꯅꯪ ꯑꯩꯕꯨ ꯋꯥꯔꯧꯒꯅꯨꯀꯣ꯫ ꯑꯩꯒꯤ ꯃꯔꯝꯒꯤ ꯅꯪꯅ ꯋꯥꯅ ꯆꯥꯛꯅ ꯀꯞꯅ ꯂꯩꯍꯧꯒꯗꯕꯗꯣ, ꯄꯨꯟꯁꯤ ꯃꯔꯦꯟꯗꯣ ꯂꯥꯏꯕꯛ ꯊꯤꯕꯤ, ꯂꯥꯏꯔꯕꯤ ꯑꯩꯒꯤ ꯊꯃꯣꯏꯁꯤꯅꯗꯤ ꯅꯪꯕꯨ ꯌꯦꯡꯗꯨꯅ ꯂꯩꯕ ꯑꯩ ꯉꯝꯃꯣꯏꯌꯦ꯫ ꯁꯣꯝꯗ ꯋꯤꯜꯕꯔ ꯃꯥꯒꯤ ꯀꯥꯒꯤ ꯁꯣꯐꯥꯗꯨꯗ ꯐꯝꯗꯨꯅ ꯂꯩꯔꯤ꯫ ꯃꯈꯨꯠꯇꯨꯗꯁꯨ ꯃꯃꯤꯡꯇ ꯉꯥꯏꯍꯧꯔꯕ ꯐꯣꯇꯣ ꯑꯃꯁꯨ ꯄꯥꯏꯔꯤ꯫ ꯑꯃꯨꯛꯁꯨ ꯃꯄꯤ ꯏꯔꯥ ꯆꯦꯟꯅ ꯆꯦꯟꯅ ꯌꯦꯡꯗꯨꯅ ꯂꯩꯔꯤ꯫ ꯊꯋꯥꯏꯒꯤ ꯃꯕꯦꯝꯃ, ꯊꯃꯣꯏꯒꯤ ꯅꯨꯡꯁꯤꯕꯤ, ꯊꯃꯣꯏꯒꯤ ꯂꯥꯏꯔꯦꯝꯕꯤ ꯃꯥꯒꯤ ꯁꯛꯇꯝꯕꯨ꯫ ꯋꯤꯜꯕꯔ ꯐꯣꯇꯣꯗꯨ ꯌꯦꯡꯅ ꯌꯦꯡꯅ ꯃꯆꯤꯟꯗ ꯇꯞꯅ ꯁꯣꯜꯂꯛꯏ꯫ ꯅꯪꯒꯤꯅ ꯃꯤꯅꯣꯛ, ꯑꯗꯨꯒ ꯑꯩꯒꯤꯅ ꯄꯤꯔꯥꯡ꯫ ꯅꯪꯅ ꯑꯩꯒꯤ ꯃꯤꯅꯣꯛꯅꯤ꯫ ꯃꯤꯅꯣꯛ ꯅꯪꯅ ꯇꯥꯝꯈ꯭ꯔꯕꯗ ꯄꯨꯟꯁꯤꯁꯦ ꯑꯣꯏꯈꯤꯕꯅꯤ꯫ ꯅꯣꯛꯄ ꯀꯥꯎꯔꯕ ꯃꯥꯏꯊꯣꯡ꯫ ꯂꯝꯂꯥꯟꯕꯤ ꯅꯪꯗꯤ ꯀꯅꯥ ꯑꯃꯒꯤ ꯃꯔꯨꯝ ꯊꯨꯞꯈ꯭ꯔꯕꯤ꯫ ꯑꯗꯨꯒ ꯑꯩꯅ ꯂꯝꯂꯥꯟꯕꯅꯤ꯫ ꯅꯐꯝꯗ ꯍꯥꯏꯈꯤ, ꯇꯠꯇꯅ ꯏꯐꯝꯗ꯫ ꯅꯪꯅ ꯑꯩꯒꯤ ꯄꯨꯟꯁꯤꯁꯦ ꯅꯪꯒꯤꯅꯤ, ꯅꯪꯒꯤ ꯍꯥꯏꯗꯨꯅ꯫ ꯆꯨꯝꯃꯤ, ꯅꯪꯒꯤꯅꯤ꯫ ꯅꯪꯒꯤ ꯑꯩꯒꯤ ꯄꯨꯟꯁꯤꯗꯤ ꯅꯪꯒꯤꯅꯤ꯫ ꯍꯧꯈꯤꯕ ꯄꯨꯟꯁꯤ ꯇꯥꯡꯀꯛꯇ ꯅꯪꯒꯤ ꯋꯥꯉꯥꯡ, ꯅꯪꯒꯤ ꯅꯇꯧ ꯇꯝꯖꯈꯤꯕꯅꯤ꯫ ꯑꯩꯒꯤ ꯊꯃꯣꯏꯒꯤ ꯃꯤꯅꯣꯛ ꯑꯣꯏꯈꯤ꯫ ꯅꯪꯅ ꯑꯩꯒꯤ ꯃꯤꯅꯣꯛꯇꯨꯒꯤ ꯍꯧꯔꯛꯐꯝ, ꯑꯗꯨꯒ ꯑꯣꯏꯍꯧꯔꯦ ꯉꯁꯤꯗꯤ ꯅꯪꯅ ꯑꯩꯒꯤ ꯄꯤꯔꯥꯡꯒꯤ ꯍꯧꯔꯛꯐꯝ꯫ ꯃꯥꯏꯊꯣꯡꯒꯤ ꯃꯤꯅꯣꯛꯁꯨ ꯅꯪꯅ ꯑꯣꯏꯔꯝꯈꯤ, ꯃꯤꯠꯂꯨꯒꯤ ꯄꯤꯔꯥꯡꯁꯨ ꯅꯪꯅ ꯁꯤꯊꯍꯜꯂꯦ꯫ ꯑꯣꯏꯍꯟꯅꯤꯡꯗꯕ ꯃꯑꯣꯡꯗ ꯑꯣꯏꯍꯟꯕꯤꯔꯔꯦ ꯅꯪꯅ ꯑꯩꯒꯤ ꯄꯨꯟꯁꯤꯕꯨ꯫ ꯃꯥꯅꯦ, ꯑꯩꯒꯤ ꯄꯨꯟꯁꯤꯗꯤ ꯅꯪꯒꯤꯅꯤ꯫ ꯅꯪꯅ ꯑꯣꯏꯍꯟꯅꯤꯡꯕ ꯄꯨꯟꯁꯤ ꯃꯔꯦꯟ ꯑꯃꯗ ꯑꯣꯏꯍꯟꯕ ꯉꯝꯃꯦ꯫ ꯋꯥꯔꯧꯗꯦ, ꯑꯩ ꯀꯔꯤꯁꯨ ꯋꯥꯔꯧꯗꯦ꯫ ꯑꯩꯒꯤ ꯄꯨꯟꯁꯤꯁꯦ ꯅꯪꯒꯤ ꯑꯣꯏꯔꯝꯕꯒꯤ ꯅꯪꯅ ꯁꯥꯟꯅꯅꯤꯡꯕ ꯃꯑꯣꯡꯗ ꯑꯩꯕꯨ ꯁꯥꯟꯅꯕꯤꯔꯕꯅꯤ꯫ ꯀꯞꯂꯦ ꯊꯃꯣꯏ ꯄꯦꯟꯅ ꯅꯨꯄꯥ ꯃꯥꯗꯣ꯫ ꯅꯨꯄꯥ ꯅꯠꯇꯕꯒꯨꯝ꯫ ꯀꯔꯤꯒꯤꯗꯤ ꯀꯞꯂꯣꯏ? ꯅꯨꯄꯥꯗꯤ ꯅꯨꯡꯁꯤꯕ ꯃꯁꯛ ꯈꯪꯗꯕ꯭ꯔꯥ? ꯑꯋꯥꯕ ꯃꯁꯛ ꯈꯪꯗꯕ꯭ꯔꯥ? ꯃꯩꯁꯥ ꯐꯥꯎꯗꯕ꯭ꯔꯥ? ꯐꯥꯎꯏ ꯄꯨꯝꯅꯃꯛ ꯅꯨꯄꯥ ꯃꯥꯒꯤ ꯊꯃꯣꯏꯗꯁꯨ꯫ ꯑꯃꯨꯛꯀꯁꯨ ꯀꯞꯅ ꯀꯞꯅ ꯁꯣꯟꯖꯩ꯫ ꯑꯃꯝꯕ ꯅꯣꯡꯒꯤ ꯃꯄꯩꯒꯨꯝ ꯃꯪꯂꯝꯕ ꯃꯥꯒ ꯆꯠꯈ꯭ꯔꯦ꯫ ꯆꯨꯔꯛꯀꯅꯤ ꯈꯟꯅ ꯅꯣꯡꯒꯧꯕꯤ ꯃꯥꯅꯗꯤ ꯈꯧꯔꯥꯡꯕ ꯂꯥꯡꯇꯛꯅꯅ ꯉꯥꯏꯖꯕꯒꯤ ꯑꯋꯥꯕ ꯈꯥꯡꯗꯨꯅ ꯂꯩꯍꯧꯔꯦ꯫ ꯑꯋꯥꯕꯗꯣ ꯀꯣꯛꯍꯜꯂꯔꯣꯏꯗ꯭ꯔꯥ ꯅꯣꯡꯒꯧꯕꯤ ꯃꯥꯒꯤ ꯈꯧꯔꯥꯡꯕꯁꯦ? ꯋꯥꯍꯪ ꯀꯌꯥꯅꯤ ꯍꯪꯂꯤꯕ, ꯄꯥꯎꯈꯨꯝ ꯂꯩꯇ꯭ꯔꯕ ꯋꯥꯍꯪ ꯍꯥꯏꯕꯗꯨ ꯑꯣꯏꯈ꯭ꯔꯕ ꯅꯨꯄꯥ ꯃꯥꯒꯤ ꯊꯃꯣꯏꯒꯤ ꯅꯨꯡꯁꯤꯕ ꯋꯥꯍꯩꯁꯤꯡ ꯑꯗꯨ ꯋꯤꯜꯕꯔ ꯀꯞꯇꯨꯅ ꯂꯩꯔꯤꯉꯩ ꯇꯥꯟꯖꯥ ꯑꯗꯨꯗ ꯏꯔꯦꯜ ꯑꯃꯗꯤ ꯃꯥꯏꯉꯧꯕꯤ ꯃꯈꯣꯏ ꯑꯅꯤꯁꯨ ꯋꯤꯜꯕꯔꯒꯤ ꯀꯥꯒꯤ ꯊꯣꯡ ꯑꯗꯨ ꯐꯠ ꯍꯥꯡꯗꯣꯛꯇꯨꯅ ꯆꯪꯂꯛꯏ꯫ ꯋꯤꯜꯕꯔ ꯃꯥꯏꯊꯣꯡꯗ ꯆꯦꯟꯊꯔꯤꯕ ꯃꯤꯠꯀꯤ ꯄꯤ ꯑꯗꯨ ꯐꯠ ꯇꯩꯊꯣꯛꯈꯤ꯫ ꯏꯔꯦꯜ ꯋꯤꯜꯕꯔꯒꯤ ꯃꯑꯣꯡ ꯃꯇꯧ ꯑꯗꯨꯗ ꯍꯥꯏꯒꯦ ꯈꯟꯅ, ꯇꯝꯒꯦ ꯈꯟꯅ, ꯊꯃꯣꯏꯒꯤ ꯑꯔꯣꯟꯕ ꯋꯥꯔꯤ ꯀꯌꯥꯗꯨ ꯍꯥꯏꯕ ꯉꯁꯤꯗꯤ ꯂꯤꯔꯒꯦ ꯈꯟꯅ, ꯇꯝꯂꯒꯦ ꯈꯟꯅ ꯂꯥꯛꯈꯤꯕꯅꯤ꯫ ꯑꯗꯨꯕꯨ ꯋꯤꯜꯕꯔꯒꯤ ꯑꯣꯏꯔꯝꯂꯤꯕ ꯃꯇꯧ ꯑꯁꯤꯗ ꯍꯥꯏꯐꯝ ꯈꯪꯗ꯭ꯔꯗꯨꯅ ꯃꯊꯥ ꯁꯥꯕꯒꯤ ꯃꯑꯣꯡꯗ ꯁꯣꯐꯥꯗꯨꯗ ꯇꯞꯅ ꯐꯝꯊꯔꯛꯏ꯫ ꯋꯤꯜꯕꯔ ꯁꯥꯎꯅꯤꯡꯕꯅꯗꯤ ꯃꯩ ꯍꯧꯔꯕꯅꯤ꯫ ꯑꯗꯨꯕꯨ ꯃꯩꯉꯧꯕꯤ ꯌꯥꯎꯕꯁꯤꯗ ꯑꯁꯥꯎꯕꯒꯤ ꯃꯥꯏꯊꯣꯡ ꯑꯗꯨ ꯃꯇꯥꯡ ꯆꯥꯗ꯭ꯔꯦ ꯍꯥꯏꯗꯨꯅ ꯃꯊꯟꯇ ꯐꯥꯊꯖꯗꯨꯅ ꯅꯣꯛꯁꯤꯟꯅꯗꯨꯅ ꯍꯥꯏꯔꯛꯂꯝꯃꯤ꯫ ꯏꯔꯦꯜ, ꯃꯥꯏꯉꯧꯕꯤ ꯂꯥꯛꯏ꯫" ꯃꯥꯏꯉꯧꯕꯤ ꯃꯃꯥꯏ ꯑꯗꯨ ꯈꯖꯤꯛ ꯂꯨꯛꯊꯗꯨꯅ, "ꯍꯣꯏ ꯗꯥ ꯋꯤꯜꯕꯔ꯫" ꯑꯁꯤ ꯍꯥꯏꯗꯨꯅ ꯃꯥꯏꯉꯧꯕꯤ ꯏꯔꯦꯜꯗ ꯃꯤꯀꯠ ꯑꯃ ꯇꯧꯁꯤꯜꯂꯤ꯫ ꯏꯔꯦꯜ ꯚꯥꯞ ꯇꯥꯔꯗꯨꯅ ꯀꯥꯟꯅꯔꯔꯣꯏ ꯈꯟꯅ ꯋꯥꯗꯨ ꯍꯥꯏꯕ ꯍꯧꯔꯛꯂꯝꯃꯤ꯫ "ꯚꯥꯏ, ꯉꯁꯤ ꯑꯩꯅ ꯏꯀꯥꯏ ꯍꯤꯛꯀꯤ ꯊꯥꯗꯣꯛꯇꯨꯅ ꯅꯪꯒꯤ ꯅꯥꯛꯇ ꯂꯥꯛꯂꯤꯕꯁꯦ, ꯅꯪꯉꯣꯟꯗ ꯀꯔꯤꯒꯨꯝꯕ ꯈꯔ ꯁꯦꯡꯗꯣꯛꯆꯒꯦ ꯈꯟꯅ ꯂꯥꯛꯄꯅꯤ꯫ ꯃꯇꯥꯡ ꯏꯆꯥ ꯆꯥꯗ꯭ꯔꯕꯣ?" ꯃꯃꯥꯟꯅꯕ ꯏꯔꯦꯜꯒꯤ ꯋꯥꯗꯨꯗ ꯋꯤꯜꯕꯔ ꯉꯛꯏ, ꯑꯗꯨꯕꯨ ꯅꯣꯛꯃꯤ ꯅꯣꯛꯃꯤ ꯇꯧꯅ ꯈꯨꯝꯂꯛꯏ꯫ "ꯀꯔꯤ ꯀꯔꯝꯕ ꯁꯦꯝꯖꯤꯟ ꯁꯥꯖꯤꯟꯕ ꯋꯥꯅꯣꯅꯦ ꯅꯪꯅ ꯑꯩꯉꯣꯟꯗ ꯁꯦꯡꯗꯣꯛꯇꯣꯏ ꯋꯥꯗꯨꯕꯣ? ꯍꯥꯏꯌꯨꯅꯦ ꯇꯥꯁꯤ꯫" ꯏꯔꯦꯜ ꯋꯤꯜꯕꯔꯗ ꯍꯥꯏꯐꯦꯠ ꯌꯦꯡꯗꯨꯅ ꯇꯞꯅ ꯍꯥꯏꯔꯛꯑꯝꯃꯤ꯫ "ꯁꯦꯝꯖꯤꯟ ꯁꯥꯖꯤꯟꯕ ꯋꯥꯁꯨ ꯅꯠꯇꯦ꯫ ꯊꯃꯣꯏ ꯑꯃꯅ ꯄꯦꯟꯖꯅꯕ, ꯊꯋꯥꯏ ꯑꯃꯒꯤ ꯄꯨꯟꯁꯤꯕꯨ ꯀꯟꯖꯅꯕ ꯍꯥꯏꯗꯨꯅ ꯅꯪꯉꯣꯟꯗ ꯃꯤꯅꯝꯈꯤꯕ ꯑꯔꯣꯟꯕ ꯋꯥꯔꯤ ꯈꯔ ꯂꯩ꯫ ꯑꯩꯒꯤ ꯋꯥꯔꯤꯁꯤꯕꯨ ꯅꯪꯅ ꯇꯥꯅꯤꯡꯉꯣꯏ ꯍꯥꯏꯕꯁꯨ ꯑꯩ ꯈꯪꯏ꯫ ꯑꯗꯨꯕꯨ ꯑꯁꯤꯕꯨ ꯀꯧꯕ ꯃꯥꯒꯤ ꯀꯌꯥꯠꯇ ꯇꯥꯗꯧꯔꯕ ꯊꯋꯥꯏ ꯑꯃꯅ ꯄꯦꯟꯖꯅꯕ ꯅꯪꯉꯣꯟꯗꯒꯤ ꯃꯇꯦꯡ ꯂꯧꯕ ꯂꯥꯛꯆꯕꯅꯤ꯫ ꯚꯥꯏ, ꯁꯂꯤꯃꯗꯣ꯫" ꯋꯥꯗꯨ ꯍꯥꯏꯕ ꯂꯣꯏꯗ꯭ꯔꯤꯉꯩ ꯋꯤꯜꯕꯔ ꯈꯪꯁꯥꯎ ꯁꯥꯎꯒꯠꯂꯛꯏ꯫ ꯁꯣꯐꯥꯗꯨꯗꯒꯤ ꯄꯨꯛ ꯍꯧꯒꯠꯂꯛꯇꯨꯅ ꯈꯣꯟꯖꯦꯜ ꯀꯜꯂꯞꯅ, "ꯌꯥꯔꯦ ꯏꯔꯦꯜ, ꯃꯥꯒꯤ ꯋꯥ ꯑꯣꯏꯔꯕꯗꯤ ꯃꯈꯥ ꯑꯃꯨꯛ ꯇꯥꯔꯅꯨ꯫ ꯅꯈꯣꯏ ꯑꯅꯤꯒꯤ ꯑꯔꯣꯟꯕ ꯁꯥꯖꯠ ꯂꯤꯆꯠꯇꯨ ꯃꯄꯥꯟ ꯊꯣꯡꯒꯤ ꯃꯥꯏꯊꯣꯡꯗ ꯃꯃꯤ ꯇꯥꯔꯕ ꯁꯛꯐꯝꯗꯨꯕꯨ ꯀꯔꯝꯅ ꯁꯦꯡꯗꯕꯅꯤ ꯍꯥꯏꯒꯅꯤ? ꯑꯩ ꯇꯥꯅꯤꯡꯗꯦ꯫ ꯅꯪꯒꯤ ꯃꯥꯒꯤ ꯑꯔꯣꯟꯕ ꯋꯥꯗꯣ ꯃꯈꯥ ꯇꯥꯔꯅꯨ, ꯃꯈꯥ ꯇꯥꯔꯅꯨ꯫ ꯌꯥꯔꯦ, ꯅꯪꯁꯨ ꯉꯁꯤꯗꯒꯤ ꯑꯩꯒ ꯃꯔꯤ ꯑꯃꯠꯇ ꯂꯩꯅꯗ꯭ꯔꯕꯅꯤ꯫ ꯌꯥꯔꯦ ꯂꯦꯡ, ꯑꯩꯕꯨ ꯍꯟꯖꯤꯟ ꯍꯟꯖꯤꯟ ꯃꯩꯁꯥ ꯍꯥꯂꯛꯇ ꯂꯪꯁꯤꯟꯕꯤꯔꯅꯨ꯫ ꯅꯨꯄꯥ ꯑꯣꯏꯅ ꯄꯣꯛꯂꯕꯁꯨ ꯅꯨꯡꯁꯤꯕꯒꯤ ꯀꯜꯂꯕ ꯃꯩꯔꯤꯅ ꯏꯁꯥ ꯄꯨꯝꯕ ꯃꯩ ꯋꯥꯏꯔꯛꯂꯕꯗ ꯀꯔꯝꯕ ꯅꯨꯄꯥꯅꯕꯨ ꯃꯩꯁꯥꯁꯦ ꯈꯥꯡꯗꯨꯅ ꯃꯣꯃꯣꯟ ꯅꯣꯛꯇꯨꯅ ꯂꯩꯒꯅꯤ?" ꯄꯦꯟꯗꯕꯒꯤ ꯈꯣꯜꯂꯥꯎꯅꯤ꯫ ꯊꯃꯣꯏ ꯃꯆꯦꯠ ꯀꯌꯥ ꯊꯣꯛꯅ ꯀꯥꯏꯔꯕ ꯅꯨꯄꯥꯒꯤ ꯊꯃꯣꯏꯗꯒꯤ ꯊꯣꯔꯛꯄ ꯄꯥꯎꯈꯨꯝꯅꯤ꯫ ꯋꯤꯜꯕꯔ ꯋꯥꯍꯩ ꯈꯔꯗꯨ ꯍꯥꯏꯗꯨꯅ ꯃꯤꯠꯂꯨꯗꯒꯤ ꯄꯤꯔꯥꯡ ꯁꯤꯟꯊꯔꯤ꯫ ꯏꯔꯦꯜꯁꯨ ꯃꯄꯤ ꯏꯔꯥ ꯆꯦꯟꯅ ꯃꯈꯨꯠꯇ ꯄꯥꯏꯔꯤꯕ ꯅꯨꯡꯁꯤꯕꯤ ꯗꯥꯏꯔꯤ ꯑꯗꯨ ꯇꯞꯅ ꯂꯧꯊꯣꯔꯛꯇꯨꯅ ꯍꯥꯏꯔꯛꯂꯝꯃꯤ꯫ ꯚꯥꯏ, ꯂꯧꯈꯣ, ꯂꯥꯟꯅꯁꯨ ꯈꯟꯈꯣ, ꯂꯝꯍꯦꯟꯕꯅꯤ ꯍꯥꯏꯅꯁꯨ ꯈꯜꯂꯨ꯫ ꯑꯗꯨꯕꯨ ꯑꯩꯒ ꯁꯤꯂꯦꯝꯃꯒ ꯂꯩꯅꯔꯤꯕ ꯑꯔꯣꯟꯕ ꯁꯥꯖꯠꯇꯨꯗꯤ ꯃꯕꯨꯡ ꯃꯆꯜ ꯑꯃꯒꯤ ꯑꯔꯣꯟꯕ ꯁꯥꯖꯠꯅꯤ꯫ ꯃꯄꯥꯟ ꯊꯣꯡꯗ ꯅꯨꯡꯁꯤꯕꯒꯤ ꯁꯛꯂꯣꯟ ꯂꯧꯕꯅꯤ, ꯃꯅꯨꯡꯗꯗꯤ ꯈꯥꯗꯨꯅ ꯊꯝꯂꯤ꯫ ꯂꯥꯟꯕ ꯉꯝꯂꯔꯣꯏꯗꯕ ꯄꯜ ꯑꯃ ꯈꯥꯗꯨꯅ ꯊꯝꯂꯤꯕꯅꯤ ꯉꯁꯤꯁꯨ꯫ ꯑꯆꯦꯠꯄ ꯁꯝꯕꯜ ꯑꯗꯨꯕꯨ ꯅꯪꯅ ꯂꯥꯟꯅ ꯂꯧꯔꯕꯁꯨ ꯂꯧꯖꯈꯣ꯫ ꯁꯤꯂꯩꯃꯗꯤ ꯅꯪꯕꯨ ꯊꯃꯣꯏ ꯁꯦꯡꯅ ꯅꯨꯡꯁꯤꯖꯕꯅꯤ꯫ ꯃꯥꯒꯤ ꯊꯃꯣꯏꯗ ꯅꯪ ꯅꯠꯇꯕ ꯀꯅꯥꯒꯤꯁꯨ ꯅꯨꯡꯁꯤ ꯃꯃꯤ ꯇꯥꯗ꯭ꯔꯤꯕꯅꯤ ꯉꯁꯤꯁꯨ꯫ ꯏꯔꯦꯜꯒꯤ ꯋꯥꯗꯨ ꯐꯠ ꯊꯠꯇꯨꯅ ꯀꯔꯦꯝꯅꯅ ꯍꯥꯏꯔꯛꯂꯝꯃꯤ꯫ ꯅꯨꯡꯁꯤꯕꯗꯨꯅꯔꯥ ꯃꯄꯥꯟ ꯊꯣꯡꯗ ꯑꯩꯕꯨ ꯅꯨꯡꯁꯤꯕ ꯁꯥꯗꯨꯅ ꯊꯃꯣꯏꯗ ꯅꯪꯒꯤ ꯁꯛꯇꯝ ꯂꯥꯠꯇꯨꯅ ꯊꯝꯂꯤꯕꯗꯣ? ꯍꯥꯏꯌꯨꯅꯦ ꯑꯝꯇ ꯅꯪꯁꯨ꯫ ꯏꯔꯦꯜꯁꯨ ꯑꯆꯨꯝꯕꯒꯤꯗꯃꯛꯇꯗꯤ ꯀꯅꯥꯁꯨ ꯀꯤꯗꯦ꯫ ꯃꯈꯨꯠꯇ ꯈꯨꯠꯂꯥꯏ ꯄꯥꯏꯗ ꯂꯥꯟꯕꯨꯡꯗ ꯂꯥꯟ ꯌꯥꯎꯖꯕ ꯉꯝꯂꯤꯕ ꯑꯃꯅꯤ꯫ ꯑꯗꯨꯅ ꯏꯔꯦꯜ ꯀꯞꯂꯤ ꯀꯞꯂꯤ ꯋꯥꯗꯨ ꯃꯈꯥ ꯇꯥꯔꯛꯂꯝꯃꯤ꯫ ꯃꯥꯅꯤ, ꯅꯪꯕꯨ ꯅꯨꯡꯁꯤꯕꯒꯤꯗꯃꯛꯇ ꯑꯩꯈꯣꯏ ꯑꯅꯤꯅ ꯂꯧꯈꯤꯕ ꯁꯛꯂꯣꯟꯅꯤ꯫ ꯃꯥꯒꯤ ꯄꯨꯟꯁꯤꯅ ꯈꯥꯕꯨꯊꯛꯇ ꯇꯥꯡꯒꯣꯏ ꯇꯥꯅ ꯃꯥꯡꯈ꯭ꯔꯕꯁꯨ, ꯅꯪꯒꯤ ꯄꯨꯟꯁꯤꯗꯤ ꯃꯥꯡꯍꯟꯅꯤꯡꯗꯦ ꯈꯟꯅ ꯂꯧꯈꯤꯕ ꯁꯛꯂꯣꯟꯅꯤ꯫ ꯑꯗꯨꯕꯨ ꯃꯥꯒꯤ ꯈꯣꯡꯐꯝꯗꯤ ꯃꯆꯦꯠ ꯑꯃ ꯐꯥꯎꯕ ꯍꯣꯡꯗ꯭ꯔꯤꯌꯦ꯫ ꯅꯪꯒꯤꯗꯃꯛꯇ ꯂꯦꯞꯂꯤꯕꯅꯤ ꯉꯁꯤꯁꯨ ꯚꯥꯏ꯫ ꯚꯥꯏ, ꯀꯩꯒꯤꯅꯣ ꯅꯪꯅ ꯑꯩꯕꯨ ꯑꯁꯨꯛ ꯌꯥꯝꯅ ꯊꯥꯖꯕꯤꯗ꯭ꯔꯤꯁꯤꯕꯣ? ꯚꯥꯏ, ꯑꯩꯁꯦ ꯉꯁꯤꯗꯤ ꯅꯉꯣꯟꯗ ꯑꯃꯠꯇ ꯂꯣꯠꯂꯔꯣꯏ꯫ ꯇꯁꯦꯡꯅ ꯍꯥꯏꯔꯕꯗ, ꯅꯪꯒꯤ ꯊꯃꯣꯏꯒꯤ ꯅꯨꯡꯁꯤꯕꯤ, ꯊꯋꯥꯏꯒꯤ ꯃꯕꯦꯝꯃ ꯁꯤꯂꯩꯃꯗꯤ ꯑꯩꯈꯣꯏ ꯃꯌꯥꯝꯕꯨ ꯊꯥꯗꯣꯛꯇꯨꯅ ꯆꯠꯈꯤꯒꯗꯧꯕ ꯉꯥꯏꯗꯨꯅ ꯂꯩꯔꯕꯅꯦ꯫ ꯋꯥꯗꯨ ꯇꯥꯕꯗ ꯋꯤꯜꯕꯔ ꯑꯁꯥꯎꯕ ꯑꯗꯨ ꯐꯥꯊꯗꯨꯅ ꯃꯃꯥꯟꯅꯕ ꯏꯔꯦꯜꯒꯤ ꯃꯈꯨꯠ ꯁꯒꯠ ꯑꯗꯨ ꯅꯣꯝꯗꯨꯅ, "ꯏꯔꯦꯜ, ꯀꯩꯅꯣ ꯅꯪꯅ ꯉꯁꯤ ꯑꯩꯉꯣꯟꯗ ꯍꯥꯏꯔꯤ ꯃꯌꯥꯝꯁꯤꯕꯣ? ꯁꯦ, ꯑꯃꯨꯛꯇ ꯃꯔꯤꯛ ꯆꯨꯝꯅ ꯍꯥꯏꯌꯨ꯫ ꯁꯦ ꯏꯔꯦꯜ, ꯍꯥꯏꯌꯣꯕ꯫" ꯏꯔꯦꯜ ꯀꯞꯂꯤ ꯀꯞꯂꯤ ꯂꯠꯂ ꯇꯧꯅ, "ꯚꯥꯏ, ꯁꯤ ꯂꯩꯃꯗꯣ ꯂꯨꯡ ꯀꯦꯟꯁꯔꯅ ꯅꯥꯔꯕ ꯃꯤꯁꯛꯅꯤ ꯚꯥꯏ꯫" ꯏꯔꯦꯜꯒꯤ ꯋꯥꯗꯨꯗ ꯋꯤꯜꯕꯔꯗꯨ ꯃꯤꯠꯂꯨꯗꯒꯤ ꯄꯤꯔꯥꯡ ꯁꯤꯟꯊꯈꯤꯕ ꯈꯪꯍꯧꯗꯦ꯫ ꯁꯣꯐꯥ ꯑꯗꯨꯗ ꯐꯝꯊꯔꯛꯈꯤ꯫ ꯋꯥꯈꯜ ꯇꯔꯪ ꯆꯠꯅ ꯌꯦꯡꯕ ꯑꯃꯗ ꯇꯨꯃꯤꯟꯅ ꯌꯦꯡꯗꯨꯅ ꯂꯩꯔꯤ꯫ ꯃꯥꯏꯉꯧꯕꯤꯁꯨ ꯍꯤꯛ ꯍꯤꯛ ꯂꯥꯎꯅ ꯀꯞꯂꯤ꯫ ꯏꯔꯦꯜ ꯋꯤꯜꯕꯔꯒꯤ ꯌꯦꯠ ꯊꯪꯕ ꯃꯈꯨꯠꯇꯨ ꯇꯞꯅ ꯄꯥꯏꯗꯨꯅ ꯗꯥꯏꯔꯤ ꯑꯗꯨ ꯄꯤꯔꯤ꯫ ꯋꯤꯜꯕꯔ ꯗꯥꯏꯔꯤ ꯑꯗꯨ ꯇꯞꯅ ꯂꯧꯗꯨꯅ ꯌꯦꯡꯂꯤ꯫ ꯏꯔꯦꯜ ꯅꯣꯛꯁꯤꯟꯅꯗꯨꯅ, "ꯃꯁꯤꯒꯤ ꯗꯥꯏꯔꯤꯁꯦ ꯅꯪ ꯅꯤꯡꯁꯤꯡꯕ꯭ꯔꯥ ꯌꯦꯡꯉꯣ꯫ ꯅꯃꯤꯠ ꯄꯦꯟꯅ ꯌꯦꯡꯉꯣ꯫ ꯊꯃꯣꯏ ꯑꯅꯤꯒꯤ ꯃꯔꯛꯇ ꯆꯤꯡꯂꯤꯕ ꯀꯥꯏꯅ ꯂꯩꯔꯤ ꯑꯗꯨ ꯀꯅꯥꯅ ꯆꯤꯡꯈꯤꯕꯅꯣ? ꯀꯅꯥꯅ ꯂꯥꯟꯕꯅꯣ? ꯅꯪ ꯅꯆꯤꯟ ꯄꯦꯟꯅ ꯄꯥꯖꯧ꯫" ꯋꯤꯜꯕꯔ ꯅꯪꯍꯧꯔꯔꯣꯏ ꯃꯇꯥꯒꯨꯝ ꯗꯥꯏꯔꯤ ꯑꯗꯨ ꯐꯥꯛꯇꯣꯛꯇꯨꯅ ꯌꯦꯡꯂꯤ꯫ ꯃꯉꯥꯁꯨꯕ ꯂꯩꯃꯥꯏ ꯑꯗꯨꯗ ꯇꯞꯅ ꯃꯆꯤꯟꯗ ꯄꯥꯔꯛꯏ꯫ ꯑꯌꯨꯛꯀꯤ ꯃꯇꯝꯅꯤ꯫ ꯁꯤꯂꯩꯃ ꯂꯥꯏꯗꯨꯛ ꯊꯥꯡꯃꯩ ꯀꯠꯄ ꯂꯣꯏꯔꯗꯨꯅ ꯆꯥꯛꯈꯨꯝꯗ ꯆꯪꯂꯛꯇꯨꯅ ꯆꯥ ꯂꯣꯜꯂꯤ꯫ ꯃꯃꯥ ꯕꯤꯅꯥꯁꯨ ꯆꯪꯂꯛꯇꯨꯅ ꯑꯦꯟꯁꯥꯡ ꯁꯦꯝꯂꯤ꯫ ꯁꯤꯂꯩꯃ ꯑꯋꯥꯡꯕ ꯔꯦꯛꯇꯨꯗꯒꯤ ꯊꯝꯂꯤꯕ ꯆꯤꯅꯤ ꯑꯗꯨ ꯂꯧꯊꯒꯦ ꯍꯥꯏꯗꯨꯅ ꯇꯧꯔꯤꯉꯩ ꯃꯁꯥꯗꯨ ꯏꯂꯦꯛ ꯂꯦꯛꯊꯔꯛꯏ꯫ ꯁꯤꯂꯩꯃ ꯒ꯭ꯌꯥꯟ ꯃꯥꯡꯅ ꯂꯩꯃꯥꯏꯗꯨꯗ ꯍꯥꯏꯊꯔꯛꯏ꯫ ꯅꯥꯀꯟꯗ ꯌꯦꯟꯁꯥꯡ ꯁꯦꯝꯂꯤꯕꯤ ꯃꯃꯥ ꯕꯤꯅꯥꯗꯨ ꯃꯆꯥꯒꯤ ꯃꯇꯧ ꯑꯗꯨꯗ ꯏꯄꯥ ꯄꯥꯈꯠꯅ ꯈꯣꯟꯖꯦꯜ ꯀꯜꯂꯞꯅ, "ꯏꯆꯥꯊꯣꯏ, ꯏꯆꯥꯊꯣꯏ, ꯅꯪꯕꯨ ꯀꯩꯗꯧꯔꯒꯦ? ꯏꯕꯨꯡꯉꯣ, ꯏꯕꯨꯡꯉꯣ, ꯇꯥꯕ꯭ꯔꯣ? ꯅꯆꯥꯅꯨꯄꯤꯁꯦ ꯀꯩꯅꯣꯝꯃ ꯇꯧꯈ꯭ꯔꯦꯅꯦ ꯅꯪꯕꯣ!" ꯁꯛꯍꯦꯟ ꯐꯃꯨꯡꯗ ꯅꯤꯡꯉꯥꯏꯗꯅ ꯇꯨꯝꯗꯅ ꯂꯩꯔꯝꯕꯅꯤ꯫ ꯃꯃꯥ ꯕꯤꯅꯥꯅ ꯏꯄꯥ ꯄꯥꯈꯠꯅ ꯀꯧꯔꯛꯄ ꯈꯣꯟꯖꯦꯜ ꯑꯗꯨꯗ ꯑꯐꯤꯡ ꯑꯄꯥꯏ ꯇꯧꯅ ꯐꯃꯨꯡꯗꯒꯤ ꯍꯥꯊꯨ ꯍꯥꯊꯨ ꯀꯨꯝꯊꯔꯛꯇꯨꯅ ꯆꯥꯛꯈꯨꯝꯂꯣꯝꯗ ꯆꯦꯜꯂꯛꯏ꯫ ꯁꯛꯍꯦꯟ ꯃꯃꯥ ꯃꯆꯥ ꯑꯅꯤꯒꯤ ꯃꯇꯧ ꯑꯗꯨꯗ ꯃꯆꯥꯅꯨꯄꯤ ꯁꯤꯂꯩꯃꯗꯨ ꯇꯞꯅ ꯄꯥꯏꯈꯠꯇꯨꯅ ꯁꯣꯔ ꯆꯥꯅꯤꯡ ꯆꯃꯥꯡ ꯍꯣꯟꯗꯨꯅ, "ꯏꯆꯟ, ꯏꯆꯟꯇꯣꯝꯕꯤ, ꯏꯆꯟꯇꯣꯝꯕꯤ, ꯅꯪꯕꯨ ꯀꯩꯗꯧꯔꯒꯦ? ꯁꯦ, ꯏꯃꯥ, ꯏꯆꯟꯁꯦ ꯀꯩꯗꯧꯔꯒꯦ?" ꯕꯤꯅꯥ ꯀꯞꯇꯨꯅ ꯈꯨꯝꯂꯛꯏ꯫ "ꯏꯕꯨꯡꯉꯣ, ꯅꯆꯟꯁꯦ ꯀꯩꯗꯧꯔꯕꯅꯣ ꯈꯪꯗ꯭ꯔꯦ꯫ ꯂꯦꯞꯅ ꯂꯦꯞꯅ ꯂꯩꯃꯥꯏꯁꯤꯗ ꯍꯥꯏꯊꯔꯛꯂꯤꯕꯁꯤꯅꯦ꯫ ꯏꯆꯥ ꯊꯣꯏ, ꯏꯆꯥ ꯊꯣꯏ, ꯁꯦ, ꯏꯃꯥꯅ ꯀꯧꯕꯁꯤ ꯅꯪꯕꯨ ꯇꯥꯕ꯭ꯔꯣ?" ꯁꯛꯍꯦꯟ ꯇꯧꯐꯝ ꯈꯪꯗ꯭ꯔꯤ ꯃꯣꯠꯀ꯭ꯂꯥꯞꯇꯨꯁꯨ ꯅꯤꯛꯄꯗ ꯂꯣꯏꯔꯦ ꯉꯁꯤ ꯃꯆꯟꯒꯤ ꯃꯇꯧ ꯑꯗꯨꯗ꯫ ꯁꯦꯂꯩꯃ ꯒ꯭ꯌꯥꯟ ꯈꯔ ꯂꯥꯛꯇꯨꯅ ꯃꯁꯥꯗꯨ ꯈꯖꯤꯛ ꯂꯦꯡꯉꯛꯏ꯫ ꯃꯕꯨꯡ ꯁꯛꯍꯦꯟ ꯃꯆꯟꯕꯨ ꯅꯨꯡꯁꯤꯅ ꯌꯦꯡꯗꯨꯅ, "ꯏꯆꯟꯇꯣꯝꯕꯤ, ꯅꯪꯕꯨ ꯋꯥꯈꯜ ꯇꯥꯔꯕ꯭ꯔꯣ?" ꯃꯃꯥ ꯕꯤꯅꯥꯁꯨ ꯀꯞꯂꯤ ꯀꯞꯂꯤ ꯄꯦꯔꯤ ꯄꯦꯔꯤ ꯇꯧꯅ, "ꯏꯃꯥꯒꯤ ꯏꯕꯦꯝꯃ, ꯏꯆꯥ ꯊꯣꯏ, ꯏꯆꯥꯕꯨ ꯀꯩꯗꯧꯔꯒꯦ? ꯁꯦ, ꯍꯥꯏꯌꯨ ꯃꯃꯥꯗ꯫" ꯁꯤꯂꯩꯃ ꯃꯕꯨꯡ ꯑꯃꯗꯤ ꯑꯄꯣꯛꯄꯤ ꯃꯃꯥ ꯕꯤꯅꯥꯅ ꯋꯥꯖꯕ ꯃꯇꯧ ꯑꯗꯨ ꯎꯕꯗ ꯊꯃꯣꯏꯗ ꯄꯦꯟꯖꯕ ꯍꯦꯟꯃꯟꯈꯤꯕꯅ ꯃꯤꯠꯁꯅꯥ ꯑꯗꯨ ꯅꯨꯡꯁꯤꯕꯤ ꯃꯤꯀꯨꯞ ꯑꯁꯤꯅ ꯊꯨꯝꯒꯠꯈ꯭ꯔꯦ꯫ ꯅꯨꯃꯤꯠ ꯈꯔꯒꯤ ꯃꯇꯨꯡꯅꯤ꯫ ꯁꯤꯂꯩꯃ ꯑꯃꯗꯤ ꯃꯃꯥꯟꯅꯕꯤ ꯃꯩꯉꯧꯕꯤ ꯃꯈꯣꯏ ꯑꯅꯤ ꯕꯕꯤꯅꯥ ꯍꯣꯁꯄꯤꯇꯥꯜꯗ ꯂꯥꯛꯇꯨꯅ ꯃꯁꯥꯗꯨ ꯌꯦꯡꯊꯣꯛꯂꯛꯏ꯫ ꯗꯣꯛꯇꯔꯒꯤ ꯔꯨꯝꯗꯅꯤ꯫ ꯗꯣꯛꯇꯔꯗꯨꯅ ꯑꯁꯨꯝꯅ ꯍꯥꯏꯔꯛꯏ, "ꯃꯥꯒꯤꯁꯦ ꯇꯦꯁ ꯑꯅꯤꯈꯛꯇ ꯇꯧꯈꯤꯁꯦ꯫" ꯃꯩꯉꯧꯕꯤꯅ, "ꯗꯣꯛꯇꯔ, ꯇꯦꯁꯇꯨꯗꯤ ꯀꯔꯝꯕꯒꯤ ꯑꯣꯏꯗꯣꯏꯅꯣ?" ꯗꯣꯛꯇꯔꯗꯨ ꯁꯣꯔ ꯃꯄꯤ ꯑꯃ ꯍꯣꯟꯗꯣꯛꯂꯛꯂꯒ ꯇꯞꯅ ꯍꯥꯏꯔꯛꯏ, "ꯕ꯭ꯂꯗ ꯇꯦꯁ ꯑꯃꯒ CTꯒꯤ ꯑꯃꯒ ꯑꯅꯤꯁꯦ ꯇꯧꯔꯁꯤ꯫ ꯔꯨꯝ ꯅꯝꯕꯔ 5ꯇ ꯆꯪꯉꯣ, ꯗꯣꯛꯇꯔ ꯂꯩꯔꯝꯅꯤ꯫" ꯃꯩꯉꯧꯕꯤꯅ, "Thank you, doctor꯫" ꯁꯤꯂꯩꯃ ꯃꯩꯉꯧꯕꯤ ꯃꯈꯣꯏ ꯑꯅꯤꯗꯨ ꯇꯦꯁ ꯇꯧꯐꯝ ꯔꯨꯝ ꯑꯗꯨꯗ ꯆꯪꯂꯛꯇꯨꯅ ꯇꯦꯁ ꯇꯧꯔꯤ꯫ ꯗꯣꯛꯇꯔ ꯅꯨꯄꯤ ꯑꯃꯅ, "ꯔꯤꯄꯣꯔꯠꯇꯤ ꯍꯣꯔꯦꯟ ꯄꯨꯡ 3:30ꯗ ꯂꯧꯕ ꯑꯣꯏꯅ ꯂꯥꯛꯄꯤꯔꯣ꯫" ꯃꯩꯉꯧꯕꯤꯅ, "ꯍꯣꯏ ꯗꯣꯛꯇꯔ, ꯑꯗꯨꯗꯤ ꯑꯩꯈꯣꯏ ꯑꯃꯨꯛ ꯆꯠꯆꯔꯨꯈꯤꯒꯦ꯫" ꯑꯅꯤꯗꯨ ꯗꯣꯛꯇꯔꯗꯨꯗꯒꯤ ꯊꯣꯛꯂꯛꯇꯨꯅ ꯃꯌꯨꯝ ꯇꯝꯅ ꯆꯠꯈ꯭ꯔꯦ꯫ ꯁꯣꯝꯗ ꯃꯕꯨꯡ ꯁꯛꯍꯦꯟꯗꯨ ꯃꯥꯡꯒꯣꯜꯗꯨꯒꯤ ꯗꯥꯔꯤ ꯑꯗꯨꯗ ꯐꯝꯗꯨꯅ ꯂꯩꯔꯤ꯫ ꯇꯟꯖꯥꯗꯨꯗ ꯃꯩꯉꯧꯕꯤ ꯑꯃꯗꯤ ꯃꯆꯟꯅꯨꯄꯤ ꯁꯤꯂꯩꯃꯒ ꯅꯣꯛꯐꯦꯠ ꯇꯧꯅ ꯆꯪꯃꯤꯟꯅꯔꯛꯏ꯫ ꯁꯛꯍꯦꯟ ꯐꯝꯂꯝꯕꯗꯒꯤ ꯐꯨꯛ ꯍꯧꯒꯠꯇꯨꯅ ꯍꯥꯏꯔꯛꯂꯝꯃꯤ, "ꯃꯩꯉꯧꯕꯤ, ꯅꯈꯣꯏ ꯍꯜꯂꯛꯑꯦꯗꯅ? ꯅꯠꯇꯦ, ꯗꯣꯛꯇꯔꯅ ꯀꯩꯀꯩ ꯍꯥꯏꯔꯛꯑꯒꯦ ꯅꯣꯏꯕꯣ?" ꯁꯤꯂꯩꯃ, "ꯇꯥꯇꯣꯟ, ꯍꯥꯏꯔꯛꯇ꯭ꯔꯤꯌꯦ꯫ ꯔꯤꯄꯣꯔꯠꯇꯨ ꯍꯣꯔꯦꯟ ꯄꯨꯡ 3:30ꯗ ꯂꯧꯕ ꯂꯥꯛꯄꯤꯔꯣꯅ ꯍꯥꯏꯔꯛꯑꯦ꯫" ꯁꯛꯍꯦꯟ ꯃꯉꯛꯇꯨꯃꯛ ꯅꯣꯝꯗꯨꯅ, "ꯑꯣꯍꯣ, ꯐꯔꯦ ꯐꯔꯦ, ꯍꯣꯔꯦꯟꯗꯨ ꯇꯥꯇꯣꯟ ꯑꯣꯏꯅ ꯂꯧꯕꯤꯔꯨꯔꯒꯦ꯫ ꯅꯪꯁꯨ ꯅꯁꯥ ꯉꯝꯗꯕꯅꯤꯅ ꯄꯣꯊꯥꯖꯔꯨꯔꯣ꯫ ꯃꯥꯏꯉꯧꯕꯤ, ꯅꯪꯁꯨ ꯉꯁꯤꯗꯤ ꯍꯟꯈ꯭ꯔꯅꯨ꯫ ꯑꯩꯈꯣꯏ ꯏꯆꯟꯁꯦ ꯃꯇꯣꯝꯇ ꯂꯩꯕꯁꯤꯗ ꯋꯥꯈꯜꯒ ꯆꯔꯥꯡꯅꯔꯝꯃꯅꯤ꯫ ꯇꯥꯇꯣꯟ ꯍꯣꯔꯦꯟ ꯅꯈꯣꯏ ꯑꯅꯤꯅ ꯌꯥꯝꯅ ꯄꯥꯝꯖꯕ ꯑꯦꯟꯁꯥꯡ ꯑꯍꯥꯎꯕ ꯑꯃ ꯄꯤꯖꯕꯤꯒꯦ꯫" ꯁꯤꯂꯩꯃ ꯃꯥꯏꯉꯧꯕꯤꯗ ꯅꯣꯛꯐꯦꯠ ꯇꯧꯅ ꯌꯦꯡꯂꯤ꯫ ꯃꯥꯏꯉꯧꯕꯤ ꯅꯣꯛꯐꯦꯠ ꯇꯧꯅ, "ꯍꯣꯏ ꯇꯥꯇꯣꯟ꯫" ꯅꯨꯃꯤꯗꯥꯡ ꯋꯥꯏꯔꯝ ꯁꯟꯙ꯭ꯌꯥ ꯆꯪꯕꯒꯤ ꯃꯇꯝꯅꯤ꯫ ꯁꯛꯍꯦꯟ ꯁꯤꯂꯩꯃꯒꯤ ꯔꯤꯄꯣꯔꯠ ꯑꯗꯨ ꯂꯧꯕ ꯂꯥꯛꯏ꯫ ꯔꯤꯄꯣꯔꯠꯇꯨ ꯂꯧꯔꯗꯨꯅ ꯗꯣꯛꯇꯔꯒꯤ ꯔꯨꯝꯗ ꯆꯪꯂꯛꯇꯨꯅ ꯔꯤꯖꯜ ꯑꯗꯨ ꯌꯦꯡꯍꯜꯂꯤ꯫ ꯗꯣꯛꯇꯔꯗꯨꯁꯨ ꯌꯥꯝ ꯀꯨꯞꯊꯅ ꯌꯦꯡꯂꯕ ꯃꯇꯨꯡ ꯃꯊꯥ ꯁꯥꯕꯒꯤ ꯃꯑꯣꯡ ꯇꯧꯅ ꯍꯥꯏꯔꯛꯏ, "ꯁꯣꯝꯁꯦ ꯁꯤꯂꯩꯃꯒꯤ ꯀꯅꯥ ꯑꯣꯏꯕꯤꯔꯕꯅꯣ?" ꯁꯛꯍꯦꯟ, "ꯃꯕꯨꯡꯅꯦ꯫ ꯑꯗꯣ ꯗꯣꯛꯇꯔ, ꯏꯆꯟꯒꯤ ꯑꯅꯥꯕꯁꯤꯕꯣ?" ꯗꯣꯛꯇꯔ ꯑꯗꯨ ꯃꯃꯥꯏ ꯈꯖꯤꯛ ꯂꯨꯛꯊꯗꯨꯅ ꯁꯣꯔ ꯑꯁꯥꯡꯕ ꯍꯣꯟꯗꯣꯛꯇꯨꯅ, "ꯌꯥꯝ ꯂꯨꯅꯗꯤ ꯈꯟꯖꯤꯟꯕꯤꯒꯅꯨ꯫ ꯁꯤꯂꯩꯃꯒꯤ ꯔꯤꯄꯣꯔꯠꯀꯤ ꯃꯇꯨꯡ ꯏꯟꯅꯗꯤ ꯃꯥꯒꯤ ꯑꯅꯥꯕꯁꯤꯒꯤ ꯔꯤꯖꯜꯗꯤ ꯂꯪꯁ ꯀꯦꯟꯁꯔꯅꯤ꯫" ꯗꯣꯛꯇꯔꯒꯤ ꯋꯥꯗꯨꯗ ꯁꯛꯍꯦꯟ ꯃꯁꯥꯗꯨ ꯁ꯭ꯋꯥꯏ ꯂꯥꯎꯏ꯫ ꯃꯤꯠꯂꯨꯗꯒꯤ ꯄꯤꯔꯥꯡ ꯃꯥꯁꯨ ꯁꯤꯟꯊꯈꯤꯕ ꯈꯪꯍꯧꯗꯦ꯫ ꯍꯟꯗꯛꯁꯨ ꯗꯣꯛꯇꯔ ꯋꯥꯗꯨ ꯃꯈꯥ ꯇꯥꯔꯛꯑꯝꯃꯤ꯫ "ꯍꯥꯟꯅ ꯃꯃꯥꯡꯗ ꯀꯔꯤꯃꯠꯇ ꯈꯪꯕꯤꯍꯧꯗ꯭ꯔꯕ꯭ꯔꯥ? ꯃꯥꯒꯤꯁꯦ ꯂꯥꯁ ꯁ꯭ꯇꯦꯖ ꯍꯥꯏꯕꯗꯣ ꯌꯧꯔꯦ꯫ ꯁꯦꯔꯤꯌꯁ ꯑꯣꯏꯅꯁꯨ ꯈꯟꯕꯤꯒꯅꯨ꯫ ꯃꯁꯤꯗꯤ ꯂꯥꯏꯔꯕ ꯏꯅꯥꯛ ꯈꯨꯟꯕ ꯍꯥꯏꯕ ꯑꯃꯠꯇ ꯂꯩꯇꯦ꯫ ꯏꯁꯣꯔꯒꯤ ꯊꯧꯖꯤꯟꯅꯤ꯫" ꯁꯛꯍꯦꯟ ꯀꯔꯤꯁꯨ ꯍꯥꯏꯔꯝꯗ ꯔꯤꯄꯣꯔꯠꯀꯤ ꯆꯦꯗꯨ ꯄꯥꯏꯗꯨꯅ ꯔꯨꯝ ꯑꯗꯨꯗꯒꯤ ꯌꯥꯝ ꯊꯨꯅ ꯊꯣꯛꯂꯛꯈ꯭ꯔꯦ꯫ ꯗꯣꯛꯇꯔ ꯑꯗꯨ ꯂꯠꯂꯠ ꯇꯧꯅ ꯌꯦꯡꯍꯧꯔꯤ꯫ ꯁꯛꯍꯦꯟ ꯋꯥꯈꯜ ꯇꯔꯪ ꯆꯠꯅ ꯈꯣꯡꯊꯥꯡ ꯑꯃꯁꯨ ꯊꯥꯡꯅꯤꯡꯒꯨꯝ ꯊꯥꯡꯅꯤꯡꯗꯒꯨꯝ ꯏꯃꯨꯡ ꯇꯝꯅ ꯆꯪꯂꯛꯏ꯫ ꯃꯥꯡꯒꯣꯜꯗꯒꯤ ꯃꯆꯟ ꯁꯤꯂꯩꯃꯒ ꯃꯥꯏꯉꯧꯕꯤꯒ ꯐꯝꯗꯨꯅ ꯂꯩꯔꯝꯕ ꯁꯛꯍꯦꯟ ꯑꯅꯤꯗꯨ ꯎꯕꯗ ꯃꯤꯠꯂꯨꯗꯒꯤ ꯄꯤꯗꯨ ꯁꯠ ꯇꯩꯊꯣꯛꯏ꯫ ꯃꯥꯏꯉꯧꯕꯤ ꯅꯣꯛꯐꯦꯠ ꯇꯧꯅ, "ꯇꯥꯇꯣꯟ, ꯔꯤꯄꯣꯔꯠ ꯄꯨꯔꯛꯑꯕꯣ?" ꯁꯤꯂꯩꯃ, "ꯇꯥꯇꯣꯟ, ꯗꯣꯛꯇꯔꯅ ꯀꯩꯕꯨ ꯍꯥꯏꯔꯛꯑꯒꯦ?" ꯁꯛꯍꯦꯟ ꯃꯆꯟ ꯁꯤꯂꯩꯃꯒꯤ ꯋꯥꯍꯪꯗꯨ ꯄꯤ ꯁꯤꯟꯊꯈꯤꯕ ꯈꯪꯍꯧꯗꯦ꯫ ꯁꯛꯍꯦꯟ ꯄꯨꯝꯅꯃꯛ ꯂꯣꯠꯁꯤꯟꯗꯨꯅ ꯃꯥꯏꯊꯣꯡꯗ ꯃꯣꯃꯣꯟ ꯅꯣꯛꯁꯤꯟꯅꯔꯛꯏ꯫ ꯁꯤꯟꯊꯔꯛꯂꯗꯣꯏꯕ ꯉꯥꯏꯗꯨꯅ ꯂꯩꯈ꯭ꯔꯕ ꯄꯤꯔꯥꯡ ꯃꯍꯥꯛꯁꯨ ꯊꯦꯝꯖꯤꯟꯖꯗꯨꯅ ꯈꯥꯝꯖꯤꯟꯖꯗꯨꯅ ꯊꯝꯈ꯭ꯔꯦ꯫ ꯁꯛꯍꯦꯟ ꯅꯣꯛꯐꯦꯠ ꯇꯧꯅ, ꯀꯩꯕꯨ ꯍꯥꯏꯔꯛꯇꯣꯏꯅꯣ? ꯆꯥꯛ ꯏꯁꯤꯡ ꯅꯤꯡꯊꯤ ꯅꯨꯡꯉꯥꯏꯅ ꯆꯥꯗꯕꯒꯤ, ꯋꯥꯈꯜ ꯍꯦꯟꯖꯟꯅ ꯈꯟꯕꯒꯤꯅꯤ꯫ ꯀꯣꯛꯇ ꯕꯣꯔꯤꯡ ꯆꯨꯕꯒꯤ ꯅꯁꯥꯗ ꯑꯅꯥꯕ ꯂꯥꯛꯀꯅꯤ ꯍꯥꯏꯔꯛꯏꯅꯤ꯫" ꯁꯤꯂꯩꯃ ꯅꯣꯛꯐꯦꯠ ꯇꯧꯅ, "ꯑꯗꯨꯅꯤ ꯑꯩꯅ ꯍꯥꯏꯗ꯭ꯔꯥ, ꯀꯥꯟꯅꯗꯕꯗ ꯁꯦꯟ ꯍꯨꯟꯗꯣꯛꯇꯣꯏ ꯁꯔꯨꯛ ꯇꯥꯇꯣꯟꯒꯤ ꯑꯁꯤꯟꯕ ꯊꯕꯛꯇ ꯁꯤꯖꯤꯟꯅꯧ ꯍꯥꯏꯅ꯫ ꯑꯗꯣ ꯇꯥꯇꯣꯟ, ꯑꯩ ꯋꯥ ꯑꯃ ꯍꯥꯏꯒꯦ꯫ ꯍꯧꯖꯤꯛꯀꯥꯟꯒꯤ ꯗꯣꯛꯇꯔꯁꯦ ꯑꯝꯇ ꯊꯥꯖꯕ ꯌꯥꯕ ꯅꯠꯇꯦ꯫ ꯁꯦꯟꯒꯤ ꯃꯌꯥꯏꯅ ꯑꯅꯥꯕꯁꯨ ꯂꯩꯇꯅ ꯁꯤ ꯑꯃ ꯂꯩꯔꯦ ꯍꯥꯏꯗꯨꯅ ꯄꯩꯁꯥ ꯇꯥꯟꯕ ꯉꯥꯛꯇꯅꯤ꯫ ꯆꯨꯝꯗ꯭ꯔꯣ ꯇꯥꯇꯣꯟ?" ꯁꯍꯦꯟ ꯁꯤꯟꯊꯔꯛꯏ꯫ ꯃꯤꯠꯂꯨꯗꯒꯤ ꯄꯤꯔꯥꯡ ꯁꯤꯟꯊꯔꯛꯂꯤꯕ ꯃꯤꯠꯀꯤ ꯄꯤ ꯑꯗꯨ ꯐꯠ ꯇꯩꯊꯣꯛꯈꯤ꯫ ꯑꯗꯨꯕꯨ ꯊꯃꯣꯏ ꯑꯃꯅꯗꯤ ꯎꯍꯧꯔꯤ, ꯁꯛꯍꯦꯟꯒꯤ ꯃꯥꯏꯊꯣꯡꯗ ꯁꯤꯟꯊꯈꯤꯕ ꯄꯤ ꯑꯗꯨ꯫ ꯁꯛꯍꯦꯟ ꯅꯣꯛꯁꯤꯟꯅꯗꯨꯅ, "ꯆꯨꯝꯃꯤ, ꯏꯆꯟ ꯍꯥꯏꯕ ꯌꯥꯝ ꯆꯨꯝꯃꯤ꯫ ꯑꯗꯣ ꯏꯃꯥꯗꯤ?" "ꯏꯃꯥꯗꯣ ꯏꯅꯦꯈꯣꯏꯗ ꯏꯟꯁꯥꯡ ꯅꯥꯄꯤ ꯊꯤꯟꯕ ꯆꯠꯈꯤꯌꯦ꯫" ꯅꯨꯃꯤꯗꯥꯡꯒꯤ ꯃꯇꯝꯅꯤ꯫ ꯕꯤꯅꯥ ꯑꯃꯗꯤ ꯁꯛꯍꯦꯟ ꯃꯃꯥ ꯃꯆꯥ ꯑꯅꯤꯗꯨ ꯃꯥꯡꯒꯣꯜꯗꯨꯗ ꯊꯣꯛꯂꯛꯇꯨꯅ ꯐꯝꯂꯤ꯫ ꯕꯤꯅꯥ ꯃꯆꯥꯅꯨꯄꯥꯗ ꯍꯥꯏꯐꯦꯠ ꯌꯦꯡꯗꯨꯅ ꯍꯥꯏꯔꯛꯑꯝꯃꯤ, "ꯏꯕꯨꯡꯉꯣ, ꯉꯁꯥꯏ ꯅꯆꯟꯅꯨꯄꯤ ꯌꯦꯡꯂꯨꯕꯗꯨ ꯗꯣꯛꯇꯔꯅ ꯀꯩ ꯍꯥꯏꯔꯛꯑꯒꯦ?" ꯃꯃꯥ ꯃꯆꯥ ꯑꯅꯤꯅ ꯋꯥꯔꯤ ꯁꯥꯟꯅꯔꯤꯉꯩ ꯇꯥꯟꯖꯥꯗꯨꯗ ꯃꯆꯟꯅꯨꯄꯤ ꯁꯤꯂꯩꯃꯗꯨ ꯊꯣꯛꯂꯛꯏ꯫ ꯊꯣꯛꯂꯛꯀꯦ ꯇꯧꯔꯤꯉꯩ ꯊꯣꯡꯖꯤꯟ ꯑꯗꯨꯗ ꯂꯝꯗꯨꯅ ꯁꯥꯟꯅꯔꯤꯕ ꯋꯥꯔꯤꯁꯤꯡ ꯑꯗꯨ ꯇꯥꯊꯣꯛꯂꯒꯦ ꯈꯟꯅ ꯂꯩꯈ꯭ꯔꯦ꯫ ꯁꯛꯍꯦꯟ ꯃꯃꯥꯗ ꯂꯠ ꯂꯠ ꯌꯦꯡꯗꯨꯅ "ꯁꯤꯟꯊꯔꯛꯂꯅꯨ" ꯍꯥꯏꯗꯨꯅ ꯊꯦꯝꯖꯤꯟꯕ ꯉꯝꯗ꯭ꯔꯦ꯫ ꯄꯤꯔꯥꯡ ꯃꯍꯥꯛꯁꯨ ꯁꯤꯟꯊꯔꯛꯏ, ꯑꯅꯝ ꯀꯟꯕ ꯃꯇꯧꯒꯨꯝ꯫ ꯁꯛꯍꯦꯟ ꯃꯃꯥ ꯕꯤꯅꯥꯗ ꯌꯦꯡꯗꯨꯅ ꯇꯞꯅ ꯍꯥꯏꯔꯛꯂꯝꯃꯤ, "ꯏꯃꯥ, ꯑꯩꯈꯣꯏ ꯆꯟꯒꯤ ꯂꯥꯏꯕꯛꯁꯤꯕꯨ ꯅꯣꯡꯗꯝ ꯕꯕꯥꯅ ꯀꯔꯤꯕꯨ ꯇꯝꯕꯤꯔꯝꯂꯤꯕꯅꯣ? ꯏꯃꯥ, ꯑꯩꯈꯣꯏ ꯆꯟꯁꯦ ꯑꯩꯈꯣꯏ ꯃꯌꯥꯝꯕꯨ ꯊꯥꯗꯣꯛꯇꯨꯅ ꯆꯠꯈꯤꯒꯗꯧꯕ ꯃꯇꯝ ꯉꯥꯏꯗꯨꯅ ꯂꯩꯔꯝꯃꯤ, ꯏꯃꯥ꯫" ꯋꯥꯍꯩꯗꯨ ꯍꯥꯏꯔꯒ ꯃꯈꯥ ꯇꯥꯕ ꯉꯝꯗ ꯃꯃꯥꯏ ꯑꯗꯨ ꯂꯨꯛꯊꯗꯨꯅ ꯍꯤꯛ ꯍꯤꯛ ꯂꯥꯎꯅ ꯀꯞꯇꯨꯅ ꯂꯩꯈ꯭ꯔꯦ꯫ ꯁꯛꯍꯦꯟꯒꯤ ꯋꯥꯗꯨꯗ ꯊꯣꯡꯖꯤꯟꯗ ꯂꯨꯝꯗꯨꯅ ꯇꯥꯔꯤꯕꯤ ꯅꯨꯄꯤꯗꯨꯁꯨ ꯇꯥꯔꯗꯨꯅ ꯃꯤꯠꯂꯨ ꯄꯤꯔꯥꯡ ꯁꯤꯟꯊꯔꯛꯂꯤ꯫ ꯃꯃꯥꯕꯤꯅ ꯏꯄꯥ ꯄꯥꯈꯠꯅ ꯋꯥꯗꯨ ꯍꯪꯂꯛꯂꯝꯃꯤ꯫ "ꯍꯥ? ꯏꯕꯨꯡꯉꯣ, ꯀꯩꯅꯣ ꯅꯪꯅ ꯍꯥꯏꯔꯤꯗꯨꯕꯣ? ꯁꯦ, ꯏꯃꯥꯗ ꯃꯌꯦꯛ ꯁꯦꯡꯅ ꯍꯥꯏꯌꯨ꯫ ꯀꯩꯗꯧꯔꯒꯦ? ꯏꯆꯥ ꯊꯣꯏꯁꯦ ꯀꯩꯗꯧꯔꯦ ꯍꯥꯏꯕꯅꯣ? ꯁꯦꯕ, ꯍꯥꯏꯌꯨ ꯍꯥꯏꯕꯅꯤ ꯏꯕꯨꯡꯉꯣ꯫" ꯁꯛꯍꯦꯟ ꯃꯃꯥꯒꯤ ꯃꯈꯨꯠꯇꯨ ꯈꯨꯗꯥꯡ ꯑꯗꯨ ꯆꯦꯠꯅ ꯄꯥꯏꯁꯤꯟꯕꯤꯗꯨꯅ, "ꯏꯃꯥ, ꯑꯩꯈꯣꯏ ꯆꯟꯁꯦ ꯂꯪꯁ ꯀꯦꯟꯁꯔꯅ ꯅꯥꯔꯝꯃꯤ꯫ ꯗꯣꯛꯇꯔꯅ ꯂꯥꯁ ꯁ꯭ꯇꯦꯖ ꯌꯧꯔꯦ ꯍꯥꯏꯔꯛꯑꯝꯃꯤ꯫ ꯁꯤꯂꯩꯃꯥ꯫" "ꯍꯥ? ꯑꯩꯕꯨ ꯂꯪꯁ ꯀꯦꯟꯁꯔ?" "ꯕꯤꯅꯥ꯫" "ꯀꯔꯤ? ꯀꯔꯤ ꯍꯥꯏꯕ? ꯏꯆꯥ ꯊꯣꯏꯕꯨ ꯂꯪꯁ ꯀꯦꯟꯁꯔ? ꯏꯕꯨꯡꯉꯣ, ꯌꯥꯔꯣꯏ, ꯌꯥꯔꯣꯏ꯫ ꯃꯥ, ꯑꯩꯒꯤ ꯏꯊꯥꯅꯨꯡꯗꯒꯤ ꯏꯆꯥ ꯊꯣꯏꯕꯨ ꯁꯦꯠꯇꯨꯅ ꯄꯨꯈꯤꯕ ꯌꯥꯔꯣꯏ꯫ ꯏꯆꯥꯕꯨ ꯑꯃꯨꯛꯇ ꯀꯜꯂꯨꯁꯤ꯫" ꯀꯞꯂꯦ, ꯄꯦꯟꯅ ꯀꯞꯂꯦ ꯃꯃꯥ ꯑꯣꯏꯕꯤ ꯃꯍꯥꯛꯇꯨ꯫ ꯁꯤꯂꯩꯃꯁꯨ ꯊꯃꯣꯏ ꯁꯣꯛꯅ ꯀꯞꯂꯤ꯫ ꯁꯛꯍꯦꯟ ꯈꯣꯟꯖꯦꯜ ꯏꯅꯤꯛ ꯅꯤꯛꯈꯩ ꯃꯃꯥ ꯕꯤꯅꯥꯗ ꯌꯦꯡꯗꯨꯅ, "ꯏꯃꯥ, ꯋꯥꯐꯝꯁꯦ ꯑꯩꯈꯣꯏ ꯆꯟꯗ ꯇꯥꯍꯟꯕ ꯌꯥꯗꯦꯀꯣ꯫ ꯀꯔꯤꯒꯨꯝꯕ ꯏꯆꯟꯅ ꯈꯪꯈ꯭ꯔꯕꯗꯤ ꯑꯩꯈꯣꯏ ꯃꯃꯥꯅ ꯁꯣꯏꯗꯅ ꯋꯥꯔꯧꯈꯤꯅꯤ, ꯏꯃꯥ꯫" ꯈꯥꯡꯕ ꯉꯝꯗ꯭ꯔꯤ ꯑꯔꯣꯏꯕ ꯃꯤꯀꯨꯞꯅ ꯌꯧꯁꯤꯜꯂꯛꯂꯕꯗ ꯊꯃꯣꯏ ꯃꯥꯒꯤ ꯃꯩꯆꯥꯛꯁꯨ ꯇꯞꯅ ꯇꯞꯅ ꯍꯦꯟꯒꯠꯂꯛꯏ꯫ ꯃꯩꯆꯥꯛꯇꯨꯒꯤ ꯃꯔꯛꯇ ꯃꯤꯠꯀꯤ ꯄꯤ ꯃꯥꯁꯨ ꯃꯊꯧ ꯑꯃ ꯍꯥꯞꯄꯤꯔꯤ ꯊꯃꯣꯏ ꯑꯍꯨꯝꯒꯤ ꯃꯔꯛꯇ꯫ ꯁꯤꯂꯩꯃ ꯃꯥꯒꯤ ꯀꯥꯗ ꯆꯦꯟꯁꯤꯜꯂꯛꯇꯨꯅ ꯐꯃꯨꯡꯗꯨꯗ ꯁꯥꯐꯨ ꯀꯟꯅ ꯐꯝꯊꯔꯛꯏ꯫ ꯃꯤꯠꯁꯅꯥ ꯑꯅꯤꯗꯨꯁꯨ ꯄꯤꯇꯅ ꯊꯨꯝꯃꯠꯂꯤ꯫ ꯈꯥꯝꯖꯤꯜꯂꯨꯕꯁꯨ ꯇꯧꯗ꯭ꯔꯤ, ꯃꯅꯤꯡ ꯇꯝꯅ ꯑꯗꯨꯃꯛ ꯁꯤꯟꯊꯖꯔꯁꯅꯨ ꯈꯟꯅ ꯁꯤꯂꯩꯃ ꯃꯣꯟ ꯃꯈꯥꯗ ꯊꯝꯂꯤꯕ ꯋꯤꯜꯕꯔꯒꯤ ꯐꯣꯇꯣꯗꯨ ꯇꯞꯅ ꯂꯧꯊꯣꯛꯇꯨꯅ ꯌꯦꯡꯂꯤ꯫ ꯃꯄꯦꯔꯥ ꯏꯆꯟ ꯆꯦꯟꯅ ꯍꯥꯏꯔꯛꯑꯝꯃꯤ, "ꯗꯥꯆꯥꯎ, ꯅꯪꯒꯤ ꯊꯃꯣꯏꯒꯤ ꯅꯨꯡꯁꯤꯕꯤ, ꯊꯋꯥꯏꯒꯤ ꯃꯕꯦꯝꯃ ꯑꯩꯁꯦ ꯉꯁꯤꯗꯤ ꯂꯪꯁ ꯀꯦꯟꯁꯔ ꯍꯥꯏꯕ ꯂꯥꯏꯅꯥꯗꯨꯅ ꯑꯩꯒꯤ ꯊꯋꯥꯏꯕꯨ ꯃꯥꯅ ꯄꯨꯗꯨꯅ ꯆꯠꯂꯒꯦ ꯊꯧꯔꯥꯡꯂꯤ꯫ ꯗꯥꯆꯥꯎ, ꯅꯪ ꯑꯩꯕꯨ ꯑꯁꯤꯕ ꯀꯧꯕ ꯃꯥꯒꯤ ꯀꯌꯥꯠꯇꯒꯤ ꯀꯜꯂꯔꯣꯏꯗ꯭ꯔꯣ? ꯁꯦ, ꯍꯥꯏꯌꯨꯕ, ꯅꯪ ꯑꯩꯕꯨ ꯀꯜꯂꯔꯣꯏꯗ꯭ꯔꯣ, ꯇꯥꯆꯧ? ꯅꯪ ꯈꯨꯝꯂꯔꯣꯏꯗ꯭ꯔꯣ? ꯐꯔꯦ, ꯈꯨꯝꯂꯨꯔꯅꯨ꯫ ꯄꯨꯟꯁꯤ ꯆꯨꯞꯄꯒꯤ ꯑꯣꯏꯅ ꯋꯥ ꯑꯁꯤꯒꯤ ꯄꯥꯎꯈꯨꯝ ꯄꯤꯕꯤꯔꯅꯨ꯫ ꯑꯗꯨꯕꯨ ꯇꯥꯆꯧ, ꯅꯪ ꯑꯩꯕꯨꯗꯤ ꯋꯥꯔꯧꯒꯅꯨꯀꯣ꯫ ꯑꯩꯒꯤ ꯄꯨꯟꯁꯤꯁꯤꯅ ꯑꯍꯥꯡꯂ ꯃꯥꯂꯪ ꯑꯇꯤꯌꯥꯗ ꯇꯤꯟꯈ꯭ꯔꯕꯁꯨ, ꯅꯪꯒꯤ ꯄꯨꯟꯁꯤꯗꯤ ꯅꯨꯡꯉꯥꯏ ꯌꯥꯏꯐꯕꯇ ꯑꯣꯏꯔꯣꯀꯣ꯫ ꯅꯪꯒꯤ ꯌꯥꯏꯐꯅꯕ ꯈꯟꯕꯅ ꯑꯩꯒꯤꯁꯨ ꯁꯔꯨꯛꯅꯤ꯫ ꯇꯥꯆꯧ, ꯅꯪꯕꯨ ꯅꯨꯡꯁꯤ ꯅꯨꯡꯁꯤꯅ ꯑꯩ ꯅꯨꯡꯁꯤꯗꯕ ꯁꯥꯔꯒꯦꯀꯣ꯫ ꯍꯪꯂꯤ ꯋꯥꯍꯪꯗꯤ ꯊꯃꯣꯏꯒꯤ ꯋꯥꯍꯪ꯫ ꯐꯪꯗꯦ ꯄꯥꯎꯈꯨꯝꯗꯤ ꯃꯃꯤ ꯃꯥꯅꯗꯤ ꯀꯔꯝꯅ ꯄꯤꯔꯛꯀꯅꯤ ꯊꯃꯣꯏ ꯃꯥꯒꯤ ꯄꯥꯎꯈꯨꯝꯗꯨꯕꯨ? ꯁꯤꯂꯩꯃꯥ ꯁꯤꯟꯊꯔꯛꯂꯤꯕ ꯃꯤꯠꯀꯤ ꯄꯤꯗꯨ ꯄꯨꯟꯁꯤ ꯆꯨꯞꯄꯒꯤ ꯑꯣꯏꯅ ꯁꯤꯟꯊꯍꯜꯂꯔꯣꯏ ꯍꯥꯏꯕꯒꯤ ꯑꯥꯁꯥꯗ ꯃꯤꯠꯀꯤ ꯄꯤ ꯑꯗꯨ ꯇꯩꯊꯣꯛꯇꯨꯅ ꯏꯔꯦꯜꯗ ꯀꯣꯜ ꯇꯧꯁꯤꯜꯂꯤ꯫ ꯏꯔꯦꯜꯁꯨ ꯃꯩꯉꯧꯕꯤꯒꯤ ꯀꯣꯜ ꯂꯥꯛꯄ ꯉꯥꯏꯗꯨꯅ ꯂꯩꯔꯝꯕꯅꯤ꯫ ꯁꯤꯂꯩꯃꯒꯤ ꯀꯣꯜ ꯂꯥꯛꯑꯝꯕꯗꯨꯗ ꯐꯠ ꯄꯥꯏꯈꯠꯂꯤ꯫ ꯍꯜꯂꯣ, ꯁꯤꯂꯩꯃꯥ꯫ ꯏꯔꯦꯜꯂꯣ ꯀꯣꯜ ꯄꯥꯏꯕꯤꯔꯤꯁꯦ? ꯏꯔꯦꯜ꯫ ꯃꯥꯅꯦ, ꯀꯩ ꯂꯩꯔꯒꯦ? ꯊꯥꯖꯗꯅ ꯉꯁꯤꯗꯤ ꯀꯣꯜꯒ ꯇꯧꯔꯛꯏꯁꯤꯕꯣ? ꯁꯤꯂꯩꯃꯥ꯫ ꯏꯔꯦꯜ, ꯑꯩ ꯅꯉꯣꯟꯗ ꯀꯔꯤꯒꯨꯝꯕ ꯈꯔ ꯍꯥꯏꯅꯤꯡꯉꯤ꯫ ꯋꯥꯐꯝ ꯑꯗꯨ ꯅꯪꯅ ꯁꯣꯏꯗꯅ ꯌꯥꯕꯤꯒꯅꯤ ꯍꯥꯏꯅ ꯑꯩꯅ ꯊꯥꯖꯩ꯫ ꯏꯔꯦꯜ꯫ ꯀꯩ ꯋꯥꯅꯣ? ꯍꯦꯛꯇ ꯍꯥꯏꯌꯨ꯫ ꯁꯤꯂꯩꯃꯥ, ꯋꯥꯁꯦ ꯍꯥꯏꯗ꯭ꯔꯤꯉꯩ ꯅꯪ ꯑꯩꯉꯣꯟꯗ ꯋꯥꯁꯛꯄꯤꯌꯨ꯫ ꯋꯥꯁꯦ ꯁꯣꯏꯗꯅ ꯅꯪꯅ ꯌꯥꯕꯤꯅꯤ ꯍꯥꯏꯅ꯫ ꯏꯔꯦꯜ꯫ ꯁꯤꯂꯩꯃꯥ, ꯀꯩꯅꯣ ꯅꯪꯅ ꯍꯥꯏꯗꯨꯕꯣ? ꯁꯦ, ꯑꯩꯁꯦ ꯅꯈꯣꯏꯒꯤ ꯃꯔꯨꯞꯅꯤ꯫ ꯅꯪꯅ ꯍꯥꯏꯅꯤꯡꯉꯤꯗꯨ ꯀꯩꯅꯣ ꯍꯦꯛꯇ ꯍꯥꯏꯌꯨ, ꯀꯩꯗꯧꯔꯒꯦ? ꯁꯤꯂꯩꯃꯥ꯫ ꯐꯔꯦ, ꯋꯥꯗꯣ ꯑꯩ ꯍꯥꯏꯔꯒꯦ꯫ ꯑꯗꯨꯕꯨ ꯑꯩꯅ ꯍꯥꯏꯗꯣꯏ ꯋꯥꯁꯦ ꯅꯪ ꯌꯥꯗ ꯇꯧꯕꯤꯅꯨ꯫ ꯑꯩ ꯋꯤꯜꯕꯔꯒꯤ ꯄꯨꯟꯁꯤꯗꯒꯤ ꯂꯥꯞꯊꯣꯛꯂꯒꯦ ꯍꯥꯏꯗꯨꯅ ꯈꯜꯂꯤ꯫ ꯅꯪ ꯑꯩꯒꯤ ꯏꯇꯦꯡ ꯑꯝꯇ ꯄꯥꯡꯕꯤꯌꯨ꯫ ꯏꯔꯦꯜ ꯁꯤꯂꯩꯃꯒꯤ ꯏꯔꯥꯏ ꯂꯥꯏꯅ ꯍꯥꯏꯗꯣꯔꯛꯄ ꯋꯥꯗꯨꯗ ꯉꯛꯅ, "ꯀꯩꯕꯥ? ꯆꯠꯊꯣꯛꯑꯣꯗ, ꯑꯩ ꯑꯗꯨꯒꯤ ꯃꯇꯦꯡꯗꯨꯗꯤ ꯄꯥꯡꯕ ꯉꯝꯃꯣꯏ꯫ ꯍꯣꯏ, ꯑꯇꯩ ꯑꯇꯩ ꯑꯣꯏꯔꯗꯤ ꯉꯝꯅꯦꯕꯨ, ꯑꯗꯨꯒꯤ ꯃꯇꯦꯡꯗꯨꯗꯤ ꯑꯩ ꯄꯥꯡꯕ ꯉꯝꯃꯣꯏꯀꯣ꯫ ꯑꯗꯨꯒ ꯑꯃꯅ, ꯅꯪꯒꯤꯅ ꯗꯥꯆꯧ, ꯑꯩꯒꯤꯅ ꯃꯔꯨꯞ꯫ ꯋꯤꯜꯕꯔ ꯃꯥꯒꯤ ꯃꯊꯛꯇ ꯑꯩꯅ ꯑꯋꯥꯕ ꯄꯤꯕꯗꯤ ꯑꯩ ꯉꯝꯂꯣꯏ꯫ ꯅꯠꯇꯦꯅꯦ, ꯅꯨꯄꯤ ꯅꯈꯣꯏꯅ ꯑꯩ ꯈꯜꯂꯤꯁꯤꯕꯨ ꯀꯩꯅꯣꯕ? ꯅꯨꯄꯥ ꯑꯩꯈꯣꯏꯁꯦ ꯅꯨꯄꯤ ꯅꯈꯣꯏꯒꯤ ꯃꯤꯠꯇ ꯀꯩ ꯑꯣꯏꯅ ꯎꯔꯨꯔꯒꯦꯕ? ꯁꯥꯟꯅꯄꯣꯠꯀꯨꯝꯅ ꯑꯣꯏꯅ ꯈꯜꯂꯨꯔꯕꯣ?" ꯁꯤꯂꯩꯃ ꯀꯞꯇꯨꯅ, "ꯏꯔꯦꯜ, ꯑꯗꯨꯝꯅ ꯂꯥꯟꯅ ꯈꯟꯕꯤꯒꯅꯨ꯫ ꯑꯩꯅ ꯍꯥꯏꯔꯤꯕꯁꯦ ꯃꯥꯕꯨ ꯅꯨꯡꯁꯤꯗꯕꯒꯤ ꯅꯠꯇꯦ, ꯃꯥꯕꯨ ꯄꯥꯝꯖꯗꯕꯒꯤꯁꯨ ꯅꯠꯇꯤꯌꯦ꯫" ꯏꯔꯦꯜꯅ, "ꯅꯨꯡꯁꯤꯔꯒ ꯀꯩꯒꯤꯅꯣꯕ ꯃꯉꯣꯟꯗꯒꯤ ꯅꯪꯅ ꯂꯥꯞꯊꯣꯛꯀꯦ ꯈꯜꯂꯤꯕ? ꯌꯥꯔꯦ, ꯌꯥꯔꯦ, ꯅꯨꯄꯤ ꯅꯈꯣꯏꯒꯤ ꯆꯤꯟꯁꯦ ꯆꯤꯟꯕꯥꯟꯗꯅ ꯈꯣꯏꯍꯤ ꯇꯩ, ꯊꯃꯣꯏꯗꯅ ꯃꯍꯨ ꯄꯨꯕꯤ ꯂꯤꯟꯗꯥꯎꯕꯤ꯫ ꯈꯪꯖꯔꯦ, ꯈꯪꯖꯔꯦ꯫ ꯍꯧꯖꯤꯛꯇꯤ ꯑꯍꯦꯟꯕ ꯂꯩꯔꯦ꯫ ꯃꯥꯗꯤ ꯅꯪꯒꯤ ꯅꯐꯝꯗ ꯀꯩꯁꯨ ꯈꯟꯅꯗꯦ ꯈꯜꯂꯤꯕꯗꯣ ꯑꯩꯁꯨ ꯂꯣꯏꯅ ꯈꯪꯉꯤ꯫" ꯁꯤꯂꯩꯃ ꯑꯃꯨꯛꯀ ꯍꯦꯟꯅ ꯀꯞꯂꯦ, ꯑꯗꯨꯕꯨ ꯋꯥꯗꯨ ꯃꯈꯥ ꯑꯃꯨꯛ ꯇꯥꯔꯛꯂꯝꯃꯤ꯫ "ꯏꯔꯦꯜ, ꯀꯩꯒꯤꯅꯣ ꯑꯗꯨꯝꯅ ꯑꯩꯉꯣꯟꯗ ꯍꯥꯏꯔꯤꯕꯅꯣ? ꯑꯩꯁꯨ ꯃꯥꯕꯨ ꯌꯥꯝꯅ ꯅꯨꯡꯁꯤ, ꯑꯗꯨꯕꯨ ꯑꯩꯈꯣꯏ ꯑꯅꯤꯒꯤ ꯂꯥꯏꯕꯛꯇ ꯊꯨꯡꯅꯧ ꯍꯥꯏꯅ ꯏꯁꯣꯔ ꯃꯥꯅ ꯇꯝꯕꯤꯔꯝꯗ꯭ꯔꯕ ꯃꯥꯜꯂꯦ꯫ ꯏꯔꯦꯜ, ꯅꯪꯅ ꯑꯗꯨꯝꯅ ꯂꯥꯟꯅ ꯂꯧꯗꯣꯏ ꯑꯣꯏꯔꯒꯗꯤ ꯑꯩ ꯋꯥꯁꯦ ꯍꯥꯏꯔꯒꯦ ꯏꯔꯦꯜ꯫ ꯑꯩꯁꯨ ꯅꯈꯣꯏꯒꯨꯝꯅ ꯌꯥꯝꯅ ꯍꯤꯡꯅꯤꯡꯉꯤ, ꯑꯗꯨꯕꯨ ꯃꯃꯥ ꯃꯄꯣꯛꯇꯨꯗ ꯑꯩꯅ ꯀꯔꯤ ꯀꯔꯝꯕ ꯄꯥꯞꯀꯤ ꯃꯍꯩ ꯇꯧꯔꯨꯔꯕꯅꯣ ꯈꯪꯗꯦ꯫ ꯍꯟꯗꯛꯃꯨꯛꯀꯤ ꯃꯄꯣꯛꯁꯤꯗ ꯑꯁꯨꯛ ꯃꯄꯣꯛ ꯊꯤꯅ ꯄꯣꯛꯄꯤꯔꯝꯂꯤꯕ꯫ ꯏꯔꯦꯜ, ꯑꯩꯁꯦ ꯅꯈꯣꯏ ꯃꯌꯥꯝꯕꯨ ꯊꯥꯗꯣꯛꯇꯨꯅ ꯆꯠꯀꯗꯒꯤ ꯉꯥꯏꯗꯨꯅ ꯂꯩꯔꯝꯃꯦ꯫" ꯉꯁꯥꯏ ꯃꯈꯩ ꯃꯊꯣꯡ ꯃꯔꯝ ꯆꯥꯗ ꯄꯪꯁꯥꯎꯗ ꯁꯥꯎꯒꯠꯇꯨꯅ ꯂꯩꯔꯝꯕ ꯅꯨꯄꯥꯗꯨꯁꯨ ꯁꯤꯂꯩꯃꯒꯤ ꯋꯥꯁꯤꯡꯗꯨ ꯉꯛꯅ ꯍꯪꯂꯛꯂꯝꯃꯤ꯫ "ꯁꯤꯂꯩꯃ, ꯀꯩꯅꯣ? ꯀꯩꯅꯣ ꯅꯪꯅ ꯍꯥꯏꯔꯤ ꯃꯌꯥꯝꯁꯤꯕꯣ? ꯑꯩ ꯒ꯭ꯌꯥꯟ ꯇꯥꯗ꯭ꯔꯦ꯫" "ꯁꯤꯂꯩꯃ, ꯏꯔꯦꯜ, ꯑꯩꯁꯦ ꯂꯪꯁ ꯀꯦꯟꯁꯔꯅ ꯅꯥꯔꯝꯃꯤꯅꯦ꯫ ꯍꯧꯖꯤꯛꯇꯤ ꯀꯅꯥꯃꯠꯇꯅ ꯑꯩꯒꯤ ꯄꯨꯟꯁꯤꯕꯨ ꯀꯟꯕ ꯉꯝꯂꯔꯣꯏꯌꯦ꯫ ꯑꯔꯣꯏꯕꯒꯤ ꯃꯤꯀꯨꯞꯇꯣ ꯉꯁꯤꯗꯤ ꯌꯧꯔꯦ꯫" ꯑꯁꯤ ꯍꯥꯏꯗꯨꯅ ꯁꯤꯂꯩꯃ ꯀꯞꯇꯨꯅ ꯂꯩꯈ꯭ꯔꯦ꯫ ꯏꯔꯦꯜꯁꯨ ꯋꯥꯗꯨ ꯇꯥꯕꯗ ꯇꯨꯖꯨꯡꯈꯤꯕ ꯈꯪꯍꯧꯗꯦ꯫ ꯃꯈꯨꯠꯇ ꯄꯥꯏꯔꯤꯕ ꯐꯣꯟ ꯑꯗꯨ ꯅꯥꯟꯊꯈꯤꯕꯁꯨ ꯈꯪꯍꯧꯗꯦ꯫ ꯋꯤꯜꯕꯔ ꯅꯨꯡꯁꯤꯕꯤ ꯗꯥꯏꯔꯤ ꯑꯗꯨ ꯃꯥꯒꯤ ꯊꯃꯣꯏꯒꯤ ꯅꯨꯡꯁꯤꯕꯤ, ꯊꯋꯥꯏꯒꯤ ꯃꯕꯦꯝꯃꯅ ꯏꯔꯝꯂꯤꯕ ꯊꯃꯣꯏꯒꯤ ꯋꯥꯔꯣꯜꯁꯤꯡ ꯑꯗꯨ ꯄꯥꯕ ꯂꯣꯏꯔꯗꯨꯅ ꯗꯥꯏꯔꯤ ꯑꯗꯨ ꯐꯠ ꯈꯨꯝꯖꯤꯟꯗꯨꯅ ꯃꯄꯤꯔꯥ ꯆꯦꯠꯅ ꯇꯦꯕꯜꯗꯨꯗ ꯊꯝꯂꯤ꯫ ꯇꯦꯕꯜꯗꯨꯗ ꯊꯝꯂꯤꯕ ꯒꯥꯔꯤꯁꯣ ꯑꯗꯨ ꯇꯥꯞ ꯂꯧꯗꯨꯅ ꯆꯦꯟꯆꯠ ꯇꯧꯅ ꯊꯣꯛꯈ꯭ꯔꯦ꯫ ꯏꯔꯦꯜꯒ ꯃꯥꯏꯉꯧꯕꯤꯒꯁꯨ ꯀꯥꯗꯨꯗꯒꯤ ꯏꯐꯤꯡ ꯐꯤꯡꯅ ꯊꯣꯛꯈ꯭ꯔꯦ꯫ ꯑꯁꯣꯝꯗꯅꯤ ꯁꯤꯂꯩꯃ ꯃꯥꯒꯤ ꯃꯕꯨꯡꯒ ꯑꯃꯗꯤ ꯃꯥꯒꯤ ꯃꯃꯥ ꯕꯤꯅꯥꯒ ꯆꯪꯗꯅ ꯃꯈꯨꯠ ꯌꯦꯠ ꯑꯣꯏ ꯁꯝꯗꯨꯅ ꯏꯃꯨꯡꯂꯣꯝꯗꯒꯤ ꯃꯥꯡꯒꯣꯜ ꯑꯗꯣꯝꯗ ꯁꯝꯕꯤꯗꯨꯅ ꯄꯨꯊꯣꯔꯛꯏ꯫ ꯁꯤꯂꯩꯃ ꯊꯣꯡꯖꯤꯜ ꯑꯗꯨ ꯀꯥꯟꯊꯣꯔꯛꯄꯒ ꯃꯤꯠꯃꯥꯡꯗ ꯊꯃꯣꯏ ꯑꯃꯅ ꯃꯤꯠꯂꯨ ꯄꯤꯔꯥꯡ ꯁꯤꯟꯊꯅ ꯃꯉꯣꯟꯗ ꯃꯤꯠꯐꯝ ꯍꯣꯡꯗ ꯌꯦꯡꯗꯨꯅ ꯂꯩꯔꯝꯕꯗꯨ ꯎꯕꯗ ꯕꯤꯅꯥ ꯃꯆꯥꯕꯨ ꯁꯝꯅ ꯁꯝꯅ ꯋꯤꯜꯕꯔꯗ ꯌꯦꯡꯗꯨꯅ, "ꯏꯕꯨꯡꯉꯣ, ꯀꯅꯥ?" ꯋꯤꯜꯕꯔ ꯃꯄꯤ ꯑꯗꯨ ꯇꯩꯊꯣꯛꯇꯨꯅ, "ꯑꯩ, ꯃꯥꯒꯤ" ꯋꯥꯗꯨ ꯃꯈꯥ ꯇꯥꯕ ꯉꯝꯗ꯭ꯔꯦ꯫ ꯃꯕꯨꯡ ꯁꯛꯍꯦꯟ ꯃꯃꯥ ꯕꯤꯅꯥꯗꯨ ꯚꯥꯞ ꯇꯥꯔꯗꯨꯅ ꯀꯧꯁꯤꯟꯗꯨꯅ ꯆꯤꯌꯔ ꯑꯃꯗꯨꯗ ꯐꯝꯍꯜꯂꯤ꯫ ꯁꯤꯂꯩꯃꯁꯨ ꯐꯛꯇꯨꯗ ꯐꯝꯗꯨꯅ ꯃꯃꯥꯏ ꯑꯗꯨ ꯂꯨꯛꯊꯗꯨꯅ ꯇꯨꯃꯤꯟꯅ ꯂꯩꯔꯤ꯫ ꯌꯦꯡꯂꯤ ꯊꯃꯣꯏ ꯃꯥꯅ ꯀꯅꯥꯕꯨꯁꯨ ꯅꯨꯡꯁꯤꯕꯤ ꯃꯍꯥꯛꯇꯕꯨ ꯁꯛꯍꯦꯟꯅ꯫ ꯕꯤꯅꯥ ꯐꯨꯛ ꯍꯧꯒꯠꯇꯨꯅ ꯏꯃꯨꯡꯂꯣꯝꯗ ꯆꯪꯈꯤ꯫ ꯋꯤꯜꯕꯔ ꯁꯤꯂꯩꯃꯅ ꯐꯝꯂꯤꯕ ꯑꯗꯣꯝꯗ ꯈꯖꯤꯛ ꯆꯪꯁꯤꯟꯗꯨꯅ ꯃꯤꯠꯂꯨ ꯄꯤꯔꯥꯡ ꯏꯍꯧꯅ, "ꯕꯦꯝ, ꯀꯩꯅꯣ ꯅꯪꯅ ꯉꯁꯤ ꯇꯧꯔꯝꯂꯤꯕꯁꯦ? ꯍꯥꯏꯌꯨ, ꯕꯦꯝ, ꯑꯁꯨꯛ ꯀꯨꯏꯕ ꯃꯇꯝꯁꯦ ꯅꯪ ꯑꯩꯉꯣꯟꯗ ꯀꯔꯤꯒꯤ ꯊꯃꯣꯏꯒꯤ ꯑꯔꯣꯟꯕ ꯋꯥꯍꯩꯁꯤꯡ ꯑꯁꯤ ꯂꯣꯠꯇꯨꯅ ꯊꯝꯂꯤꯕꯅꯣ? ꯅꯪꯒꯤ ꯊꯃꯣꯏ ꯃꯁꯛ ꯈꯪꯂꯨꯗꯕ ꯑꯩꯁꯦ ꯑꯩꯒꯤ ꯕꯦꯝꯗ ꯌꯥꯝꯅ ꯂꯥꯟꯈ꯭ꯔꯦ꯫ ꯑꯩ ꯂꯥꯟꯈ꯭ꯔꯦ꯫ ꯑꯩ ꯌꯥꯝ ꯂꯥꯟꯖꯔꯦ, ꯕꯦꯝ꯫ ꯑꯩꯒꯤ ꯅꯨꯡꯁꯤꯕꯕꯨ ꯑꯗꯨꯛ ꯃꯒꯨꯟ ꯂꯩꯅ ꯊꯝꯕꯤꯔꯝꯂꯤꯕ ꯅꯪꯕꯨ, ꯅꯪ ꯌꯥꯎꯗꯅ ꯑꯩ ꯀꯔꯝꯅ ꯏꯗꯣꯝ ꯍꯤꯡꯗꯨꯅ ꯂꯩꯍꯧ ꯍꯥꯏꯕꯅꯣ, ꯕꯦꯝ? ꯑꯩ ꯉꯝꯃꯣꯏ꯫ ꯑꯩ ꯅꯪ ꯌꯥꯎꯗꯅ ꯍꯤꯡꯕ ꯉꯝꯃꯣꯏꯌꯦ, ꯕꯦꯝ꯫ ꯁꯦꯂꯩꯃ ꯄꯤꯗꯅ ꯊꯨꯝꯍꯠꯂꯕ ꯃꯤꯠꯁꯅꯥ ꯑꯅꯤꯗꯨꯅ ꯃꯥꯒꯤ ꯗꯥꯆꯧꯕꯨ ꯅꯨꯡꯁꯤꯅ ꯌꯦꯡꯖꯗꯨꯅ ꯍꯥꯏꯔꯛꯂꯝꯃꯤ, "ꯄꯨꯟꯁꯤ ꯆꯨꯞꯄ ꯅꯅꯥꯛꯇꯒꯤ ꯂꯥꯞꯅ ꯆꯠꯈ꯭ꯔꯕꯁꯨ, ꯑꯩꯒꯤ ꯁꯤꯔꯝꯗꯥꯏ ꯃꯤꯀꯨꯞ ꯐꯥꯎꯕꯗ ꯅꯪꯒꯤ ꯅꯨꯡꯁꯤꯕꯗꯤ ꯑꯗꯨꯃꯛ ꯂꯦꯡꯗꯅ ꯂꯩꯒꯅꯤ꯫ ꯑꯩꯒꯤ ꯊꯃꯣꯏ ꯅꯨꯡꯁꯤꯗ ꯅꯪꯒꯤ ꯅꯨꯡꯁꯤꯕꯕꯨ ꯑꯗꯨꯃꯛ ꯄꯨꯗꯨꯅ ꯆꯠꯂꯅꯤ꯫" ꯋꯥꯍꯩꯗꯨ ꯍꯥꯏꯅ ꯍꯥꯏꯅ ꯀꯞꯆꯔꯤ꯫ ꯋꯤꯜꯕꯔꯁꯨ ꯂꯦꯞꯄ ꯂꯩꯇ ꯁꯤꯟꯊꯔꯤ ꯃꯤꯠꯀꯤ ꯄꯤꯗꯨꯁꯨ꯫ ꯁꯦꯂꯩꯃ ꯁꯣꯔ ꯑꯗꯨ ꯋꯥꯡꯅ ꯋꯥꯡꯅ ꯍꯣꯟꯗꯨꯅ ꯌꯥꯝ ꯋꯥꯅ ꯋꯥꯍꯩ ꯈꯔ ꯍꯥꯏꯔꯝꯂꯝꯃꯤ꯫ "ꯗꯥꯆꯧ, ꯀꯔꯤꯒꯨꯝꯕ ꯃꯤꯀꯨꯞꯁꯤꯗ ꯑꯩꯅ ꯇꯥꯏꯕꯪꯄꯥꯟꯁꯤꯕꯨ ꯊꯥꯗꯣꯛꯇꯨꯅ ꯆꯠꯈꯤꯕ ꯇꯥꯔꯕ, ꯅꯪ ꯑꯩꯕꯨ ꯅꯤꯡꯁꯤꯡꯗꯨꯅ ꯂꯩꯒꯅꯨꯀꯣ꯫ ꯑꯩꯒꯤ ꯊꯋꯥꯏꯁꯤꯅ ꯂꯩꯔꯝꯂꯦꯟꯗꯒꯤ ꯅꯪꯒꯤ ꯃꯩꯆꯥꯛꯇꯨꯕꯨ ꯌꯥꯝ ꯋꯥꯅ ꯌꯦꯡꯗꯨꯅ ꯂꯩꯒꯅꯤ꯫ ꯗꯥꯆꯧ, ꯑꯔꯣꯏꯕ ꯑꯣꯏꯅ ꯍꯥꯏꯖꯔꯤ, ꯅꯪ ꯑꯩꯕꯨ ꯀꯥꯎꯊꯣꯛꯂꯣ꯫ ꯄꯨꯛꯅꯤꯡꯅ ꯈꯣꯏꯗꯥꯖꯕꯤ ꯅꯨꯄꯤ ꯑꯃꯒ ꯂꯨꯍꯣꯡꯗꯨꯅ ꯅꯨꯡꯉꯥꯏ ꯌꯥꯏ ꯌꯥꯏꯐꯅ ꯄꯥꯟꯕ ꯑꯣꯏꯌꯨꯀꯣ꯫" ꯋꯥꯍꯩ ꯑꯗꯨꯅ ꯂꯣꯏꯈ꯭ꯔꯦ ꯄꯨꯝꯅꯃꯛ꯫ ꯅꯨꯡꯁꯤꯕꯒꯤ ꯆꯦꯕꯥꯡꯁꯨ ꯄꯨꯗꯨꯅ ꯆꯠꯈ꯭ꯔꯦ꯫ ꯑꯁꯤꯕ ꯀꯧꯕ ꯃꯥꯒꯤ ꯈꯨꯌꯥꯠꯇ ꯎꯝꯗꯨꯅ ꯄꯨꯕꯤꯈ꯭ꯔꯦ ꯅꯨꯡꯁꯤꯕꯤ ꯂꯥꯏꯔꯦꯝꯕꯤ ꯃꯥꯕꯨ꯫ ꯁꯤꯂꯩꯃ ꯃꯤꯠꯂꯨ ꯑꯅꯤꯗꯨꯅ ꯅꯨꯡꯁꯤꯅ ꯃꯥꯒꯤ ꯗꯥꯆꯧꯗ ꯌꯥꯝꯅ ꯃꯨꯟꯅ ꯌꯦꯡꯂꯤ꯫ ꯋꯤꯜꯕꯔꯁꯨ ꯃꯄꯤꯔꯥ ꯆꯦꯟꯅ ꯁꯤꯂꯩꯃꯒꯤ ꯃꯈꯨꯠꯇꯨ ꯄꯥꯏꯗꯨꯅ ꯈꯖꯤꯛ ꯂꯦꯡꯉꯨꯕꯅꯤ꯫ ꯂꯩꯃꯥꯏꯗ ꯈꯪꯍꯥꯏ ꯍꯥꯏꯊꯔꯛꯏ꯫ ꯋꯤꯜꯕꯔ ꯈꯣꯟꯖꯦꯜ ꯀꯜꯂꯞ ꯇꯧꯅ, "ꯕꯦꯕ, ꯕꯦꯕ, ꯅꯪ ꯀꯩꯗꯧꯔꯒꯦ? ꯁꯦ, ꯍꯥꯏꯌꯨꯕ, ꯕꯦꯕ, ꯀꯅꯥ ꯀꯅꯥ ꯂꯩꯒꯦ? ꯑꯩꯒꯤ ꯕꯦꯕꯒꯤ ꯊꯋꯥꯏꯕꯨ ꯑꯃꯨꯛꯇ ꯀꯟꯕꯤꯌꯨ꯫ ꯕꯦꯕ, ꯅꯪꯕꯨ ꯑꯩꯕꯨ ꯊꯥꯗꯣꯛꯇꯨꯅ ꯆꯠꯂꯕꯣ? ꯁꯦ, ꯗꯥꯆꯧ ꯅꯪꯕꯨ ꯂꯧꯕ ꯂꯥꯛꯂꯤꯕꯅꯦ꯫ ꯁꯦ, ꯍꯧꯒꯠꯂꯣ, ꯆꯠꯁꯦ, ꯆꯠꯁꯦ, ꯍꯧꯒꯠꯂꯣ, ꯁꯦ, ꯍꯧꯒꯠꯂꯣ꯫" ꯑꯣꯏꯍꯧꯔꯕꯔꯥ ꯃꯩꯆꯥꯛꯀꯤ ꯃꯤꯅꯣꯛ, ꯄꯨꯟꯁꯤꯒꯤ ꯆꯩꯍꯧꯗ ꯄꯟꯊꯨꯡꯅ ꯄꯣꯠꯂꯣꯏꯐꯝ ꯄꯤꯔꯥꯡꯒꯤ ꯈꯨꯗꯣꯜ ꯇꯝꯕꯤꯔꯝꯂꯦ꯫ ꯅꯨꯄꯥ ꯃꯥꯒꯤ ꯄꯨꯟꯁꯤꯗ ꯅꯨꯡꯁꯤ ꯈꯨꯗꯣꯜ ꯑꯣꯏꯅ ꯃꯃꯥ ꯕꯤꯅꯥ ꯑꯃꯗꯤ ꯃꯕꯨꯡ ꯁꯛꯍꯦꯟ ꯏꯄꯥ ꯄꯥꯈꯠꯅ ꯏꯃꯨꯡꯂꯣꯝꯗꯒꯤ ꯆꯦꯟꯊꯣꯔꯛꯏ꯫ ꯃꯆꯥꯒꯤ ꯑꯔꯣꯏꯕ ꯃꯤꯀꯨꯞꯅ ꯂꯣꯏꯈ꯭ꯔꯕꯗ ꯊꯤꯡꯕ ꯉꯝꯗ꯭ꯔꯕ ꯄꯤꯔꯥꯡꯗꯨ ꯂꯦꯞꯄ ꯂꯩꯇ ꯁꯤꯟꯊꯔꯛꯏ ꯕꯤꯅꯥ꯫ ꯁꯛꯍꯦꯟ ꯃꯆꯟ ꯃꯆꯟꯅꯨꯄꯤꯕꯨ ꯀꯣꯡꯒꯠꯇꯨꯅ ꯀꯞꯅ ꯀꯞꯅ, "ꯏꯆꯟꯇꯣꯝꯕꯤ, ꯁꯦ ꯍꯧꯒꯠꯂꯣ, ꯍꯧꯒꯠꯂꯣ꯫ ꯅꯪ ꯇꯥꯆꯧꯅ ꯀꯧꯕꯁꯦ ꯇꯥꯗ꯭ꯔꯕꯣ? ꯑꯩꯈꯣꯏ ꯃꯌꯥꯝꯕꯨ ꯋꯥꯔꯧꯗꯨꯅ ꯆꯠꯈ꯭ꯔꯦ꯫ ꯏꯆꯟꯕꯨ ꯑꯃꯨꯛꯇ ꯈꯥꯝꯕꯤꯌꯨ, ꯏꯃꯥ꯫ ꯏꯆꯟ ꯇꯣꯝꯕꯤꯁꯦ, ꯏꯆꯥ ꯊꯣꯏꯅ ꯅꯃꯥ ꯑꯩꯕꯨ ꯋꯥꯔꯧꯗꯨꯅ ꯆꯠꯂꯕ꯭ꯔꯣ? ꯁꯦ, ꯍꯥꯏꯌꯣ꯫ ꯅꯃꯥ ꯑꯩꯕꯨ ꯋꯥꯔꯧꯗꯨꯅ ꯆꯠꯂꯕ꯭ꯔꯣ? ꯍꯦ ꯅꯣꯡꯗꯝꯕ, ꯅꯍꯥꯛꯀꯤ ꯀꯔꯝꯕ ꯆꯥꯡꯌꯦꯡꯅꯣ? ꯂꯨꯈ꯭ꯔꯥꯕꯤ ꯃꯃꯥ ꯑꯩꯒꯤ ꯏꯐꯝꯗ ꯇꯧꯔꯤꯕ ꯆꯥꯡꯌꯦꯡꯁꯤꯕꯣ? ꯏꯆꯟ, ꯏꯆꯟ ꯇꯣꯝꯕꯤ, ꯅꯪꯕꯨ ꯌꯥꯝꯅ ꯋꯥꯔꯕ꯭ꯔꯅꯦ? ꯅꯪꯕꯨ ꯄꯨꯟꯁꯤ ꯆꯨꯞꯄꯒꯤ ꯄꯣꯊꯥꯔꯒꯦ ꯈꯟꯅ ꯎꯏꯁꯤꯟꯈ꯭ꯔꯕ ꯏꯆꯟꯒꯤ ꯃꯤꯠꯂꯨ ꯑꯅꯤꯁꯦ? ꯏꯆꯟ ꯇꯣꯝꯕꯤ, ꯅꯪꯒꯤ ꯅꯕꯨꯡ ꯑꯩꯕꯨ ꯋꯥꯔꯧꯒꯅꯨꯀꯣ꯫ ꯅꯕꯨꯡꯅ ꯏꯆꯟꯕꯨ ꯈꯟꯕ ꯉꯝꯍꯧꯗ꯭ꯔꯦ꯫" ꯋꯤꯜꯕꯔ ꯑꯔꯣꯏꯕ ꯑꯣꯏꯅ ꯃꯥꯒꯤ ꯅꯨꯡꯁꯤꯕꯤ ꯅꯨꯡꯁꯤꯅ ꯌꯦꯡꯖꯗꯨꯅ ꯍꯥꯏꯔꯛꯂꯝꯃꯤ꯫ "ꯕꯦꯕ, ꯀꯩꯒꯤꯅꯣ ꯑꯗꯨꯛ ꯃꯒꯨꯟ ꯂꯩꯅ ꯑꯩꯒꯤ ꯅꯨꯡꯁꯤꯕꯕꯨ ꯄꯣꯛꯈꯤꯕꯅꯣ? ꯑꯩꯒꯤ ꯅꯨꯡꯁꯤꯕꯕꯨ꯫ ꯗꯥꯆꯥꯎ, ꯅꯪ ꯌꯥꯎꯗꯅ ꯍꯤꯡꯕ ꯉꯝꯃꯣꯏꯌꯦ꯫ ꯕꯦꯝ, ꯅꯨꯡꯁꯤꯌꯦ꯫ ꯑꯩ ꯅꯪꯕꯨ ꯌꯥꯝ ꯅꯨꯡꯁꯤꯌꯦ꯫ ꯅꯪꯗꯤ ꯑꯩꯒꯤ ꯊꯋꯥꯏꯒꯤ ꯃꯕꯦꯝꯅꯦ, ꯊꯃꯣꯏꯒꯤ ꯅꯨꯡꯁꯤꯕꯤꯅꯦ꯫ ꯄꯨꯝꯅꯃꯛ ꯅꯪꯇꯅ ꯏꯍꯦꯟ ꯍꯦꯜꯂꯦ ꯈꯟꯅ ꯅꯪꯕꯨ ꯊꯃꯣꯏ ꯁꯦꯡꯅ ꯅꯨꯡꯁꯤꯖꯕꯅꯦ꯫ ꯅꯪꯗꯤ ꯑꯩꯒꯤ ꯊꯃꯣꯏꯒꯤ ꯂꯥꯏꯔꯦꯝꯕꯤꯅꯦ, ꯕꯦꯝ꯫ ꯄꯥꯛꯂꯕ ꯏꯄꯥꯛꯇꯨꯗ ꯅꯪꯕꯨ ꯊꯦꯡꯅꯔꯨꯕꯒꯤ ꯄꯨꯟꯁꯤꯒꯤ ꯑꯔꯣꯏꯕ ꯁꯩꯍꯧꯁꯤꯗ ꯅꯨꯡꯁꯤ ꯈꯨꯗꯣꯜ ꯑꯣꯏꯅ ꯄꯤꯔꯝꯕꯅꯤ꯫ ꯃꯩꯆꯥꯛꯀꯤ ꯃꯤꯅꯣꯛ, ꯄꯤꯔꯥꯡꯒꯤ ꯈꯨꯗꯣꯜ꯫ ꯄꯥꯛꯂꯕ ꯏꯄꯥꯛꯇꯨꯗ ꯍꯥꯏꯔꯤꯕ ꯏꯄꯤꯁꯣꯗ ꯅꯥꯏꯕ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤꯕꯨ ꯍꯧꯕꯗꯒꯤ ꯂꯣꯏꯕ ꯐꯥꯎꯕ ꯇꯥꯕꯤꯔꯛꯂꯤꯕ ꯏꯆꯤꯜ ꯏꯅꯥꯎ ꯈ꯭ꯋꯥꯏ ꯄꯨꯝꯅꯃꯛꯄꯨ ꯅꯔꯦꯇꯔ ꯊꯣꯏꯕꯤ ꯃꯉꯥꯡꯅ ꯏꯀꯣꯛ ꯅꯣꯟꯅ ꯈꯨꯔꯨꯝꯖꯔꯤ꯫ ꯀꯔꯤꯒꯨꯝꯕ ꯅꯔꯦꯇꯔ ꯑꯩꯍꯥꯛꯅ ꯄꯥꯊꯣꯛꯆꯕ ꯃꯇꯝꯗ ꯁꯣꯏꯈꯤ ꯂꯥꯟꯈꯤ ꯌꯥꯎꯈ꯭ꯔꯕꯁꯨ ꯃꯌꯥꯝꯅ ꯄꯨꯛꯆꯦꯜ ꯆꯥꯎꯅ ꯉꯥꯛꯄꯤꯔꯝꯃꯨ ꯍꯥꯏꯖꯔꯤ꯫